ꯃꯅꯤꯄꯨꯔꯗ ꯍꯧꯈꯤꯕ ꯆꯍꯤ 2 ꯃꯈꯥꯏ ꯍꯦꯜꯂꯕ, ꯆꯍꯤ 3 ꯃꯄꯨꯡ ꯐꯥꯖꯤꯜꯂꯛꯀꯗꯧꯔꯕ ꯐꯨꯔꯨꯞ ꯑꯅꯤꯒꯤ ꯃꯔꯛꯇ ꯊꯣꯛꯈꯤꯕ ꯀ꯭ꯔꯥꯏꯁꯤꯁ ꯑꯁꯤꯅ ꯃꯔꯝ ꯑꯣꯏꯔꯒ ꯍꯧꯖꯤꯛ ꯍꯧꯖꯤꯛ ꯂꯩꯔꯤꯕ ꯃꯅꯤꯄꯨꯔꯒꯤ ꯑꯄꯨꯟꯕꯒꯤ ꯁꯛꯇꯝꯗ ꯂꯥꯛꯏꯕ ꯃꯩ ꯆꯤꯡꯕꯗꯧꯅ ꯇꯧꯔꯤꯕ ꯐꯤꯕꯝ ꯑꯁꯤꯗ ꯑꯩꯈꯣꯏ ꯏꯟꯀ꯭ꯂꯨꯁꯤꯞ ꯑꯣꯏꯕ ꯑꯄꯨꯟꯕꯒꯤ ꯑꯣꯏꯕ ꯋꯥꯈꯜꯂꯣꯟ ꯑꯃ ꯁꯥꯒꯠꯇꯨꯅ ꯃꯅꯤꯄꯨꯔꯒꯤ ꯑꯄꯨꯟꯕꯒꯤ ꯁꯛꯇꯝ ꯉꯥꯛꯅꯅꯕ ꯍꯣꯠꯅꯕ ꯑꯃꯗꯤ ꯂꯩꯔꯤꯕ ꯁꯤꯆꯨꯋꯦꯁꯟꯁꯤꯗ ꯑꯩꯈꯣꯏ ꯃꯇꯧ ꯀꯔꯝꯅ ꯔꯦꯁꯇꯣꯔꯦꯁꯟ, ꯄꯤꯁ ꯔꯦꯁꯇꯣꯔ ꯇꯧꯒꯗꯒꯦ ꯍꯥꯏꯕ ꯋꯥꯈꯜꯂꯣꯟ ꯁ꯭ꯋꯥꯏꯁꯤꯗ ꯃꯄꯨꯡ ꯑꯣꯏꯅ ꯊꯝꯖꯔꯀꯥꯟꯗ ꯉꯁꯤꯒꯤ ꯊꯧꯔꯝ ꯑꯁꯤ ꯄꯥꯡꯊꯣꯛꯆꯕꯅꯤ꯫ ꯂꯣꯏꯅꯅ ꯊꯧꯔꯝ ꯑꯁꯤꯒꯤ, ꯉꯁꯤ ꯄꯥꯡꯊꯣꯛꯆꯔꯤꯕ ꯊꯧꯔꯝ ꯑꯁꯤꯒꯤ ꯄ꯭ꯔꯤꯁꯥꯏꯠ ꯇꯧꯕꯤꯅꯅꯕ ꯑꯍꯥꯟꯕꯗ ꯀꯧꯁꯤꯟꯖꯒꯦ ꯏꯀꯥꯏ ꯈꯨꯝꯅꯖꯔꯤꯕ Federation of Civil Society Organisations, ꯐꯣꯛꯁ ꯃꯅꯤꯄꯨꯔꯒꯤ ꯑꯦꯛꯇꯤꯡ ꯄ꯭ꯔꯁꯤꯗꯦꯟ ꯏꯌꯥꯝꯕ BM ꯌꯥꯏꯃ ꯁꯥꯕꯨ ꯗꯥꯏꯁꯇ ꯂꯦꯡꯁꯤꯟꯕꯤꯅꯕ ꯅꯣꯜꯂꯨꯛꯆꯔꯤ꯫ ꯂꯣꯏꯅꯅ ꯑꯦꯀꯥꯗꯃꯤꯛ ꯗꯤꯁꯀꯣꯔꯁ ꯑꯁꯤꯒꯤ ꯃꯣꯗꯔꯦꯇꯔ ꯑꯣꯏꯕꯤꯒꯗꯕ ꯏꯀꯥꯏ ꯈꯨꯝꯅꯖꯔꯤꯕ ꯑꯣꯖꯥ W ꯅꯕꯀꯨꯃꯥꯔꯕꯨꯁꯨ ꯃꯣꯗꯔꯦꯇꯔꯒꯤ ꯐꯝꯂꯥꯡꯗ ꯂꯦꯡꯁꯤꯟꯕꯤꯅꯅꯕ ꯅꯣꯜꯂꯨꯛꯅ ꯅꯤꯡꯁꯤꯡꯖꯔꯤ꯫ ꯂꯣꯏꯅꯅ ꯉꯁꯤꯒꯤ ꯑꯦꯀꯥꯗꯃꯤꯛ ꯗꯤꯁꯀꯣꯔꯁ ꯑꯁꯤꯗ ꯔꯤꯁꯣꯔꯁ ꯄꯥꯔꯁꯟ ꯑꯣꯏꯅ ꯁꯔꯨꯛ ꯌꯥꯕꯤꯒꯗꯕ ꯊꯣꯏꯗꯣꯛ ꯊꯣꯏꯗꯣꯛꯅ ꯏꯀꯥꯏ ꯈꯨꯝꯅꯖꯔꯤꯕꯁꯤꯡ ꯑꯃꯨꯛꯇꯪ ꯍꯟꯅ ꯈꯪꯍꯟꯖꯒꯦ꯫ ꯑꯍꯥꯟꯕꯗ ꯑꯣꯖꯥ N Joykumar, Retired Professor, Department of History, Manipur University. ꯃꯊꯪꯗ ꯑꯣꯖꯥ ꯆꯣꯡꯊꯥꯝ ꯄ꯭ꯔꯤꯌꯣꯔꯟꯖꯟ, Retired Professor, Department of Economics, Manipur University. ꯂꯣꯏꯅꯅ ꯏꯀꯥꯏ ꯈꯨꯝꯅꯖꯔꯤꯕ ꯗꯥꯛꯇꯔ RK Nimai, retired IAS꯫ ꯍꯥꯏꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯤꯕꯁꯤꯡ ꯑꯁꯤꯅ ꯉꯁꯤꯒꯤ ꯔꯤꯁꯣꯔꯁ ꯄꯥꯔꯁꯟꯁꯤꯡ ꯑꯣꯏꯅ ꯁꯔꯨꯛ ꯌꯥꯕꯤꯒꯅꯤ꯫ ꯂꯣꯏꯅꯅ ꯀꯝꯃꯨꯅꯤꯇꯤ ꯂꯤꯗꯔꯁꯤꯡꯒꯤ ꯃꯔꯛꯇꯒꯤ ꯑꯩꯈꯣꯏꯅ ꯈꯟꯒꯠꯆꯔꯒ ꯊꯝꯖꯔꯤꯕ ꯋꯥꯉꯥꯡꯂꯣꯏꯁꯤꯡ ꯑꯃꯨꯛꯇꯪ ꯍꯟꯅ ꯃꯤꯌꯥꯝ ꯃꯐꯝꯗ ꯈꯪꯍꯟꯖꯒꯦ꯫ ꯑꯍꯥꯟꯕꯗ ꯑꯣꯖꯥ ꯗꯥꯛꯇꯔ ꯔꯍꯤꯖꯨꯗꯤꯟ ꯁꯦꯈ, ꯄ꯭ꯔꯤꯟꯁꯤꯄꯥꯜ, ꯃꯣꯏꯔꯥꯡ ꯀꯣꯂꯦꯖ꯫ ꯃꯊꯪꯗ ꯗꯥꯛꯇꯔ LS ꯐꯥꯎꯃꯩ, ꯆꯤꯌꯥꯔꯃꯦꯟ, ꯖꯦꯂꯤꯌꯥꯡꯔꯣꯡ ꯌꯨꯅꯤꯌꯟ, ꯏꯝꯐꯥꯜ ꯖꯣꯟ꯫ ꯃꯊꯪꯗ ꯁꯔ ꯇꯣ ꯑꯍꯥꯎꯀꯣꯝ, ꯄ꯭ꯔꯁꯤꯗꯦꯟ, ꯀꯣꯝ ꯌꯨꯅꯤꯌꯟ ꯃꯅꯤꯄꯨꯔ꯫ ꯃꯊꯪꯗ ꯖꯥꯏꯆꯦ ꯊꯥꯡꯆꯤꯟꯁꯝ ꯑꯦꯂꯥꯏꯁ ꯇꯣꯝꯕ, ꯄ꯭ꯔꯁꯤꯗꯦꯟ, ꯈꯥꯔꯝ ꯅꯥꯒꯥ ꯌꯨꯅꯤꯌꯟ ꯃꯅꯤꯄꯨꯔ꯫ ꯃꯊꯪꯗ CH ꯂꯥꯜꯄꯨ, ꯑꯦꯗꯚꯥꯏꯖꯔ, ꯑꯥꯏꯃꯣꯜ ꯇ꯭ꯔꯥꯏꯕ ꯌꯨꯅꯤꯌꯟ ꯃꯅꯤꯄꯨꯔ꯫ ꯃꯊꯪꯗ ꯃꯤꯁꯇꯔ ꯅꯦꯜꯁꯟ ꯆꯤꯟꯊꯨꯡ, ꯑꯦꯛꯖꯤꯀ꯭ꯌꯨꯇꯤꯚ ꯃꯦꯝꯕꯔ, FNCC꯫ ꯍꯥꯏꯔꯤꯕ ꯊꯣꯏꯗꯣꯏ ꯊꯣꯏꯅ ꯏꯀꯥꯏ ꯈꯨꯝꯅꯖꯔꯤꯕꯁꯤꯡ ꯑꯁꯤꯅ ꯀꯝꯃ꯭ꯌꯨꯅꯤꯇꯤ ꯂꯤꯗꯔꯁꯤꯡꯒꯤ ꯃꯍꯨꯠ ꯁꯤꯜꯂꯒ ꯋꯥ ꯉꯥꯡꯂꯣꯏ ꯑꯣꯏꯅ ꯁꯔꯨꯛ ꯌꯥꯕꯤꯒꯅꯤ꯫ ꯊꯧꯔꯝꯒꯤ ꯃꯈꯥ ꯆꯠꯊꯖꯔꯛꯄꯗ ꯏꯀꯥꯏ ꯈꯨꯝꯅꯖꯔꯤꯕ ꯑꯣꯖꯥ ꯍꯦꯃꯥꯝ ꯖꯨꯒꯤꯟꯗ꯭ꯔꯣ ꯃꯩꯇꯩꯅ ꯉꯁꯤꯒꯤ ꯊꯧꯔꯝ ꯑꯁꯤꯒꯤ ꯅꯨꯡꯒꯤ ꯑꯣꯏꯕ ꯋꯥꯔꯣꯜ ꯊꯝꯕꯤꯅꯅꯕ ꯅꯣꯜꯂꯨꯛꯆꯔꯤ꯫ ꯉꯁꯤꯒꯤ ꯍꯧꯖꯤꯛꯀꯤ ꯃꯇꯝ ꯑꯁꯤꯒꯤ ꯌꯥꯝꯅ ꯄ꯭ꯔꯦꯁꯤꯡ ꯅꯤꯗ ꯑꯣꯏꯔꯤꯕ ꯑꯗꯨꯒꯨꯝꯂꯕ ꯐꯤꯕꯝ ꯑꯁꯤꯗ One Day Academic Discourse on Normalization in Manipur ꯍꯥꯏꯕ ꯊꯤꯝ ꯑꯁꯤꯗ ꯑꯩꯈꯣꯏꯅ ꯑꯦꯛꯁꯄꯔꯠꯁꯤꯡ ꯀꯧꯖꯗꯨꯅ ꯁꯤꯟꯖ ꯂꯥꯡꯖꯔꯤꯕ ꯑꯁꯤꯗ ꯁꯔꯨꯛ ꯂꯦꯡꯕꯤꯔꯛꯂꯤꯕ ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ Good morning, everybody present here. ꯉꯁꯤꯒꯤ ꯊꯧꯔꯝ ꯑꯁꯤꯒꯤ ꯊꯧꯔꯝ ꯃꯄꯨ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ, BM ꯌꯥꯏꯃ ꯁꯍꯥ, ꯑꯦꯛꯇꯤꯡ ꯄ꯭ꯔꯦꯁꯤꯗꯦꯟꯠ, ꯐꯣꯛꯁ ꯃꯅꯤꯄꯨꯔ, ꯃꯣꯗꯔꯦꯇꯔ ꯑꯣꯏꯅ ꯂꯦꯡꯁꯤꯟꯕꯤꯔꯤꯕ W Nabakumar, Retired Professor, Department of Anthropology, MU, ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯔꯤꯁꯣꯔꯁ ꯄꯔꯁꯟ ꯑꯣꯏꯅ ꯂꯦꯡꯕꯤꯔꯛꯂꯤꯕ ꯅꯥꯎꯔꯦꯝ ꯖꯣꯏꯀꯨꯃꯥꯔ, Retired Professor, Department of History, Manipur University, CH Priyoranjan, Retired Professor, Department of Economics, MU, Y Rupachandra, Editor in Chief, Impact TV, ꯑꯣꯖꯥꯁꯤꯡ ꯑꯁꯤꯕꯨꯁꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯀꯝꯃ꯭ꯌꯨꯅꯤꯇꯤ ꯂꯤꯗꯔꯁꯤꯡ ꯑꯣꯏꯅ ꯂꯦꯡꯕꯤꯔꯛꯂꯕ ꯗꯥꯛꯇꯔ ꯔꯍꯌꯥꯖꯨꯗꯤꯟ ꯁꯦꯈ, ꯑꯦꯂꯥꯏꯁ ꯁꯥꯃꯨ, ꯄ꯭ꯔꯤꯟꯁꯤꯄꯥꯜ, ꯃꯣꯏꯔꯥꯡ ꯀꯣꯂꯦꯖ, ꯗꯥꯛꯇꯔ LS ꯐꯥꯎꯃꯩ, Zeliangrong Union, Imphal Zone, Serto Ahaukom, President, Kom Union Manipur, Jaiche Thangsinsam alias Tomba, President, Kharam Naga Union, Manipur, CH Lalpu Aimol, Advisor, Aimol Tribe Union Manipur, Mr. Nelson Chithung, Executive Member, FNCC, ꯍꯥꯏꯔꯤꯕ ꯑꯣꯖꯥꯁꯤꯡ ꯑꯁꯤꯕꯨꯁꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯂꯣꯏꯅꯅ ꯍꯥꯏꯔꯤꯕ ꯐꯪꯁꯟ ꯑꯁꯤꯕꯨ ꯃꯄꯨꯡ ꯐꯥꯅꯕꯗ ꯂꯦꯡꯕꯤꯔꯛꯂꯤꯕ ꯂꯨꯞꯁꯤꯡ ꯑꯃꯗꯤ ꯃꯦꯗꯤꯌꯥꯒꯤ ꯏꯆꯤꯟ ꯏꯅꯥꯎꯁꯤꯡ, IDPꯒꯤ ꯏꯆꯤꯟ ꯏꯅꯥꯎꯁꯤꯡ ꯑꯃꯗꯤ ꯑꯩꯅ ꯄꯟꯕꯗ ꯆꯤꯊꯧꯕ ꯈ꯭ꯋꯥꯏ ꯄꯨꯝꯅꯃꯛꯄꯨꯁꯨ ꯑꯃꯃꯝ ꯑꯣꯏꯅ ꯄꯟꯖꯗ꯭ꯔꯒꯁꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯉꯁꯤꯒꯤ ꯑꯦꯀꯥꯗꯃꯤꯛ ꯗꯤꯁꯀꯣꯔꯁ ꯑꯁꯤꯒ ꯃꯔꯤ ꯂꯩꯅꯅ ꯀꯔꯤꯒꯨꯝꯕ ꯋꯥꯐꯝ ꯈꯔ, ꯀꯤꯅꯣꯠꯀꯤ ꯑꯣꯏꯕ ꯋꯥꯔꯣꯜ ꯈꯔ ꯊꯝꯖꯒꯦ꯫ 2023ꯒꯤ ꯃꯦ 3ꯗꯒꯤ ꯂꯤꯁꯥꯡꯁꯤꯠꯅ ꯆꯠꯊꯔꯛꯂꯤꯕ ꯀꯥꯡꯂꯨꯞ ꯑꯅꯤꯒꯤ ꯑꯣꯏꯕ ꯃꯨꯛꯅꯕ ꯑꯁꯤꯅ ꯃꯔꯝ ꯑꯣꯏꯔꯒ ꯑꯄꯨꯟꯕ ꯃꯅꯤꯄꯨꯔ ꯈꯨꯟꯅꯥꯏꯗ ꯊꯦꯡꯅꯔꯤꯕ ꯆꯩꯊꯦꯡ ꯑꯃꯗꯤ ꯈꯨꯗꯣꯡꯆꯥꯗꯕ ꯀꯌꯥ ꯑꯁꯤ ꯃꯥꯡꯗ ꯊꯝꯖꯔꯒ, ꯂꯝꯗꯝ ꯑꯁꯤꯗ ꯃꯍꯧꯁꯥꯒꯨꯝ ꯄꯤꯁ ꯑꯦꯟ ꯅꯣꯔꯃꯦꯜꯁꯤ ꯑꯁꯤ ꯃꯇꯧ ꯀꯔꯝꯅ ꯑꯊꯨꯕꯗ ꯑꯃꯨꯛ ꯍꯟꯖꯤꯟꯍꯟꯕ ꯉꯝꯒꯗꯒꯦ ꯍꯥꯏꯕ ꯋꯥꯈꯜꯂꯣꯟꯗ ꯉꯁꯤꯒꯤ ꯊꯧꯔꯝ ꯑꯁꯤ ꯐꯣꯛꯁ ꯑꯃꯗꯤ ꯃꯁꯤꯒ ꯄꯨꯟꯅ ꯆꯠꯃꯤꯟꯅꯔꯤꯕ ꯂꯨꯞꯁꯤꯡꯅ ꯃꯄꯨꯡ ꯑꯣꯏꯅ ꯁꯤꯟꯖ ꯂꯥꯡꯖꯕꯅꯤ꯫ ꯊꯣꯛꯍꯟꯅꯤꯡꯗꯕ ꯀꯟꯐ꯭ꯂꯤꯛ ꯑꯃ ꯊꯣꯛꯈ꯭ꯔꯦ, ꯑꯗꯨꯕꯨ ꯃꯁꯤꯒꯤ ꯋꯥꯔꯣꯏꯁꯤꯟ ꯑꯃ ꯄꯨꯔꯛꯄ ꯍꯥꯏꯕꯁꯤꯗꯤ ꯑꯩꯈꯣꯏ ꯄꯨꯝꯅꯃꯛꯀꯤ ꯅꯥꯟꯊꯣꯛꯄ ꯌꯥꯗ꯭ꯔꯕ ꯊꯧꯗꯥꯡꯅꯤ꯫ ꯀꯟꯐ꯭ꯂꯤꯛ ꯑꯃꯒꯤ ꯋꯥꯔꯣꯏꯁꯤꯟ ꯄꯨꯔꯛꯄꯗ ꯗꯥꯏꯂꯣꯒ ꯑꯁꯤ ꯈ꯭ꯋꯥꯏꯗꯒꯤ ꯁꯝꯕ ꯑꯃꯗꯤ ꯑꯐꯕ ꯂꯝꯕꯤ ꯑꯃ ꯑꯣꯏꯅ ꯉꯁꯤ ꯐꯥꯎꯕ ꯂꯥꯛꯂꯤ꯫ ꯆꯍꯤ 3 ꯐꯥꯔꯛꯀꯗꯧꯔꯕ ꯀꯟꯐ꯭ꯂꯤꯛ ꯑꯁꯤ ꯂꯣꯏꯁꯤꯟꯒꯦ ꯍꯥꯏꯔꯒꯗꯤ ꯏꯟꯀ꯭ꯂꯨꯁꯤꯞ ꯑꯣꯏꯕ ꯄꯤꯁ ꯄ꯭ꯔꯣꯁꯦꯁ ꯆꯠꯊꯕ ꯅꯠꯇꯅ ꯈꯛ ꯑꯣꯏꯊꯣꯛꯂꯣꯏ꯫ ꯍꯛꯊꯦꯡꯅꯅ ꯀꯟꯐ꯭ꯂꯤꯛ ꯑꯁꯤꯅ ꯁꯣꯛꯍꯜꯂꯕ ꯃꯥꯏꯀꯩ ꯑꯅꯤꯒꯤ ꯂꯤꯗꯔꯁꯤꯡ ꯄꯨꯟꯅ ꯐꯝꯃꯤꯟꯅꯕ ꯑꯃꯗꯤ ꯇꯣꯏꯅ ꯄꯤꯁ ꯗꯥꯏꯂꯣꯒ ꯇꯧꯃꯤꯟꯅꯕꯅ ꯅꯣꯔꯃꯦꯜꯁꯤꯒꯤ ꯂꯝꯕꯤ ꯊꯤꯃꯤꯟꯅꯕ ꯃꯊꯧ ꯇꯥꯏ꯫ ꯃꯅꯤꯄꯨꯔꯗ ꯈꯨꯟꯗꯥꯃꯤꯟꯅꯔꯤꯕ ꯑꯩꯈꯣꯏ ꯐꯨꯔꯨꯞ ꯈꯨꯗꯤꯡꯃꯛꯅ ꯑꯩꯒꯤ ꯃꯥꯒꯤ ꯍꯥꯏꯕ ꯋꯥꯈꯜꯂꯣꯟ ꯊꯥꯗꯣꯛꯃꯤꯟꯅꯗꯨꯅ ꯑꯄꯨꯟꯕ ꯃꯅꯤꯄꯨꯔ ꯑꯃꯒꯤꯗꯃꯛ ꯑꯥꯏꯗꯤꯌꯥꯁ ꯑꯣꯐ ꯃꯅꯤꯄꯨꯔꯗ ꯃꯥꯏ ꯑꯣꯟꯁꯤꯟꯃꯤꯟꯅꯁꯤ ꯍꯥꯏꯕ ꯋꯥꯐꯝꯁꯤ ꯊꯝꯖꯔꯤ꯫ ꯄꯤꯁ ꯑꯦꯟ ꯅꯣꯔꯃꯦꯜꯁꯤꯒꯤ ꯃꯔꯨ ꯑꯣꯏꯕ ꯂꯚ, ꯐꯣꯔꯒꯦꯠ, ꯐꯣꯔꯒꯤꯞꯅꯦꯁ ꯍꯥꯏꯕ ꯑꯁꯤꯅ ꯃꯔꯝ ꯑꯣꯏꯍꯜꯂꯒ ꯅꯣꯔꯃꯦꯜꯁꯤ ꯄꯨꯔꯛꯅꯕ ꯑꯩꯈꯣꯏ ꯄꯨꯟꯅ ꯍꯣꯠꯅꯃꯤꯟꯅꯁꯤ꯫ IDPꯁꯤꯡꯅ ꯊꯦꯡꯅꯔꯤꯕ ꯈꯨꯗꯣꯡꯆꯥꯗꯕ ꯑꯃꯗꯤ ꯔꯤꯁꯦꯇꯜꯃꯦꯟꯒꯤ ꯄ꯭ꯔꯣꯄꯔ ꯄꯣꯂꯤꯁꯤ ꯌꯥꯎꯗꯕ ꯄꯤꯁ ꯄ꯭ꯔꯣꯁꯦꯁ ꯌꯥꯎꯗꯕ ꯄꯤꯁ ꯄ꯭ꯔꯣꯁꯦꯁ ꯑꯗꯨꯗꯤ ꯃꯄꯨꯡ ꯐꯥꯕ ꯄꯤꯁ ꯄ꯭ꯔꯣꯁꯦꯁ ꯈꯛ ꯑꯣꯏꯕ ꯌꯥꯔꯣꯏ꯫ ꯀꯟꯐ꯭ꯂꯤꯛ ꯑꯁꯤꯅ ꯍꯛꯊꯦꯡꯅꯅ ꯑꯋꯥꯕ ꯇꯥꯔꯤꯕ ꯑꯁꯤ IDPꯁꯤꯡꯅꯤ꯫ ꯃꯔꯝ ꯑꯗꯨꯅ ꯃꯈꯣꯏꯕꯨ ꯃꯍꯧꯁꯥꯒꯨꯝ ꯇꯪꯗꯨ ꯂꯩꯇꯥꯕ ꯄꯨꯟꯁꯤ ꯃꯍꯤꯡꯗ ꯍꯟꯖꯤꯟꯍꯟꯕ ꯉꯝꯂꯕ ꯀꯥꯟꯗꯇ ꯄꯤꯁ ꯄ꯭ꯔꯣꯁꯦꯁ ꯃꯄꯨꯡ ꯐꯥꯔꯦ ꯍꯥꯏꯅ ꯂꯧꯕ ꯌꯥꯏ꯫ ꯃꯈꯣꯏꯒꯤ ꯗꯥꯎꯟ ꯇꯔꯟ ꯆꯠꯂꯕ ꯏꯀꯅꯃꯤ ꯊꯨꯅ ꯐꯒꯠꯍꯟꯕ ꯆꯪꯏ꯫ ꯍꯤꯔꯝꯁꯤꯡ ꯑꯁꯤꯒꯤ ꯃꯇꯥꯡꯗ ꯇꯣꯈꯥꯏꯕ ꯋꯥꯈꯜꯂꯣꯟ ꯊꯥꯗꯣꯛꯅꯗꯨꯅ ꯂꯝꯗꯝ ꯑꯁꯤꯒꯤ ꯑꯈꯪ ꯑꯍꯩꯁꯤꯡ, CSOꯁꯤꯡ ꯑꯃꯗꯤ ꯒꯚꯔꯟꯃꯦꯟ ꯌꯥꯎꯅ ꯄꯨꯟꯅ ꯇꯥꯟꯅꯃꯤꯟꯅꯗꯨꯅ ꯅꯣꯔꯃꯦꯜꯁꯤ ꯍꯟꯖꯤꯟꯍꯟꯕꯒꯤ ꯊꯕꯛ ꯌꯥꯡꯁꯤꯟꯍꯟꯕ ꯃꯊꯧ ꯇꯥꯏ꯫ ꯉꯁꯤꯒꯤ ꯊꯧꯔꯝ ꯑꯁꯤ ꯃꯅꯤꯄꯨꯔꯗ ꯃꯍꯧꯁꯥꯒꯨꯝ ꯅꯨꯡꯁꯤ ꯆꯥꯟꯅꯕ ꯑꯃꯗꯤ ꯇꯪꯗꯨ ꯂꯩꯇꯥꯕ ꯄꯨꯔꯛꯅꯕ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛꯇ ꯂꯥꯛꯀꯗꯧꯔꯤꯕ ꯑꯅꯧꯕ ꯆꯍꯤꯒꯤ ꯄꯤꯁ ꯏꯟꯚꯥꯏꯇꯦꯁꯟ ꯄꯤꯖꯕꯅꯤ ꯍꯥꯏꯅ ꯂꯧꯕꯤꯅꯕ ꯐꯣꯛꯁꯀꯤ ꯃꯥꯏꯀꯩꯗꯒꯤ ꯅꯣꯜꯂꯨꯛꯅ ꯊꯝꯖꯔꯤ꯫ Thank you all. ꯊꯥꯒꯠꯆꯔꯤ꯫ ꯄꯥꯡꯊꯣꯛꯆꯔꯤꯕ ꯑꯦꯀꯥꯗꯃꯤꯛ ꯗꯤꯁꯀꯣꯔꯁ ꯑꯁꯤꯒꯤ ꯇꯔꯥꯝꯅ ꯑꯣꯛꯄ ꯑꯃꯗꯤ ꯅꯨꯡꯒꯤ ꯑꯣꯏꯕ ꯋꯥꯐꯝ ꯃꯔꯤꯛ ꯆꯨꯝꯅ ꯊꯝꯕꯤꯈ꯭ꯔꯕ ꯃꯇꯨꯡꯁꯤꯗ ꯊꯧꯔꯝꯒꯤ ꯃꯈꯥ ꯆꯠꯊꯖꯔꯛꯄ ꯑꯣꯏꯅ ꯉꯥꯛꯄꯤꯒꯅꯤ꯫ ꯊꯧꯔꯝꯒꯤ ꯃꯔꯛ ꯊꯠꯅ ꯂꯦꯡꯕꯤꯔꯛꯏꯕ ꯃꯣꯗꯔꯦꯇꯔ ꯑꯃꯗꯤ ꯊꯧꯔꯝꯒꯤ ꯄ꯭ꯔꯤꯁꯥꯏꯠ ꯇꯧꯕꯤꯔꯤꯕ ꯄ꯭ꯔꯁꯤꯗꯦꯟ ꯑꯃꯗꯤ ꯔꯤꯁꯣꯔꯁ ꯄꯥꯔꯁꯟꯁꯤꯡꯗ ꯂꯦꯡꯌꯥꯟ ꯄ꯭ꯔꯖꯦꯟ ꯇꯧꯅꯅꯕꯒꯤ ꯇꯥꯟꯖꯥ ꯑꯗꯨ ꯂꯧꯖꯒꯦ꯫ ꯊꯥꯒꯠꯆꯔꯤ ꯃꯣꯗꯔꯦꯇꯔ ꯑꯃꯗꯤ ꯄ꯭ꯔꯁꯤꯗꯦꯟꯗ꯫ ꯂꯦꯡꯌꯥꯟ ꯈꯨꯗꯣꯜ ꯇꯝꯕꯤꯈ꯭ꯔꯕ ꯃꯇꯨꯡꯁꯤꯗꯤ ꯃꯈꯥ ꯇꯥꯔꯛꯄꯁꯤꯗꯤ ꯏꯀꯥꯏ ꯈꯨꯝꯅꯖꯔꯤꯕ ꯃꯣꯗꯔꯦꯇꯔꯗ ꯈꯨꯠꯁꯤꯟꯅꯖꯔꯤ꯫ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ Federation of Civil Societies, folks ꯍꯥꯏꯅ ꯈꯪꯅꯕ ꯑꯣꯔꯒꯅꯥꯏꯖꯦꯁꯟꯁꯤꯅ ꯁꯤꯟꯕꯤ ꯂꯥꯡꯕꯤꯔꯦ ꯍꯥꯏꯔꯒ ꯉꯁꯤ ꯗꯤꯁꯦꯝꯕꯔꯒꯤ ꯇꯥꯡ 29, ꯁꯣꯛ 2025 ꯅꯨꯃꯤꯠ ꯑꯁꯤꯗ ꯄꯥꯡꯊꯣꯛꯂꯤꯕ One Day Academic Discourse on Normalization in Manipur ꯍꯥꯏꯕ ꯍꯤꯔꯝꯁꯤꯗ ꯂꯦꯡꯕꯤꯔꯛꯂꯤꯕ ꯏꯀꯥꯏ ꯈꯨꯝꯅꯖꯔꯤꯕ ꯔꯤꯁꯣꯔꯁ ꯄꯔꯁꯟꯁꯤꯡ, ꯑꯗꯨꯒ ꯀꯝꯃꯨꯅꯤꯇꯤꯁꯤꯡꯒꯤ ꯂꯤꯗꯔꯁꯤꯡ, ꯑꯗꯨꯒ ꯂꯣꯏꯅ ꯂꯣꯏꯅꯅ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯦꯝꯕꯔꯁꯤꯡ ꯄꯨꯝꯅꯃꯛꯄꯨ ꯑꯍꯥꯟꯕꯃꯛꯇꯗ ꯑꯩꯅ ꯃꯣꯗꯔꯦꯇꯔ ꯑꯃ ꯑꯣꯏꯅ ꯇꯔꯥꯝꯅ ꯑꯣꯛꯆꯔꯤ꯫ ꯑꯗꯨꯒ ꯉꯁꯤꯒꯤ ꯑꯁꯤꯒꯨꯝꯕ ꯑꯦꯀꯥꯗꯃꯤꯛ ꯗꯤꯁꯀꯣꯔꯁ ꯑꯁꯤꯗ ꯈꯟꯅ ꯅꯩꯅꯒꯗꯕ ꯋꯥꯐꯝꯒꯤ ꯅꯨꯡꯒꯤ ꯑꯣꯏꯕ ꯋꯥꯐꯝꯗꯤ ꯉꯁꯥꯏ ꯑꯩꯈꯣꯏ ꯃꯥꯡꯗꯁꯨ ꯇꯥꯛꯄꯤꯈ꯭ꯔꯦ, ꯑꯗꯨꯕꯨ ꯑꯩꯅ ꯔꯤꯁꯣꯔꯁ ꯄꯔꯁꯟꯁꯤꯡꯅ ꯉꯥꯡꯕꯤꯒꯗꯕ ꯇꯣꯄꯤꯛꯁꯤꯡꯗꯨꯒ ꯂꯣꯏꯅꯅ ꯔꯤꯁꯣꯔꯁ ꯄꯔꯁꯟꯁꯤꯡꯒꯤ ꯃꯤꯡ ꯑꯃꯗꯤ ꯀꯝꯃꯨꯅꯤꯇꯤ ꯂꯤꯗꯔꯁꯤꯡꯒꯤ ꯃꯤꯡꯗꯨ ꯃꯤꯌꯥꯝꯗ ꯑꯃꯨꯛ ꯍꯟꯅ ꯈꯪꯍꯟꯖꯅꯕꯒꯤ ꯇꯥꯟꯖꯥ ꯑꯗꯨ ꯂꯧꯖꯒꯦ꯫ ꯑꯗꯨ ꯄꯤꯔꯝꯃꯨ꯫ ꯑꯗꯨꯒ ꯑꯩꯈꯣꯏ ꯁꯤꯒꯤ ꯊꯧꯔꯝꯁꯤꯒꯤ ꯀꯧꯈꯠꯂ ꯇꯧꯔꯁꯦ, ꯑꯗꯨꯅ ꯐꯠꯇ꯭ꯔꯣ? ꯀꯧꯈꯠꯂꯒ ꯑꯃꯃꯝ ꯀꯧꯈꯠꯂ ꯇꯧꯔꯁꯦ꯫ ꯑꯗꯨꯒ ꯑꯍꯥꯟꯕꯃꯛꯇꯗ ꯑꯩ, ꯑꯗꯨꯅ ꯑꯍꯥꯟꯕꯃꯛꯇꯗ ꯑꯩ ꯉꯁꯤꯒꯤ ꯑꯁꯤꯒꯨꯝꯕ ꯊꯧꯔꯝꯁꯤꯗ ꯔꯤꯁꯣꯔꯁ ꯄꯔꯁꯟꯁꯤꯡꯁꯤ ꯑꯃꯃꯝꯇ ꯑꯣꯏꯅ ꯀꯧꯈꯠꯆꯔꯒ ꯑꯩꯈꯣꯏꯒꯤ ꯂꯦꯡꯌꯥꯟ ꯐꯤ ꯈꯨꯗꯣꯜ ꯇꯝꯅꯕꯒꯤ ꯈꯨꯗꯣꯡꯆꯥꯕꯗꯨ ꯂꯧꯖꯒꯦ꯫ ꯑꯍꯥꯟꯕꯃꯛꯇꯗ ꯀꯧꯁꯤꯟꯖꯔꯤ, ꯏꯀꯥꯏ ꯈꯨꯝꯅꯖꯔꯤꯕ ꯄ꯭ꯔꯣꯐꯦꯁꯔ ꯅꯥꯎꯔꯦꯝ ꯖꯣꯏꯀꯨꯃꯥꯔ ꯂꯦꯡꯈꯠꯄꯤꯔꯛꯁꯤ ꯁ꯭ꯇꯦꯖ ꯃꯊꯛꯇ, ꯑꯗꯨꯒ ꯑꯣꯔꯒꯅꯥꯏꯖꯔꯁꯤꯡꯅ ꯑꯩꯈꯣꯏꯒꯤ ꯏꯀꯥꯏ ꯈꯨꯝꯅꯖꯔꯤꯕ ꯔꯤꯁꯣꯔꯁ ꯄꯔꯁꯟꯗ ꯂꯦꯡꯌꯥꯟ ꯐꯤ ꯈꯨꯗꯣꯜ ꯇꯝꯕꯤꯅꯕ ꯅꯤꯡꯁꯤꯡꯖꯔꯤ꯫ ꯁꯣꯝꯗ꯫ ꯑꯗꯨꯒ ꯃꯊꯪꯗ ꯀꯧꯁꯟꯖꯒꯦ, ꯏꯀꯥꯏ ꯈꯨꯝꯅꯖꯔꯤꯕ ꯄ꯭ꯔꯣꯐꯦꯁꯔ CH ꯄ꯭ꯔꯤꯌꯣꯔꯟꯖꯟ꯫ ꯑꯩꯈꯣꯏ, ꯑꯗꯨꯗꯤ ꯑꯩꯈꯣꯏ ꯏꯀꯥꯏ ꯈꯨꯝꯅꯖꯔꯤꯕ ꯗꯥꯛꯇꯔ RK ꯅꯤꯃꯥꯏ ꯃꯊꯛꯇ ꯂꯦꯡꯈꯠꯄꯤꯔꯛꯅꯕ ꯀꯧꯁꯟꯖꯔꯤ꯫ ꯑꯩꯈꯣꯏ ꯑꯣꯔꯒꯦꯅꯥꯏꯖꯔꯁꯤꯡꯅ ꯂꯦꯡꯌꯥꯟ ꯐꯤ ꯈꯨꯗꯣꯜ ꯇꯝꯕꯤꯅꯕ ꯅꯤꯡꯁꯤꯡꯖꯔꯤ꯫ ꯁꯣꯝꯗ ꯂꯦꯡꯖꯕ, RK ꯁꯣꯝꯗ ꯂꯦꯡꯖꯕ, ꯀꯦꯃꯦꯔꯥ ꯑꯃ ꯊꯤꯖ ꯇꯧ꯫ ꯃꯊꯪꯗ ꯀꯧꯁꯟꯖꯒꯦ ꯏꯀꯥꯏ ꯈꯨꯝꯅꯖꯔꯤꯕ ꯁ꯭ꯔꯤ Y ꯔꯨꯄꯆꯟꯗ꯭ꯔ꯫ ꯑꯩꯈꯣꯏ ꯏꯀꯥꯏ ꯈꯨꯝꯅꯖꯔꯤꯕ ꯄ꯭ꯔꯣꯐꯦꯁꯔ CH ꯄ꯭ꯔꯤꯌꯣꯔꯟꯖꯟ ꯑꯩꯈꯣꯏ ꯗꯥꯏꯁꯇ ꯂꯦꯡꯈꯠꯄꯤꯔꯛꯅꯕ ꯅꯤꯡꯁꯤꯡꯖꯔꯤ, ꯑꯗꯨꯒ ꯑꯣꯔꯒꯦꯅꯥꯏꯖꯔꯁꯤꯡꯅ ꯂꯦꯡꯌꯥꯟ ꯐꯤ ꯈꯨꯗꯣꯜ ꯇꯝꯕꯤꯅꯕ ꯅꯤꯡꯁꯤꯡꯖꯔꯤ꯫ ꯁꯤꯗ, ꯁꯤꯗ, ꯁꯤꯗ꯫ ꯃꯊꯪꯗ ꯀꯧꯁꯟꯖꯒꯦ ꯏꯀꯥꯏ ꯈꯨꯝꯅꯖꯔꯤꯕ ꯁ꯭ꯔꯤ Y ꯔꯨꯄꯆꯟꯗ꯭ꯔ꯫ ꯂꯦꯡꯈꯠꯄꯤꯔꯛꯁꯤ ꯗꯥꯏꯁꯇ, ꯑꯗꯨꯒ ꯑꯣꯔꯒꯦꯅꯥꯏꯖꯔꯁꯤꯡꯅ ꯂꯦꯡꯌꯥꯟ ꯐꯤ ꯈꯨꯗꯣꯜ ꯇꯝꯕꯤꯌꯨ꯫ ꯃꯊꯪꯗ ꯀꯝꯃꯨꯅꯤꯇꯤ ꯂꯤꯗꯔꯁꯤꯡꯒꯤ ꯃꯔꯛꯇꯒꯤ ꯑꯃꯨꯛ ꯀꯧꯁꯟꯖꯒꯦ꯫ ꯑꯍꯥꯟꯕꯃꯛꯇꯗ ꯀꯧꯁꯟꯖꯔꯤ ꯏꯀꯥꯏ ꯈꯨꯝꯅꯖꯔꯤꯕ ꯗꯣꯛꯇꯔ ꯔꯦꯍꯖꯨꯗꯤꯟ ꯁꯦꯈ ꯁꯃꯨ ꯗꯥꯏꯁꯇ ꯂꯦꯡꯈꯠꯄꯤꯔꯛꯅꯕ ꯀꯧꯁꯟꯖꯔꯤ꯫ ꯂꯦꯡꯌꯥꯟ ꯐꯤ ꯈꯨꯗꯣꯜ ꯇꯝꯕꯤꯁꯤ ꯑꯩꯈꯣꯏ ꯑꯣꯔꯒꯦꯅꯥꯏꯖꯔꯁꯤꯡꯅ꯫ ꯊꯝꯃꯣ, ꯊꯝꯃꯣ, ꯊꯝꯃꯣ꯫ ꯃꯊꯪꯗ ꯀꯧꯁꯟꯖꯒꯦ ꯏꯀꯥꯏ ꯈꯨꯝꯅꯖꯔꯤꯕ ꯗꯥꯛꯇꯔ LH ꯐꯥꯎꯃꯩ꯫ ꯂꯦꯡꯕꯤꯔꯛꯇ꯭ꯔꯤ? ꯑꯣ, ꯂꯦꯡꯈꯠꯄꯤꯔꯛꯁꯤ ꯗꯥꯏꯁꯇ꯫ ꯃꯊꯪꯗ ꯀꯧꯁꯟꯖꯒꯦ ꯏꯀꯥꯏ ꯈꯨꯝꯅꯖꯔꯤꯕ ꯁꯔꯇꯣ ꯑꯍꯥꯎ ꯀꯣꯝ꯫ ꯁꯔꯇꯣ ꯑꯍꯥꯎ ꯀꯣꯝ ꯂꯦꯡꯈꯠꯄꯤꯔꯛꯁꯤ ꯗꯥꯏꯁꯇ꯫ ꯃꯊꯪꯗ ꯀꯧꯁꯤꯟꯖꯒꯦ, ꯏꯀꯥꯏ ꯈꯨꯝꯅꯖꯔꯤꯕ ꯖꯥꯏꯁꯦ ꯊꯥꯡꯁꯤꯟꯁꯥꯝ ꯇꯣꯝꯕ ꯂꯦꯡꯈꯠꯄꯤꯔꯛꯁꯤ ꯗꯥꯏꯁꯇ꯫ ꯖꯥꯏꯁꯦ ꯊꯥꯡꯁꯤꯟꯁꯥꯝ ꯂꯥꯛꯇ꯭ꯔꯕ? ꯍꯧꯖꯤꯛ ꯐꯥꯎꯕ ꯂꯦꯡꯕꯤꯔꯛꯇ꯭ꯔꯤꯕ ꯃꯥꯜꯂꯦ꯫ ꯑꯗꯨꯅ ꯂꯥꯛꯇ꯭ꯔꯤ ꯍꯥꯏꯅ ꯂꯧꯖꯔꯒ ꯃꯊꯪꯗ ꯀꯧꯁꯤꯟꯖꯒꯦ, ꯏꯀꯥꯏ ꯈꯨꯝꯅꯖꯔꯤꯕ CH ꯂꯥꯜꯄꯨ ꯑꯥꯏꯃꯣꯜ꯫ ꯂꯦꯡꯕꯤꯔꯛꯇ꯭ꯔꯤꯕ ꯃꯥꯜꯂꯤ ꯁꯤꯃꯁꯨ꯫ ꯑꯗꯨꯒ ꯃꯊꯪꯗ ꯑꯃꯨꯛ ꯀꯧꯁꯤꯟꯖꯒꯦ, ꯅꯦꯜꯁꯟ ꯆꯤꯊꯨꯡ꯫ ꯅꯦꯜꯁꯟ ꯆꯤꯊꯨꯡ꯫ ꯍꯣꯏ, ꯍꯣꯔꯦꯟ ꯂꯥꯛꯇ꯭ꯔꯤꯕ ꯑꯩꯈꯣꯏꯒꯤ ꯀꯝꯃꯨꯅꯤꯇꯤ ꯂꯤꯗꯔꯁꯤꯡꯁꯦ ꯂꯥꯛꯑꯀꯥꯟꯗ ꯑꯩꯈꯣꯏ ꯂꯦꯡꯌꯥꯟꯐꯤ ꯈꯨꯗꯣꯜ ꯇꯝꯕꯒꯤ ꯊꯕꯛꯇꯣ ꯑꯩꯈꯣꯏ ꯄꯥꯡꯊꯣꯛꯆꯒꯦ꯫ ꯑꯗꯨꯅ ꯍꯧꯖꯤꯛ ꯀꯝꯃꯨꯅꯤꯇꯤ ꯂꯤꯗꯔꯁꯤꯡ ꯑꯃꯁꯨꯡ ꯏꯀꯥꯏ ꯈꯨꯝꯅꯖꯔꯤꯕ ꯔꯤꯁꯣꯔꯁ ꯄꯔꯁꯟꯁꯤꯡꯗ ꯂꯦꯡꯌꯥꯟꯐꯤ ꯈꯨꯗꯣꯜ ꯇꯝꯕꯤꯕꯒꯤ ꯊꯧꯔꯝꯁꯤ ꯂꯣꯏꯈ꯭ꯔꯕ ꯃꯇꯨꯡꯗ, ꯑꯍꯥꯟꯕꯃꯛꯇꯗ ꯑꯩ ꯀꯧꯁꯤꯟꯖꯒꯦ ꯁ꯭ꯔꯤ ꯄ꯭ꯔꯣꯐꯦꯁꯔ ꯅꯥꯎꯔꯦꯝ ꯖꯣꯏꯀꯨꯃꯥꯔ, ꯑꯗꯨꯒ ꯉꯥꯡꯕꯤꯒꯗꯕ ꯍꯤꯔꯝꯅ ꯑꯥꯏꯗꯤꯌꯥ ꯑꯣꯐ ꯃꯅꯤꯄꯨꯔꯅꯤ꯫ ꯑꯗꯨꯒ ꯁꯤꯒꯤ ꯃꯥꯡꯑꯣꯏꯅꯅ ꯑꯩꯅ ꯅꯤꯡꯁꯤꯡꯖꯅꯤꯡꯕ ꯑꯃꯅ, ꯑꯩꯈꯣꯏ ꯂꯦꯡꯕꯤꯔꯛꯂꯤꯕ ꯏꯀꯥꯏ ꯈꯨꯝꯅꯖꯔꯤꯕ ꯔꯤꯁꯣꯔꯁ ꯄꯔꯁꯟꯁꯤꯡ ꯑꯃꯁꯨꯡ ꯀꯝꯃꯨꯅꯤꯇꯤ ꯂꯤꯗꯔꯁꯤꯡꯒꯤ ꯃꯐꯝꯗ ꯑꯩꯅ ꯈꯪꯍꯟꯖꯅꯤꯡꯕꯁꯤ, ꯔꯤꯁꯣꯔꯁ ꯄꯔꯁꯟꯁꯤꯡꯅ ꯉꯥꯡꯕꯤꯒꯗꯕ ꯇꯣꯄꯤꯛꯁꯤꯗ ꯑꯩꯈꯣꯏ ꯃꯤꯅꯤꯠ 30 ꯂꯧꯕꯤꯅꯕ, ꯑꯗꯨꯒ ꯀꯝꯃꯨꯅꯤꯇꯤ ꯂꯤꯗꯔꯁꯤꯡꯒꯤ ꯃꯔꯛꯇꯅ ꯈꯤꯇꯪ ꯇꯦꯟꯁꯤꯟꯕꯤꯔꯒ ꯉꯥꯡꯕꯤꯕ ꯃꯇꯝꯗ ꯃꯤꯅꯤꯠ 15ꯒꯤ ꯃꯇꯝ ꯂꯧꯕꯤꯅꯕ ꯑꯩ ꯅꯣꯡꯂꯨꯛꯄꯒ ꯂꯣꯏꯅꯅ ꯅꯤꯡꯁꯤꯡꯖꯔꯤ꯫ ꯑꯃꯨꯛ ꯍꯟꯅ ꯀꯧꯁꯤꯟꯖꯒꯦ, ꯏꯀꯥꯏ ꯈꯨꯝꯅꯖꯔꯤꯕ ꯄ꯭ꯔꯣꯐꯦꯁꯔ ꯅꯥꯎꯔꯦꯝ ꯖꯣꯏꯀꯨꯃꯥꯔ, ꯉꯥꯡꯕꯤꯒꯗꯕ ꯍꯤꯔꯝꯅ ꯑꯥꯏꯗꯤꯌꯥ ꯑꯣꯐ ꯃꯅꯤꯄꯨꯔ꯫ ꯈꯟꯅ ꯅꯩꯅꯕꯒꯤ ꯊꯧꯔꯝ ꯑꯁꯤꯗ ꯉꯁꯤꯒꯤ ꯃꯣꯗꯔꯦꯇꯔ ꯑꯣꯏꯅ ꯂꯦꯡꯁꯤꯟꯕꯤꯔꯤꯕ ꯑꯩꯒꯤ ꯃꯔꯨꯞ ꯄ꯭ꯔꯣꯐꯦꯁꯔ W ꯅꯕꯀꯨꯃꯥꯔ ꯁꯤꯡ, ꯂꯣꯏꯅꯅ ꯉꯁꯤꯒꯤ ꯑꯁꯤꯒꯨꯝꯕ ꯈꯟꯅ ꯅꯩꯅꯕ ꯑꯁꯤꯗ ꯃꯌꯥꯏꯒꯤ ꯇꯥꯡꯕꯟꯗ ꯂꯦꯡꯁꯤꯜꯂꯤꯕ ꯁ꯭ꯔꯤ ꯌꯥꯏꯃ, ꯑꯩꯈꯣꯏꯒꯤ ꯐꯣꯛꯁꯀꯤ ꯄ꯭ꯔꯁꯤꯗꯦꯟꯠ, ꯂꯣꯏꯅꯅ ꯉꯁꯤꯒꯤ ꯑꯁꯤꯒꯨꯝꯕ ꯈꯟꯅ ꯅꯩꯅꯕ ꯑꯁꯤꯗ ꯑꯩꯒ ꯄꯨꯟꯅ ꯔꯤꯁꯣꯔꯁ ꯄꯥꯔꯁꯟ ꯑꯣꯏꯅ ꯂꯦꯡꯁꯤꯟꯕꯤꯔꯤꯕ ꯑꯩꯈꯣꯏꯒꯤ ꯄ꯭ꯔꯣꯐꯦꯁꯔ ꯁꯤ.ꯑꯩꯆ. ꯄ꯭ꯔꯤꯌꯣꯔꯟꯖꯟ, ꯗꯣꯛꯇꯔ ꯑꯥꯔ.ꯀꯦ. ꯅꯤꯃꯥꯏ, ꯋꯥꯏ. ꯔꯨꯄꯆꯟꯗ꯭ꯔ ꯑꯦꯟ ꯑꯩꯈꯣꯏꯒꯤ ꯔꯐꯥꯎꯖꯨꯗꯤꯟ, ꯑꯩꯈꯣꯏ ꯃꯌꯥꯝꯅ ꯁꯥꯃꯨ ꯑꯣꯏꯅ ꯈꯪꯅꯕ, ꯂꯣꯏꯅꯅ ꯉꯁꯤꯒꯤ ꯑꯁꯤꯒꯨꯝꯕ ꯑꯁꯤꯗ ꯐꯪꯁꯟ ꯑꯁꯤꯕꯨ, ꯗꯤꯁꯀꯁꯟ ꯑꯁꯤꯗ ꯁꯔꯨꯛ ꯌꯥꯕꯤꯒꯅꯤ ꯂꯦꯡꯕꯤꯔꯛꯂꯤꯕ ꯂꯩꯕꯥꯛ ꯑꯁꯤꯒꯤ ꯃꯇꯤꯛ ꯆꯥꯔꯕ ꯃꯤꯌꯥꯝ ꯄꯨꯝꯅꯃꯛꯄꯨ ꯑꯩꯅ ꯑꯍꯥꯟꯕꯃꯛꯇꯗ ꯉꯛ-ꯊꯣꯟꯖꯔꯤ꯫ ꯑꯩꯁꯦ ꯑꯟꯐꯣꯔꯆꯨꯅꯦꯠꯂꯤ ꯑꯩꯅ ꯉꯁꯤ ꯉꯥꯡꯖꯒꯗꯧꯔꯤꯕ ꯇꯣꯄꯤꯛ ꯑꯁꯤ ꯑꯩꯗꯤ ꯁꯤꯗ ꯂꯥꯛꯑꯒ ꯈꯪꯖꯕꯅꯤ꯫ ꯑꯩ ꯍꯥꯟꯅ ꯃꯃꯥꯡꯗ ꯈꯪꯗꯦ꯫ ꯑꯗꯨꯕꯨ ꯑꯩꯅ ꯅꯨꯡꯉꯥꯏꯖꯕ ꯑꯃꯗꯤ ꯉꯁꯤꯒꯤ ꯈꯟꯅꯒꯗꯧꯔꯤꯕ ꯇꯣꯄꯤꯛ ꯑꯁꯤꯗ ꯉꯁꯥꯏꯒꯤ ꯅꯣꯔꯃꯦꯂꯥꯏꯖꯦꯁꯟꯁ ꯏꯟ ꯃꯅꯤꯄꯨꯔ ꯍꯥꯏꯕ ꯊꯤꯝ ꯑꯁꯤꯗ ꯈꯟꯅꯒꯅꯤ ꯍꯥꯏꯅ ꯍꯥꯏꯕꯤꯔꯛꯄꯁꯤꯗꯩꯁꯤꯗ ꯑꯩꯉꯣꯟꯗ ꯌꯥꯝꯅ ꯁꯥꯊꯤꯅ ꯅꯨꯡꯉꯥꯏꯕ ꯑꯃ ꯄꯣꯛꯆꯈꯤ꯫ ꯑꯗꯨꯅ ꯃꯔꯝ ꯑꯣꯏꯔꯒ ꯂꯩꯔꯤꯕ ꯁꯤꯆꯨꯋꯦꯁꯟ ꯑꯁꯤꯗ ꯑꯩꯈꯣꯏꯁꯤ ꯀꯔꯝꯍꯥꯏꯅ ꯇꯧꯔꯒ ꯅꯣꯔꯃꯦꯜ ꯁꯤꯆꯨꯋꯦꯁꯟ ꯑꯃꯗ ꯂꯥꯛꯀꯗꯧꯔꯤꯕ ꯄꯣꯠ ꯑꯃ ꯑꯣꯏꯕꯅꯤ ꯍꯥꯏꯅ ꯈꯟꯖꯔꯒ ꯑꯩ ꯉꯁꯤꯒꯤ ꯑꯁꯤꯒꯨꯝꯕ ꯗꯤꯁꯀꯁꯟ ꯑꯁꯤꯗ ꯑꯩꯁꯨ ꯑꯩꯒꯤ ꯑꯣꯏꯕ ꯋꯥꯐꯝ ꯈꯔ ꯊꯝꯖꯒꯦ ꯍꯥꯏꯅ ꯈꯟꯖꯔꯒ ꯂꯥꯛꯆꯕꯅꯤ꯫ ꯑꯗꯨꯕꯨ ꯉꯁꯤ ꯇꯣꯄꯤꯛ ꯑꯁꯤꯗ ꯑꯩꯉꯣꯟꯗ ꯗ ꯑꯥꯏꯗꯤꯌꯥꯁ ꯑꯣꯐ ꯃꯅꯤꯄꯨꯔ ꯍꯥꯏꯅ ꯄꯤꯕꯤꯔꯛꯏ꯫ ꯄ꯭ꯔꯣꯕ꯭ꯂꯦꯝ ꯀꯩꯁꯨꯕꯨꯗꯤ ꯂꯩꯇꯦ, ꯑꯗꯨꯕꯨ ꯑꯣꯏꯅꯃꯛ ꯑꯩꯅ ꯍꯥꯟꯅ ꯈꯤꯇꯪ ꯈꯪꯉꯝꯃꯒꯗꯤ ꯈꯔꯁꯨ ꯅꯨꯡꯉꯥꯏꯒꯗꯕꯅꯦꯅ ꯈꯟꯖꯕꯒꯤ ꯋꯥꯗꯅꯤ꯫ ꯑꯩꯈꯣꯏꯒꯤ ꯑꯩ ꯗ ꯑꯥꯏꯗꯤꯌꯥ ꯑꯣꯐ ꯃꯅꯤꯄꯨꯔ ꯍꯥꯏꯕꯁꯤꯗꯤ ꯍꯥꯏꯗꯤ ꯍꯥꯏꯔꯦ, ꯑꯗꯨꯕꯨ I will not go into detail about the conceptual aspect of the term, ꯑꯥꯏꯗꯤꯌꯥꯒꯤ ꯀꯟꯁꯦꯞꯆꯨꯋꯦꯜ ꯑꯁꯄꯦꯛ ꯑꯗꯣꯝꯗ ꯑꯩ ꯆꯪꯖꯔꯔꯣꯏ꯫ ꯃꯗꯨꯗꯤ it is too much academic ꯑꯣꯏꯈ꯭ꯔꯦ꯫ ꯑꯗꯨꯒ ꯑꯩꯅ ꯑꯥꯏꯗꯤꯌꯥ ꯍꯥꯏꯁꯤ ꯀꯔꯤꯅꯣ ꯍꯥꯏꯕꯒꯤ ꯀꯟꯁꯦꯞ, ꯃꯥꯒꯤ ꯀꯦꯔꯦꯛꯇꯔꯤꯁꯇꯤꯛ ꯐꯤꯆꯔꯁ ꯑꯗꯣꯝꯗꯗꯤ ꯑꯩ ꯆꯪꯁꯤꯟꯖꯔꯔꯣꯏ꯫ ꯑꯗꯨꯕꯨ ꯑꯩꯅ ꯎꯖꯕ ꯌꯥꯝꯅ ꯁꯤꯝꯄꯜ ꯑꯣꯏꯕ, perhaps I may not be right, ꯑꯗꯨꯕꯨ ꯑꯩꯅꯗꯤ ꯌꯥꯝꯅ ꯆꯝꯅ ꯈꯟꯖꯕ ꯑꯩꯒꯤ ꯀꯟꯁꯦꯞ ꯑꯣꯐ ꯑꯥꯏꯗꯤꯌꯥ ꯑꯁꯤ ꯂꯩꯖꯩ꯫ ꯑꯗꯨꯒꯤ ꯑꯁꯄꯦꯛ ꯑꯗꯨꯁꯨ in course of my discussion ꯑꯩ ꯑꯗꯨꯝ ꯍꯥꯏꯖꯒꯦꯅ ꯈꯜꯂꯤ꯫ ꯋꯦꯜ, ꯗ ꯀꯣꯏꯁꯟꯁꯤ ꯃꯅꯤꯄꯨꯔ꯫ Now the basic question is about the concept of Manipur. Manipur ꯑꯁꯤ ꯀꯔꯤꯅꯣ? ꯆꯨꯝꯅꯒꯤ ꯃꯃꯤꯡ ꯅꯠꯇꯦ꯫ ꯃꯅꯤꯄꯨꯔ ꯍꯥꯏꯕ ꯃꯥꯒꯤ ꯖꯣꯒ꯭ꯔꯥꯐꯤꯀꯦꯜ ꯁꯦꯒꯃꯦꯟ ꯑꯁꯤꯗ ꯂꯩꯔꯤꯕ ꯑꯁꯤꯗ ꯉꯁꯥꯏꯒꯤ ꯋꯤꯗꯤꯟ ꯗ ꯑꯩꯈꯣꯏꯒꯤ ꯕꯣꯔꯗꯔ ꯑꯦꯔꯤꯌꯥ, ꯑꯩꯈꯣꯏꯒꯤ ꯐꯣꯔ ꯁꯥꯏꯠꯁꯀꯤ ꯋꯥꯜ ꯃꯅꯨꯡꯗ ꯂꯩꯕ ꯃꯅꯤꯄꯨꯔ ꯍꯥꯏꯕꯁꯤꯅ ꯇꯥꯛꯏꯕꯁꯦ, ꯃꯁꯤꯅ ꯇꯥꯛꯏꯁꯤ ꯑꯩꯈꯣꯏꯒꯤ it is a kind of the manifestation of ꯑꯩꯈꯣꯏꯒꯤ ꯂꯩꯕꯥꯛ ꯑꯁꯤꯗ ꯂꯩꯕ ꯃꯤꯁꯤꯡꯒꯤ ꯑꯥꯏꯗꯦꯟꯇꯤꯇꯤ, ꯃꯣꯏꯒꯤ ꯀꯦꯔꯦꯛꯇꯔꯤꯁꯇꯤꯛ ꯐꯤꯆꯔꯁ, ꯃꯣꯏꯒꯤ ꯁ꯭ꯇꯥꯏꯜ ꯑꯣꯐ ꯂꯥꯏꯐ, ꯑꯗꯨꯒ ꯃꯣꯏꯒꯤ ꯂꯩꯔꯤꯕ ꯑꯦꯛꯖꯤꯁꯇꯦꯟꯁꯀꯤ ꯅꯦꯆꯔꯁꯤꯡ ꯑꯁꯤꯅꯤ ꯍꯥꯏꯅ ꯑꯩꯅ ꯂꯧꯖꯔꯒ, as a student of history, ꯑꯩ ꯋꯥꯐꯝ ꯑꯍꯨꯝ ꯃꯔꯤꯗꯪ ꯑꯩ ꯊꯝꯖꯅꯤꯡꯅ ꯍꯥꯏꯖꯕꯅꯤ꯫ ꯑꯩꯈꯣꯏ ꯂꯣꯏꯅꯃꯛ ꯈꯪꯉꯤ, ꯃꯅꯤꯄꯨꯔ ꯃꯤꯡ ꯑꯁꯤ ꯉꯁꯤ ꯉꯔꯥꯡ ꯈꯛꯇ ꯂꯥꯛꯄ ꯃꯤꯡꯅꯤ꯫ ꯕꯤꯐꯣꯔ ꯗꯦꯠ, ꯃꯅꯤꯄꯨꯔꯁꯤ ꯃꯃꯤꯡ ꯀꯌꯥ ꯃꯔꯨꯝ ꯂꯩ ꯑꯩꯈꯣꯏꯒꯤ ꯍꯤꯁꯇ꯭ꯔꯤꯒꯤ, right from the early period of time. ꯑꯗꯣ ꯃꯅꯤꯄꯨꯔꯒꯤ ꯍꯤꯁꯇ꯭ꯔꯤꯒꯤ ꯃꯇꯥꯡꯗꯁꯨ ꯁꯤꯗ ꯂꯦꯡꯁꯤꯜꯂꯤꯕꯁꯤꯡ ꯑꯁꯤꯅ ꯍꯦꯟꯅ ꯀꯨꯞꯅ ꯈꯪꯉꯕ ꯉꯥꯛꯇꯅꯤ꯫ ꯑꯩꯅ ꯃꯗꯨ ꯑꯃꯨꯛ ꯍꯟꯅ ꯑꯩꯅ ꯅꯤꯡꯁꯤꯡꯖꯕꯒꯤ ꯀꯣꯏꯁꯟ ꯅꯠꯇꯦ꯫ ꯕꯠ ꯍꯥꯏꯔꯤꯕ ꯃꯅꯤꯄꯨꯔꯁꯤꯗ ꯂꯩꯔꯤꯕ ꯃꯤꯑꯣꯏꯁꯤꯡ ꯑꯁꯦ ꯀꯅꯥꯅꯣ ꯍꯥꯏꯕꯁꯤꯁꯨ ꯃꯌꯥꯝꯅ ꯍꯦꯟꯅ ꯈꯪꯕꯤꯔꯕ ꯉꯥꯛꯇꯅꯤ꯫ But if we go back to the earliest part of Manipur, ꯃꯅꯤꯄꯨꯔꯒꯤ ꯌꯥꯝꯅ ꯑꯥꯔꯂꯤꯌꯦꯁ ꯄꯥꯔꯠꯀꯤ ꯆꯦꯞꯇꯔꯁꯦ ꯍꯥꯡꯗꯣꯛꯄ ꯃꯇꯝꯗꯗꯤ, ꯉꯁꯥꯏꯒꯤ ꯃꯅꯤꯄꯨꯔ ꯁꯥꯔꯛꯅꯕꯒꯤ ꯄ꯭ꯔꯣꯁꯦꯁ ꯑꯁꯤꯗꯗꯤ it was a really a wonderful approach. ꯑꯗꯨꯅ right from the mythological period down to the historical period ꯁꯤꯐꯥꯎꯗ ꯂꯩꯔꯤꯕ ꯁꯥꯡꯈ꯭ꯔꯕ more than thousands of yearsꯀꯤ history ꯑꯁꯤ ꯑꯩꯈꯣꯏꯅ ꯑꯣꯄꯟ ꯇꯧꯔꯨꯕ ꯃꯇꯝꯗꯗꯤ, ꯉꯁꯥꯏꯒꯤ ꯃꯅꯤꯄꯨꯔ ꯀꯃꯥꯏꯅ ꯁꯥꯒꯠꯂꯛꯈꯤꯕꯅꯣ ꯑꯃꯁꯨꯡ ꯗ ꯑꯥꯏꯗꯦꯟꯇꯤꯇꯤ ꯑꯣꯐ ꯃꯅꯤꯄꯨꯔꯁꯤ ꯀꯃꯥꯏꯅ ꯑꯣꯏꯔꯛꯈꯤꯕꯅꯣ ꯍꯥꯏꯕꯁꯤꯃꯗꯤ ꯃꯌꯥꯝꯅ ꯍꯦꯟꯅ ꯂꯣꯏꯅ ꯈꯪꯅꯔꯕ ꯋꯥꯐꯝ ꯑꯃꯅꯤ꯫ ꯑꯩ ꯃꯁꯤꯗ ꯑꯩ ꯍꯤꯁꯇ꯭ꯔꯤꯒꯤ ꯑꯁꯄꯦꯛꯇꯨ ꯅꯩꯅꯕ ꯅꯠꯆꯗꯦ, ꯃꯔꯝꯗꯤ ꯉꯁꯤꯒꯤ ꯑꯥꯏꯗꯤꯌꯥꯒꯤ ꯀꯣꯟꯁꯦꯞ ꯑꯁꯦ ꯑꯩꯅꯁꯨ ꯃꯁꯤ ꯃꯐꯝ ꯈꯔꯗꯁꯨ ꯑꯩ ꯍꯥꯏꯖꯈ꯭ꯔꯦ, ꯑꯗꯨꯒ ꯑꯩꯅ ꯀꯔꯤꯒꯨꯝꯕ ꯈꯔ ꯑꯏꯕ ꯈꯔꯗꯁꯨ ꯍꯥꯏꯖꯈꯤ꯫ ꯃꯁꯤꯒꯤ ꯇꯥꯔꯝ ꯑꯁꯤ ꯌꯥꯝꯅ ꯋꯥꯏꯗꯂꯤ ꯌꯨꯁ ꯇꯧꯔꯛꯏꯁꯤ ꯀꯔꯤꯒꯤꯅꯣ ꯍꯥꯏꯕ ꯃꯇꯝꯗ, 2023ꯒꯤ ꯃꯦꯒꯤ ꯇꯥꯔꯤꯛ 3ꯁꯤꯗ ꯌꯥꯝꯅ ꯑꯟꯄ꯭ꯔꯦꯁꯤꯗꯦꯟꯇꯦꯠ ꯑꯣꯏꯕ, ꯌꯥꯝꯅ ꯁꯥꯊꯤꯅ historic, at the same time red letter day ꯑꯣꯏꯕ ꯅꯨꯃꯤꯠ ꯑꯃ ꯊꯣꯛꯄꯁꯤꯗꯒꯤꯗꯤ, ꯃꯗꯨꯗꯒꯤꯗꯤ ꯉꯁꯥꯏ ꯍꯥꯏꯕ ꯑꯩꯈꯣꯏꯒꯤ the idea of Manipur ꯍꯥꯏꯕ ꯇꯥꯔꯝ ꯑꯁꯤ ꯌꯥꯝꯅ ꯋꯥꯏꯗꯂꯤ ꯁꯤꯖꯤꯟꯅꯔꯛꯏ꯫ ꯑꯦꯟ ꯉꯁꯥꯏꯒꯤ ꯑꯈꯪ ꯑꯍꯩ ꯄꯨꯝꯅꯃꯛꯅꯁꯨ ꯃꯥꯒꯤ ꯃꯥꯒꯤ ꯄꯔꯁꯄꯦꯛꯇꯤꯞꯇꯒꯤ ꯗ ꯑꯥꯏꯗꯤꯌꯥ ꯑꯣꯐ ꯃꯅꯤꯄꯨꯔꯁꯤ ꯑꯗꯨꯝ ꯅꯩꯅꯩ꯫ ꯑꯗꯨꯒ ꯅꯩꯅꯔꯤꯕ ꯑꯁꯤꯒꯤ ꯑꯜꯇꯤꯃꯦꯠ ꯒꯣꯜ ꯑꯗꯨꯗꯤ ꯆꯞ ꯃꯥꯟꯅꯩ꯫ ꯑꯗꯨꯅ ꯉꯁꯥꯏꯒꯤ ꯃꯅꯤꯄꯨꯔꯁꯦ ꯁꯥꯒꯠꯂꯛꯄꯗ ꯑꯩꯈꯣꯏꯒꯤ ꯉꯁꯥꯏ ꯃꯁꯤꯒꯤ ꯄꯣꯠꯁꯤ ꯑꯃꯨꯛ ꯍꯟꯅ ꯔꯤꯄꯤꯠ ꯇꯧꯕꯃꯛ ꯅꯠꯇ꯭ꯔꯐꯥꯎꯗ ꯑꯩꯈꯣꯏ ꯁꯤꯗ ꯂꯩꯔꯤꯕ ꯃꯤꯑꯣꯏꯁꯤꯡ ꯑꯁꯦ ꯃꯁꯤꯒꯤ ꯀꯦꯔꯦꯛꯇꯔꯤꯁꯇꯤꯛ ꯐꯤꯆꯔ ꯑꯁꯤ ꯈꯔꯒꯤ ꯃꯈꯩꯗꯤ ꯑꯩꯈꯣꯏ ꯍꯥꯏꯗꯕ ꯌꯥꯗꯦ꯫ ꯃꯔꯝꯗꯤ 2023ꯒꯤ ꯃꯦꯒꯤ ꯇꯥꯔꯤꯛ 3ꯗ ꯊꯣꯛꯄꯁꯦ ꯑꯩꯗꯤ ꯑꯩꯒꯤ ꯑꯣꯏꯅ ꯌꯦꯡꯖꯔꯒꯗꯤ ꯃꯁꯤ ꯏꯔꯥ ꯑꯃ ꯂꯣꯏ ꯍꯥꯏꯕꯁꯦ ꯑꯩꯅ ꯂꯧꯖꯕꯅꯤ꯫ ꯏꯔꯥ ꯑꯃ ꯂꯣꯏꯔꯦ, ꯏꯔꯥ ꯑꯃ ꯍꯧꯒꯠꯂꯛꯄ ꯌꯥꯏ꯫ ꯃꯗꯨꯒꯤ ꯏꯔꯥ ꯑꯃ ꯍꯧꯒꯠꯂꯛꯄ ꯃꯇꯝꯗ ꯀꯔꯝꯕ ꯐꯤꯕꯝꯗ ꯉꯁꯤ ꯑꯩꯈꯣꯏꯅ ꯎꯔꯤꯕ ꯃꯤꯁꯤꯡ ꯑꯁꯤꯒꯤ ꯔꯤꯂꯦꯁꯟꯁꯤꯞ ꯑꯁꯦ ꯀꯃꯥꯏꯅ ꯂꯥꯛꯀꯗꯒꯦ ꯍꯥꯏꯕꯗꯨꯃꯗꯤ ꯑꯩ ꯍꯥꯏꯕ ꯉꯝꯖꯗꯦ꯫ ꯑꯗꯨ ꯏꯔꯥ ꯑꯃꯗꯤ ꯂꯣꯏ ꯍꯥꯏ꯫ ꯀꯔꯤꯗꯃꯛꯇ ꯑꯩꯅ ꯃꯁꯤ ꯏꯔꯥꯁꯤ ꯂꯣꯏꯔꯤꯕꯅꯣ ꯍꯥꯏꯅ ꯑꯩꯅ ꯍꯥꯏꯖꯕ ꯃꯇꯝꯗꯗꯤ, ꯑꯩꯈꯣꯏꯒꯤ ꯁꯥꯡꯈ꯭ꯔꯕ ꯆꯍꯤ 2000ꯒꯤ ꯏꯇꯤꯍꯥꯁꯀꯤ ꯍꯤꯁꯇꯣꯔꯤꯀꯦꯜ ꯄꯦꯔꯦꯠ ꯑꯃ ꯂꯩꯔꯦ꯫ ꯑꯗꯨꯒꯤ ꯃꯊꯛꯇ ꯄ꯭ꯔꯤ ꯍꯤꯁꯇ꯭ꯔꯤꯛ ꯄꯦꯔꯦꯠꯇ ꯂꯤꯖꯦꯟꯗꯔꯤ ꯄꯦꯔꯦꯠꯀꯤ, ꯀꯣꯁꯃꯣꯂꯣꯖꯤꯀꯦꯜ ꯄꯦꯔꯦꯠꯀꯤ ꯃꯌꯥꯝ ꯂꯩꯈ꯭ꯔꯦ꯫ ꯂꯤꯖꯦꯟꯗꯔꯤ ꯄꯦꯔꯦꯠ ꯑꯣꯏꯔꯤꯕ ꯉꯁꯤ ꯑꯩꯈꯣꯏꯅ ꯍꯤꯁꯇ꯭ꯔꯤꯗ ꯄ꯭ꯔꯣꯇꯣ ꯍꯤꯁꯇ꯭ꯔꯤ ꯀꯥꯏꯅ ꯍꯥꯏꯅꯔꯤꯕ ꯃꯁꯤꯒꯤ ꯑꯁꯄꯦꯛꯁꯨ ꯆꯍꯤ ꯂꯤꯁꯤꯡ ꯀꯌꯥ ꯑꯃꯅꯤ꯫ ꯃꯁꯤꯗ ꯁꯥꯒꯠꯂꯛꯏꯕ ꯑꯄꯨꯟꯕ ꯑꯃꯈꯛ ꯁꯥꯒꯠꯂꯛꯏꯕ ꯗ ꯁꯤꯡꯒꯜ ꯑꯥꯏꯗꯦꯟꯇꯤꯇꯤ ꯑꯃꯈꯛ ꯁꯥꯒꯠꯂꯛꯄꯒꯤ ꯁꯥꯡꯈ꯭ꯔꯕ ꯄ꯭ꯔꯣꯁꯦꯁ ꯑꯃ ꯂꯩ꯫ ꯍꯥꯏꯔꯤꯕ ꯄ꯭ꯔꯣꯁꯦꯁ ꯑꯁꯤ ꯁꯥꯒꯠꯄꯒ ꯂꯣꯏꯅ ꯂꯣꯏꯅꯅ ꯑꯩꯈꯣꯏꯒꯤ ꯑꯣꯏꯖꯕ ꯇꯣꯈꯥꯏꯕ social identity, cultural identity and political identity ꯑꯁꯤꯁꯨ ꯑꯩꯈꯣꯏ ꯂꯩꯔꯛꯇꯕ ꯅꯠꯇꯦ꯫ ꯑꯗꯨ ꯍꯥꯏꯔꯤꯕ ꯃꯁꯤꯒꯤ ꯁꯥꯡꯈ꯭ꯔꯕ ꯑꯁꯤꯗ ꯑꯩꯈꯣꯏ ꯊꯧꯗꯣꯛ ꯀꯌꯥ ꯊꯣꯛꯈꯤ꯫ ꯊꯧꯗꯣꯛ ꯀꯌꯥꯗ ꯍꯥꯏꯔꯤꯕ ꯑꯩꯈꯣꯏ ꯖꯥꯇꯤꯁꯤꯡ ꯑꯁꯤ ꯃꯥꯡꯒꯗ꯭ꯔꯥ ꯍꯥꯏꯅ ꯀꯤꯅꯔꯤꯕ ꯀꯌꯥ ꯑꯃꯁꯨ ꯌꯥꯎꯈꯤ꯫ ꯔꯦꯖꯤꯂꯦꯟꯁꯀꯤ ꯀꯌꯥ ꯑꯃꯁꯨ ꯑꯩꯈꯣꯏ ꯐꯪꯈꯤ꯫ ꯃꯁꯤꯗꯤ it is a process of history. ꯑꯗꯨꯕꯨ ꯏꯪ 1949ꯒꯤ ꯑꯣꯛꯇꯣꯕꯔꯒꯤ ꯇꯥꯡ 18 ꯑꯣꯐꯤꯁꯤꯌꯦꯜꯂꯤ ꯃꯅꯤꯄꯨꯔꯅ ꯏꯟꯗꯤꯌꯥꯗ ꯄꯨꯟꯈꯤꯕ ꯃꯇꯝ ꯑꯁꯤꯗ, as a students of history, ꯑꯩꯅ ꯎꯖꯕꯗꯗꯤ ꯃꯅꯤꯄꯨꯔꯒꯤ ꯄꯣꯂꯤꯇꯤꯀꯦꯜ ꯑꯥꯏꯗꯦꯟꯇꯤꯇꯤ ꯃꯥꯡꯈ꯭ꯔꯦ꯫ ꯃꯅꯤꯄꯨꯔꯒꯤ ꯄꯣꯂꯤꯇꯤꯀꯦꯜ ꯑꯥꯏꯗꯦꯟꯇꯤꯇꯤ ꯑꯁꯤ ꯃꯥꯡꯈ꯭ꯔꯒꯁꯨ, ꯑꯩꯈꯣꯏ ꯁꯤꯗ ꯂꯩꯔꯤꯕ ꯇꯣꯈꯥꯏ ꯇꯣꯈꯥꯏꯕ ꯏꯊꯅꯤꯛ ꯀꯝꯃꯨꯅꯤꯇꯤ ꯃꯌꯥꯝ ꯌꯥꯎꯔꯤꯕ ꯑꯩꯈꯣꯏꯒꯤ ꯄ꯭ꯂꯨꯔꯦꯜ ꯁꯣꯁꯥꯏꯇꯤ ꯑꯣꯏꯔꯤꯕ ꯑꯁꯤꯗ ꯌꯥꯝꯅ ꯐꯖꯕ ꯁꯣꯁꯦꯜ ꯀꯣꯍꯦꯁꯤꯚꯅꯦꯁ ꯑꯃꯒꯤ ꯃꯈꯥꯗ ꯑꯃꯒ ꯑꯃꯒ ꯄꯨꯟꯅ ꯀꯣꯑꯦꯛꯖꯤꯁꯇꯦꯟꯁ ꯑꯣꯏꯅ ꯂꯩꯃꯤꯟꯅꯕ, ꯂꯣꯏꯅ ꯂꯣꯏꯅꯅ ꯑꯩꯈꯣꯏꯒꯤ ꯍꯥꯏꯔꯤꯕ ꯃꯅꯤꯄꯨꯔꯤ ꯍꯥꯏꯕ ꯑꯁꯤꯒꯤ ꯐ꯭ꯔꯦꯝꯋꯥꯔꯛꯁꯤꯒꯤ ꯃꯅꯨꯡꯗ ꯁꯦꯟꯁ ꯑꯣꯐ ꯕꯤꯂꯣꯡꯒꯤꯡꯅꯦꯁ ꯑꯃꯒꯤ ꯃꯈꯥꯗ ꯑꯩꯈꯣꯏ ꯂꯩꯃꯤꯟꯅꯔꯛꯏ꯫ ꯃꯁꯤꯒꯤ ꯂꯩꯃꯤꯟꯅꯕꯁꯤꯒꯤ ꯃꯔꯛꯇ ꯃꯔꯛ ꯃꯔꯛꯇ ꯏꯊꯅꯤꯛ ꯀꯝꯃꯨꯅꯤꯇꯤꯁꯤꯡꯒꯤ ꯃꯔꯛꯇ ꯌꯥꯅꯕ ꯌꯥꯅꯗꯕꯒꯤ ꯀ꯭ꯂꯥꯁ ꯊꯣꯛꯄ ꯈꯣꯠꯄ ꯀꯌꯥ ꯂꯩꯔ ꯐꯥꯎꯕꯗ, ꯃꯗꯨꯒꯤ ꯃꯦꯖꯔ ꯔꯣꯜ ꯑꯃ ꯑꯣꯏꯅ ꯂꯧꯔꯛꯄ, ꯕꯤꯒ ꯕ꯭ꯔꯗꯔꯂꯤ ꯔꯣꯜ ꯑꯃ ꯑꯣꯏꯅ ꯂꯧꯔꯛꯄ ꯑꯁꯤ ꯑꯩꯈꯣꯏꯒꯤ ꯈꯔ ꯃꯩꯇꯩꯒꯤ ꯀꯝꯃꯨꯅꯤꯇꯤꯅ ꯂꯧꯔꯛꯏ꯫ ꯃꯁꯤꯒꯤ ꯀꯝꯃꯨꯅꯤꯇꯤ ꯑꯁꯤꯅ ꯄꯨꯝꯅꯃꯛ ꯑꯁꯤꯒꯤ ꯇꯥꯏꯁꯤꯟꯅꯅꯕꯒꯤ ꯐꯦꯛꯇꯔ ꯑꯃ ꯑꯣꯏꯅ ꯂꯥꯛꯈꯤꯕ ꯑꯁꯤ ꯃꯦꯒꯤ ꯇꯥꯔꯤꯛ 3, 2023ꯗꯗꯤ ꯍꯥꯏꯔꯤꯕ ꯃꯦꯖꯔ ꯔꯣꯜ ꯑꯣꯏꯅ ꯂꯧꯔꯛꯏꯕ ꯀꯝꯃꯨꯅꯤꯇꯤ ꯑꯁꯤꯗ ꯀ꯭ꯂꯥꯁ ꯊꯣꯔꯛꯄ ꯃꯇꯝꯗꯗꯤ ꯑꯩꯅ ꯎꯖꯕꯗꯗꯤ ꯑꯩꯈꯣꯏꯒꯤ ꯃꯇꯝ ꯑꯃꯗ ꯂꯩꯖꯔꯝꯕ ꯁꯣꯁꯦꯜ ꯀꯣꯍꯦꯁꯤꯚꯅꯦꯁ, ꯁꯣꯁꯦꯜ ꯑꯟꯗꯔꯁꯇꯦꯟꯗꯤꯡ, ꯂꯩꯔꯤꯕ ꯑꯩꯈꯣꯏ ꯁꯣꯁꯥꯏꯇꯤꯒꯤ ꯌꯨꯅꯤꯛ ꯑꯣꯏꯕ ꯁꯣꯁꯦꯜ, ꯑꯩꯈꯣꯏꯒꯤ ꯌꯨꯅꯤꯛ ꯑꯥꯏꯗꯦꯟꯇꯤꯇꯤ ꯑꯣꯏꯕ ꯁꯣꯁꯦꯜ ꯑꯥꯏꯗꯦꯟꯇꯤꯇꯤꯗꯣ ꯃꯗꯨꯗ ꯗꯤꯁꯇꯔꯕꯦꯟꯁ ꯇꯧꯔꯛꯄ ꯑꯁꯤꯅ ꯃꯔꯝ ꯑꯣꯏꯔꯒ ꯑꯩꯗꯤ ꯁꯣꯁꯥꯏꯇꯤꯒꯤ ꯑꯥꯏꯗꯦꯟꯇꯤꯇꯤ ꯃꯥꯡꯈ꯭ꯔꯦ꯫ ꯑꯗꯨꯅ ꯖꯥꯇꯤ ꯑꯃꯅ ꯍꯤꯡꯕ ꯃꯇꯝꯗ ꯆꯪꯕꯁꯤ ꯑꯩꯅ ꯈꯟꯖꯕꯗꯗꯤ political identity and social identity. ꯍꯥꯏꯔꯤꯕ ꯄꯣꯂꯤꯇꯤꯀꯦꯜ ꯑꯥꯏꯗꯦꯟꯇꯤꯇꯤ ꯑꯁꯤꯗꯤ 1949ꯗ ꯃꯥꯡꯈ꯭ꯔꯒꯁꯨ, ꯃꯇꯝ ꯈꯔ ꯁꯥꯡꯅ ꯂꯥꯛꯈꯤꯕ ꯁꯣꯁꯦꯜ ꯑꯥꯏꯗꯦꯟꯇꯤꯇꯤ ꯑꯁꯤ ꯃꯥꯡꯅꯕꯒꯤ ꯃꯔꯨ ꯑꯁꯤ, ꯅꯠꯇ꯭ꯔꯒꯅ ꯑꯀꯟꯕ ꯆꯩꯐꯨ ꯑꯁꯤ ꯃꯦꯒꯤ ꯇꯥꯡ 3, ꯁꯣꯛ 2023ꯁꯤꯗ ꯑꯣꯏꯈꯤꯕ ꯑꯁꯤ ꯑꯩꯒꯤ ꯑꯣꯏꯖꯕ ꯑꯣꯄꯤꯅꯤꯌꯟꯗꯗꯤ ꯃꯁꯦ ꯏꯔꯥ ꯑꯃ ꯂꯣꯏꯔꯦ ꯍꯥꯏꯅ ꯑꯩꯗꯤ ꯂꯧꯖꯩ꯫ ꯏꯔꯥ ꯑꯃ ꯍꯧꯒꯠꯂꯛꯀꯅꯤ꯫ ꯁꯤꯗꯤ ꯍꯤꯁꯇ꯭ꯔꯤꯗ ꯏꯔꯥ ꯀꯌꯥ ꯂꯣꯏꯈꯤ, ꯏꯔꯥ ꯀꯌꯥ ꯍꯧꯒꯠꯂꯛꯀꯅꯤ꯫ ꯃꯗꯨꯒꯤ ꯏꯔꯥꯗꯨꯗ ꯑꯩꯈꯣꯏꯅ ꯃꯇꯝ ꯁꯥꯡꯅ ꯑꯩꯈꯣꯏꯒꯤ ꯑꯥꯏꯗꯦꯟꯇꯤꯇꯤ ꯑꯃ ꯂꯥꯛꯈꯤꯕ ꯑꯗꯨꯒꯨꯝꯕꯒꯤ ꯀꯣꯟꯁꯦꯞ ꯑꯗꯨꯒꯤ ꯃꯅꯨꯡꯗ ꯂꯩꯈꯤꯕ ꯐ꯭ꯔꯦꯝꯋꯥꯔꯛ ꯑꯗꯣ ꯃꯗꯨ ꯑꯃꯨꯛ ꯍꯟꯅ ꯂꯩꯒꯗ꯭ꯔꯥ ꯂꯩꯔꯣꯏꯗ꯭ꯔꯥ ꯍꯥꯏꯕꯁꯤ, it is a very big question. ꯃꯁꯤꯒꯤ ꯋꯥꯐꯝꯁꯤꯡ ꯑꯁꯤꯅꯤ ꯑꯩꯅ ꯉꯁꯥꯏ ꯏꯔꯥ ꯑꯃ ꯂꯣꯏꯔꯦ ꯍꯥꯏꯅ ꯈꯟꯖꯔꯤꯁꯤ꯫ ꯑꯗꯨ ꯑꯣꯏꯕ ꯇꯥꯔꯒꯗꯤ ꯑꯩꯈꯣꯏꯒꯤ ꯃꯅꯤꯄꯨꯔꯒꯤ ꯑꯩꯈꯣꯏꯅ ꯉꯁꯤ ꯎꯖꯔꯤꯕ ꯑꯩꯈꯣꯏꯅ ꯁꯤꯡꯒꯜ ꯑꯥꯏꯗꯦꯟꯇꯤꯇꯤ ꯑꯃꯒꯤ ꯃꯈꯥꯗ ꯑꯩꯈꯣꯏ ꯂꯩꯔꯛꯏ ꯍꯥꯏꯕ ꯑꯁꯤ ꯀꯃꯥꯏꯅ ꯂꯩꯔꯛꯄꯒꯦ ꯍꯥꯏꯕꯁꯤꯃꯒꯤ ꯋꯥꯔꯤ ꯈꯔꯗꯤ ꯑꯩ ꯈꯪꯃꯤꯟꯅꯕꯒꯤ ꯇꯉꯥꯏꯐꯗꯕ ꯂꯩꯕ꯭ꯔꯥ ꯍꯥꯏꯅ ꯈꯟꯖꯕꯅꯤ꯫ ꯃꯌꯥꯝꯅꯗꯤ ꯍꯥꯏ, ꯑꯩ ꯃꯁꯤꯗ ꯌꯥꯝꯅ ꯍꯦꯟꯅ ꯑꯩ ꯗꯤꯕꯦꯠꯀꯤ ꯀꯣꯏꯁꯟ ꯅꯠꯆꯗꯦ꯫ ꯑꯩꯈꯣꯏ ꯁꯤꯗ ꯃꯇꯝ ꯑꯃꯗ ꯃꯅꯤꯄꯨꯔꯗ ꯏꯊꯅꯤꯛ ꯒ꯭ꯔꯨꯞ ꯀꯌꯥ ꯑꯃ ꯆꯪꯈꯤ, ꯏꯊꯅꯤꯛ ꯒ꯭ꯔꯨꯞ ꯀꯌꯥ ꯑꯃ ꯆꯪꯉꯤ꯫ ꯃꯗꯨ ꯉꯁꯤꯗꯤ ꯑꯩꯈꯣꯏꯅ ꯑꯥꯏꯗꯦꯟꯇꯤꯐꯥꯏ ꯇꯧꯕ ꯉꯝꯃꯛꯇ꯭ꯔ ꯃꯇꯝꯗ ꯊꯥꯏꯅꯒꯤ ꯑꯍꯜ ꯂꯃꯟꯁꯤꯡꯅ, ꯏꯟ ꯑ ꯋꯦ, ꯑꯩꯈꯣꯏꯅ ꯁꯣ ꯀꯣꯜ ꯄꯨꯌꯥ, ꯑꯩꯗꯤ ꯄꯨꯌꯥꯁꯤ ꯑꯩꯗꯤ ꯑꯦꯟꯁꯦꯟ ꯂꯤꯇꯔꯦꯔꯤ ꯇꯦꯛꯁ ꯍꯥꯏꯅ ꯑꯩ ꯅꯩꯅꯖꯕꯅꯤ꯫ ꯍꯥꯏꯔꯤꯕꯁꯤꯡ ꯑꯁꯤꯅ ꯃꯈꯣꯏꯁꯤꯡ ꯑꯁꯦ ꯂꯥꯏꯅꯤ ꯍꯥꯏꯔꯒ ꯃꯈꯣꯏꯒꯤ ꯔꯤꯌꯦꯜ ꯑꯥꯏꯗꯦꯟꯇꯤꯇꯤꯁꯦ ꯍꯥꯏꯕ ꯉꯝꯗꯅ ꯂꯥꯛꯑꯦ꯫ ꯄꯨꯝꯅꯃꯛ ꯑꯁꯤ ꯂꯥꯏ ꯂꯣꯏ ꯑꯣꯜꯍꯜꯂꯝꯃꯤ꯫ ꯑꯗꯨꯕꯨ ꯉꯁꯤꯗꯤ ꯑꯅꯧꯕ ꯔꯤꯁꯥꯔꯆꯔꯁ ꯀꯌꯥ, ꯑꯅꯧꯕ ꯐꯥꯏꯟꯗꯤꯡ ꯀꯌꯥ ꯑꯁꯤꯅ ꯂꯥꯛꯄꯁꯤꯅ ꯃꯔꯝ ꯑꯣꯏꯔꯒ ꯍꯧꯖꯤꯛꯇꯤ ꯑꯅꯧ ꯑꯅꯧꯕ ꯑꯩꯈꯣꯏꯒꯤ ꯔꯤꯁꯥꯔꯆ ꯃꯌꯥꯝ ꯄꯨꯊꯣꯔꯛꯄꯁꯤꯅ ꯄꯣꯠꯁꯤꯡ ꯑꯁꯤ ꯑꯃꯨꯛ ꯍꯟꯅ ꯔꯤꯔꯥꯏꯠ ꯇꯧꯕ ꯌꯥꯕꯒꯤ, ꯔꯤꯏꯟꯇꯔꯄ꯭ꯔꯦꯠ ꯇꯧꯕ ꯌꯥꯕꯒꯤ ꯑꯗꯨꯒꯨꯝꯕ ꯇꯥꯡꯀꯛ ꯑꯃꯗ ꯑꯩꯈꯣꯏꯁꯦ ꯆꯪꯁꯤꯜꯂꯛꯏ ꯍꯧꯖꯤꯛꯇꯤ꯫ ꯑꯗꯨꯅ I think ꯃꯇꯝ ꯈꯔꯒꯤ ꯃꯇꯨꯡꯗꯗꯤ ꯄꯣꯠꯁꯤ ꯌꯥꯝꯅ ꯁꯥꯏꯟꯇꯤꯐꯤꯛ ꯑꯣꯏꯕ ꯑꯦꯅꯥꯂꯥꯏꯁꯤꯁ ꯀꯌꯥ ꯇꯧꯔꯛꯄ ꯌꯥꯏꯌꯦꯅ ꯈꯜꯂꯤ꯫ ꯑꯗꯨꯅ ꯃꯁꯤꯒꯤ ꯄꯣꯖꯤꯁꯟꯁꯤ ꯂꯩꯕ ꯀꯥꯟꯁꯤꯗ ꯉꯁꯥꯏꯒꯤ ꯍꯥꯏꯔꯤꯕ ꯃꯌꯥꯝꯁꯤꯡꯁꯤ ꯂꯥꯛꯏ, ꯁꯨꯝ ꯂꯥꯛꯏ꯫ ꯑꯗꯨꯅ ꯍꯥꯏꯔꯤꯕ ꯑꯩꯈꯣꯏ ꯖꯒꯥꯁꯤꯗ a series of different ethnic communities ꯆꯪꯉꯤ꯫ ꯑꯩꯈꯣꯏ ꯂꯦꯝꯗꯥ, ꯁꯣꯏꯗꯥ, ꯑꯗꯨ ꯑꯗꯥ, so many things ꯂꯩꯈ꯭ꯔꯦ꯫ ꯂꯩꯈꯤꯕꯁꯤꯡ ꯑꯁꯤꯗꯒꯤꯗꯤ ꯁꯨꯝ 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 ꯆꯪꯁꯤꯜꯂꯛꯑꯒ, ꯁꯨꯝ ꯆꯪꯁꯤꯜꯂꯛꯑꯒ, ꯁꯨꯝ ꯆꯪꯁꯤꯜꯂꯛꯑꯒ, ꯑꯔꯣꯏꯕꯗ ꯃꯁꯤ ꯒ꯭ꯔꯨꯞ ꯃꯥꯄꯟ ꯁ꯭ꯀ꯭ꯋꯤꯖ ꯇꯧꯏ꯫ That we call it ꯁꯂꯥꯏ꯫ ꯑꯣꯖꯥ ꯏꯕꯣꯕꯤꯅ ꯏꯔꯝꯕ ꯃꯥꯒꯤ ꯂꯥꯏꯔꯤꯛꯇ ꯃꯥꯅ ꯉꯁꯥꯏꯒꯤ ꯁꯂꯥꯏꯁꯤ ꯃꯥꯅ "It is a kind of political confederacy" ꯍꯥꯏꯅ ꯍꯥꯏ꯫ I don't know whether it is right or wrong, but characteristic featureꯗꯗꯤ ꯆꯞ ꯃꯥꯟꯅꯩ꯫ ꯃꯔꯝꯗꯤ ꯑꯩꯈꯣꯏꯅ ꯁꯂꯥꯏ ꯍꯥꯏꯔꯤꯕꯁꯤꯡꯁꯤ ꯃꯇꯝꯗꯨꯗ ꯃꯈꯣꯏ ꯂꯣꯏꯅꯃꯛꯁꯦ ꯏꯟꯗꯤꯄꯦꯟꯗꯦꯟ ꯄ꯭ꯔꯤꯟꯁꯤꯄꯥꯂꯤꯇꯤꯁ ꯉꯥꯛꯇꯅꯤ꯫ ꯃꯈꯣꯏꯒꯤ ꯂꯝ ꯂꯩ, ꯃꯈꯣꯏꯒꯤ ꯄꯣꯂꯤꯇꯤꯀꯦꯜ ꯑꯣꯊꯣꯔꯤꯇꯤ ꯂꯩ, ꯂꯣꯏ ꯂꯩ꯫ But some kind of a, ꯑꯩꯈꯣꯏꯒꯤ ꯈꯥꯁꯤ ꯍꯥꯏꯔꯒꯅ ꯈꯥꯁꯤꯒꯤ ꯐꯦꯗꯔꯦꯁꯟꯒꯤ ꯇꯥꯏꯞꯇ ꯈꯔ ꯂꯩꯕꯒꯤ ꯃꯑꯣꯡꯁꯨ ꯈꯔ ꯃꯥꯜꯂꯤ꯫ ꯃꯁꯤꯒꯤ ꯄ꯭ꯔꯣꯁꯦꯁꯁꯤꯗ ꯁꯥꯡꯅ ꯂꯩꯔꯕ ꯃꯇꯨꯡꯗ, ꯃꯈꯣꯏ ꯃꯁꯦꯟꯒꯤ ꯃꯔꯛꯁꯤꯗ ꯈꯠꯅꯕ ꯆꯩꯅꯕ ꯃꯌꯥꯝ ꯑꯃ ꯊꯣꯛꯈ꯭ꯔ ꯃꯇꯨꯡꯗꯒꯤꯗꯤ ꯑꯆꯧꯕ ꯄꯣꯂꯤꯇꯤꯀꯦꯜ ꯀꯣꯟꯐ꯭ꯂꯤꯛ ꯑꯃ ꯊꯣꯛꯏ꯫ ꯃꯗꯨꯒꯤ ꯀꯣꯟꯐ꯭ꯂꯤꯛ ꯑꯗꯣ ꯉꯁꯥꯏ ꯑꯩꯈꯣꯏꯅ ꯉꯁꯤ ꯑꯩꯈꯣꯏꯅ ꯎꯔꯤꯕ ꯑꯩꯈꯣꯏꯒꯤ ꯄꯣꯏꯔꯩꯇꯣꯟ ꯈꯨꯟꯊꯣꯛ ꯍꯥꯏꯕꯁꯦ, ꯃꯁꯤ ꯉꯁꯥꯏꯒꯤ ꯀꯟꯐꯤꯗꯔꯦꯁꯤꯒꯤ ꯃꯣꯏ ꯃꯁꯦꯟ ꯈꯠꯅꯕꯒꯤ ꯃꯗꯨꯒꯤ ꯑꯥꯎꯠꯀꯝꯅꯤ꯫ ꯑꯗꯨꯅ ꯄꯣꯏꯔꯩꯇꯣꯟ ꯂꯥꯛꯄ, ꯅꯣꯡꯗꯥ ꯂꯥꯏꯔꯦꯟ ꯄꯥꯈꯪꯕ ꯂꯥꯛꯄꯒꯤ ꯀꯔꯤꯒꯤ ꯃꯌꯥꯝ ꯂꯩ꯫ ꯑꯗꯨꯗꯒꯤꯗꯤ ꯅꯣꯡꯗꯥ ꯂꯥꯏꯔꯦꯟ ꯄꯥꯈꯪꯕ ꯂꯥꯛꯑꯦ꯫ ꯃꯍꯥꯛꯁꯦ ꯑꯟꯗꯤꯁꯄꯨꯇꯦꯗ ꯂꯤꯗꯔ ꯑꯃ ꯑꯣꯏꯅ ꯀꯪꯂꯥꯁꯤꯗ ꯄꯥꯜꯂꯛꯄ ꯃꯇꯝꯗ, ꯉꯁꯥꯏꯒꯤ ꯁꯂꯥꯏ ꯃꯥꯄꯟ ꯑꯁꯤꯗꯒꯤ ꯑꯅꯤ ꯀꯛꯊꯔꯒ ꯌꯦꯛ ꯍꯥꯏꯔꯦ꯫ ꯌꯦꯛꯁꯤ ꯑꯣꯖꯥ ꯏꯕꯣꯕꯤꯒꯤ ꯀꯣꯟꯁꯦꯞ ꯃꯇꯨꯡꯗ ꯕ꯭ꯂꯗ ꯔꯤꯂꯦꯁꯟꯁꯤꯞ꯫ ꯑꯗꯨꯅ ꯑꯩꯅ ꯍꯥꯏꯖꯒꯗꯧꯔꯤꯗꯤ, ꯉꯁꯥꯏ ꯑꯩꯈꯣꯏꯅ ꯉꯁꯤꯗꯤ ꯃꯩꯇꯩ ꯍꯥꯏꯅ ꯍꯥꯏꯒꯗꯧꯔꯤꯕ ꯑꯁꯦ, ꯃꯁꯤꯒꯤ ꯑꯩꯈꯣꯏꯒꯤ ꯂꯩꯔꯤꯕ ꯁ꯭ꯇꯦꯠ ꯐꯣꯔꯃꯦꯁꯟ, ꯑꯩꯈꯣꯏ ꯃꯁꯤ ꯃꯌꯥꯝ ꯃꯃꯥꯡꯗ ꯂꯦꯡꯁꯤꯜꯂꯤꯕꯁꯤꯡꯁꯨ ꯍꯦꯟꯅ ꯈꯪꯕꯤꯔꯕꯒꯅꯤ꯫ ꯑꯩꯈꯣꯏꯒꯤ ꯏꯚꯣꯂꯨꯁꯟ ꯑꯣꯐ the state, ꯏꯪꯂꯤꯁꯇ ꯍꯥꯏꯔꯒꯅ, ꯅꯠꯇ꯭ꯔꯒꯅ ꯁ꯭ꯇꯦꯠ ꯐꯣꯔꯃꯦꯁꯟ꯫ ꯃꯁꯤꯒꯤ ꯁ꯭ꯇꯦꯠ ꯐꯣꯔꯃꯦꯁꯟ ꯑꯁꯦ ꯉꯁꯥꯏꯒꯤ ꯍꯥꯏꯔꯤꯕ ꯌꯦꯛ ꯇꯔꯦꯠ ꯑꯁꯤꯗ ꯕꯦꯁ ꯇꯧꯔꯒ ꯑꯩꯈꯣꯏꯁꯦ ꯁꯤꯡꯒꯜ ꯕ꯭ꯂꯗ ꯑꯃꯒꯤ ꯀꯥꯡꯕꯨꯅꯤ ꯍꯥꯏꯕ ꯀꯣꯟꯁꯦꯞ ꯑꯁꯤꯒꯤꯗ ꯕꯦꯁ ꯇꯧꯔꯒ ꯑꯩꯈꯣꯏꯁꯤ ꯑꯩꯈꯣꯏ ꯁ꯭ꯇꯦꯠ ꯐꯣꯔꯃꯦꯁꯟ ꯍꯧꯔꯛꯄꯅꯤ꯫ ꯍꯥꯏꯔꯤꯕ ꯁ꯭ꯇꯦꯠ ꯐꯣꯔꯃꯦꯁꯟꯁꯦ, ꯃꯁꯤꯒꯤ ꯍꯧꯔꯛꯄꯁꯤꯒꯤ ꯁ꯭ꯇꯦꯠꯁꯤ ꯀꯝꯄ꯭ꯂꯤꯠꯂꯤ ꯐꯣꯔꯃꯦꯁꯟ ꯇꯧꯔꯛꯄꯒꯤ ꯁꯥꯡꯈ꯭ꯔꯕ ꯁ꯭ꯇꯦꯖ ꯑꯃ ꯂꯩꯀꯣ, ꯌꯥꯝ ꯁꯥꯡꯅ꯫ Even it is more than 1500 years ꯆꯪꯉꯤ ꯁ꯭ꯇꯦꯠ ꯑꯃ ꯐꯣꯔꯝ ꯇꯧꯔꯛꯄꯗ꯫ ꯉꯁꯤꯗꯤ ꯑꯍꯤꯡ ꯑꯃꯗ ꯁ꯭ꯇꯦꯠ ꯐꯣꯔꯝ ꯇꯧꯅꯤ ꯍꯥꯏꯅ ꯈꯟꯕ ꯃꯤꯑꯣꯏꯁꯨ ꯂꯩꯇꯕ ꯅꯠꯇꯦ꯫ ꯃꯗꯨꯗꯤ ꯑꯣꯏꯒꯗꯧꯕ ꯅꯠꯇꯦ꯫ ꯑꯗꯨꯅ ꯁ꯭ꯇꯦꯠ ꯐꯣꯔꯃꯦꯁꯟꯒꯤ ꯁ꯭ꯇꯦꯖ ꯑꯁꯤ ꯂꯥꯛꯄꯁꯤꯅ ꯀꯅꯥꯒꯨꯝꯕ ꯔꯥꯏꯇꯔꯁꯤꯡꯒꯤ ꯃꯔꯛꯇ ꯗꯤꯐ꯭ꯔꯦꯟꯁ ꯑꯣꯐ ꯑꯣꯄꯤꯅꯤꯌꯟ ꯀꯌꯥ ꯂꯩ꯫ ꯈꯔ ꯑꯃꯅ ꯍꯥꯏ, ꯁ꯭ꯇꯦꯠ ꯐꯣꯔꯃꯦꯁꯟ ꯑꯁꯦ ꯑꯩꯈꯣꯏꯒꯤ ꯚꯩꯒ꯭ꯔꯆꯟꯗ꯭ꯔꯒꯤ ꯃꯇꯝꯗ ꯂꯣꯏ꯫ ꯈꯔ ꯑꯃꯅ ꯍꯥꯏ, ꯈꯥꯒꯦꯝꯕꯒꯤ ꯃꯇꯝꯗ ꯂꯣꯏ꯫ ꯈꯔ ꯑꯃꯅ ꯍꯥꯏ, ꯃꯨꯡꯌꯥꯝꯕꯒꯤ ꯃꯇꯝ ꯂꯣꯏ꯫ ꯕꯠ ꯍꯥꯏꯔꯤꯕ ꯄꯨꯝꯅꯃꯛꯁꯦ, it is more than 1000 years. 1000 ꯌꯔꯁꯀꯤ ꯃꯇꯨꯡꯗꯅꯤ ꯍꯥꯏꯔꯛꯏꯁꯤꯡꯁꯦ꯫ ꯑꯗꯨꯅ ꯑꯁꯤꯒꯤ ꯁꯥꯡꯈ꯭ꯔꯕ ꯄ꯭ꯔꯣꯁꯦꯁ ꯑꯁꯤꯗ ꯉꯁꯥꯏ ꯁ꯭ꯇꯦꯠ ꯐꯣꯔꯃꯦꯁꯟ ꯑꯁꯤ ꯂꯥꯛꯄꯒ ꯂꯣꯏꯅ ꯂꯣꯏꯅꯅ ꯁ꯭ꯇꯦꯠ ꯑꯃ ꯐꯣꯔꯝ ꯇꯧꯕ ꯇꯥꯔꯒꯗꯤ ꯀꯔꯤ ꯀꯔꯤ ꯗꯔꯀꯥꯔ ꯑꯣꯏꯒꯦ ꯍꯥꯏꯕ ꯄꯨꯝꯅꯃꯛ ꯑꯁꯦ ꯑꯩꯈꯣꯏꯒꯤ ꯃꯅꯤꯄꯨꯔꯒꯤ ꯑꯩꯈꯣꯏꯒꯤ ꯁ꯭ꯇꯦꯠ ꯐꯣꯔꯃꯦꯁꯟꯁꯤ ꯂꯣꯏ ꯌꯥꯎꯔꯛꯄ ꯉꯥꯛꯇꯅꯤ꯫ ꯑꯗꯨꯅ ꯅꯣꯡꯗꯥ ꯂꯥꯏꯔꯦꯜ ꯄꯥꯈꯪꯕ ꯂꯥꯏꯔꯦ, ꯑꯦꯒ꯭ꯔꯤꯀꯜꯆꯔꯒꯤ ꯍꯧꯔꯛꯀꯗꯧꯔꯦ, ꯑꯗꯒꯤ ꯑꯩꯈꯣꯏꯒꯤ ꯏꯀꯣꯅꯣꯃꯤꯒꯤ ꯄꯣꯖꯤꯁꯟ ꯐꯒꯠꯅꯕ ꯍꯣꯠꯅꯔꯛꯏ, ꯑꯗꯒꯤ ꯑꯩꯈꯣꯏꯒꯤ ꯂꯩꯔꯤꯕ ꯋꯥꯇꯔ ꯔꯤꯁꯣꯔꯁꯦꯁ ꯃꯦꯅꯦꯖꯃꯦꯟ ꯍꯧꯔꯛꯏ꯫ ꯁꯤ ꯁ꯭ꯇꯦꯖ ꯕꯥꯏ ꯁ꯭ꯇꯦꯖ ꯑꯁꯤ ꯑꯩꯈꯣꯏꯅ ꯍꯧꯔꯛꯏ꯫ ꯑꯩꯈꯣꯏ ꯂꯥꯏꯔꯤꯛꯇꯕꯨꯗꯤ ꯃꯁꯤ ꯂꯥꯏꯒꯤ ꯂꯥꯏ ꯉꯥꯛꯇ ꯉꯥꯏꯍꯜꯂꯤ, ꯂꯥꯏꯗꯤ ꯅꯠꯇꯦ꯫ ꯁꯦ ꯐꯣꯔ ꯑꯦꯛꯖꯥꯝꯄꯜ, ꯑꯩꯈꯣꯏ ꯅꯤꯡꯊꯧ ꯇꯥꯎꯊꯤꯡꯃꯥꯡꯒꯤ ꯃꯇꯝꯗꯗꯤ ꯏꯔꯤꯒꯦꯁꯟ ꯁꯤꯁꯇꯦꯝ ꯍꯧꯔꯛꯀꯗꯧꯔꯤꯅꯤ꯫ ꯑꯗꯨꯅ ꯉꯁꯥꯏꯒꯤ ꯗ꯭ꯔꯦꯖꯤꯡ, ꯏꯁꯤꯡ ꯆꯤꯡꯊꯣꯛꯄꯒꯤ ꯈꯣꯠꯇꯣꯛꯄꯒꯤ, ꯏꯔꯤꯒꯦꯁꯟꯒꯤ ꯀꯔꯤꯒꯤ, ꯑꯗꯒꯤ ꯑꯦꯒ꯭ꯔꯤꯀꯜꯆꯔꯒꯤ, ꯏꯀꯣꯅꯣꯃꯤꯒꯤ, ꯂꯣꯏꯅꯃꯛꯁꯦ ꯃꯊꯪ ꯃꯊꯪ ꯂꯥꯛꯄꯁꯤꯒꯤ ꯂꯣꯏꯅ ꯂꯣꯏꯅꯅ ꯄꯣꯂꯤꯇꯤꯀꯦꯜ ꯁꯨꯄꯤꯔꯤꯌꯣꯔꯤꯇꯤꯁꯦ ꯇꯥꯟꯅꯔꯛꯏꯅꯤ꯫ ꯑꯗꯨꯅ ꯐꯣꯔ the first time, ꯏꯍꯥꯟ ꯍꯥꯟꯅ ꯃꯇꯝꯗꯨꯗ ꯑꯩꯈꯣꯏꯒꯤ ꯚꯦꯂꯤꯗ ꯑꯦꯛꯇꯤꯚꯤꯇꯤꯁꯁꯦ ꯚꯦꯂꯤꯗ ꯍꯧꯏ꯫ ꯚꯦꯂꯤꯗꯒꯤꯗꯤ ꯃꯊꯪ ꯃꯊꯪ ꯂꯥꯟꯊꯣꯔꯛꯄꯁꯤꯅ ꯀꯤꯌꯥꯝꯕ ꯃꯍꯥꯔꯥꯖꯒꯤ ꯃꯇꯝꯗꯗꯤ ꯀꯕꯣ ꯚꯦꯂꯤꯁꯦ ꯑꯩꯈꯣꯏꯅ ꯂꯧꯁꯤꯜꯂꯛꯀꯗꯣꯏꯅꯤ꯫ So, there is the ꯑꯩꯈꯣꯏꯒꯤ aggrandizement of military policy, aggrandizement of ꯑꯩꯈꯣꯏꯒꯤ ꯃꯤꯂꯤꯇꯔꯤ ꯑꯦꯛꯇꯤꯚꯤꯇꯤꯁ ꯑꯁꯦ ꯃꯁꯤ ꯏꯟ ꯑ ꯂꯥꯔꯖ ꯁ꯭ꯀꯦꯜ ꯍꯧꯔꯛꯀꯗꯣꯏꯁꯤ ꯀꯤꯌꯥꯝꯕꯒꯤ ꯃꯇꯝꯗ ꯍꯧꯔꯛꯀꯗꯣꯏꯅꯤ꯫ ꯑꯗꯨꯅ ꯀꯤꯌꯥꯝꯕꯒꯤ ꯃꯇꯝꯗ ꯑꯩꯈꯣꯏ ꯀꯕꯣ ꯚꯦꯂꯤꯒꯤ ꯄꯣꯔꯁꯟ ꯃꯌꯥꯝ ꯑꯃ ꯃꯅꯤꯄꯨꯔꯒꯤ ꯂꯝ ꯑꯣꯏꯔꯛꯄꯁꯤꯅ ꯃꯔꯝ ꯑꯣꯏꯔꯒ the territory of Manipur ꯑꯁꯦ now it is begin to expand. ꯃꯥꯏꯀꯩ ꯃꯔꯤꯃꯛꯁꯤꯗ ꯑꯦꯛꯁꯄꯥꯟ ꯇꯧꯕ ꯍꯧꯔꯛꯏ꯫ ꯃꯁꯤ ꯍꯧꯔꯛꯄꯁꯤꯗꯒꯤꯗꯤ ꯑꯩꯈꯣꯏꯒꯤ surrounding hill areas, even beyond that, ꯃꯊꯪ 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 ꯁꯨꯝ ꯂꯧꯁꯤꯜꯂꯛꯄ, ꯑꯗꯩ ꯀꯜꯆꯔꯦꯜ ꯏꯂꯤꯃꯦꯟ ꯌꯥꯝ ꯑꯩꯈꯣꯏꯒꯤ ꯁꯦꯝꯒꯠꯂꯛꯄ꯫ ꯉꯁꯤꯃꯛꯇ ꯍꯥꯏꯔꯒꯁꯨ ꯉꯁꯤꯗꯤ ꯑꯩꯈꯣꯏꯅ ꯂꯥꯏꯅꯤꯡꯊꯧ ꯍꯥꯏꯅ ꯅꯤꯡꯊꯧꯁꯤ ꯑꯩꯈꯣꯏꯅ ꯂꯥꯏꯅꯤ, ꯑꯗꯨꯅ ꯗꯤꯚꯤꯅꯤꯇꯤ ꯑꯣꯐ ꯀꯤꯡꯁꯤꯞꯁꯦ ꯃꯁꯤ ꯈꯥꯒꯦꯝꯕ ꯃꯇꯝꯗ ꯍꯧꯗꯣꯛꯄꯅꯤ꯫ ꯑꯗꯨꯒꯤ ꯃꯃꯥꯡꯗ ꯗꯤꯚꯤꯅꯤꯇꯤ ꯑꯣꯐ ꯀꯤꯡꯁꯤꯞ ꯃꯅꯤꯄꯨꯔꯗ ꯂꯩꯇꯦ꯫ ꯑꯗꯨꯅ ꯗꯤꯚꯤꯅꯤꯇꯤ ꯑꯣꯐ ꯀꯤꯡꯁꯤꯞ ꯍꯧꯒꯠꯂꯛꯀꯗꯣꯏꯅꯤ꯫ ꯑꯃ, ꯑꯗꯒꯤ ꯈꯨꯔꯨꯝꯕ ꯀꯃꯥꯏ ꯈꯨꯔꯨꯝꯒꯅꯤ? ꯑꯩꯈꯣꯏ ꯃꯅꯤꯄꯨꯔꯗ ꯌꯥꯝꯅ ꯈꯪꯕꯤꯔꯝꯒꯅꯤ ꯈꯜꯂꯤ, ꯈꯨꯔꯨꯝꯕ ꯃꯈꯜ 10 ꯂꯩ ꯃꯅꯤꯄꯨꯔꯗ꯫ ꯍꯥꯏꯔꯤꯕ ꯈꯨꯔꯨꯝꯕ ꯃꯈꯜ 10ꯁꯦ ꯑꯇꯣꯞꯄ ꯂꯝꯗ ꯂꯩꯕ ꯅꯠꯇꯦ꯫ ꯑꯗꯨꯅ ꯉꯁꯥꯏ ꯀꯜꯆꯔꯒꯤ ꯏꯂꯤꯃꯦꯟꯒꯤ, ꯈꯨꯔꯨꯝꯕꯒꯤ, ꯔꯤꯂꯤꯖꯟꯒꯤ, ꯀꯔꯤꯒꯤ ꯃꯊꯪ ꯃꯊꯪ ꯂꯥꯛꯏ꯫ Even it is very interesting. ꯑꯩꯈꯣꯏꯅ ꯉꯁꯤꯗꯤ ꯄ꯭ꯔꯣꯇꯣ ꯍꯤꯁꯇ꯭ꯔꯤꯗ ꯌꯥꯎꯔꯤꯕ ꯑꯩꯈꯣꯏꯒꯤ ꯀꯥꯡꯕ ꯅꯤꯡꯊꯧꯁꯤ, ꯀꯥꯡꯕꯗꯒꯤ ꯑꯩꯈꯣꯏ ꯄ꯭ꯔꯣꯇꯣ ꯍꯤꯁꯇ꯭ꯔꯤ ꯄꯦꯠꯇ ꯌꯥꯎꯒꯗꯣꯏꯁꯦ ꯀꯥꯡꯕꯗꯒꯤꯅ ꯅꯤꯡꯊꯧ ꯄꯨꯊꯤꯕ ꯐꯥꯎꯅꯤ꯫ ꯉꯁꯤꯗꯤ ꯄꯨꯊꯤꯕꯁꯦ ꯑꯩꯈꯣꯏꯅ ꯂꯥꯏꯅꯤ ꯂꯥꯠꯂꯤꯁꯦ꯫ ꯑꯗꯨꯅ ꯄꯨꯊꯤꯕꯒꯤ ꯃꯇꯝꯗꯗꯤ ꯃꯅꯤꯄꯨꯔꯗ ꯁꯥꯏꯟꯇꯤꯐꯤꯛ ꯁꯤꯁꯇꯦꯝ ꯑꯣꯐ ꯑꯦꯒ꯭ꯔꯤꯀꯜꯆꯔ ꯍꯧꯗꯣꯔꯛꯀꯗꯣꯏꯅꯤ꯫ ꯑꯦꯒ꯭ꯔꯤꯀꯜꯆꯔ ꯇꯦꯛꯅꯣꯂꯣꯖꯤ ꯍꯧꯗꯣꯔꯛꯀꯗꯣꯏꯅꯤ꯫ ꯉꯁꯤ ꯑꯩꯈꯣꯏꯅ ꯎꯔꯤꯕ ꯂꯥꯡꯒꯣꯜ ꯍꯥꯏꯕꯁꯤ ꯅꯤꯡꯊꯧ ꯄꯨꯊꯤꯕꯒꯤ ꯃꯇꯝꯗ ꯍꯧꯗꯣꯔꯛꯀꯗꯣꯏꯅꯤ꯫ ꯑꯗꯨꯅ ꯑꯁꯤꯀꯥꯁꯤ ꯍꯥꯏꯔꯤꯕ ꯀꯥꯡꯕꯁꯤꯒꯤ ꯃꯇꯝꯗꯗꯤ ꯑꯩꯈꯣꯏ ꯁꯤꯗ ꯁꯔꯤ ꯍꯥꯏꯕ ꯂꯥꯏ ꯑꯃ ꯂꯥꯠꯂꯝꯃꯤ꯫ ꯃꯁꯤ ꯂꯥꯏꯔꯤꯛꯇ ꯌꯥꯎꯕꯅꯤ꯫ ꯀꯥꯡꯕ ꯁꯔꯤꯁꯤ ꯀꯩꯅꯣ ꯍꯥꯏꯔꯀꯥꯟꯗꯗꯤ ꯄ꯭ꯔꯅꯟꯁꯤꯌꯦꯁꯟ ꯈꯦꯠꯅꯕꯅꯤ ꯍꯥꯏꯕꯒꯤ ꯃꯣꯠ ꯀꯌꯥ ꯄꯤ꯫ ꯑꯗꯨ ꯁꯔꯤꯁꯤ ꯍꯔꯤꯅꯤ ꯍꯥꯏꯕ ꯄꯣꯠꯁꯨ ꯌꯥꯎꯏ꯫ ꯍꯥꯏꯔꯤꯁꯤ ꯃꯥꯛꯂꯪꯗ ꯂꯥꯠꯀꯗꯣꯔꯤꯕꯅꯤ꯫ ꯍꯧꯖꯤꯛꯁꯨ ꯍꯧꯖꯤꯛ ꯁꯔꯤ ꯂꯥꯠꯄꯤ ꯖꯒꯥꯗꯣ ꯃꯥꯛꯂꯪꯗ ꯂꯩꯔꯤ꯫ ꯑꯁꯤꯀꯥꯁꯤ ꯌꯥꯝꯅ ꯅꯨꯡꯉꯥꯏꯕ, ꯑꯩꯈꯣꯏꯒꯤ ꯃꯅꯤꯄꯨꯔꯒꯤ ꯍꯤꯁꯇ꯭ꯔꯤꯁꯤ ꯊꯤꯕ ꯃꯇꯝꯗ ꯌꯥꯝ ꯅꯨꯡꯉꯥꯏꯕ ꯄꯣꯠ ꯑꯃ ꯌꯥꯎꯏ꯫ ꯑꯁꯨꯝꯅ ꯂꯥꯛꯄꯁꯤꯅ ꯀꯅꯥꯒꯨꯝꯕꯅ ꯍꯥꯏꯕꯗꯗꯤ ꯈꯥꯒꯦꯝꯕ ꯃꯇꯝꯗꯗꯤ ꯁ꯭ꯇꯦꯠ ꯐꯣꯔꯃꯦꯁꯟꯁꯤ ꯂꯣꯏꯔꯦ ꯍꯥꯏꯅ ꯍꯥꯏꯕꯁꯤꯅꯤ꯫ ꯑꯗꯨꯅ ꯃꯁꯤꯒꯤ ꯃꯇꯝꯁꯤꯗ ꯃꯅꯤꯄꯨꯔꯗ ꯀꯔꯝ ꯀꯔꯝꯕ ꯏꯂꯤꯃꯦꯟ ꯃꯌꯥꯝ ꯆꯪꯈꯤꯕꯒꯦ ꯍꯥꯏꯕꯁꯦ ꯉꯁꯤꯗꯤ ꯃꯁꯤ ꯒ꯭ꯔꯦꯖꯨꯋꯦꯂꯤ ꯌꯥꯝꯅ ꯇꯞꯅ ꯇꯞꯅ ꯑꯩꯈꯣꯏ ꯗꯤꯁꯀꯣꯚꯔ ꯇꯧꯕ ꯍꯧꯔꯛꯑꯦꯕ꯫ ꯑꯗ ꯗꯤꯁꯀꯣꯚꯔ ꯇꯧꯕ ꯍꯧꯔꯛꯄꯁꯤꯅ ꯑꯩꯈꯣꯏ ꯁꯤꯗꯁꯨ ꯏꯂꯤꯃꯦꯟ ꯀꯌꯥ ꯑꯃ ꯆꯪꯈꯤ꯫ ꯌꯥꯝꯅ ꯏꯂꯤꯃꯦꯟ, ꯃꯈꯜ ꯃꯈꯜꯒꯤ ꯏꯂꯤꯃꯦꯟ ꯀꯌꯥ ꯆꯪꯉꯤ꯫ ꯑꯩꯈꯣꯏꯅ ꯉꯁꯤ ꯁꯔꯣꯏ ꯉꯥꯔꯣꯏ ꯍꯥꯏꯔꯤꯁꯦ ꯑꯩꯈꯣꯏꯗꯤ ꯌꯥꯝꯅ ꯐꯠꯇꯕ ꯄꯣꯠ ꯑꯣꯏ꯫ ꯁꯔꯣꯏ ꯉꯥꯔꯣꯏꯁꯦ ꯏꯊꯅꯤꯛ ꯒ꯭ꯔꯨꯞ ꯑꯃ ꯑꯣꯏ ꯂꯩꯔꯝꯃꯤ, ꯁ꯭ꯔꯣ ꯑꯦꯁꯤꯌꯟ꯫ ꯑꯗꯨꯅ ꯑꯁꯤꯀꯥꯁꯤ ꯂꯥꯛꯄꯁꯤ ꯍꯧꯕꯒꯤ ꯄꯣꯠꯀꯥꯁꯤ ꯂꯩ꯫ ꯑꯁꯨꯃꯥꯏꯅ ꯂꯩꯕꯁꯤꯅ ꯑꯩꯈꯣꯏꯅ ꯌꯨꯅꯤꯇꯤ ꯁꯥꯒꯠꯂꯛꯄꯅꯤ꯫ ꯁꯨꯝ ꯁꯥꯒꯠꯂꯛꯄ, ꯁꯨꯝ ꯁꯥꯒꯠꯂꯛꯄ, ꯁꯨꯝ ꯁꯥꯒꯠꯂꯛꯄ꯫ ꯃꯁꯤꯅ ꯈꯥꯒꯦꯝꯕꯒꯤ ꯃꯇꯝꯗꯗꯤ ꯑꯩꯈꯣꯏꯒꯤ ꯑꯀꯟꯕ ꯄꯋꯥꯔ ꯑꯃꯈꯛꯁꯤ ꯑꯣꯏꯔꯛꯇꯨꯅ ꯂꯥꯛꯏ꯫ ꯈꯥꯒꯦꯝꯕꯒꯤ ꯃꯇꯝꯗ ꯀꯕꯣ ꯚꯦꯂꯤꯁꯤ ꯑꯃꯨꯛꯁꯨ ꯃꯥꯅ ꯂꯧꯁꯤꯜꯂꯤ꯫ ꯃꯔꯝꯗꯤ ꯃꯇꯝꯗꯨꯗ ꯑꯩꯈꯣꯏꯒꯤ ꯀꯕꯣ ꯚꯦꯂꯤꯁꯤ ꯑꯩꯈꯣꯏꯒꯤ ꯂꯝ ꯑꯣꯏꯖꯔꯒꯁꯨ ꯑꯩꯈꯣꯏꯅ ꯑꯦꯗꯃꯤꯅꯤꯁꯇ꯭ꯔꯦꯁꯟ ꯇꯧꯔꯝꯗꯦ, mainly because of the lack of communication or so many factors perhaps. ꯑꯗꯣ ꯈꯥꯒꯦꯝꯕꯒꯤ ꯃꯇꯝꯗꯗꯤ ꯍꯥꯏꯔꯤꯕ ꯀꯕꯣ ꯚꯦꯂꯤ ꯑꯦꯔꯤꯌꯥꯁꯤꯗ ꯃꯅꯤꯄꯨꯔꯒꯤ ꯑꯦꯗꯃꯤꯅꯤꯁꯇ꯭ꯔꯦꯁꯟ ꯍꯧꯔꯦ꯫ ꯑꯁꯨꯃꯥꯏꯅ ꯍꯧꯔꯛꯄꯁꯤꯅ ꯒꯔꯕꯅꯤꯋꯥꯖꯒꯤ ꯃꯇꯝꯗꯗꯤ, ꯑꯩꯅ ꯉꯁꯥꯏ ꯍꯥꯏꯖꯒꯗꯣꯏꯁꯦ, ꯒꯔꯕꯅꯤꯋꯥꯖꯒꯤ ꯃꯇꯝꯗꯗꯤ ꯑꯩꯈꯣꯏ ꯍꯤꯟꯗꯨ ꯙꯔꯃ ꯂꯥꯛꯄꯗꯒꯤ ꯑꯗꯨ ꯇꯧꯔꯦ, ꯑꯗꯨ ꯇꯧꯔꯦ ꯍꯥꯏꯅ ꯍꯥꯏꯕ ꯃꯤ ꯀꯌꯥ ꯑꯃꯁꯨ ꯂꯩ꯫ ꯕꯠ ꯑꯩꯗꯤ, as a student of history ꯌꯦꯡꯖꯕꯗ, ꯒꯔꯕꯅꯤꯋꯥꯖꯒꯤ ꯃꯇꯝꯁꯦ ꯑꯩꯈꯣꯏ ꯃꯅꯤꯄꯨꯔꯒꯤꯗꯤ ꯖꯦꯅꯤꯠꯅꯦꯕ, ꯖꯦꯅꯤꯠ ꯑꯣꯐ ꯁꯤꯚꯤꯂꯥꯏꯖꯦꯁꯟ꯫ ꯃꯥꯒꯤ ꯃꯇꯝꯗ ꯄꯣꯂꯤꯇꯤꯀꯦꯜ ꯑꯦꯛꯁꯄꯥꯟꯁꯟ ꯇꯧꯔꯦ, ꯏꯀꯣꯅꯣꯃꯤꯒꯤ ꯄꯣꯖꯤꯁꯟ ꯀꯌꯥ ꯑꯃꯁꯨ ꯇꯧꯔꯦ꯫ ꯂꯣꯏꯅꯃꯛꯁꯦ ꯇꯧꯔꯀꯥꯟꯁꯤꯗ ꯑꯩꯈꯣꯏꯒꯤ ꯍꯥꯏꯔꯤꯕ ꯃꯥꯒꯤ ꯃꯇꯝꯗ ꯃꯅꯤꯄꯨꯔꯒꯤ ꯕꯔꯃꯥꯗ, ꯒꯔꯕꯅꯤꯋꯥꯖꯒꯤ ꯃꯇꯝꯗ ꯃꯅꯤꯄꯨꯔꯒꯤ ꯇꯦꯔꯤꯇꯣꯔꯤꯁꯦ ꯑꯪꯒꯣ ꯆꯤꯡ ꯐꯥꯎꯅꯦꯕ꯫ ꯑꯪꯒꯣ ꯆꯤꯡ ꯍꯥꯏꯕꯁꯦ ꯕꯔꯃꯥꯒꯤ ꯇꯪꯈꯥꯏ ꯑꯃꯅꯤ꯫ ꯁꯣꯝ ꯅꯥꯀꯟꯗꯁꯨ, ꯑꯋꯥꯡ ꯃꯥꯏꯀꯩꯗꯁꯨ ꯑꯥ ꯐꯥꯎꯕ ꯆꯠꯂꯦ, ꯂꯣꯏ ꯆꯠꯂꯦ꯫ ꯑꯁꯨꯃꯥꯏꯅ ꯇꯧꯗꯅ ꯃꯥꯒꯤ ꯃꯇꯝꯗ ꯃꯅꯤꯄꯨꯔꯒꯤ ꯁꯤꯚꯤꯂꯥꯏꯖꯦꯁꯟ ꯖꯦꯅꯤꯠ ꯌꯧꯏ, culturally, economically, in all respect. ꯑꯗꯨꯅ ꯑꯩꯗꯤ ꯃꯍꯥꯛꯀꯤ ꯃꯇꯝꯁꯤꯗ ꯃꯅꯤꯄꯨꯔꯁꯦ ꯅꯦꯁꯟꯍꯨꯗ ꯌꯧꯔꯦ ꯍꯥꯏꯅ ꯑꯩꯗꯤ ꯂꯧꯖꯩ꯫ ꯅꯦꯁꯟꯒꯤ ꯀꯣꯟꯁꯦꯞ ꯁꯤꯗ ꯂꯩꯕꯤꯔꯤꯁꯤꯡ ꯂꯣꯏ ꯈꯪꯕꯤꯔꯝꯒꯅꯤ꯫ ꯅꯦꯁꯟ ꯑꯃ ꯑꯣꯏꯕ ꯇꯥꯔꯒꯗꯤ ꯀꯔꯝ ꯀꯔꯝꯕ ꯃꯥꯒꯤ ꯁ꯭ꯄꯦꯁꯦꯜ ꯐꯤꯆꯔ ꯃꯌꯥꯝ ꯆꯪꯕ ꯗꯔꯀꯥꯔ ꯑꯣꯏꯒꯦꯁꯦ, ꯃꯁꯤ ꯌꯦꯡꯗꯕ ꯌꯥꯗꯦ꯫ ꯂꯣꯏꯅꯃꯛ ꯀꯃꯟ ꯑꯣꯏꯔꯛꯀꯗꯣꯏꯅꯤ꯫ ꯑꯗꯨꯅ ꯑꯩꯗꯤ ꯀꯔꯤꯒꯨꯝꯕ ꯀꯥꯟꯗ ꯍꯥꯏ, "Still India is not a nation." ꯏꯟꯗꯤꯌꯥꯁꯨ nation ꯌꯧꯗ꯭ꯔꯤꯁꯦ ꯑꯩꯗꯤ ꯍꯥꯏ꯫ ꯑꯗꯣ ꯄ꯭ꯔꯣꯐꯦꯁꯔ ꯒꯥꯡꯒꯨꯃꯩꯅꯗꯤ ꯃꯥꯒꯤ ꯂꯥꯏꯔꯤꯛꯇ ꯃꯩꯇꯩ ꯅꯦꯁꯟ ꯍꯥꯏꯅ ꯍꯥꯏꯔꯝꯃꯤ ꯃꯥꯗꯤ꯫ ꯑꯗꯨꯕꯨ ꯑꯩꯗꯤ ꯃꯅꯤꯄꯨꯔꯒꯤ ꯇꯣꯇꯦꯂꯤꯇꯤ ꯑꯁꯤ ꯌꯦꯡꯖꯔꯒ ꯃꯅꯤꯄꯨꯔ ꯅꯦꯁꯟ ꯍꯥꯏꯅ ꯑꯩꯅ ꯀ꯭ꯂꯦꯝ ꯇꯧꯖꯕꯅꯤ꯫ ꯑꯗꯨ ꯃꯁꯤ ꯂꯥꯜꯂꯤ ꯍꯥꯏꯔꯒꯁꯨ ꯂꯥꯜꯂꯤ ꯑꯗꯨꯝ ꯍꯥꯏꯕꯤꯌꯨ꯫ ꯃꯁꯤꯒꯤ ꯄꯣꯠꯁꯛꯁꯤ ꯑꯃ ꯂꯩ꯫ ꯑꯗꯨꯅ ꯃꯗꯨꯗꯒꯤꯗꯤ ꯉꯁꯤ ꯐꯥꯎꯕꯁꯤꯗꯤ ꯗꯥꯎꯟꯐꯣꯜꯅꯤ꯫ ꯑꯗꯨꯅ ꯃꯁꯤꯒꯤ ꯄꯣꯠꯁꯛꯁꯤꯡ ꯑꯁꯤ ꯂꯥꯛꯄ ꯃꯇꯝꯁꯤꯗ ꯉꯁꯥꯏꯒꯤ ꯍꯥꯏꯔꯤꯕ ꯑꯩꯈꯣꯏꯒꯤ ꯊꯧꯗꯣꯛ ꯑꯁꯤ ꯊꯣꯛꯄꯒꯤ ꯄꯣꯠꯁꯛꯇꯨ ꯅꯠꯇꯕꯗ, ꯉꯁꯤꯗꯤ ꯊꯧꯗꯣꯛꯁꯤꯅ ꯃꯔꯝ ꯑꯣꯏꯔꯒ ꯑꯩꯈꯣꯏꯗ ꯑꯀꯤꯕ ꯑꯃ ꯂꯥꯛꯄꯗꯒꯤꯗꯤ ꯑꯩꯈꯣꯏꯒꯤ ꯄꯣꯠꯁꯤ ꯑꯃꯨꯛ ꯍꯟꯅ ꯑꯩꯈꯣꯏ ꯅꯤꯡꯁꯤꯡꯗꯕ ꯌꯥꯔꯛꯇꯦ꯫ We have to again, ꯑꯩꯈꯣꯏꯅ ꯍꯤꯁꯇ꯭ꯔꯤꯁꯦ ꯑꯣꯄꯟ ꯇꯧꯗꯕ ꯌꯥꯔꯛꯇꯦ꯫ ꯑꯗꯨꯅ ꯍꯤꯁꯇ꯭ꯔꯤꯁꯦ ꯑꯩꯈꯣꯏꯒꯤ ꯃꯁꯤꯒꯤ ꯄꯣꯠꯁꯛꯁꯤꯡꯁꯤ ꯂꯩ꯫ ꯆꯤꯡꯒꯤ ꯆꯤꯡꯃꯤꯁꯤꯡꯗ ꯑꯩꯗꯤ ꯇꯁꯦꯡ ꯇꯁꯦꯡꯅ ꯍꯧꯈꯤꯕ ꯑꯍꯜ ꯂꯃꯟꯁꯤꯡꯁꯦ ꯑꯩꯗꯤ ꯃꯣꯏꯕꯨ ꯏꯀꯥꯏ ꯈꯨꯝꯅꯗꯕ ꯉꯝꯗꯦ꯫ ꯉꯁꯤꯗꯤ ꯃꯌꯥꯝꯅ ꯑꯩꯈꯣꯏꯒꯤ ꯎꯃꯪ ꯂꯥꯏ ꯑꯁꯤ ꯑꯩꯈꯣꯏꯅ ꯂꯥꯏ ꯈꯨꯔꯨꯝꯕ ꯑꯣꯏꯅ ꯂꯧꯏ꯫ ꯕꯠ ꯑꯩꯗꯤ, ꯑꯩꯅ ꯎꯖꯕꯗꯗꯤ ꯎꯃꯪ ꯂꯥꯏꯁꯦ, it is a kind of social mechanism. ꯀꯔꯝꯕ ꯁꯣꯁꯦꯜ ꯃꯦꯀꯥꯅꯤꯖꯝꯅꯣ ꯍꯥꯏ ꯃꯇꯝꯗ, ꯆꯤꯡ ꯑꯃꯁꯨꯡ ꯇꯝ ꯑꯅꯤꯃꯛꯁꯦ ꯑꯃꯠꯇ ꯑꯣꯏꯅ ꯄꯨꯔꯛꯅꯕꯒꯤꯗꯃꯛꯇ ꯁꯦꯝꯃꯝꯕ ꯑꯗꯨꯒꯨꯝꯕ ꯃꯦꯀꯥꯅꯤꯖꯝ ꯑꯃꯅꯤ ꯍꯥꯏꯅ ꯑꯩꯗꯤ ꯂꯧꯖꯩ꯫ ꯃꯔꯝꯗꯤ ꯉꯁꯤꯁꯤꯗ ꯑꯩꯈꯣꯏꯗ ꯃꯅꯤꯄꯨꯔꯒꯤ ꯁꯤꯗ ꯁꯨꯝ ꯌꯦꯡꯖꯕ ꯃꯇꯝꯁꯤꯗ, ꯑꯩꯈꯣꯏꯁꯤ ꯍꯧꯖꯤꯛ ꯎꯃꯪ ꯂꯥꯏꯅꯦꯅ ꯂꯩꯔꯤꯕ ꯀꯦꯔꯦꯛꯇꯔꯁꯤꯡꯁꯤꯗ ꯌꯥꯎꯔꯤꯕꯁꯤꯡ ꯑꯁꯤ ꯑꯩꯗꯤ ꯁꯨꯝ ꯈꯟꯖꯕꯗ ꯆꯤꯡꯃꯤꯒꯤ ꯃꯤꯁꯤꯡ, ꯆꯤꯡꯃꯤꯅ ꯑꯣꯏꯈꯤꯕ ꯂꯥꯏꯁꯦ ꯃꯁꯤ ꯑꯕꯥꯎꯠ ꯁꯝ 90%ꯗꯤ ꯆꯤꯡꯃꯤꯅꯦꯕ꯫ ꯑꯗꯨꯅ ꯉꯁꯤ ꯑꯩꯈꯣꯏꯅ ꯑꯗꯨꯅ ꯑꯗꯨꯅꯤ, ꯑꯗꯨꯅ ꯑꯗꯨꯅꯤ, ꯑꯗꯨꯅ ꯑꯗꯨꯅꯤ, ꯑꯗꯨꯅ ꯑꯗꯨꯅꯤ꯫ ꯁꯦ, ꯐꯣꯔ ꯑꯦꯛꯖꯥꯝꯄꯜ, ꯃꯣꯏꯔꯥꯡꯒꯤ ꯍꯤꯁꯇ꯭ꯔꯤ ꯌꯦꯡꯉꯨꯔꯒꯗꯤ, ꯃꯣꯏꯔꯥꯡꯒꯤ ꯂꯩꯔꯤꯕ ꯃꯣꯏꯒꯤ ꯕꯦꯛꯒ꯭ꯔꯥꯎꯟ ꯀꯥꯟꯗ ꯃꯣꯏꯔꯥꯡꯁꯤꯅ ꯍꯥꯏ, ꯃꯥꯂꯦꯝꯁꯦ ꯊꯥꯡꯖꯤꯡꯅ ꯁꯦꯝꯃꯤ ꯍꯥꯏ꯫ ꯑꯁꯨꯃꯥꯏꯅ ꯇꯧꯅ ꯋꯥꯡꯕ꯭ꯔꯦꯟꯒꯤꯁꯨ ꯀꯔꯤꯁꯨ ꯂꯩ꯫ ꯑꯗꯨꯕꯨ ꯑꯩꯈꯣꯏꯒꯤ ꯁ꯭ꯇꯦꯠ ꯐꯣꯔꯃꯦꯁꯟ, ꯁ꯭ꯇꯦꯠꯀꯤ ꯐꯣꯔꯃꯦꯁꯟꯗ ꯀꯝꯄ꯭ꯂꯤꯠ ꯁ꯭ꯇꯦꯖ ꯂꯥꯛꯑꯀꯥꯟꯗꯗꯤ ꯍꯥꯏꯔꯤꯕ ꯋꯥꯡꯕ꯭ꯔꯦꯟ ꯍꯣꯏ, ꯃꯥꯔꯖꯤꯡ ꯍꯣꯏ, ꯑꯗꯨꯒ ꯊꯥꯡꯖꯤꯡ ꯍꯣꯏ, ꯃꯣꯏꯁꯤꯡ ꯑꯁꯦ ꯑꯩꯈꯣꯏꯅ ꯗꯤꯄꯨꯇꯤ ꯀꯃꯤꯁꯅꯔꯒꯤ ꯊꯥꯛꯇ ꯊꯝꯃꯛꯏꯅꯦꯕ꯫ That means it is a kind of a social mechanism, political system ꯑꯃꯈꯛ ꯊꯥꯏꯅꯒꯤ ꯑꯍꯜ ꯂꯃꯟꯁꯤꯡꯅ ꯄꯨꯊꯣꯛꯑꯝꯃꯦꯕ꯫ ꯍꯧꯖꯤꯛꯀꯤ ꯂꯥꯏꯔꯤꯛ ꯂꯥꯏꯁꯨ ꯍꯩꯔꯕ ꯃꯌꯥꯝꯅ ꯎꯕ ꯉꯝꯗꯕ ꯄꯣꯠꯁꯛ ꯀꯌꯥ ꯑꯩꯗꯤ ꯄꯨꯊꯣꯛꯑꯝꯃꯦꯅ ꯂꯧꯖꯩ꯫ ꯑꯗꯨꯅ ꯉꯁꯥꯏꯒꯤ ꯍꯥꯏꯔꯤꯕ ꯎꯃꯪ ꯂꯥꯏ ꯁꯦ ꯌꯥꯝꯅ ꯁꯝꯅ ꯍꯥꯏꯔꯕꯗ, ꯉꯁꯤꯗꯤ ꯀꯣꯅꯨꯡꯗ ꯂꯥꯠꯂꯤꯕ ꯌꯨꯝꯖꯥꯎ ꯂꯩꯃ ꯍꯥꯏꯔꯤꯁꯦ, ꯃꯁꯤ ꯄꯦꯇꯉꯥꯅ ꯑꯣꯟꯕꯅꯤ꯫ ꯃꯁꯤ ꯅꯥꯎꯊꯤꯡꯈꯣꯡꯒꯤ ꯃꯇꯝꯗꯅꯤ꯫ It is note ꯌꯥꯝ ꯑꯣꯜ, ꯑꯔꯤꯕ ꯅꯠꯇꯦ꯫ ꯑꯗꯨ ꯀꯩꯗꯧꯕꯒꯤ ꯑꯣꯜꯂꯤꯅꯣ ꯍꯥꯏꯔꯛꯄ ꯃꯇꯝꯗ, ꯉꯁꯥꯏꯒꯤ ꯅꯥꯎꯊꯤꯡꯈꯣꯡꯒ ꯄꯦꯇꯉꯥꯒꯤ, ꯉꯁꯥꯏꯒꯤ ꯍꯥꯏꯔꯤꯕ ꯄꯦꯇꯉꯥꯁꯤꯗꯤ ꯃꯈꯣꯏꯁꯤ ꯁꯦꯂꯣꯏ ꯂꯪꯃꯥꯏꯅꯤ꯫ ꯁꯦꯂꯣꯏ ꯂꯪꯃꯥꯏꯅ ꯑꯩꯈꯣꯏꯅ ꯀꯧꯔꯤꯁꯤ ꯅꯣꯡꯃꯥꯏꯖꯤꯡ ꯆꯤꯡ ꯑꯁꯤꯅꯤ꯫ ꯑꯁꯤ ꯁꯦꯂꯣꯏ ꯂꯪꯃꯥꯏ ꯆꯤꯡ ꯀꯧꯏ꯫ ꯍꯥꯏꯔꯤꯕ ꯁꯦꯂꯣꯏ ꯂꯪꯃꯥꯏ ꯆꯤꯡ ꯑꯁꯤꯗ ꯂꯩꯔꯝꯃꯤꯕꯁꯤꯡ ꯑꯁꯦ ꯃꯣꯏꯁꯦ ꯋꯨꯡ ꯒ꯭ꯔꯨꯞꯅꯤ꯫ ꯑꯩ ꯄꯔꯍꯦꯞꯁ ꯑꯩꯈꯣꯏꯒꯤ ꯗꯥꯛꯇꯔ ꯅꯤꯃꯥꯏꯅ ꯍꯦꯟꯅ ꯈꯪꯉꯝꯒꯗ꯭ꯔꯦ꯫ ꯋꯨꯡ ꯍꯥꯏꯕꯁꯦ ꯇꯥꯡꯈꯨꯜꯅꯤ꯫ ꯇꯥꯡꯈꯨꯜ ꯍꯥꯏꯕ ꯑꯅꯤ ꯂꯩ, ꯇꯥꯡꯈꯨꯜ ꯍꯥꯏꯕ ꯑꯃ, ꯂꯨꯍꯨꯞ ꯍꯥꯏꯕ ꯑꯃ꯫ ꯑꯁꯨꯃꯥꯏꯅ ꯇꯧꯗꯅ ꯍꯥꯏꯔꯤꯕ ꯁꯔꯥꯎꯟꯗꯤꯡ ꯑꯦꯔꯤꯌꯥꯁꯤꯗ ꯂꯩꯔꯤꯕ ꯀꯥꯡꯕꯨꯁꯤꯡ ꯑꯁꯤꯒ ꯁꯝ ꯀꯥꯏꯅꯕ ꯔꯤꯂꯦꯁꯟꯁꯤꯞ ꯑꯁꯦ ꯂꯩꯍꯟꯅꯕ ꯍꯣꯠꯅꯕ ꯃꯇꯝꯗ ꯉꯁꯥꯏꯒꯤ ꯍꯥꯏꯔꯤꯕ ꯎꯃꯪ ꯂꯥꯏ ꯀꯟꯁꯦꯞꯁꯦ ꯑꯩ ꯄꯨꯊꯣꯔꯛꯄꯅꯦꯅ ꯂꯧꯏ꯫ ꯉꯁꯤ ꯂꯥꯡꯒꯣꯜ ꯂꯥꯏꯔꯦꯝꯕꯤ ꯀꯅꯥꯅꯣ ꯍꯥꯏꯔꯒꯅ ꯑꯗꯨꯅꯤ ꯍꯥꯏꯔꯛꯀꯅꯤ, ꯃꯔꯥꯝ ꯅꯤꯉꯣꯜꯅ ꯑꯗꯨ ꯑꯣꯏꯈꯤ, ꯑꯗꯨꯅ ꯑꯗꯨ ꯑꯣꯏꯈꯤ, ꯑꯗꯨꯅ ꯑꯗꯨ ꯉꯥꯛꯇꯅꯤ꯫ That means ꯋꯥꯏ? ꯃꯁꯤꯗꯗꯤ ꯉꯁꯥꯏꯒꯤ ꯁꯣꯁꯦꯜ ꯌꯨꯅꯤꯐꯤꯀꯦꯁꯟꯒꯤ, ꯆꯤꯡ ꯑꯃꯁꯨꯡ ꯇꯝ ꯑꯅꯤꯃꯛꯀꯤ ꯁꯣꯁꯦꯜ ꯌꯨꯅꯤꯐꯤꯀꯦꯁꯟ ꯑꯁꯤ ꯄꯨꯔꯛꯅꯕꯁꯦ ꯃꯇꯝꯗꯨꯒꯤ ꯑꯍꯜ ꯂꯃꯟꯁꯤꯡꯅ ꯑꯩ ꯍꯣꯠꯅꯈꯤ ꯍꯥꯏꯅ ꯑꯩꯅ ꯂꯧꯖꯩ꯫ ꯃꯁꯤꯃꯛ ꯑꯁꯦ, it was a kind of the, ꯑꯩꯈꯣꯏꯒꯤ, the identity of Manipur, at the same time, ꯉꯁꯥꯏꯒꯤ the idea of Manipur. Idea ꯍꯥꯏꯕꯁꯤ ꯁ꯭ꯇꯦꯇꯤꯛ ꯑꯣꯏꯕ ꯌꯥꯗꯦ꯫ ꯑꯥꯏꯗꯤꯌꯥꯗꯤ ꯁ꯭ꯇꯦꯇꯤꯛ ꯑꯣꯏꯗꯦ꯫ ꯑꯥꯏꯗꯤꯌꯥ ꯍꯥꯏꯕꯁꯤ ꯋꯥꯈꯜꯂꯣꯟꯅꯤ꯫ ꯑꯩꯒꯤ ꯋꯥꯈꯜꯅ ꯃꯇꯝ ꯃꯇꯝꯗꯨꯒꯤ ꯁꯥꯒꯠꯂꯛꯄ ꯄꯣꯠꯇꯣ, that is called ꯑꯥꯏꯗꯤꯌꯥꯅꯤ꯫ ꯑꯩꯈꯣꯏ ꯐꯤ ꯑꯃꯇ ꯁꯦꯠꯂꯁꯨ, ꯑꯃꯇ ꯁꯦꯠꯂꯁꯨ, ꯃꯇꯝ ꯃꯇꯝꯒꯤ ꯆꯦꯟꯖ, ꯃꯥꯒꯤ ꯂꯥꯛꯏꯕ ꯑꯦꯟꯚꯥꯏꯔꯟꯃꯦꯟꯠꯀꯤ ꯆꯦꯟꯖ ꯃꯇꯨꯡ ꯏꯟꯅ ꯑꯥꯏꯗꯤꯌꯥꯁꯤ ꯆꯦꯟꯖ ꯇꯧꯔꯛꯀꯅꯤ꯫ ꯑꯗꯨꯅ ꯑꯃꯈꯛꯇꯗꯤ ꯀꯔꯤꯅꯣ ꯍꯥꯏꯕ ꯃꯇꯝꯗ, ꯑꯃꯈꯛꯇꯗꯤ ꯀꯩꯅꯣꯕꯨ, ꯑꯩꯈꯣꯏꯅ ꯗ ꯇꯣꯇꯦꯂꯤꯇꯤ ꯑꯣꯐ ꯃꯅꯤꯄꯨꯔ, ꯃꯅꯤꯄꯨꯔꯒꯤ ꯑꯄꯨꯟꯕ, ꯃꯅꯤꯄꯨꯔꯒꯤ ꯑꯄꯨꯟꯕꯁꯦ, ꯃꯁꯤꯒꯤ ꯄꯣꯠ ꯑꯁꯤꯅꯤ ꯑꯩꯅ ꯎꯖꯕꯗ ꯑꯥꯏꯗꯤꯌꯥꯅꯤ꯫ ꯑꯗꯨꯗꯤ ꯑꯗꯨꯃꯛ ꯑꯣꯏꯔꯝꯒꯅꯤ ꯑꯩꯅ ꯈꯜꯂꯤ ꯉꯁꯤ ꯈꯟꯅꯒꯗꯧꯔꯤꯁꯤꯁꯨ꯫ ꯑꯗꯨꯅ ꯍꯧꯖꯤꯛꯇꯤ ꯃꯁꯤꯒꯤ ꯄꯣꯖꯤꯁꯟꯁꯤ ꯂꯥꯛꯑꯀꯥꯟꯁꯤꯗꯗꯤ ꯑꯩꯈꯣꯏꯅ ꯈꯟꯖꯕ ꯃꯅꯤꯄꯨꯔꯒꯤ ꯑꯄꯨꯟꯕ ꯁꯛꯇꯝ ꯑꯁꯤꯗ ꯗꯤꯁꯇꯔꯕꯦꯟꯁꯦꯁ ꯑꯆꯧꯕ ꯑꯃ ꯂꯥꯛꯑꯕꯅꯤꯅ, ꯀꯔꯝꯍꯥꯏꯅ ꯇꯧꯔꯒ ꯑꯩꯈꯣꯏ ꯑꯃꯨꯛ ꯍꯟꯅ ꯍꯥꯟꯅꯒꯤ ꯑꯥꯏꯗꯦꯟꯇꯤꯇꯤ ꯑꯗꯨꯗ ꯑꯩꯈꯣꯏ ꯄꯨꯁꯤꯟꯕ ꯉꯝꯒꯗꯒꯦ ꯍꯥꯏꯕꯒꯤ ꯀꯣꯟꯁꯦꯞ ꯑꯁꯦ, ꯃꯁꯤ ꯍꯧꯖꯤꯛꯀꯤ ꯀꯟꯇꯦꯛꯁ ꯑꯁꯤꯗ ꯌꯥꯝꯅ ꯃꯔꯨ ꯑꯣꯏꯕ ꯑꯃꯅꯤ ꯍꯥꯏꯅ ꯑꯩꯅ ꯂꯧꯖꯕꯅꯤ꯫ ꯑꯗꯨꯅ ꯉꯁꯥꯏꯒꯤ ꯍꯥꯏꯔꯤꯕ ꯑꯩꯈꯣꯏꯗ ꯆꯍꯤ 7 ꯈꯨꯟꯇꯥꯛꯄꯒꯤ ꯂꯩꯈ꯭ꯔꯦ, ꯑꯃ ꯂꯩꯈ꯭ꯔꯦ, ꯂꯣꯏ ꯂꯩꯈ꯭ꯔꯦ꯫ ꯕꯠ ꯄ꯭ꯔꯣꯕ꯭ꯂꯦꯝꯗꯤ ꯃꯌꯥꯝꯅ ꯍꯥꯏ, ꯑꯩꯈꯣꯏ ꯆꯍꯤ 7 ꯈꯨꯟꯇꯥꯛꯄꯗ ꯑꯩꯈꯣꯏꯁꯦ ꯑꯃꯨꯛ ꯍꯟꯅ ꯍꯧꯒꯠꯄ ꯉꯝꯈꯤꯕꯅꯤ ꯍꯥꯏ꯫ Yes, that's correct. ꯃꯔꯝꯗꯤ ꯑꯩꯈꯣꯏꯅ ꯍꯧꯒꯠꯄ ꯉꯝꯃꯤꯕ ꯃꯔꯝ ꯀꯔꯤꯒꯤꯅꯣ ꯍꯥꯏꯕ ꯃꯇꯝꯗ, ꯑꯩꯈꯣꯏꯒꯤ ꯌꯨꯝ ꯂꯩ, ꯑꯩꯈꯣꯏꯒꯤ ꯍꯤꯡꯒꯣꯜ ꯂꯩ, ꯑꯩꯈꯣꯏꯒꯤ ꯂꯧ ꯂꯩ, ꯑꯩꯈꯣꯏꯒꯤ ꯇꯨꯝꯐꯝ ꯂꯩ꯫ ꯑꯗꯨꯕꯨ ꯉꯁꯤꯗꯤ ꯃꯇꯝ ꯑꯃꯗ ꯂꯩꯈꯤꯕ ꯃꯅꯤꯄꯨꯔꯒꯤ ꯑꯣꯏꯖꯕ ꯌꯥꯝꯅ ꯁꯦꯡꯈ꯭ꯔꯕ ꯑꯩꯈꯣꯏꯒꯤ ꯑꯥꯏꯗꯦꯟꯇꯤꯇꯤ, ꯑꯩꯈꯣꯏ ꯀꯜꯆꯔꯦꯜ ꯑꯥꯏꯗꯦꯟꯇꯤꯇꯤ, ꯑꯩꯈꯣꯏꯒꯤ ꯄꯣꯂꯤꯇꯤꯀꯦꯜ ꯑꯥꯏꯗꯦꯟꯇꯤꯇꯤ, ꯑꯩꯈꯣꯏꯒꯤ ꯁꯣꯁꯦꯜ ꯑꯥꯏꯗꯦꯟꯇꯤꯇꯤ ꯑꯁꯦ ꯃꯁꯤ ꯂꯩꯈꯤꯗ꯭ꯔꯕ ꯍꯥꯏꯕꯁꯦ ꯑꯩꯈꯣꯏꯒꯤ ꯌꯨꯝ ꯂꯩꯇ꯭ꯔꯕꯅꯦ꯫ ꯌꯨꯝ ꯂꯩꯇꯕ, ꯃꯥꯒꯤ ꯈꯣꯡꯗꯥꯐꯝ ꯂꯩꯇꯕ ꯖꯥꯇꯤ ꯑꯃꯅ ꯑꯃꯨꯛ ꯍꯟꯅ ꯔꯦꯖꯤꯂꯦꯟꯁ, ꯑꯃꯨꯛ ꯍꯟꯅ ꯍꯧꯒꯠꯂꯛꯀꯅꯤ ꯍꯥꯏꯕꯁꯦ ꯑꯩꯗꯤ ꯀꯌꯥ ꯊꯥꯖꯗꯦ꯫ ꯑꯗꯨꯅ ꯃꯗꯨ ꯍꯧꯒꯠꯍꯟꯁꯤ ꯍꯥꯏꯕ ꯇꯥꯔꯒꯗꯤ ꯑꯩꯈꯣꯏꯒꯤ ꯃꯔꯛꯇ ꯑꯩꯈꯣꯏꯒꯤ ꯑꯄꯨꯟꯕ ꯑꯁꯦ ꯑꯩꯈꯣꯏ ꯑꯃꯨꯛ ꯍꯟꯅ ꯁ꯭ꯇ꯭ꯔꯦꯡꯊꯟ ꯇꯧꯍꯟꯕꯒꯤ ꯇꯉꯥꯏꯐꯗꯕ ꯂꯩ ꯈꯜꯂꯤ꯫ ꯑꯗꯨꯅ ꯃꯁꯤꯗ ꯉꯁꯤꯗꯤ ꯁꯣꯁꯦꯜ, ꯑꯩꯈꯣꯏꯒꯤ ꯄꯣꯂꯤꯇꯤꯀꯦꯜ ꯗꯤꯕꯤꯖꯟꯗꯤ ꯈꯔ ꯂꯥꯏ, but social division is very very serious. ꯉꯁꯤ ꯑꯩꯈꯣꯏꯅ ꯅꯨꯡꯉꯥꯏꯇꯕꯗꯤ ꯍꯧꯖꯤꯛ ꯊꯣꯛꯏꯕ ꯊꯧꯗꯣꯛꯁꯤꯡ ꯑꯁꯤꯅ ꯂꯩꯈꯤꯕ ꯒꯦꯞ ꯑꯁꯦ ꯑꯩꯈꯣꯏ ꯀꯔꯝ ꯀꯥꯟꯗ ꯄꯨꯟꯁꯤꯜꯂꯛꯀꯗꯒꯦ ꯍꯥꯏꯕꯁꯦ, it will take time. ꯃꯔꯝꯗꯤ ꯀꯥꯏꯕ ꯍꯥꯏꯕꯁꯤꯗꯤ ꯅꯣꯡꯃꯗ ꯀꯥꯏꯕ ꯌꯥꯏ, ꯁꯝꯖꯤꯜꯂꯛꯄ ꯃꯇꯝꯗꯗꯤ it will take hundreds of years. ꯃꯁꯤꯒꯤ ꯄꯣꯠ ꯑꯁꯤꯗꯤ ꯑꯩꯈꯣꯏꯗ ꯍꯧꯖꯤꯛ ꯑꯩꯈꯣꯏ ꯃꯥꯡꯗ ꯇꯥꯔꯤꯕ ꯄꯣꯠꯅꯤ꯫ ꯑꯩꯈꯣꯏꯅ ꯃꯥꯏꯀ꯭ꯔꯣꯐꯣꯟꯗ ꯑꯩꯈꯣꯏ ꯄꯨꯟꯒꯗꯕꯅꯤ, ꯄꯨꯟꯁꯤꯟꯅꯒꯗꯕꯅꯤ, ꯅꯨꯡꯁꯤꯅꯒꯗꯕꯅꯤ ꯍꯥꯏꯅ ꯃꯥꯏꯀ꯭ꯔꯣꯐꯣꯟꯗ ꯂꯥꯎꯕꯁꯦ, ꯂꯥꯎꯕ ꯌꯥꯏ, ꯂꯥꯎꯅꯤꯡꯕ ꯀꯥꯡꯕꯨꯅ ꯂꯥꯎꯖꯔꯒꯁꯨ, ꯕꯠ ꯏꯟ ꯒ꯭ꯔꯥꯎꯟ ꯔꯤꯌꯦꯂꯤꯇꯤ ꯃꯁꯤ ꯉꯝꯕ꯭ꯔꯥ? ꯑꯩꯈꯣꯏ ꯒ꯭ꯔꯥꯎꯟ ꯔꯤꯌꯦꯂꯤꯇꯤ ꯁꯨꯡꯉꯝ ꯉꯝꯗ꯭ꯔꯕꯅꯤꯀꯣ, ꯂꯥꯎꯕꯗꯅꯤ꯫ ꯃꯁꯤ ꯃꯔꯛꯇꯁꯨ ꯑꯃꯨꯛ ꯑꯩꯈꯣꯏꯒꯤ ꯃꯔꯛꯇ ꯁꯤꯡꯆꯦꯞ ꯁꯥꯕ ꯀꯌꯥ ꯑꯃꯁꯨ ꯑꯗꯨꯝ ꯌꯥꯎꯔꯤ꯫ ꯍꯥꯏꯔꯤꯕ ꯁꯤꯡꯆꯦꯞ ꯁꯥꯕꯒꯤ ꯔꯣꯜ ꯑꯁꯤꯁꯨ ꯑꯗꯨꯝ ꯆꯥꯎꯏ꯫ ꯑꯗꯨꯅꯅꯤ ꯉꯁꯤ ꯃꯌꯥꯝꯅꯗꯤ ꯄꯪꯍꯥꯏ ꯍꯥꯏꯅꯕꯤꯔꯤ, ꯑꯩꯈꯣꯏ ꯃꯥꯡꯗ ꯑꯩꯈꯣꯏꯒꯤ ꯔꯨꯄꯆꯟꯗ꯭ꯔ ꯑꯣꯖꯥ, ꯑꯩꯈꯣꯏ ꯃꯌꯥꯝ ꯐꯝꯕꯤꯔꯤ꯫ ꯂꯩꯕꯥꯛꯁꯤꯒꯤ ꯖꯦꯝ, ꯑꯩꯈꯣꯏ ꯖꯦꯝ ꯉꯥꯛꯇꯅꯤ, ꯃꯃꯜ ꯌꯥꯝꯕ ꯃꯤ ꯉꯥꯛꯇꯅꯤ꯫ ꯄꯨꯝꯅꯃꯛ ꯑꯁꯤ ꯂꯩꯅ ꯂꯩꯅ ꯉꯁꯤ ꯐꯥꯎꯕꯗ ꯑꯩꯈꯣꯏꯅ ꯁꯦꯛꯃꯥꯏ ꯋꯥꯡꯃ ꯂꯥꯟꯕ ꯉꯝꯗ꯭ꯔꯤ꯫ ꯑꯦꯔꯣꯄ꯭ꯂꯦꯟ ꯚꯔꯥ ꯂꯨꯄꯥ 20,000-30,000 ꯄꯤꯔꯒ ꯆꯠꯂꯤ ꯏꯅꯥꯛ ꯈꯨꯟꯕ ꯀꯥꯡꯕꯨꯅ, ꯂꯥꯏꯔꯕ ꯀꯥꯡꯕꯨꯅ ꯃꯆꯥꯗꯣ ꯃꯍꯩ ꯇꯝꯕ ꯉꯝꯍꯟꯗꯕꯗ ꯁꯤꯗ ꯁꯨꯝ ꯄꯠꯂꯒ ꯊꯝꯃꯤ꯫ ꯃꯁꯤꯒꯤ ꯁ꯭ꯇꯦꯖ ꯑꯁꯤꯗ ꯑꯩꯈꯣꯏ ꯀꯃꯥꯏꯅ ꯇꯧꯅ ꯇꯧꯒꯗꯣꯏꯅꯣ ꯍꯥꯏꯕ ꯀꯣꯏꯁꯟꯁꯤ ꯂꯩ꯫ ꯑꯁꯤꯒꯤ ꯃꯔꯛꯁꯤꯗ ꯍꯣꯔꯦꯟ ꯃꯌꯥꯝꯁꯨ ꯑꯗꯨꯝ ꯉꯥꯡꯕꯤꯔꯛꯀꯅꯤ ꯈꯜꯂꯤ, ꯑꯩꯈꯣꯏ ꯖꯤꯑꯣ ꯄꯣꯂꯤꯇꯤꯛꯁꯀꯤ ꯀꯔꯤꯒꯤ ꯀꯔꯤꯒꯤ so many things꯫ ꯑꯩꯅ ꯎꯖꯕꯗꯗꯤ, now we are just going through a very very critical stage. ꯑꯩꯈꯣꯏ ꯄꯨꯝꯅꯃꯛꯁꯦ ꯌꯥꯝꯅ ꯁꯥꯊꯤꯕ, ꯑꯩꯈꯣꯏꯅ ꯄ꯭ꯔꯤꯗꯤꯛ ꯇꯧꯕ ꯉꯝꯗꯕ ꯀ꯭ꯔꯤꯇꯤꯀꯦꯜ ꯁ꯭ꯇꯦꯖ ꯑꯃꯗ ꯑꯩꯈꯣꯏ ꯆꯠꯂꯤ, ꯏꯟ ꯗ ꯀ꯭ꯔꯣꯁ ꯔꯣꯗ ꯑꯃꯗ ꯑꯩꯈꯣꯏ ꯂꯩꯔꯤ꯫ ꯃꯁꯤꯒꯤ ꯀ꯭ꯔꯣꯁ ꯔꯣꯗ ꯑꯁꯤꯗꯒꯤ ꯀꯃꯥꯏꯅ ꯇꯧꯔꯒ ꯑꯩꯈꯣꯏ ꯅꯥꯟꯊꯣꯛꯀꯗꯒꯦ ꯍꯥꯏꯕ ꯑꯁꯦ ꯉꯁꯤ ꯐꯥꯎꯗ ꯑꯩꯈꯣꯏ ꯃꯔꯛꯇ ꯈꯟꯅꯗ꯭ꯔꯤ꯫ ꯆꯨꯝꯃꯤ, ꯏꯟꯗꯤꯕꯤꯖꯨꯋꯦꯂꯤ ꯈꯔ ꯈꯟꯅꯔꯝꯕ ꯌꯥꯏ, ꯑꯃ ꯈꯟꯅꯔꯝꯕ ꯌꯥꯏ, ꯕꯠ ꯁ꯭ꯇꯤꯜ ꯑꯩꯈꯣꯏꯒꯤ ꯃꯥꯏꯟ ꯁꯦꯠꯇ ꯌꯥꯎꯗꯦ꯫ ꯃꯔꯝꯗꯤ ꯃꯇꯝ ꯑꯃꯗ ꯑꯩꯈꯣꯏꯅ ꯁꯨꯄꯤꯔꯤꯌꯔꯅꯤ, ꯒ꯭ꯔꯨꯞ ꯑꯃꯅ ꯑꯩꯈꯣꯏꯗ ꯈ꯭ꯋꯥꯏꯗꯒꯤ ꯍꯦꯜꯂꯤ, ꯒ꯭ꯔꯨꯞ ꯑꯃꯅ ꯑꯩꯈꯣꯏꯅ ꯈ꯭ꯋꯥꯏꯗꯒꯤ ꯍꯦꯜꯂꯤ ꯍꯥꯏꯕ ꯀꯟꯁꯦꯞꯁꯦ, ꯃꯁꯤꯒꯤ ꯀꯟꯁꯦꯞ ꯑꯁꯦ ꯍꯧꯖꯤꯛꯇꯤ ꯃꯁꯤ ꯊꯥꯗꯣꯛꯄ ꯗꯔꯀꯥꯔ ꯑꯣꯏ꯫ We have to change our mindset. ꯃꯤꯑꯣꯏꯕꯒꯤ ꯑꯐꯕꯁꯨ ꯐꯠꯇꯕꯁꯨ ꯍꯧꯕꯁꯦ ꯑꯩꯒꯤ ꯋꯥꯈꯜꯗꯒꯤ ꯍꯧꯒꯗꯧꯕ ꯉꯥꯛꯇꯅꯤ꯫ ꯑꯗꯨꯅ if we want to bring peace, we have to change our mindset. ꯑꯩꯈꯣꯏꯒꯤ ꯃꯥꯏꯟꯁꯦꯠꯁꯦ ꯆꯦꯟꯖ ꯇꯧꯗ꯭ꯔꯤ ꯃꯈꯩꯗꯤ ꯃꯥꯏꯛꯇ ꯂꯥꯎꯔꯒ ꯀꯩꯁꯨ ꯌꯥꯔꯣꯏ꯫ ꯑꯗꯨꯗꯤ ꯍꯧꯖꯤꯛꯇꯤ ꯗꯤꯃꯣꯀ꯭ꯔꯦꯇꯤꯛ ꯄ꯭ꯔꯣꯁꯦꯁ ꯑꯃ ꯂꯩꯕꯅꯤꯅ ꯀꯃꯥꯏꯅ ꯇꯧꯅ ꯅꯍꯥꯟꯋꯥꯏ ꯅꯤꯡꯊꯧ ꯄꯥꯜꯂꯤꯉꯩꯗ ꯑꯃ ꯑꯃꯗ ꯂꯤꯗꯔꯁꯤꯞ ꯂꯩꯔꯝꯃꯤ, ꯍꯧꯖꯤꯛꯇꯤ ꯂꯤꯗꯔꯁꯤꯞꯁꯦ ꯀꯅꯥꯅꯣ ꯈꯪꯉꯛꯇ꯭ꯔꯤ꯫ ꯑꯗꯨꯅ a society or rather a political society without leader ꯀꯌꯥꯝ ꯀꯨꯏꯅ ꯍꯤꯡꯒꯅꯤ? ꯁꯣꯁꯥꯏꯇꯤ ꯌꯥꯎꯗꯕ, ꯁꯣꯁꯥꯏꯇꯤꯒꯤ ꯂꯤꯗꯔ ꯂꯩꯇꯕ ꯃꯇꯝꯗ ꯁꯣꯁꯥꯏꯇꯤꯗ ꯀꯌꯥꯝ ꯀꯨꯏꯅ ꯍꯤꯡꯒꯗꯧꯔꯤꯒꯦ? ꯂꯤꯗꯔ ꯃꯤꯟꯁ ꯒꯥꯏꯗ ꯍꯥꯏꯕꯅꯤ꯫ ꯑꯩꯈꯣꯏꯕꯨ ꯆꯨꯝꯅ ꯅꯤꯌꯣꯝ ꯆꯨꯝꯅ ꯄꯨꯕꯤꯕ ꯉꯝꯕ ꯃꯤ ꯍꯥꯏꯕꯅꯤ꯫ ꯑꯗꯨ ꯉꯁꯤꯗꯤ ꯑꯩꯗꯤ ꯂꯤꯗꯔꯁꯤꯗꯤ ꯏꯃꯨꯡ ꯈꯨꯗꯤꯡꯒꯤ ꯂꯤꯗꯔ ꯊꯣꯔꯛꯄꯁꯤꯗ ꯑꯩꯈꯣꯏꯁꯨ ꯃꯊꯥ ꯁꯥꯏ꯫ ꯏꯃꯨꯡ ꯈꯨꯗꯤꯡꯃꯛꯁꯤ ꯂꯤꯗꯔꯅꯤ꯫ ꯃꯥꯅ ꯃꯥꯅ ꯄꯥꯝꯕ ꯄꯪꯍꯥꯏꯗ ꯍꯥꯏꯅꯤ꯫ ꯑꯩꯅ ꯍꯥꯏꯖꯒꯗꯣꯏꯁꯦ, ꯄꯔꯍꯦꯞꯁ ꯑꯩ ꯈꯤꯇꯪ ꯁ꯭ꯂꯥꯏꯠꯂꯤ ꯑꯩꯒꯤ ꯇꯣꯄꯤꯛꯇꯩꯗꯤ ꯈꯔ ꯊꯩꯗꯣꯛꯑꯦꯅ ꯈꯜꯂꯦ꯫ ꯑꯆꯨꯝꯕ ꯈꯨꯗꯤꯡꯃꯛꯁꯦ ꯃꯁꯤ ꯍꯥꯏꯕ ꯌꯥꯗꯦ꯫ ꯑꯆꯨꯝꯕ ꯈꯨꯗꯤꯡꯃꯛ ꯍꯥꯏꯕ ꯌꯥꯗꯦ꯫ ꯑꯗꯨꯅ ꯃꯁꯤꯒꯤ ꯄꯣꯠ ꯑꯁꯦ ꯑꯩꯈꯣꯏꯒꯤ ꯂꯩꯔꯤꯕ ꯃꯦꯖꯔ ꯀꯝꯃꯨꯅꯤꯇꯤ ꯑꯣꯏꯔꯤꯕ ꯑꯩꯈꯣꯏꯗ ꯈꯔꯗꯤ ꯁꯣꯟꯕꯅꯦ ꯑꯩꯅ ꯈꯜꯂꯤ꯫ ꯄꯉꯥꯡꯗ ꯉꯥꯡꯕ, ꯄꯪꯍꯥꯏꯗ ꯍꯥꯏꯕ, ꯃꯁꯤ ꯐꯠꯇꯦ꯫ ꯑꯗꯨꯅ ꯑꯩꯈꯣꯏ ꯁꯤꯗ ꯂꯩꯔꯤꯕ ꯁꯤꯆꯨꯋꯦꯁꯟꯁꯦ ꯑꯩꯈꯣꯏ ꯃꯥꯡꯗꯗꯤ ꯑꯣꯖꯥ ꯔꯨꯄꯆꯟꯗ꯭ꯔ ꯍꯣꯏ ꯌꯥꯝꯅ ꯃꯨꯟꯅ ꯈꯪꯉꯕ ꯍꯩꯔꯕ ꯉꯥꯛꯇꯅꯤ꯫ ꯃꯈꯣꯏꯁꯨ ꯑꯗꯨꯝ ꯀꯟꯐ꯭ꯌꯨꯁ ꯇꯧꯏ꯫ ꯑꯗꯨꯅ ꯑꯩꯈꯣꯏ ꯁꯤꯗꯩꯗ ꯍꯧꯖꯤꯛꯁꯦ ꯄꯨꯟꯅ ꯚꯥꯞ ꯇꯥꯃꯤꯟꯅꯕ ꯑꯃꯒꯤ ꯇꯉꯥꯏ ꯐꯗꯕ ꯂꯩꯅ ꯈꯜꯂꯤ꯫ ꯑꯗꯨꯅꯗꯤ ꯉꯁꯥꯏ ꯑꯩꯅ ꯅꯣꯔꯃꯦꯂꯥꯏꯖꯦꯁꯟ ꯑꯃ ꯄꯨꯔꯛꯄꯒꯤ ꯍꯥꯏꯕꯗ, ꯅꯣꯔꯃꯦꯂꯥꯏꯖꯦꯁꯟ ꯄꯨꯔꯛꯁꯤ ꯍꯥꯏꯕ ꯇꯥꯔꯒꯗꯤ ꯑꯩꯈꯣꯏ ꯗꯥꯏꯂꯣꯒ ꯗꯔꯀꯥꯔ ꯑꯣꯏ꯫ 50-50ꯗꯤ ꯑꯩꯈꯣꯏ ꯍꯟꯗꯣꯛꯅꯕ ꯇꯥꯏ꯫ ꯑꯩꯒꯤ ꯀꯥꯟꯅꯕꯗꯪ ꯌꯦꯡꯉꯒ ꯅꯣꯔꯃꯦꯜꯁꯤ ꯄꯨꯔꯛꯄ ꯌꯥꯔꯣꯏ꯫ ꯅꯣꯔꯃꯦꯜꯁꯤ ꯄꯨꯔꯛꯁꯤ ꯍꯥꯏꯔꯕ, ꯄꯤꯁ ꯄꯨꯔꯛꯁꯤ ꯍꯥꯏꯔꯕꯗꯤ ꯑꯩꯈꯣꯏ ꯍꯥꯏꯗꯣꯛꯅ ꯋꯥꯔꯤ ꯁꯥꯕ ꯇꯥꯏ꯫ ꯇꯨꯔꯦꯟ ꯋꯥꯡꯃ ꯋꯥꯡꯃ ꯂꯦꯞꯂꯒ ꯅꯪꯅ ꯁꯤꯗ ꯂꯩꯌꯨ, ꯑꯩꯅ ꯁꯤ ꯂꯩꯒꯦ, ꯇꯨꯔꯦꯟꯁꯤꯗ ꯈꯥꯏꯅꯁꯤꯗ ꯋꯥꯔꯤ ꯁꯥꯁꯤꯗꯤ ꯌꯥꯔꯣꯏ꯫ ꯋꯥꯔꯤ ꯁꯥꯁꯤ ꯍꯥꯏꯔꯗꯤ ꯑꯩꯈꯣꯏ ꯐꯝꯃꯤꯟꯅꯕ ꯇꯥꯏ꯫ ꯎꯅꯕ ꯇꯥꯏ, ꯉꯥꯡꯅꯕ ꯇꯥꯏ꯫ ꯑꯩꯈꯣꯏ ꯃꯗꯨꯒꯤꯗꯃꯛꯇꯗꯤ ꯑꯩꯅ ꯈꯟꯖꯕꯗ, still mentally we are not prepared. Mentally, not physically, mentally, even mentally we are not prepared. ꯑꯗꯨꯅ ꯑꯩꯈꯣꯏꯅ ꯆꯨꯝꯅꯒꯤ ꯑꯦꯀꯥꯗꯃꯤꯛꯀꯤ ꯂꯥꯏꯔꯤꯛ ꯈꯔ ꯍꯩꯔꯒ ꯊꯤꯑꯣꯔꯤ ꯈꯔ ꯉꯥꯡꯕ ꯌꯥꯔꯣꯏ꯫ ꯑꯩꯈꯣꯏ ꯒ꯭ꯔꯥꯎꯟꯗ ꯀꯨꯝꯊꯕ ꯗꯔꯀꯥꯔ ꯑꯣꯏ꯫ ꯑꯗ ꯒ꯭ꯔꯥꯎꯟꯗ ꯀꯨꯝꯊꯔ ꯀꯃꯥꯏꯅ ꯇꯧꯁꯦ ꯈꯟꯅꯕ ꯗꯔꯀꯥꯔ ꯑꯣꯏ꯫ ꯑꯗ ꯃꯥꯒꯤ ꯃꯥꯒꯤ ꯚꯦꯁꯇꯦꯗ ꯏꯟꯇꯔꯦꯁ ꯑꯁꯤꯅ ꯃꯥꯡꯗ ꯊꯝꯃꯒ ꯑꯩꯈꯣꯏ ꯋꯥꯛ ꯇꯧꯃꯤꯟꯅꯁꯤ, ꯑꯩꯈꯣꯏꯒꯤ ꯍꯥꯄꯥꯗ ꯅꯣꯏ ꯂꯥꯛꯑꯣ ꯍꯥꯏꯕꯁꯦ ꯍꯧꯖꯤꯛꯇꯤ ꯂꯥꯏꯔꯤꯛ ꯂꯥꯏꯁꯨ ꯂꯣꯏ ꯍꯩꯅꯔꯦ, ꯂꯣꯏ ꯁꯤꯡꯅꯔꯦ꯫ ꯁꯝꯇꯥꯏꯝꯁ ꯄꯩꯁꯥ ꯄꯥꯏꯕꯁꯨ ꯂꯣꯏ ꯃꯥꯟꯅꯔꯦ, ꯈꯔ ꯑꯃꯗꯤ ꯍꯦꯟꯕꯕꯨ ꯌꯥꯎꯔꯦ꯫ ꯃꯁꯤꯗ ꯃꯇꯝ ꯑꯃꯒꯤ 17 ꯁꯦꯟꯆꯨꯔꯤꯒꯤ, 18 ꯁꯦꯟꯆꯨꯔꯤꯒꯤ ꯋꯥꯈꯜꯂꯣꯟꯗ ꯌꯦꯡꯉꯒ ꯑꯩꯈꯣꯏꯅ ꯁꯨꯝ ꯂꯩꯕ ꯇꯥꯔꯒꯗꯤ, then we'll not be able to survive. ꯑꯗꯨꯅ ꯑꯩꯅ ꯈꯟꯖꯕꯗꯗꯤ, ꯑꯩꯅ ꯉꯁꯥꯏꯒꯤ ꯑꯩꯅ ꯎꯖꯕꯗꯗꯤ ꯗ ꯑꯥꯏꯗꯤꯌꯥ ꯍꯥꯏꯕꯁꯦ ꯗ ꯇꯣꯇꯦꯂꯤꯇꯤ ꯑꯣꯐ ꯃꯅꯤꯄꯨꯔꯅꯤ ꯎꯖꯩ꯫ The identity of Manipur, identity of Manipur, totality of ꯃꯅꯤꯄꯨꯔꯁꯤ ꯎꯖꯔꯒ ꯑꯁꯤꯒꯤ ꯑꯄꯨꯟꯕ ꯃꯅꯤꯄꯨꯔ ꯑꯃ ꯁꯥꯒꯠꯁꯤ ꯍꯥꯏꯕ ꯇꯥꯔꯒꯗꯤ, ꯉꯁꯥꯏ ꯍꯥꯏꯔꯤꯕ ꯁꯤꯡꯒꯜ ꯑꯥꯏꯗꯦꯟꯇꯤꯇꯤꯒꯤ ꯈꯪꯗꯦ, ꯋꯥꯠꯑꯦꯚꯔ ꯏꯠ ꯃꯦ ꯕꯤ, ꯍꯥꯏꯒꯠꯄ ꯇꯥꯔꯒꯗꯤ ꯑꯩꯈꯣꯏ ꯑꯄꯨꯟꯕ ꯁꯛꯇꯝ ꯑꯃ ꯂꯩꯅꯕꯒꯤꯗꯃꯛꯇ ꯑꯩꯈꯣꯏꯁꯨ ꯃꯗꯨꯒꯤ ꯃꯦꯟꯇꯦꯜ ꯃꯦꯀꯞ ꯂꯣꯏꯅ ꯂꯣꯏꯅꯅ ꯑꯩꯈꯣꯏꯒꯤ ꯂꯩꯔꯤꯕ ꯑꯩꯈꯣꯏ ꯀꯩꯅꯣꯁꯦ, ꯃꯥꯏꯟꯁꯦꯠ ꯑꯁꯦ ꯃꯁꯤ ꯆꯦꯟꯖ ꯇꯧꯕ ꯗꯔꯀꯥꯔ ꯑꯣꯏ꯫ ꯃꯥꯏꯟꯁꯦꯠ ꯆꯦꯟꯖ ꯇꯧꯗꯕꯗꯤ ꯌꯥꯔꯣꯏ꯫ ꯑꯗꯨꯅ ꯑꯩ ꯃꯇꯝꯁꯨ ꯌꯥꯝꯅ ꯁꯥꯡꯅ ꯂꯧꯖꯔꯔꯣꯏ꯫ ꯑꯩꯉꯣꯟꯗꯕꯨꯗꯤ 30 ꯃꯤꯅꯠꯁ ꯄꯤ꯫ ꯑꯗꯣ ꯑꯩꯒꯨꯝꯕꯒꯤ ꯆꯍꯤ ꯑꯉꯥꯡ ꯑꯣꯏꯔꯤꯉꯩꯁꯤꯗ 30 ꯃꯤꯅꯠꯁꯀꯤ ꯉꯥꯡꯕꯁꯦ ꯈꯔ ꯋꯥꯏ꯫ ꯑꯗꯨꯅ ꯋꯥꯕꯅꯤꯅ ꯑꯩ ꯈꯔ ꯇꯦꯟꯖꯒꯦ꯫ ꯑꯗꯨꯕꯨ ꯑꯩꯅ ꯈꯟꯖꯕꯗꯗꯤ ꯇꯣꯄꯤꯛ ꯑꯁꯤꯗ ꯄꯤꯔꯤꯕ ꯅꯣꯔꯃꯦꯜꯁꯤ ꯍꯟꯖꯤꯜꯂꯛꯄ ꯍꯥꯏꯔꯕꯅꯤꯅ, ꯅꯣꯔꯃꯦꯜꯁꯤ ꯍꯟꯖꯤꯜꯂꯛꯄ ꯌꯥꯅꯅꯕꯒꯤ ꯏꯁꯨꯁꯦ ꯀꯔꯤꯅꯣ ꯍꯥꯏꯕꯁꯦ ꯑꯩꯈꯣꯏ ꯈꯟꯅꯕ ꯗꯔꯀꯥꯔ ꯑꯣꯏꯅ ꯈꯜꯂꯦ꯫ ꯑꯗꯨꯒ ꯀꯔꯤꯒꯨꯝꯕ ꯀꯥꯟꯗꯁꯨ ꯄꯕ꯭ꯂꯤꯛ ꯄ꯭ꯂꯦꯁꯇ ꯁꯤꯒꯨꯝꯕ ꯑꯃ ꯈꯟꯅꯕꯁꯤꯁꯨ ꯑꯩꯗꯤ ꯁꯝꯇꯥꯏꯝꯁ ꯀꯤꯕ ꯄꯣꯛꯑꯦ꯫ ꯃꯔꯝꯗꯤ ꯀꯩꯅꯣꯕꯨ, ꯑꯩꯈꯣꯏ ꯃꯅꯤꯄꯨꯔꯁꯤꯗ ꯑꯈꯪ ꯑꯍꯩ ꯌꯥꯝꯕꯅꯤꯅ ꯑꯩꯈꯣꯏꯁꯨ ꯋꯥꯏ꯫ ꯈꯔ ꯍꯦꯟꯅ ꯉꯥꯡꯉꯨꯔꯒꯅ ꯕꯣꯝ ꯂꯪꯉꯛꯀꯗ꯭ꯔꯥ ꯍꯥꯏꯁꯨ ꯈꯜꯂꯤ꯫ ꯑꯗꯨꯅ ꯑꯁꯤꯒꯨꯝꯕꯒꯤ ꯄꯣꯠꯁꯤꯡ ꯑꯁꯤ ꯂꯩꯕꯅꯤꯅ ꯑꯩꯈꯣꯏ ꯃꯔꯨꯑꯣꯏꯅ ꯃꯅꯤꯄꯨꯔꯒꯤ ꯑꯩꯈꯣꯏ ꯁꯣꯁꯥꯏꯇꯤ ꯑꯁꯤꯒꯤ ꯀ꯭ꯔꯤꯝ ꯑꯣꯏꯔꯤꯕ ꯑꯩꯈꯣꯏ ꯃꯅꯤꯄꯨꯔꯁꯤꯗ ꯃꯤꯁꯨ ꯌꯥꯝ ꯂꯩꯖꯗꯦ꯫ ꯂꯩꯖꯔꯤꯕ ꯑꯩꯈꯣꯏꯁꯤꯡꯁꯤꯅ, ꯁꯣꯁꯥꯏꯇꯤ ꯑꯁꯤꯒꯤ ꯀ꯭ꯔꯤꯝ ꯑꯣꯏꯔꯤꯕꯁꯤꯡꯁꯤꯅ ꯂꯤꯗꯔꯁꯤꯞ ꯂꯧꯕꯤꯔꯒ ꯑꯩꯈꯣꯏ ꯉꯁꯤꯗꯤ ꯃꯅꯤꯄꯨꯔꯗ ꯅꯣꯔꯃꯦꯜꯁꯤ ꯄꯨꯔꯛꯅꯕ ꯍꯣꯠꯅꯕꯁꯦ ꯑꯩ ꯇꯉꯥꯏ ꯐꯗꯦꯅ ꯈꯜꯂꯤ꯫ ꯑꯗꯨꯒ ꯅꯣꯔꯃꯦꯜꯁꯤ ꯍꯜꯂꯛꯄ ꯍꯥꯏꯕꯁꯦ ꯑꯩꯈꯣꯏꯒꯤ ꯑꯅꯤꯃꯛꯀꯤ ꯁꯥꯏꯠ ꯑꯅꯤꯃꯛꯀꯤ ꯌꯦꯡꯉꯒ ꯄꯨꯔꯛꯄ ꯐꯩꯅ ꯈꯜꯂꯤ꯫ ꯑꯗꯣ ꯃꯁꯤꯁꯤꯡꯁꯦ ꯍꯥꯏꯖꯔꯒ ꯑꯩ ꯃꯇꯥꯡꯁꯤꯗ ꯁꯨꯝ ꯂꯣꯏꯁꯤꯟꯖꯔꯒꯦ꯫ Thank you all. Thank you, professor ꯑꯣꯖꯥ ꯅꯥꯎꯔꯦꯝ ꯖꯣꯏꯀꯨꯃꯥꯔ꯫ ꯌꯥꯝꯅ ꯃꯇꯝ ꯆꯞ ꯆꯥꯅ ꯑꯩꯈꯣꯏꯒꯤ ꯄꯨꯡꯈꯥꯏ ꯑꯃꯒ ꯈꯤꯇꯪꯗꯤ ꯍꯦꯜꯂꯤ, ꯑꯗꯨꯕꯨ ꯆꯞ ꯆꯥꯅ ꯂꯧꯕꯤ ꯍꯥꯏꯅ ꯍꯥꯏꯖꯒꯦ ꯑꯩ꯫ ꯑꯗꯨꯒ ꯌꯥꯝ ꯐꯖꯕ ꯋꯥꯐꯝ ꯈꯔ ꯑꯇꯦꯟꯕ ꯃꯇꯝꯗ ꯊꯝꯕꯤꯔꯝꯕꯒꯤꯗꯃꯛꯇ ꯊꯥꯒꯠꯆꯔꯤ꯫ ꯑꯩꯈꯣꯏ ꯑꯅꯤꯁꯨꯕꯗ ꯀꯧꯁꯟꯖꯒꯦ ꯏꯀꯥꯏ ꯈꯨꯝꯅꯖꯔꯤꯕ ꯄ꯭ꯔꯣꯐꯦꯁꯔ CH ꯄ꯭ꯔꯤꯌꯣꯔꯟꯖꯟ꯫ ꯑꯗꯨꯒ ꯑꯩꯈꯣꯏ ꯏꯁꯥꯗ ꯍꯥꯟꯅ ꯈꯪꯍꯟꯕꯤꯕ꯭ꯔꯥ ꯈꯪꯍꯟꯕꯤꯗꯕ꯭ꯔꯥꯗꯤ ꯈꯪꯖꯗ꯭ꯔꯦ, ꯑꯗꯨꯅ ꯅꯣꯔꯃꯦꯂꯥꯏꯖꯦꯁꯟꯁꯤꯒ ꯃꯔꯤ ꯂꯩꯅꯅ ꯈꯤꯇꯪ ꯑꯦꯝꯐꯦꯁꯥꯏꯖ ꯇꯧꯍꯟꯖꯅꯤꯡꯕꯁꯤ ꯑꯣꯔꯒꯅꯥꯏꯖꯔꯁꯤꯡꯒꯤ ꯃꯥꯏꯀꯩꯗꯒꯤ Economic Revival of the IDPs ꯍꯥꯏꯕ ꯑꯣꯏꯔ ꯃꯥꯜꯂꯦ꯫ ꯁꯤꯗꯩꯗ ꯈꯤꯇꯪ ꯋꯥꯈꯜꯂꯣꯟ ꯊꯝꯕꯤꯒꯅꯤ ꯍꯥꯏꯅ ꯅꯤꯡꯁꯤꯡꯖꯒꯦ꯫ ꯏꯀꯥꯏ ꯈꯨꯝꯅꯖꯔꯤꯕ ꯃꯣꯗꯔꯦꯇꯔ, ꯆꯦꯌꯔꯄꯔꯁꯟ, ꯑꯗꯨꯒ ꯇꯤꯟꯕꯤꯔꯤꯕ ꯂꯩꯕꯥꯛꯁꯤꯒꯤ ꯃꯔꯨ ꯑꯣꯏꯔꯕ ꯃꯤꯑꯣꯏꯁꯤꯡ ꯑꯃꯁꯨꯡ ꯌꯥꯎꯕꯤꯔꯤꯕ ꯄꯨꯝꯅꯃꯛ, IDPꯁꯤꯡꯁꯨ ꯌꯥꯎꯕ꯭ꯔꯥ ꯈꯪꯗ꯭ꯔꯦ꯫ ꯑꯩꯈꯣꯏꯒꯤ ꯃꯥꯡꯗ ꯇꯥꯔꯤꯕ ꯏꯁꯨꯁꯤ ꯑꯩꯈꯣꯏꯒꯤ ꯉꯁꯤ ꯃꯅꯤꯄꯨꯔꯗ ꯏꯇꯤꯍꯥꯁꯄꯨ ꯁꯤꯡꯅꯔꯛꯄ ꯑꯩꯈꯣꯏꯒꯤ ꯑꯄꯨꯟꯕꯒꯤ ꯁꯛꯇꯝ ꯃꯁꯩꯁꯤꯗ ꯃꯔꯥ ꯐꯨꯛꯅꯕ ꯍꯣꯠꯅꯔꯛꯄ ꯐꯣꯔꯁꯦꯁ ꯀꯌꯥ ꯄꯨꯝꯅꯃꯛꯁꯤ ꯑꯩꯈꯣꯏ ꯀꯔꯝꯍꯥꯏꯅ ꯑꯦꯗ꯭ꯔꯦꯁ ꯇꯧꯒꯗꯒꯦ ꯍꯥꯏꯕꯁꯤ ꯁꯤꯗ ꯑꯣꯔꯒꯅꯥꯏꯖꯦꯁꯟꯁꯤꯡꯅ ꯁꯤꯟꯕꯤꯔꯤꯕꯁꯦ꯫ ꯑꯩꯈꯣꯏ ꯃꯁꯤ ꯑꯩꯈꯣꯏꯒꯤ ꯑꯥꯏꯗꯤꯌꯥ ꯑꯣꯐ ꯃꯅꯤꯄꯨꯔ ꯍꯥꯏꯗꯅ ꯆꯍꯤ 2000 ꯍꯦꯟꯅ, 3 ꯐꯥꯎ ꯍꯥꯏꯔꯁꯤ, ꯁꯥꯒꯠꯂꯛꯏꯕ ꯃꯗꯨꯒꯤ ꯐ꯭ꯔꯦꯝꯋꯥꯔꯛꯇꯨꯗ, ꯃꯗꯨꯒꯤ ꯋꯥꯈꯜꯂꯣꯟ ꯑꯗꯨꯗ, ꯑꯗꯨꯒꯤ ꯃꯅꯨꯡꯗ ꯑꯩꯈꯣꯏ ꯍꯧꯖꯤꯛ ꯊꯣꯛꯏꯕ ꯂꯥꯟ, ꯃꯗꯨꯗꯒꯤ ꯊꯣꯔꯛꯏꯕ IDPs ꯍꯥꯏꯕ ꯇꯥꯔꯦ, ꯚꯤꯛꯇꯤꯝ ꯑꯣꯏꯅ ꯈꯨꯗꯛꯇ ꯑꯩꯈꯣꯏ ꯃꯥꯡꯗ ꯇꯥꯗꯅ ꯂꯩꯔꯤꯗꯤ ꯃꯤ 60,000ꯗꯨꯅꯦꯕ꯫ ꯆꯨꯔꯆꯥꯟꯄꯨꯔꯗꯒꯤ, ꯃꯣꯔꯦꯗꯒꯤ ꯆꯦꯜꯂꯛꯏꯕ, ꯑꯩꯈꯣꯏꯒꯤ ꯇꯝꯄꯥꯛꯇꯒꯤ ꯆꯨꯔꯆꯥꯟꯄꯨꯔ, ꯀꯥꯡꯄꯣꯛꯄꯤ ꯑꯁꯤꯅꯆꯤꯡꯕꯗ ꯆꯦꯟꯈꯤꯕ ꯃꯁꯤꯒꯤ ꯁꯃꯁ꯭ꯌꯥꯁꯦ ꯑꯥꯏꯗꯤꯌꯥ ꯑꯣꯐ ꯃꯅꯤꯄꯨꯔ ꯍꯥꯏꯕ ꯋꯥꯈꯜꯂꯣꯟꯗꯣ ꯑꯗꯨꯒꯤ ꯃꯅꯨꯡꯗ ꯑꯩꯈꯣꯏ ꯅꯩꯅꯁꯤꯔꯥ? ꯅꯠꯇ꯭ꯔꯒ IDP ꯉꯥꯛꯇꯒꯤ ꯑꯣꯏꯕ ꯁꯃꯁ꯭ꯌꯥ ꯑꯃ ꯑꯣꯏꯅ ꯂꯧꯗꯣꯔꯤꯕ꯭ꯔꯥ ꯍꯥꯏꯕꯁꯤꯗ ꯑꯩꯅ ꯈꯟꯖꯕꯗꯗꯤ ꯑꯥꯏꯗꯤꯌꯥ ꯑꯣꯐ ꯃꯅꯤꯄꯨꯔꯒꯤ ꯄꯥꯛ ꯆꯥꯎꯈ꯭ꯔꯕ, ꯕꯠ ꯌꯥꯝꯅ ꯃꯔꯨ ꯑꯣꯏꯕ ꯊꯥꯗꯣꯛꯄ ꯌꯥꯔꯔꯣꯏꯗꯕꯗꯣ, ꯃꯗꯨꯒꯤ ꯋꯤꯗꯤꯟ ꯗꯦꯠ ꯐ꯭ꯔꯦꯝꯋꯔꯛ ꯑꯩꯈꯣꯏꯅ IDPꯁꯦ ꯌꯦꯡꯗ꯭ꯔꯒꯗꯤ ꯃꯗꯨꯒꯤ ꯁꯣꯂꯨꯁꯟ ꯑꯗꯣ ꯑꯩꯈꯣꯏꯒꯤ ꯄꯥꯟꯗꯝ ꯑꯗꯣ ꯊꯌꯥꯏꯅꯒꯅꯤ, ꯑꯅꯤꯃꯛ ꯁꯝꯅꯕ ꯉꯝꯃꯣꯏ꯫ ꯃꯗꯨꯃꯛꯇꯅꯤ ꯍꯧꯖꯤꯛ ꯊꯣꯛꯏꯕꯁꯦ, ꯁꯝꯅꯕ ꯉꯝꯗꯕꯁꯦ꯫ ꯑꯗꯨꯅ ꯑꯦꯀꯥꯗꯃꯤꯛꯁꯤꯡꯅ, ꯋꯥꯈꯜ ꯈꯟꯕꯤꯕ ꯃꯤꯑꯣꯏꯁꯤꯡꯅ, CSOꯁꯤꯡꯅ ꯍꯥꯏꯔꯛ ꯃꯁꯤꯒꯤ IDP ꯅꯠꯇ꯭ꯔꯒ ꯍꯟꯗꯛꯀꯤ ꯀ꯭ꯔꯥꯏꯁꯤꯁꯁꯤꯒꯤ ꯏꯁꯨꯁꯦ ꯀꯔꯝꯍꯥꯏꯅ ꯇꯧꯗꯅ ꯑꯦꯗ꯭ꯔꯦꯁ ꯇꯧꯒꯅꯤ ꯍꯥꯏꯕꯁꯤꯒ ꯂꯩꯕꯥꯛ ꯄꯥꯏꯔꯤꯕ ꯄꯣꯄꯨꯂꯔ ꯒꯚꯔꯟꯃꯦꯟꯠꯅꯤ ꯈꯪꯗꯦ, ꯁꯦꯟꯇ꯭ꯔꯦꯜ ꯒꯚꯔꯟꯃꯦꯟꯠꯀꯤ PRꯅꯤ ꯈꯪꯗꯦ, ꯑꯅꯤꯁꯤꯅ ꯇꯧꯔꯤꯕ ꯈꯨꯗꯤꯡꯃꯛꯁꯦ ꯃꯗꯨꯒꯤ ꯍꯣꯂꯤꯁꯇꯤꯛ ꯑꯣꯏꯕ, ꯃꯅꯤꯡ ꯃꯃꯥꯡ ꯁꯝꯅꯕ ꯃꯗꯨꯒꯤ ꯋꯥꯈꯜꯂꯣꯟ ꯑꯃꯁꯨ ꯄꯣꯂꯤꯁꯤꯗ ꯇꯧꯔꯤꯕ꯭ꯔꯥ ꯍꯥꯏꯕꯗꯣ ꯑꯣꯔꯒꯅꯥꯏꯖꯦꯁꯟꯁꯤꯡꯁꯤꯅ ꯊꯝꯕꯤꯔꯤꯕꯁꯦ ꯑꯩꯗꯤ ꯃꯗꯨꯅꯦꯅ ꯈꯟꯖꯩ꯫ ꯑꯗꯨꯅ ꯑꯩꯈꯣꯏꯅ IDPꯒꯤ ꯏꯁꯨꯁꯤꯡꯁꯦ ꯌꯥꯝꯅ ꯇꯣꯈꯥꯏꯅ ꯆꯨꯔꯆꯥꯟꯄꯨꯔꯒꯤ, ꯃꯣꯔꯦꯒꯤ, ꯀꯥꯡꯄꯣꯛꯄꯤꯒꯤ ꯑꯣꯏꯅ ꯌꯦꯡꯕ ꯌꯥꯔꯣꯏ꯫ ꯂꯩꯕꯥꯛꯀꯤ ꯌꯥꯏꯇꯣꯝ ꯈꯥꯡꯗꯣꯡꯕ ꯑꯃꯁꯨꯡ ꯆꯨꯞꯂꯤ ꯄꯥꯏꯔꯤꯕ ꯃꯤꯑꯣꯏꯁꯤꯡꯁꯤꯅ ꯇꯧꯔꯤꯕꯁꯦ ꯑꯗꯨꯅꯤ꯫ IDPꯁꯤꯡꯁꯤꯕꯨ ꯀꯃꯥꯏꯅ ꯇꯧꯗꯅ ꯔꯤꯂꯤꯐ ꯄꯤꯒꯗꯒꯦ, ꯃꯈꯣꯏꯕꯨ ꯀꯃꯥꯏꯅ ꯇꯧꯗꯅ ꯃꯈꯣꯏꯒꯤ ꯍꯥꯟꯅꯒꯤ ꯄꯨꯟꯁꯤꯗꯨꯗ ꯍꯟꯖꯤꯟꯍꯟꯗꯒꯦ ꯍꯥꯏꯕꯗꯣ, ꯃꯗꯨꯗꯤ ꯌꯥꯝꯅ ꯕ꯭ꯌꯨꯔꯣꯀ꯭ꯔꯦꯇꯤꯛ ꯑꯣꯏꯕ ꯋꯥꯈꯜꯂꯣꯟꯅꯦꯕ꯫ ꯃꯗꯨꯗꯤ, ꯃꯗꯨꯒꯤ ꯄ꯭ꯔꯣꯇꯣꯀꯣꯜ ꯂꯩ, UNꯒꯤ ꯔꯤꯐ꯭ꯌꯨꯖꯤꯒꯤ ꯍꯥꯏ ꯀꯃꯤꯁꯅꯔꯒꯤ ꯄ꯭ꯔꯣꯇꯣꯀꯣꯜ ꯂꯩ, ꯚꯥꯔꯠ ꯁꯔꯀꯥꯔꯒꯤꯁꯨ ꯄ꯭ꯔꯣꯇꯣꯀꯣꯜ ꯑꯃ ꯂꯩꯕꯗꯣ ꯍꯧꯖꯤꯛ PRꯒꯤ ꯃꯇꯝꯁꯤꯗꯗꯤ ꯐꯣꯂꯣ ꯇꯧꯔꯤꯑꯕ꯫ ꯑꯗꯨꯕꯨ the idea of Manipur, the idea of India, Manipur within India or the idea of India itselfꯇ challenge ꯇꯧꯔꯛꯏꯕ꯭ꯔꯥ? ꯑꯗꯨ ꯑꯣꯏꯗꯤ ꯑꯩꯈꯣꯏꯅ ꯃꯁꯤꯕꯨ ꯀꯃꯥꯏꯅ ꯇꯧꯗꯅ ꯇ꯭ꯔꯤꯠ ꯇꯧꯒꯗꯒꯦꯁꯦ, ꯃꯗꯨꯒꯤ ꯐꯤꯂꯣꯁꯣꯐꯤꯀꯦꯜ ꯑꯣꯏꯕ, ꯋꯥꯈꯜꯂꯣꯟꯒꯤ ꯑꯣꯏꯕ ꯄꯣꯠꯇꯣ ꯃꯗꯨ ꯂꯩꯇꯕꯅ ꯃꯔꯝ ꯑꯣꯏꯔꯗꯨꯅ ꯉꯁꯤ ꯑꯩꯈꯣꯏ ꯁꯣꯂꯨꯁꯟꯁꯦ ꯄꯨꯔꯛꯄꯗ ꯋꯥꯔꯤꯕꯅꯤ꯫ ꯑꯁꯤꯃ ꯑꯩꯈꯣꯏ ꯈꯟꯅꯁꯤ꯫ ꯑꯩꯒꯤ ꯃꯣꯠꯇꯗꯤ ꯃꯗꯨꯅꯤ꯫ ꯑꯅꯤꯁꯨꯕꯗ, ꯃꯅꯤꯄꯨꯔꯗ ꯂꯩꯔꯤꯕ ꯑꯣꯔ ꯅꯣꯔꯠ ꯏꯁ ꯏꯟꯗꯤꯌꯥꯗ ꯂꯩꯔꯤꯕ ꯑꯦꯕ꯭ꯔꯤ ꯀꯣꯟꯐ꯭ꯂꯤꯛꯁꯦ ꯑꯣꯔ ꯑꯦꯕꯅꯣꯔꯃꯦꯂꯤꯇꯤ ꯍꯥꯏꯔꯤꯁꯤꯅꯦ, ꯑꯩꯈꯣꯏꯅ ꯄꯨꯔꯛꯀꯗꯧꯔꯤꯕ ꯅꯣꯔꯃꯦꯜꯁꯤꯗꯣ ꯀꯔꯤꯅꯣ? ꯁꯝꯊꯤꯡ ꯑꯦꯕꯅꯣꯔꯃꯦꯜ ꯂꯩ ꯍꯥꯏꯕꯅꯦ꯫ ꯑꯗꯣ ꯃꯗꯨꯒꯤ ꯑꯦꯕꯅꯣꯔꯃꯦꯂꯤꯇꯤꯗꯣ, ꯍꯥꯏꯗꯤ ꯇꯪꯗꯨ ꯂꯩꯇꯥꯗꯕ, ꯁ꯭ꯇꯦꯕꯜ ꯑꯣꯏꯕ ꯑꯗꯨꯒꯨꯝꯕ ꯈꯨꯟꯅꯥꯏ ꯑꯃ ꯂꯩꯒꯗꯕꯗ ꯅꯣꯔꯠ ꯏꯁ ꯏꯟꯗꯤꯌꯥꯗ ꯂꯩꯔꯤꯕꯁꯦ, ꯃꯁꯤꯗ ꯈ꯭ꯋꯥꯏꯗꯒꯤ ꯃꯔꯨꯑꯣꯏꯕ ꯄ꯭ꯔꯣꯕ꯭ꯂꯦꯝꯗꯤ ꯀꯔꯤꯅꯣ ꯍꯥꯏꯕꯗ, ꯑꯦꯅꯤꯊꯤꯡ ꯇꯧꯔꯒꯁꯨ ꯏꯟꯁꯔꯖꯦꯟꯁꯤ ꯍꯥꯏꯕ ꯄꯣꯠꯁꯦ, ꯃꯁꯤ ꯑꯩꯈꯣꯏꯅ ꯄꯣꯂꯤꯇꯤꯀꯦꯜ ꯁꯣꯂꯨꯁꯟ ꯑꯃ ꯐꯪꯗ꯭ꯔꯤꯈꯣꯏꯗꯤ any solution will be temporal solution ꯑꯣꯏꯒꯅꯤ, ꯁꯁꯇꯦꯅꯦꯕꯜ ꯑꯣꯏꯔꯣꯏ ꯍꯥꯏꯕ꯫ ꯑꯗꯨꯅ ꯆꯨꯞꯂꯤ ꯄꯥꯏꯔꯤꯕ ꯚꯥꯔꯠ ꯁꯔꯀꯥꯔꯅ ꯃꯈꯣꯏꯒꯤ ꯗꯨꯠ ꯑꯣꯏꯔꯤꯕ ꯁ꯭ꯇꯦꯠ ꯁ꯭ꯇꯦꯠꯇ ꯂꯩꯔꯤꯕ ꯅꯣꯔꯠ ꯏꯁꯇꯔꯟ ꯔꯤꯖꯟꯒꯤ ꯄꯣꯂꯤꯇꯤꯀꯦꯜ ꯀ꯭ꯂꯥꯁ ꯑꯁꯤꯅ ꯃꯗꯨ ꯑꯦꯋꯥꯔ ꯑꯣꯏꯔꯒ ꯇꯧꯕꯤꯌꯨ, ꯅꯠꯇꯗꯅ UNꯒꯤ ꯄ꯭ꯔꯣꯇꯣꯀꯣꯜꯗꯨꯗꯒꯤ ꯔꯤꯍꯦꯕꯤꯂꯤꯇꯦꯁꯟ ꯄꯤꯁꯤꯅ ꯍꯥꯏꯕꯗꯣ ꯃꯈꯣꯏꯒꯤ ꯉꯥꯏꯍꯥꯛ ꯉꯥꯏꯍꯥꯛꯀꯤ ꯅꯨꯡꯉꯥꯏꯇꯕꯁꯤꯡꯗꯣ ꯁꯣꯜꯕ ꯇꯧꯁꯦ ꯍꯥꯏꯕꯅꯗꯤ ꯅꯣꯔꯃꯦꯂꯥꯏꯖꯦꯁꯟꯗꯣ ꯂꯥꯛꯑꯣꯏ ꯍꯥꯏꯕꯁꯤꯃ ꯑꯩ ꯊꯝꯖꯒꯦ꯫ ꯅꯝꯕꯔ 1, ꯏꯟꯁꯔꯖꯦꯟꯁꯤꯒꯤ ꯄ꯭ꯔꯣꯕ꯭ꯂꯦꯝꯁꯤ ꯑꯦꯗ꯭ꯔꯦꯁ ꯇꯧꯗ꯭ꯔꯒꯗꯤ never there will be normalization in North East India, including Manipur. ꯑꯅꯤꯁꯨꯕꯗ, ꯏꯟꯁꯔꯖꯦꯟꯁꯤꯒꯤ ꯄ꯭ꯔꯣꯕ꯭ꯂꯦꯝꯁꯤꯅ ꯑꯩꯈꯣꯏꯗ ꯏꯊꯅꯤꯛ ꯑꯥꯏꯗꯦꯟꯇꯤꯇꯤꯁꯒ ꯃꯌꯥꯝꯅ ꯈꯪꯅꯕꯤꯔꯕ ꯅꯣꯔꯠ ꯏꯁꯇꯔꯟ ꯔꯤꯖꯟꯁꯦ ꯁꯦꯒꯥꯏꯕꯁꯤ ꯏꯊꯅꯤꯛ ꯑꯥꯏꯗꯦꯟꯇꯤꯇꯤꯁ ꯕꯦꯁ ꯏꯟꯁꯔꯖꯦꯟꯁꯤ ꯂꯥꯛꯄ, ꯃꯆꯦꯠ ꯃꯆꯦꯠ ꯏꯟꯗꯤꯌꯥ ꯁꯔꯀꯥꯔꯒꯤ ꯃꯥꯌꯣꯛꯇ ꯇꯧꯕ ꯅꯠꯇꯦ, ꯑꯩꯈꯣꯏ ꯏꯁꯥꯕꯨ ꯀꯟꯖꯕꯅꯦ ꯍꯥꯏꯕꯅ ꯏꯆꯤꯟ ꯏꯅꯥꯎ ꯀꯨꯀꯤꯁꯤꯡꯅ ꯐꯥꯎꯕꯗ ꯁꯦꯜꯐ ꯗꯤꯐꯦꯟꯁꯅꯤ ꯍꯥꯏꯕ ꯑꯦꯛꯁꯇ꯭ꯔꯤꯝ ꯀꯦꯁ ꯑꯃ, ꯑꯩꯈꯣꯏꯗꯤ ꯏꯟꯁꯔꯖꯦꯟꯁꯤ ꯅꯠꯇꯦ꯫ ꯌꯦꯡꯕꯤꯌꯨ꯫ ꯕꯠ ꯀꯟꯐ꯭ꯂꯤꯛꯀꯤ ꯃꯆꯥꯛꯁꯦ ꯏꯊꯅꯤꯛ ꯕꯦꯁ ꯗꯦꯕꯂꯞꯃꯦꯟ ꯂꯩꯔꯕ, ꯏꯟꯀ꯭ꯂꯨꯁꯤꯞ ꯑꯣꯏꯕ ꯗꯦꯕꯂꯞꯃꯦꯟ ꯂꯩꯇ꯭ꯔꯕ, ꯑꯩꯒꯤ ꯑꯩꯒꯤ ꯐꯨꯔꯨꯞꯀꯤ ꯆꯥꯎꯈꯠꯄꯅ, ꯑꯩꯒꯤ ꯑꯩꯒꯤ ꯐꯨꯔꯨꯞꯅ ꯊꯕꯛ ꯍꯦꯟꯅ ꯐꯪꯕꯅ, ꯂꯝꯕꯤ ꯊꯣꯡ ꯍꯦꯟꯅ ꯁꯦꯝꯕꯅ, ꯃꯗꯨꯒꯤꯗꯃꯛꯇ ꯔꯥꯖꯅꯤꯇꯤ ꯇꯧꯈ꯭ꯔꯦꯅ ꯈꯜꯂꯛꯄ ꯇꯥꯔꯒꯗꯤ, ꯑꯩꯈꯣꯏꯒꯤ ꯐꯦꯠ ꯑꯁꯦ ꯃꯁꯤ ꯄꯣꯂꯤꯇꯤꯀꯦꯜ ꯑꯦꯂꯤꯠꯇ, then ꯗ ꯕ꯭ꯌꯨꯔꯣꯀ꯭ꯔꯦꯁꯤ, ꯃꯈꯣꯏꯁꯤꯡꯗ ꯊꯥꯗꯣꯛꯄꯒ ꯆꯞ ꯃꯥꯟꯅꯩꯕ꯫ ꯃꯣꯏ ꯑꯗꯨꯗꯤ ꯀꯩꯗꯧꯔꯤꯅꯤ? ꯃꯣꯏꯒꯤ ꯅꯥꯠꯇꯤ ꯀꯔꯤꯅꯣ? ꯁꯦꯜꯐ ꯁꯔꯚꯥꯏꯚꯦꯜ, ꯈ꯭ꯋꯥꯏꯗꯒꯤ ꯃꯔꯨꯑꯣꯏꯕ ꯄꯣꯂꯤꯇꯤꯀꯦꯜ ꯀ꯭ꯂꯥꯁꯀꯤ ꯁꯦꯜꯐ ꯏꯟꯇꯔꯦꯁ꯫ ꯑꯗꯣ ꯕ꯭ꯌꯨꯔꯣꯀ꯭ꯔꯦꯁꯤꯒꯤꯅ ꯄ꯭ꯔꯣꯇꯣꯀꯣꯜ, ꯆꯠꯅ ꯂꯣꯟꯆꯠ ꯑꯃ ꯑꯩꯈꯣꯏꯗ ꯚꯥꯔꯠ ꯁꯔꯀꯥꯔ ꯅꯠꯇ꯭ꯔꯒ ꯃꯅꯤꯄꯨꯔ ꯁꯔꯀꯥꯔꯅ ꯌꯥꯠꯂꯤꯕ ꯃꯗꯨꯒꯤ ꯄ꯭ꯔꯣꯇꯣꯀꯣꯜꯁꯤꯡꯗꯣ ꯃꯗꯨ ꯏꯜꯂ ꯆꯠꯂꯨ ꯍꯥꯏꯕꯗ ꯑꯗꯣꯝꯗ ꯆꯠꯈꯤꯅꯦꯕ꯫ ꯅꯣꯔꯃꯦꯜꯁꯤ ꯀꯩꯗꯧꯅꯨꯡꯗꯁꯨ ꯂꯥꯛꯑꯣꯏ꯫ ꯑꯗꯨꯗꯤ ꯇꯦꯝꯄꯣꯔꯦꯜ ꯁꯣꯂꯨꯁꯟꯁ ꯑꯣꯏꯅ ꯂꯥꯛꯀꯅꯤꯅ ꯊꯝꯖꯒꯦ ꯑꯍꯥꯟꯕꯗ꯫ ꯑꯅꯤꯁꯨꯕꯗ ꯑꯃꯨꯛ ꯑꯩ ꯊꯝꯖꯒꯗꯧꯔꯤꯁꯤ, ꯐꯔꯦ, IDPꯒꯤ ꯏꯁꯨꯁꯤꯡꯁꯦ ꯑꯩꯉꯣꯟꯗ ꯏꯀꯣꯅꯣꯃꯤꯛ ꯀꯩꯅꯣ ꯍꯥꯏꯕꯤꯕꯗꯣ, ꯑꯩ ꯆꯦꯗꯁꯨ ꯂꯩꯖꯗ꯭ꯔꯦ꯫ ꯏꯀꯣꯅꯣꯃꯤꯛ ꯔꯤꯚꯥꯏꯚꯦꯜ ꯍꯥꯏꯕ ꯅꯠꯇ꯭ꯔꯣ? ꯍꯣꯏ꯫ ꯑꯗꯨꯅ ꯏꯀꯣꯅꯣꯃꯤꯛ ꯔꯤꯚꯥꯏꯚꯦꯜ ꯑꯣꯐ IDPs ꯍꯥꯏꯕꯁꯦ, ꯃꯁꯤ ꯑꯃꯨꯛ ꯑꯩꯅ ꯍꯥꯏꯔꯤꯕ ꯑꯦꯅꯥꯂꯤꯇꯤꯀꯦꯜ ꯐ꯭ꯔꯦꯝꯋꯔꯛ ꯑꯁꯤꯗꯗꯤ IDPꯒꯤ ꯀꯣꯟꯇꯦꯛꯁ ꯏꯀꯣꯅꯣꯃꯤꯛ ꯔꯤꯚꯥꯏꯚꯦꯜ ꯍꯥꯏꯕꯁꯦ ꯃꯅꯤꯄꯨꯔꯒꯤ ꯆꯤꯡꯒꯤ ꯇꯝꯒꯤ ꯏꯀꯣꯅꯣꯃꯤꯛ ꯔꯤꯚꯥꯏꯚꯦꯜꯒꯤ ꯐ꯭ꯔꯦꯝꯋꯔꯛꯇꯨꯗ ꯑꯦꯗ꯭ꯔꯦꯁ ꯇꯧꯗ꯭ꯔꯒꯗꯤ ꯀꯩꯗꯧꯉꯩꯗꯁꯨ ꯃꯁꯤꯗ ꯁꯣꯜꯕ ꯇꯧꯕ ꯉꯝꯃꯣꯏ꯫ ꯈꯨꯗꯝ ꯑꯣꯏꯅ, ꯍꯥꯟꯅꯒꯤ ꯒꯚꯔꯟꯃꯦꯟꯠꯀꯤ ꯀꯩꯅꯣꯗꯨꯗꯤ ꯀꯃꯤꯇꯤ ꯁꯦꯝꯃꯤ꯫ ꯍꯥꯏꯗꯤ ꯄ꯭ꯔꯣꯇꯣꯀꯣꯜ ꯍꯥꯏꯕꯗꯤ ꯀꯔꯤꯅꯣ? IDPs ꯃꯌꯥꯝꯁꯤ ꯀꯃꯥꯏꯅ ꯇꯧꯗꯅ ꯄ꯭ꯔꯣꯕ꯭ꯂꯦꯝ ꯇꯧꯒꯗꯒꯦ ꯍꯥꯏꯕꯗꯤ ꯀꯃꯤꯇꯤ ꯑꯃ ꯁꯦꯝꯅꯤ, ꯄꯣꯄꯨꯂꯔ ꯒꯚꯔꯟꯃꯦꯟꯠꯀꯤ ꯃꯇꯝꯗ ꯑꯃ ꯁꯦꯝꯃꯝꯃꯤ, ꯏꯚꯟ ꯗꯤꯁꯇ꯭ꯔꯤꯛ ꯂꯦꯚꯦꯜꯗ꯫ ꯁꯦꯝꯃꯤꯕ ꯃꯑꯣꯡꯗꯨꯅ ꯀꯔꯝꯕꯅꯣ? We don't know. ꯑꯩꯈꯣꯏ DCꯗ ꯊꯦꯡꯅꯈ꯭ꯔꯦ, ꯀꯩꯅꯣꯗ ꯊꯦꯡꯅꯈ꯭ꯔꯦ, ꯆꯦꯡ ꯌꯦꯟꯕꯒꯤ, ꯑꯗꯨ ꯌꯦꯟꯕꯒꯤ ꯑꯣꯏꯅ ꯄ꯭ꯔꯣꯁꯤꯗꯤꯌꯔ ꯑꯃ ꯆꯠꯊꯩ꯫ ꯕꯠ ꯄꯣꯄꯨꯂꯔ ꯒꯚꯔꯟꯃꯦꯟꯠ ꯂꯩꯔꯤꯉꯩ ꯃꯇꯝꯗ ꯀꯔꯝꯍꯥꯏꯅ ꯇꯧꯗꯅ IDPꯁꯤꯡꯒꯤ ꯁꯁꯇꯦꯅꯦꯕꯜ ꯑꯣꯏꯕ ꯀꯩꯅꯣ ꯑꯃ ꯁꯦꯝꯒꯗꯒꯦ ꯍꯥꯏꯕꯗꯣ, ꯃꯗꯨꯒꯤ ꯗꯤꯐ꯭ꯔꯦꯟ ꯀꯃꯤꯇꯤ ꯁꯦꯝꯃꯤ꯫ One of the most important committeeꯁꯤ ꯀꯔꯝꯕꯅꯣ ꯍꯥꯏ, ꯑꯦꯒ꯭ꯔꯤꯀꯜꯆꯔꯒꯤ ꯁꯦꯝꯃꯤ, ꯑꯗꯒꯤ ꯏꯟꯗꯁꯇ꯭ꯔꯤ ꯑꯃꯁꯨꯡ ꯂꯤꯚꯂꯤꯍꯨꯗꯁꯦ ꯀꯔꯝꯍꯥꯏꯅ ꯇꯧꯗꯅ ꯃꯣꯏꯁꯤꯕꯨ ꯄ꯭ꯔꯣꯚꯥꯏꯗ ꯇꯧꯒꯗꯒꯦ, ꯑꯗꯨꯒ ꯃꯈꯣꯏꯁꯤꯒꯤ ꯂꯤꯚꯂꯤꯍꯨꯗ ꯍꯥꯏꯕ ꯇꯥꯔꯦ, ꯏꯀꯣꯅꯣꯃꯤꯛ ꯀꯩꯅꯣꯁꯦ, ꯃꯁꯤ ꯁꯦꯝꯃꯤ꯫ ꯃꯗꯨ ꯁꯦꯝꯃꯤ ꯍꯥꯏꯔꯒ ꯁꯔꯇꯦꯟ ꯄ꯭ꯔꯤꯟꯁꯤꯄꯜꯁꯤꯡ ꯁꯦꯝꯃꯤ, ꯐꯤꯂꯣꯁꯣꯐꯤꯀꯦꯜ ꯋꯥꯍꯪꯗ ꯅꯠꯇꯅ ꯊꯕꯛ ꯑꯣꯏꯅ ꯇꯧꯒꯗꯒꯦ ꯐꯥꯎꯕꯗ academics, Manipur Chamber of Commerce and Industries, so many other ꯀꯩꯅꯣꯁꯤꯡꯁꯤ ꯌꯥꯎꯔꯦ ꯍꯥꯏꯔꯒ ꯁꯦꯝꯃꯤ꯫ ꯋꯦꯗꯔ ꯃꯗꯨ ꯇꯧꯈꯤꯕ꯭ꯔꯥ ꯇꯧꯗꯕ꯭ꯔꯥ, ꯑꯗꯨꯗ ꯂꯥꯛꯆꯒꯦ꯫ ꯃꯗꯨꯒꯤ ꯒꯥꯏꯗꯂꯥꯏꯟꯁꯅ ꯀꯔꯤꯅꯣ, ꯍꯧꯖꯤꯛꯅ ꯀꯝꯗꯧꯔꯤ ꯍꯥꯏꯕꯁꯤꯅꯤꯀꯣ ꯑꯩꯈꯣꯏꯅ꯫ ꯁꯣ, ꯊꯝꯖꯒꯗꯧꯔꯤꯕ ꯋꯥꯐꯝꯗꯤ, ꯋꯥꯠꯑꯦꯚꯔ UNꯒꯤ ꯒꯥꯏꯗꯂꯥꯏꯟ ꯑꯣꯏꯁꯅꯨ, ꯃꯅꯤꯄꯨꯔ ꯒꯚꯔꯟꯃꯦꯟꯠꯀꯤ ꯒꯥꯏꯗꯂꯥꯏꯟ ꯑꯣꯏꯁꯅꯨ, ꯑꯩꯈꯣꯏꯅ, ꯃꯇꯝꯁꯤ ꯌꯦꯡꯖꯒꯦ, ꯑꯩꯈꯣꯏꯅ ꯇꯧꯒꯗꯧꯔꯤꯕ IDPꯒꯤ ꯏꯀꯣꯅꯣꯃꯤꯛ ꯔꯤꯚꯥꯏꯚꯦꯜꯁꯦ ꯑꯣꯔ ꯅꯣꯔꯃꯦꯜꯁꯤ ꯄꯨꯔꯛꯄ ꯑꯁꯦ, ꯃꯁꯤ UNꯒꯤ ꯒꯥꯏꯗꯂꯥꯏꯟꯒꯤ ꯃꯇꯨꯡ ꯏꯟꯅ ꯆꯠꯀꯗꯧꯔꯤꯕ꯭ꯔꯥ, ꯑꯩꯈꯣꯏ ꯉꯝꯒꯗꯧꯔꯤꯕ꯭ꯔꯥ, ꯁꯦꯟꯇꯔꯅ ꯇꯧꯒꯗꯧꯔꯤꯕ꯭ꯔꯥ, ꯃꯅꯤꯄꯨꯔ ꯒꯚꯔꯟꯃꯦꯟꯠ ꯇꯧꯒꯗꯧꯔꯥ ꯍꯥꯏꯕꯁꯤꯅꯦ꯫ ꯏꯁꯝ ꯁꯝꯅ ꯍꯥꯏꯖꯔꯕꯗ, ꯋꯥꯠꯑꯦꯚꯔ ꯒꯥꯏꯗꯂꯥꯏꯟꯁꯤꯡꯗ ꯍꯥꯏꯔꯤꯁꯤꯗꯤ ꯀꯩꯁꯨ ꯅꯠꯇꯦ꯫ ꯑꯗꯨꯗꯤ ꯍꯣꯔꯦꯟ ꯁꯪꯍꯥꯅꯤ ꯃꯥꯏꯅꯁꯨ ꯍꯦꯟꯅ ꯃꯈꯥ ꯆꯠꯊꯕꯤꯔꯛꯀꯅꯤꯀꯣ꯫ ꯇꯣꯄꯤꯛꯁꯦ ꯏꯕꯥꯅꯤꯗ ꯑꯃ IDPꯒꯤ ꯄꯤꯔꯒ, ꯗꯤꯁꯅꯣꯔꯃꯦꯂꯥꯏꯖꯦꯁꯟꯒꯤꯅ, ꯀꯩꯅꯣꯒꯤꯅ, ꯑꯥꯏꯗꯤꯌꯥ ꯑꯣꯐ ꯃꯅꯤꯄꯨꯔꯅ ꯑꯣꯖꯥ ꯑꯍꯟ ꯑꯅꯤꯗ ꯄꯤꯕꯤꯕꯅꯤ꯫ ꯑꯗꯨ ꯑꯩ ꯁꯪꯍꯥꯒꯤ ꯁꯔꯨꯛꯇꯨ ꯑꯗꯨꯝ ꯊꯝꯖꯔꯝꯒꯦ꯫ ꯅꯥꯎ, ꯍꯥꯟꯅ ꯀꯟꯁꯦꯞꯁꯟ ꯑꯃ ꯆꯪꯉꯦ, ꯀꯃꯤꯇꯤ ꯑꯃ ꯆꯪꯉꯦ꯫ ꯋꯥꯠ, ꯃꯗꯨꯒꯤ ꯀꯃꯤꯇꯤꯗꯣ, ꯃꯗꯨꯒꯤ ꯀꯩꯅꯣꯗꯤ ꯀꯔꯤꯅꯣ, ꯀꯝꯄꯣꯖꯤꯁꯟ ꯀꯔꯤꯅꯣ? ꯄꯣꯄꯨꯂꯔ ꯒꯚꯔꯟꯃꯦꯟꯠ ꯂꯩꯔꯤꯉꯩ ꯃꯇꯝꯗꯗꯤ ꯃꯣꯏ ꯒꯚꯔꯟꯃꯦꯟꯠꯀꯤ ꯃꯦꯁꯤꯅꯔꯤ ꯑꯣꯔ ꯕ꯭ꯌꯨꯔꯣꯀ꯭ꯔꯦꯇꯤꯛ ꯂꯦꯚꯦꯜꯗ ꯀꯃꯤꯇꯤ ꯑꯃ ꯂꯩꯔꯒꯁꯨ, ꯗꯤꯐ꯭ꯔꯦꯟꯠ ꯀꯃꯤꯇꯤ ꯁꯦꯝꯃꯒ ꯍꯥꯏꯔꯤꯕ ꯀꯃꯤꯇꯤꯁꯤꯡꯁꯤꯗ ꯑꯦꯀꯥꯗꯦꯃꯤꯛꯁ, ꯏꯟꯇꯦꯂꯦꯛꯆꯨꯋꯦꯜꯁ ꯑꯦꯟ ꯀꯩꯅꯣꯒꯤ, ꯇ꯭ꯔꯦꯗ ꯑꯦꯟ ꯏꯟꯗꯁꯇ꯭ꯔꯤꯒꯤ ꯃꯈꯥꯗ ꯂꯩꯔꯤꯕ ꯂꯤꯚꯂꯤꯍꯨꯗꯀ ꯗꯤꯜ ꯇꯧꯔꯤꯕ ꯃꯈꯣꯏꯁꯤꯡꯒ ꯌꯥꯎꯔꯒ ꯁꯦꯝꯃꯦ꯫ ꯍꯧꯖꯤꯛ ꯁꯦꯝꯃꯤꯕ ꯀꯃꯤꯇꯤꯁꯤꯅ ꯀꯔꯤꯅꯣ? ꯅꯝꯕꯔ 1꯫ ꯅꯝꯕꯔ 2ꯗ, ꯀꯃꯤꯇꯤꯁꯤꯡꯁꯤꯅ ꯍꯥꯏꯔꯤꯕ IDPꯁꯤꯡꯁꯤꯒꯤ ꯅꯤꯗꯁ ꯀꯔꯤꯅꯣ, ꯃꯈꯣꯏꯗ ꯗꯔꯀꯥꯔ ꯂꯩꯔꯤꯕ ꯄꯣꯠꯁꯤ ꯀꯔꯤꯅꯣ ꯌꯦꯡꯕꯤꯕ꯭ꯔꯥ? ꯃꯇꯝꯗꯨꯗ ꯑꯩꯈꯣꯏꯅ ꯊꯝꯖꯩ, ꯃꯈꯣꯏꯒꯤ ꯅꯤꯗꯁꯁꯦ ꯀꯔꯤꯅꯣ ꯍꯥꯏꯔꯒꯗꯤ ꯂꯤꯚꯂꯤꯍꯨꯗꯁ ꯑꯃ ꯅꯤꯗꯁ ꯂꯥꯛꯀꯅꯤ, ꯍꯤꯡꯗꯕ ꯌꯥꯗꯕ ꯑꯃ꯫ ꯑꯗꯒꯤ ꯍꯧꯖꯤꯛ ꯀꯦꯝꯞꯇ ꯂꯩꯔꯤꯉꯩꯗ ꯃꯉꯣꯟꯗ ꯊꯕꯛ, ꯂꯤꯚꯂꯤꯍꯨꯗꯁ ꯄꯤꯕ, ꯊꯕꯛ ꯏꯪꯈꯥꯡ ꯇꯧꯅꯅꯕ ꯑꯃ, ꯐꯥꯏꯅꯥꯟꯁ ꯄꯤꯕ, ꯑꯗꯨꯗ ꯅꯠꯇꯅ ꯃꯗꯨꯗꯤ ꯇꯦꯝꯄꯔꯦꯔꯤ ꯔꯤꯂꯤꯐꯅꯤ꯫ ꯔꯤꯂꯤꯐꯇꯒꯤ ꯁꯁꯇꯦꯅꯦꯕꯜ ꯂꯤꯚꯂꯤꯍꯨꯗꯇꯣ ꯂꯥꯛꯅꯅꯕꯒꯤꯗꯃꯛꯇ ꯑꯦꯕ꯭ꯔꯤ ꯀꯦꯝꯞꯇ ꯂꯩꯔꯤꯕ ꯑꯦꯕ꯭ꯔꯤ ꯚꯤꯂꯦꯖ, ꯕꯤꯁꯦꯟꯄꯨꯔꯗ ꯑꯣꯏꯔꯣ, ꯏꯝꯐꯥꯜ ꯏꯁ, ꯏꯝꯐꯥꯜ ꯋꯦꯁ ꯂꯩꯔꯤꯕ ꯑꯦꯐꯦꯛꯇꯦꯗ ꯑꯦꯔꯤꯌꯥꯁꯤꯡꯁꯦ, ꯆꯤꯡ ꯑꯃꯁꯨꯡ ꯑꯅꯤꯁꯤꯒꯤ IDPꯁꯤꯡꯁꯦ, ꯃꯁꯤꯒꯤ ꯁꯔꯚꯦ ꯑꯃ ꯇꯧꯔꯦ ꯍꯥꯏꯔꯒ, ꯃꯈꯣꯏ ꯀꯔꯤ ꯀꯔꯤ ꯐꯥꯔꯃꯔ ꯑꯣꯏꯔꯝꯕ꯭ꯔꯥ, ꯏꯟꯗꯁꯇ꯭ꯔꯤꯌꯦꯂꯤꯁ꯭ꯠꯔꯥ, ꯑꯗꯒꯤ ꯁꯦ ꯌꯦꯟ ꯂꯣꯏꯔꯝꯕ꯭ꯔꯥ, ꯗꯨꯀꯥꯟ ꯐꯝꯃꯕ꯭ꯔꯥ, ꯆꯥ ꯗꯨꯀꯥꯟ ꯍꯥꯏꯕ꯭ꯔꯥ, ꯑꯁꯤꯒꯨꯝꯕ ꯏꯀꯣꯅꯣꯃꯤꯛ ꯂꯤꯚꯂꯤꯍꯨꯗꯁꯤ ꯃꯈꯣꯏꯅ ꯍꯥꯟꯅ ꯇꯧꯖꯔꯝꯕꯗꯣ, ꯃꯗꯨ ꯍꯥꯟꯅ ꯑꯝꯇ ꯅꯣꯏ ꯂꯤꯁꯇꯤꯡ ꯇꯧ꯫ ꯑꯩꯈꯣꯏꯒꯤ ꯒꯥꯏꯗꯂꯥꯏꯟꯅꯤꯀꯣ꯫ ꯑꯦꯀꯥꯗꯦꯃꯤꯛꯁ ꯑꯦꯟ ꯀꯩꯅꯣ ꯇꯧꯔꯤꯕ ꯑꯦꯟꯇꯔꯄ꯭ꯔꯤꯅꯔꯒꯤ, Manipur Chamber of Commerce and Industriesꯀꯤ ꯑꯩꯅ ꯃꯈꯣꯏꯒꯤ ꯔꯤꯄ꯭ꯔꯖꯦꯟꯇꯦꯇꯤꯚ ꯑꯃꯁꯨ ꯌꯥꯎꯍꯟꯁꯤ ꯍꯥꯏꯗꯅ ꯌꯥꯎꯍꯜꯂꯦ꯫ This is it. ꯑꯗꯨꯅ ꯍꯥꯟꯅ ꯑꯥꯏꯗꯦꯟꯇꯤꯐꯥꯏ ꯇꯧꯔꯁꯤ ꯃꯣꯏ ꯄꯤꯄꯜꯁꯦ, ꯍꯥꯟꯅ ꯄꯣꯄꯨꯂꯦꯁꯟꯁꯨ ꯑꯗꯨꯝ ꯈꯟꯁꯦꯕ꯫ ꯃꯗꯨꯒꯤ ꯃꯇꯨꯡꯗ ꯀꯔꯝꯍꯥꯏꯅ ꯇꯧꯗꯅ ꯔꯤꯍꯦꯕꯤꯂꯤꯇꯦꯁꯟ ꯅꯤꯗꯁ ꯂꯩꯔꯦ꯫ ꯑꯗꯨ ꯑꯣꯏꯗꯤ ꯅꯤꯗꯁꯁꯤꯒꯤ ꯃꯇꯨꯡ ꯏꯟꯅ ꯑꯩꯈꯣꯏꯅ ꯃꯈꯣꯏꯒꯤ ꯂꯤꯚꯂꯤꯍꯨꯗꯁꯦ ꯀꯔꯝꯍꯥꯏꯅ ꯄꯤꯒꯅꯤ, ꯀꯔꯝꯍꯥꯏꯅ ꯈꯟꯒꯅꯤ, ꯀꯔꯝꯍꯥꯏꯅ ꯇꯧꯗꯅ ꯐꯥꯏꯅꯥꯟꯁꯤꯡ ꯇꯧꯒꯅꯤ꯫ ꯈ꯭ꯋꯥꯏꯗꯒꯤ ꯃꯔꯨ ꯑꯣꯏꯔꯤꯕꯗꯤ ꯄꯩꯁꯥ ꯅꯨꯡꯁꯥ ꯄꯤꯕ, ꯑꯗꯒꯤ ꯁꯤꯒꯤ ꯑꯥꯏꯗꯦꯟꯇꯤꯐꯥꯏ ꯇꯧꯔꯕ, ꯑꯗꯨꯒꯤ ꯃꯇꯨꯡꯗ ꯃꯈꯣꯏ ꯄꯨꯊꯣꯛꯏꯕ ꯆꯥꯊꯣꯛ ꯄꯣꯠꯊꯣꯛꯁꯦ ꯀꯔꯝꯍꯥꯏꯅ ꯇꯧꯅ ꯌꯣꯟꯒꯅꯤ, ꯀꯣ? How it will be marketed, ꯃꯗꯨꯁꯨ ꯈꯟꯅꯁꯤ꯫ ꯑꯗꯒꯤꯗꯤ ꯃꯈꯣꯏ ꯃꯌꯥꯝꯗꯣ ꯇ꯭ꯔꯦꯅꯤꯡ ꯇꯧꯕ ꯃꯇꯝꯗ ꯍꯦꯛꯇ ꯍꯧꯖꯤꯛ ꯇꯧꯔꯤꯁꯦ, Bihar Institute of Public Administration and Development, ꯀꯣ? ꯑꯗꯨꯒꯤ ꯀꯩꯅꯣ ꯑꯃ ꯄꯨꯔꯛꯑꯦ ꯍꯥꯏꯔꯦ ꯍꯥꯏꯔꯒ ꯃꯈꯣꯏꯅ ꯁ꯭ꯀꯤꯜ ꯗꯦꯕꯂꯞꯃꯦꯟꯇ, this ꯀꯩꯅꯣ, ꯁꯦꯜꯐ ꯍꯦꯜꯞ ꯒ꯭ꯔꯨꯞꯁꯤ ꯀꯃꯥꯏꯅ ꯇꯧꯗꯅ ꯃꯥꯁꯤ ꯃꯦꯅꯦꯖ ꯇꯧꯅꯤ, ꯑꯦꯀꯥꯎꯟꯇꯤꯡ, ꯐꯥꯏꯅꯥꯟꯁꯤꯌꯦꯜ ꯃꯦꯅꯦꯖꯃꯦꯟꯠ ꯀꯃꯥꯏꯅ ꯇꯧꯒꯅꯤ, ꯁꯁꯇꯦꯅꯦꯕꯜ ꯀꯃꯥꯏꯅ ꯇꯧꯒꯅꯤ ꯍꯥꯏꯗꯅ ꯍꯦꯟꯅ ꯈꯪꯉꯝꯕ ꯌꯥꯏ ꯃꯣꯏꯒꯤ ꯕꯤꯍꯥꯔ ꯏꯟꯁꯇꯤꯇ꯭ꯌꯨꯠ ꯑꯣꯐ ꯀꯩꯅꯣ ꯍꯥꯏꯕꯁꯤꯅ, ꯄꯕ꯭ꯂꯤꯛ ꯑꯦꯗꯃꯤꯅꯤꯁꯇ꯭ꯔꯦꯁꯟ ꯑꯦꯟ ꯗꯦꯕꯂꯞꯃꯦꯟꯠ ꯀꯣ꯫ ꯃꯗꯨꯒꯤ ꯀꯥꯡꯕꯨꯅ ꯍꯦꯟꯅ ꯈꯪꯕ ꯌꯥꯏ꯫ ꯃꯈꯣꯏꯅ ꯂꯥꯛꯑꯒ ꯁꯤꯗꯩꯁꯤꯗ ꯃꯗꯨꯒꯤ ꯇ꯭ꯔꯦꯅꯤꯡ ꯄꯤꯔꯦ, ꯁ꯭ꯀꯤꯜ ꯇ꯭ꯔꯦꯅꯤꯡꯅꯦꯅ ꯀꯣ꯫ I don't know, ꯑꯩꯈꯣꯏꯒꯤ ꯂꯣꯀꯦꯜꯒꯤ ꯀꯩꯅꯣꯁꯤꯡ ꯌꯥꯎꯕ꯭ꯔꯥ? ꯃꯗꯨ ꯇ꯭ꯔꯦꯅꯤꯡ ꯄꯤꯔꯤꯕꯗꯣ ꯏꯆꯝ ꯆꯝꯅ ꯑꯦꯀꯥꯎꯟꯇꯤꯡ ꯀꯃꯥꯏꯅ ꯇꯧꯅꯤ, ꯃꯦꯅꯦꯖꯃꯦꯟꯠ ꯀꯃꯥꯏꯅ ꯇꯧꯒꯅꯤ ꯍꯥꯏꯗꯨ ꯄꯤꯔꯁꯅꯨ, ꯑꯣꯀꯦ꯫ ꯁ꯭ꯇꯦꯛ ꯍꯣꯜꯗꯔꯁꯤꯡ ꯌꯥꯎꯕ꯭ꯔꯥ? ꯔꯤꯍꯦꯕꯤꯂꯤꯇꯦꯁꯟ ꯑꯣꯐ ꯅꯣꯔꯃꯦꯂꯥꯏꯖꯦꯁꯟ ꯇꯧꯕ ꯍꯥꯏꯕꯁꯦ ꯁ꯭ꯇꯦꯛ ꯍꯣꯜꯗꯔꯒꯤ ꯃꯤꯑꯣꯏꯁꯤꯡꯗꯨ ꯌꯥꯎꯗ꯭ꯔꯒꯗꯤ ꯌꯥꯔꯣꯏ ꯍꯥꯏꯕ꯫ ꯌꯥꯝ ꯁꯝꯅ, ꯀꯩꯅꯣꯒꯤ ꯃꯣꯔꯦꯒꯤ ꯑꯃꯁꯨꯡ ꯆꯨꯔꯆꯥꯟꯄꯨꯔꯒꯤ ꯃꯈꯣꯏꯗꯤ ꯀꯝꯄ꯭ꯂꯤꯠꯂꯤ ꯗꯤꯁꯄ꯭ꯂꯦꯁ ꯇꯧꯔꯕꯅꯤ, ꯃꯩ ꯃꯈꯥꯏ ꯂꯩꯗꯅ ꯃꯈꯣꯏꯁꯦ ꯍꯟꯅꯅꯕꯒꯤꯗꯃꯛꯇ ꯄꯣꯂꯤꯁꯤꯅꯦꯕꯀꯣ ꯒꯚꯔꯟꯃꯦꯟꯠ ꯑꯣꯐ ꯃꯅꯤꯄꯨꯔ ꯄ꯭ꯔꯤ ꯐꯦꯕ꯭ꯔꯤꯀꯦꯇꯦꯗ ꯑꯃ ꯁꯥꯏꯗꯅ꯫ ꯃꯁꯤꯁꯤꯗ ꯍꯦꯛꯇ ꯅꯣꯏ ꯑꯗꯨꯗ ꯂꯩꯔꯣ ꯍꯥꯏꯅ ꯀꯛꯆꯤꯡ ꯑꯁ꯭ꯋꯥꯏ ꯊꯥꯖꯤꯜꯂꯒ ꯃꯥꯒꯤ ꯂꯤꯚꯂꯤꯍꯨꯗ ꯒꯚꯔꯟꯃꯦꯟꯠꯅ ꯄꯩꯁꯥ ꯊꯥꯖꯗꯅ ꯈꯣꯠꯇꯅ ꯇꯧꯔꯤꯕ ꯃꯌꯥꯝ ꯑꯗꯣ ꯃꯗꯨ ꯍꯥꯏꯔꯤꯕ ꯃꯐꯝꯗꯨꯗꯒꯤ ꯇ꯭ꯔꯥꯟꯁꯄꯣꯔꯇꯦꯁꯟ ꯆꯠꯄꯒꯤ ꯀꯣꯁ, ꯃꯥꯔꯀꯦꯇꯤꯡ ꯂꯩꯇꯕꯒꯤ ꯀꯣꯁ ꯑꯁꯤꯅꯆꯤꯡꯕꯁꯤ ꯐꯤꯂꯣꯁꯣꯐꯤ ꯑꯣꯐ the UN ꯄ꯭ꯔꯣꯇꯣꯀꯣꯜꯗꯤ ꯀꯩꯅꯣ ꯍꯥꯏꯕꯗ, ꯃꯈꯣꯏꯗꯣ ꯌꯥꯎꯍꯟꯒꯗꯕꯅꯤ, ꯃꯈꯣꯏꯒꯤ ꯑꯣꯄꯤꯅꯤꯌꯟꯗꯣ ꯂꯧꯒꯗꯕꯅꯤ꯫ ꯅꯠꯇꯗꯅ ꯅꯣꯏ ꯍꯦꯛꯇ ꯁꯤ ꯇꯧꯔꯣ ꯅꯝꯁꯤꯟꯕ꯫ ꯁꯨꯃꯥꯏꯅ ꯇꯧꯗꯅ ꯑꯩꯈꯣꯏꯒꯤ ꯄꯥꯔꯇꯤꯀꯨꯂꯔ ꯀꯟꯁꯔꯟ ꯗꯤꯄꯥꯔꯠꯃꯦꯟ ꯑꯃꯅ ꯁꯨꯃꯥꯏꯅ ꯇꯧꯗꯅ ꯃꯁꯤꯒꯤ ꯏꯟꯗꯁꯇ꯭ꯔꯤꯁꯦ ꯅꯣꯏ ꯇꯧ, ꯑꯗꯩ ꯅꯣꯏ ꯆꯥ ꯂꯣꯟꯕ ꯑꯗꯨ ꯇꯧꯕꯁꯦ ꯁꯤ ꯇꯧ ꯍꯥꯏꯗꯅ ꯍꯦꯛꯇ ꯃꯁꯤꯡ ꯊꯤꯔꯒ ꯑꯩꯈꯣꯏꯅ ꯋꯤꯠ ꯁꯝ ꯚꯦꯁꯇꯦꯗ ꯏꯟꯇꯔꯦꯁ ꯑꯣꯏꯅ ꯔꯤꯍꯦꯕꯤꯂꯤꯇꯦꯁꯟ ꯇꯧꯕ ꯂꯤꯚꯂꯤꯍꯨꯗꯇꯀꯣ, ꯃꯗꯨ ꯇꯧꯕꯗꯣ ꯇꯧꯗꯅꯕ ꯀꯃꯥꯏꯅ ꯇꯧꯒꯗꯒꯦ, ꯇ꯭ꯔꯦꯅꯤꯡ ꯀꯃꯥꯏꯅ ꯇꯧꯒꯗꯒꯦ, ꯃꯥꯔꯀꯦꯇꯤꯡ ꯀꯃꯥꯏꯅ ꯇꯧꯒꯗꯒꯦ ꯁꯤ ꯑꯩꯈꯣꯏꯒꯤ ꯀꯃꯤꯇꯤꯁꯤꯗ ꯑꯩꯈꯣꯏ ꯁꯖꯦꯁ ꯇꯧꯖꯩ꯫ ꯁꯦ, ꯐꯣꯔ ꯑꯦꯛꯖꯥꯝꯄꯜ, ꯉꯁꯤ ꯃꯅꯤꯄꯨꯔ ꯈꯪꯗꯦ, ꯏꯟꯗꯤꯌꯥ ꯈꯪꯗꯦ, ꯑꯦꯅꯤ ꯁ꯭ꯇꯦꯠꯇ ꯑꯦꯅꯤ ꯗꯦꯕꯂꯞꯃꯦꯟꯇꯦꯜ ꯄ꯭ꯔꯣꯒ꯭ꯔꯥꯝ ꯁ꯭ꯀꯤꯝ ꯃꯌꯥꯝ ꯁꯦꯝꯕꯁꯦ, ꯁ꯭ꯀꯤꯝꯗꯣ ꯐꯖꯅ ꯇ꯭ꯔꯥꯟꯁꯄꯦꯔꯦꯟꯠꯂꯤ, ꯑꯗꯨꯒ ꯌꯥꯝꯅ ꯀꯩꯅꯣ ꯇꯧꯅ, ꯃꯤ ꯂꯣꯏꯅꯃꯛ ꯈꯪꯍꯜꯂꯦ ꯍꯥꯏꯔꯒ ꯇꯧꯔꯕ ꯀꯥꯟꯗ, ꯉꯁꯥꯏꯒꯤ ꯚꯦꯁꯇꯦꯗ ꯏꯟꯇꯔꯦꯁꯇꯣ ꯑꯗꯨ ꯃꯥꯡꯍꯜꯂꯀꯥꯟꯗ ꯁꯛꯁꯦꯁꯐꯨꯜ ꯑꯣꯏꯕꯅꯦꯕ꯫ ꯑꯗꯨꯅ ꯀꯝꯗꯧꯔꯦ? ꯀꯔꯤꯒꯨꯝꯕ ꯄꯥꯔꯇꯤꯀꯨꯂꯔ ꯗꯤꯄꯥꯔꯠꯃꯦꯟ ꯑꯃꯅ based on the power structure, ꯃꯥꯅ ꯈꯟꯅꯤꯡꯕ ꯃꯑꯣꯡꯗ ꯑꯥꯏꯗꯤꯌꯥ ꯃꯌꯥꯝ ꯑꯃ ꯊꯥꯔꯛꯑꯣ, ꯂꯤꯁꯤꯡꯗ ꯊꯥꯔꯛꯑꯦ, ꯑꯗꯨ ꯈꯟꯅꯤ, ꯂꯤꯁꯤꯡꯗꯨꯗꯒꯤ ꯃꯣꯏꯅ ꯍꯥꯏꯔꯤꯕ ꯃꯌꯥꯝꯗꯣ ꯑꯗꯨꯗꯒꯤ ꯍꯦꯛꯇ ꯑꯩꯈꯣꯏꯅ ꯈꯜꯂꯦ ꯍꯥꯏꯔꯒ ꯃꯗꯨꯃꯩꯗꯨꯗ ꯑꯃꯨꯛ 10% ꯑꯁꯨꯛꯇ ꯑꯁꯨꯛꯇꯅꯤ ꯗꯤꯚꯥꯏꯠ ꯇꯧꯗꯣꯔꯤꯕ꯭ꯔꯥ? ꯑꯩꯈꯣꯏꯅ ꯊꯝꯖꯕꯗꯅ, ꯑꯦꯕ꯭ꯔꯤ ꯀꯦꯝꯞꯇꯒꯤ ꯃꯤꯁꯤꯡꯗꯣ, ꯅꯨꯄꯤꯁꯨ ꯅꯨꯄꯥꯁꯨ, ꯃꯈꯣꯏꯒꯤ ꯍꯥꯟꯅꯒꯤ ꯃꯥꯅ ꯃꯌꯨꯝꯗ ꯂꯩꯖꯩ, ꯀꯗꯥꯝꯕꯗ ꯂꯩꯔꯤꯉꯩꯗ, ꯀꯧꯇ꯭ꯔꯨꯛꯇ ꯂꯩꯔꯤꯉꯩꯗ ꯀꯔꯤ ꯀꯔꯤ ꯑꯣꯀꯨꯄꯦꯁꯟ ꯃꯥ ꯇꯧꯔꯝꯃꯤ, ꯃꯗꯨ ꯀꯦꯇꯥꯒꯔꯥꯏꯁ ꯇꯧꯕꯤꯔꯣ꯫ ꯏꯟꯗꯁꯇ꯭ꯔꯤ ꯃꯆꯥ ꯃꯆꯥ ꯇꯧꯖꯕꯅ ꯀꯅꯥꯅꯣ, ꯐꯤꯁꯥ, ꯍꯦꯟꯗꯂꯨꯝ, ꯍꯦꯟꯗꯤꯀ꯭ꯔꯥꯐꯠꯅ, ꯇꯦꯂꯔꯤꯡꯅ, ꯑꯦꯕ꯭ꯔꯤ ꯄ꯭ꯔꯣꯐꯦꯁꯟ, ꯑꯗꯒꯤ ꯂꯧꯃꯤꯅ ꯀꯅꯥꯅꯣ, ꯑꯗꯨꯃꯥꯏꯅ ꯇꯧꯗꯅ ꯄ꯭ꯔꯣꯐꯦꯁꯟꯁꯦ ꯀꯦꯇꯥꯒꯔꯥꯏꯁ ꯇꯧꯔꯒ ꯃꯥꯅ ꯍꯥꯟꯅ ꯇꯧꯖꯔꯝꯕ ꯏꯟꯗꯁꯇ꯭ꯔꯤ ꯈꯪꯗꯦ, ꯂꯧꯃꯤꯅꯤ ꯈꯪꯗꯦ, ꯑꯃꯅꯤ ꯈꯪꯗꯦ, ꯃꯗꯨ ꯍꯥꯟꯅ ꯑꯩꯈꯣꯏꯅ ꯀꯦꯇꯥꯒꯔꯥꯏꯁ ꯇꯧꯔꯒ ꯃꯗꯨꯗꯒꯤ ꯑꯗꯨ ꯅꯪ ꯏꯟꯗꯁꯇ꯭ꯔꯤꯒꯤꯗꯃꯛꯇ ꯄꯤ ꯇꯥꯔꯣ꯫ ꯁꯦ, ꯐꯣꯔ ꯑꯦꯛꯖꯥꯝꯄꯜ, ꯍꯧꯖꯤꯛ ꯑꯩꯈꯣꯏꯅ ꯏꯀꯣꯅꯣꯃꯤꯛ ꯔꯤꯍꯦꯕꯤꯂꯤꯇꯦꯁꯟꯁꯤ ꯀꯗꯥꯏꯗꯒꯤ ꯇꯧꯔꯤꯒꯦ ꯍꯥꯏꯕꯗ ꯄꯥꯝꯕꯩ ꯑꯅꯤ꯫ ꯈ꯭ꯋꯥꯏ ꯏꯍꯥꯟ ꯍꯥꯟꯕꯗ Chief Minister's Entrepreneurial Support Scheme, ꯁꯤꯗꯒꯤ ꯀꯔꯣꯔ 1ꯒꯤ ꯃꯈꯥ ꯐꯥꯎꯕꯗ ꯅꯣꯏꯗ ꯐꯥꯏꯅꯥꯟꯁ ꯇꯧꯅꯤ ꯍꯥꯏꯔꯤ꯫ ꯀꯅꯥꯗꯅꯣ ꯐꯥꯏꯅꯥꯟꯁ ꯇꯧꯗꯣꯔꯤꯕꯗꯣ? ꯃꯊꯪꯗꯅ ꯑꯃꯨꯛ ꯉꯁꯥꯏꯒꯤ ꯑꯦꯟꯇꯔꯄ꯭ꯔꯤꯅꯔ, ꯍꯥꯏꯗꯤ ꯑꯄꯤꯛꯄ ꯑꯄꯤꯛꯄ ꯁ꯭ꯀꯦꯜꯒꯤ 50,000 ꯐꯥꯎꯕꯗ ꯄꯤꯕ ꯌꯥꯕ ꯍꯧꯖꯤꯛ ꯍꯧꯖꯤꯛ ꯇꯧꯔꯤꯁꯤꯅꯤꯀꯣ, ꯃꯗꯨꯒꯤ ꯑꯦꯟꯇꯔꯄ꯭ꯔꯤꯅꯔꯁꯤꯡꯗ ꯄꯤꯕ ꯑꯃ꯫ ꯑꯅꯤꯁꯤꯅ ꯐꯥꯏꯅꯥꯟꯁ ꯇꯧꯔꯦ ꯍꯥꯏꯔꯒ ꯇꯧꯅꯤ ꯍꯥꯏ꯫ ꯃꯔꯨ ꯑꯣꯏꯔꯤꯗꯤ ꯀꯗꯥꯏꯗꯅꯣ? IDPꯁꯤꯡꯗꯨꯅ ꯑꯩꯈꯣꯏꯅ ꯍꯥꯏꯖꯔꯤꯁꯤ, ꯅꯈꯣꯏꯅ ꯍꯥꯏꯗꯤ ꯃꯁꯤꯗꯒꯤ ꯃꯤ ꯑꯁꯨꯛ ꯑꯦꯕ꯭ꯔꯤ ꯚꯤꯂꯦꯖꯁꯤꯡꯁꯤꯗꯒꯤ ꯈꯟꯒꯗꯧꯔꯤꯕꯗꯣ ꯀꯦꯇꯥꯒꯣꯔꯤ ꯈꯥꯏꯗꯣꯛꯑꯁꯤ꯫ ꯑꯗꯨꯒꯤ ꯃꯇꯨꯡꯗꯅꯦ, ꯈꯟꯕꯗꯨ ꯐꯥꯎꯕꯗ ꯑꯩꯈꯣꯏꯅ ꯀꯔꯤ ꯍꯥꯏꯅ ꯊꯝꯒꯦ ꯍꯥꯏꯕꯗ, ꯍꯥꯟꯅꯅ ꯇꯧꯔꯝꯃꯕ, ꯃꯥꯅ ꯀꯔꯤꯒꯨꯝꯕꯗ ꯕꯣꯔꯤ ꯁꯥꯔꯝ ꯇꯥꯔꯕꯣꯏꯗꯤ, ꯃꯥꯅ ꯀꯔꯤꯒꯨꯝꯕ ꯐꯨꯗ ꯄ꯭ꯔꯣꯁꯦꯁꯤꯡ ꯍꯥꯟꯅ ꯇꯧꯔꯝ ꯇꯥꯔꯕꯣꯏꯗꯤ, ꯃꯥꯗꯤ ꯑꯣꯜꯔꯦꯗꯤ ꯇ꯭ꯔꯦꯟꯅꯤ, ꯃꯉꯣꯟꯗꯗꯤ ꯄꯩꯁꯥ ꯄꯤꯁꯜꯂꯒ ꯌꯥꯔꯦ꯫ ꯑꯅꯤꯁꯨꯕ ꯀꯦꯇꯥꯒꯣꯔꯤꯗꯅ ꯃꯗꯨꯗ ꯇ꯭ꯔꯦꯅꯤꯡꯒ ꯈꯔ ꯆꯠꯆꯔꯨꯔꯕ, ꯈꯔ ꯈꯔ ꯃꯤꯒꯗꯒ ꯌꯥꯎꯔꯝꯕ, ꯑꯅꯤꯁꯨꯕ ꯍꯩꯔꯕ, ꯃꯁꯥꯅ ꯍꯩꯔꯕꯗꯣ, ꯃꯁꯥꯒꯤ ꯅꯥꯠ ꯑꯣꯏꯕꯗꯣ, ꯃꯗꯨꯒꯤ ꯀꯦꯇꯥꯒꯣꯔꯤ ꯑꯃ ꯈꯥꯏꯗꯣꯛꯁꯤ꯫ ꯑꯍꯨꯝꯁꯨꯕꯗꯅ ꯀꯔꯤꯝꯇ ꯂꯩꯇ꯭ꯔꯤꯕ, ꯑꯩ ꯀꯩ ꯇꯧꯅꯤ ꯈꯪꯗꯕ, ꯃꯁꯤꯒꯨꯝꯕ ꯀꯦꯇꯥꯒꯣꯔꯤ ꯑꯍꯨꯝ ꯈꯥꯏꯗꯣꯛꯑꯁꯤ꯫ ꯃꯁꯦ ꯑꯩꯈꯣꯏꯒꯤ NGOs ꯍꯥꯏꯔꯤꯕ Manipur Chamber of Commerce and Industries ꯅꯠꯇ꯭ꯔꯒ ꯑꯥꯃꯤꯌꯥꯅ ꯃꯣꯏꯅ ꯇꯧꯔꯒ ꯈꯟꯗꯣꯛꯄꯗꯨ ꯃꯣꯏꯅ ꯇꯧꯍꯜꯂꯣ, ꯅꯣꯠ ꯗ ꯒꯚꯔꯟꯃꯦꯟꯠ꯫ ꯃꯣꯏꯅ ꯀꯔꯤ ꯈꯪꯗꯣꯏꯅꯣ? ꯑꯗ ꯍꯥꯏꯔꯤꯕꯁꯤꯡꯗꯣ ꯀꯦꯝꯞꯁꯤꯡꯒꯤ, ꯂꯩꯀꯥꯏ ꯂꯩꯀꯥꯏꯒꯤ ꯀꯦꯝꯞꯁꯤꯡꯗ ꯀꯧꯊꯣꯛꯀꯅꯤ ꯈꯪꯗꯦ, ꯀꯗꯥꯡꯕꯅꯤ ꯈꯪꯗꯦ, ꯃꯗꯨꯒꯤ ꯀꯦꯝꯞꯀꯤ ꯀꯥꯡꯕꯨꯗꯨꯅ ꯌꯥꯔꯕ, "ꯆꯨꯝꯃꯤ, ꯃꯥꯗꯤ ꯑꯗꯨ ꯇꯧꯔꯝꯃꯅꯤ, ꯑꯗꯨ ꯇꯧꯔꯦ" ꯍꯥꯏꯔꯒ ꯐꯖꯅ ꯈꯜꯂꯣ ꯍꯥꯏꯕ, ꯃꯗꯨꯒꯤ ꯃꯦꯀꯥꯅꯤꯖꯝ ꯂꯩꯔꯕ꯭ꯔꯥ? ꯈꯜꯂꯣ ꯍꯥꯏꯔꯦ꯫ ꯈꯜꯂꯅꯤ꯫ ꯈꯜꯂꯕ ꯃꯇꯨꯡꯗ ꯃꯅꯤꯄꯨꯔꯗ ꯑꯣꯜꯔꯦꯗꯤ ꯅꯤꯡꯁꯤꯡꯕꯤꯌꯨꯀꯣ, ꯃꯅꯤꯄꯨꯔꯗ ꯉꯁꯤ ꯑꯉꯛꯄ ꯏꯀꯣꯅꯣꯃꯤꯛ ꯔꯤꯚꯥꯏꯚꯦꯜꯁꯦ ꯌꯥꯝꯅ ꯆꯥꯎꯅ ꯂꯩꯕꯅꯤ꯫ ꯏꯟꯗꯁꯇ꯭ꯔꯤ ꯁꯛꯁꯦꯁꯐꯨꯜ ꯀꯌꯥ ꯑꯃ ꯑꯣꯏꯔꯛꯑꯕꯅꯤ꯫ ꯂꯧꯃꯤꯗ ꯆꯨꯝꯅꯒꯤ ꯐꯧ ꯊꯥꯔꯝꯕꯗꯒꯤ ꯃꯐꯝ ꯃꯐꯝ ꯏꯁꯤꯡ ꯐꯪꯕ ꯃꯐꯝ ꯈꯨꯗꯤꯡꯃꯛꯇ ꯍꯥꯏ ꯚꯦꯂ꯭ꯌꯨ ꯀ꯭ꯔꯣꯞꯁ, ꯃꯍꯩ ꯃꯔꯣꯡꯗ ꯆꯪꯁꯤꯜꯂꯛꯑꯒ ꯈꯨꯡꯒꯪ ꯈꯨꯗꯤꯡꯃꯛꯇ ꯁꯤ ꯌꯥꯏꯔꯤꯄꯣꯛꯇ ꯌꯦꯡꯕꯤꯌꯨ, ꯑꯦꯅꯤꯋꯦꯌꯔ, ꯁꯨꯝ ꯆꯠꯂꯨ ꯆꯠ ꯕꯤꯁꯦꯟꯄꯨꯔꯗ ꯌꯦꯡꯕꯤꯌꯨ, ꯂꯧꯕꯨꯛꯁꯦ ꯁꯪꯗ, TVꯗ, ꯗꯨꯔꯗꯔꯁꯟꯗ ꯂꯥꯛꯏꯕ ꯃꯌꯥꯝꯗꯨꯅꯤ꯫ ꯃꯗꯨꯒꯤ ꯃꯨꯚꯃꯦꯟꯠꯁꯦ ꯂꯩꯔꯕꯅꯦꯕ꯫ ꯑꯗꯨꯅ ꯍꯥꯟꯅ ꯑꯣꯜꯔꯦꯗꯤ ꯁꯛꯁꯦꯁꯐꯨꯜꯂꯤ ꯇꯧꯔꯕ ꯀꯥꯡꯕꯨ ꯈꯪꯗꯦ, ꯑꯃꯅꯤ ꯈꯪꯗꯦ, ꯑꯗꯨꯃꯥꯏꯅ ꯌꯦꯡꯉꯒ ꯀꯦꯇꯥꯒꯣꯔꯥꯏꯁ ꯇꯧꯔꯒ ꯄꯩꯁꯥꯁꯦ ꯄꯤꯁꯤ꯫ ꯈꯟꯕꯒꯤ ꯁꯔꯨꯛ ꯅꯣꯏꯁꯨ ꯌꯥꯎ, ꯕꯠ ꯂꯦꯠ ꯉꯁꯥꯏꯒꯤ ꯍꯥꯏꯔꯤꯕꯗꯣ ꯑꯦꯟꯁꯤꯌꯣꯔ ꯇꯧꯕꯗꯣ, ꯇ꯭ꯔꯥꯟꯁꯄꯔꯦꯟꯁꯤꯗꯣ꯫ ꯑꯗꯨꯒꯤ ꯃꯇꯨꯡꯗ ꯀꯔꯤ ꯍꯥꯏꯔꯦ? ꯍꯥꯏꯔꯤꯕ NGOs ꯃꯌꯥꯝ, ꯑꯣꯔ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯔꯗꯤ MCI ꯈꯪꯗꯦ, ꯑꯃꯤꯌꯥ ꯈꯪꯗꯦ, ꯈꯜꯂꯕ ꯃꯇꯨꯡꯗ ꯃꯈꯣꯏꯒꯤ ꯇ꯭ꯔꯦꯅꯤꯡꯗꯣ ꯑꯩꯈꯣꯏꯒꯤ ꯂꯩꯖꯔꯤꯕ ꯏꯟꯗꯁꯇ꯭ꯔꯤꯁ ꯃꯌꯥꯝ, ꯗꯨꯀꯥꯟꯗꯥꯔ ꯃꯌꯥꯝ, ꯗꯨꯀꯥꯟꯒꯤꯁꯨ ꯃꯌꯥꯝ ꯂꯩꯔꯤꯗꯅ, ꯃꯌꯥꯝꯁꯦ ꯃꯁꯤꯗ we volunteer, ꯑꯩꯈꯣꯏ ꯃꯈꯣꯏꯗ ꯇ꯭ꯔꯦꯅꯤꯡꯗꯣ, ꯍꯦꯟꯁ ꯑꯣꯟ ꯇ꯭ꯔꯦꯅꯤꯡ ꯄꯤꯖꯒꯦ꯫ ꯐ꯭ꯔꯤ꯫ ꯑꯗꯨꯒꯤ ꯃꯇꯨꯡꯗ ꯃꯈꯣꯏꯒꯤ ꯊꯣꯔꯛꯏꯕ ꯄꯣꯠꯁꯤꯡꯗꯣ, ꯙꯨꯞ ꯈꯪꯗꯦ, ꯀꯦꯟꯗꯜ ꯈꯪꯗꯦ, ꯉꯁꯤ ꯑꯁꯨꯛ ꯌꯥꯝꯅ ꯁꯣꯛꯑꯕ IDPꯁꯤꯡꯅ ꯂꯝꯕꯤ ꯂꯝꯕꯤꯗ ꯇꯧꯔꯤꯕꯗꯣ, ꯃꯗꯨꯒꯤ ꯃꯥꯔꯀꯦꯇꯤꯡꯒꯤ ꯗꯤꯁꯇ꯭ꯔꯤꯕ꯭ꯌꯨꯁꯟ ꯐꯥꯎꯕꯗ ꯒꯚꯔꯟꯃꯦꯟꯠ ꯅꯈꯣꯏꯅ, ꯑꯩꯈꯣꯏꯅ ꯅꯣꯏ ꯄꯨꯊꯣꯛꯏ ꯄꯣꯠꯇꯣ ꯂꯩꯅꯤ ꯍꯥꯏꯕꯗꯨ ꯂꯩꯕ꯭ꯔꯥ? I don't know. ꯂꯩꯔꯒꯗꯤ ꯀꯩꯁꯨ ꯀꯩꯅꯣꯁꯤꯡꯗ, ꯂꯝꯕꯤꯁꯤꯡꯗ ꯆꯥꯗꯅ ꯌꯣꯜꯂꯣꯏꯅ꯫ ꯍꯞꯇꯥ ꯈꯨꯗꯤꯡꯒꯤ ꯑꯩꯒꯤ ꯌꯨꯝꯗ, ꯐꯝꯕꯤꯔꯤꯕ ꯃꯌꯥꯝꯒꯤ ꯌꯨꯝꯗ ꯂꯥꯛꯑꯒ ꯙꯨꯞ ꯁꯦꯝ ꯊꯤꯡꯗꯨ ꯁꯨꯃꯥꯏꯅ ꯄꯩꯈꯠꯂꯛꯄꯩ, ꯃꯗꯨ ꯁꯁꯇꯦꯅꯦꯕꯜ ꯑꯣꯏꯕ ꯃꯥꯔꯀꯦꯇꯤꯡ ꯅꯠꯇꯦꯕ꯫ ꯑꯗꯨꯒꯤ ꯃꯥꯔꯀꯦꯇꯤꯡꯗꯣ ꯑꯗꯨꯃꯥꯏꯅ ꯇꯧꯁꯤ꯫ ꯁꯤꯐꯥꯎꯅꯤꯀꯣ ꯚꯣꯂꯟꯇꯤꯌꯔ ꯇꯧꯅꯔꯤꯁꯦ ꯃꯇꯝꯗꯨꯗ꯫ ꯍꯧꯖꯤꯛꯅ ꯀꯝꯗꯧꯔꯤ? ꯃꯗꯨ ꯃꯥꯔꯀꯦꯇꯤꯡ ꯇꯧꯕꯁꯦ ꯒꯚꯔꯟꯃꯦꯟꯠꯅ ꯃꯦꯂꯥ ꯁꯤꯜꯂꯒ ꯏꯔꯤꯜꯕꯨꯡꯗꯒ ꯀꯗꯥꯏꯗꯅꯣ ꯇꯧꯔꯤꯅꯣ, 100 ꯁ꯭ꯇꯣꯜ ꯍꯥꯡꯉꯦꯒ IDPꯒꯤ ꯄꯣꯠ ꯃꯌꯥꯝ ꯌꯣꯜꯂꯣꯏ ꯇꯧꯔꯝꯃꯦ꯫ ꯑꯗꯨꯒ then even training ꯁꯤꯗꯩꯁꯤꯗ ꯑꯩꯈꯣꯏꯒꯤ ꯂꯩꯖꯔꯤꯕ ꯏꯟꯗꯁꯇ꯭ꯔꯤꯁꯤꯡ, ꯑꯩꯈꯣꯏꯒꯤ ꯍꯣꯜꯁꯦꯂꯔꯁꯤꯡ, ꯀꯃꯤꯇꯤ ꯃꯌꯥꯝ ꯂꯩꯔꯤꯕꯁꯤꯡꯁꯦ, ꯃꯈꯣꯏꯁꯤꯡꯁꯤꯅ ꯑꯩꯈꯣꯏꯗꯤ ꯑꯦꯄ꯭ꯔꯦꯟꯇꯤꯁꯁꯤꯞ ꯐ꯭ꯔꯤꯗꯅꯤꯀꯣ, ꯇꯣꯂꯣꯞꯄꯨ ꯄꯤꯒꯦ, ꯃꯗꯨ ꯇꯧꯁꯦ ꯍꯥꯏꯕꯗꯨꯅ ꯅꯨꯄꯤ 40ꯈꯛ ꯍꯥꯏꯔꯤꯕ Bihar Institute of Public Administrationꯗꯨꯒꯤꯗ ꯕꯤꯍꯥꯔꯗ ꯊꯥꯔꯒ ꯃꯤ 60ꯈꯛ ꯇ꯭ꯔꯦꯟ ꯇꯧꯋꯦ ꯍꯥꯏ꯫ ꯁꯣ, ꯑꯩꯅ ꯍꯥꯏꯖꯔꯤꯕꯗꯤ, ꯔꯤꯍꯦꯕꯤꯂꯤꯇꯦꯁꯟ ꯅꯣꯔꯃꯦꯂꯥꯏꯁ ꯇꯧꯒꯦ, IDPꯒꯤ ꯂꯦꯚꯦꯜꯗ ꯇꯧꯒꯦ ꯍꯥꯏꯔꯒꯗꯤ, ꯑꯁꯨꯃꯥꯏꯅ ꯇ꯭ꯔꯥꯟꯁꯄꯔꯦꯟ ꯑꯣꯏꯕ, ꯑꯦꯀꯥꯎꯟꯇꯦꯕꯜ ꯑꯣꯏꯕ, ꯄꯤꯄꯜ ꯏꯟꯚꯣꯜꯚ ꯇꯧꯔꯒꯗꯤ ꯀꯗꯥꯏꯗꯒꯤ ꯉꯁꯥꯏꯒꯤ ꯑꯩ ꯗꯤꯄꯥꯔꯠꯃꯦꯟꯒꯤꯗꯤ ꯄꯟꯖꯔꯣꯏꯀꯣ, ꯃꯣꯏꯅ ꯁꯦꯝꯃꯤꯕ ꯂꯤꯁ ꯀꯔꯥꯏ ꯀꯔꯥꯏꯗ ꯌꯧꯏ, IDPꯒ ꯌꯥꯎꯔꯤꯕ ꯑꯝꯇ ꯍꯥꯏꯕꯤꯔꯛꯎ꯫ ꯁꯦꯜꯐ ꯍꯦꯜꯞ ꯒ꯭ꯔꯨꯞꯇ ꯕꯦꯁ ꯇꯧꯔꯒ, ꯍꯟꯗꯛꯀꯤ ꯑꯣꯛꯇꯣꯕꯔꯗ ꯀꯩꯅꯣ ꯐꯝꯈꯤꯕꯗꯨꯗ ꯖꯅꯋꯥꯔꯤꯒꯤ ꯃꯅꯨꯡꯗ 2700 ꯁꯦꯜꯐ ꯍꯦꯜꯞ ꯒ꯭ꯔꯨꯞꯇ ꯄꯩꯁꯥꯁꯨ ꯄꯤꯔꯤꯅ ꯊꯣꯛꯈꯤ, ꯀꯌꯥꯃꯨꯛ ꯌꯥꯝ ꯐꯪꯉꯦ, I don't know ꯀꯣ꯫ ꯑꯗꯒꯤ ꯍꯥꯏꯔꯤꯕ ꯀꯩꯅꯣꯁꯤꯡꯁꯤꯗ, ꯂꯩꯔꯤꯕ ꯀꯦꯝꯞꯁꯤꯡꯁꯤꯗ, ꯑꯣꯔ ꯍꯟꯈ꯭ꯔꯕ ꯑꯣꯏꯔꯁꯨ, ꯃꯈꯣꯏꯁꯤꯡꯁꯤꯗ ꯆꯤꯐ ꯃꯤꯅꯤꯁꯇꯔꯒꯤ ꯑꯦꯟꯇꯔꯄ꯭ꯔꯦꯅꯔ ꯁꯄꯣꯔꯠ ꯁ꯭ꯀꯤꯝꯒꯤ ꯃꯤ ꯀꯌꯥꯃꯨꯛ ꯌꯥꯝꯅ ꯐꯪꯉꯒꯦ? ꯐꯪꯉꯤꯕ ꯃꯤꯁꯤꯡꯗꯨ ꯃꯥꯒꯤ ꯄ꯭ꯔꯗꯛꯁꯟꯗꯨ ꯀꯌꯥꯃꯨꯛ ꯌꯥꯝꯅ ꯂꯩꯔꯕꯒꯦ? ꯑꯩ ꯍꯪꯖꯩ ꯃꯣꯔꯦꯒꯤꯗ, "ꯏꯕꯨꯡꯉꯣ, ꯅꯣꯏꯕꯨ ꯀꯝꯗꯧꯔꯤꯒꯦ?" "ꯑꯣꯖꯥ, ꯑꯩꯈꯣꯏ ꯃꯣꯔꯦꯒꯤ ꯀꯥꯡꯕꯨꯅ ꯍꯤꯡꯉꯤꯁꯦ ꯆꯥ ꯂꯣꯟꯕꯗ, ꯆꯥ ꯂꯣꯜꯂꯒꯅꯦ, ꯃꯐꯝ ꯃꯐꯝꯗ ꯆꯠꯂꯒ ꯆꯥ ꯂꯣꯜꯂꯒ ꯍꯣꯇꯦꯜ ꯃꯆꯥ, ꯅꯣꯏ ꯗꯨꯀꯥꯟꯒꯗꯤ ꯐꯝꯕ꯭ꯔꯥ?" "ꯈꯔꯒꯗꯤ ꯇꯧꯏ" ꯍꯥꯏꯕ꯫ ꯗꯦꯂꯤ ꯋꯦꯖꯦꯁ, ꯅꯨꯡꯇꯤꯒꯤ ꯇꯥꯟꯅꯅꯕ, ꯗ꯭ꯔꯥꯏꯚꯔ ꯑꯣꯏꯗꯅ ꯈꯣꯠꯇꯅ ꯃꯌꯥꯝ ꯑꯃ ꯇꯧꯗꯅ ꯍꯣꯠꯅꯔꯤ꯫ ꯁꯣ, ꯃꯗꯨ ꯑꯩꯈꯣꯏꯒꯤ ꯑꯦꯇꯦꯟꯁꯟ ꯑꯗꯣ ꯌꯥꯝꯅ ꯁ꯭ꯇ꯭ꯔꯛꯆꯔ ꯑꯣꯏꯕ ꯑꯣꯏꯊꯣꯛꯀꯗꯕ, ꯂꯣꯀꯦꯜ ꯂꯦꯚꯦꯜꯒ ꯑꯥꯏꯗꯦꯟꯇꯤꯐꯥꯏ ꯇꯧꯔꯕ, ꯂꯣꯀꯦꯜ ꯄꯤꯄꯜꯅ ꯍꯦꯜꯞ ꯇꯧꯔꯕ ꯑꯗꯨꯒꯨꯝꯕ ꯁꯤꯁꯇꯦꯝ ꯑꯃ ꯊꯝꯕ ꯗꯔꯀꯥꯔ ꯂꯩ ꯍꯥꯏꯁꯦ ꯑꯩ ꯍꯧꯖꯤꯛ ꯍꯧꯖꯤꯛꯀꯤ, ꯀꯩꯅꯣ, ꯄꯔꯁꯟ, ꯑꯣꯅꯔꯦꯕꯜ ꯒꯚꯔꯅꯔꯗ ꯐꯥꯎꯕꯗ ꯑꯩ ꯃꯥꯒꯤ ꯑꯃꯁꯨꯡ ꯃꯥꯒꯤ ꯇꯤꯝ ꯃꯈꯣꯏꯗ ꯑꯩ ꯁꯖꯦꯁ ꯇꯧꯖꯒꯦ꯫ It has to be sustainable. ꯁꯤꯅꯤꯀꯣ꯫ ꯃꯁꯤꯃꯛꯀ ꯑꯩ ꯃꯇꯝꯁꯤ ꯌꯦꯡꯖꯔꯤꯕꯅꯤ꯫ ꯑꯗꯨꯅ ꯃꯤꯅꯤꯠ 7ꯃꯨꯛ ꯋꯥꯠꯂꯤꯕ꯭ꯔꯥ ꯇꯥꯃꯣ? ꯑꯗꯨꯅ ꯃꯁꯤꯗ ꯁ꯭ꯂꯥꯏꯗꯀ ꯇꯧꯔꯝꯃꯗꯤ ꯌꯥꯝ ꯅꯨꯡꯉꯥꯏꯒꯗꯕꯅꯦ꯫ ꯅꯥꯎ, ꯁꯤꯅ ꯆꯥꯎꯔꯥꯛꯄ ꯑꯃꯅꯤꯀꯣ꯫ ꯈꯟꯕꯗ ꯁꯣꯏꯔꯕ, ꯄꯩꯁꯥ ꯄꯤꯅꯦ ꯍꯥꯏꯔꯒ ꯄꯤꯗ꯭ꯔꯕ, ꯍꯪꯕ ꯃꯇꯝꯗ ꯀꯅꯥ ꯐꯪꯉꯤꯒꯦꯅ ꯀꯣ꯫ ꯀꯗꯥꯡꯕꯟꯒꯤ ꯈꯪꯗꯦ, ꯀꯧꯇ꯭ꯔꯨꯛ ꯂꯣꯏꯅ ꯎꯗꯣꯏꯅꯤ꯫ ꯂꯧꯃꯤ ꯂꯨꯞ ꯇꯔꯨꯛꯅ ꯑꯩꯈꯣꯏꯒꯤ ꯄꯦꯔꯤꯐꯦꯔꯤꯁꯤꯗ ꯐꯧꯒꯤ ꯀꯌꯥꯝ ꯌꯥꯝꯅ ꯃꯣꯏꯁꯦ ꯁꯣꯛꯑꯒꯦꯗꯅ, ꯃꯈꯣꯏꯅ ꯒꯚꯔꯟꯃꯦꯟꯠꯅꯁꯨ ꯃꯣꯏꯗ ꯁꯤꯟꯅꯕꯅꯤ, ꯃꯣꯏ ꯒꯚꯔꯟꯃꯦꯟꯠꯅ ꯁꯤꯟꯅꯗ꯭ꯔꯤꯉꯩꯗ ꯃꯣꯏꯅ ꯄꯨꯊꯣꯔꯛꯄꯗꯨꯒ, ꯃꯣꯏꯅ ꯑꯃꯨꯛ ꯁꯔꯚꯦ ꯇꯧꯕ ꯃꯇꯝꯗ something like 11,900 hectare ꯄꯔꯤꯁꯦ ꯑꯩꯈꯣꯏꯒꯤ ꯇꯝꯒ ꯀꯩꯅꯣꯒ ꯇꯥꯏꯅꯕꯁꯤꯗ, ꯃꯁꯤ ꯀꯨꯀꯤ ꯏꯆꯤꯟ ꯏꯅꯥꯎꯒꯤꯁꯨ ꯌꯥꯎꯔꯤꯕꯅꯤ, ꯃꯩꯇꯩꯒꯤꯁꯨ ꯊꯪꯅꯕꯅꯤꯗꯅ ꯗꯣ꯫ ꯑꯗꯨꯅ ꯃꯗꯨ ꯃꯣꯏꯅ ꯁꯔꯚꯦ ꯇꯧꯕꯗ ꯑꯁꯨꯃꯥꯏꯅ ꯂꯩꯔꯦ ꯀꯣ꯫ ꯃꯗꯨ ꯀꯔꯤꯒꯨꯝꯕ ꯃꯗꯨ ꯍꯦꯛ ꯑꯍꯥꯟꯕꯗ ꯁꯔꯚꯦ ꯇꯧꯕꯗꯅꯤ ꯖꯨꯂꯥꯏꯗ, ꯃꯣꯏꯅ ꯒꯚꯔꯟꯃꯦꯟꯠꯅ ꯖꯨꯂꯥꯏꯗ ꯇꯧꯔꯒ ꯑꯒꯁ 2023ꯒ ꯇꯧꯕ ꯃꯇꯝꯗ 11,900 ꯂꯩꯔꯦ ꯍꯥꯏꯔꯦ꯫ ꯑꯗꯒꯤꯗꯤ ꯉꯥꯏꯍꯥꯛꯀꯤ ꯂꯥꯡꯕ ꯀꯣꯏꯆꯦꯟ ꯆꯦꯜꯂꯝꯃꯅꯤ꯫ ꯑꯗꯨꯒ ꯃꯇꯝ ꯈꯔ ꯂꯩꯔꯒ ꯑꯃꯨꯛ ꯀꯩꯅꯣꯅ ꯇꯧꯕ ꯃꯇꯝꯗꯗꯤ ꯑꯃꯨꯛ ꯍꯟꯅ ꯁꯔꯚꯦ ꯇꯧꯔꯨꯕ ꯃꯇꯝꯗꯗꯤ ꯍꯟꯖꯟꯕꯁꯨ ꯑꯃꯨꯛ ꯌꯥꯎꯈ꯭ꯔꯦꯗꯅ꯫ ꯑꯗꯨꯗꯗꯤ 12,000ꯃꯨꯛ, 11,900 ꯄꯔꯤ ꯁꯣꯛꯑꯝꯕꯗꯣ ꯑꯃꯨꯛ ꯍꯟꯖꯟꯈ꯭ꯔꯒꯗꯤ 500, 600 ꯈꯛꯇ ꯉꯥꯏꯍꯧꯔꯦ, 5,000ꯃꯨꯛꯇ ꯉꯥꯏꯍꯧꯔꯦ꯫ ꯕꯠ ꯈꯦꯠꯅꯔꯤꯁꯦꯀꯣ, ꯍꯟꯖꯟꯈ꯭ꯔꯦ꯫ ꯑꯗꯨ ꯑꯩꯈꯣꯏꯒꯤ ꯆꯠꯅꯕꯤꯒꯤ ꯃꯇꯨꯡ ꯏꯟꯅ ꯃꯅꯤꯄꯨꯔ ꯑꯦꯅꯤ ꯂꯩꯕꯥꯛꯁꯤꯗꯀꯣ, ꯄꯩꯁꯥꯗꯣ ꯑꯗꯨꯛꯀꯤ ꯃꯇꯤꯛ ꯄꯤꯌꯣ ꯍꯥꯏꯔꯒ ꯇꯥꯔꯛꯀꯅꯤ ꯍꯦꯟꯖꯟꯅ ꯍꯥꯏꯕꯤꯗꯣ꯫ ꯑꯗꯨꯅ 500, 5000ꯗ ꯇꯥꯕꯗꯨ ꯑꯗꯨꯝ ꯍꯥꯟꯅꯒꯤ ꯁꯔꯚꯦꯗꯨ ꯑꯗꯨꯝ ꯊꯥꯖꯤꯟꯈ꯭ꯔꯦ꯫ ꯑꯗꯒꯤ 38 ꯀ꯭ꯔꯣꯔꯁ ꯄꯤꯔꯛꯑꯦ, ꯃꯗꯨ ꯍꯧꯖꯤꯛ ꯐꯥꯎꯕ ꯌꯦꯟꯕ ꯂꯣꯏ ꯂꯣꯏꯗꯦꯅ ꯇꯧꯔꯤꯁꯤꯅꯤ꯫ ꯍꯟꯗꯛꯀꯤ ꯆꯍꯤꯒꯤꯁꯨ 40 ꯀ꯭ꯔꯣꯔꯁ ꯑꯃꯨꯛ ꯄꯤꯔꯛꯑꯦ ꯍꯥꯏꯔꯦ, ꯃꯗꯨ ꯑꯃꯨꯛ 11, ꯆꯞ ꯃꯥꯟꯅꯕ ꯍꯥꯟꯅꯒꯤ ꯅꯝꯕꯔ 11,900 ꯄꯔꯤ ꯃꯥꯡꯈꯤꯕꯅꯦ ꯍꯥꯏꯕꯗꯣ, ꯃꯗꯨꯒꯤ ꯕꯦꯁꯤꯁꯇ ꯁꯦ ꯊꯥꯈꯤꯕꯗꯨꯗ ꯄꯨꯔꯛꯑꯦ꯫ ꯆꯤꯡꯒꯤ ꯋꯥꯡꯃꯗ, ꯀꯥꯡꯄꯣꯛꯄꯤꯗ, ꯑꯗꯨꯒ ꯆꯨꯔꯆꯥꯟꯄꯨꯔꯗ 50%ꯇꯒꯤ ꯍꯦꯟꯅ, 50 ꯁꯝ 1%, ꯃꯣꯏꯅ ꯈꯤꯇꯪ ꯍꯦꯟꯅ ꯃꯈꯣꯏꯒꯤ ꯑꯁꯣꯝꯗ ꯂꯧ ꯁꯣꯛꯑꯦ ꯍꯥꯏ꯫ ꯀꯗꯥꯏꯗꯅꯣ? ꯁꯣ, ꯁꯤꯒꯨꯝꯕꯁꯦ ꯍꯌꯦꯡ ꯑꯥꯗꯗꯤ ꯎꯗꯣꯏꯅꯤꯀꯣ꯫ ꯆꯤꯡꯗꯁꯨ ꯍꯥꯏꯔꯤꯕ ꯆꯨꯔꯆꯥꯟꯄꯨꯔꯒ ꯀꯥꯡꯄꯣꯛꯄꯤꯒꯗ, it's well and good, but ꯍꯌꯦꯡ ꯄ꯭ꯔꯖꯥꯅ ꯎꯔꯛꯑꯕ, ꯂꯧꯁꯨ ꯁꯣꯛꯇꯅ ꯃꯁꯤꯒꯤꯁꯦ ꯇꯣꯉꯥꯟ ꯇꯣꯉꯥꯟꯕ ꯏꯟꯁꯇꯤꯇ꯭ꯌꯨꯁꯟꯁꯤꯡꯅ ꯌꯦꯟꯅꯈ꯭ꯔꯦ, ꯁꯥꯍꯦꯟ ꯉꯥꯏꯅꯈ꯭ꯔꯦ ꯍꯥꯏ ꯇꯥꯔꯒꯗꯤ ꯀꯔꯝꯕ ꯏꯝꯄ꯭ꯔꯦꯁꯟ ꯄꯤꯒꯗꯒꯦ? ꯃꯗꯨꯗꯗꯤ ꯃꯅꯤꯄꯨꯔꯗ ꯄꯥꯜꯂꯤꯕ PRꯅꯤ ꯈꯪꯗꯦ, ꯄꯣꯄꯨꯂꯔ ꯒꯚꯔꯟꯃꯦꯟꯠ ꯈꯪꯗꯦ, ꯅꯣꯏꯁꯦ ꯑꯗꯨꯒꯨꯝꯕꯅꯤꯀꯣ, ꯑꯩꯈꯣꯏ ꯀꯥꯟꯅꯩ ꯃꯇꯝ ꯅꯣꯏ ꯄꯩꯁꯥ ꯂꯧꯁꯤꯜꯂꯒ ꯄꯤꯗꯦ ꯍꯥꯏꯕꯒꯤ ꯂꯥꯛꯀꯗ꯭ꯔꯥ? ꯀꯗꯥꯏꯗꯅꯣ ꯇ꯭ꯔꯥꯟꯁꯄꯦꯔꯦꯟꯁꯤꯁꯦ? ꯑꯗꯨ ꯍꯧꯖꯤꯛ ꯍꯟꯖꯤꯟꯈ꯭ꯔꯦ꯫ ꯑꯗꯨꯒꯤ ꯃꯃꯥꯡ ꯆꯍꯤ ꯀꯝꯄꯦꯟꯁꯦꯁꯟ ꯄꯤꯗꯣꯏ, ꯀꯝꯄꯦꯟꯁꯦꯁꯟꯗꯤ ꯁꯨꯝ ꯄꯤꯗꯕ ꯌꯥꯗꯕꯅꯤꯅ꯫ ꯁꯣ, ꯑꯩꯅ ꯍꯥꯏꯖꯔꯤꯕꯗꯤ ꯄ꯭ꯔꯖꯥꯅꯗꯤ ꯎꯒꯗꯧꯔꯤꯕꯅꯤ, ꯅꯣꯏꯒꯤ ꯁꯣꯏꯕꯒꯗꯣ ꯂꯣꯏ ꯎꯗꯣꯔꯤꯕꯅꯤ꯫ ꯑꯗꯨ ꯑꯩꯈꯣꯏꯒꯤ ꯊꯛꯇ ꯅꯦꯠꯂꯦ ꯍꯥꯏꯔꯒ ꯅꯣꯏ ꯅꯁꯥꯒꯤ ꯀꯥꯟꯅꯅꯕ ꯇꯧ ꯇꯥꯔꯕꯗꯤ, ꯍꯥꯏꯗꯤ ꯑꯦꯟꯇꯔꯄ꯭ꯔꯤꯅꯔꯁ, ꯆꯤꯐ ꯃꯤꯅꯤꯁꯇꯔꯒꯤ ꯑꯦꯟꯇꯔꯄ꯭ꯔꯤꯅꯔ ꯁꯄꯣꯔꯠ ꯁ꯭ꯀꯤꯝꯗꯅꯤ ꯈꯪꯗꯦ ꯀꯣ, ꯑꯗꯒꯤ ꯑꯇꯣꯞꯄ ꯑꯦꯟꯇꯔꯄ꯭ꯔꯤꯅꯔꯒꯤ ꯁꯄꯣꯔꯠ ꯁ꯭ꯀꯤꯝ 50,000, 55 ꯕꯦꯡꯅ ꯄꯤꯗꯣꯏꯅꯤꯀꯣ, ꯄꯟꯖꯥꯕ ꯕꯦꯡꯀ ꯂꯤꯡꯛ ꯑꯞ ꯇꯧꯏꯀꯣ ꯈꯣꯠꯂꯦ ꯍꯥꯏꯔꯤꯑꯕ꯫ ꯃꯗꯨꯗꯩꯗꯨꯗ IDPꯁꯤꯡꯅ ꯇꯧꯔꯤꯕ ꯃꯈꯣꯏꯗꯒꯤ ꯈꯨꯗꯣꯡꯆꯥꯕ ꯂꯧꯔꯦ ꯍꯥꯏꯔꯒ ꯇꯧꯈ꯭ꯔꯒꯗꯤ ꯁꯨꯡꯑꯣꯏ ꯑꯣꯏꯔꯣꯏꯕ꯫ ꯑꯗꯨꯅ ꯅꯣꯔꯃꯦꯜꯁꯤ ꯄꯨꯔꯛꯀꯦ ꯍꯥꯏꯇꯥꯔꯒꯗꯤ, ꯏꯟ ꯗ ꯔꯥꯏꯠ ꯁ꯭ꯄꯤꯔꯤꯠ, ꯑꯩꯈꯣꯏꯒꯤ IDPꯁꯤꯡꯒꯤ ꯁꯁꯇꯦꯅꯦꯕꯜ ꯔꯤꯍꯦꯕꯤꯂꯤꯇꯦꯁꯟ ꯇꯧꯕ ꯃꯇꯝ, ꯅꯣꯔꯃꯦꯂꯥꯏꯖꯦꯁꯟ ꯄꯨꯔꯛꯄ ꯃꯇꯝꯗ ꯑꯗꯨ ꯄꯨꯕꯤꯔꯛꯑꯣ, ꯅꯠꯇ꯭ꯔꯒꯗꯤ ꯌꯥꯔꯣꯏ꯫ ꯍꯧꯖꯤꯛ ꯂꯩꯔꯤꯕ ꯑꯩꯈꯣꯏꯒꯤ PRꯒꯤ ꯀꯩꯅꯣꯁꯦꯁꯨ ꯑꯩ ꯃꯗꯨ ꯑꯦꯄꯤꯜ ꯇꯧꯖꯒꯦ꯫ Remodel, involve the local stakeholders, especially IDPs ꯃꯌꯥꯝꯗꯣ ꯃꯈꯣꯏꯒꯤ ꯃꯤ ꯌꯥꯎꯍꯜꯂꯨ꯫ ꯀꯌꯥꯝ ꯌꯥꯝꯅ ꯌꯥꯎꯍꯜꯂꯒꯦ? At least listen to them. ꯑꯩ ꯍꯦꯛꯇ ꯍꯣꯡꯖꯤꯟꯕ ꯌꯥꯒꯗ꯭ꯔꯥ? ꯁꯤꯃ ꯊꯝꯖꯒꯦ꯫ Involve the stakeholders. ꯑꯂꯣꯏꯕ ꯃꯤꯅꯤꯠ 2-3ꯈꯛ ꯂꯩꯖꯔꯤꯁꯤꯗ ꯑꯩꯅ ꯊꯝꯖꯔꯤꯗꯤ ꯉꯁꯥꯏꯒꯤ ꯑꯆꯧꯕ ꯑꯃ ꯍꯥꯏꯔꯛꯄ, ꯑꯆꯧꯕ ꯄꯣꯠ ꯑꯃ ꯁꯣꯜꯕ ꯇꯧꯗ꯭ꯔꯗꯤ ꯁꯣꯜꯕ ꯇꯧꯕ ꯁꯨꯡꯉꯝ ꯉꯝꯃꯣꯏ ꯍꯥꯏꯖꯔꯤꯗꯣ꯫ ꯇꯝꯄꯥꯛꯀꯤ ꯑꯦꯔꯤꯌꯥꯗꯅ IDP ꯇꯣꯛꯈ꯭ꯔꯣ, ꯇꯝꯄꯥꯛꯀꯤ ꯑꯦꯔꯤꯌꯥꯗ ꯑꯩꯈꯣꯏ ꯂꯧꯃꯤ ꯉꯥꯛꯇꯅꯦ ꯑꯌꯥꯝꯕꯅ꯫ ꯍꯧꯖꯤꯛ ꯁꯔꯚꯦ, ꯑꯩꯅ ꯍꯥꯏꯖꯔꯤꯕ ꯁꯔꯚꯦꯗꯣ ꯇꯧꯔꯒꯗꯤꯀꯣ, ꯑꯦꯕ꯭ꯔꯤ ꯍꯥꯎꯁ ꯍꯣꯜꯒꯤ ꯁꯔꯚꯦ ꯇꯧꯒꯦ꯫ ꯑꯗꯨꯕꯨ NECS ꯑꯝꯐꯥꯗ ꯁꯤꯟꯅꯕꯤ All Manipur Progressive Farmers, this Associationꯗ or ꯏꯔꯥꯕꯣꯠ ꯐꯥꯎꯟꯗꯦꯁꯟ ꯁꯤꯟꯅꯕꯤꯌꯨ, ꯐꯖꯅ ꯂꯧꯔꯛꯀꯅꯤ꯫ ꯑꯗꯨ ꯂꯧꯔꯒ ꯇꯧꯕꯗꯨ ꯅꯠꯇꯕꯗ, ꯅꯥꯎ ꯍꯥꯏꯔꯤꯕꯁꯤꯡꯁꯤꯗ ꯑꯦꯅꯤꯊꯤꯡ ꯄꯩꯁꯥ ꯊꯥꯗꯕ ꯃꯇꯝꯗ ꯅꯪ ꯉꯁꯥꯏꯒꯤ 50,000ꯗꯣ ꯊꯥꯗꯒꯦ ꯊꯥꯗꯧ, ꯑꯦꯟꯇꯔꯄ꯭ꯔꯦꯅꯔ ꯁ꯭ꯀꯤꯝꯒꯤꯗ ꯅꯪ ꯑꯦꯒ꯭ꯔꯤꯀꯜꯆꯔꯒꯤ ꯀꯦꯁ ꯀ꯭ꯔꯣꯞ ꯊꯥꯒꯦꯔꯥ, ꯑꯗꯨ ꯇꯧꯒꯦꯔꯥ, ꯌꯥꯝ ꯄꯣꯄꯨꯂꯔ ꯇꯧꯒꯦ ꯇꯧ, ꯑꯃ ꯇꯧ, ꯃꯗꯨ ꯏꯁꯤꯡ ꯌꯥꯎꯗ꯭ꯔꯗꯤ ꯌꯥꯔꯣꯏꯕ꯫ ꯃꯅꯤꯄꯨꯔꯗ 67,000 ꯍꯦꯛꯇꯦꯌꯔꯁ ꯏꯔꯤꯒꯦꯁꯟ ꯄꯤꯔꯦꯅ ꯂꯝꯗ ꯂꯩꯕꯅꯤ, ꯕꯠ ꯒꯚꯔꯟꯃꯦꯟꯠꯀꯤ ꯀꯩꯅꯣ ꯇꯧꯕꯗꯗꯤ, ꯑꯦꯒ꯭ꯔꯤꯀꯜꯆꯔ ꯗꯕꯂꯤꯡ ꯐꯥꯔꯃꯔꯁ ꯏꯟꯀꯝꯒꯤ ꯀꯃꯤꯇꯤ ꯑꯃꯗꯗꯤ ꯀꯝꯗꯧꯒꯦ ꯍꯥꯏꯕꯗ, ꯑꯦꯕ꯭ꯔꯤ ꯑꯣꯅꯦꯁ ꯑꯣꯏꯅꯁꯤ ꯑꯩꯈꯣꯏ ꯍꯥꯏꯗꯅ ꯑꯦꯕ꯭ꯔꯤ ꯗꯤꯄꯥꯔꯠꯃꯦꯟꯠꯁꯤ ꯌꯥꯎꯔꯀꯥꯟꯗ 10,000 ꯍꯦꯛꯇꯦꯌꯔꯗꯒꯤ ꯍꯦꯟꯅ ꯏꯁꯤꯡ ꯐꯪꯗꯦ ꯇꯝꯄꯥꯛꯇ꯫ ꯃꯗꯨꯅ ꯄꯝꯞꯅ ꯆꯤꯡꯗꯅ ꯇꯧꯔ, ꯁꯣ ꯃꯦꯅꯤ ꯀꯣꯁꯂꯤ꯫ ꯌꯥꯝ ꯁꯝꯅ ꯍꯥꯏꯔꯕꯗ, ꯏꯔꯤꯒꯦꯁꯟꯗꯣ ꯍꯥꯟꯅ ꯄ꯭ꯔꯣꯚꯥꯏꯗ ꯇꯧꯕ ꯁ꯭ꯀꯤꯝꯁꯨ ꯂꯩꯔꯤꯕꯅꯤ꯫ ꯑꯗꯨ ꯄ꯭ꯔꯣꯚꯥꯏꯗ ꯇꯧꯗꯅ, ꯀꯔꯝꯍꯥꯏꯅ ꯇꯧꯗꯅ ꯅꯪꯒꯤ ꯐꯥꯔꯃꯔꯁꯤꯡꯗꯨꯗ ꯃꯌꯨꯝ ꯊꯥꯗꯣꯛꯑ ꯆꯦꯜꯂꯨ ꯍꯟꯖꯜꯂꯨꯗ ꯅꯪꯅ ꯂꯣꯟ ꯄꯤꯁꯜꯂꯒ ꯃꯥ ꯀꯔꯤ ꯊꯥꯗꯅ? ꯈꯣꯡꯗ꯭ꯔꯨꯝ, ꯇꯔꯕꯨꯖꯥ, ꯑꯗꯨ ꯃꯥꯏꯔꯦꯟ ꯄ꯭ꯔꯣꯐꯤꯇꯦꯕꯜ ꯑꯣꯏꯔꯛꯇ ꯁꯔꯄ꯭ꯂꯁ ꯑꯣꯏꯔꯛꯑꯦ꯫ ꯑꯗ ꯑꯅꯧꯕꯔꯣꯝꯗ ꯑꯅꯧ ꯑꯅꯧꯕ ꯀꯌꯥ ꯑꯃ ꯊꯥꯔꯤ꯫ ꯑꯗꯨꯗꯤ ꯑꯩꯈꯣꯏꯗꯤ ꯁꯤꯅ ꯍꯦꯟꯅ ꯇꯣꯡꯉꯦ꯫ ꯈꯣꯡꯗ꯭ꯔꯨꯝꯗꯣ ꯀꯤꯂꯣꯗ ꯂꯨꯄꯥ 5ꯗꯤ ꯑꯩ ꯀꯩꯗꯧ ꯊꯥꯔꯨꯅꯦꯅ ꯕꯦꯛ ꯍꯜꯂꯤꯅꯤ꯫ ꯇꯔꯕꯨꯖꯥ ꯁꯦꯠꯂꯣꯏꯗꯣꯏꯅꯤ꯫ So, anyway, all these ground realityꯁꯦ ꯈꯪꯉꯒ ꯊꯥꯗꯒꯗꯧꯔꯤꯕ ꯁꯦꯟꯐꯝ, ꯇꯧꯍꯟꯒꯗꯧꯔꯤꯕ ꯁꯤꯟꯐꯝꯁꯤꯡꯗꯣ ꯃꯗꯨ ꯅꯤꯡꯊꯤꯅ ꯄ꯭ꯔꯖꯥ ꯌꯥꯎꯔꯒ, ꯂꯩꯀꯥꯏ ꯌꯥꯎꯔꯒ ꯇꯧꯔꯛꯑꯒꯗꯤ ꯍꯦꯔꯥ ꯐꯦꯔꯤ ꯇꯧꯕꯁꯨ ꯌꯥꯔꯔꯣꯏ꯫ ꯇꯧꯗꯧꯔꯤꯕ ꯄꯣꯠꯇꯣ ꯀꯃꯔꯁ ꯑꯦꯟ ꯏꯟꯗꯁꯇ꯭ꯔꯤꯁꯀꯤ, sorry, Manipur Chamber of Commerce and Industries ꯅꯠꯇ꯭ꯔꯒ ꯑꯃꯤꯌꯥ ꯅꯨꯡꯌꯥ ꯌꯥꯎꯗꯅ ꯃꯇꯦꯡ ꯈꯤꯇꯁꯨ ꯄꯥꯡꯉꯒꯗꯤ ꯃꯥꯔꯀꯦꯇꯤꯡꯗꯣ ꯌꯥꯔꯛꯀꯅꯦꯕ꯫ ꯀꯔꯣꯔ ꯀꯌꯥ ꯊꯥꯗꯔꯒ ꯄꯣꯠꯇꯣ ꯁꯤꯠꯇꯗꯅ ꯙꯨꯞꯀ ꯃꯣꯝꯕꯇꯤꯒ ꯌꯣꯟꯕꯒꯤ ꯃꯑꯣꯡꯗ ꯍꯥ ꯍꯥꯟꯅ ꯂꯩꯔꯤꯗꯣ, ꯑꯗꯨꯒꯤ ꯐꯤꯕꯝ ꯂꯩꯔꯗꯤ ꯀꯗꯥꯏꯗꯒꯤ ꯅꯣꯔꯃꯦꯜꯁꯤ ꯂꯥꯛꯀꯗꯧꯔꯤꯕꯅꯣ ꯁꯤ? ꯑꯀꯣꯟꯕꯗ ꯆꯤꯡꯒꯤ ꯏꯁꯤꯡ ꯌꯥꯎꯗ꯭ꯔꯗꯤ ꯌꯥꯔꯣꯏ, ꯇꯝꯄꯥꯛꯇ ꯃꯄꯥꯟꯒꯤ ꯃꯥꯔꯀꯦꯠ ꯌꯥꯎꯗ꯭ꯔꯗꯤ ꯌꯥꯔꯣꯏ꯫ ꯆꯤꯡꯒꯤꯗꯤ ꯀꯝꯗꯧꯕ? ꯆꯤꯡꯒꯤ ꯕꯤꯒꯦꯁ ꯄ꯭ꯔꯣꯕ꯭ꯂꯦꯝꯁꯦ ꯑꯩ ꯏꯊꯠ ꯊꯠꯇꯅ ꯍꯥꯏꯖꯕꯅꯤ꯫ ꯏꯟꯁꯔꯖꯦꯟꯁꯤ ꯍꯥꯏꯕꯗꯨꯃ ꯈꯔ ꯆꯥꯎꯈ꯭ꯔꯦ꯫ ꯏꯟꯁꯔꯖꯦꯟꯁꯤ ꯁꯣꯜꯕ ꯇꯧꯗ꯭ꯔꯒꯗꯤ ꯅꯣꯔꯃꯦꯜꯁꯤ ꯁꯨꯡꯂꯥꯛ ꯂꯥꯛꯑꯣꯏ꯫ ꯕꯠ ꯋꯤꯗꯤꯟ this crisis, ꯆꯤꯡꯒꯤꯗ ꯂꯦꯟ ꯔꯤꯐꯣꯔꯝꯁ ꯆꯪꯉꯦꯕ꯫ ꯅꯍꯥꯟ ꯃꯁꯤ ꯌꯥꯝ ꯇꯣꯏꯅ ꯍꯪꯅꯕꯅꯤ, ꯂꯦꯟ ꯔꯤꯐꯣꯔꯝꯁ ꯀꯔꯤ, ꯑꯩꯈꯣꯏ ꯃꯩꯇꯩꯅ ꯂꯣꯏ ꯍꯨꯔꯥꯟꯒꯗꯧꯔꯦ, ꯂꯣꯏꯅꯃꯛ ꯂꯝ ꯂꯧꯗꯧꯔꯦ? ꯅꯣ꯫ ꯃꯁꯤ ꯑꯩꯈꯣꯏꯅ ꯏꯟꯗꯤꯔꯥ ꯒꯥꯟꯙꯤ ꯇ꯭ꯔꯥꯏꯕꯦꯜ ꯌꯨꯅꯤꯚꯔꯁꯤꯇꯤꯒꯤ ꯂꯦꯚꯦꯜꯗ ꯄꯣꯄꯤ ꯄ꯭ꯂꯥꯟꯇꯦꯁꯟꯒꯤ ꯇꯧꯕ ꯃꯇꯝꯗ, then vision 2020ꯅ ꯊꯥꯏꯅ ꯇꯧꯈꯤꯕꯗꯣ, ꯃꯗꯩꯗ ꯆꯨꯔꯆꯥꯟꯄꯨꯔꯒꯤ ꯑꯣꯖꯥꯁꯤꯡꯁꯤꯒꯁꯦ ꯂꯣꯏꯅ ꯂꯥꯛ ꯐꯝꯅꯤ꯫ ꯑꯗꯒꯤ ICSSRꯅ ꯇꯧꯕ ꯁꯦꯃꯤꯅꯥꯔ ꯇꯝꯐꯥ ꯍꯣꯇꯦꯜꯗ ꯄꯨꯝꯅꯃꯛꯁꯦ ꯁꯤꯗ ꯇ꯭ꯔꯥꯏꯕꯦꯜ ꯏꯆꯤꯟ ꯏꯅꯥꯎꯁꯤꯡꯁꯤꯅ ꯍꯥꯏꯔꯤꯁꯦ, ꯀꯣꯂꯦꯖ ꯑꯣꯖꯥ, ꯌꯨꯅꯤꯚꯔꯁꯤꯇꯤ ꯑꯣꯖꯥ, ꯂꯥꯏꯔꯤꯛ ꯑꯣꯏꯅ ꯐꯣꯡꯉꯕꯅꯤꯀꯣ, ꯑꯩꯅ ꯏꯗꯤꯠ ꯇꯧꯖꯕ ICSSRꯒꯤ꯫ ꯂꯦꯟ ꯔꯤꯐꯣꯔꯝꯁ ꯇꯧꯁꯦ ꯍꯥꯏꯕꯁꯦ ꯑꯦꯕ꯭ꯔꯤ ꯏꯟꯇꯦꯂꯦꯛꯆꯨꯋꯦꯜ, ꯑꯦꯕ꯭ꯔꯤ CSO ꯍꯥꯏꯒꯅꯦꯕ꯫ ꯕꯠ ꯀꯔꯝꯍꯥꯏꯅ ꯇꯧꯗꯅ ꯇꯧꯅꯤ ꯍꯥꯏꯕꯗꯨ ꯉꯁꯤꯐꯥꯎ ꯍꯥꯏꯅꯗ꯭ꯔꯤꯑꯕ꯫ ꯑꯩꯅ ꯁꯖꯦꯁ ꯇꯧꯏ, ꯑꯩ ꯁꯖꯦꯁ ꯇꯧꯖꯔꯤꯁꯤꯅꯤ ꯉꯁꯤꯁꯦ꯫ ꯃꯔꯝꯁꯦ ꯄ꯭ꯔꯤꯊꯤꯕꯤ ꯄꯨꯝꯕꯗ ꯇꯧꯈ꯭ꯔꯕ ꯄꯣꯠꯅꯦꯕ꯫ ꯂꯦꯟ ꯔꯤꯐꯣꯔꯝꯁ ꯇꯧꯗ꯭ꯔꯒꯗꯤ, ꯄ꯭ꯔꯥꯏꯚꯦꯇꯥꯏꯖꯦꯁꯟ ꯂꯩꯇ꯭ꯔꯒꯗꯤ ꯀꯩꯗꯧꯅꯨꯡꯗ ꯆꯥꯎꯈꯠꯄ ꯌꯥꯔꯣꯏ꯫ ꯑꯗꯨꯅ ꯃꯗꯨꯗꯒꯤ ꯇꯝꯁꯦ ꯑꯩꯅ ꯊꯝꯖꯩ꯫ ꯂꯦꯟ ꯔꯤꯐꯣꯔꯝꯁ ꯇꯧꯗꯅ ꯄꯇꯥ ꯄꯤꯕ ꯍꯥꯏꯗꯣ ꯈꯨꯗꯛꯇ ꯄꯤꯒꯗꯕ ꯅꯠꯇꯦ꯫ ꯇ꯭ꯔꯥꯏꯕꯦꯜ ꯂꯦꯟ ꯁꯤꯁꯇꯦꯝꯁꯦ ꯌꯥꯝꯅ ꯊꯤꯅ ꯐꯖꯕ ꯂꯦꯟ ꯁꯤꯁꯇꯦꯝꯅꯤ, ꯃꯈꯣꯏꯗꯨ ꯆꯥꯟꯅꯕꯅꯤ꯫ ꯍꯧꯖꯤꯛ ꯆꯥꯟꯅꯔꯛꯇ꯭ꯔꯦ꯫ ꯁꯦ, ꯈꯨꯗꯝ ꯑꯣꯏꯅ ꯅꯣꯏ ꯍꯧꯖꯤꯛ ꯖꯪꯒꯜ ꯈꯔ ꯀ꯭ꯂꯤꯌꯥꯔ ꯇꯧꯔꯒ ꯅꯣꯏꯅ ꯀꯣꯝꯂꯥ ꯊꯥ ꯇꯥꯔꯗꯤ ꯅꯁꯥꯒꯤ ꯄ꯭ꯔꯥꯏꯚꯦꯠ ꯄ꯭ꯔꯣꯄꯔꯇꯤ ꯑꯣꯏꯔꯛꯑꯦ ꯀꯣ꯫ You have that tradition. ꯇꯧꯕꯇꯕꯨ ꯅꯪ ꯃꯗꯣ ꯚꯤꯂꯦꯖꯁꯦ ꯊꯥꯗꯣꯛꯑ ꯆꯠꯈ꯭ꯔꯕ ꯌꯥꯔꯔꯣꯏ, ꯈꯨꯟꯒꯤ ꯑꯃꯨꯛ ꯑꯣꯏꯍꯧꯔꯦ꯫ ꯃꯗꯨꯗꯅꯤ ꯆꯤꯐ, ꯀꯨꯀꯤ ꯈꯪꯗꯦ, ꯅꯥꯒꯥ ꯈꯪꯗꯦ, ꯃꯣꯏꯅ ꯁꯥꯔꯛꯀꯗꯣꯔꯤꯁꯤ ꯂꯥꯏ꯫ ꯇ꯭ꯔꯥꯏꯕꯦꯜ ꯚꯤꯂꯦꯖꯁꯤꯡꯁꯦ ꯑꯃꯠꯇ ꯃꯥꯒꯤ ꯍꯥꯏꯔꯤꯕ ꯁꯂꯥꯏ ꯑꯍꯨꯝ ꯍꯥꯏꯔꯤꯁꯤꯅꯦ, ꯃꯣꯏ ꯑꯍꯨꯝ ꯂꯩꯔꯤꯕꯗꯣ ꯅꯠꯇꯅ ꯃꯄꯥꯟꯒꯤ ꯃꯤꯒ ꯆꯪ ꯌꯥꯄꯣꯠꯇꯦ꯫ ꯅꯨꯄꯤ ꯑꯃ ꯂꯧꯔꯦ ꯍꯥꯏꯔꯒ ꯃꯥ ꯅꯤꯉꯣꯜ ꯑꯃ ꯑꯣꯏꯅ ꯂꯥꯛꯄꯗꯤ ꯐꯩ꯫ ꯑꯦꯅꯤ ꯇ꯭ꯔꯥꯏꯕꯦꯜ ꯚꯤꯂꯦꯖ ꯑꯩꯈꯣꯏ ꯐꯅꯌꯥꯝ ꯇꯧꯖꯔꯦ꯫ ꯀꯝꯄꯦꯛ ꯑꯣꯏꯕ, ꯑꯦꯕ꯭ꯔꯤꯊꯤꯡ ꯈꯪꯕ, ꯔꯨꯜ ꯏꯟꯕ, ꯑꯗꯨꯒꯨꯝꯕ ꯃꯗꯨ ꯕ꯭ꯔꯦꯛꯗꯥꯎꯟ ꯇꯧꯔꯛꯄꯩ ꯋꯥꯅꯦꯕ꯫ ꯅꯥꯎ, ꯑꯗꯨꯗꯤ ꯄ꯭ꯔꯥꯏꯚꯦꯠ ꯄ꯭ꯔꯣꯄꯔꯇꯤ ꯍꯥꯏꯁꯤ ꯅꯣꯏꯒꯤ ꯑꯣꯟ ꯀꯨꯀꯤꯒꯤꯗꯁꯨ, ꯅꯥꯒꯥꯒꯤꯗꯁꯨ ꯂꯩ꯫ ꯍꯧꯖꯤꯛꯀꯤ ꯀꯩꯅꯣ ꯄ꯭ꯔꯥꯏꯚꯦꯠ ꯄ꯭ꯔꯣꯄꯔꯇꯤꯁꯦ ꯌꯥꯕꯅꯤꯅ, ꯑꯗꯨ ꯑꯣꯏꯔꯒꯗꯤ ꯅꯈꯣꯏ ꯈꯨꯟꯅ ꯈꯨꯟꯒꯤ ꯑꯣꯏꯅ ꯆꯍꯤ ꯈꯨꯗꯤꯡꯒꯤ ꯆꯤꯡꯃꯥꯏ ꯑꯃꯗꯤ ꯆꯤꯡꯃꯥꯏ ꯑꯃꯗ ꯍꯣꯡꯕꯗꯣ ꯅꯣꯏ ꯈꯨꯟꯅ ꯒꯚꯔꯟꯃꯦꯟꯠꯅ ꯄꯩꯁꯥ ꯄꯤꯔꯒ, ꯒꯚꯔꯟꯃꯦꯟꯠꯀꯤ ꯁ꯭ꯀꯤꯝ ꯌꯥꯝ ꯂꯩꯅ, ꯒꯚꯔꯟꯃꯦꯟꯠꯇ ꯆꯤꯡꯗ ꯏꯔꯤꯒꯦꯁꯟ ꯇꯧꯋꯤꯅ, ꯋꯥꯇꯔ ꯃꯦꯅꯦꯖꯃꯦꯟꯠ ꯇꯧꯋꯤꯅ, ꯍꯥꯔ ꯄꯤꯅ, ꯃꯗꯣ ꯅꯈꯣꯏꯅ ꯆꯤꯡꯄꯥꯛ ꯑꯗꯨ ꯍꯟꯗꯛ ꯇꯧꯒꯗꯧꯔꯤꯕ ꯃꯐꯝꯁꯤ, ꯇꯧꯗꯕ ꯃꯐꯝ ꯑꯗ ꯈꯨꯟ ꯑꯣꯏꯅ ꯁꯦꯝꯃꯣ, ꯇꯦꯔꯦꯁ ꯀꯜꯇꯤꯚꯦꯁꯟ ꯁꯥꯡꯅ ꯁꯦꯝꯃꯣ, ꯑꯗꯨꯒꯤ ꯄꯩꯁꯥꯗꯨ ꯒꯣꯔꯃꯦꯟꯇ ꯇꯥꯜꯂꯨ, ꯃꯗꯨꯗ ꯅꯣꯏ ꯅꯁꯥꯅꯁꯨ ꯄꯨꯊꯣꯛꯎ, ꯃꯗꯣ ꯅꯈꯣꯏꯒꯤ ꯈꯨꯟꯒꯤ ꯄ꯭ꯔꯣꯄꯔꯇꯤ ꯑꯣꯏꯅ ꯊꯝꯃꯨ꯫ ꯃꯗꯨꯗꯅꯦ ꯅꯣꯏꯅ ꯖꯨꯝꯒꯤ ꯌꯦꯟꯕ ꯑꯗꯨꯃꯥꯏꯅ ꯐꯖꯅ ꯇꯦꯔꯦꯁ ꯁꯦꯝꯕꯗꯨꯗ ꯂꯣꯇꯔꯤ ꯇꯧꯔꯒ ꯖꯨꯝꯒꯤ ꯁꯤꯁꯇꯦꯝ ꯑꯗꯨꯃꯥꯏꯅ ꯃꯗꯨ ꯅꯣꯏ ꯖꯨꯝꯗꯒꯤ ꯇꯦꯔꯦꯁ ꯀꯜꯇꯤꯚꯦꯁꯟꯗ ꯋꯦꯠ ꯑꯣꯟꯅꯕ ꯁꯤꯁꯇꯦꯝ ꯇꯧ꯫ ꯍꯥꯏꯔꯤꯕꯗꯣ ꯆꯍꯤ ꯈꯨꯗꯤꯡꯒꯤ ꯃꯊꯪ ꯃꯊꯪ ꯇꯧꯔꯦ ꯍꯥꯏꯔꯒ ꯈꯨꯟꯒꯤ ꯄ꯭ꯔꯣꯄꯔꯇꯤ ꯑꯣꯏꯅꯤ, ꯀꯅꯥꯝꯇꯒꯤ ꯑꯣꯏꯔꯣꯏ꯫ ꯑꯜꯇꯤꯃꯦꯠꯂꯤ ꯃꯗꯨꯗꯒꯤꯗꯤ ꯏꯀ꯭ꯋꯤꯇꯦꯕꯜ ꯋꯦ ꯑꯃꯗ ꯄ꯭ꯔꯥꯏꯚꯦꯠ ꯄ꯭ꯔꯣꯄꯔꯇꯤ ꯔꯥꯏꯠꯁꯇꯣ ꯅꯣꯏꯒꯤ ꯑꯣꯟ ꯈꯨꯟꯗ ꯄꯤꯊꯣꯛꯑꯣ꯫ ꯑꯗꯨ ꯑꯣꯏꯔꯒꯗꯤ ꯂꯦꯟꯒꯤ ꯃꯥꯔꯀꯦꯠ ꯂꯥꯛꯑꯅꯤ꯫ ꯂꯦꯟꯒꯤ ꯃꯥꯔꯀꯦꯠ ꯂꯥꯛꯇꯦ, ꯑꯩ ꯆꯪꯖꯔꯔꯣꯏ꯫ But there are so many ways which has been done in Africa, which has been in Southeast Asia, common property rights ꯂꯩꯕ ꯃꯐꯝꯗ ꯃꯤꯖꯣꯔꯥꯝꯗ ꯇꯧꯔꯛꯏꯁꯤꯅꯤ ꯀꯣ꯫ ꯁꯤ ꯍꯦꯛ ꯂꯩꯇ꯭ꯔꯤꯈꯣꯏ ꯇ꯭ꯔꯥꯏꯕꯦꯜ ꯑꯦꯂꯤꯠ, ꯑꯗꯨꯒ ꯉꯁꯥꯏꯒꯤ ꯑꯦꯂꯤꯠꯁꯨ, ꯑꯦꯂꯤꯠ ꯃꯁꯥꯃꯛꯁꯨ ꯐꯦꯜ ꯑꯣꯏꯗꯣꯏꯅꯤ꯫ ꯃꯥꯗꯤ ꯄꯩꯁꯥ ꯄꯥꯏꯕꯅꯤꯅ ꯇ꯭ꯔꯦꯛꯇꯔ ꯊꯥꯖꯔꯒ, ꯇꯥꯃꯣ ꯂꯣꯏꯁꯤꯟꯖꯔꯒꯦ, 2 ꯃꯤꯅꯠꯁ꯫ ꯄꯩꯁꯥ ꯊꯥꯗꯔꯦ, ꯇꯛꯈꯥꯏꯔꯒ ꯃꯥꯅ ꯀꯁꯥꯏꯗ ꯀꯣꯝꯂꯥ, ꯁꯣꯔꯤ, ꯂꯦꯃꯟ, ꯑꯗꯨꯒ ꯀꯩꯅꯣꯗ, ꯇꯃꯦꯡꯂꯣꯡꯗ ꯑꯣꯔꯆꯥꯔꯗꯁꯤꯡꯒ ꯁꯦꯝꯃꯒ ꯃꯁꯥꯃꯛꯅ ꯍꯥꯔꯚꯦꯁ ꯇꯧꯔꯣꯏ, ꯑꯩꯅ ꯁꯦꯝꯈ꯭ꯔꯕꯒꯤꯅ ꯑꯩꯅ ꯑꯣꯏꯕꯅꯤ ꯍꯥꯏꯕꯗꯣ ꯂꯧ ꯄꯔꯤ 10, 20, 30, ꯑꯣꯖꯥ ꯒꯥꯡꯒꯨꯃꯤꯅ ꯏꯕ ꯑꯥꯔꯇꯤꯀꯜꯗ ꯄꯥꯕꯤꯌꯨ, ꯊꯥꯎꯖꯟꯁ ꯑꯣꯐ ꯍꯦꯛꯇꯦꯌꯔꯁ ꯂꯩꯔꯕ ꯂꯦꯟꯂꯣꯔꯗ ꯃꯌꯥꯝꯅꯗꯤ ꯑꯩ ꯀꯟꯅꯤ, ꯏꯝꯐꯥꯜꯗ ꯂꯩꯔꯁꯨ, ꯁꯤꯗ ꯂꯩꯔꯁꯨ, ꯍꯥꯏꯔꯤꯕ ꯑꯦꯂꯤꯠꯁꯤꯡꯁꯤꯅ ꯆꯠꯂꯦ ꯍꯥꯏꯔꯒ ꯂꯝꯗꯣ ꯂꯩꯁꯜꯂꯒ ꯈ꯭ꯔꯤꯁꯃꯥꯁ ꯈꯨꯗꯤꯡ ꯆꯠꯂꯒ ꯑꯩ ꯂꯩꯔꯤꯀꯣ ꯍꯥꯏꯔꯒ ꯃꯥꯏ ꯄ꯭ꯔꯣꯄꯔꯇꯤꯗꯣ ꯃꯨꯟꯕ ꯌꯥꯗꯦ꯫ ꯁꯣ, ꯁꯤꯒꯨꯝꯕ ꯁꯤꯁꯇꯦꯝꯁꯦ ꯃꯨꯊꯠ ꯇꯥꯔꯒꯗꯤ ꯂꯦꯟ ꯔꯤꯐꯣꯔꯝꯁ ꯇꯧꯕ ꯇꯥꯏ꯫ ꯃꯗꯣ ꯃꯈꯣꯏꯒꯤ ꯏꯟꯇꯔꯦꯁꯇ ꯇꯧꯔꯦ ꯍꯥꯏꯔꯒ ꯃꯗꯨꯒꯤ ꯂꯦꯟ ꯔꯤꯐꯣꯔꯝꯁꯇꯣ, ꯑꯗꯨꯅ land reforms in the hills, and then ꯉꯁꯥꯏꯒꯤ ꯍꯥꯏꯔꯤꯕ ꯏꯟꯁꯔꯖꯦꯟꯁꯤꯒꯤꯁꯤ ꯄꯣꯂꯤꯇꯤꯀꯦꯜ ꯁꯣꯂꯨꯁꯟ ꯑꯃ ꯂꯥꯛꯄ, ꯂꯥꯁꯇ ꯑꯥꯏꯗꯤꯌꯥ ꯑꯣꯐ ꯃꯅꯤꯄꯨꯔꯗꯣ꯫ ꯁꯤꯒꯤ ꯏꯀꯣꯅꯣꯃꯤꯛ ꯐꯥꯎꯟꯗꯦꯁꯟꯁꯤꯗ ꯃꯥꯟꯅꯕ ꯈꯨꯟꯅꯥꯏ ꯑꯃꯒꯤ ꯋꯥꯡꯃꯗ ꯏꯟꯀ꯭ꯂꯨꯁꯤꯞ ꯑꯣꯏꯕ, ꯇ꯭ꯔꯥꯏꯕꯦꯜ ꯅꯈꯣꯏꯁꯨ ꯆꯥꯎꯈꯠꯄ, ꯃꯩꯇꯩ ꯅꯈꯣꯏꯁꯨ ꯆꯥꯎꯈꯠꯄ, ꯑꯗꯨꯒꯨꯝꯕ ꯏꯀꯣꯅꯣꯃꯤꯛ ꯄ꯭ꯔꯣꯒ꯭ꯔꯥꯝ ꯑꯃ ꯚꯤꯖꯤꯕꯜ ꯑꯣꯏꯔꯛꯇ꯭ꯔꯒꯗꯤ, ꯏꯟꯏꯀ꯭ꯋꯤꯇꯤ ꯂꯩꯔꯤꯈꯣꯏꯗꯤ ꯏꯟꯁꯔꯖꯦꯟꯁꯤꯁꯨ ꯍꯤꯡꯒꯅꯤ, ꯑꯗꯨꯒ ꯏꯊꯅꯤꯛ ꯄꯣꯂꯤꯇꯤꯛꯁꯁꯨ ꯂꯩꯒꯅꯦꯕ꯫ ꯁꯣ, it is time. ꯂꯣꯏꯅꯃꯛ ꯑꯩ ꯌꯥꯔꯦꯅ ꯈꯜꯂꯤ ꯍꯧꯖꯤꯛꯇꯤ, ꯅꯥꯒꯥꯁꯨ, ꯀꯨꯀꯤꯁꯨ, ꯃꯩꯇꯩꯁꯨ, ꯑꯩꯈꯣꯏꯅ ꯉꯁꯤ ꯐꯥꯎꯗ ꯑꯥꯏꯗꯤꯌꯥ ꯑꯣꯐ ꯃꯅꯤꯄꯨꯔ ꯁꯥꯒꯠꯂꯨꯕꯗꯣ, ꯃꯗꯨꯒꯤ ꯃꯇꯝ ꯃꯇꯝꯒꯤ ꯃꯇꯨꯡ ꯏꯟꯅ ꯑꯁꯣꯏꯕ ꯇꯣꯉꯥꯟ ꯇꯣꯉꯥꯟꯕ ꯑꯅꯧ ꯑꯅꯧꯕ ꯑꯁꯣꯏꯕ ꯊꯣꯔꯛꯀꯅꯦꯕ꯫ ꯃꯗꯨꯗ ꯑꯩꯈꯣꯏꯅ ꯄ꯭ꯔꯣꯄꯔ ꯑꯦꯇꯦꯟꯁꯟ ꯑꯗꯨꯒ ꯁꯁꯇꯦꯅꯦꯕꯜ ꯑꯦꯇꯦꯟꯁꯟ ꯄꯤꯕ ꯉꯝꯗ꯭ꯔꯕ꯭ꯔꯥ ꯍꯥꯏꯕꯗꯣ ꯀꯥꯡꯂꯨꯞ ꯑꯍꯨꯝꯃꯛꯅ ꯔꯤꯊꯤꯡꯛ ꯇꯧꯕꯗꯣ ꯗꯔꯀꯥꯔ ꯂꯩ꯫ ꯅꯠꯇ꯭ꯔꯒꯗꯤ ꯅꯣꯔꯃꯦꯜꯁꯤ ꯍꯥꯏꯕꯗꯣ, ꯄꯣꯂꯤꯇꯤꯀꯦꯜ ꯅꯣꯔꯃꯦꯜꯁꯤ, ꯏꯀꯣꯅꯣꯃꯤꯛ ꯅꯣꯔꯃꯦꯜꯁꯤ, ꯑꯣꯔ ꯁꯣꯁꯤꯌꯦꯜ ꯅꯣꯔꯃꯦꯜꯁꯤ ꯑꯗꯨ ꯂꯥꯛꯄꯗ ꯃꯇꯝ ꯍꯦꯟꯅ ꯀꯨꯏꯅ ꯆꯪꯒꯅꯤ ꯍꯥꯏꯕ ꯋꯥꯐꯝꯁꯦ ꯊꯝꯖꯔꯒ ꯂꯣꯏꯁꯤꯟꯖꯔꯒꯦ꯫ Thank you. ꯊꯥꯒꯠꯆꯔꯤ, ꯄ꯭ꯔꯣꯐꯦꯁꯔ ꯄ꯭ꯔꯤꯌꯣꯔꯟꯖꯟ꯫ ꯌꯥꯝ ꯐꯖꯕ ꯑꯩꯈꯣꯏꯒꯤ ꯒ꯭ꯔꯥꯎꯟ ꯔꯤꯌꯦꯂꯤꯇꯤ, ꯑꯩꯈꯣꯏꯒꯤ ꯒ꯭ꯔꯥꯁ ꯔꯨꯠꯇꯒꯤ ꯀꯃꯥꯏꯅ ꯇꯧꯗꯅ ꯁꯦꯝꯗꯣꯛꯀꯗꯒꯦ, ꯅꯣꯔꯃꯦꯜꯁꯤ ꯂꯥꯛꯀꯗꯒꯦ, ꯑꯗꯨꯒ ꯀꯃꯥꯏꯅ ꯇꯧꯗꯅ IDPꯁꯤꯡꯒꯤ ꯏꯀꯣꯅꯣꯃꯤꯛ ꯔꯤꯚꯥꯏꯕꯜ ꯂꯩꯒꯗꯒꯦ ꯍꯥꯏꯕꯒꯤ ꯃꯇꯥꯡꯗ ꯌꯥꯝꯅ ꯃꯔꯤꯛ ꯆꯨꯝꯅ ꯊꯝꯕꯤꯔꯝꯕꯒꯤꯗꯃꯛꯇ ꯀꯧꯁꯟꯖꯒꯦ꯫ ꯃꯊꯪꯗ ꯏꯀꯥꯏ ꯈꯨꯝꯅꯖꯔꯤꯕ ꯗꯣꯛꯇꯔ R.K. ꯗꯤꯃꯥꯏ, ꯑꯩꯈꯣꯏ ꯉꯥꯡꯕꯤꯒꯗꯕꯅ ꯂꯩꯔꯤꯕ ꯃꯄꯨꯡ ꯑꯣꯏꯕ ꯐ꯭ꯔꯦꯝꯁꯤꯗ ꯔꯤꯁꯦꯇꯜꯃꯦꯟ ꯑꯣꯐ IDPs ꯍꯥꯏꯕ ꯑꯣꯏꯔ ꯃꯥꯜꯂꯦ ꯃꯣꯏ ꯑꯣꯔꯒꯅꯥꯏꯖꯔꯁꯤꯡꯅ ꯊꯝꯕꯤꯔꯤꯁꯦ꯫ ꯏꯀꯥꯏ ꯈꯨꯝꯅꯖꯔꯕ ꯑꯩꯈꯣꯏ ꯃꯣꯗꯔꯦꯇꯔ, ꯑꯗ ꯉꯁꯤ ꯄ꯭ꯔꯁꯥꯏꯠ ꯇꯧꯕꯤꯔꯤꯕ ꯐꯣꯛꯁꯀꯤ ꯑꯦꯛꯇꯤꯡ ꯄ꯭ꯔꯁꯤꯗꯦꯟꯠ, ꯑꯩꯒꯤ ꯄꯦꯅꯦꯜ ꯃꯦꯝꯕꯔꯁꯤꯡ, ꯀꯝꯃ꯭ꯌꯨꯅꯤꯇꯤ ꯂꯤꯗꯔꯁ, CSOꯒꯤ ꯂꯤꯗꯔꯁ ꯃꯌꯥꯝ, ꯑꯗꯨꯒ ꯕꯥꯔꯇꯣꯟ ꯐꯪꯗꯨꯅ ꯂꯦꯡꯕꯤꯔꯛꯄ ꯑꯃꯁꯨꯡ ꯃꯤꯗꯤꯌꯥꯒꯤ ꯏꯆꯤꯜ ꯏꯅꯥꯎ ꯃꯌꯥꯝ ꯄꯨꯝꯅꯃꯛ ꯑꯍꯥꯟꯕꯗ ꯑꯩꯍꯥꯛꯅ ꯈꯨꯔꯨꯝꯖꯔꯤ꯫ ꯑꯩꯈꯣꯏꯅ ꯏꯟꯇꯔꯅꯦꯜꯂꯤ ꯗꯤꯁꯄ꯭ꯂꯦꯁ ꯄꯔꯁꯟ ꯍꯥꯏꯕꯁꯤ, ꯁꯤꯒꯤ ꯇꯔꯝꯁꯤ ꯑꯩꯈꯣꯏ UNꯒꯤ ꯑꯣꯖꯥ ꯄ꯭ꯔꯤꯌꯣꯔꯟꯖꯟꯅ ꯊꯝꯕꯤꯔꯝꯕꯗꯨꯅꯤ, 1998ꯇ Guiding Principles on Internal Displacement ꯍꯥꯏꯅ ꯑꯃ ꯊꯣꯛꯏ꯫ ꯃꯗꯨꯒꯤ ꯃꯇꯨꯡ ꯏꯟꯅꯗꯤ ꯀꯣꯟꯐ꯭ꯂꯤꯛ, ꯅꯦꯆꯔꯦꯜ ꯗꯤꯖꯥꯁꯇꯔ ꯑꯃꯁꯨꯡ ꯗꯦꯕꯂꯞꯃꯦꯟꯠꯀꯤ ꯄ꯭ꯔꯣꯁꯦꯁꯇ ꯀꯟꯇ꯭ꯔꯤ ꯋꯥꯡꯃ ꯂꯥꯟꯗꯅ ꯀꯟꯇ꯭ꯔꯤ ꯃꯅꯨꯡꯗ, ꯕꯣꯔꯗꯔ ꯃꯅꯨꯡꯗ ꯌꯨꯝ ꯂꯩꯕ ꯌꯥꯗꯗꯅ ꯆꯦꯟꯕ ꯀꯥꯡꯕꯨꯗꯨꯕꯨ ꯏꯟꯇꯔꯅꯦꯜꯂꯤ ꯗꯤꯁꯄ꯭ꯂꯦꯁ ꯄꯔꯁꯟ ꯍꯥꯏꯕꯅꯤ꯫ ꯑꯩꯈꯣꯏꯒꯤ ꯏꯟꯗꯤꯌꯥꯗꯗꯤ ꯗꯦꯕꯂꯞꯃꯦꯟ ꯄ꯭ꯔꯣꯒ꯭ꯔꯥꯝꯁꯤꯅ ꯌꯥꯝ ꯊꯤꯅ ꯗꯤꯁꯄ꯭ꯂꯦꯁ ꯇꯧꯏ꯫ ꯁꯦ, ꯑꯦꯛꯖꯥꯝꯄꯜ ꯑꯣꯏꯅ ꯍꯥꯏꯔꯕꯗ, ꯑꯩꯈꯣꯏꯒꯤ ꯅꯔꯃꯗꯥꯒꯤ ꯗꯥꯝꯅ ꯃꯤ ꯂꯥꯈ 2ꯒꯨꯝꯕ ꯗꯤꯁꯄ꯭ꯂꯦꯁ ꯇꯧꯏ꯫ ꯎꯠꯇꯔꯥꯈꯟꯒꯤ ꯇꯦꯍꯔꯤ ꯗꯥꯝꯅ ꯃꯤ ꯂꯥꯈ 1ꯒꯨꯝꯕ ꯗꯤꯁꯄ꯭ꯂꯦꯁ ꯇꯧꯏ꯫ ꯁꯤꯒꯤ ꯗꯤꯁꯄ꯭ꯂꯦꯁ ꯇꯧꯔꯤꯕ ꯃꯤꯁꯤꯡꯁꯤꯗꯤ ꯑꯇꯣꯞꯄ ꯃꯐꯝ ꯑꯃꯗ ꯔꯤꯁꯦꯇꯜ ꯇꯧꯏ꯫ ꯑꯗꯨꯒ ꯅꯦꯆꯔꯦꯜ ꯗꯤꯖꯥꯁꯇꯔꯗ ꯐ꯭ꯂꯠꯇ, ꯑꯔꯊꯀ꯭ꯋꯦꯛꯇ, ꯀꯔꯤꯒꯨꯝꯕ ꯇꯧꯕ ꯀꯥꯟꯁꯤꯗ, ꯐ꯭ꯂꯠꯀꯤ ꯇꯧꯕꯗꯤ ꯌꯥꯝ ꯇꯦꯝꯄꯔꯔꯤ ꯑꯣꯏꯅ ꯗꯤꯁꯄ꯭ꯂꯦꯁ ꯇꯧꯏ, ꯑꯗꯨꯝ ꯌꯥꯝ ꯊꯨꯅ ꯍꯟꯖꯤꯜꯂꯤ꯫ ꯑꯗꯨꯒ ꯑꯔꯊꯀ꯭ꯋꯦꯛꯇꯗꯤ ꯃꯇꯝ ꯆꯪꯉꯤ꯫ ꯚꯨꯖꯀꯤ ꯇꯧꯕ ꯃꯇꯝꯗ ꯃꯤ ꯂꯥꯈ 6ꯃꯨꯛ ꯗꯤꯁꯄ꯭ꯂꯦꯁ ꯇꯧꯏ, ꯌꯨꯝ ꯂꯥꯈ 2ꯒꯨꯝꯕ ꯑꯦꯐꯦꯛ ꯇꯧꯈꯤ꯫ 2001ꯗ ꯊꯣꯛꯈꯤꯕꯅꯤ꯫ ꯌꯥꯝ ꯀꯟꯕ ꯌꯨꯍꯥꯔꯗꯤ ꯅꯠꯇꯦ, 6.4ꯔ ꯀꯌꯥꯅꯣ ꯈꯛꯇꯅꯤ꯫ ꯃꯗꯩꯗ ꯚꯨꯖ ꯇꯥꯎꯟꯁꯤꯃ ꯇꯣꯇꯦꯂꯤ ꯗꯦꯚꯥꯁꯇꯦꯠ ꯇꯧꯏ꯫ ꯑꯣꯟꯂꯤ ꯁꯤꯕꯒꯤ ꯃꯟꯗꯤꯔ ꯑꯃꯈꯛꯇꯪ ꯑꯩꯈꯣꯏꯒꯤ ꯀꯥꯏꯗꯅ ꯂꯩꯍꯧꯕꯅꯤ꯫ ꯑꯗꯨꯒ ꯏꯟꯇꯔꯅꯦꯜ ꯀꯣꯟꯐ꯭ꯂꯤꯛꯇ ꯇꯧꯕꯁꯤ ꯑꯩꯈꯣꯏꯗꯇ ꯅꯠꯇꯦ, ꯃꯤꯒꯤ ꯑꯇꯣꯞꯄ ꯂꯝꯗ ꯇꯧꯏ꯫ ꯑꯗ ꯃꯤꯒꯤ ꯂꯝꯗ ꯇꯧꯕꯁꯤ ꯌꯨꯒꯣꯁ꯭ꯂꯥꯚꯤꯌꯥꯗꯒꯤ ꯍꯧꯔꯛꯄꯁꯤꯅ ꯋꯦꯁ ꯑꯦꯁꯤꯌꯥꯒꯤ, ꯁꯤꯔꯤꯌꯥꯒꯤ, ꯏꯔꯥꯛꯀꯤ ꯀꯔꯤꯒꯤ ꯇꯧꯕꯁꯤ ꯔꯤꯁꯦꯇꯜꯃꯦꯟ ꯁꯤ ꯇꯧꯔꯛꯄ ꯀꯥꯟꯗ ꯍꯥꯟꯅꯒꯤ ꯃꯐꯝꯗꯨꯗ ꯍꯟꯖꯤꯟꯕꯁꯤ ꯉꯝꯗꯗꯅ ꯑꯌꯥꯝꯕ ꯃꯄꯥꯟꯗ ꯑꯇꯣꯞꯄ ꯂꯝ ꯑꯃꯗ, ꯃꯐꯝ ꯖꯒꯥ ꯑꯃꯗ ꯑꯥꯏꯗꯦꯟꯇꯤꯐꯥꯏ ꯇꯧꯔꯒ ꯁꯦꯇꯜꯃꯦꯟꯁꯦ ꯇꯧꯏ꯫ ꯑꯗ ꯑꯩꯈꯣꯏꯗꯤ ꯍꯥꯟꯅꯒꯤ ꯃꯐꯝꯗꯨꯗ ꯍꯟꯖꯤꯟꯒꯦ, ꯔꯤꯁꯦꯇꯜ ꯇꯧꯕꯤꯌꯨ ꯍꯥꯏꯅ ꯍꯥꯏꯕ꯫ ꯑꯗ ꯃꯅꯤꯄꯨꯔꯒꯤ ꯂꯥꯏꯕꯛ ꯊꯤꯕꯁꯤꯅ ꯐꯦꯃꯤꯂꯤ ꯀꯌꯥꯝ ꯗꯤꯁꯄ꯭ꯂꯦꯁ ꯇꯧꯈ꯭ꯔꯦ ꯐ꯭ꯔꯣꯝ ꯕꯣꯠ ꯁꯥꯏꯠꯁ꯫ ꯑꯩꯈꯣꯏ ꯃꯩꯇꯩꯒꯤꯅ ꯀꯌꯥꯒꯤꯅꯣ, ꯀꯨꯀꯤ ꯆꯤꯟ ꯏꯆꯤꯟ ꯏꯅꯥꯎꯒꯤꯅ ꯀꯌꯥꯅꯣ ꯍꯥꯏꯕꯁꯤ ꯍꯧꯖꯤꯛ ꯐꯥꯎꯕꯗ ꯀꯔꯦꯛ ꯐꯤꯒꯔ ꯄꯤꯕ ꯉꯝꯗꯦ꯫ ꯃꯤ ꯀꯌꯥꯅꯣ, ꯔꯤꯂꯤꯐ ꯀꯦꯝꯞꯇ ꯂꯩꯔꯤꯁꯤꯅ ꯀꯌꯥꯅꯣ, ꯑꯗꯨꯒ ꯈꯪꯅ ꯆꯥꯟꯅꯕ ꯃꯔꯤ ꯃꯇꯥꯗ ꯂꯩꯕꯁꯤꯅ ꯀꯌꯥꯅꯣ, ꯁꯤꯒꯤ ꯀꯦꯇꯦꯒꯣꯔꯤꯁꯦ ꯑꯌꯥꯝꯕ ꯃꯤꯁ ꯇꯧꯔꯕꯅꯤ꯫ ꯑꯗꯨꯅ ꯑꯩꯈꯣꯏꯅ ꯔꯤꯁꯦꯇꯜꯃꯦꯟꯒꯤ ꯈꯪꯗꯦ, ꯔꯤꯍꯦꯕꯤꯂꯤꯇꯦꯁꯟꯒꯤ ꯈꯪꯗꯦ ꯇꯧꯔꯛꯄ ꯀꯥꯟꯁꯤꯗꯩꯁꯤꯗ ꯗꯦꯇꯥꯁꯤ ꯂꯩꯇꯕꯒꯤ ꯌꯥꯝ ꯊꯤꯅ ꯋꯥꯕ ꯑꯃ ꯂꯩ꯫ RTI ꯊꯥꯔꯁꯨ ꯑꯗꯨꯝ ꯄꯤꯗꯦ꯫ ꯑꯗꯒꯤ ꯑꯩꯈꯣꯏꯒꯤꯗ ꯏꯟꯇꯔꯅꯦꯜꯂꯤ ꯗꯤꯁꯄ꯭ꯂꯦꯁ ꯄꯔꯁꯟꯅꯤ ꯍꯥꯏꯔꯤꯕꯁꯤꯗꯩꯁꯤꯗ ꯀꯔꯝꯕ ꯀꯦꯇꯦꯒꯣꯔꯤꯅꯣ? ꯍꯥꯏꯗꯤ ꯂꯧ ꯏꯪꯈꯣꯜ ꯂꯩꯗꯅ ꯀꯥꯡꯄꯣꯛꯄꯤ, ꯃꯣꯔꯦ, ꯆꯨꯔꯥꯆꯥꯟꯄꯨꯔꯗꯗꯤ ꯄꯇꯥ ꯄꯥꯏꯔꯒ ꯂꯩꯕ ꯀꯥꯡꯕꯨ ꯑꯃ, ꯚꯔꯥꯗ ꯂꯩꯔꯒ ꯕꯤꯖꯤꯅꯦꯁ ꯇꯧꯗꯨꯅ ꯂꯩꯕ ꯑꯃ, ꯑꯗꯒꯤ ꯁꯔꯀꯥꯔꯒꯤ ꯀ꯭ꯋꯥꯔꯇꯔꯗ ꯑꯦꯀꯣꯃꯣꯗꯦꯁꯟꯗ ꯁꯔꯀꯥꯔ ꯊꯕꯛ ꯇꯧꯕꯒꯤ ꯂꯩꯕ ꯑꯃ꯫ ꯁꯔꯀꯥꯔꯒꯤ ꯊꯕꯛ ꯇꯧꯔꯤꯁꯤꯡꯗꯨꯗꯤ ꯇꯦꯛꯅꯤꯀꯦꯜꯂꯤ ꯗꯤꯁꯄ꯭ꯂꯦꯁ ꯄꯔꯁꯟ ꯅꯠꯇꯦꯕ꯫ ꯃꯣꯏꯒꯤꯗꯤ ꯍꯣꯏ, ꯃꯣꯏ ꯄꯣꯠ ꯆꯩ ꯃꯥꯡꯈꯤꯕ ꯇꯥꯛꯈꯤꯕꯒꯤ ꯑꯦꯛꯁ ꯒ꯭ꯔꯦꯁꯤꯌꯥ ꯑꯃ ꯄꯤꯔꯒ ꯃꯣꯏꯗꯤ ꯃꯁꯥꯏ ꯃꯌꯨꯝ ꯂꯩꯕꯅꯦ꯫ ꯍꯟꯈꯤꯕ ꯑꯗꯨꯝ ꯁꯦ ꯑꯩꯈꯣꯏꯒꯤ ꯆꯨꯔꯥꯆꯥꯟꯄꯨꯔꯒꯤ ꯃꯤ ꯃꯌꯥꯝ ꯑꯃ ꯑꯩꯈꯣꯏꯒꯤ ꯀ꯭ꯋꯥꯇꯔ ꯂꯧꯔꯒ ꯂꯥꯡꯒꯣꯜꯗ ꯂꯩꯔꯝꯃꯤ꯫ ꯍꯣꯏ, ꯃꯣꯏꯒꯤ ꯃꯄꯣꯠ ꯃꯆꯩ ꯊꯨꯒꯥꯏꯈꯤ, ꯃꯗꯨꯒꯤꯗꯣ ꯑꯦꯛꯁ ꯒ꯭ꯔꯦꯁꯤꯌꯥ ꯈꯔ ꯄꯤꯔꯒ ꯃꯣꯏꯒꯤꯗꯤ ꯆꯨꯔꯥꯆꯥꯟꯄꯨꯔ ꯃꯌꯨꯝ ꯂꯩꯕꯅꯤꯅ ꯑꯗꯨꯝ ꯁꯦꯇꯜ ꯇꯧꯈꯤꯕꯗ ꯃꯣꯏꯗꯨꯗꯤ IDPꯅꯦ ꯍꯥꯏꯅ ꯂꯧꯕꯗ ꯆꯨꯝꯃꯣꯏꯗꯕꯅꯦꯕ꯫ ꯑꯗꯒꯤ ꯃꯣꯔꯦꯗ ꯂꯩꯔꯤꯁꯤꯁꯨ ꯄꯇꯥ ꯄꯥꯏꯕ ꯀꯥꯡꯕꯨ ꯑꯃ, ꯄꯇꯥ ꯄꯥꯏꯗꯕ ꯕꯤꯖꯤꯅꯦꯁ ꯇꯧꯗꯨꯅ ꯂꯩꯕ, ꯚꯔꯥꯗ ꯀꯔꯤꯗ ꯂꯩꯔꯒ ꯆꯨꯔꯥꯆꯥꯟꯄꯨꯔꯗꯁꯨ ꯌꯥꯝꯃꯦ꯫ ꯁꯤꯒꯤꯁꯤ ꯑꯩꯈꯣꯏꯅ ꯔꯤꯁꯦꯇꯜꯃꯦꯟꯒꯤ ꯌꯦꯡꯉꯛꯄ ꯀꯥꯟꯁꯤꯗꯩꯁꯤꯗ ꯃꯤꯠꯌꯦꯡꯁꯤ ꯃꯥꯟꯅꯅ ꯌꯦꯡꯕ ꯌꯥꯔꯣꯏꯌꯦꯕ꯫ ꯄꯇꯥ ꯄꯥꯏꯕꯁꯤꯡꯗꯨꯗꯤ ꯀꯝꯄꯜꯁꯔꯤꯂꯤ ꯍꯟꯅꯤꯡꯒꯅꯤ꯫ ꯑꯩꯈꯣꯏꯒꯤꯁꯨ ꯃꯣꯔꯦꯗ ꯄ꯭ꯔꯣꯄꯔꯇꯤ ꯃꯆꯥ ꯑꯃ ꯂꯩ꯫ ꯑꯩꯈꯣꯏ ꯁꯤꯔꯁꯨ ꯁꯨꯛꯊꯥ ꯊꯥꯔꯣꯏꯅ ꯑꯩꯈꯣꯏ ꯄꯣꯠ ꯆꯩ ꯍꯨꯔꯥꯟꯈꯤ ꯑꯃ ꯇꯧꯈꯤ, ꯊꯨꯒꯥꯏ, ꯊꯣꯡꯅꯥꯎ ꯃꯤꯡꯁꯦꯜ ꯊꯨꯒꯥꯏ꯫ ꯑꯩꯈꯣꯏ ꯅꯣꯡꯃ ꯅꯠꯇ꯭ꯔꯗꯤ ꯅꯣꯡꯃ ꯆꯪꯒꯅꯤ ꯍꯥꯏꯗꯅ ꯑꯩꯈꯣꯏꯁꯨ ꯑꯗꯨꯝ ꯂꯩꯌꯦꯕ꯫ ꯑꯗꯨꯅ ꯍꯧꯖꯤꯛ ꯔꯤꯁꯦꯇꯜꯃꯦꯟ ꯈꯔ ꯇꯧꯔꯦ ꯁꯔꯀꯥꯔꯅ, ꯏꯈꯥꯏꯒꯤ, ꯑꯗꯒꯤ ꯃꯊꯟꯇ ꯆꯪꯖꯕ ꯁꯅꯥꯁꯥꯕꯤꯒꯤ ꯀꯔꯤꯒꯤ ꯁꯤ ꯆꯪꯉꯦ꯫ ꯑꯗ ꯀꯌꯥꯝ ꯆꯪꯈ꯭ꯔꯒꯦ ꯍꯥꯏꯕꯁꯤ ꯁꯔꯀꯥꯔꯗ ꯗꯦꯇꯥ ꯂꯩꯇꯦꯕ, ꯄꯕ꯭ꯂꯤꯛ ꯗꯣꯃꯦꯟꯗꯁꯨ ꯂꯩꯇꯦꯕ꯫ ꯑꯗꯨꯅ ꯏꯟꯐꯣꯔꯃꯦꯁꯟꯁꯤ ꯌꯥꯎꯗꯅ ꯔꯤꯁꯦꯇꯜꯃꯦꯟ ꯇꯧꯕ ꯍꯥꯏꯕꯁꯤꯗ ꯑꯋꯥꯕ ꯑꯃꯅꯤ꯫ ꯑꯗꯣ ꯍꯧꯖꯤꯛ ꯔꯤꯁꯦꯇꯜꯃꯦꯟ ꯇꯧꯔꯛꯏꯁꯤ ꯐ꯭ꯔꯤꯟꯖ ꯑꯦꯔꯤꯌꯥꯗ ꯇꯧꯔꯛꯄꯅꯤ꯫ ꯁꯤ ꯑꯩꯈꯣꯏ ꯕꯤꯁꯅꯨꯄꯨꯔꯒꯤ ꯃꯅꯨꯡꯗ ꯂꯩꯔꯤꯁꯤꯡꯁꯦ ꯑꯌꯥꯝꯕ ꯔꯤꯁꯦꯇꯜ ꯇꯧꯕ ꯌꯥꯔꯕꯅꯤ꯫ ꯏꯝꯐꯥꯜ ꯏꯁꯀꯤꯁꯤ ꯇꯥꯔꯒꯗꯤ ꯋꯥꯔꯧꯒꯅꯤ, ꯑꯩꯈꯣꯏꯒꯤ ꯏꯀꯧꯁꯤ ꯑꯗꯨꯝ ꯈꯔ ꯑꯗꯨꯝ ꯋꯥꯒꯅꯤꯀꯣ ꯆꯪꯕꯗ꯫ ꯀꯩꯅꯣꯗ ꯀꯨꯀꯤꯒꯤ ꯈꯨꯟ ꯇꯔꯦꯠ ꯅꯤꯄꯥꯜꯅ ꯀꯣꯏꯁꯜꯂꯒ ꯂꯩꯕ ꯖꯒꯥꯅꯤꯅ꯫ ꯑꯗꯨꯒ ꯗꯣꯂꯥꯏꯊꯥꯕꯤ, ꯂꯩꯇꯥꯟꯄꯣꯛꯄꯤ, ꯑꯗꯒꯤ ꯁꯗꯨ ꯌꯦꯡꯈꯨꯃꯟꯗꯤ ꯑꯗꯨꯝ ꯆꯪꯕꯁꯦ ꯋꯤꯠ ꯑꯦ ꯁꯝ ꯑꯩꯈꯣꯏꯒꯤ redeployment of the security forces ꯁꯤ ꯇꯧꯕ ꯀꯥꯟꯗ ꯆꯪꯕ ꯌꯥꯕꯅꯦꯕ꯫ ꯑꯗ ꯀꯩꯗꯧꯕꯒꯤꯅꯣ ꯃꯁꯤꯗ ꯆꯪꯍꯟꯗ꯭ꯔꯤꯁꯦ ꯍꯥꯏꯕꯒꯤ, ꯑꯗꯩ ꯁꯦꯔꯧꯒꯤꯗ ꯔꯤꯀꯟꯁꯇ꯭ꯔꯛꯁꯟ ꯇꯧꯔꯦ, ꯑꯩꯈꯣꯏꯒꯤ ꯇꯥꯕꯒꯤ ꯃꯌꯥꯝꯁꯦ꯫ ꯍꯣꯏ, ꯍꯥꯟꯅ ꯂꯩꯔꯝꯕ ꯌꯨꯝꯐꯝꯗꯒꯤꯗꯤ ꯈꯔ ꯍꯣꯡꯗꯣꯛꯄ ꯃꯌꯥꯝ ꯑꯃ ꯌꯥꯎꯔꯤ꯫ ꯑꯗ ꯁꯔꯀꯥꯔꯒꯤ ꯄꯣꯂꯤꯁꯤꯁꯦ ꯑꯩꯈꯣꯏꯅ ꯑꯟꯗꯔꯁꯇꯦꯟ ꯇꯧꯗꯕꯁꯤꯅ, ꯄꯩꯁꯥ ꯄꯤꯅꯤ, ꯀꯝꯄꯦꯟꯁꯦꯁꯟꯒꯤ ꯇꯥꯏꯞꯇ ꯌꯨꯝ ꯄꯨꯡꯇꯣꯏ ꯇꯣꯏꯔꯒꯅ ꯁꯤ, ꯁꯦꯃꯤ ꯄꯀꯥꯅ ꯁꯤꯅ ꯇꯧꯋꯤ꯫ ꯃꯗꯨ ꯑꯃꯨꯛ ꯔꯤꯗ꯭ꯌꯨꯁ ꯇꯧꯋꯦꯕ꯫ ꯑꯗ ꯄꯩꯁꯥ ꯈꯔ ꯊꯥꯗꯔꯦ ꯐꯥꯔꯁ ꯏꯟꯁꯇꯣꯜꯃꯦꯟꯅ꯫ ꯐꯥꯔꯁ ꯏꯟꯁꯇꯣꯜꯃꯦꯟꯒꯤ ꯊꯕꯛ ꯆꯠꯊꯔꯦ, ꯁꯦꯀꯦꯟ ꯏꯟꯁꯇꯣꯜꯃꯦꯟ ꯄꯤꯗ꯭ꯔꯦ꯫ ꯑꯗꯣ ꯁꯦꯟꯗꯤ ꯊꯣꯛꯇꯕꯅꯤꯅ ꯌꯨꯝꯗꯤ ꯂꯣꯏꯁꯤꯟꯕ ꯉꯝꯗꯕ꯫ ꯑꯗꯨꯅ ꯍꯟꯗꯛꯀꯤ ꯁꯦꯔꯧꯒꯤꯗ ꯇꯧꯅꯔꯤꯕ ꯈꯣꯠꯂꯤꯕ ꯃꯌꯥꯝꯁꯦ, ꯑꯗꯨꯅ ꯌꯥꯝꯅ ꯑꯣꯖꯥ ꯄ꯭ꯔꯤꯌꯣꯔꯟꯖꯟꯅ ꯊꯝꯕꯤꯔꯝꯕ ꯌꯥꯝꯅ ꯑꯣꯄꯦꯛ ꯑꯣꯏꯕ ꯑꯩꯈꯣꯏꯒꯤ ꯁꯤꯁꯇꯦꯝ ꯑꯃ ꯆꯂꯥꯏꯕꯁꯤꯅ ꯔꯤꯁꯦꯇꯜꯃꯦꯟ ꯇꯧꯕꯒꯤ ꯁꯤꯗꯩꯁꯤꯗ ꯈꯨꯃꯥꯡ ꯆꯥꯎꯁꯤꯟꯕꯗꯤ ꯂꯥꯏꯔꯗꯅ ꯇꯨꯡ ꯍꯟꯕꯒꯤ ꯐꯤꯕꯝ ꯑꯃ ꯁꯤ ꯑꯩꯈꯣꯏ ꯎꯗꯕ ꯅꯠꯇꯦ꯫ ꯑꯩꯗꯤ ꯁꯅꯥꯁꯥꯕꯤꯁꯤ ꯇꯤꯟꯅꯗꯅ ꯌꯥꯝ ꯇꯣꯏꯅ ꯆꯠꯂꯤ꯫ ꯁꯅꯥꯁꯥꯕꯤꯗ ꯌꯨꯝ ꯃꯔꯤ ꯊꯨꯒꯥꯏꯈꯤ꯫ ꯁꯤꯀꯤꯐꯥꯎ ꯐꯪꯗ꯭ꯔꯦꯕ꯫ ꯑꯇꯩꯗꯤ ꯂꯣꯏ ꯍꯣꯡꯖꯟꯅꯔꯦꯀꯣ꯫ ꯑꯗ ꯃꯣꯏꯗꯤ ꯌꯨꯝ ꯂꯩꯇꯕꯅꯤ, ꯍꯣꯡꯖꯤꯟꯕ ꯌꯥꯗꯦ꯫ ꯈꯨꯟꯗꯤ ꯁꯦꯀ꯭ꯌꯣꯔ ꯑꯣꯏꯔꯦ, ꯃꯌꯥꯝ ꯂꯧ ꯖꯒꯥ ꯈꯔ ꯅꯠꯇꯅ ꯑꯇꯩꯗꯤ ꯂꯧ ꯎꯅꯗꯅ ꯈꯣꯠꯅꯗꯅ ꯇꯧꯔꯕꯅꯤ꯫ ꯑꯗꯨꯅ ꯑꯩꯈꯣꯏꯒꯤ ꯁꯔꯀꯥꯔꯒꯤ ꯇꯧꯕ ꯃꯇꯝꯁꯤꯗꯩꯁꯤꯗ ꯁ꯭ꯄꯦꯁꯤꯐꯤꯛ ꯑꯦꯔꯤꯌꯥ, ꯇꯥꯡꯖꯦꯡꯗꯅ ꯀꯃꯥꯏꯅ ꯇꯧꯒꯅꯤ, ꯑꯗꯩ ꯇꯣꯔꯕꯨꯡꯗꯅ ꯀꯃꯥꯏꯅ ꯇꯧꯒꯅꯤ, ꯀꯪꯐꯥꯏꯗꯅ ꯀꯃꯥꯏꯅ ꯇꯧꯒꯅꯤ, ꯏꯈꯥꯏꯗꯅ ꯀꯃꯥꯏꯅ ꯇꯧꯒꯅꯤ, ꯑꯗꯩ ꯁꯦꯔꯧꯗꯅ ꯀꯃꯥꯏꯅ ꯇꯧꯒꯅꯤ ꯍꯥꯏꯅ ꯃꯥꯏꯀ꯭ꯔꯣ ꯄ꯭ꯂꯥꯅꯤꯡ ꯇꯧꯕ ꯑꯃ ꯗꯔꯀꯥꯔ ꯇꯥꯕꯁꯦ ꯁꯨꯛꯇꯧ ꯇꯧꯗꯕ, ꯑꯩꯈꯣꯏꯒꯤ ꯃꯌꯥꯝ ꯄꯨꯂꯞꯀꯤ ꯑꯣꯏꯅ ꯒ꯭ꯔꯥꯎꯟ ꯔꯤꯌꯦꯂꯤꯇꯤꯁꯤ ꯁꯨꯛꯈꯪ ꯈꯪꯗꯅ ꯇꯧꯕꯒꯤ ꯃꯑꯣꯡ ꯃꯥꯟꯕ ꯑꯃ ꯁꯤ ꯂꯩ꯫ ꯁꯤꯒꯤ ꯃꯔꯛꯇ ꯁꯔꯀꯥꯔꯅ ꯑꯃꯨꯛ ꯊꯨꯒꯥꯏꯕꯒꯤ ꯏꯝꯐꯥꯜꯒꯤ ꯁꯕꯔꯕꯇ ꯂꯝ ꯄꯤꯔꯒ ꯁꯦꯇꯜ ꯇꯧꯍꯟꯒꯅꯤ ꯍꯥꯏꯕꯗ ꯉꯁꯥꯏ ꯄꯇꯥ ꯂꯩꯇꯕꯁꯤꯡꯗꯨꯗꯤ ꯂꯝ ꯑꯃ ꯐꯪꯍꯧꯔꯗꯤꯅ ꯄꯥꯝꯃꯦꯕ꯫ ꯑꯗꯨꯅ ꯄꯇꯥ ꯄꯥꯏꯕꯁꯤꯡꯗꯨꯗꯤ ꯑꯥꯗ ꯍꯟꯅꯤꯡꯕꯅꯤꯅ IDP ꯃꯔꯛꯁꯤꯗꯩꯁꯤꯗ ꯀꯣꯟꯐ꯭ꯂꯤꯛꯁꯤ ꯊꯣꯛꯍꯜꯂꯦꯕ꯫ ꯍꯧꯖꯤꯛꯄꯨꯗꯤ ꯑꯌꯥꯝꯕ ꯁꯦꯇꯜ ꯇꯧꯅꯔꯦ, ꯑꯗꯨꯕꯨ ꯑꯩꯈꯣꯏꯒꯤ ꯋꯥꯅꯣꯝꯕ ꯃꯥꯟꯕ, ꯃꯤ ꯂꯩꯕ ꯃꯥꯟꯕꯒꯤ ꯑꯩꯈꯣꯏꯒꯤ ꯁꯔꯀꯥꯔꯒꯤ ꯋꯥꯈꯜꯂꯣꯟꯁꯤ ꯎꯗꯕ ꯅꯠꯇꯦ꯫ ꯑꯗ ꯁꯔꯀꯥꯔꯅ ꯀꯔꯤ ꯇꯧꯔꯤꯒꯦ ꯍꯥꯏꯕꯁꯤ ꯑꯩꯈꯣꯏꯅ ꯁꯨꯛꯈꯪ ꯈꯪꯗ꯭ꯔꯦ꯫ ꯀꯩꯅꯣꯗ ꯄ꯭ꯔꯦꯁ ꯔꯤꯂꯤꯁ ꯐꯖꯅ ꯊꯣꯛꯇꯦ, ꯏꯟꯇꯔꯦꯛꯁꯟ ꯐꯖꯅ ꯇꯧꯗꯦ꯫ ꯄꯦꯟꯗ꯭ꯔꯒ ꯑꯩꯈꯣꯏꯅ ꯃꯦꯃꯣꯔꯦꯟꯗꯝ ꯄꯤꯕꯗ ꯁꯔꯀꯥꯔꯒꯤ ꯐꯪꯁꯅꯔꯤ ꯎꯅꯕ ꯅꯠꯇꯅ ꯀꯧꯔꯒ ꯎꯅꯗꯅ ꯇꯧꯕꯁꯤꯃ ꯑꯩꯈꯣꯏ ꯁꯨꯛꯂꯩ ꯂꯩꯇꯕꯗꯧꯅ ꯇꯧꯏ꯫ ꯏꯀꯣꯅꯣꯃꯤꯛꯀꯤ ꯇꯧꯕꯁꯤꯗ ꯑꯩꯈꯣꯏꯅ ꯄꯥꯕꯗ ꯑꯕꯥꯎꯠ 1/3ꯀꯨꯝꯕꯅ ꯃꯩꯇꯩ ꯑꯣꯏ, ꯑꯗꯨꯒ 2/3ꯅ ꯀꯨꯀꯤ ꯆꯤꯟꯅꯦꯅ ꯀ꯭ꯂꯦꯝ ꯇꯧꯔꯤ, ꯑꯥꯎꯠ ꯑꯣꯐ 67,000꯫ ꯍꯧꯖꯤꯛꯇꯤ ꯑꯔꯥꯎꯟ 58,000ꯗ ꯉꯥꯏꯔꯦ ꯍꯥꯏꯗꯅ ꯑꯃ ꯊꯦꯡꯅꯩ, ꯆꯦ ꯑꯃ꯫ ꯁꯤꯗꯩꯁꯤꯗ ꯂꯝꯒꯤ ꯚꯦꯂꯨꯗ ꯌꯦꯡꯉꯨꯔꯒꯗꯤ ꯑꯩꯈꯣꯏꯒꯤ ꯆꯤꯡꯒꯤꯗ ꯂꯩꯔꯤꯕ ꯍꯧꯖꯤꯛ ꯗꯤꯁꯄ꯭ꯂꯦꯁ ꯇꯧꯔꯤꯕ ꯀꯥꯡꯕꯨꯁꯤꯅ ꯌꯥꯝ ꯍꯦꯜꯂꯦꯕ꯫ ꯑꯗ ꯑꯩꯈꯣꯏꯒꯤ ꯂꯧꯗꯁꯨ ꯂꯧ ꯌꯥꯝ ꯌꯥꯝꯃꯤ, ꯑꯦꯀꯔꯁꯤ ꯁꯝ 4-5,000 ꯑꯦꯀꯔꯁꯅꯤ꯫ ꯃꯁꯤ ꯑꯩꯈꯣꯏꯒꯤ ꯑꯁꯣꯝꯗꯒꯤ ꯆꯦꯜꯂꯛꯏꯕ ꯂꯧ ꯍꯥꯟꯅ ꯎꯔꯝꯕ ꯁꯦꯔꯧꯗꯒꯤ ꯈꯪꯗꯦ, ꯑꯗꯒꯤ ꯈꯨꯒꯥ ꯇꯝꯄꯥꯛꯇꯒꯤ ꯂꯥꯛꯏꯕ ꯂꯧ ꯍꯥꯟꯅ ꯎꯔꯛꯄ ꯃꯤꯗꯨꯗ ꯎꯍꯜꯂꯒꯗꯤ ꯐꯕ, ꯑꯗꯨ ꯀꯝꯃ꯭ꯌꯨꯅꯤꯇꯤ, ꯂꯩꯀꯥꯏꯒꯤ ꯀꯝꯃ꯭ꯌꯨꯅꯤꯇꯤꯅ ꯑꯗꯨꯝ ꯎꯁꯤꯟꯈꯤꯕ꯫ ꯁꯨꯃꯥꯏꯅ ꯈꯔ ꯑꯩꯈꯣꯏꯒꯤ ꯃꯥꯏꯀ꯭ꯔꯣ ꯄ꯭ꯂꯥꯅꯤꯡ ꯑꯃꯗꯤ ꯑꯩꯈꯣꯏ ꯆꯪꯕꯅꯤ꯫ ꯑꯗ ꯑꯩ ꯌꯦꯡꯖꯔꯨꯏꯀꯣ, ꯑꯍꯥꯟꯕ ꯁꯥꯕ ꯍꯧꯔꯛꯄ ꯀꯥꯟꯁꯤꯗ ꯑꯩꯈꯣꯏꯒꯤ ꯖꯦꯜ ꯃꯃꯥꯡꯒꯤ ꯇꯦꯝꯄꯔꯔꯤ ꯁꯦꯜꯇꯔꯅꯦꯅ ꯇꯧꯔꯤꯁꯦ, ꯑꯩ ꯁꯥꯎꯅꯤꯡꯃꯟꯈꯤꯗꯅ ꯑꯩꯒꯤ ꯀꯂꯝꯗ ꯏꯕꯅꯦ꯫ ꯃꯗꯨ ꯗꯤꯖꯥꯏꯟ ꯇꯧꯔꯤꯕ ꯑꯥꯔꯀꯤꯇꯦꯛꯀ ꯏꯟꯖꯤꯅꯤꯌꯥꯔꯒꯗꯣ ꯑꯃꯨꯛꯇꯪ ꯅꯨꯃꯤꯠ 10ꯅꯤ ꯈꯛꯇ ꯂꯩꯍꯜꯂꯣꯅ꯫ ꯍꯥꯏꯗꯤ ꯃꯤꯅ ꯂꯩꯕ ꯌꯥꯕ ꯐꯦꯃꯤꯂꯤ ꯑꯃ ꯍꯥꯏꯁꯤ, self, spouse and three kids꯫ ꯑꯗ ꯍꯧꯖꯤꯛꯇꯤ ꯇꯨ ꯀꯤꯗꯁꯇꯕꯨ ꯍꯟꯊꯔꯦ꯫ ꯑꯗ ꯃꯁꯤ ꯂꯩꯕ ꯌꯥꯕ ꯖꯒꯥ ꯅꯠꯇꯦꯕ꯫ ꯁꯤ ꯑꯩꯈꯣꯏꯒꯤ ꯀꯦꯔꯂꯥ ꯅꯦꯁꯅꯦꯜ ꯒꯦꯝꯁꯇ ꯑꯩꯈꯣꯏ ꯀꯥ ꯄꯤꯀꯣ, ꯄ꯭ꯂꯦꯌꯔꯁꯤꯡꯒꯤ, ꯄ꯭ꯂꯦꯌꯔ ꯑꯅꯤ ꯑꯅꯤ ꯂꯩꯕꯒꯤ ꯀꯥ ꯄꯤ꯫ ꯃꯗꯨꯗꯒꯤ ꯑꯣꯜꯃꯣꯁ ꯇꯪꯈꯥꯏ ꯑꯃ ꯄꯤꯛꯑꯦꯕ꯫ ꯕꯥꯠꯔꯨꯝꯒ ꯀꯔꯤꯒꯁꯤꯗꯤ ꯑꯩꯈꯣꯏꯒꯤ ꯑꯦꯔꯣꯄ꯭ꯂꯦꯟꯒꯤꯗꯨꯗꯒꯤ ꯈꯖꯤꯛꯇꯅꯦꯕ ꯆꯥꯎꯔꯤꯁꯦ꯫ ꯂꯝꯕꯤ ꯁꯦꯝꯃꯝꯗꯦ, ꯑꯃ ꯇꯧꯔꯝꯗꯦ꯫ ꯍꯥꯏꯗꯤ ꯇꯦꯝꯄꯔꯔꯤ ꯁꯦꯜꯇꯔ ꯁꯦꯝꯃꯤꯁꯤ ꯃꯇꯝ ꯈꯔ ꯂꯩꯔꯅꯤ ꯍꯥꯏꯗꯅ ꯁꯦꯝꯃꯤꯕꯅꯤ꯫ ꯔꯤꯂꯤꯐ ꯀꯦꯝꯞꯁꯤ ꯃꯨꯊꯠꯂꯅꯤ ꯍꯥꯏꯕꯒꯤꯗ ꯂꯥꯛꯏꯕ ꯈꯣꯡꯖꯪꯅꯕ ꯔꯤꯂꯤꯐ ꯀꯦꯝꯞꯁꯤꯡꯁꯤꯗꯤ ꯃꯥꯅ ꯁ꯭ꯀꯨꯜꯒꯤ ꯑꯦꯖꯨꯀꯦꯁꯅꯦꯜ ꯏꯟꯁꯇꯤꯇ꯭ꯌꯨꯁꯟꯒ ꯀꯔꯤꯒꯗ ꯂꯩꯁꯜꯂꯛꯄꯗꯨꯒꯤ ꯃꯗꯨꯒꯤ ꯑꯇꯣꯞꯄ ꯏꯝꯄꯦꯛ ꯃꯌꯥꯝ ꯑꯃ ꯂꯥꯛꯑꯦ꯫ ꯑꯗꯨꯒꯤꯗ ꯇꯧꯔꯛꯏꯕ ꯄꯣꯂꯤꯁꯤꯗꯤ ꯂꯥꯟꯗꯦ, ꯑꯗꯨꯕꯨ ꯇꯧꯔꯤꯕꯁꯤꯗꯗꯤ ꯃꯑꯣꯡꯗꯨꯗꯗꯤ ꯌꯥꯝ ꯃꯑꯣꯡ ꯇꯥꯗ꯭ꯔꯦꯕ꯫ ꯃꯤꯅ ꯂꯩꯕ ꯌꯥꯕ ꯑꯩꯈꯣꯏꯒꯤ ꯈꯤꯇꯪ ꯅꯨꯡꯉꯥꯏꯅ ꯄꯣꯊꯥꯕ ꯌꯥꯅ ꯂꯩꯕ ꯌꯥꯕꯒꯤ ꯌꯨꯝꯗꯤ ꯑꯣꯏꯗꯕ꯫ ꯑꯗꯣ ꯍꯧꯖꯤꯛ ꯑꯩꯈꯣꯏꯒꯤ CSO ꯃꯌꯥꯝ ꯄꯨꯜꯂꯒ IDP ꯃꯌꯥꯝꯒꯅ ꯑꯟꯗꯣꯂꯣꯟ ꯌꯥꯝ ꯀꯟꯅ ꯇꯧꯔꯤ꯫ ꯑꯩꯈꯣꯏ ꯗꯤꯁꯦꯝꯕꯔꯒꯤ 31 ꯐꯥꯎ ꯃꯅꯨꯡꯗ ꯑꯩꯈꯣꯏ ꯔꯤꯁꯦꯇꯜ ꯇꯧꯍꯜꯂꯨ ꯍꯥꯏꯅ꯫ ꯑꯗ ꯀꯣꯟꯐ꯭ꯂꯤꯛ ꯑꯦꯔꯤꯌꯥꯗꯗꯤ ꯏꯠ ꯇꯦꯛꯁ ꯇꯥꯏꯝ, ꯃꯇꯝ ꯆꯪꯉꯦꯕ꯫ ꯀꯩꯅꯣꯗ ꯑꯩꯈꯣꯏꯅ ꯃꯐꯝꯗꯨꯗ ꯍꯟꯖꯤꯟꯒꯦ ꯍꯥꯏ ꯇꯥꯔꯒꯗꯤ, ꯑꯇꯣꯞꯄꯗ ꯔꯤꯁꯦꯇꯜ ꯇꯧꯕ ꯑꯣꯏꯔꯒꯗꯤ ꯏꯁꯨ ꯂꯩꯇꯦ꯫ ꯁꯤ ꯅꯥꯒꯥ ꯀꯨꯀꯤꯒꯤ ꯏꯔꯥꯡꯁꯤ 1992ꯗ ꯍꯧꯔꯒ 1997ꯗ ꯂꯣꯏꯕꯅꯤ꯫ ꯁꯤꯒꯤ ꯍꯦꯡ ꯑꯣꯚꯔꯁꯦ ꯍꯧꯖꯤꯛ ꯐꯥꯎꯕꯗ ꯂꯩꯇꯕ ꯅꯠꯇꯦꯕ꯫ ꯑꯩꯈꯣꯏꯅ ꯆꯤꯡꯗ ꯆꯠꯃꯤꯟꯅꯕ ꯃꯇꯝꯗ, ꯏꯔꯥꯡꯁꯦ ꯊꯣꯛꯇ꯭ꯔꯤꯉꯩ ꯆꯤꯡ ꯆꯠꯃꯤꯟꯅꯕ ꯃꯇꯝꯗ, ꯀꯨꯀꯤꯁꯤꯡ ꯂꯣꯏꯅꯕꯁꯤꯗꯩꯁꯤꯗ ꯅꯥꯒꯥꯒꯤ ꯌꯨꯝꯗ ꯂꯩꯁꯤ, ꯑꯍꯤꯡ ꯂꯦꯛꯁꯤ ꯍꯥꯏꯕꯁꯤ ꯃꯣꯏ ꯏꯚꯟ ꯑꯥꯐꯇꯔ 20 ꯌꯔꯁ ꯀꯣ, ꯑꯩꯈꯣꯏꯒꯤ ꯑꯗꯣ 2017-18 ꯁꯤꯗꯩꯁꯤꯗ ꯃꯣꯏꯁꯤ ꯔꯤꯂꯛꯇꯦꯟ ꯑꯣꯏꯌꯦꯕ꯫ ꯑꯗꯨꯅ ꯁꯤꯒꯤꯁꯤ ꯌꯥꯝꯅ ꯂꯣꯡ ꯋꯤꯟꯗꯦꯗ ꯄ꯭ꯔꯣꯁꯦꯁ ꯑꯣꯏꯒꯗꯣꯔꯤꯅꯤ꯫ ꯑꯗꯨꯅ ꯃꯁꯤ ꯀꯃꯥꯏꯅ ꯇꯧꯒꯗꯒꯦ ꯍꯥꯏꯕꯁꯤꯗꯤ ꯉꯁꯥꯏ ꯑꯣꯖꯥ ꯄ꯭ꯔꯤꯌꯣꯖꯟꯅ ꯊꯝꯕꯤꯕꯗꯨ, ꯑꯩꯈꯣꯏꯒꯤ ꯁ꯭ꯇꯦꯛ ꯍꯣꯜꯗꯔꯁꯤꯡꯁꯤ, IDPꯁꯤ ꯏꯟꯚꯣꯜꯚ ꯇꯧꯔꯒ ꯄ꯭ꯂꯥꯅꯤꯡ ꯇꯧꯗ꯭ꯔꯒꯗꯤ ꯁꯨꯡꯌꯥ ꯌꯥꯔꯣꯏꯕ꯫ IDPꯅ ꯑꯩꯈꯣꯏꯒꯤ ꯄꯣꯂꯤꯇꯤꯀꯦꯜ ꯇꯨꯜ ꯑꯣꯏꯅ ꯁꯤꯖꯤꯟꯅꯔꯒ ꯇꯧꯕꯁꯨ ꯆꯨꯝꯃꯣꯏ꯫ ꯁꯔꯀꯥꯔꯅ IDPꯁꯤꯡꯁꯤꯒꯤ ꯈꯨꯗꯣꯡ ꯆꯥꯅꯅꯕꯅꯤ ꯍꯥꯏꯗꯅ ꯃꯈꯣꯏꯅ with a very limited knowledgeꯁꯤꯅ programme ꯄꯪꯁꯥꯗ ꯁꯥꯔꯒ ꯇꯧꯕꯁꯤꯁꯨ ꯆꯨꯝꯃꯣꯏ꯫ ꯑꯩꯈꯣꯏ ꯒ꯭ꯔꯥꯎꯟ ꯔꯤꯌꯦꯂꯤꯇꯤ ꯈꯪꯕ ꯇꯥꯕꯅꯤ꯫ ꯀꯣꯟꯐ꯭ꯂꯤꯛ ꯑꯃꯗ ꯁꯦꯇꯜꯃꯦꯟ ꯄꯨꯔꯛꯄꯁꯤꯗꯩꯁꯤꯗ ꯄ꯭ꯔꯤꯊꯤꯕꯤꯗ ꯃꯇꯝ ꯀꯌꯥꯝ ꯆꯪꯕꯒꯦ ꯍꯥꯏꯕꯗꯨꯁꯨ ꯑꯩꯈꯣꯏ ꯈꯪꯕ ꯇꯥꯕꯅꯤ꯫ ꯃꯥꯡꯗ ꯅꯥꯒꯥ ꯀꯨꯀꯤꯒꯤ ꯏꯟꯁꯤꯗꯦꯟꯁꯤ ꯎꯈ꯭ꯔꯕꯅꯤ꯫ ꯏꯚꯟ ꯀꯨꯀꯤ ꯄꯥꯏꯇꯦꯒꯤ 1997ꯗ ꯇꯧꯈ꯭ꯔꯤꯕꯁꯤ ꯂꯣꯏꯅ ꯈꯪꯕ ꯉꯥꯛꯇꯅꯤ꯫ ꯃꯗꯩꯗ ꯑꯩꯈꯣꯏ ꯃꯩꯇꯩ ꯁꯣꯁꯥꯏꯇꯤ ꯆꯨꯔꯥꯆꯥꯟꯄꯨꯔꯅ ꯀꯌꯥꯝꯅ ꯃꯇꯦꯡ ꯄꯥꯡꯈꯤ꯫ ꯃꯤꯖꯣꯔꯥꯝꯗꯒꯤ ꯗꯦꯂꯤꯒꯦꯁꯟ ꯂꯥꯛꯑꯒ ꯑꯦꯒ꯭ꯔꯤꯃꯦꯟ ꯁꯥꯏꯟ ꯇꯧꯅꯩ, ꯁꯥꯏꯟ ꯍꯦꯛ ꯇꯧꯅꯕ ꯂꯣꯏꯕ ꯅꯨꯡꯗꯥꯡꯗ ꯅꯣꯡꯃꯩ ꯀꯥꯞꯅꯔꯤꯕꯅꯤ꯫ ꯑꯗꯒꯤ ꯃꯤꯅꯤꯁꯇꯔ ꯃꯌꯥꯝ ꯇꯧꯔꯀꯥꯟꯗ ꯍꯪꯈꯠꯂꯦ ꯍꯣꯏ ꯀꯔꯤ ꯍꯣꯏ ꯇꯧꯔꯒ ꯑꯦꯒ꯭ꯔꯤꯃꯦꯟ ꯑꯃ ꯁꯥꯏꯟ ꯇꯧꯏ꯫ ꯁꯥꯏꯟ ꯇꯧꯕꯒ ꯃꯨꯛ ꯀꯪꯗ꯭ꯔꯤꯉꯩꯗ ꯅꯣꯡꯃꯩ ꯀꯥꯞꯅꯔꯤꯕꯅꯤ꯫ ꯃꯩꯇꯩꯅ ꯏꯟꯇꯔꯚꯤꯟ ꯇꯧꯔꯀꯥꯟꯗ, ꯃꯩꯇꯩ ꯁꯣꯁꯥꯏꯇꯤ ꯆꯨꯔꯥꯆꯥꯟꯄꯨꯔꯅ ꯇꯧꯔꯀꯥꯟꯁꯤꯗ ꯑꯩꯈꯣꯏꯒꯤ ꯁꯦꯇꯜꯃꯦꯟꯁꯦ ꯄꯣꯔꯛꯏꯅꯦꯕ꯫ ꯑꯟꯐꯣꯔꯆꯨꯅꯦꯠꯂꯤ, ꯍꯟꯗꯛꯀꯤ ꯁꯤꯗꯩꯁꯤꯗ ꯅ꯭ꯌꯨꯇ꯭ꯔꯦꯜ ꯑꯣꯏꯕ ꯀꯝꯃ꯭ꯌꯨꯅꯤꯇꯤꯅ ꯄꯥꯡꯒꯜ ꯊꯣꯛꯅ ꯏꯟꯇꯔꯚꯤꯟ ꯇꯧꯕꯁꯤ ꯉꯝꯗꯦ꯫ ꯃꯗꯨꯒꯤ ꯔꯤꯖꯟ ꯃꯌꯥꯝ ꯑꯃ ꯂꯩ꯫ ꯔꯤꯖꯟꯗꯨꯗꯤ ꯑꯩ ꯍꯥꯏꯅꯤꯡꯗ꯭ꯔꯦ, ꯃꯗꯨ ꯄꯕ꯭ꯂꯤꯛ ꯗꯣꯃꯦꯟꯗ ꯊꯝꯕꯗ ꯅꯨꯡꯉꯥꯏꯇꯕꯁꯨ ꯌꯥꯝ ꯌꯥꯎꯔꯤꯑꯕ, ꯃꯅꯨꯡꯗ ꯂꯩꯕ ꯄꯣꯠ꯫ ꯑꯗꯨꯅ ꯇꯥꯏꯁꯤꯟꯅꯅꯕ ꯁꯤ ꯍꯣꯠꯅꯕꯁꯤ ꯌꯥꯝꯅ ꯋꯥꯠꯄ꯫ ꯑꯗꯨꯒ UNꯒꯤ ꯆꯥꯔꯇꯔꯗ ꯌꯥꯎꯔꯤꯁꯤ ꯁꯤꯒꯤ ꯆꯥꯕ ꯊꯛꯄ, ꯍ꯭ꯌꯨꯃꯟ ꯔꯥꯏꯠꯁꯀꯤ ꯀꯔꯤꯒꯤ ꯂꯩꯔꯤ ꯃꯌꯥꯝꯁꯤꯗꯩꯁꯤꯗ ꯅꯦꯁꯅꯦꯜ ꯒꯚꯔꯟꯃꯦꯟꯠꯁꯤꯅ ꯔꯦꯁꯄꯣꯟꯁꯤꯕꯤꯂꯤꯇꯤꯅꯦꯕ꯫ ꯍꯥꯏꯗꯤ ꯑꯩꯈꯣꯏꯒꯤ ꯅꯦꯁꯅꯦꯜ ꯒꯚꯔꯟꯃꯦꯟꯠ ꯍꯥꯏꯗꯤ ꯑꯩꯈꯣꯏ ꯚꯥꯔꯠ ꯁꯔꯀꯥꯔꯒꯤ, ꯁ꯭ꯇꯦꯠ ꯁꯔꯀꯥꯔꯗꯤ ꯃꯥꯒꯤ ꯁꯕꯁꯤꯗꯤꯌꯔꯤꯅꯤ, ꯃꯥꯗꯤ ꯇꯨꯜꯅꯤ꯫ ꯃꯁꯤꯒꯤ ꯄꯣꯂꯤꯁꯤ ꯃꯌꯥꯝꯁꯤꯗꯤ ꯁꯦꯟꯇ꯭ꯔꯦꯜ ꯒꯚꯔꯟꯃꯦꯟꯠꯇꯒꯤ ꯂꯥꯛꯀꯗꯕꯅꯤ꯫ ꯑꯗꯨꯅ ꯁꯦꯟꯇ꯭ꯔꯦꯜ ꯒꯚꯔꯟꯃꯦꯟꯠꯅ, ꯃꯅꯤꯄꯨꯔ ꯒꯚꯔꯟꯃꯦꯟꯠꯅ ꯐꯥꯎ ꯐꯖꯅ ꯈꯪꯗ꯭ꯔꯕ ꯏꯁꯨꯁꯤꯗꯩꯁꯤꯗ ꯁꯦꯟꯇ꯭ꯔꯦꯜ ꯒꯚꯔꯟꯃꯦꯟꯠꯅ ꯈꯪꯒꯅꯤ ꯍꯥꯏꯕꯗꯨꯗꯤ ꯑꯩꯈꯣꯏꯅ ꯈꯤꯇꯪ ꯊꯥꯖꯕ ꯋꯥꯠꯂꯤ꯫ ꯀꯩꯅꯣꯗ, ꯁꯤꯗꯒꯤ ꯄꯤꯕ ꯐꯤꯗꯕꯦꯛꯇꯨꯅ ꯆꯠꯀꯗꯕꯅꯤꯅ꯫ ꯑꯗꯣ ꯑꯩꯅ ꯁꯨꯝ ꯔꯤꯁꯦꯇꯜꯃꯦꯟꯠ ꯇꯧꯕꯁꯤ will be time consuming. Fringe ꯑꯦꯔꯤꯌꯥꯁꯤꯡꯗ ꯑꯩꯈꯣꯏꯅ, ꯁꯤ ꯀꯨꯀꯤꯒꯤꯁꯨ ꯍꯣꯡꯉꯛꯇꯕ ꯅꯠꯇꯦꯀꯣ꯫ ꯑꯩꯈꯣꯏꯒꯤ ꯐꯥꯏꯂꯦꯟ ꯀꯣꯔꯠꯀꯤꯗ ꯃꯤ ꯈꯔ ꯑꯗꯨꯝ ꯂꯥꯛꯈ꯭ꯔꯦ, ꯑꯗꯒꯤ ꯆꯤꯡꯗꯥꯏ ꯈꯨꯂꯦꯟꯗ ꯈꯔ ꯑꯗꯨꯝ ꯂꯥꯛꯈ꯭ꯔꯦ꯫ ꯁꯤꯗꯩꯁꯤꯗ ꯄ꯭ꯔꯣꯕ꯭ꯂꯦꯝꯗꯤ ꯅꯣꯏ ꯔꯤꯂꯤꯐ ꯀꯦꯝꯞꯇ ꯑꯗꯨꯝ ꯂꯩꯒꯗꯕꯅꯤ, ꯅꯣꯏ ꯈꯨꯟꯗ ꯍꯟꯕ ꯌꯥꯔꯣꯏ ꯍꯥꯏꯕꯒꯤ ꯄ꯭ꯔꯦꯁꯔꯁꯤ ꯂꯩꯇꯕ ꯅꯠꯇꯦꯕ꯫ ꯀꯔꯤꯒꯤꯅꯣꯗ ꯃꯩꯇꯩꯒꯤ ꯁꯥꯏꯠꯇꯒꯤꯗꯤ ꯅꯣꯔꯃꯦꯂꯥꯏꯁ ꯇꯧꯔꯁꯤ ꯍꯥꯏꯅ ꯍꯥꯏꯔꯦ꯫ ꯃꯣꯏꯒꯤ ꯑꯉꯥꯡ ꯑꯅꯥꯕ ꯄꯣꯔꯛꯑꯒ ꯑꯣꯄꯔꯦꯁꯟ ꯇꯧꯈ꯭ꯔꯦ, ꯑꯦꯝꯄ꯭ꯌꯨꯇꯦꯠ ꯐꯥꯎ ꯇꯧꯈ꯭ꯔꯦ, ꯀꯅꯥꯝ ꯀꯔꯤꯝ ꯍꯥꯏꯗꯦ꯫ ꯑꯗꯨꯒ ꯑꯁꯣꯝꯒꯤꯗꯗꯤ ꯀꯩꯅꯣꯗ ꯌꯥꯅꯕ ꯑꯃ ꯄꯣꯔꯛꯄ ꯀꯥꯟꯁꯤꯗꯩꯁꯤꯗ ꯃꯣꯏꯒꯤ ꯗꯤꯃꯥꯟ, separate administration, UT with a legislatureꯒ ꯍꯥꯏꯕꯁꯤ ꯄꯨꯔꯥ ꯃꯥꯡꯈꯤꯗꯣꯔꯤꯕ, ꯄꯣꯂꯤꯇꯤꯀꯦꯜ ꯗꯤꯃꯥꯟ ꯃꯌꯥꯝꯁꯤ ꯃꯥꯡꯒꯗꯣꯔꯤꯕ꯫ ꯑꯗꯨꯒꯤ ꯆꯤꯡꯅꯕꯁꯤ ꯑꯗꯨꯝ ꯂꯩ꯫ ꯑꯗꯨꯅ ꯏꯟꯗꯤꯌꯥ ꯒꯚꯔꯟꯃꯦꯟꯠꯒ ꯋꯥꯔꯤ ꯁꯥꯟꯅꯔꯨꯔꯅꯤ ꯆꯠꯂꯒ ꯏꯟꯗꯤꯌꯥ ꯒꯚꯔꯟꯃꯦꯟꯠꯒ ꯃꯣꯠꯁꯦ ꯃꯥꯟꯅꯔꯣꯏ꯫ ꯑꯗꯩꯗꯤ ꯚꯦꯔꯤ ꯁ꯭ꯇ꯭ꯔꯣꯡꯂꯤ ꯋꯥꯔꯗꯦꯗ, ꯄ꯭ꯔꯦꯁ ꯅꯣꯠꯁꯦ ꯑꯗꯨꯝ ꯊꯣꯛꯂꯛꯑꯦꯕ꯫ ꯑꯗꯨꯅ ꯑꯩꯗꯤ ꯑꯗꯨꯝ ꯁꯔꯀꯥꯔꯗ ꯑꯗꯨꯝ ꯍꯥꯏꯕꯅꯤ, ꯍꯟꯗꯛꯀꯤ ꯃꯣꯏꯅ ꯊꯣꯛꯏꯕ ꯄ꯭ꯔꯦꯁ ꯅꯣꯠꯁꯦ ꯈ꯭ꯔꯤꯁꯃꯥꯁ ꯃꯃꯥꯡ, ꯈ꯭ꯔꯤꯁꯃꯥꯁꯀ ꯅ꯭ꯌꯨ ꯌꯔ ꯃꯔꯛꯇ ꯅꯣꯡꯃꯩ ꯁꯣꯏ ꯀꯥꯞꯄꯛꯀꯅꯦꯅ꯫ ꯑꯗ ꯍꯥꯏꯕ ꯇꯧꯕꯒ ꯑꯩꯈꯣꯏꯒꯤ ꯈꯥꯃꯦꯟꯂꯣꯛꯀꯤ ꯃꯅꯥꯛꯇ ꯅꯣꯡꯃꯩ ꯑꯃ ꯀꯥꯞꯄꯦ, ꯇꯣꯔꯕꯨꯡꯗ ꯅꯣꯡꯃꯩ ꯑꯃ ꯀꯥꯞꯄꯦ꯫ ꯀꯩꯅꯣ, ꯃꯁꯤ ꯐ꯭ꯔꯁꯇ꯭ꯔꯦꯁꯟꯒꯤ ꯑꯦꯛꯁꯄ꯭ꯔꯦꯁꯟꯅꯦꯕ꯫ ꯑꯗ ꯃꯤ ꯍꯥꯠꯀꯦ ꯈꯣꯠꯀꯦ ꯇꯨꯞꯀꯦ ꯍꯥꯏꯅ ꯇꯧꯕꯗꯤ ꯅꯠꯇꯕ, ꯁꯥꯎꯅꯤꯡꯕꯒꯤ ꯄꯪꯀꯥꯞ ꯀꯥꯞꯄ꯫ ꯑꯗꯨꯅ ꯁꯤꯒꯤ ꯏꯟꯇꯔꯅꯦꯜ ꯄꯣꯂꯤꯇꯤꯛꯁ ꯑꯁꯤꯁꯨ ꯑꯩꯈꯣꯏꯅ ꯈꯪꯗꯕ ꯌꯥꯗꯦ꯫ ꯂꯥꯛꯀꯗꯧꯔꯤꯕ ꯏꯔꯥꯡꯁꯤꯗꯁꯨ ꯑꯩꯈꯣꯏꯅ ꯑꯩꯈꯣꯏꯒꯤ ꯊꯪꯅꯔꯤꯕ ꯂꯩꯕꯥꯛꯇ ꯊꯣꯛꯏꯕ ꯊꯧꯗꯣꯛꯁꯤꯁꯨ ꯑꯩꯈꯣꯏ ꯑꯋꯦꯔ ꯑꯣꯏꯗꯕ ꯌꯥꯗꯦ꯫ ꯄꯥꯔꯇꯤꯀꯨꯂꯔꯂꯤ ꯑꯩꯈꯣꯏ ꯁꯔꯀꯥꯔꯁꯤꯅ ꯑꯋꯦꯔ ꯑꯣꯏꯗꯕ ꯌꯥꯗꯦ꯫ ꯄꯣꯔꯛꯀꯦ ꯍꯥꯏ ꯇꯥꯔꯗꯤ ꯑꯥꯗ ꯂꯥꯡꯉꯤꯈꯩ ꯁꯤꯗꯁꯨ ꯑꯗꯨꯝ ꯂꯥꯡꯒꯅꯦꯕ꯫ ꯑꯗꯨꯅ ꯃꯗꯨꯗꯗꯤ ꯑꯩꯈꯣꯏ IDP ꯑꯗꯒꯤ ꯑꯩꯈꯣꯏ ꯁꯤꯚꯤꯂꯤꯌꯟꯒꯤ ꯔꯦꯁꯄꯣꯟꯁꯤꯕꯤꯂꯤꯇꯤ ꯔꯣꯜꯁꯤ ꯌꯥꯝ ꯂꯤꯃꯤꯇꯦꯗꯅꯤ꯫ ꯑꯗꯨꯒ ꯁꯔꯀꯥꯔꯒꯤ ꯔꯦꯁꯄꯣꯟꯁꯤꯕꯤꯂꯤꯇꯤꯗꯤ ꯌꯥꯝ ꯊꯤꯅ ꯆꯥꯎꯋꯦꯕ꯫ ꯕꯣꯔꯗꯔ ꯐꯦꯟꯁꯤꯡ ꯊꯨꯗꯦꯛꯑꯦ ꯍꯥꯏꯕꯗ ꯏꯟꯗꯤꯌꯥ ꯒꯚꯔꯟꯃꯦꯟꯠꯀꯤ ꯁꯦꯀ꯭ꯔꯦꯇꯔꯤ ꯂꯥꯛꯑꯒ ꯌꯦꯡꯉꯤꯕꯅꯤ꯫ ꯍꯥꯎ ꯁꯤꯔꯤꯌꯁꯂꯤ ꯑꯩꯈꯣꯏ ꯕꯣꯔꯗꯔ ꯐꯦꯟꯁꯤꯡꯒꯤꯁꯤꯗ ꯂꯧꯒꯦ ꯍꯥꯏꯕꯁꯦ, ꯑꯗꯣ ꯃꯤꯇꯔ 200ꯃꯨꯛ ꯊꯨꯗꯦꯛꯏꯕꯅꯦꯕ꯫ ꯆꯨꯞ ꯆꯥꯞꯅꯤꯀꯣ ꯑꯩꯈꯣꯏ ꯁꯤꯐꯥꯏ ꯃꯌꯥꯝꯁꯤ, ꯉꯥꯛꯀꯗꯧꯔꯤꯕ ꯁꯤꯐꯥꯏ ꯃꯌꯥꯝꯁꯤꯅ ꯃꯣꯏ ꯄ꯭ꯔꯦꯁ ꯔꯤꯂꯤꯁ ꯊꯣꯛꯇꯦ, ꯀꯔꯤꯝꯇ ꯊꯣꯛꯇꯦ꯫ ꯑꯗꯨꯅ IDP resettlement ꯇꯧꯕꯁꯤ ꯑꯩꯈꯣꯏꯅ ꯍꯦꯛꯇ ꯇꯥꯏꯝꯂꯥꯏꯟ ꯑꯃ ꯄꯤꯔꯒ ꯊꯥ ꯑꯃꯗ ꯂꯣꯏꯌꯨ, ꯊꯥ ꯑꯅꯤꯗ ꯂꯣꯏꯌꯨ ꯍꯥꯏꯕꯁꯤ ꯔꯤꯌꯦꯂꯤꯁꯇꯤꯛ ꯁꯨꯡꯑꯣꯏ ꯑꯣꯏꯔꯣꯏ꯫ ꯑꯗꯨꯒ ꯁꯤ ꯄꯥꯔꯇꯤꯁꯟ ꯑꯣꯏꯕ ꯌꯥꯔꯣꯏ, ꯕꯥꯏ ꯄꯥꯔꯇꯤꯁꯟ ꯑꯣꯏꯕ ꯇꯥꯕꯅꯤ꯫ ꯀꯨꯀꯤꯅꯁꯨ ꯏꯝꯐꯥꯜꯗ ꯂꯥꯛꯄ ꯌꯥꯕ ꯇꯥꯕꯅꯤ, ꯑꯩꯈꯣꯏꯒꯤ ꯃꯤꯅꯁꯨ ꯈꯨꯃꯨꯖꯥꯝꯕ, ꯑꯗꯒꯤ ꯊꯦꯡꯒ꯭ꯔꯥ ꯂꯩꯔꯛ, ꯖꯧꯐꯦꯡ, ꯑꯗꯒꯤ ꯃꯥꯟꯗꯣꯞ ꯂꯩꯀꯥꯏ ꯃꯌꯥꯝꯁꯤꯗ ꯆꯪꯕꯗꯨ ꯌꯥꯒꯗꯣꯏꯅꯤ꯫ ꯑꯩꯈꯣꯏꯒꯤ ꯃꯣꯔꯦꯒꯤꯁꯨ ꯃꯉꯥꯏ, ꯃꯣꯔꯦꯒꯤ ꯑꯦꯗꯚꯥꯟꯇꯦꯖ ꯑꯃꯅ ꯂꯝꯕꯤꯅ ꯈꯥꯏ, ꯃꯩꯇꯩꯅ ꯇꯥꯕ, ꯀꯨꯀꯤꯅ ꯇꯥꯕ ꯑꯦꯔꯤꯌꯥꯁꯦ, ꯑꯩꯈꯣꯏ ꯂꯩꯀꯥꯏ ꯂꯩꯀꯥꯏꯁꯦ꯫ ꯑꯗꯨꯅ ꯑꯩꯈꯣꯏꯒꯤ ꯃꯣꯔꯦꯒꯤ ꯗꯤꯐꯤꯀꯜꯇꯤꯅ ꯂꯝꯕꯤꯒꯤ ꯄ꯭ꯔꯣꯕ꯭ꯂꯦꯝꯅꯤ꯫ ꯆꯨꯔꯥꯆꯥꯟꯄꯨꯔꯁꯦ ꯑꯩꯅ DC ꯑꯣꯏꯖꯀꯥꯟꯗꯗꯤ ꯂꯝꯈꯥꯏꯗꯒꯤꯅ ꯇꯨꯏꯕꯣꯡ ꯌꯧꯐꯥꯎꯁꯦ ꯏꯍꯥꯡ ꯍꯥꯡꯉꯦꯕ꯫ ꯍꯧꯖꯤꯛꯇꯤ ꯑꯍꯥꯡꯕ ꯑꯃꯐꯥꯎꯕ ꯁ꯭ꯄꯦꯁꯁꯦ ꯂꯩꯇ꯭ꯔꯦꯕ꯫ Every space is occupied ꯆꯨꯔꯥꯆꯥꯟꯄꯨꯔꯒꯤꯁꯦ꯫ ꯑꯗꯨꯒ ꯃꯅꯨꯡꯒꯤ ꯚꯤꯂꯦꯖꯁꯤꯡꯁꯤꯗꯤ ꯃꯤ ꯂꯩꯇ꯭ꯔꯦꯕ꯫ ꯀꯩꯅꯣꯗ ꯍꯤꯡꯅꯅꯕꯒꯤ ꯂꯥꯟꯐꯝꯁꯤꯗ ꯃꯅꯨꯡꯗ ꯃꯤ ꯆꯪꯒꯗꯧꯔꯤꯁꯤꯗꯤ ꯀꯥꯅꯤ ꯊꯥ ꯃꯇꯝꯗꯨꯗꯅꯦꯕ ꯆꯪꯒꯗꯧꯔꯤꯁꯦ, ꯀꯥꯅꯤ ꯊꯥꯔ ꯍꯜꯂ ꯊꯣꯛꯂꯛꯑꯒ ꯂꯩꯕꯅꯦꯕ꯫ ꯑꯗꯨꯅ ꯁꯤꯒꯤꯁꯤ ꯂꯤꯚꯂꯤꯍꯨꯗꯀꯤ ꯑꯩꯈꯣꯏ ꯃꯤ ꯆꯠꯂꯀꯥꯟꯗ ꯀꯔꯤꯅꯣꯕ ꯇꯧꯗꯣꯏꯁꯦ? ꯃꯣꯏꯒꯤ ꯃꯤ ꯂꯥꯛꯑꯀꯥꯟꯗ ꯃꯣꯏꯒꯤꯗꯤ ꯄꯩꯁꯥ ꯄꯥꯏꯕꯅ ꯌꯥꯝꯃꯤ ꯏꯝꯐꯥꯜꯗ ꯂꯩꯔꯝꯃꯤꯁꯦ꯫ ꯑꯗ ꯃꯣꯏꯒꯤꯗꯤ ꯁꯦꯄꯔꯦꯠ ꯑꯣꯜꯇꯔꯅꯦꯠ ꯏꯟꯀꯝ ꯂꯩ, ꯑꯗꯨꯅꯕꯨ ꯗꯦꯜꯂꯤꯗ, ꯒꯨꯋꯥꯍꯥꯇꯤꯗ, ꯃꯨꯝꯕꯥꯏꯗ, ꯀꯣꯜꯀꯇꯥ ꯂꯩ ꯉꯝꯃꯤꯕꯅꯦꯕ꯫ ꯏꯟꯀꯝ ꯂꯩꯇꯕ ꯃꯤꯅ ꯁꯤ ꯂꯩ ꯉꯝꯄꯣꯟꯇꯦꯕ꯫ ꯑꯗꯨꯒ ꯃꯣꯏꯒꯤꯗ ꯃꯥꯡꯉꯤꯕꯁꯤꯁꯨ ꯚꯦꯂꯨꯁꯤ ꯌꯥꯝ ꯊꯤꯅ ꯋꯥꯡꯈ꯭ꯔꯦꯕ꯫ ꯀꯩꯅꯣ, ꯁꯤꯒꯤ ꯁꯤꯗ ꯂꯩꯔꯤꯕ ꯑꯩꯈꯣꯏꯒꯤ ꯈꯣꯡꯖꯥꯏ ꯕꯦꯡꯒ ꯀꯔꯤ ꯀꯔꯤ ꯂꯩꯔꯤꯁꯤ, ꯊꯨꯒꯥꯏꯔꯤꯕ ꯈꯣꯠꯈꯥꯏꯔꯤꯕꯁꯤꯒꯤ ꯚꯦꯂꯨꯁꯤ, ꯄ꯭ꯔꯣꯄꯔꯇꯤꯁꯤ thousands and thousands of ꯀ꯭ꯔꯣꯔꯁꯀꯤ ꯄ꯭ꯔꯣꯄꯔꯇꯤꯅꯤ꯫ ꯑꯗꯨꯅ ꯑꯩꯅ ꯁꯨꯝ ꯌꯦꯡꯖꯕ ꯀꯥꯟꯗ, ꯑꯩꯈꯣꯏ ꯋꯥꯔꯤ ꯁꯥꯟꯅꯕꯁꯤ ꯊꯔꯠ ꯄꯥꯔꯇꯤꯅ ꯄꯨꯁꯤꯜꯂꯒ ꯋꯥꯔꯤ ꯁꯥꯟꯅꯕ ꯅꯠꯇ꯭ꯔꯒꯗꯤ ꯑꯩꯈꯣꯏꯅ ꯗꯥꯏꯔꯦꯛꯂꯤ ꯁꯥꯟꯅꯒꯦ ꯍꯥꯏꯕꯁꯤꯗꯩꯁꯤꯗ ꯈꯔ ꯋꯥꯒꯗꯧ ꯃꯥꯜꯂꯦ꯫ ꯑꯗ ꯊꯔꯠ ꯄꯥꯔꯇꯤꯁꯤ ꯇꯧꯅꯅꯕ ꯍꯥꯏꯅ ꯑꯩꯈꯣꯏꯅꯁꯨ ꯈꯔ ꯍꯥꯏꯔꯨꯔꯦ꯫ ꯑꯗꯨꯕꯨ ꯏꯟꯗꯤꯌꯥꯒꯤ ꯑꯇꯩꯗꯒꯤ ꯂꯥꯛꯄꯁꯤꯡꯁꯦ ꯑꯥꯏꯗꯔ ꯑꯩꯈꯣꯏꯅ ꯊꯥꯖꯗꯕ ꯑꯃ, ꯑꯩꯈꯣꯏꯒꯤ ꯂꯦꯐ ꯋꯤꯡꯒꯤ, ꯂꯦꯐ ꯂꯤꯕꯔꯦꯜꯒꯤ ꯑꯦꯂꯤꯃꯦꯟ ꯑꯣꯏꯔꯒꯅ ꯑꯩꯈꯣꯏꯅ ꯊꯥꯖꯗ꯭ꯔꯦ꯫ ꯑꯗꯒꯤ ꯑꯩꯈꯣꯏꯅ ꯅ꯭ꯌꯨꯇ꯭ꯔꯦꯜ ꯑꯣꯏꯒ ꯍꯥꯏꯅ ꯈꯟꯕꯁꯤꯅ ꯃꯣꯏꯅ ꯑꯃꯨꯛ ꯔꯥꯏꯠ ꯋꯤꯡꯒ ꯁꯝꯅꯩ ꯍꯥꯏꯗꯅ ꯑꯌꯥꯝꯕ ꯃꯄꯥꯟꯒꯤꯁꯤ ꯑꯩꯈꯣꯏꯒꯤ ꯈꯔ ꯂꯥꯛꯑꯝꯃꯦ, ꯑꯩꯈꯣꯏ ꯀꯣꯚꯥꯒꯤ ꯀꯔꯤꯒꯤ, ꯍꯥꯏꯗ꯭ꯔꯕꯥꯗꯀꯤ ꯀꯔꯤꯒꯤ ꯂꯥꯛꯑꯝꯃꯦ꯫ They made an effort. ꯑꯗꯨꯕꯨ ꯀꯌꯥ ꯁꯛꯁꯦꯁꯐꯨꯜ ꯑꯣꯏꯗꯗꯅ ꯃꯣꯏꯁꯦ ꯍꯟꯈ꯭ꯔꯦꯕ, ꯇꯨ ꯊ꯭ꯔꯤ ꯇꯥꯏꯝꯁ ꯂꯥꯛꯑꯝꯃꯦ꯫ ꯑꯗ ꯑꯩꯈꯣꯏꯒꯤ ꯐꯦꯁꯤꯂꯤꯇꯦꯠ ꯇꯧꯒꯗꯧꯔꯤꯕ ꯀꯥꯡꯕꯨꯁꯤꯡꯁꯤ ꯕꯣꯠ ꯁꯥꯏꯠꯅ ꯇ꯭ꯔꯁ ꯇꯧꯕ ꯑꯃ ꯆꯪꯉꯦ ꯍꯥꯏꯕ꯫ ꯑꯗ ꯃꯣꯏꯅ ꯂꯥꯛꯏꯗꯨ ꯃꯥꯒꯤ ꯋꯥꯈꯜꯗ ꯑꯁ ꯀꯨꯀꯤꯅ ꯂꯥꯜꯂꯤ ꯑꯣꯔ ꯃꯩꯇꯩꯅ ꯂꯥꯜꯂꯤ ꯍꯥꯏꯗꯅ ꯃꯗꯨꯒꯤ ꯑꯥꯏꯗꯤꯌꯥꯗ ꯄꯨꯗꯨꯅ ꯂꯥꯛꯑꯒꯗꯤ, ꯄꯥꯔꯇꯤ ꯑꯅꯤꯅ ꯁꯨꯡꯊꯥ ꯊꯥꯖꯔꯣꯏꯕ꯫ ꯑꯗ ꯑꯌꯥꯝꯕ ꯃꯁꯤ ꯅꯦꯁꯅꯦꯜ ꯃꯦꯗꯤꯌꯥꯗꯒꯤ ꯇꯧꯔꯒ ꯂꯥꯛꯄꯁꯤꯗꯩꯁꯤꯗ ꯑꯩꯈꯣꯏꯗ ꯋꯥꯔꯤ ꯁꯥꯟꯅꯅꯕ ꯇꯧꯕꯁꯤꯗꯩꯁꯤꯗ ꯁꯛꯁꯦꯁꯐꯨꯜꯁꯦ ꯑꯣꯏꯕ ꯁꯨꯡꯉꯝ ꯉꯝꯗꯕ꯫ ꯑꯗ ꯑꯩꯅ ꯉꯁꯥꯏꯁꯨ ꯍꯥꯏꯖꯔꯤꯗꯨꯅꯤ, ꯑꯩꯈꯣꯏꯒꯤ ꯅ꯭ꯌꯨꯇ꯭ꯔꯦꯜ ꯑꯣꯏꯔꯤꯕ ꯅꯥꯒꯥꯒ ꯄꯥꯉꯟꯒ ꯁꯤꯁꯨ ꯃꯣꯏꯒꯤ ꯂꯤꯃꯤꯇꯦꯠ ꯔꯤꯆꯁꯤ ꯂꯩꯌꯦꯕ꯫ ꯄꯥꯉꯟꯒꯤ ꯂꯤꯃꯤꯇꯦꯁꯟꯁꯤꯅ ꯃꯣꯏꯒꯤ ꯄꯣꯄꯨꯂꯦꯁꯟ ꯄꯤꯛꯏ, ꯑꯗꯨꯒ ꯃꯣꯏꯁꯤ ꯀꯨꯀꯤꯅ ꯃꯩꯇꯩꯗ ꯃꯇꯦꯡ ꯄꯥꯡꯉꯤ ꯍꯥꯏꯗꯅ ꯃꯗꯨꯒꯤ ꯎꯗꯕꯁꯨ ꯅꯠꯇꯦ꯫ ꯀꯩꯅꯣꯗ ꯍꯧꯖꯤꯛ ꯒꯥꯔꯤ ꯆꯠꯊꯣꯛ ꯆꯠꯁꯤꯟ ꯇꯧꯔꯤꯕ ꯈꯣꯠꯂꯤꯕ ꯃꯌꯥꯝꯁꯦ ꯂꯣꯏꯅꯃꯛ ꯁꯤꯒꯤ ꯀꯝꯃ꯭ꯌꯨꯅꯤꯇꯤꯗꯒꯤ ꯊꯣꯛꯂꯛꯄꯅꯤꯅ, ꯑꯗꯨꯅ ꯃꯣꯏꯅ ꯚꯥꯌꯥ ꯃꯦꯗꯤꯌꯥ ꯑꯣꯏꯕ ꯀꯥꯟꯁꯤꯗꯩꯁꯤꯗ ꯁꯔꯇꯟ ꯔꯤꯖꯔꯕꯦꯁꯟꯁꯤ ꯑꯗꯔ ꯁꯥꯏꯠꯅ ꯂꯩ꯫ ꯑꯩꯈꯣꯏ MLA ꯐꯝꯃꯒ ꯋꯥꯔꯤ ꯁꯥꯟꯅꯕ, BJPꯒꯤ MLAꯁꯤꯡ ꯋꯥꯔꯤ ꯁꯥꯟꯅꯈꯤꯕꯗꯨ ꯃꯗꯨ ꯌꯥꯝ ꯐꯩ꯫ ꯑꯗꯨꯒ ꯃꯣꯏ ꯃꯁꯦꯟ ꯋꯥꯔꯤ ꯁꯥꯟꯅꯗꯕ꯭ꯔꯥ ꯍꯥꯏꯗꯤ ꯑꯗꯨꯝ ꯁꯥꯟꯅꯩ꯫ ꯑꯗꯨꯝ ꯗꯤꯜꯂꯤꯗ ꯀꯔꯤꯗ ꯍꯥꯟꯅꯁꯨ ꯑꯗꯨꯝ ꯋꯥꯔꯤ ꯁꯥꯟꯅꯩ꯫ ꯑꯗꯣ ꯑꯩꯈꯣꯏꯅ ꯃꯁꯤ ꯄꯣꯔꯛꯀꯦ ꯍꯥꯏ ꯇꯥꯔꯒꯗꯤ ꯑꯩꯈꯣꯏ ꯗꯤꯐ꯭ꯔꯦꯟ ꯂꯦꯚꯦꯜꯗ ꯑꯩꯈꯣꯏ ꯑꯟꯗꯔꯁ꯭ꯇꯦꯟꯗꯤꯡꯁꯤ ꯗꯔꯀꯥꯔ ꯂꯩ꯫ ꯑꯩꯈꯣꯏꯒꯤ ꯄꯕ꯭ꯂꯤꯛꯀꯤ ꯂꯦꯚꯦꯜꯗ, CSOꯒꯤ ꯂꯦꯚꯦꯜꯗ, ꯄꯣꯂꯤꯇꯤꯀꯦꯜ ꯂꯦꯚꯦꯜꯗ, ꯁꯔꯀꯥꯔꯒꯤ ꯂꯦꯚꯦꯜꯗ ꯑꯟꯗꯔꯁ꯭ꯇꯦꯟꯗꯤꯡꯁꯤ ꯂꯩꯕ ꯑꯃ ꯆꯪꯉꯤ꯫ ꯃꯗꯨ ꯅꯠꯇ꯭ꯔꯒꯗꯤ ꯑꯩꯈꯣꯏ ꯑꯗꯨꯝ ꯈꯠꯅꯗꯅ ꯑꯗꯨꯝ ꯂꯩꯕ ꯇꯥꯕꯅꯤ꯫ ꯑꯗꯨꯅ ꯈꯠꯅꯗꯅ ꯂꯩꯕꯒꯤ ꯑꯃꯥꯡꯕꯁꯤꯅ ꯏꯟꯗꯤꯌꯥ ꯑꯦꯖ ꯑ ꯍꯣꯜ ꯑꯩꯈꯣꯏ ꯒ꯭ꯔꯣꯠꯁꯤ ꯑꯗꯨꯝ ꯐꯖꯅ, ꯏꯀꯣꯅꯣꯃꯤꯛ ꯒ꯭ꯔꯣꯠꯁꯤ ꯂꯩꯔꯦ, ꯈꯨꯃꯥꯡ ꯆꯥꯎꯁꯤꯜꯂꯦ꯫ ꯑꯩꯈꯣꯏꯒꯤꯗꯤ ꯇꯨꯡ ꯍꯜꯂꯤꯕꯅꯦꯕ꯫ ꯑꯩꯈꯣꯏꯒꯤ ꯏꯟꯗꯤꯌꯥꯗ ꯈ꯭ꯋꯥꯏꯗꯒꯤ ꯇꯥꯡꯕ ꯂꯝ ꯍꯥꯏꯇꯥꯔꯒꯗꯤ ꯃꯅꯤꯄꯨꯔ ꯑꯣꯏꯔꯕꯅꯦꯕ꯫ ꯁꯤ ꯈꯠꯅꯕꯁꯤ ꯉꯥꯛꯇ ꯅꯠꯇꯦ꯫ ꯑꯩꯈꯣꯏꯅ ꯀꯣꯚꯤꯗ-19ꯒꯤ ꯆꯩꯊꯦꯡꯁꯦ ꯐꯪꯉꯨꯔꯒ ꯑꯩꯈꯣꯏꯒꯤ ꯑꯦꯀꯣꯅꯣꯃꯤꯛꯀꯤ ꯑꯦꯛꯇꯤꯚꯤꯇꯤꯁꯦ ꯑꯉꯛꯄꯅꯦꯕ꯫ ꯀꯣꯚꯤꯗꯀꯤ ꯁꯦꯀꯦꯟ ꯋꯦꯚꯁꯤ ꯂꯣꯏꯈ꯭ꯔꯀꯥꯟꯗ ꯂꯥꯛꯏꯕꯁꯤ ꯑꯦꯀꯣꯅꯣꯃꯤꯛ ꯑꯦꯛꯇꯤꯚꯤꯇꯤꯁꯤ ꯂꯩꯀꯥꯏ ꯂꯩꯀꯥꯏꯗꯁꯨ ꯂꯣꯏꯅ ꯎꯕꯤꯔꯝꯒꯅꯤ꯫ ꯑꯩꯈꯣꯏꯒꯤ ꯑꯦꯀꯣꯅꯣꯃꯤꯛ ꯑꯦꯛꯇꯤꯚꯤꯇꯤꯁ, ꯊꯕꯛꯁꯤ ꯇꯧꯕ ꯌꯥꯔꯨꯗ꯭ꯔꯒ ꯇꯧꯔꯛꯄꯁꯤꯗꯩꯁꯤꯗ ꯑꯅꯧꯕ ꯁ꯭ꯇꯥꯔꯠꯑꯞꯀꯤ ꯂꯥꯛꯏꯕ, ꯑꯅꯧꯕ ꯏꯟꯚꯦꯁꯃꯦꯟ ꯂꯥꯛꯏ ꯃꯌꯥꯝꯁꯤ ꯇ꯭ꯔꯦꯃꯦꯟꯗꯁꯅꯦꯕ꯫ ꯑꯗ ꯁꯤꯒꯤ ꯏꯔꯥꯡ ꯇꯧꯕꯗꯒꯤꯗꯤ ꯃꯗꯨꯗ ꯁꯛꯁꯦꯁꯐꯨꯜ ꯑꯣꯏꯔꯕ ꯃꯌꯥꯝꯗꯨ ꯑꯌꯥꯝꯕ ꯒꯧꯍꯥꯇꯤꯗ ꯍꯣꯡꯈꯤꯑꯕ꯫ ꯒꯧꯍꯥꯇꯤꯗ ꯍꯣꯡꯈꯤꯕ ꯃꯇꯝꯗ ꯑꯩꯈꯣꯏꯗ ꯊꯕꯛ ꯄꯤꯔꯝꯕ, ꯊꯕꯛ ꯊꯕꯛ ꯇꯠꯂꯤꯕꯅꯤ꯫ ꯏꯟꯅꯈꯤꯕ ꯈꯔ ꯌꯥꯎꯏ꯫ ꯑꯗꯨꯅ ꯑꯩꯈꯣꯏꯒꯤꯗ ꯍꯧꯖꯤꯛ ꯂꯩꯔꯤꯁꯤꯗꯤ ꯗꯕꯜ ꯖꯦꯄꯔꯗꯤꯅꯤ, ꯑꯩꯈꯣꯏꯗ ꯗꯕꯜ ꯋꯦꯃꯤꯅꯤ ꯑꯩꯈꯣꯏꯅ ꯐꯪꯉꯤꯁꯦ꯫ ꯏꯔꯥꯡ ꯇꯧꯕꯗꯨꯒꯤ ꯃꯤꯁꯤ ꯃꯤꯅꯥꯒꯤ ꯅꯨꯡꯉꯥꯏꯇꯕ, ꯁꯥꯎꯅꯤꯡꯕ, ꯌꯨꯝ ꯍꯣꯡꯗꯣꯛ ꯍꯣꯡꯖꯤꯟ ꯇꯧꯕꯒꯤ, ꯇꯥꯟꯊꯣꯔꯛꯄꯒꯤ ꯃꯗꯨꯒꯤ ꯄꯦꯟꯗꯕ, ꯅꯨꯡꯉꯥꯏꯇꯕ, ꯁꯤ ꯃꯔꯛꯇ ꯑꯣꯚꯔꯑꯣꯜ ꯑꯣꯏꯅ ꯑꯩꯈꯣꯏ ꯁ꯭ꯇꯦꯠꯀꯤ ꯏꯀꯣꯅꯣꯃꯤꯗꯗꯤ ꯑꯩꯈꯣꯏꯁꯤ ꯄꯨꯡꯂꯣꯏ ꯂꯣꯏꯔꯕꯅꯦꯕ꯫ ꯁꯔꯀꯥꯔꯒꯤ ꯇꯣꯂꯣꯞ ꯆꯥꯕ ꯀꯥꯡꯕꯨꯗꯅꯦꯕ ꯈꯤꯇꯪ ꯑꯩꯈꯣꯏꯒꯤ ꯀꯝꯐꯣꯔꯇꯦꯕꯜ ꯑꯣꯏꯅ ꯍꯤꯡꯉꯤꯁꯦ, ꯃꯥꯏꯗꯤ ꯊꯥꯒꯤ ꯇꯣꯂꯣꯞ ꯁꯣꯏꯗꯕꯅꯤꯅ꯫ ꯋꯦꯔꯦꯁ ꯑꯩꯈꯣꯏ ꯄ꯭ꯔꯥꯏꯚꯦꯠ ꯁꯦꯛꯇꯔꯗ ꯊꯕꯛ ꯇꯧꯔꯤꯕ, ꯗꯦꯂꯤ ꯋꯦꯖꯀꯤ ꯇꯧꯔꯤꯕ ꯈꯣꯠꯂꯤꯕ ꯃꯌꯥꯝꯁꯤꯗꯤ ꯊꯕꯛ ꯁꯨꯐꯝ ꯅꯣꯝꯐꯝꯁꯤ ꯂꯩꯔꯛꯇ꯭ꯔꯕꯅꯤ꯫ ꯑꯗꯨꯅ ꯑꯩꯈꯣꯏꯁꯨ ꯑꯃ ꯁꯤꯟꯖꯒꯦ ꯇꯧꯔꯦꯕ, ꯑꯩꯈꯣꯏꯒꯤ ꯏꯀꯣꯅꯣꯃꯤꯛ ꯗꯦꯕꯂꯞꯃꯦꯟ ꯐꯣꯔ ꯌꯨꯅꯤꯇꯤ, ꯍꯥꯏꯗꯤ ꯚꯦꯂ꯭ꯌꯨ ꯆꯦꯟꯁꯤ ꯗꯤꯐ꯭ꯔꯦꯟ ꯀꯝꯃ꯭ꯌꯨꯅꯤꯇꯤꯗ ꯁ꯭ꯄ꯭ꯔꯦꯗ ꯇꯧꯔꯒꯗꯤ ꯚꯦꯂ꯭ꯌꯨ ꯆꯦꯟꯁꯤ ꯊꯨꯒꯥꯏꯗꯅꯕ ꯀꯝꯃ꯭ꯌꯨꯅꯤꯇꯤ ꯃꯌꯥꯝꯁꯤꯅ ꯍꯣꯠꯅꯔꯀꯥꯟꯗ ꯑꯩꯈꯣꯏ ꯌꯨꯅꯤꯇꯤꯁꯤ ꯄꯨꯔꯛꯄ ꯉꯝꯒꯅꯤ ꯍꯥꯏꯕꯒꯤ ꯋꯥꯈꯜꯂꯣꯟꯗꯨꯗ ꯑꯩꯈꯣꯏ ꯁꯤꯒꯤ ꯃꯨꯚꯃꯦꯟ ꯑꯃ ꯑꯩꯈꯣꯏ ꯁꯥꯒꯠꯀꯦꯅꯁꯨ ꯑꯩꯈꯣꯏ ꯍꯣꯠꯅꯖꯔꯤ꯫ ꯑꯗꯨ ꯉꯝꯕ ꯉꯝꯗꯕ ꯍꯥꯏꯕꯗꯨꯗꯤ ꯃꯇꯝꯅ ꯇꯥꯛꯄꯤꯒꯗꯕꯅꯤ꯫ ꯑꯩꯈꯣꯏꯅ ꯍꯦꯛꯇ ꯌꯥꯅꯤ, ꯑꯗꯨ ꯌꯥꯔꯣꯏ꯫ ꯑꯗꯨꯒ ꯑꯦꯐꯔꯠꯇꯤ ꯇꯧꯗꯕ ꯌꯥꯗꯦ ꯑꯩꯈꯣꯏꯒꯤꯗꯤ꯫ ꯀꯔꯤ ꯇꯧꯔꯒ ꯐꯒꯗꯒꯦ, ꯀꯗꯥꯏ ꯇꯧꯔꯒ ꯐꯒꯗꯒꯦ ꯁꯤ ꯑꯩꯈꯣꯏ ꯍꯣꯠꯅꯕ ꯇꯥꯕꯅꯦ꯫ ꯑꯗ ꯑꯩꯗꯤ ꯌꯥꯝ ꯇꯦꯟꯅ ꯊꯝꯖꯔꯒꯦ꯫ ꯒ꯭ꯔꯥꯎꯟ ꯔꯤꯌꯦꯂꯤꯇꯤꯁꯤ ꯌꯦꯡꯉꯨꯔꯒ IDPꯁꯤꯡꯗꯤ ꯌꯥꯝꯅ ꯅꯤꯡꯍꯟꯅꯒꯅꯤꯅ ꯈꯜꯂꯤ꯫ ꯃꯣꯔꯦꯗ, ꯆꯨꯔꯥꯆꯥꯟꯄꯨꯔꯗ, ꯀꯥꯡꯄꯣꯛꯄꯤꯗ ꯍꯟꯕ, for the time being, it's going to be very difficult. ꯃꯇꯝ ꯆꯪꯒꯅꯤ꯫ ꯐ꯭ꯔꯤꯟꯖ ꯑꯦꯔꯤꯌꯥꯒꯤꯗ ꯍꯟꯖꯟꯕꯗꯤ ꯁꯔꯀꯥꯔꯅ ꯏꯅꯤꯁꯤꯌꯦꯇꯤꯞ ꯈꯤꯇꯪ ꯂꯧꯕ ꯀꯥꯟꯗ ꯑꯌꯥꯝꯕ ꯍꯟꯖꯟꯕ ꯌꯥꯒꯅꯤ꯫ ꯏꯝꯐꯥꯜ ꯏꯁꯀꯤꯁꯨ ꯖꯒꯥ ꯈꯔꯗ ꯍꯟꯖꯤꯟꯒꯗꯣꯔꯦꯅ ꯍꯥꯏ, ꯗꯤꯁꯦꯝꯕꯔ 31ꯀꯤ ꯃꯅꯨꯡꯗ ꯁꯝ 50-60 ꯍꯥꯎꯁꯦꯁ ꯍꯟꯖꯤꯟꯒꯗꯣꯔꯦꯅ ꯍꯥꯏ꯫ ꯑꯗꯨꯒ ꯑꯇꯩ ꯅꯣꯡꯃꯩ ꯀꯥꯞꯅꯗꯅ ꯊꯦꯡꯅ ꯏꯝꯐꯥꯜ ꯏꯁꯀꯤ ꯂꯝꯂꯥꯏ ꯀꯦꯟꯗ꯭ꯔꯒꯤꯗ ꯀꯥꯞꯅꯔꯤꯁꯤꯗꯤ ꯌꯥꯝ ꯊꯦꯡꯅ ꯀꯥꯞꯅꯕꯅꯤ꯫ ꯁꯤꯒꯤꯁꯤꯗꯤ ꯑꯌꯥꯝꯕ ꯍꯟꯖꯜꯂꯦ꯫ ꯍꯟꯖꯟꯕꯗ ꯋꯥꯒꯗꯣꯔꯤꯁꯤ ꯑꯩꯈꯣꯏꯒꯤ ꯀꯔꯤ, ꯒ꯭ꯋꯥꯜꯇꯥꯕꯤꯒꯤ ꯃꯩꯇꯩ ꯈꯨꯟꯗꯨꯃ ꯍꯟꯖꯟꯕ going to be very difficult꯫ ꯀꯩꯅꯣꯗ ꯀꯨꯀꯤ ꯈꯨꯟ 40-50ꯒꯤ ꯃꯅꯥꯛꯇ ꯂꯩꯕꯅꯤꯅ, ꯀꯩꯅꯣꯗ ꯁꯦꯀ꯭ꯌꯨꯔꯤꯇꯤ, ꯌꯨꯝꯅꯥꯛ 30-40ꯒꯤ ꯁꯦꯀ꯭ꯌꯨꯔꯤꯇꯤ ꯄꯤꯕꯁꯤ ꯌꯥꯝ ꯊꯤꯅ ꯋꯥꯕ ꯄꯣꯠꯅꯦꯕ꯫ ꯑꯩꯈꯣꯏꯒꯤ ꯅ꯭ꯌꯨ ꯆꯦꯛꯀꯣꯟꯗ ꯃꯤ 26 ꯂꯩꯔꯝꯃꯦ, ꯌꯥꯝ ꯁꯥꯡꯅ ꯂꯩꯔꯝꯃꯦ꯫ ꯑꯗꯣ ꯃꯣꯏ 26 ꯉꯥꯛꯅꯅꯕꯗ ꯁꯤꯐꯥꯏ ꯀꯝꯄꯅꯤ ꯑꯃ ꯆꯪꯉꯦ, ꯁꯤꯐꯥꯏ 100 ꯆꯪꯉꯦ꯫ ꯑꯗ ꯑꯩꯈꯣꯏꯅꯗꯤ ꯍꯣꯡꯍꯟꯒꯅꯣꯅ ꯌꯥꯝ ꯀꯟꯅ ꯍꯥꯏꯖꯕꯅꯦ, ꯑꯗ ꯁꯔꯀꯥꯔꯅ ꯃꯇꯝꯗꯨꯗ ꯌꯥꯈꯤꯗ꯭ꯔꯦ꯫ ꯑꯩꯈꯣꯏꯒꯤ ꯑꯁꯥꯝ ꯔꯥꯏꯐꯜꯒ ꯀꯔꯤꯒꯒꯤ, ꯑꯁꯥꯝ ꯔꯥꯏꯐꯜꯅ ꯌꯥꯝ ꯉꯥꯛꯄꯅꯦ, ꯑꯗꯨꯅ ꯃꯤ 100 ꯇꯧꯔꯒ ꯑꯇꯩ ꯗꯤꯄ꯭ꯂꯣꯏꯃꯦꯟ ꯁꯤꯗꯩꯁꯤꯗ ꯃꯦꯟ ꯄꯥꯋꯔ ꯋꯥꯠꯂꯦꯅ ꯇꯧꯔꯒ ꯑꯍꯤꯡ ꯑꯃꯗ ꯅꯣꯡꯌꯥꯏ ꯃꯇꯨꯡ ꯄꯨꯡ 2:30 ꯇꯥꯔꯀꯥꯟꯗ ꯄꯨꯂꯞ ꯊꯤꯟꯗꯣꯛꯈꯤꯕꯅꯦꯕ꯫ ꯃꯗꯨꯒꯤ, ꯑꯗ ꯑꯩꯗꯤ ꯆꯨꯔꯥꯆꯥꯟꯄꯨꯔꯗ ꯂꯩꯔꯝꯕꯅꯤꯅ ꯆꯨꯔꯥꯆꯥꯟꯄꯨꯔꯒꯤꯁꯤ ꯇꯥꯔꯒ ꯁꯦꯀ꯭ꯌꯨꯔꯤꯇꯤ ꯄ꯭ꯔꯣꯚꯥꯏꯗ ꯇꯧꯕꯁꯦ ꯈꯨꯃꯨꯖꯥꯝꯕ ꯑꯩꯈꯣꯏꯒꯤ ꯃꯤꯠꯀ ꯁꯝꯅꯕ, ꯑꯩꯈꯣꯏꯒꯤ ꯂꯤꯖꯦꯟꯒ ꯁꯝꯅꯕ ꯂꯝꯅꯤ꯫ ꯊꯥꯏꯅꯗꯒꯤ ꯍꯧꯔꯒ ꯂꯩꯔꯛꯄꯅꯤ꯫ ꯑꯗꯨ ꯂꯣꯏ ꯀꯣꯏꯁꯜꯂꯦ, ꯃꯥꯔꯅ ꯅꯥꯀꯟ ꯅꯥꯝꯃ, ꯅꯥꯀꯟ ꯑꯍꯨꯝꯗ ꯄꯥꯏꯇꯦ ꯀꯣꯏꯁꯜꯂꯦ꯫ ꯑꯩꯈꯣꯏ ꯀꯃꯥꯏꯅ ꯇꯧꯔꯒ ꯃꯗꯩꯗ ꯁꯦꯀ꯭ꯌꯨꯔꯤꯇꯤ ꯇꯧꯒꯅꯤ, ꯃꯗꯨ ꯂꯩꯔꯀꯥꯟꯗ ꯑꯩꯈꯣꯏꯒꯤ ꯂꯤꯚꯂꯤꯍꯨꯗꯁꯤ ꯀꯃꯥꯏꯅ ꯇꯧꯒꯗꯣꯏꯅꯣ ꯍꯥꯏꯕꯁꯤ ꯌꯥꯝꯅ ꯀꯨꯞꯅ ꯑꯥꯗ ꯍꯟꯒꯗꯧꯔꯤꯕ ꯃꯤ, ꯑꯗꯩ ꯁꯔꯀꯥꯔꯒꯤ ꯔꯤꯄ꯭ꯔꯖꯦꯟꯇꯦꯇꯤꯞ, CSOꯒꯤ ꯔꯤꯄ꯭ꯔꯖꯦꯟꯇꯦꯇꯤꯞꯁ, ꯑꯗꯒꯤ ꯃꯌꯥꯝꯁꯤ ꯀꯣꯛ ꯆꯨꯡꯁꯤꯟꯅꯕ ꯑꯃ ꯆꯪꯉꯦꯕ꯫ ꯃꯣꯏꯒꯤꯁꯤꯅꯤ, ꯃꯣꯏꯒꯤ ꯍꯜꯂꯛꯑꯀꯥꯟꯁꯤꯗ ꯈꯣꯡꯖꯥꯏ ꯕꯦꯡꯗ ꯂꯥꯛꯀꯦ, ꯄꯥꯏꯇꯦ ꯕꯦꯡꯗ ꯂꯥꯛꯀꯦ ꯍꯥꯏꯔꯀꯥꯟꯁꯤꯗ ꯃꯣꯏ ꯀꯃꯥꯏꯅ ꯇꯧꯔ ꯁꯔꯚꯥꯏꯚ ꯇꯧꯒꯗꯒꯦ ꯍꯥꯏꯁꯤ ꯃꯣꯏꯁꯨ ꯆꯞ ꯃꯥꯟꯅꯩꯌꯦꯕ꯫ ꯂꯣꯏ ꯀꯣꯏꯁꯟꯒꯗꯣꯔꯤꯅꯤ꯫ ꯑꯗꯨꯅ ꯁꯦꯀ꯭ꯌꯨꯔꯤꯇꯤꯁꯤ, ꯂꯥꯏꯐꯀꯤ ꯁꯦꯀ꯭ꯌꯨꯔꯤꯇꯤꯁꯤ ꯀꯣꯟꯐꯤꯗꯦꯟꯁꯁꯨ ꯂꯩꯇ꯭ꯔꯒꯗꯤ ꯍꯥꯏꯕꯒꯤ ꯋꯥꯅꯤ, ꯍꯟꯕꯗ ꯍꯦꯛꯇ ꯁꯥꯎꯅꯤꯡꯕꯒꯤ, ꯄꯦꯟꯗꯕꯒꯤ, ꯃꯗꯨꯒꯤ ꯏꯅꯣꯠꯅꯗꯤ ꯑꯩꯈꯣꯏ ꯍꯟꯈꯤꯕ ꯌꯥꯏ꯫ ꯑꯗꯨꯒ ꯍꯌꯦꯡ ꯇꯨꯡ ꯀꯣꯏꯅ ꯁꯥꯡꯅ ꯂꯩꯔꯛꯄ ꯀꯥꯟꯁꯤꯗ ꯁꯤꯗ ꯗꯤꯐꯤꯀꯜꯇꯤꯁꯤ ꯌꯥꯝ ꯂꯩꯅꯤ꯫ ꯑꯗꯨꯅ ꯑꯍꯥꯟꯕꯗ ꯋꯥꯔꯤ ꯁꯥꯟꯅꯕ, ꯑꯟꯗꯔꯁꯇꯦꯟꯗꯤꯡ ꯑꯃ ꯄꯨꯔꯛꯅꯕ ꯍꯣꯠꯅꯕ, ꯃꯁꯤꯅ ꯄ꯭ꯔꯥꯏꯃꯥꯔꯤ ꯇꯥꯔꯒꯦꯠ ꯑꯣꯏꯐꯝ ꯊꯣꯛꯏ꯫ ꯑꯗꯨꯒ ꯁꯥꯏꯠ ꯑꯅꯤꯃꯛꯀꯤ ꯁꯣꯁꯤꯌꯦꯜ ꯃꯤꯗꯤꯌꯥꯗ ꯁꯤꯖꯤꯟꯅꯔꯤꯕ ꯂꯦꯡꯒ꯭ꯋꯦꯖꯁꯦ, ꯃꯁꯤ ꯈꯔ ꯇꯦꯝꯄꯔꯦꯠ ꯑꯣꯏꯗ꯭ꯔꯒꯗꯤ ꯄꯥꯛꯅ ꯐꯔꯣꯏ꯫ ꯃꯣꯏꯅꯁꯨ ꯃꯩꯇꯩ ꯆꯩꯕ, ꯃꯩꯇꯩꯅꯁꯨ ꯃꯣꯏ ꯆꯩꯕ꯫ ꯑꯗ ꯆꯩꯔꯤꯕꯁꯤꯗꯩꯁꯤꯗ some of the rudest terms, ꯑꯗ ꯑꯦꯛꯁꯄ꯭ꯂꯦꯇꯤꯚ ꯃꯌꯥꯝꯁꯦ ꯁꯤꯖꯤꯟꯅꯔꯀꯥꯟꯗꯗꯤ, ꯑꯩꯈꯣꯏꯁꯨ ꯍꯦꯛ ꯄꯥꯕ ꯀꯥꯟꯁꯤꯗ ꯍꯦꯛꯇ ꯁꯥꯎꯅꯤꯡꯉꯦꯕ ꯉꯥꯏꯍꯥꯛꯇꯪ꯫ ꯑꯗ ꯑꯩꯈꯣꯏꯗꯤ ꯆꯍꯤ ꯌꯥꯝꯃꯕꯅꯤ, ꯆꯍꯤ 73, 70 ꯍꯦꯟꯈ꯭ꯔꯕꯅꯦꯕ꯫ ꯑꯁꯤꯐꯥꯎ ꯁꯥꯎꯅꯤꯡꯉꯀꯥꯟꯗ ꯑꯉꯥꯡ ꯆꯍꯤ 24, 25 ꯁꯨꯕꯅ ꯃꯣꯏ ꯊꯥꯡ ꯌꯥꯟꯒꯦ ꯍꯥꯏꯔꯛꯀꯅꯦꯕ꯫ ꯁꯤꯒꯤ ꯑꯩꯈꯣꯏꯅ ꯑꯦꯡꯒꯦꯖ ꯇꯧꯔꯤꯕ ꯀꯝꯃ꯭ꯌꯨꯅꯤꯀꯦꯁꯟꯒꯤ ꯇꯔꯃꯤꯅꯣꯂꯣꯖꯤ, ꯚꯣꯀꯦꯕꯨꯂꯔꯤꯁꯤꯗꯁꯨ ꯑꯩꯈꯣꯏ ꯈꯔ ꯇꯦꯝꯄꯔꯦꯠ ꯑꯣꯏꯅ ꯁꯤꯖꯤꯟꯅꯕꯁꯤ ꯐꯩ꯫ ꯁꯣꯁꯤꯌꯦꯜ ꯃꯤꯗꯤꯌꯥ ꯍꯥꯏꯁꯤꯗꯤ ꯑꯦꯕ꯭ꯔꯤꯕꯣꯗꯤ ꯆꯕꯤꯠ ꯄꯤꯠ ꯄꯤꯠ ꯃꯦꯠꯂꯀꯥꯟꯗ ꯄꯪꯊꯥ ꯊꯥꯒꯠꯄ ꯌꯥꯕꯅꯤꯅ, ꯁꯤꯒꯤꯁꯤ ꯑꯩꯈꯣꯏꯅ ꯃꯁꯤ ꯄꯥꯔꯇꯤꯀꯨꯂꯔꯂꯤ ꯁꯔꯀꯥꯔꯒ CSOꯒꯅ ꯃꯌꯥꯝ ꯄꯕ꯭ꯂꯤꯛꯇ ꯍꯥꯏꯐꯝ ꯊꯣꯛꯏ, ꯃꯣꯏꯒꯤꯁꯨ ꯍꯥꯏꯐꯝ ꯊꯣꯛꯏ, ꯑꯩꯈꯣꯏꯒꯤꯁꯨ ꯍꯥꯏꯐꯝ ꯊꯣꯛꯏ, ꯔꯦꯁꯄꯣꯟꯁꯤꯕꯤꯂꯤꯇꯤ꯫ ꯑꯗ ꯑꯩꯈꯣꯏꯅ ꯁꯦ UKꯗ ꯂꯩꯕ ꯃꯤ ꯂꯩ, ꯑꯩꯈꯣꯏꯒꯤ ꯀꯨꯀꯤ ꯀꯝꯃ꯭ꯌꯨꯅꯤꯇꯤꯒꯤ, ꯃꯣꯏ ꯏꯝꯐꯥꯜ ꯊꯣꯛꯂꯛꯀꯦ ꯍꯥꯏꯌꯦꯕ꯫ ꯏꯝꯐꯥꯜ ꯊꯣꯛꯂꯛꯀꯦ ꯍꯥꯏꯕꯁꯤꯗ 2025ꯗ ꯊꯣꯛꯂꯛꯀꯦ ꯍꯥꯏꯁꯤꯗ ꯊꯣꯛꯄꯁꯤ ꯌꯥꯗꯦ꯫ ꯀꯩꯅꯣ, ꯃꯥꯒꯤ ꯐꯦꯃꯤꯂꯤ ꯂꯩꯔꯤꯕ ꯏꯝꯐꯥꯜꯗꯗꯤ ꯂꯩꯇ꯭ꯔꯕ ꯆꯨꯔꯥꯆꯥꯟꯄꯨꯔ ꯂꯩꯕ, ꯀꯥꯡꯄꯣꯛꯄꯤ ꯂꯩꯁꯤꯅ ꯊꯣꯛꯂꯛꯀꯅꯨ, ꯅꯪ ꯊꯣꯛꯂꯛꯑꯒ ꯅꯪꯅ ꯌꯥꯅꯁꯤ, ꯍꯥꯟꯅꯒꯤ ꯅꯨꯡꯁꯤꯅꯕꯗꯨ ꯄꯨꯔꯛꯁꯦꯅ ꯅꯪ ꯉꯥꯡꯉꯝꯕ ꯀꯥꯟꯗ ꯑꯩꯈꯣꯏ ꯂꯩꯕꯗ ꯗꯤꯐꯤꯀꯜꯇꯤ ꯑꯣꯏꯅꯤ, ꯑꯩꯈꯣꯏꯗ ꯄꯔꯁꯣꯅꯦꯜꯂꯤ ꯇꯥꯔꯒꯦꯠ ꯇꯧꯔꯛꯀꯅꯤꯅ ꯍꯥꯏꯕꯒꯤ ꯁꯤꯒꯤ ꯁ꯭ꯇꯦꯖꯅꯦꯕ ꯂꯩꯔꯤꯁꯦ꯫ But with the passage of time, ꯑꯩꯈꯣꯏꯒꯤ ꯁꯤꯈꯤꯕ ꯅꯥꯈꯤꯕ ꯑꯩꯈꯣꯏ ꯊꯥꯗꯣꯛꯑꯒ, ꯑꯩꯒꯤ ꯌꯨꯝ ꯊꯥꯗꯣꯛꯑꯒ, ꯄ꯭ꯔꯥꯏꯚꯦꯁꯤꯁꯨ ꯂꯩꯇꯕ ꯔꯤꯂꯤꯐ ꯀꯦꯝꯞꯇ ꯂꯩꯕ ꯑꯩꯁꯤꯗ ꯊꯤꯅ ꯁꯥꯎꯅꯤꯡꯈ꯭ꯔꯗꯕꯅꯦꯕ꯫ ꯑꯩꯈꯣꯏꯅ ꯊꯦꯡꯅꯗꯕꯅꯤꯅ ꯑꯩꯈꯣꯏꯅ ꯑꯟꯗꯔꯁꯇꯦꯟ ꯇꯧꯗꯕꯅꯦꯕ꯫ IDPꯁꯤꯡꯁꯤꯅ ꯊꯦꯡꯅꯔꯤꯕꯁꯦ ꯑꯩꯈꯣꯏꯅ ꯚꯤꯖꯨꯋꯦꯂꯥꯏꯁ ꯇꯧꯕ ꯉꯝꯕ ꯅꯠꯇꯦꯕ꯫ ꯑꯗꯨꯅ ꯍꯧꯖꯤꯛ ꯂꯩꯔꯤꯕꯁꯤꯗꯩꯁꯤꯗ ꯔꯤꯁꯦꯇꯜꯃꯦꯟ ꯇꯧꯕꯁꯤꯗ it will take time. ꯑꯗꯨꯒ ꯔꯤꯁꯦꯇꯜꯃꯦꯟꯒꯤ ꯄꯩꯁꯥꯗꯤ ꯁꯔꯀꯥꯔꯅ ꯑꯁꯨꯛ ꯌꯥꯝꯅ ꯂꯤꯛꯏꯁꯦ ꯑꯩ ꯑꯟꯗꯔꯁꯇꯦꯟ ꯇꯧꯗꯦꯕ꯫ ꯍꯥꯏꯗꯤ ꯁꯦꯟꯗꯤ ꯂꯤꯕꯔꯦꯜꯂꯤ ꯊꯥꯗꯕ ꯌꯥꯕꯅꯤ ꯀꯩꯅꯣꯗ꯫ ꯑꯩꯈꯣꯏ ꯁꯔꯀꯥꯔ ꯄꯩꯁꯥ ꯂꯩꯇ꯭ꯔꯁꯨ ꯑꯩꯈꯣꯏꯅ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤꯒꯤ ꯃꯈꯥꯗ ꯄꯩꯁꯥ, ꯀꯣꯚꯤꯗꯀꯤ ꯇꯧ ꯀꯥꯟꯁꯤꯗ ꯑꯩꯈꯣꯏ ꯅꯕꯔꯠꯅ ꯃꯌꯥꯝꯁꯤ 500 ꯀ꯭ꯔꯣꯔꯁ, 500 ꯀ꯭ꯔꯣꯔꯁ ꯀꯟꯇ꯭ꯔꯤꯕ꯭ꯌꯨꯠ ꯇꯧꯔꯤꯅꯤ꯫ ꯑꯩꯈꯣꯏꯒꯤ ꯁꯤ ꯇꯧꯕ ꯀꯥꯟꯗ ꯚꯥꯔꯠ ꯁꯔꯀꯥꯔꯗ ꯍꯥꯏꯔꯒ ꯅꯕꯔꯠꯅ ꯁꯤꯗꯩꯁꯤꯗ ꯀꯔꯣꯔ 100 100 ꯄꯤꯌꯨ, ꯑꯗꯒꯤ ꯄ꯭ꯔꯥꯏꯚꯦꯠ ꯁꯦꯛꯇꯔꯒꯤ ꯑꯆꯧ ꯑꯆꯧꯕ ꯀꯣꯔꯄꯣꯔꯦꯠꯁꯤꯡꯁꯤꯗ ꯃꯣꯏꯒꯤ ꯍ꯭ꯌꯨꯖ ꯑꯃꯥꯎꯟ ꯑꯣꯐ CSR ꯐꯟꯅꯤ, ꯅꯪꯒꯤ ꯔꯤꯂꯥꯌꯟꯁꯀꯤ ꯂꯩꯔꯤꯕ, ꯇꯥꯇꯥꯒꯤ ꯂꯩꯔꯤꯕ, ꯁꯤꯗꯩꯁꯤꯗ ꯅꯣꯏꯅ ꯁꯤ ꯄꯥꯏ꯫ ꯑꯗꯨꯒ ꯃꯣꯏꯅ ꯇꯧꯕ ꯊꯕꯛꯅꯁꯨꯅꯦ, ꯌꯨꯝꯕꯨ ꯁꯥꯔꯦ, ꯑꯃꯕꯨ ꯇꯧꯔꯦ, ꯃꯁꯛ ꯃꯆꯨ ꯇꯥꯕꯗꯨꯗꯤ ꯁꯔꯀꯥꯔꯅ ꯇꯧꯕꯗꯩꯗꯤ 10 ꯇꯥꯏꯝꯁ ꯍꯦꯟꯒꯅꯦꯕ꯫ ꯑꯗꯨꯅ ꯁꯦꯟꯒꯤꯗꯤ ꯈꯤꯇꯪ ꯏꯅꯤꯁꯤꯌꯦꯇꯤꯞ ꯂꯧꯕ ꯃꯇꯝꯗ ꯁꯦꯟꯗꯤ ꯋꯥꯠꯐꯝ ꯊꯣꯛꯇꯦ꯫ ꯀꯩꯅꯣꯗ ꯃꯁꯤ it's ꯑꯦ ꯇ꯭ꯔꯦꯖꯦꯗꯤ, ꯑꯗ ꯅꯦꯁꯅꯦꯜꯒꯤ ꯀꯣꯟꯁꯤꯌꯦꯟꯁꯇ ꯆꯪꯉꯕ ꯇ꯭ꯔꯦꯖꯦꯗꯤꯅꯦꯕ꯫ ꯃꯌꯥꯝꯅ ꯃꯣꯏꯅꯁꯨ ꯁꯨꯝ ꯅꯤꯡꯁꯤꯡꯗꯕ ꯋꯥꯅꯤ, CAA ꯄꯨꯊꯣꯛ ꯃꯇꯝꯗ ꯏꯟꯗꯤꯌꯥꯒꯤꯗ ꯂꯩꯔꯤꯕ ꯂꯤꯗꯔꯁ ꯈꯪꯗꯦ, ꯑꯗꯒꯤ ꯃꯦꯒꯅꯦꯠꯁꯤꯡꯁꯤ ꯑꯗꯨꯝ ꯐꯤꯜ ꯇꯧꯕ ꯉꯥꯛꯇꯅꯦꯕ꯫ ꯑꯗꯨꯅ ꯁꯦꯟꯒꯤꯗꯤ ꯋꯥꯠꯐꯝ ꯊꯣꯛꯇꯦ, provided our government is slightly more proactive. ꯑꯗ ꯑꯩꯅ ꯂꯣꯏꯁꯤꯜꯂꯛꯄꯗ ꯍꯥꯏꯖꯅꯤꯡꯕꯁꯤ, IDP ꯔꯤꯁꯦꯇꯜ ꯇꯧꯕꯁꯤ, ꯀꯝꯄ꯭ꯂꯤꯠ ꯔꯤꯁꯦꯇꯜ ꯇꯧꯕꯗ it's going to take time. ꯑꯗꯨꯅ ꯑꯩꯈꯣꯏꯅ ꯇꯥꯏꯝꯂꯥꯏꯟ ꯑꯃ ꯄꯤꯔꯒ ꯍꯌꯦꯡ ꯍꯟꯖꯟꯒꯅꯤ, ꯇꯥꯔꯤꯛ 20ꯗ ꯍꯟꯖꯟꯒꯅꯤ, 30ꯗ ꯍꯟꯖꯟꯒꯅꯤ ꯍꯥꯏꯕꯁꯤꯗꯤ ꯄ꯭ꯔꯦꯒꯃꯦꯇꯤꯛ ꯑꯣꯏꯗꯦ꯫ It will be highly unrealistic. ꯑꯟꯔꯤꯌꯦꯂꯤꯁꯇꯤꯛ ꯑꯣꯏꯕ ꯇꯥꯔꯒꯦꯠ ꯊꯝꯃꯨꯔꯀꯥꯟꯗꯗꯤ ꯑꯩꯈꯣꯏ ꯐ꯭ꯔꯁꯇ꯭ꯔꯦꯁꯟ ꯑꯦꯟ ꯗꯤꯁꯁꯦꯇꯤꯁꯐꯦꯛꯁꯟ ꯂꯥꯛꯀꯅꯤ, ꯚꯥꯏꯂꯦꯟ ꯑꯣꯏꯔꯛꯀꯅꯤ ꯑꯅ ꯍꯥꯏꯖꯔꯒ ꯑꯩ ꯁ꯭ꯋꯥꯏꯗ ꯁꯨꯝ ꯇꯦꯟꯁꯤꯟꯖꯒꯦ꯫ ꯃꯌꯥꯝꯕꯨ ꯑꯃꯨꯛꯀ ꯍꯟꯅ ꯈꯨꯔꯨꯝꯖꯔꯤ꯫ Thank you. ꯊꯥꯒꯠꯆꯔꯤ꯫ ꯑꯩꯈꯣꯏ ꯌꯥꯝ ꯐꯖꯕ ꯋꯥꯐꯝ ꯊꯝꯕꯤꯔꯝꯕꯒꯤꯗꯃꯛꯇ ꯑꯩꯈꯣꯏ ꯊꯥꯡꯉꯩ ꯑꯅꯤꯃꯛ ꯑꯩꯈꯣꯏꯒꯤ ꯀꯔꯤ ꯍꯥꯏꯅꯤ, ꯑꯩꯈꯣꯏ ꯄ꯭ꯔꯣꯐꯦꯁꯔ ꯄꯤꯔꯣꯔꯟꯖꯟ ꯑꯃꯁꯨꯡ ꯗꯥꯛꯇꯔ R.K. ꯅꯤꯃꯥꯏ ꯑꯅꯤꯅ IDPꯁꯤꯡꯒꯤ ꯏꯀꯅꯣꯃꯤꯛ ꯔꯤꯚꯥꯏꯕꯜ ꯑꯃꯁꯨꯡ ꯁꯦꯇꯜꯃꯦꯟ ꯇꯧꯕꯒꯤ ꯃꯇꯥꯡꯗ ꯌꯥꯝ ꯐꯖꯕ ꯒ꯭ꯔꯥꯎꯟ ꯔꯤꯌꯦꯂꯤꯇꯤꯒ ꯁꯝꯅꯅ ꯇꯧꯔꯀꯥꯟꯗꯇ ꯄꯥꯡꯊꯣꯛꯄ ꯌꯥꯒꯅꯤ꯫ ꯑꯩꯈꯣꯏꯅ ꯇꯣꯞ ꯇꯨ ꯗꯥꯎꯟ, ꯃꯇꯣꯟꯗꯒꯤ ꯑꯩꯈꯣꯏꯒꯤ IDPꯁꯤꯡ ꯏꯟꯚꯣꯜꯕ ꯇꯧꯗꯅ ꯊꯕꯛ ꯇꯧꯕꯅ ꯍꯧꯖꯤꯛ ꯂꯩꯔꯤꯕ ꯁꯔꯀꯥꯔꯁꯤꯒꯤ ꯅꯠꯇ꯭ꯔꯒ ꯑꯦꯅꯤ ꯄ꯭ꯂꯥꯅꯤꯡ ꯑꯃ ꯇꯧꯕ ꯃꯇꯝꯗ ꯂꯩꯕ ꯑꯁꯣꯏꯕꯗꯨ ꯌꯥꯝ ꯐꯖꯅ ꯄꯨꯊꯣꯛꯑꯒ ꯉꯥꯡꯕꯤꯔꯝꯃꯦ꯫ ꯊꯥꯒꯠꯆꯔꯤ꯫ ꯑꯇꯩ ꯅꯤꯡꯁꯤꯡꯖꯅꯤꯡꯕ ꯑꯃꯈꯛꯅ ꯑꯩꯈꯣꯏ ꯌꯦꯡꯁꯤꯟꯕꯤꯔꯤꯕ ꯄꯨꯝꯅꯃꯛꯀꯤ ꯃꯥꯡꯗ ꯃꯣꯗꯔꯦꯇꯔ ꯑꯃ ꯑꯣꯏꯅ ꯑꯩ ꯏꯀꯥꯏ ꯈꯨꯝꯅꯕꯒ ꯂꯣꯏꯅꯅ ꯅꯣꯂꯨꯛꯅ ꯍꯪꯒꯠꯆꯔꯤ꯫ ꯌꯥꯔꯒꯗꯤ ꯃꯣꯕꯥꯏꯜꯁꯤꯡꯁꯤ ꯑꯃꯨꯛꯇ ꯑꯩꯈꯣꯏ ꯈꯤꯡꯍꯟꯗꯅꯕ, ꯀꯔꯤ ꯍꯥꯏꯅꯤ, ꯁꯥꯏꯂꯦꯟ ꯃꯣꯠꯇ ꯑꯃꯨꯛꯇ ꯊꯝꯕꯤꯌꯨ꯫ ꯅꯠꯇ꯭ꯔꯒꯗꯤ ꯋꯥ ꯉꯥꯡꯉꯤꯉꯩꯗꯁꯨ ꯃꯣꯕꯥꯏꯜꯁꯦ ꯄꯪꯈꯤꯡꯗ ꯈꯤꯡꯕ, ꯍꯧꯕꯁꯨ ꯌꯥꯝꯅ, ꯚꯣꯂꯨꯝꯁꯨ ꯌꯥꯝ ꯍꯧ ꯍꯧꯅ ꯊꯝꯅꯕ ꯃꯥꯜꯂꯦ꯫ ꯑꯗꯣ ꯂꯥꯛꯑꯒꯁꯨ ꯑꯗꯨꯝ ꯇꯞꯅ ꯋꯥꯔꯤ ꯋꯥꯇꯥꯏ ꯁꯥꯕꯤꯌꯨ, ꯏꯃꯔꯖꯦꯟꯁꯤ ꯂꯩꯔꯝꯒꯅꯤ, ꯑꯗꯣ ꯁꯥꯏꯂꯦꯟ ꯃꯣꯠꯇ ꯊꯝꯃꯒ ꯋꯥꯔꯤ ꯁꯥꯗꯕ ꯌꯥꯔꯒꯁꯨ ꯑꯗꯨꯝ ꯁꯥꯕꯤꯌꯨ꯫ ꯑꯗꯨ ꯅꯠꯇꯅ ꯑꯃ ꯈꯤꯡꯗ꯭ꯔꯤꯉꯩꯗ ꯑꯃꯃꯨꯛ ꯈꯤꯡꯖꯤꯟꯕ ꯁꯨꯝ ꯇꯧꯕꯁꯤꯅꯗꯤ ꯃꯌꯥꯝ ꯇꯥꯕꯗ ꯈꯟꯅ ꯅꯩꯅꯕꯁꯤꯗ ꯈꯤꯇꯪ ꯁꯨꯝ ꯗꯤꯁꯇꯔꯕ ꯇꯧꯕꯗꯧꯅ ꯑꯩ ꯂꯧꯖꯩ꯫ ꯋꯥꯔꯧꯕꯤꯕꯗꯤ ꯌꯥꯗꯦ꯫ ꯁꯤꯃꯇꯪ ꯑꯩ ꯅꯣꯜꯂꯨꯛꯅ ꯂꯦꯡꯁꯤꯟꯕꯤꯔꯤꯕ ꯄꯨꯝꯅꯃꯛꯀꯤ ꯃꯐꯝꯗ ꯍꯪꯒꯠꯆꯒꯦ꯫ ꯑꯗꯨꯒ ꯑꯔꯣꯏꯕ ꯑꯣꯏꯅ ꯑꯩꯈꯣꯏꯒꯤ ꯔꯤꯁꯣꯔꯁ ꯄꯔꯁꯟꯁꯤꯡꯒꯤ ꯃꯔꯛꯇꯒꯤ ꯏꯀꯥꯏ ꯈꯨꯝꯅꯖꯔꯤꯕ ꯑꯩꯈꯣꯏꯒꯤ ꯁ꯭ꯔꯤ ꯋꯥꯏ ꯔꯨꯄꯆꯟꯗ꯭ꯔ, ꯑꯩꯈꯣꯏ ꯉꯥꯡꯕꯤꯒꯗꯕ ꯇꯣꯄꯤꯛꯅ ꯑꯥꯏꯗꯤꯌꯥ ꯑꯣꯐ ꯃꯅꯤꯄꯨꯔꯗ ꯉꯥꯡꯕꯤꯅꯕ ꯅꯤꯡꯁꯤꯡꯖꯔꯤ꯫ ꯊꯥꯒꯠꯆꯔꯤ ꯑꯣꯖꯥ ꯅꯕꯀꯨꯃꯥꯔ, ꯂꯣꯏꯅꯅ ꯇꯤꯟꯕꯤꯔꯤꯕ ꯄꯨꯝꯅꯃꯛ ꯈꯨꯔꯨꯝꯖꯔꯤ꯫ ꯃꯇꯝ ꯀꯛꯄꯅꯤꯅ ꯑꯩꯈꯣꯏ ꯑꯣꯖꯥꯅ ꯃꯤꯅꯤꯠ 5 ꯋꯥꯠꯂꯤꯉꯩꯗꯣ ꯑꯗꯥꯏꯗ ꯋꯥꯔꯅꯤꯡ ꯑꯝꯇꯪ ꯄꯤꯕꯤꯔꯛꯑꯣ꯫ ꯄꯨꯡꯈꯥꯏ ꯃꯅꯨꯡꯗ ꯑꯗꯨꯝ ꯂꯣꯏꯁꯤꯟꯖꯒꯦ꯫ ꯑꯗꯣ ꯑꯣꯖꯥꯅ ꯋꯥꯔꯅꯤꯡ ꯍꯦꯛ ꯄꯤꯔꯛꯄ ꯃꯇꯨꯡꯗ ꯄꯨꯡꯈꯥꯏꯃꯨꯛꯅꯤꯀꯣ ꯑꯩꯅ ꯂꯧꯗꯣꯏꯁꯦ꯫ ꯑꯣꯖꯥ ꯖꯣꯏꯀꯨꯃꯥꯔ, ꯑꯣꯖꯥ ꯄ꯭ꯔꯤꯌꯣꯔꯟꯖꯟ, ꯌꯥꯝꯕꯨꯡ ꯅꯤꯃꯥꯏ, ꯐꯖꯅ ꯑꯩꯈꯣꯏꯒꯤ ꯑꯥꯏꯗꯤꯌꯥ ꯑꯣꯐ ꯃꯅꯤꯄꯨꯔ ꯑꯃꯁꯨꯡ IDPꯒꯤ ꯏꯀꯣꯅꯣꯃꯤꯒꯤ ꯃꯇꯥꯡꯗ ꯐꯖꯅ ꯊꯝꯕꯤꯈ꯭ꯔꯦ꯫ ꯑꯩꯉꯣꯟꯗ ꯍꯧꯖꯤꯛ ꯄꯤꯕꯤꯔꯤꯕ ꯇꯣꯄꯤꯛꯁꯤꯁꯨ ꯑꯥꯏꯗꯤꯌꯥ ꯑꯣꯐ ꯃꯅꯤꯄꯨꯔꯅꯤ꯫ ꯑꯥꯏꯗꯤꯌꯥ ꯑꯣꯐ ꯃꯅꯤꯄꯨꯔꯁꯤ ꯑꯩꯈꯣꯏꯒꯤ 3rd ꯃꯦꯒꯤ ꯄꯣꯠꯁꯤꯒꯤ ꯅꯠꯇꯕꯗꯒꯤ ꯃꯃꯥꯡꯗꯒꯤ ꯍꯧꯅ ꯑꯩꯈꯣꯏꯗ ꯑꯗꯨꯝ ꯆꯦꯂꯦꯟꯖ ꯑꯃꯗꯤ ꯂꯥꯛꯈ꯭ꯔꯕꯅꯤ꯫ ꯂꯣꯏꯅꯅ ꯑꯩꯈꯣꯏ ꯃꯤꯗꯤꯌꯥꯗ ꯂꯩꯕ ꯑꯩꯈꯣꯏ ꯃꯁꯤꯒꯤ ꯈꯟꯅ ꯅꯩꯅꯕꯁꯤ ꯇꯥꯡꯀꯛ ꯀꯌꯥꯗ ꯄꯥꯡꯊꯣꯛꯑꯒ ꯑꯥꯏꯗꯤꯌꯥ ꯑꯣꯐ ꯃꯅꯤꯄꯨꯔꯁꯦ ꯄꯨꯟꯅ ꯎꯅꯃꯤꯟꯅꯅꯕ ꯃꯌꯥꯝ ꯁꯤꯟꯖꯈ꯭ꯔꯦ꯫ ꯑꯗꯨꯕꯨ 3rd ꯃꯦꯁꯤꯅ ꯇꯥꯛꯄꯗꯤ ꯑꯩꯈꯣꯏꯅ ꯍꯣꯠꯅꯈꯤꯕ ꯃꯌꯥꯝꯗꯨꯒꯤ ꯁꯛꯁꯦꯁ ꯏꯑꯣꯏ ꯑꯣꯏꯗꯦ ꯍꯥꯏꯅ ꯂꯧꯖꯩ꯫ ꯑꯩꯈꯣꯏ ꯃꯤꯑꯣꯏꯕꯅ ꯇꯝꯕ ꯌꯥꯕꯁꯦ ꯑꯅꯤꯅꯤ꯫ ꯃꯤ ꯑꯇꯣꯞꯄꯅ ꯆꯠꯂꯤꯕ ꯂꯝꯕꯤꯗꯨꯗ ꯀꯔꯝꯕ ꯃꯈꯜꯒꯤ ꯑꯋꯥꯕ ꯊꯦꯡꯅꯒꯦ ꯍꯥꯏꯕꯗꯨ ꯑꯩꯅ ꯌꯦꯡꯉꯒ ꯇꯝꯕ ꯑꯃ, ꯁꯤꯅ ꯑꯁꯤꯡꯕ ꯃꯤꯒꯤ ꯈꯨꯠꯂꯩ꯫ ꯅꯠꯇꯕꯤꯗ ꯑꯩ ꯈꯨꯗꯤ ꯊꯤꯗ꯭ꯔꯤ ꯐꯥꯎꯕ ꯇꯝꯃꯣꯏꯅ ꯈꯨꯗꯤ ꯊꯤꯔꯀꯥꯟꯗ ꯑꯩꯈꯣꯏ ꯇꯝꯕ ꯑꯃ꯫ ꯑꯗꯣ ꯑꯩꯈꯣꯏ ꯍꯧꯖꯤꯛ ꯇꯧꯗꯣꯏꯁꯦ ꯈꯨꯗꯤ ꯊꯤꯔꯀꯥꯟꯗ ꯇꯝꯃꯤꯟꯅꯕꯒꯤ ꯄꯣꯠ ꯑꯃꯨꯛ ꯂꯥꯛꯇꯣꯏꯅꯦ꯫ ꯑꯗꯨꯅ ꯍꯧꯖꯤꯛ ꯑꯩꯈꯣꯏ ꯈꯨꯗꯤ ꯊꯤꯔꯦ, ꯋꯥꯃꯤꯟꯅꯔꯦ, ꯅꯥꯎ ꯋꯥꯠ? ꯑꯩꯈꯣꯏ ꯇꯝꯃꯤꯟꯅꯕ ꯑꯃꯗꯤ ꯆꯪꯉꯤ꯫ ꯑꯗꯣ ꯁꯤ ꯇꯝꯃꯤꯟꯅꯕ ꯍꯧꯕꯁꯤꯗ ꯁꯨꯝ ꯑꯩꯈꯣꯏ ꯉꯁꯥꯏꯗꯒꯤ ꯂꯤꯅꯔꯤꯁꯤ ꯋꯥꯔꯤꯅꯤ꯫ ꯋꯥꯔꯤ ꯑꯁꯤꯒꯤ ꯃꯅꯨꯡꯗ ꯑꯟꯗꯔꯁꯇꯦꯟ ꯇꯧꯃꯤꯟꯅꯔꯀꯥꯟꯗ, ꯑꯣ ꯍꯥꯏꯕ ꯚꯥꯞ ꯇꯥꯃꯤꯟꯅꯔꯀꯥꯟꯗꯗ ꯑꯩꯈꯣꯏ ꯂꯦꯡ ꯂꯦꯡ ꯆꯠꯃꯤꯟꯅꯕ ꯌꯥꯒꯗꯣꯔꯤꯕꯅꯤ꯫ ꯑꯗꯨꯒꯤ ꯋꯥꯔꯤꯁꯤꯒꯤ ꯀꯃꯟ ꯑꯦꯔꯤꯌꯥ ꯑꯃ ꯑꯩꯈꯣꯏ ꯊꯤꯕ ꯐꯪꯗ꯭ꯔꯒꯗꯤ ꯑꯗꯨꯝ ꯃꯈꯥ ꯇꯥꯅ ꯆꯠꯊꯈꯤꯗꯣꯔꯤꯕꯅꯤ꯫ ꯑꯗꯨꯅ ꯑꯩꯒꯤ ꯇꯨꯡꯗ ꯉꯥꯡꯕꯤꯒꯗꯧꯕꯁꯤ ꯑꯀ꯭ꯔꯣꯁ ꯙꯔꯃ, ꯑꯀ꯭ꯔꯣꯁ ꯀꯝꯃꯨꯅꯤꯇꯤ ꯃꯌꯥꯝ ꯌꯥꯎꯕꯤꯔꯦ, ꯑꯩꯈꯣꯏ ꯁꯥꯃꯨ ꯍꯣꯏ ꯐꯝ ꯂꯩꯔꯦ꯫ ꯁꯤꯒꯤ ꯑꯦꯖꯦꯟꯗꯥ ꯑꯃ ꯑꯣꯏꯅ ꯑꯩꯅ ꯁꯦꯠ ꯇꯧꯖꯔꯝꯕ ꯑꯣꯏꯅ ꯑꯩꯈꯣꯏ ꯉꯁꯤ ꯇꯥꯔꯤꯕ ꯁꯤ ꯀꯔꯤꯅꯣ ꯍꯥꯏꯁꯤ ꯍꯥꯏꯐꯦꯠ ꯅꯩꯅꯖꯒꯦ꯫ ꯃꯥꯎ ꯆꯠꯀꯗꯧꯕ ꯃꯤ ꯈꯔ, ꯆꯨꯔꯆꯥꯟꯄꯨꯔ ꯆꯠꯀꯗꯧꯕ ꯃꯤ ꯈꯔ, ꯃꯣꯔꯦ ꯆꯠꯀꯗꯧꯕ ꯃꯤ ꯈꯔ, ꯖꯤꯔꯤ ꯆꯠꯀꯗꯧꯕ ꯃꯤ ꯈꯔ, ꯄꯨꯝꯂꯞꯁꯤ ꯑꯩꯈꯣꯏꯒꯤ ISBT bus ꯁ꯭ꯇꯦꯟꯁꯤꯗ ꯕꯁ ꯑꯃꯈꯛꯇ ꯇꯣꯡꯉꯒ ꯊꯣꯛꯃꯤꯟꯅꯔꯛꯑꯕ, ꯑꯗꯨꯗꯤ ꯑꯁꯤꯒꯤ ꯈꯣꯡꯅꯥꯡ ꯑꯅꯤ ꯀꯥꯔꯛ ꯃꯄꯥ ꯌꯧꯕꯁꯤꯗꯒꯤ ꯈꯠꯅꯕ ꯍꯧꯔꯛꯑꯅꯦꯕ꯫ ꯗ꯭ꯔꯥꯏꯚꯔꯗꯨꯗ, "ꯀꯗꯥꯏꯗꯅꯣꯅꯦ ꯅꯪ ꯑꯩ ꯄꯨꯔꯤꯁꯤꯕꯣꯅ? ꯑꯩꯗꯤ ꯃꯥꯎ ꯆꯠꯀꯦꯅ ꯊꯣꯔꯛꯄꯅꯦ, ꯅꯪꯅ ꯁꯣꯝ ꯅꯥꯀꯟꯗ ꯃꯈꯥ ꯊꯧꯊꯔꯒ ꯆꯨꯔꯆꯥꯟꯄꯨꯔꯔꯣꯝ ꯊꯧꯔꯤꯁꯤꯅ ꯀꯔꯤꯒꯤꯅ?" ꯆꯨꯔꯆꯥꯟꯄꯨꯔ ꯀꯥꯡꯕꯨꯗꯨꯅ, "ꯑꯦ, ꯃꯥ ꯊꯧꯔꯤꯁꯤ ꯆꯨꯝꯃꯤꯅꯦ" ꯍꯥꯏꯗꯣꯏꯅꯦ꯫ ꯑꯗꯒꯤ ꯆꯨꯔꯆꯥꯟꯄꯨꯔꯔꯣꯝꯗ ꯂꯩꯈꯤꯕꯗꯒꯤ ꯖꯤꯔꯤ ꯀꯥꯡꯕꯨꯗꯨꯅ, "ꯑꯩꯗꯤ ꯖꯤꯔꯤ ꯆꯠꯀꯦꯅ ꯊꯣꯔꯛꯄꯅꯦꯗꯅ"꯫ ꯑꯗꯨꯅ ꯑꯩꯈꯣꯏꯁꯤ ꯑꯥꯏꯗꯤꯌꯥ ꯑꯣꯐ ꯃꯅꯤꯄꯨꯔꯁꯤ ꯑꯩꯈꯣꯏꯅ ꯁꯨꯝ ꯌꯦꯡꯕꯗ ꯇꯣꯉꯥꯟ ꯇꯣꯉꯥꯟꯕ ꯕꯁꯇ ꯀꯥꯔꯛꯏꯕ ꯀꯥꯡꯕꯨꯅ ꯕꯁꯀꯤ ꯇꯤꯀꯦꯠ ꯂꯧꯕꯗ ꯀꯗꯥꯏ ꯆꯠꯀꯗꯣꯏꯅꯣ, ꯕꯁꯁꯤ ꯀꯗꯥꯏ ꯆꯠꯀꯗꯣꯏꯅꯣ ꯍꯥꯏꯕꯁꯤ ꯈꯪꯗꯤ ꯈꯪꯗꯕ, ꯑꯩꯅ ꯆꯠꯀꯗꯧꯕ ꯈꯛꯇꯪꯗꯪ ꯈꯪꯉꯒ ꯕꯁꯁꯤꯗ ꯀꯥꯔꯛꯄꯗꯧꯅ ꯑꯩꯈꯣꯏꯁꯤ ꯃꯅꯤꯄꯨꯔꯒꯤ ꯑꯥꯏꯗꯤꯌꯥꯁꯤꯗ ꯂꯣꯏꯅꯃꯛ ꯆꯣꯡꯁꯤꯜꯂꯒ ꯐꯝꯃꯤꯟꯅꯕꯗꯧꯅ ꯇꯧꯔꯦ꯫ ꯁꯤꯅꯗꯤ ꯈꯣꯡꯅꯥꯡ ꯑꯅꯤ ꯀꯥꯔꯛ ꯌꯧꯔꯛꯄꯗ ꯑꯗꯨꯝ ꯈꯠꯅꯕ ꯍꯧꯔꯛꯄ ꯇꯥꯕ꯫ ꯑꯗꯨꯅ ꯁꯤꯒꯤ ꯑꯥꯏꯗꯤꯌꯥꯁꯤ ꯑꯩꯈꯣꯏ ꯆꯤꯞꯄꯤꯡ ꯃꯆꯦꯠ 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 ꯇꯧꯔꯛꯄꯁꯦ ꯃꯇꯝ ꯁꯥꯡꯉꯦ꯫ ꯅꯥꯒꯥꯂꯦꯟꯗꯒꯤ ꯉꯁꯤ ꯀꯨꯀꯤꯂꯦꯟ ꯊꯣꯔꯛꯑꯕꯅꯦ꯫ ꯑꯗꯨꯃꯥꯏꯅ ꯇꯧꯗꯅ ꯃꯁꯤ ꯑꯩꯈꯣꯏ ꯄꯨꯟꯅ ꯑꯥꯏꯗꯤꯌꯥ ꯑꯣꯐ ꯃꯅꯤꯄꯨꯔꯁꯦ, ꯚꯤꯖꯟ ꯑꯃꯁꯦ ꯑꯩꯈꯣꯏ ꯌꯦꯡꯃꯤꯟꯅꯔꯒ ꯂꯥꯏ ꯑꯃꯒꯤ ꯐꯖꯕꯁꯦ ꯀꯔꯤꯅꯣ ꯍꯥꯏꯕꯁꯦ ꯄꯨꯟꯅ ꯑꯅꯤꯁꯦ ꯈꯤꯇꯪ ꯍꯟꯇꯣꯛꯑꯒ ꯂꯥꯏ ꯑꯆꯧꯕꯁꯤ ꯌꯦꯡꯃꯤꯟꯅꯕ ꯑꯃ ꯆꯪꯕ꯫ ꯅꯠꯇꯕꯤꯗ ꯅꯛꯁꯜꯂꯒ ꯑꯩꯅ ꯂꯥꯏꯁꯤ ꯃꯤꯠ ꯃꯌꯥꯗ ꯌꯦꯡꯀꯥꯟꯗ ꯃꯆꯨ ꯑꯃꯈꯛꯇꯪ ꯎꯕ, ꯑꯩ ꯃꯤꯠ ꯃꯄꯥ ꯇꯥꯕꯗꯣ, ꯑꯗꯨꯒ ꯂꯥꯏꯗꯨꯒꯤ ꯐꯖꯕꯗꯤ ꯈꯪꯉꯣꯏꯗꯕꯒꯤ ꯇꯥꯏꯞꯇ ꯑꯩꯈꯣꯏꯁꯤ ꯑꯩꯒꯤ ꯏꯟꯚꯥꯏꯔꯣꯟꯃꯦꯟ, ꯑꯩꯒꯤ ꯙꯔꯃ, ꯑꯩꯒꯤ ꯀꯝꯃꯨꯅꯤꯇꯤ, ꯑꯗꯨ ꯈꯛꯀꯤ ꯄꯤꯛꯆꯔꯁꯦ ꯌꯦꯡꯉꯒ ꯑꯥꯏꯗꯤꯌꯥ ꯑꯣꯐ ꯃꯅꯤꯄꯨꯔꯁꯦ ꯁꯥꯒꯠꯄꯗꯧꯅ ꯇꯧꯔꯦ꯫ ꯑꯗꯨꯅ ꯍꯧꯖꯤꯛꯇꯤ ꯑꯗꯨꯗꯒꯤ ꯂꯥꯟꯊꯣꯛꯑꯒ ꯃꯦꯞ ꯑꯣꯐ ꯃꯅꯤꯄꯨꯔ, ꯃꯅꯤꯄꯨꯔꯒꯤ ꯃꯦꯞꯁꯦ ꯑꯩꯈꯣꯏꯅ ꯃꯤꯠ ꯎꯏꯁꯜꯂꯒ ꯑꯉꯥꯡ ꯑꯃ ꯑꯣꯏꯅ ꯖꯤꯑꯣꯒ꯭ꯔꯥꯐꯤ ꯇꯝꯃꯛꯄ ꯃꯇꯝꯗ ꯈꯨꯕꯥꯛ ꯃꯥꯟꯕ ꯃꯦꯞꯁꯦ ꯎꯔꯝꯕꯗꯒꯤ ꯍꯧꯖꯤꯛꯇꯤ ꯃꯦꯞ ꯑꯣꯐ ꯃꯅꯤꯄꯨꯔ ꯑꯁꯤ ꯃꯤꯠ ꯎꯏꯁꯜꯂꯒ ꯑꯩꯈꯣꯏꯒꯤ ꯇꯣꯉꯥꯟ ꯇꯣꯉꯥꯟꯕ ꯃꯅꯤꯄꯨꯔꯗ ꯂꯩꯃꯤꯟꯅꯔꯤꯅꯦ ꯍꯥꯏ ꯀꯥꯡꯕꯨꯁꯤꯅ ꯌꯦꯡꯕ ꯃꯇꯝꯗ ꯇꯣꯉꯥꯟ ꯇꯣꯉꯥꯟꯅ ꯃꯦꯞ ꯐꯥꯎꯕ ꯎꯔꯛꯑꯕ ꯃꯇꯝꯅꯦꯕ꯫ ꯉꯁꯤ ꯉꯔꯥꯡ ꯊꯣꯛꯂꯛꯏꯕ ꯀꯨꯀꯤꯂꯦꯟꯁꯤꯗ ꯑꯩꯈꯣꯏꯅ ꯎꯔꯤꯕ ꯃꯅꯤꯄꯨꯔ ꯃꯦꯞꯇꯨꯒꯤ ꯃꯃꯤ ꯇꯥꯗꯦ꯫ ꯁꯤꯗꯒꯤ ꯈꯔ ꯍꯟꯀꯠꯂ ꯊꯣꯛꯈꯤꯕ ꯅꯥꯒꯥꯂꯦꯟꯒꯤ ꯃꯦꯞꯇ ꯃꯅꯤꯄꯨꯔ ꯍꯥꯏꯕꯗꯨꯒꯤ ꯃꯦꯞ ꯃꯃꯤ ꯇꯥꯗꯦ꯫ ꯋꯥꯈꯜꯂꯣꯟꯗꯒꯤ, ꯑꯥꯏꯗꯤꯌꯥ ꯑꯣꯐ ꯃꯅꯤꯄꯨꯔ ꯍꯥꯏꯕꯒꯤ ꯋꯥꯈꯜꯂꯣꯟ ꯇꯥꯗꯕꯒꯤ ꯃꯊꯛꯇ ꯉꯁꯤꯗꯤ ꯃꯅꯤꯄꯨꯔꯒꯤ ꯃꯦꯞ ꯍꯥꯏꯕꯁꯤꯐꯥꯎꯗ ꯑꯩꯈꯣꯏꯒꯤ ꯄꯨꯟꯅ ꯂꯩꯃꯤꯟꯅꯔꯤꯕꯁꯤꯡꯒꯤ ꯍꯧꯖꯤꯛ ꯅꯧꯅ ꯍꯧꯒꯠꯂꯛꯏꯕ ꯑꯉꯥꯡꯁꯤꯡꯁꯤꯒꯤ ꯃꯀꯣꯛꯇ ꯇꯥꯔꯤꯕ ꯃꯃꯤꯁꯤ ꯇꯣꯉꯥꯟ ꯇꯣꯉꯥꯟꯕ ꯃꯆꯨ꯫ ꯏꯟꯗꯤꯌꯥꯒꯤ ꯂꯦꯚꯦꯜꯗꯁꯨ ꯑꯗꯨꯝ ꯇꯧꯔꯤ꯫ ꯏꯟꯗꯤꯌꯥꯅ ꯉꯁꯤ ꯀꯥꯁꯃꯤꯔ ꯄꯨꯂꯞ ꯌꯥꯎꯔꯒ ꯃꯦꯞꯁꯤ ꯌꯦꯛꯏ, ꯑꯩꯈꯣꯏ ꯇꯝꯕꯤꯔꯤ꯫ ꯄꯥꯀꯤꯁꯇꯥꯟꯗ ꯆꯠꯈꯤꯕ ꯃꯇꯝꯗꯗꯤ ꯃꯗꯨꯒꯤ POK ꯌꯥꯎꯗꯅ ꯎꯗꯣꯏꯅꯤ꯫ ꯆꯥꯏꯅꯥꯗ ꯆꯠꯈꯤꯕ ꯃꯇꯝꯗ ꯑꯛꯁꯥꯏ ꯆꯤꯟꯒꯤ ꯑꯦꯔꯤꯌꯥꯗꯨ ꯌꯥꯎꯗꯅ ꯎꯗꯣꯏꯅꯤ꯫ ꯑꯗꯨꯅ ꯔꯤꯌꯦꯂꯤꯇꯤꯁꯦ ꯁꯤꯅꯦꯕ ꯉꯁꯤ ꯑꯩꯈꯣꯏ ꯂꯩꯃꯤꯟꯅꯔꯤꯁꯦ꯫ ꯑꯗꯨ ꯁꯤ ꯀꯗꯥꯏꯗꯒꯤ ꯊꯣꯔꯛꯏꯅꯣ? ꯀꯅꯥꯅ ꯇꯧꯍꯜꯂꯤꯅꯣ? ꯑꯗꯨꯒ ꯌꯥꯔꯨꯔꯤꯕ ꯑꯩꯈꯣꯏꯅ ꯀꯩꯗꯧꯕ ꯌꯥꯔꯨꯔꯤꯕꯅꯣ? ꯁꯤꯒꯤ ꯗꯤꯕꯤꯖꯟꯁꯤꯗ ꯀꯥꯟꯅꯕ ꯃꯤ ꯈꯔꯗꯤ ꯁꯣꯏꯅ ꯂꯩꯔꯝꯒꯅꯤ, ꯚꯦꯁꯇꯦꯗ ꯏꯟꯇꯔꯦꯁ ꯈꯔꯗꯤ ꯁꯣꯏ ꯂꯩꯔꯝꯒꯅꯤ꯫ ꯑꯗꯨꯕꯨ ꯁꯤꯒꯤ ꯗꯤꯕꯤꯖꯟꯁꯤ ꯑꯩꯈꯣꯏꯗ ꯂꯪꯁꯤꯜꯂꯛꯑꯀꯥꯟꯗ ꯑꯩꯈꯣꯏꯗ ꯀꯥꯡꯕꯨ ꯈꯔꯅ ꯑꯀꯤꯕꯗꯒꯤ, ꯑꯩꯒꯤ ꯙꯔꯃ ꯃꯨꯠꯈꯤꯗꯣꯔꯦꯅ ꯀꯤꯍꯟꯕꯗꯒꯤ, ꯀꯥꯡꯕꯨ ꯈꯔꯅ ꯑꯩꯒꯤ ꯁꯤꯒꯤ ꯃꯅꯨꯡꯁꯤꯗꯒꯤ ꯑꯩꯒꯤ ꯀꯥꯟꯅꯕ ꯑꯃ ꯂꯧꯍꯧꯕ ꯐꯪꯍꯧꯕ, ꯄꯥꯋꯔ ꯈꯪꯗꯦ ꯅꯠꯇ꯭ꯔꯒ ꯐꯥꯏꯅꯥꯟꯁꯤꯌꯦꯜ ꯀꯩꯅꯣ ꯈꯪꯗꯦ ꯍꯥꯏꯕ, ꯁꯤ ꯃꯌꯥꯝꯁꯤꯅ ꯆꯤꯡꯉꯛꯄ ꯂꯪꯁꯤꯡꯁꯤꯗ ꯑꯩꯈꯣꯏꯅ ꯄ꯭ꯔꯖꯥ ꯑꯩꯈꯣꯏꯅ ꯏꯄꯪ ꯄꯪꯗꯅ ꯉꯁꯤꯁꯦ ꯖꯒꯣꯏ ꯁꯥꯔꯒ ꯃꯅꯤꯄꯨꯔꯁꯦ ꯑꯋꯥꯕ ꯂꯝ ꯑꯃ ꯑꯣꯏꯔꯤꯑꯕ꯫ ꯑꯗꯨꯅ ꯃꯁꯤ ꯃꯌꯥꯝꯁꯤ ꯑꯩꯈꯣꯏ ꯀꯔꯤꯗꯒꯤꯅꯣ ꯍꯥꯏꯕ ꯇꯥꯔꯒꯗꯤ, ꯑꯥꯏꯗꯤꯌꯥ ꯑꯣꯐ ꯃꯅꯤꯄꯨꯔꯒꯤ ꯚꯤꯖꯟꯁꯤ ꯑꯩꯈꯣꯏ ꯀꯃꯟ ꯑꯣꯏꯔꯛꯄ ꯉꯝꯗꯕ꯫ ꯁꯤ ꯀꯃꯟ ꯑꯣꯏꯔꯛꯄ ꯉꯝꯗꯕꯁꯤ ꯀꯔꯤꯒꯤꯅꯣ ꯍꯥꯏꯕꯗ, ꯑꯩ ꯍꯥꯏꯕ ꯄꯣꯠꯁꯤꯗꯒꯤ ꯈꯤꯇꯪ ꯆꯥꯎꯊꯣꯛꯑꯒ ꯑꯩꯈꯣꯏ ꯍꯥꯏꯕꯁꯤ ꯑꯩꯈꯣꯏ ꯌꯧꯕ ꯉꯝꯗꯕ꯫ ꯑꯩ ꯑꯃꯁꯨꯡ ꯑꯩꯒꯤ ꯍꯥꯏꯕ ꯄꯣꯠꯁꯤꯗ ꯑꯩꯈꯣꯏꯁꯦ ꯀꯣꯟꯁꯦꯟꯇ꯭ꯔꯦꯠ ꯇꯧꯔꯒ, ꯑꯩꯈꯣꯏ ꯍꯥꯏꯕ ꯄꯣꯠꯁꯦ ꯑꯩꯈꯣꯏ ꯏꯟꯀꯝꯄꯥꯁ ꯇꯧꯕ ꯉꯝꯗꯕꯗꯒꯤ ꯑꯌꯥꯝꯕ ꯊꯣꯛꯄꯗꯧꯅ ꯇꯧꯋꯦꯕ꯫ ꯑꯗꯨꯅ ꯃꯈꯥ ꯇꯥꯔꯕ ꯁ꯭ꯄꯤꯀꯔ ꯃꯌꯥꯝꯅ ꯑꯩꯈꯣꯏ ꯑꯁꯦ ꯀꯃꯥꯏꯅ ꯇꯧꯗꯅ ꯃꯅꯤꯄꯨꯔ ꯑꯩꯈꯣꯏꯅ ꯎꯔꯤꯕ ꯀꯥꯏꯍꯟꯅꯤꯡꯗ꯭ꯔꯤꯕ ꯃꯅꯤꯄꯨꯔꯁꯤꯒꯤ ꯃꯦꯞꯁꯤ ꯑꯃꯁꯨꯡ ꯃꯦꯞꯁꯤꯒꯤ ꯃꯅꯨꯡꯗ ꯂꯩꯔꯤꯕ ꯃꯤꯁꯤꯡꯁꯤꯅ ꯑꯩꯈꯣꯏꯁꯤ ꯁꯤꯒꯨꯝꯕ ꯃꯤꯅꯤꯀꯣ ꯍꯥꯏꯕ ꯄꯣꯠꯁꯦ ꯃꯁꯤ ꯃꯃꯤ ꯇꯥꯍꯟꯕ ꯉꯝꯗ꯭ꯔꯒꯗꯤ ꯑꯩꯈꯣꯏ ꯃꯈꯥ ꯇꯥꯅ ꯆꯠꯊꯕꯗ ꯑꯗꯨꯝ ꯋꯥꯒꯗꯣꯔꯤꯅꯦꯕ꯫ ꯑꯗꯨꯕꯨ ꯀꯩꯗꯧꯕꯩ ꯑꯩꯈꯣꯏꯗꯤ ꯄꯨꯟꯗꯣꯔꯤꯕꯅꯣ? ꯃꯤ ꯑꯃ ꯑꯅꯤ ꯄꯨꯟꯕ ꯍꯥꯏꯕꯁꯦ ꯃꯥꯒꯤ ꯀꯃꯟ ꯑꯦꯖꯦꯟꯗꯥ, ꯀꯃꯟ ꯒꯣꯜ, ꯀꯃꯟ ꯚꯤꯖꯟ ꯑꯃ ꯂꯩꯇ꯭ꯔꯒꯗꯤ ꯄꯨꯜꯂꯨ ꯌꯥꯔꯣꯏ꯫ ꯑꯗꯨ ꯌꯥꯗ꯭ꯔꯕ ꯃꯇꯝꯗꯗꯤ ꯚꯦꯁꯇꯦꯗ ꯏꯟꯇꯔꯦꯁ ꯑꯣꯏꯕ, ꯋꯦꯗꯔ ꯗ꯭ꯔꯒ ꯂꯂꯣꯟꯕ ꯀꯥꯡꯕꯨꯅ ꯑꯣꯏꯒꯦꯔꯥ, ꯋꯦꯗꯔ ꯑꯩꯈꯣꯏꯒꯤ ꯔꯥꯖꯅꯤꯇꯤ ꯇꯧꯕ ꯀꯥꯡꯕꯨꯅ ꯃꯥꯒꯤ ꯄꯥꯋꯔ ꯐꯪꯅꯅꯕ ꯑꯣꯏꯒꯦꯔꯥ, ꯁꯤꯡꯆꯦꯞꯁꯤ ꯊꯥꯔꯒ ꯑꯩꯈꯣꯏꯁꯤ ꯃꯆꯦꯠ ꯃꯆꯦꯠ ꯇꯥꯍꯟꯕ ꯏꯔꯥꯏ ꯂꯥꯏꯌꯦꯕ꯫ ꯑꯗꯨꯅ ꯀꯃꯟ ꯚꯤꯖꯟꯁꯤ ꯑꯩꯈꯣꯏ ꯀꯔꯤꯗꯤ ꯑꯩꯈꯣꯏ ꯀꯃꯟ ꯚꯤꯖꯟ ꯑꯣꯏꯕ ꯌꯥꯏ ꯃꯅꯤꯄꯨꯔꯁꯦ? ꯑꯩꯈꯣꯏ ꯃꯩꯇꯩ ꯈꯛꯇꯒꯤ ꯃꯩꯇꯩꯅ ꯎꯕ ꯚꯤꯖꯟꯅ ꯃꯅꯤꯄꯨꯔ ꯁꯥꯕ ꯌꯥꯔꯣꯏ꯫ ꯄꯥꯉꯟ ꯈꯛꯇꯅ ꯄꯥꯉꯟꯒꯤ ꯑꯣꯏꯅ ꯈꯟꯖꯕ, ꯙꯔꯃꯒꯤꯗ ꯌꯨꯝꯐꯝ ꯑꯣꯏꯔꯒ ꯑꯗꯨ ꯈꯛꯇ ꯈꯟꯖꯕ, ꯑꯗꯨꯅ ꯃꯅꯤꯄꯨꯔ ꯑꯣꯏꯕ ꯌꯥꯔꯣꯏ꯫ ꯁꯤꯃꯤꯂꯔꯂꯤ, ꯅꯥꯒꯥ ꯑꯃꯁꯨꯡ ꯀꯨꯀꯤꯅꯁꯨ꯫ ꯑꯗꯣ ꯑꯩꯈꯣꯏ ꯃꯌꯥꯝꯁꯦ ꯄꯨꯟꯅ ꯑꯃꯨꯛꯇꯪ ꯑꯥꯏꯗꯤꯌꯥ ꯃꯅꯤꯄꯨꯔꯁꯦ ꯈꯪꯃꯤꯟꯅꯁꯤ ꯍꯥꯏꯕ ꯇꯥꯔꯒꯗꯤ, ꯑꯩꯈꯣꯏꯗ ꯀꯔꯤ ꯀꯥꯟꯅꯩ ꯑꯥꯏꯗꯤꯌꯥ ꯃꯅꯤꯄꯨꯔꯗꯨꯗ ꯄꯥꯔꯇꯤꯁꯤꯄꯦꯠ ꯇꯧꯔꯀꯥꯟꯗ? ꯑꯩꯒꯤꯗꯤ ꯀꯔꯤ? ꯑꯥꯏꯗꯤꯌꯥ ꯃꯅꯤꯄꯨꯔꯗ ꯆꯪꯈ꯭ꯔ ꯃꯇꯨꯡꯗ, ꯃꯗꯨꯗ ꯗꯣꯃꯤꯅꯦꯟꯠ ꯑꯣꯏꯕ ꯀꯝꯃꯨꯅꯤꯇꯤ ꯑꯃꯅ ꯑꯩꯕꯨ ꯅꯦꯠꯂ ꯅꯦꯠꯂꯒ ꯃꯤꯅꯥꯏꯗꯧꯅ ꯁꯤꯖꯤꯟꯅꯗꯣꯏ ꯑꯣꯏꯇꯥꯔꯒꯗꯤ, "Why should I participate in that idea of Manipur?" ꯍꯥꯏꯔꯛꯀꯗꯣꯏꯅꯤ꯫ ꯑꯃꯅꯕꯨ ꯑꯣꯏꯔꯣ, ꯑꯃꯅꯕꯨ ꯑꯣꯏꯔꯣ, ꯃꯩꯇꯩꯅ ꯈꯔ ꯆꯥꯎꯋꯦꯗꯅ ꯄꯨꯟꯁꯤꯟꯕ ꯑꯣꯏꯔꯣ, ꯆꯨꯔꯆꯥꯟꯄꯨꯔꯗ ꯂꯩ ꯃꯇꯝꯗ ꯆꯨꯔꯆꯥꯟꯄꯨꯔꯒꯤ ꯃꯤꯑꯣꯏ ꯃꯌꯥꯝꯗꯨꯅ ꯃꯗꯨꯗ ꯂꯩꯖꯔꯤꯕ ꯃꯩꯇꯩ ꯈꯔꯗꯨꯗ ꯅꯝꯊꯕꯕꯨ ꯑꯣꯏꯔꯣ, ꯑꯣꯔ ꯏꯝꯐꯥꯜꯗ ꯂꯩꯕ ꯃꯩꯇꯩꯅ ꯃꯦꯖꯣꯔꯤꯇꯤ ꯑꯣꯏꯕ ꯈꯨꯟ ꯑꯃꯗ ꯑꯗꯨꯅ ꯅꯝꯊꯕꯕꯨ ꯑꯣꯏꯔꯣ, ꯑꯃꯅ ꯑꯃꯕꯨ ꯅꯝꯊꯔꯒ ꯃꯍꯥꯛ ꯍꯤꯡꯒꯦ ꯍꯥꯏꯕꯒꯤ ꯋꯥꯈꯜꯂꯣꯟꯁꯦ ꯈꯜꯂꯤꯈꯩꯗꯤ ꯑꯩꯈꯣꯏꯁꯦ ꯆꯥꯎꯈꯠꯄ ꯉꯝꯃꯣꯏꯗꯣꯏꯅꯦ꯫ ꯑꯗꯨꯅ ꯑꯩꯅ ꯁꯨꯝ ꯃꯅꯤꯄꯨꯔꯗ ꯊꯣꯛꯏꯕ ꯄꯣꯠꯁꯤ, ꯑꯩꯗꯤ ꯑꯩꯈꯣꯏ ꯃꯌꯥꯝ ꯀꯨꯀꯤꯒ ꯃꯩꯇꯩꯒ ꯅꯨꯡꯁꯤꯅꯗꯕ ꯁꯤꯗꯒꯤ ꯊꯣꯛꯄꯗꯒꯤ ꯍꯦꯟꯅ ꯀꯨꯀꯤꯒ ꯃꯩꯇꯩꯒ ꯈꯠꯅꯍꯜꯂꯒ ꯑꯩꯈꯣꯏ ꯀꯩꯅꯣ ꯑꯃ ꯀꯥꯟꯅꯒꯦ ꯍꯥꯏꯗꯅ ꯈꯟꯕ ꯑꯃꯈꯛꯇꯨꯒꯤ ꯑꯦꯡꯒꯜꯗꯨꯅ ꯍꯦꯟꯅ ꯂꯨꯝꯃꯦꯅ ꯂꯧꯋꯦꯕ꯫ ꯑꯗꯨꯒꯤ ꯃꯃꯤ ꯃꯌꯥꯝꯗꯨ ꯃꯃꯥꯡꯗ ꯑꯣꯖꯥ ꯄ꯭ꯔꯤꯌꯣꯔꯟꯖꯟꯅ, ꯌꯥꯝꯕꯨꯡ ꯅꯤꯃꯥꯏꯅ ꯁꯔꯀꯥꯔꯁꯤꯒ ꯏꯟꯇꯔꯦꯛ ꯇꯧꯕ ꯃꯇꯝꯗ ꯁꯔꯀꯥꯔꯒꯤ ꯔꯦꯁꯄꯣꯟꯁ ꯄꯤꯔꯛꯄꯁꯤꯗꯒꯤ ꯈꯔ ꯑꯗꯨꯝ ꯁꯦꯡꯉꯛꯑꯦꯕ꯫ ꯀꯔꯤꯒꯤꯅꯣ? ꯁꯔꯀꯥꯔ ꯑꯃ ꯈꯨꯠꯂꯥꯏ ꯄꯥꯏꯕ, ꯂꯦꯖꯤꯇꯤꯃꯦꯠꯂꯤ ꯈꯨꯠꯂꯥꯏ ꯄꯥꯏꯕ ꯌꯥꯕ, ꯑꯇꯩ ꯄꯥꯏꯔꯤꯕ ꯃꯌꯥꯝꯁꯤꯅ ꯏꯂꯤꯖꯤꯇꯤꯃꯦꯠꯅꯤ꯫ ꯂꯦꯖꯤꯇꯤꯃꯦꯠꯂꯤ ꯈꯨꯠꯂꯥꯏ ꯄꯥꯏꯕ ꯌꯥꯕ ꯑꯃꯁꯨꯡ ꯂꯣ ꯏꯟꯐꯣꯔꯁ ꯇꯧꯒꯗꯧꯕ ꯒ꯭ꯔꯨꯞ ꯑꯃꯅ ꯁ꯭ꯇꯦꯛ ꯍꯣꯜꯗꯔ ꯃꯌꯥꯝ ꯌꯥꯎꯍꯟꯗꯕꯤ, ꯑꯗꯒꯤ ꯉꯁꯥꯏ ꯑꯉꯥꯡꯁꯤ ꯃꯌꯥꯝꯗꯣ ꯑꯗꯨ ꯊꯣꯛꯏꯕꯗꯨ ꯀꯔꯤꯒꯤꯅꯣ? Then purpose ꯑꯃꯗꯤ ꯁꯣꯏ ꯂꯩꯔꯝꯃꯅꯤ, ꯚꯦꯁꯇꯦꯗ ꯏꯟꯇꯔꯦꯁ ꯑꯃꯗꯤ ꯂꯩꯔꯝꯒꯅꯤ꯫ ꯍꯧꯈꯤꯕ ꯑꯦꯖꯦꯟꯗꯥ ꯑꯃ ꯂꯣꯏꯁꯤꯟꯗꯕꯒꯤ ꯄ꯭ꯔꯣꯕ꯭ꯂꯦꯝ ꯑꯃꯗꯤ ꯂꯩꯔꯝꯒꯅꯦꯕ꯫ ꯑꯗꯨꯅ ꯑꯩꯈꯣꯏꯒꯤ ꯔꯦꯖꯤꯁꯇꯦꯟꯁꯁꯦ, ꯑꯦꯖ ꯑ ꯄꯤꯄꯜ ꯑꯣꯏꯅ ꯑꯩꯈꯣꯏ ꯈꯪꯃꯤꯟꯅꯀꯥꯟꯗ ꯑꯩꯈꯣꯏꯒꯤ ꯔꯦꯖꯤꯁꯇꯦꯟꯁꯁꯦ ꯑꯒꯦꯟꯁ ꯍꯨꯝ? ꯑꯩꯒꯤ ꯔꯦꯖꯤꯁꯇꯦꯟꯁꯁꯦ, it should not be against the Kukis or the Nagas or the ꯀꯩꯅꯣ, ꯑꯩꯈꯣꯏꯒꯤ ꯃꯨꯁꯂꯤꯝꯁ ꯍꯥꯏꯒꯗ꯭ꯔꯥ, ꯃꯥ ꯃꯥꯒꯤ ꯗꯤꯐ꯭ꯔꯦꯟꯁꯦꯁꯇꯨꯗ ꯔꯦꯖꯤꯁꯇꯦꯟꯁ ꯅꯠꯇꯦ꯫ ꯕꯠ ꯑꯩꯈꯣꯏꯒꯤ ꯗꯤꯚꯤꯖꯟꯁꯤꯗ ꯀꯥꯟꯅꯕ ꯂꯧꯒꯦꯅ ꯈꯜꯂꯤꯕ, ꯗꯤꯚꯤꯖꯟꯁꯤꯗꯒꯤ ꯀꯔꯤꯒꯨꯝꯕ ꯑꯥꯎꯠꯀꯝ ꯑꯃꯈꯛ ꯄꯥꯝꯃꯤꯕ, ꯑꯥꯎꯠꯀꯝꯗꯨ ꯐꯪꯗ꯭ꯔꯤ ꯐꯥꯎꯕꯗꯤ ꯁꯤꯒꯤ ꯗꯤꯚꯤꯖꯟꯁꯤ ꯂꯩꯒꯗꯧꯕꯅꯤ ꯍꯥꯏꯗꯅ ꯆꯠꯊꯔꯛꯏꯕ ꯁꯤꯒꯤ ꯒ꯭ꯔꯥꯏꯟꯗꯤꯡ ꯀꯩꯅꯣꯁꯦ, ꯁꯤ ꯑꯩꯈꯣꯏ ꯄꯨꯟꯅ ꯊꯦꯡꯅꯃꯤꯟꯅꯕ ꯑꯃꯗꯤ ꯆꯪꯕ꯫ ꯑꯗꯣ ꯄꯨꯟꯕ ꯍꯥꯏꯕꯁꯤꯗ ꯀꯩꯗꯧꯕꯩ ꯄꯨꯟꯗꯣꯏꯅꯣ ꯑꯃꯨꯛ ꯂꯥꯛꯑꯦ꯫ ꯁ꯭ꯋꯥꯏꯁꯤꯗ ꯑꯩꯈꯣꯏ ꯌꯨꯝ, ꯑꯩꯈꯣꯏꯒꯤ ꯑꯦꯛꯖꯥꯝꯄꯜ ꯑꯃ ꯁꯨꯝ ꯄꯤꯔꯕꯗ, ꯁ꯭ꯇꯣꯔꯤꯁꯤꯅ ꯈꯔ ꯈꯔ ꯑꯩꯈꯣꯏꯗ, ꯂꯝ ꯌꯥꯝꯗꯤ ꯆꯥꯎꯅ ꯂꯩꯕ, ꯃꯆꯤꯟ ꯃꯅꯥꯎ ꯃꯉꯥ ꯂꯩꯕ, ꯊꯪꯅꯕ ꯏꯅꯥꯛ ꯈꯨꯟꯕ ꯑꯃꯅ ꯂꯝꯗꯨ ꯂꯩꯅꯤꯡꯉꯕ, ꯃꯆꯤꯟ ꯃꯅꯥꯎ ꯃꯉꯥꯗꯣ ꯄꯨꯜꯂꯤꯉꯩ ꯂꯝꯗꯨ ꯂꯩꯕ ꯌꯥꯔꯣꯏꯗꯣꯏꯅꯦꯕ꯫ ꯑꯗꯨꯅ ꯃꯆꯤꯟ ꯃꯅꯥꯎ ꯑꯃ ꯑꯅꯤ ꯁꯠꯇꯣꯛꯑꯒ, ꯅꯪꯒꯤ ꯁꯔꯨꯛꯇꯣ ꯅꯪ ꯅꯄꯥꯗ ꯄꯇꯥꯗꯣ ꯊꯨꯒꯥꯏꯍꯜꯂꯣꯍꯦ, ꯅꯪ ꯂꯨꯄꯥ ꯀꯔꯣꯔ ꯑꯗꯨ ꯄꯤꯔ ꯅꯪꯗꯨ ꯂꯩꯔꯒꯦ ꯍꯥꯏꯕ ꯅꯨꯃꯤꯠꯇꯒꯤꯗꯤ ꯃꯅꯨꯡꯗ ꯈꯠꯅꯕ ꯍꯧꯔꯛꯀꯗꯣꯏꯅꯦꯕ꯫ ꯑꯗꯨ ꯃꯆꯤꯟ ꯃꯅꯥꯎ ꯃꯉꯥꯗꯨ ꯈꯠꯅꯕꯗꯨ ꯐꯥꯖꯤꯟꯒꯦ ꯍꯥꯏꯇꯥꯔꯒꯗꯤ, ꯆꯥꯎꯔꯕ ꯂꯝꯗꯨꯗ ꯃꯆꯤꯟ ꯃꯅꯥꯎ ꯃꯉꯥꯒꯤ ꯑꯣꯏꯕ ꯗ꯭ꯔꯤꯝ ꯑꯃꯈꯛ, ꯄꯤꯛꯆꯔ ꯑꯃꯈꯛ ꯄꯤꯕ ꯉꯝ ꯇꯥꯔꯒꯗꯤ, ꯍꯦ, ꯑꯩꯈꯣꯏ ꯂꯝꯁꯤꯗꯤ ꯃꯌꯥꯝꯕ ꯑꯍꯟꯗꯨꯅ ꯀꯣꯟꯁꯤꯜꯂꯒ, ꯑꯩꯈꯣꯏ ꯃꯟꯁꯤꯗꯤ ꯅꯪꯅ ꯃꯆꯦꯠ ꯌꯣꯟꯊꯣꯛꯈꯤꯕꯗꯨ ꯅꯪ ꯂꯨꯄꯥ ꯀꯌꯥ ꯐꯪꯗꯣꯏꯅꯣ? ꯑꯗꯨ ꯐꯪꯗꯣꯏꯅꯤ꯫ ꯑꯩꯈꯣꯏ ꯃꯌꯥꯝꯁꯤ ꯄꯨꯜꯂꯒ ꯑꯩꯈꯣꯏ ꯁꯦ ꯌꯦꯡꯉꯨꯀꯣ, ꯁꯤ ꯂꯥꯛꯑꯕꯅꯦ, ꯁꯤ ꯍꯣꯁꯄꯤꯇꯥꯜ ꯑꯃ ꯇꯧ ꯇꯥꯔꯒꯗꯤ ꯅꯪꯒꯤ ꯂꯨꯄꯥ ꯑꯁꯨꯛ ꯐꯪꯗꯣꯏꯅꯤ ꯀꯥꯏꯅ ꯀꯃꯟ ꯗ꯭ꯔꯤꯝ ꯑꯃ ꯄꯤꯕ ꯉꯝ ꯇꯥꯔꯒꯗꯤ ꯏꯪꯈꯣꯜꯗꯨ ꯀꯥꯏꯔꯣꯏꯕ꯫ ꯑꯗꯨꯒꯤ common dream, where every one of us have equity, justice, ꯃꯗꯨꯒꯤ ꯁ꯭ꯇꯦꯛꯍꯣꯜꯗꯔ ꯂꯣꯏ ꯑꯣꯏꯔꯕ, ꯑꯗꯨꯒꯗꯤ ꯀꯨꯀꯤꯁꯨ ꯍꯤꯡꯃꯤꯟꯅꯁꯤ ꯌꯥꯅꯤ, ꯅꯥꯒꯥꯁꯨ ꯍꯤꯡꯃꯤꯟꯅꯁꯤ ꯌꯥꯅꯤ, ꯃꯩꯇꯩꯁꯨ ꯌꯥꯅꯤ, ꯄꯥꯉꯟꯁꯨ ꯌꯥꯅꯤ꯫ ꯑꯗꯨꯒꯤ ꯀꯃꯟ ꯚꯤꯖꯟꯗꯨ ꯑꯩꯈꯣꯏ ꯁꯥꯒꯠꯄ ꯑꯃ ꯆꯪꯉꯦꯕ꯫ ꯁꯤ ꯀꯃꯟ ꯚꯤꯖꯟ ꯁꯥꯒꯠꯄꯁꯤꯗ ꯑꯩꯈꯣꯏꯅ, ꯑꯩ ꯉꯁꯥꯏ ꯍꯥꯏꯕꯗꯣ, ꯃꯤꯉꯣꯟꯗꯩ ꯇꯝꯁꯤ ꯍꯥꯏꯕꯗꯣ, ꯃꯤꯉꯣꯟꯗꯩ ꯇꯝ ꯇꯥꯏꯗꯅ꯫ ꯄ꯭ꯔꯤꯊꯤꯕꯤ ꯌꯥꯝ ꯆꯥꯎꯏ꯫ ꯄ꯭ꯔꯤꯊꯤꯕꯤꯗ ꯇꯣꯉꯥꯟ ꯇꯣꯉꯥꯟꯕ ꯃꯈꯜ, ꯑꯩꯈꯣꯏꯗꯧꯅ ꯁꯨꯃꯥꯏꯅ ꯀꯝꯐꯣꯏꯗꯧꯅ ꯃꯤ ꯃꯈꯜ ꯃꯈꯜꯅ ꯁꯥꯕ ꯂꯩꯕꯥꯛ ꯃꯌꯥꯝ ꯑꯃ ꯂꯩ, ꯐꯖꯅ ꯆꯥꯎꯈꯠꯅ ꯂꯩꯕ ꯌꯥꯏ꯫ ꯃꯣꯏꯗꯤ ꯀꯃꯥꯏꯅ ꯇꯧꯔꯤ? ꯉꯁꯥꯏ ꯍꯥꯏꯕꯗꯣ, ꯃꯤꯉꯣꯟꯗꯒꯤ ꯇꯝꯕ ꯑꯐꯕ ꯄꯣꯠꯇꯨꯗꯤ ꯑꯗꯨꯝ ꯑꯩꯈꯣꯏꯁꯨ ꯇꯝꯁꯤ꯫ ꯑꯗꯨꯅ ꯑꯩ ꯁꯨꯝ ꯌꯦꯡꯖꯀꯥꯟꯗ, ꯑꯩꯈꯣꯏꯗꯧꯅ ꯑꯦꯊꯅꯤꯀꯦꯜꯂꯤ ꯁꯨꯃꯥꯏꯅ ꯗꯤꯚꯥꯏꯠ ꯇꯧꯔꯒ ꯂꯩꯕꯁꯤ ꯃꯌꯥꯝꯅꯁꯨ ꯌꯥꯝ ꯄꯟꯅꯕ꯫ ꯁꯦ, ꯐꯣꯔ ꯑꯦꯛꯖꯥꯝꯄꯜ, ꯁꯤꯡꯒꯥꯄꯨꯔ꯫ ꯑꯩꯈꯣꯏ ꯑꯦꯅꯤ ꯃꯟꯇ꯭ꯔꯤ ꯈꯪꯗꯦ, ꯆꯤꯐ ꯃꯤꯅꯤꯁꯇꯔ ꯈꯪꯗꯦ, ꯆꯠꯂꯨꯔꯀꯥꯟꯗ ꯃꯅꯤꯄꯨꯔꯁꯦ ꯁꯤꯡꯒꯥꯄꯨꯔ ꯑꯣꯜꯍꯟꯗꯣꯏꯅꯤ꯫ ꯑꯗꯒꯤ ꯄ꯭ꯔꯥꯏꯝ ꯃꯤꯅꯤꯁꯇꯔꯁꯨ ꯆꯠꯂꯨꯔꯀꯥꯟꯗ ꯁꯤꯡꯒꯥꯄꯨꯔꯒꯨꯝꯕ ꯁꯤꯇꯤ ꯑꯃ ꯅꯣꯏ ꯒꯨꯖꯔꯥꯠꯇ ꯁꯥꯗꯣꯏꯅꯤ ꯍꯥꯏꯗꯅ꯫ ꯁꯤꯡꯒꯥꯄꯨꯔꯒꯤ ꯄ꯭ꯔꯣꯕ꯭ꯂꯦꯝ ꯂꯩꯇꯕ ꯅꯠꯇꯦ, ꯁꯤꯡꯒꯥꯄꯨꯔꯒꯤꯁꯨ ꯄ꯭ꯔꯣꯕ꯭ꯂꯦꯝ ꯂꯩ꯫ ꯕꯠ ꯕꯥꯏ ꯑꯦꯟ ꯂꯥꯔꯖ, ꯁꯤꯡꯒꯥꯄꯨꯔꯁꯤ ꯂꯝꯗꯁꯨ ꯌꯥꯝ ꯗꯤꯄꯦꯟꯗꯦꯟ ꯑꯣꯏꯗꯦ꯫ ꯑꯩꯈꯣꯏꯅ ꯂꯝꯒꯤ ꯃꯇꯥꯡꯗꯁꯨ ꯑꯩꯒꯤ ꯂꯝꯅ ꯑꯁꯨꯛ ꯆꯥꯎꯕ, ꯃꯥꯒꯤ ꯂꯝꯅ ꯑꯁꯨꯛ ꯄꯤꯛꯄ ꯍꯥꯏꯅ ꯈꯟꯅꯔꯤꯁꯦ, ꯃꯤꯗꯨꯒꯤ ꯀ꯭ꯋꯥꯂꯤꯇꯤꯗꯨꯗꯅꯤ ꯂꯣꯏ ꯗꯤꯄꯦꯟ ꯇꯧꯔꯤꯁꯦ꯫ 700 ꯁ꯭ꯀ꯭ꯋꯥꯔ ꯀꯤꯂꯣꯃꯤꯇꯔ ꯃꯨꯛꯇꯅꯤ꯫ ꯑꯩꯈꯣꯏ 22,000 ꯁ꯭ꯀ꯭ꯋꯥꯔ ꯀꯤꯂꯣꯃꯤꯇꯔ, ꯃꯈꯣꯏꯒꯤꯅ 700 ꯁ꯭ꯀ꯭ꯋꯥꯔ ꯀꯤꯂꯣꯃꯤꯇꯔ꯫ 700 ꯁ꯭ꯀ꯭ꯋꯥꯔ ꯀꯤꯂꯣꯃꯤꯇꯔꯁꯤꯗ ꯂꯩꯔꯤꯕ ꯐꯨꯔꯨꯞꯁꯤ ꯑꯍꯨꯝꯅꯤ꯫ ꯏꯟꯗꯤꯌꯟ ꯑꯣꯔꯤꯖꯤꯟ ꯑꯣꯏꯔꯤꯕ ꯃꯂꯌꯥꯂꯤ, ꯃꯂꯦꯁꯤꯌꯥꯒꯤ ꯃꯂꯦ ꯀꯥꯡꯕꯨ, ꯑꯗꯨꯒ ꯆꯥꯏꯅꯤꯁ ꯀꯥꯡꯕꯨ꯫ ꯃꯣꯏ ꯑꯍꯨꯝꯁꯤ ꯂꯤ ꯀ꯭ꯋꯥꯟ ꯌꯨ, ꯐꯥꯎꯟꯗꯔ ꯑꯣꯐ ꯀꯩꯅꯣ ꯍꯥꯏꯒꯗ꯭ꯔꯥ, ꯁꯤꯅ ꯐꯖꯅ ꯑꯍꯨꯝꯁꯤꯒꯤ ꯀꯣꯍꯤꯁꯤꯞ ꯑꯣꯏꯕ ꯑꯦꯠꯃꯣꯁꯐꯤꯌꯔ ꯑꯃ ꯄꯨꯈꯠꯂꯀꯥꯟꯗꯅꯤ ꯉꯁꯤ ꯄ꯭ꯔꯤꯊꯤꯕꯤꯒꯤ ꯃꯦꯖꯔ ꯁꯤꯄꯤꯡ ꯃꯌꯥꯝ ꯄꯨꯝꯅꯃꯛꯁꯦ ꯁ꯭ꯇ꯭ꯔꯦꯠ ꯑꯣꯐ ꯃꯂꯥꯀꯥ ꯐꯥꯎꯔ ꯆꯠꯄꯗ, ꯑꯁꯣꯝ ꯅꯥꯀꯟꯒꯤ ꯇꯣꯔꯕꯥꯟꯗ ꯍꯤꯊꯥꯡꯕꯩ ꯃꯍꯨꯠꯇ ꯁꯤꯡꯒꯥꯄꯨꯔꯗ ꯍꯤꯊꯥꯡꯉꯒ ꯄꯩꯁꯥ ꯀꯔꯣꯔ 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 ꯀꯔꯣꯔꯗ ꯇꯥꯜꯂꯤꯁꯦ꯫ ꯀꯩꯅꯣꯗ, ꯃꯣꯏ ꯑꯍꯨꯝꯗꯣ ꯙꯔꯃ ꯍꯥꯏꯕ, ꯀꯝꯃꯨꯅꯤꯇꯤ ꯍꯥꯏꯕ ꯄꯨꯝꯅꯃꯛꯁꯦ ꯃꯌꯨꯝ ꯃꯌꯨꯝꯗ ꯊꯝꯃꯝꯃꯒ, ꯂꯩꯕꯥꯛꯁꯤꯒꯤ ꯑꯣꯏꯅ, ꯏꯀꯣꯅꯣꯃꯤꯒꯤ ꯑꯣꯏꯅ ꯀꯩꯗꯧꯁꯤꯒꯦꯅ ꯆꯣꯡꯊꯣꯛꯅꯔꯀꯥꯟꯗꯗ ꯃꯈꯣꯏ ꯆꯥꯎꯈꯠꯄ ꯉꯝꯃꯤꯅꯦꯕ꯫ ꯉꯁꯤ ꯃꯣꯏꯁꯤ ꯑꯩꯈꯣꯏ ꯁꯤꯗꯒꯤ ꯅꯥꯒꯥ ꯀꯨꯀꯤꯒ ꯃꯩꯇꯩꯒ ꯑꯩꯈꯣꯏꯅ ꯔꯤꯄ꯭ꯂꯦꯁ ꯇꯧꯁꯦꯕ꯫ ꯁꯤꯡꯒꯥꯄꯨꯔꯁꯦ ꯍꯌꯦꯡ ꯄꯨꯡꯆꯥꯏ ꯆꯥꯏꯅꯦꯕ ꯑꯩꯈꯣꯏ ꯋꯥꯈꯜꯂꯣꯟ ꯉꯁꯤ ꯂꯩꯔꯤꯁꯤꯗ꯫ ꯑꯗꯣ ꯑꯩꯈꯣꯏ ꯃꯅꯤꯄꯨꯔꯗꯤ ꯁꯤꯡꯒꯥꯄꯨꯔ ꯑꯣꯟꯕ ꯌꯥꯕ꯭ꯔꯥ ꯌꯥꯗꯕ꯭ꯔꯥ? ꯗꯤꯄꯦꯟꯗꯦꯟꯠꯇꯤ ꯌꯥꯝ ꯑꯣꯏꯅꯤ ꯚꯥꯔꯠ ꯁꯔꯀꯥꯔꯗ꯫ ꯌꯥꯗꯕ꯭ꯔꯥꯗꯤ ꯌꯥꯅꯤ꯫ ꯊꯥ ꯑꯃꯅꯤ ꯃꯃꯥꯡꯗ US ꯀꯣꯟꯁꯨꯜꯅ ꯁꯤꯜꯂꯒ ꯑꯣꯟꯂꯥꯏꯟꯗ ꯀꯩꯅꯣꯝꯃ ꯇꯧꯋꯦ, ꯑꯩꯈꯣꯏꯒꯤ ꯗꯤꯁꯀꯁꯟ ꯄ꯭ꯔꯣꯒ꯭ꯔꯥꯝ ꯑꯃ ꯇꯧꯋꯦ ꯅꯣꯔꯠ ꯏꯁꯀꯤ ꯀꯅꯦꯛꯇꯤꯕꯤꯇꯤꯒꯤ ꯃꯇꯥꯡꯗ꯫ ꯏꯂꯤꯖꯥꯕꯦꯊ ꯂꯤ, ꯀꯣꯟꯁꯨꯜ ꯖꯦꯅꯔꯦꯜ ꯀꯜꯀꯇꯥꯗ ꯌꯥꯎꯔꯛꯏ, ꯍꯣꯅꯣꯂꯨꯂꯨꯗꯒꯤ ꯅꯪꯒꯤ ꯀꯩꯅꯣ ꯌꯥꯎꯔꯛꯏ, ꯏꯟꯗꯤꯌꯥꯒꯤ DG ꯂꯦꯟ ꯄꯣꯔꯠꯁ, ꯃꯣꯔꯦꯒ ꯄꯥꯟꯅꯔꯤꯕ ꯗꯦꯜꯂꯤꯗꯒꯤ ꯐꯝꯃ ꯌꯥꯎꯔꯛꯏ, MUꯒꯤ ꯄ꯭ꯔꯣꯐꯦꯁꯔ ꯈꯔꯁꯨ ꯑꯗꯨꯝ ꯌꯥꯎꯔꯛꯏ꯫ ꯈꯟꯅ ꯅꯩꯅꯕꯗꯨꯗ ꯑꯩꯒꯤ ꯆꯥꯟꯁ ꯌꯧꯀꯥꯟꯗ ꯑꯩꯅ ꯍꯥꯏꯌꯦꯕ, ꯑꯃꯦꯔꯤꯀꯥꯅ ꯏꯟꯗꯤꯌꯥꯒꯤ ꯅꯣꯔꯠ ꯏꯁ ꯑꯃꯁꯨꯡ ꯃꯅꯤꯄꯨꯔꯒꯤ ꯑꯐꯕ ꯈꯟꯕꯤꯕ ꯑꯣꯏꯔꯒꯗꯤ ꯕꯪꯒ꯭ꯂꯥꯗꯦꯁꯀ ꯏꯟꯗꯤꯌꯥꯒ ꯈꯠꯅꯔꯤꯕ, ꯃ꯭ꯌꯥꯟꯃꯥꯔꯒ ꯏꯟꯗꯤꯌꯥꯒ ꯈꯠꯅꯔꯤꯕ ꯁꯤ ꯂꯣꯏꯁꯤꯟꯍꯟꯅꯅꯕ ꯃꯇꯦꯡ ꯄꯥꯡꯉꯨ ꯍꯥꯏꯕ, ꯑꯒ꯭ꯔꯥꯚꯦꯠ ꯇꯧꯅꯨ ꯍꯥꯏꯕ꯫ ꯀꯔꯤꯒꯤꯅꯣꯗ ꯅꯣꯔꯠ ꯏꯁꯀꯤ ꯄꯣꯇꯦꯟꯁꯤꯌꯦꯜ, ꯄꯣꯇꯦꯟꯁꯤꯌꯦꯜ, ꯄꯣꯇꯦꯟꯁꯤꯌꯦꯜ ꯃꯌꯥꯝꯗꯤ ꯂꯩ ꯍꯥꯏꯔꯒ ꯍꯧꯖꯤꯛ ꯆꯠꯊꯔꯤꯕ ꯖꯤꯑꯣꯄꯣꯂꯤꯇꯤꯛꯁꯁꯤꯅ ꯑꯩꯈꯣꯏ ꯀꯥꯡꯄꯣꯛꯄꯤ ꯂꯥꯟꯕ ꯉꯝꯗ꯭ꯔꯒꯗꯤ ꯑꯩꯈꯣꯏꯒꯤ ꯄꯣꯇꯦꯟꯁꯤꯌꯦꯜꯁꯤ ꯀꯔꯤ ꯀꯥꯟꯅꯒꯗꯣꯔꯤꯕ? ꯑꯣꯟ ꯗ ꯑꯗꯔ ꯍꯦꯟ, ꯄꯣꯇꯦꯟꯁꯤꯌꯦꯜ ꯀꯌꯥꯝ ꯂꯩꯒꯦ ꯍꯥꯏꯕꯗꯨꯗꯤ ꯑꯩꯅ ꯑꯗꯨꯒꯤꯗ ꯍꯥꯏ꯫ ꯏꯟꯗꯤꯌꯥꯒ ꯆꯥꯏꯅꯥꯒ ꯈꯠꯅ ꯈꯠꯅꯅ, ꯏꯟꯗꯤꯌꯥꯒ ꯆꯥꯏꯅꯥꯒ ꯈꯠꯅꯩ, ꯂꯥꯎꯅꯩ, ꯃꯦꯛ ꯏꯟ ꯆꯥꯏꯅꯥꯒꯤ ꯄꯣꯠ ꯃꯌꯥꯝ ꯃꯩ ꯊꯥꯏ꯫ ꯁꯤ ꯇꯧꯅ ꯇꯧꯅ 24 ꯏꯌꯔ ꯑꯦꯟꯗꯤꯡꯗ ꯏꯟꯗꯤꯌꯥꯒ ꯆꯥꯏꯅꯥꯒ ꯇꯧꯕ ꯇ꯭ꯔꯦꯗꯁꯤ 100 ꯕꯤꯂꯤꯌꯟ ꯗꯣꯂꯔꯅꯦꯕ꯫ 100 ꯕꯤꯂꯤꯌꯟ ꯗꯣꯂꯔ ꯆꯍꯤ ꯑꯃꯗ ꯌꯥꯝ ꯆꯥꯎꯈ꯭ꯔꯕ ꯄꯩꯁꯥꯅꯤꯀꯣ꯫ ꯑꯦꯠ the ꯁꯦꯝ ꯌꯔꯗ ꯏꯟꯗꯤꯌꯥꯒ South East Asian countries, Singapore, Thailand, Vietnam, Taiwan, ꯁꯤ ꯃꯌꯥꯝꯁꯤꯒ ꯇꯧꯕ ꯇ꯭ꯔꯦꯗꯅ 112 ꯕꯤꯂꯤꯌꯟ ꯗꯣꯂꯔꯅꯦꯕ꯫ ꯄꯨꯟꯁꯤꯜꯂꯒ 212 ꯕꯤꯂꯤꯌꯟ ꯗꯣꯂꯔꯅꯦꯕ ꯏꯟꯗꯤꯌꯥꯅ ꯁꯣꯝꯗ ꯇꯧꯔꯤꯕ ꯕꯤꯖꯤꯅꯦꯁꯁꯦ꯫ ꯁꯤꯒꯤ ꯕꯤꯖꯤꯅꯦꯁꯁꯤ ꯀꯗꯥꯏꯗ ꯐꯥꯎꯔꯒ ꯀꯃꯥꯏꯅ ꯇꯧꯏ ꯍꯥꯏꯕꯗ, ꯑꯩ ꯉꯁꯥꯏ ꯄꯟꯖꯈ꯭ꯔꯤꯕ ꯁꯤꯡꯒꯥꯄꯨꯔꯒꯤ ꯁ꯭ꯇ꯭ꯔꯦꯠ ꯑꯣꯐ ꯃꯂꯥꯀꯥ ꯍꯥꯏꯕ ꯄꯤꯛꯈ꯭ꯔꯕ ꯁ꯭ꯇ꯭ꯔꯦꯠꯁꯤꯗ ꯂꯣꯏꯅꯃꯛ ꯖꯍꯥꯖ ꯃꯌꯥꯝꯁꯦ ꯐꯥꯎꯔꯒ ꯀꯜꯀꯇꯥ, ꯑꯗꯒꯤ ꯅꯪꯒꯤ ꯕꯤꯁꯥꯈꯥꯄꯠꯅꯝ, ꯆꯦꯟꯅꯥꯏ, ꯑꯁꯣꯝ ꯅꯥꯀꯟꯗ ꯆꯪꯉꯒ ꯀꯣꯆꯤ, ꯁꯤꯒꯤ ꯍꯤꯊꯥꯡꯐꯝ ꯃꯌꯥꯝꯁꯤꯗ ꯇꯥꯔ ꯇꯥꯔꯀꯥꯟꯗ ꯗꯦꯜꯂꯤ ꯌꯧꯔꯛꯑꯒ ꯀꯜꯀꯇꯥ ꯌꯧꯔꯒ ꯑꯩꯈꯣꯏꯅ ꯑꯃꯨꯛ ꯂꯩꯔꯤꯅꯦꯕ꯫ 212 billions worth of goods ꯃꯌꯥꯝꯁꯤ ꯏꯟꯗꯤꯌꯥꯗ ꯆꯥꯏꯊꯣꯛꯏꯅꯦꯕ꯫ ꯑꯗꯣ ꯁꯤ ꯃꯌꯥꯝꯁꯤꯒꯤ ꯏꯚꯟ 10% ꯃꯅꯤꯄꯨꯔꯒꯤ ꯂꯦꯟ ꯄꯣꯔꯠꯁꯦ, ꯂꯦꯟ ꯄꯣꯔꯠꯀꯤ ꯀꯩꯅꯣ ꯌꯥꯎꯔꯤꯅꯤ, DG ꯌꯥꯎꯔꯤꯅꯤ꯫ ꯃꯅꯤꯄꯨꯔꯒꯤ ꯂꯦꯟ ꯄꯣꯔꯠꯁꯦ ꯐꯪꯁꯅꯦꯜ ꯑꯣꯏꯍꯜꯂꯒ ꯃꯦꯟꯃꯥꯔꯒꯤ ꯄ꯭ꯔꯣꯕ꯭ꯂꯦꯝ, ꯉꯁꯥꯏ US ꯍꯥꯏꯈꯤꯕꯗꯣ, ꯃꯦꯟꯃꯥꯔꯒꯤ ꯄ꯭ꯔꯣꯕ꯭ꯂꯦꯝꯁꯤꯗ ꯂꯩꯔꯤꯕ ꯄꯣꯠ ꯃꯌꯥꯝꯁꯤ ꯂꯣꯏꯁꯤꯜꯍꯜꯂꯕ, ꯑꯦꯛ ꯏꯁ ꯏꯟꯗꯤꯌꯥꯒꯤ ꯄꯣꯂꯤꯁꯤꯁꯦ ꯐꯖꯅ ꯁ꯭ꯇꯥꯔꯠ ꯇꯧꯕ ꯇꯥꯔꯒꯗꯤ, ꯃꯅꯤꯄꯨꯔꯒꯤ ꯈꯨꯠꯊꯥꯡꯗ ꯐꯥꯎꯔꯕꯗꯤ, ꯃꯅꯤꯄꯨꯔ ꯑꯩꯈꯣꯏ ꯃꯌꯥꯝꯁꯤ ꯈꯠꯅꯅꯕ ꯃꯇꯝ ꯂꯩꯔꯣꯏꯕ꯫ ꯂꯣꯏꯅꯃꯛꯁꯦ ꯃꯥ ꯃꯥꯒꯤ ꯑꯦꯛꯖꯥꯝꯄꯜ ꯑꯃ ꯄꯤꯌꯦꯕ ꯑꯩꯅ꯫ ꯄꯨꯅꯦ ꯇꯨ ꯃꯨꯝꯕꯥꯏ, ꯑꯩꯈꯣꯏ ꯑꯗꯨꯃꯥꯏꯅ ꯇꯧꯗꯅ ꯏꯟꯇꯔ ꯁꯤꯇꯤ ꯃꯌꯥꯝꯁꯤꯗ ꯖꯔꯃꯟꯅ ꯁꯥꯕ ꯚꯣꯜꯚꯣ ꯕꯁ ꯆꯦꯜꯂꯦ, ꯅꯥꯏꯠ ꯕꯁ ꯑꯅ ꯆꯦꯜꯂꯤꯁꯦ, ꯇꯣꯡꯕ ꯌꯥꯝ ꯅꯨꯡꯉꯥꯏꯕꯅꯦ꯫ ꯁꯤ ꯑꯃꯃꯝꯒꯤ ꯃꯃꯜꯁꯤ 300,000 ꯗꯣꯂꯔ ꯄꯤꯌꯦꯕ꯫ ꯁꯤꯒ ꯃꯥꯟꯅꯕ ꯆꯥꯏꯅꯥꯅ ꯌꯨꯇꯣꯡ ꯑꯅ ꯑꯃ ꯁꯥꯏꯌꯦꯕ꯫ ꯌꯨꯇꯣꯡꯁꯤꯅ 150, ꯇꯪꯈꯥꯏ ꯃꯃꯜ ꯇꯥꯏꯌꯦꯕ꯫ ꯑꯃꯅ ꯖꯔꯃꯟꯅ ꯁꯥꯕꯅꯤ, ꯑꯃꯅ ꯆꯥꯏꯅꯥ ꯁꯥꯕꯅꯤ꯫ ꯑꯗꯨ ꯁꯤꯒꯤ ꯕꯁꯁꯦ ꯏꯟꯗꯤꯌꯥꯁꯨ ꯃꯥꯒꯤ ꯂꯦꯁꯔ ꯏꯟꯚꯦꯁꯃꯦꯟꯗ ꯃꯣꯕꯤꯂꯤꯇꯤ ꯍꯦꯟꯒꯠꯍꯟꯒꯦ ꯍꯥꯏ ꯇꯥꯔꯒꯗꯤ, ꯑꯩ ꯁꯨꯝ ꯆꯠꯄꯗ ꯃꯟꯗꯂꯦ ꯐꯥꯎꯔꯒ, ꯂꯥꯁꯤꯌꯣ ꯐꯥꯎꯔꯒ, ꯁꯤꯄꯣ ꯐꯥꯎꯔꯒ, ꯃꯨꯁꯦꯗꯅ ꯇꯥꯃꯨꯗꯧꯅ ꯆꯩꯅꯥꯒꯤ ꯌꯨꯅꯥꯟ ꯄ꯭ꯔꯣꯚꯤꯟꯁꯀ ꯐꯥꯎꯅꯕ, ꯑꯩꯈꯣꯏꯒꯤ ꯑꯁꯣꯝ ꯅꯥꯀꯟꯗꯅ ꯔꯨꯏꯂꯤꯅ ꯑꯗꯨꯐꯥꯎ ꯌꯧꯅ ꯆꯠꯆꯔꯨꯔꯦ꯫ ꯃꯁꯤꯗ ꯆꯩꯅꯥꯗꯒꯤ ꯃꯟꯗꯂꯦ ꯐꯥꯎ ꯇꯥꯅ ꯆꯪꯉꯛꯏꯕ ꯃꯌꯥꯝꯁꯦ, ꯁꯤ ꯑꯉꯛꯄ ꯐꯪꯅ ꯆꯪꯉꯛꯏꯑꯕ꯫ ꯁꯤꯒꯤ ꯃꯔꯛꯇ ꯌꯨꯇꯦꯡꯁꯤ ꯀꯔꯤꯒꯨꯝꯕ ꯑꯦꯛꯠ ꯏꯁ ꯄꯣꯂꯤꯁꯤ ꯑꯃꯁꯨꯡ ꯆꯩꯅꯥ ꯏꯟꯗꯤꯌꯥ ꯇ꯭ꯔꯦꯗ ꯔꯤꯂꯦꯁꯟꯗ ꯐꯅ ꯐꯖ ꯇꯥꯔꯒꯗꯤ, ꯀꯩꯅꯣꯗ ꯑꯔꯨꯝꯕ ꯄꯣꯠꯅꯤꯅ ꯖꯍꯥꯖꯗ ꯄꯣꯔꯛꯑꯗꯤ ꯃꯃꯜ ꯀꯥꯞꯀꯗꯣꯏꯅꯦ꯫ ꯌꯨꯇꯦꯡꯁꯤ ꯑꯩꯈꯣꯏꯒꯤ ꯇꯥꯇꯥꯗꯒꯤ ꯇꯥꯇꯥ ꯕꯣꯗꯤ ꯌꯥꯎꯗꯕ ꯃꯌꯥꯝ ꯊꯧꯗꯣꯔꯛꯑꯒ ꯇꯣꯉꯥꯟ ꯇꯣꯉꯥꯟ ꯖꯒꯥꯗ ꯕꯣꯗꯤ ꯆꯟꯕ ꯑꯗꯨꯃꯥꯏꯅ, ꯀꯩꯅꯣꯗꯒꯤ ꯊꯧꯗꯣꯔꯛꯑꯒ, ꯔꯨꯏꯂꯤꯗꯒꯤ ꯊꯧꯗꯣꯔꯛꯑꯒ ꯃꯟꯗꯂꯦ ꯇꯥꯔꯒ, ꯀꯂꯦꯋꯥ ꯇꯥꯔꯒ, ꯇꯥꯃꯨ ꯇꯥꯔꯒ, ꯏꯝꯐꯥꯜ ꯇꯥꯔꯒ, ꯏꯝꯐꯥꯜꯗꯒꯤ ꯁꯄ꯭ꯂꯥꯏ ꯆꯦꯟ ꯑꯃꯈꯛ ꯑꯣꯜ ꯏꯟꯗꯤꯌꯥ ꯂꯩꯈꯤ ꯃꯇꯝꯗ ꯏꯟꯗꯤꯌꯥꯁꯨ ꯑꯗꯨꯝ ꯀꯥꯟꯅꯗꯣꯏꯅꯤ꯫ ꯑꯗꯣ ꯁꯤꯒꯤ ꯑꯣꯄꯣꯔꯆꯨꯅꯤꯇꯤ ꯃꯌꯥꯝꯁꯦ ꯑꯩꯈꯣꯏ ꯃꯁꯦꯟ ꯈꯠꯅꯔꯒ ꯀꯟꯐ꯭ꯂꯤꯛ ꯁꯤꯆꯨꯋꯦꯁꯟꯗ ꯂꯩꯔꯤꯉꯩꯗꯤ ꯁꯤꯒꯤ ꯑꯣꯄꯣꯔꯆꯨꯅꯤꯇꯤꯁꯦ ꯑꯩꯈꯣꯏ ꯁꯨꯡꯐꯪ ꯐꯪꯉꯣꯏꯕ꯫ ꯖꯁ ꯂꯥꯏꯛ ꯑꯩꯈꯣꯏ ꯀꯝꯃꯨꯅꯤꯇꯤ ꯑꯍꯨꯝꯁꯤꯅ ꯁꯤꯡꯒꯥꯄꯨꯔꯗ ꯆꯠꯂꯒ ꯉꯁꯤ ꯂꯩꯔꯨꯔꯕ, ꯍꯌꯦꯡꯗꯒꯤꯗꯤ ꯖꯍꯥꯖ ꯑꯃꯠꯇ ꯈꯥꯝꯃꯨ ꯌꯥꯗꯅ ꯑꯗꯨꯝ ꯊꯧꯈ꯭ꯔꯅꯤ꯫ ꯑꯗꯨꯅ ꯁꯤꯒꯤ ꯍꯣꯜ ꯄꯣꯠꯁꯤ ꯏꯟꯗꯤꯌꯥ ꯎꯗꯕ꯭ꯔꯥꯗꯤ ꯎꯏꯌꯦꯕ꯫ But at the same time ꯉꯁꯥꯏ ꯑꯣꯖꯥ ꯀꯩꯅꯣꯅ ꯊꯝꯕꯤꯔꯝꯕ ꯑꯩꯈꯣꯏꯒꯤ ꯏꯟꯁꯔꯖꯦꯟꯁꯤꯒꯤ ꯄꯣꯠꯁꯦ, ꯁꯤ ꯈ꯭ꯋꯥꯏꯗꯒꯤ ꯏꯟꯗꯤꯌꯥꯅ 2014ꯗ ꯑꯃꯤꯠ ꯁꯥꯍꯅ 2014 BJP ꯄꯥꯏꯔꯛ ꯃꯇꯝꯗ 2024ꯒꯤ ꯃꯅꯨꯡꯗ ꯏꯟꯁꯔꯖꯦꯟꯁꯤ ꯂꯣꯏꯁꯤꯟꯒꯅꯤꯅ ꯂꯥꯎꯊꯣꯛꯄ, ꯑꯗꯨꯒ 2023ꯗ ꯆꯨꯔꯆꯥꯟꯄꯨꯔꯒꯤ ꯄꯣꯠ ꯊꯣꯛꯄꯁꯤꯗ ꯆꯤꯡꯅꯗꯕ ꯉꯝꯗꯦꯕ꯫ ꯍꯣꯜ ꯄꯣꯠꯁꯤꯗ IDPꯒꯤ ꯃꯌꯥꯝꯒꯤ ꯑꯋꯥꯕ ꯎꯕꯤꯔꯛꯇꯕ, ꯑꯥꯏꯗꯤꯌꯥ ꯑꯣꯐ ꯃꯅꯤꯄꯨꯔꯁꯤ ꯚꯥꯔꯠ ꯆꯥꯎꯈꯠꯄ ꯑꯣꯏꯅꯅꯕ ꯑꯥꯏꯗꯤꯌꯥ ꯑꯣꯐ ꯃꯅꯤꯄꯨꯔ ꯑꯣꯏꯔꯗꯤ ꯑꯗꯨꯝ ꯁꯞꯄꯣꯔꯇꯤꯞ ꯑꯣꯏꯕ꯫ ꯕꯠ ꯑꯥꯏꯗꯤꯌꯥ ꯑꯣꯐ ꯃꯅꯤꯄꯨꯔꯁꯤꯗ ꯑꯅꯗꯔ ꯀꯥꯡꯕꯨ ꯈꯔꯅ ꯄꯨꯔꯤꯕꯁꯤ idea of Manipur as a independent sovereign nation ꯑꯅ ꯎꯔꯤꯕ ꯑꯥꯏꯗꯤꯌꯥꯁꯤ, ꯃꯁꯤ ꯑꯃꯨꯛ ꯊꯨꯒꯥꯏꯕ ꯗꯔꯀꯥꯔ ꯇꯥꯏ ꯍꯥꯏꯅ ꯈꯟꯕꯒꯤ ꯄꯣꯠ ꯑꯃꯁꯨ ꯌꯥꯎꯔꯤꯕ꯫ ꯑꯗꯨ ꯃꯈꯣꯏꯒꯤ ꯖꯤꯑꯣꯄꯣꯂꯤꯇꯤꯛꯁꯁꯤꯗ ꯄ꯭ꯔꯖꯥ ꯑꯩꯈꯣꯏꯗꯤ ꯏꯃꯨ ꯅꯥꯏꯃꯨ ꯇꯥꯟꯅꯔꯦ꯫ ꯑꯗꯨꯅ ꯑꯩꯈꯣꯏꯅ ꯍꯧꯖꯤꯛ ꯂꯥꯛꯄꯤꯒꯗꯧꯕ ꯉꯥꯡꯕꯤꯔꯨꯕ ꯃꯌꯥꯝꯁꯤꯗ ꯑꯩꯅ ꯇꯣꯟ ꯑꯃ ꯁꯦꯠ ꯇꯧꯕꯤꯔꯝꯃꯣꯅ ꯑꯩꯅ ꯔꯤꯀ꯭ꯋꯦꯁ ꯇꯧꯖꯗꯣꯏꯁꯦ꯫ ꯑꯩꯈꯣꯏ ꯃꯌꯥꯝꯒꯤ ꯃꯃꯥꯡꯗ ꯄꯨꯜꯂꯒꯗꯤ ꯃꯅꯤꯄꯨꯔꯁꯤ ꯁꯅꯥ ꯑꯣꯟꯕ ꯌꯥꯏ꯫ ꯑꯗꯨꯒ ꯁꯤꯒꯤꯁꯤ ꯁꯅꯥ ꯑꯣꯟꯅꯕ ꯍꯣꯠꯅꯕꯗ ꯃꯩꯇꯩ ꯑꯩꯈꯣꯏꯅ ꯄꯣꯖꯤꯇꯤꯞ ꯑꯣꯏꯅ ꯂꯤꯗ ꯂꯧꯕ ꯀꯩꯁꯨ ꯀꯥꯏꯗꯦ꯫ ꯑꯗꯨꯕꯨ ꯍꯦꯖꯦꯃꯣꯅꯤꯛ ꯑꯣꯏꯅ ꯂꯤꯗ ꯂꯧꯕ ꯇꯥꯔꯒꯗꯤ ꯑꯗꯨꯝ ꯇꯣꯈꯥꯏ ꯇꯣꯈꯥꯏ ꯇꯥꯅꯤ꯫ ꯑꯩꯈꯣꯏꯅ ꯁꯞꯄꯣꯔꯇꯤꯞ ꯔꯣꯜ ꯂꯧꯒꯗꯧꯕꯅꯤ, ꯗꯤꯁꯇ꯭ꯔꯛꯇꯤꯞ ꯅꯠꯇꯕ꯫ ꯑꯩꯈꯣꯏ ꯍꯤꯁꯇ꯭ꯔꯤ, ꯑꯣꯖꯥ ꯖꯣꯏꯀꯨꯃꯥꯔꯅ ꯍꯤꯁꯇ꯭ꯔꯤ ꯊꯝꯕꯤꯔꯝꯃꯦ꯫ ꯍꯤꯁꯇ꯭ꯔꯤꯁꯤ ꯍꯧꯖꯤꯛ ꯌꯦꯡꯅꯩ, ꯀꯨꯀꯤꯁꯨ ꯍꯤꯁꯇ꯭ꯔꯤ ꯐꯥꯀꯠꯂꯤ, ꯑꯩꯈꯣꯏꯁꯨ ꯍꯤꯁꯇ꯭ꯔꯤ ꯐꯥꯀꯠꯂꯤ, ꯁꯦꯝꯗꯣꯛꯅꯕ ꯍꯣꯠꯅꯩ꯫ ꯑꯩꯉꯣꯟꯗ ꯈꯤꯇꯪ ꯐꯒꯗꯧ ꯃꯥꯟꯕꯗꯨ ꯑꯩꯅ ꯃꯃꯥꯡꯗ ꯄꯨꯈꯠꯂꯒ ꯆꯥꯎꯅ ꯏꯅꯕ ꯍꯣꯠꯅꯩ꯫ ꯑꯗꯣ ꯍꯤꯁꯇ꯭ꯔꯤꯁꯤ ꯀꯩꯗꯧꯕꯒꯤ ꯁꯤꯖꯤꯟꯅꯔꯤꯕꯅꯣ? ꯑꯗꯨꯒ ꯃꯗꯨꯒꯤ ꯑꯥꯎꯠꯀꯝꯅ ꯀꯔꯤꯅꯣ ꯍꯥꯏꯁꯦ ꯑꯩꯈꯣꯏ ꯈꯔ ꯆꯦꯛꯁꯤꯟꯕ ꯑꯃꯁꯨ ꯆꯪꯉꯦ꯫ ꯑꯗꯨꯒ ꯍꯤꯁꯇ꯭ꯔꯤꯁꯤ ꯑꯩ ꯍꯥꯏꯖꯩ, ꯍꯤꯁꯇ꯭ꯔꯤꯁꯤ ꯑꯩꯈꯣꯏꯅ ꯅꯩꯅꯕ ꯃꯇꯝꯗ ꯍꯜꯂ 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 ꯍꯟꯕꯁꯤꯗ ꯁꯨꯝ ꯍꯟꯈꯤ ꯇꯥꯔꯗꯤ ꯍꯤꯁꯇ꯭ꯔꯤꯗ ꯍꯧꯔꯛꯄꯗꯗꯤ ꯑꯩꯈꯣꯏ ꯂꯣꯏꯅꯃꯛ ꯐꯤ ꯐꯥꯎ ꯑꯝꯇ ꯂꯣꯏ ꯁꯦꯠꯃꯤꯟꯅꯔꯝꯃꯣꯏ꯫ ꯂꯣꯏ ꯆꯞ ꯃꯥꯟꯅꯔꯝꯗꯣꯏꯅꯤ ꯍꯤꯁꯇ꯭ꯔꯤꯁꯦ꯫ So it's matter of how far back in history you go. ꯀꯌꯥꯝ ꯁꯥꯡꯅ ꯍꯤꯁꯇ꯭ꯔꯤꯗꯨ ꯍꯜꯂꯒ ꯅꯩꯅꯔꯛꯀꯗꯣꯏꯅꯣ? ꯍꯤꯁꯇ꯭ꯔꯤꯗꯨ ꯃꯅꯤꯡ ꯍꯟꯅ ꯅꯩꯅ ꯇꯥꯔꯒꯗꯤ ꯑꯣꯖꯥ ꯑꯩꯈꯣꯏ ꯂꯣꯏ ꯆꯞ ꯃꯥꯟꯅꯔꯝꯒꯅꯦꯅ ꯈꯜꯂꯤ꯫ ꯃꯩꯇꯩꯁꯨ ꯂꯩꯔꯝꯃꯣꯏ, ꯅꯥꯒꯥꯁꯨ ꯂꯩꯔꯝꯃꯣꯏ, ꯀꯨꯀꯤꯁꯨ ꯂꯩꯔꯝꯃꯣꯏ, ꯃꯨꯁꯂꯤꯝꯁꯨ ꯂꯩꯔꯝꯃꯣꯏ, ꯄꯥꯡꯒꯜ ꯂꯣꯏ ꯂꯩꯔꯝꯃꯣꯏ꯫ ꯑꯃꯠꯇꯅꯤ꯫ ꯍꯤꯁꯇ꯭ꯔꯤꯗꯨ ꯑꯗꯨꯝ ꯍꯟꯈꯤ ꯇꯥꯔꯒꯗꯤ꯫ ꯑꯗꯨꯕꯨ ꯉꯁꯤ ꯇꯧꯔꯤꯁꯤꯗꯤ ꯍꯨꯔꯥꯟꯕ ꯑꯃꯒꯤ ꯃꯆꯥꯗꯨ ꯍꯪꯀꯥꯟꯗ, "ꯅꯄꯥ ꯀꯅꯥꯅꯣ?" ꯍꯥꯏ ꯀꯥꯟꯗ ꯍꯨꯔꯥꯟꯕ ꯃꯄꯥꯗꯨ ꯀꯥꯟꯊꯣꯛꯑꯒ, ꯃꯥꯒꯤ ꯃꯄꯨ ꯑꯗꯨꯒꯤ ꯃꯁꯨꯅꯤ ꯑꯗꯣ꯫ ꯀꯩꯅꯣꯗ, ꯏꯄꯨꯗꯨꯅꯗꯤ ꯈꯤꯇꯪ ꯂꯩꯀꯥꯏꯗꯨꯅ ꯌꯥꯕ ꯃꯤ ꯑꯣꯏꯔꯝꯕꯅꯤꯅ, ꯏꯄꯥ ꯍꯨꯔꯥꯟꯕꯗꯣ ꯀꯥꯎꯊꯣꯛꯑꯒ, "ꯑꯩꯔꯣ, ꯀꯩꯅꯣꯒꯤ ꯆꯥꯎꯕꯒꯤ ꯃꯁꯨꯅꯤꯗ" ꯑꯗꯣ꯫ ꯇꯣꯝꯕ ꯍꯨꯔꯥꯟꯕ ꯏꯄꯥꯗꯨꯗꯤ ꯑꯩ ꯀꯥꯟꯕ꯫ ꯑꯗꯨꯃꯥꯏꯅ ꯇꯧꯅ ꯍꯤꯁꯇ꯭ꯔꯤꯁꯤ, selective use of history to serve my vested interest꯫ ꯑꯩꯅ ꯍꯤꯁꯇ꯭ꯔꯤꯁꯦ ꯉꯁꯤ ꯁꯦꯂꯦꯛ ꯇꯧ ꯇꯧꯔ ꯁꯤꯖꯤꯟꯅꯔꯒ ꯑꯩ ꯈꯛꯀꯤ ꯀꯥꯟꯅꯕꯒꯤ꯫ ꯑꯗꯨꯅ ꯑꯩꯈꯣꯏꯅ ꯍꯤꯁꯇ꯭ꯔꯤꯁꯤꯁꯨ ꯅꯩꯅꯕ ꯃꯇꯝꯗ ꯏꯟꯀ꯭ꯂꯨꯁꯤꯞ ꯑꯣꯏꯅ ꯅꯩꯅꯕꯤꯕ, ꯑꯗꯒꯤ ꯑꯃꯨꯛ ꯍꯤꯁꯇ꯭ꯔꯤꯁꯤꯗ ꯁꯤꯖꯤꯟꯅ ꯃꯇꯨꯡꯗ ꯍꯤꯁꯇ꯭ꯔꯤꯗꯨꯗꯒꯤ ꯃꯌꯥꯝ ꯄꯨꯟꯅ ꯀꯥꯟꯅꯃꯤꯟꯅꯅꯕ ꯑꯣꯏꯕ ꯄꯣꯠꯇꯨ ꯂꯧꯊꯣꯛꯑꯒ ꯑꯩꯈꯣꯏ ꯑꯃꯠꯇ ꯑꯣꯏꯕ ꯑꯥꯏꯗꯤꯌꯥ ꯑꯣꯐ ꯃꯅꯤꯄꯨꯔꯁꯤ ꯑꯩꯅ ꯃꯤꯠ ꯎꯏꯁꯜꯂꯒ ꯌꯦꯡꯕ ꯃꯇꯝꯗꯁꯨ, ꯎꯈ꯭ꯔꯨꯜꯗ ꯉꯁꯤ ꯐꯝꯃꯒ ꯏꯆꯤꯟ ꯏꯅꯥꯎ ꯑꯃꯅ ꯃꯤꯠ ꯎꯏꯁꯜꯂꯒ ꯌꯦꯡꯕ ꯃꯇꯝꯗꯁꯨ, ꯑꯣꯔ ꯆꯨꯔꯆꯥꯟꯄꯨꯔꯗ ꯀꯅꯥꯒꯨꯝꯕ ꯑꯃꯅ ꯌꯦꯡꯕ ꯑꯣꯏꯇꯥꯔꯒꯁꯨ, ꯑꯥꯏꯗꯤꯌꯥ ꯑꯣꯐ ꯃꯅꯤꯄꯨꯔꯁꯦ ꯁꯤꯅꯤꯀꯣ, ꯁꯤ ꯑꯣꯏꯇꯥꯔꯒꯗꯤ ꯑꯩꯈꯣꯏꯒꯤ ꯂꯝꯕꯤꯁꯦ, ꯑꯩꯈꯣꯏꯒꯤ ꯄꯤꯛꯈ꯭ꯔꯕ ꯁꯤꯡꯒꯥꯄꯨꯔꯗ ꯆꯠꯂꯤꯕ ꯂꯝꯕꯤꯗꯨ ꯑꯣꯏꯅ ꯑꯩꯈꯣꯏ ꯅꯥꯟꯒꯅꯤꯀꯣ, ꯑꯩꯈꯣꯏ ꯃꯩꯁꯦ ꯁꯨꯃꯥꯏꯅ ꯑꯣꯏꯅꯤꯀꯣ ꯍꯥꯏꯗꯅ ꯑꯩꯈꯣꯏꯁꯤ ꯇꯨꯒꯦꯗꯔ ꯏꯃꯦꯖꯤꯟ ꯇꯧꯃꯤꯟꯅꯔꯕ, ꯑꯥꯏꯗꯤꯌꯥ ꯑꯣꯐ ꯃꯅꯤꯄꯨꯔꯁꯤ ꯑꯃꯇꯪ ꯑꯣꯏꯍꯜꯂꯕ, ꯑꯗꯨ ꯑꯣꯏꯇꯥꯔꯒꯗꯤ ꯑꯩꯈꯣꯏ ꯄꯨꯝꯅꯃꯛꯅ ꯑꯦꯅꯤ ꯇꯧꯔꯛꯄ ꯊꯕꯛꯁꯤ ꯃꯅꯤꯄꯨꯔꯁꯤ ꯐꯣꯔꯋꯥꯔꯗꯇ ꯄꯨꯅꯦꯕ꯫ ꯑꯗꯣ ꯑꯩꯈꯣꯏ ꯈꯨꯗꯤꯡꯃꯛꯀꯤ ꯋꯥꯈꯜꯂꯣꯟꯁꯨ ꯅꯠꯇ꯭ꯔꯥ ꯁꯤꯅꯤ꯫ ꯏꯆꯥ ꯑꯃ ꯄꯣꯛꯄ ꯃꯇꯝꯗ ꯑꯩꯈꯣꯏꯅ ꯄꯥꯝꯃꯤꯁꯤ ꯀꯔꯤꯅꯣ? ꯏꯆꯥ ꯑꯃ ꯄꯣꯛꯄ ꯃꯇꯝꯗ ꯃꯉꯣꯟꯗ ꯄꯥꯝꯃꯤꯕꯁꯤ ꯃꯍꯥꯛꯁꯤ ꯄꯤꯁꯐꯨꯜꯂꯤ, ꯄ꯭ꯔꯣꯒ꯭ꯔꯦꯁꯤꯞꯂꯤ ꯐꯖꯅ ꯂꯩꯍꯧꯕꯗꯨꯅꯦꯕ꯫ ꯑꯗꯨ ꯂꯩꯍꯧꯅꯕ ꯂꯝꯕꯤꯗꯨ ꯑꯩꯈꯣꯏꯅ ꯆꯠꯄꯒꯤ ꯃꯍꯨꯠꯇ ꯃꯥ ꯈꯛꯇꯪ ꯅꯨꯡꯉꯥꯏꯍꯟꯅꯕꯒꯤ ꯃꯑꯣꯡꯗ ꯕꯥꯏ ꯍꯨꯛ ꯑꯣꯔ ꯀ꯭ꯔꯨꯛ ꯍꯥꯏꯕ ꯋꯥꯍꯩꯁꯦ ꯁꯤꯖꯤꯟꯅꯔꯒ ꯏꯆꯥꯁꯤ ꯌꯣꯛꯈꯠꯂꯛꯄ ꯇꯥꯔꯒꯗꯤ ꯑꯩꯈꯣꯏ ꯁꯃꯥꯖꯁꯤ ꯑꯗꯨꯝ ꯃꯥꯡꯒꯅꯦꯕ꯫ ꯃꯤꯅꯤꯠ 5ꯗ ꯉꯥꯏꯔꯦꯀꯣ꯫ Thank you. ꯂꯣꯏꯁꯤꯟꯖꯔꯒꯦ꯫ ꯌꯥꯝꯕꯨꯡ ꯅꯤꯃꯥꯏ ꯍꯣꯏ, ꯑꯩꯈꯣꯏꯅ ꯁ꯭ꯀꯨꯜ ꯑꯃ ꯍꯧꯗꯣꯛꯆꯩ, ꯁ꯭ꯀꯨꯜ ꯃꯃꯤꯡ ꯄꯟꯖꯔꯣꯏ꯫ ꯁ꯭ꯀꯨꯜꯁꯤꯒꯤ ꯋꯥꯈꯜꯂꯣꯟ ꯑꯃꯈꯛ ꯂꯩꯖꯩ꯫ ꯑꯩꯈꯣꯏꯅ ꯌꯦꯡꯉꯦ ꯃꯅꯤꯄꯨꯔꯒꯤ ꯁ꯭ꯀꯨꯜ ꯐ ꯐꯕ ꯍꯥꯏꯕꯁꯦ꯫ ꯁ꯭ꯀꯨꯜ ꯑꯃ ꯐꯔꯦ ꯍꯥꯏꯔꯦ, ꯁꯥꯇ꯭ꯔ ꯀꯌꯥ ꯊꯥꯏ? ꯃꯣꯏ ꯁ꯭ꯀꯨꯜꯗꯨ ꯁꯥꯇ꯭ꯔ 30 ꯊꯥꯏ ꯄꯔꯤꯈꯥꯗ, 29 ꯄꯥꯁ ꯇꯧꯏ, 99.9 ꯄꯥꯁ ꯇꯧꯏ, ꯒꯨꯗ ꯍꯥꯏꯌꯦꯕ꯫ ꯑꯗꯣ ꯑꯩꯈꯣꯏꯅ ꯍꯪꯉꯤꯕꯅ, ꯁꯥꯇ꯭ꯔ 30 ꯊꯥꯕꯗꯣ ꯃꯦꯇ꯭ꯔꯤꯛꯇ ꯑꯩꯈꯣꯏꯒꯤ KGꯗ ꯃꯤꯡ ꯆꯜꯂꯛꯄꯗ ꯁꯥꯇ꯭ꯔ ꯀꯌꯥ ꯆꯟꯒꯦꯕ? ꯆꯜꯂꯛꯄꯗꯤ ꯑꯉꯥꯡ ꯕꯣꯏꯂꯔ ꯂꯣꯏꯗꯧꯅ ꯀꯤꯔꯤ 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 ꯏꯟꯅꯈꯩ ꯁꯥꯇ꯭ꯔ 100 ꯂꯩꯗꯣꯏꯅꯦꯕ ꯀ꯭ꯂꯥꯁꯔꯨꯝ ꯑꯃꯗ, 70 ꯂꯩꯗꯣꯏꯅꯦꯕ꯫ ꯑꯗꯨ ꯃꯌꯥꯝꯗꯒꯤ ꯈꯟꯇꯣꯛꯈ꯭ꯔꯒ ꯁꯥꯇ꯭ꯔ 30 ꯊꯥꯗꯣꯏꯅꯦꯕ꯫ 30 ꯊꯥꯔꯒ 29 ꯄꯥꯁ ꯇꯧꯕꯗꯨ ꯑꯐꯕ ꯁ꯭ꯀꯨꯜꯅꯦ ꯍꯥꯏꯗꯣꯏꯅꯦꯕ꯫ ꯑꯩꯈꯣꯏꯅ 70 ꯑꯃ ꯃꯥꯡꯈ꯭ꯔꯤꯕꯗꯣ ꯑꯗꯨꯗꯤ ꯈꯜꯂꯣꯏꯗꯣꯏꯅꯦꯕ꯫ 70ꯗꯨꯅ ꯑꯩꯒꯤ 30ꯒꯤ ꯃꯅꯨꯡꯗ ꯌꯥꯎꯕ ꯏꯆꯥꯗꯨ ꯍꯌꯦꯡ ꯃꯔꯥꯏꯕꯛ ꯐꯗꯅ ꯀꯔꯤꯒꯨꯝꯕ ꯑꯃ ꯑꯣꯏꯔꯦꯅ ꯈꯜꯂꯁꯤ, ꯃꯌꯨꯝ ꯆꯥꯎꯅ ꯁꯥꯖꯔꯦꯅ ꯈꯜꯂꯁꯤ, 70ꯗꯨꯅ ꯀꯥꯇꯨ ꯀꯥꯔꯟ ꯇꯧꯔꯒ ꯃꯥꯏ ꯌꯨꯝꯗꯨ ꯃꯩ ꯊꯥꯀꯥꯟꯗꯗꯤ ꯃꯥ ꯅꯨꯡꯉꯥꯏꯒꯗꯣꯔꯤꯕ꯭ꯔꯥꯕ? ꯑꯗꯨꯅ ꯑꯩꯈꯣꯏꯅ ꯌꯦꯡꯗꯣꯏꯁꯦ 70, 30ꯗꯨ ꯅꯠꯇꯦꯕ꯫ ꯑꯦꯕ꯭ꯔꯤ ꯋꯥꯟ ꯀꯥꯎꯟꯠꯁ, ꯁꯥꯇ꯭ꯔ ꯈꯨꯗꯤꯡꯃꯛ꯫ ꯑꯗꯨꯅ ꯑꯩꯈꯣꯏꯅ ꯌꯦꯡꯗꯣꯏꯁꯤ ꯃꯅꯤꯄꯨꯔ ꯍꯥꯏꯅ ꯎꯕ ꯃꯇꯝꯁꯤꯗ ꯑꯩꯈꯣꯏꯅ ꯌꯦꯡꯗꯣꯏꯁꯤ ꯃꯅꯤꯄꯨꯔꯁꯤ ꯃꯅꯨꯡꯗ ꯂꯩꯕ ꯑꯩ ꯃꯩꯇꯩꯅꯤ ꯍꯥꯏꯗꯅ ꯃꯩꯇꯩ ꯈꯛꯇꯪ ꯎꯔꯒ ꯊꯕꯛ ꯇꯧꯔꯕ, ꯑꯩꯈꯣꯏ ꯀꯨꯀꯤ ꯀꯥꯡꯕꯨꯅ ꯀꯨꯀꯤ ꯈꯛꯇꯅ ꯎꯔ ꯇꯧꯔꯕ, ꯇꯥꯡꯈꯨꯜꯅ ꯑꯗꯥꯏꯅ ꯇꯧꯔꯕ, ꯑꯗꯨꯗꯤ ꯑꯥꯏꯗꯤꯌꯥ ꯑꯣꯐ ꯃꯅꯤꯄꯨꯔ ꯐꯅ ꯌꯥꯝꯅ ꯍꯥꯏꯔꯁꯨ ꯌꯥꯔꯣꯏꯕ꯫ ꯑꯗꯨꯅ ꯑꯩꯈꯣꯏꯅ ꯉꯁꯤ ꯁꯥꯒꯠꯇꯣꯏꯁꯦ ꯑꯩꯈꯣꯏ ꯔꯤꯁꯣꯔꯁꯦꯁ, ꯑꯩꯈꯣꯏꯒꯤ ꯀꯔꯤ ꯄꯣꯖꯤꯇꯤꯚ ꯂꯩꯒꯦꯁꯦ ꯑꯩꯈꯣꯏ ꯎꯃꯤꯟꯅꯕ, ꯈꯪꯃꯤꯟꯅꯕ, ꯃꯗꯨ ꯁꯦꯌꯔ ꯇꯧꯃꯤꯟꯅꯕ꯫ ꯑꯗꯨꯕꯨ ꯔꯤꯁꯣꯔꯁꯦꯁ ꯑꯁꯤꯁꯨ, ꯔꯤꯁꯣꯔꯁꯦꯁ ꯂꯩꯕ ꯈꯨꯗꯤꯡꯃꯛ ꯅꯨꯡꯉꯥꯏꯅꯤ ꯍꯥꯏꯕ ꯂꯩꯇꯦꯀꯣ꯫ ꯉꯁꯤ ꯚꯦꯅꯦꯖꯨꯋꯦꯂꯥ ꯑꯋꯥꯕ ꯇꯥꯔꯤꯁꯦ, ꯚꯦꯅꯦꯖꯨꯋꯦꯂꯥꯁꯤ ꯄ꯭ꯔꯤꯊꯤꯕꯤꯗ ꯈ꯭ꯋꯥꯏꯗꯒꯤ ꯍꯦꯟꯅ ꯑꯣꯏꯜ ꯔꯤꯖꯔꯚ ꯂꯩꯕ ꯂꯩꯕꯥꯛꯅꯦꯕ꯫ ꯑꯗꯣ ꯇ꯭ꯔꯝꯞꯅ ꯍꯧꯖꯤꯛ ꯂꯥꯟꯗꯥꯔꯤꯗꯅ, ꯏꯔꯥꯛꯇ ꯇꯥꯕ ꯑꯗꯨꯃꯥꯏꯅ꯫ ꯀꯩꯅꯣꯗ, ꯂꯩꯔꯤꯕ ꯄꯣꯠꯁꯤ ꯑꯩꯈꯣꯏꯅ ꯄꯨꯟꯅ ꯁꯤꯖꯤꯟꯅꯕ, ꯈꯪꯃꯤꯟꯅꯔꯒ ꯁꯤꯖꯤꯟꯅꯕ, ꯁꯤꯌꯔ ꯇꯧꯕ ꯍꯩꯇ꯭ꯔꯕ, ꯃꯄꯥꯟꯒꯤ ꯃꯤꯅ ꯂꯥꯛꯑꯒ ꯑꯩꯈꯣꯏ ꯉꯁꯥꯏ ꯃꯆꯤꯟ ꯃꯅꯥꯎ ꯂꯣꯏ ꯃꯆꯦꯠ ꯇꯧꯔꯒ ꯍꯤꯡꯒꯣꯜ ꯃꯆꯦꯠ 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 ꯌꯣꯜꯍꯟꯕꯗꯣ, ꯑꯗꯨꯃꯥꯏꯅ ꯌꯣꯟꯗꯣꯏꯅꯤ, ꯄꯨꯡꯃꯥꯡ ꯃꯥꯡꯃꯤꯟꯅꯗꯣꯏꯅꯤ꯫ ꯑꯗꯨꯅ IDF ꯃꯅꯤꯄꯨꯔꯁꯤ ꯑꯩꯈꯣꯏ, ꯑꯩꯅ ꯃꯩꯇꯩ ꯑꯃ ꯑꯣꯏꯔꯨꯔꯦ, ꯃꯦꯖꯣꯔꯤꯇꯤ ꯑꯣꯏ ꯍꯥꯏꯗꯅ ꯃꯅꯤꯄꯨꯔꯒꯤꯁꯤꯗ ꯑꯩꯅ ꯃꯌꯥꯝꯁꯦ ꯗꯣꯃꯤꯅꯦꯠ ꯇꯧꯒꯦ ꯍꯥꯏꯗꯅ IDF ꯃꯅꯤꯄꯨꯔꯁꯦ ꯐ꯭ꯂꯣꯠ ꯇꯧꯖꯕ ꯅꯠꯇꯦ꯫ ꯑꯩꯅ IDF Manipur float ꯇꯧꯖꯔꯤꯁꯤꯗꯤ ꯃꯅꯤꯄꯨꯔꯁꯦ ꯅꯈꯣꯏꯒꯤꯁꯨꯅꯤ, ꯑꯩꯈꯣꯏꯒꯤꯁꯨꯅꯤ, ꯄꯨꯝꯅꯃꯛꯅ ꯍꯣꯠꯅꯃꯤꯟꯅꯔꯒꯗꯤ ꯑꯩꯈꯣꯏꯁꯦ ꯁꯨꯛ ꯌꯥꯝꯅ ꯆꯥꯎꯕ ꯄꯣꯠ ꯑꯃ ꯐꯪꯕ ꯌꯥꯏꯍꯦ ꯍꯥꯏꯕꯁꯦ ꯑꯩꯈꯣꯏ ꯈꯪꯃꯤꯟꯅꯕ ꯑꯃ ꯆꯪꯉꯦꯕ꯫ ꯑꯗꯨꯒ ꯁꯤꯒꯤ ꯑꯥꯏꯗꯤꯌꯥꯁꯦ ꯑꯩꯈꯣꯏꯒꯤ ꯐꯨꯔꯨꯞꯇ, ꯑꯩꯈꯣꯏꯒꯤ ꯒ꯭ꯔꯨꯞꯇ, "ꯍꯩꯁ, ꯃꯁꯤ ꯇꯧꯒꯨꯝꯁꯤꯍꯦ, ꯃꯁꯤ ꯇꯧꯒꯨꯝꯁꯤꯍꯦ, ꯁꯤ ꯇꯧꯔꯒꯗꯤ ꯑꯩ ꯋꯥꯅꯤꯍꯦ" ꯍꯥꯏꯕ ꯄꯣꯠꯇꯣ ꯈꯪꯃꯤꯟꯅꯕ ꯑꯃꯗꯤ ꯆꯪꯕ꯫ ꯋꯥꯐꯝ ꯈꯔꯁꯤ ꯊꯝꯖꯔꯒ, I hope ꯃꯈꯥ ꯇꯥꯔꯛꯄ ꯉꯥꯡꯕꯤꯒꯗꯧꯕ ꯃꯌꯥꯝꯅ ꯑꯩꯈꯣꯏꯁꯤ ꯄꯨꯟꯅ ꯍꯤꯡꯃꯤꯟꯅꯁꯤ ꯍꯥꯏꯕꯒꯤ ꯋꯥꯈꯜꯂꯣꯟꯗꯨꯗ ꯁꯨꯝ ꯆꯠꯊꯕꯤꯔꯗꯤ ꯆꯨꯝꯒꯅꯤꯅ ꯂꯧꯖꯩ꯫ Thank you very much, ꯑꯣꯖꯥ꯫ Thank you, ꯔꯨꯄꯆꯟꯗ꯭ꯔ꯫ ꯌꯥꯝꯅ ꯃꯇꯝ ꯆꯞ ꯆꯥꯅ ꯂꯣꯏꯁꯤꯟꯕꯤꯕꯒꯤꯗꯃꯛꯇ ꯌꯥꯝ ꯊꯥꯒꯠꯆꯔꯤ, ꯑꯗꯨꯒ ꯌꯥꯝ ꯐꯖꯕ ꯋꯥꯐꯝ ꯊꯝꯕꯤꯕꯒꯤꯁꯨ ꯑꯩꯈꯣꯏ ꯑꯣꯔꯒꯅꯥꯏꯖꯔꯁꯤꯡꯒꯤ ꯃꯐꯝꯗꯒꯤ ꯇꯥꯛꯄꯤꯔꯛꯄꯒꯤ ꯃꯇꯨꯡ ꯏꯟꯅ ꯑꯩꯈꯣꯏꯒꯤ ꯔꯤꯐ꯭ꯔꯦꯁꯃꯦꯟꯒꯤ ꯕ꯭ꯔꯦꯛ ꯑꯃꯈꯛ ꯂꯩꯕꯗꯣ ꯑꯩꯈꯣꯏ ꯈꯤꯇꯪ ꯃꯇꯝꯅ ꯈꯨꯌꯧꯅꯕꯅꯤꯅ ꯈꯤꯇꯪ ꯈꯨꯗꯣꯡ ꯆꯥꯗ꯭ꯔꯦ꯫ ꯑꯗꯨꯅ ꯁꯨꯝ ꯃꯈꯥ ꯁꯝꯊꯖꯒꯦ꯫ ꯑꯗꯨꯅ ꯃꯈꯥ ꯁꯝꯊꯖꯕꯁꯤꯗ ꯑꯩꯈꯣꯏ ꯀꯝꯃꯨꯅꯤꯇꯤ ꯂꯤꯗꯔꯁꯤꯡꯅ ꯋꯥ ꯉꯥꯡꯗ꯭ꯔꯤꯉꯩꯒꯤ ꯃꯃꯥꯡꯗ ꯉꯁꯥꯏ ꯑꯩꯈꯣꯏꯅ ꯀꯧꯊꯣꯛꯆꯈꯤꯕ ꯀꯝꯃꯨꯅꯤꯇꯤ ꯂꯤꯗꯔꯁꯤꯡ ꯂꯥꯛꯈꯤꯗꯕꯁꯤꯗꯣ ꯑꯃꯨꯛꯇꯪ ꯃꯤꯡꯒ ꯀꯣꯟꯅꯅ ꯑꯩ ꯄꯥꯊꯣꯛꯆꯔꯛꯀꯦ꯫ ꯑꯗꯨꯒ ꯃꯊꯛꯇ ꯀꯧꯈꯠꯆꯔꯒ ꯑꯩꯈꯣꯏ ꯏꯀꯥꯏ ꯈꯨꯝꯅꯕ ꯎꯠꯆꯒꯦ꯫ ꯑꯩꯈꯣꯏ ꯅꯤꯡꯁꯤꯡꯖꯒꯦ, ꯑꯩꯈꯣꯏ ꯖꯥꯏꯁꯦ ꯊꯥꯡꯁꯤꯟꯁꯥꯝ ꯇꯣꯝꯕ, ꯄ꯭ꯔꯁꯤꯗꯦꯟ, ꯈꯥꯔꯝ ꯅꯥꯒꯥ ꯌꯨꯅꯤꯌꯟ ꯃꯅꯤꯄꯨꯔ, ꯂꯦꯡꯕꯤꯔꯛꯑꯒꯗꯤ ꯃꯊꯛꯇ ꯀꯥꯈꯠꯂꯛꯑꯒ ꯑꯩꯈꯣꯏ ꯏꯀꯥꯏ ꯈꯨꯝꯅꯕ ꯎꯠꯆꯒꯦ꯫ ꯂꯥꯛꯇ꯭ꯔꯦ ꯍꯥꯏꯅ ꯂꯧꯖꯔꯒꯦ꯫ ꯑꯗꯨꯒ ꯑꯅꯤꯁꯨꯕꯗ CH ꯂꯥꯜꯄꯨ ꯑꯥꯏꯃꯣꯜ, ꯑꯦꯗꯚꯥꯏꯖꯔ, ꯑꯥꯏꯃꯣꯜ ꯇ꯭ꯔꯥꯏꯕ ꯌꯨꯅꯤꯌꯟ ꯃꯅꯤꯄꯨꯔ, ꯂꯦꯡꯕꯤꯔꯛꯑꯒꯗꯤ ꯃꯊꯛꯇ ꯂꯦꯡꯈꯠꯄꯤꯔꯛꯑꯒ ꯏꯀꯥꯏ ꯈꯨꯝꯅꯖꯒꯗꯧꯔꯤꯕ ꯑꯁꯤꯗ ꯁꯔꯨꯛ ꯌꯥꯕꯤꯌꯨ ꯍꯥꯏꯗꯅ ꯍꯥꯏꯖꯔꯤ꯫ ꯃꯥꯔꯥ꯫ ꯑꯍꯨꯝꯁꯨꯕꯗ ꯑꯩꯈꯣꯏꯒꯤ ꯂꯥꯛꯇ꯭ꯔꯦꯅ ꯂꯧꯖꯔꯒ, ꯑꯍꯨꯝꯁꯨꯕꯗ ꯅꯦꯜꯁꯟ ꯆꯤꯟꯊꯨꯡ, ꯑꯦꯛꯖꯤꯀ꯭ꯌꯨꯇꯤꯚ ꯃꯦꯝꯕꯔ, FNCC, ꯂꯥꯛꯑꯒꯗꯤ ꯂꯦꯡꯈꯠꯄꯤꯔꯛꯅꯕ ꯀꯧꯁꯤꯟꯖꯔꯤ꯫ ꯑꯩꯈꯣꯏ ꯂꯥꯛꯇ꯭ꯔꯦ ꯍꯥꯏꯅ ꯂꯧꯖꯔꯒ, ꯑꯩꯈꯣꯏ ꯀꯝꯃꯨꯅꯤꯇꯤ ꯂꯤꯗꯔꯁꯤꯡꯒꯤ ꯃꯔꯛꯇ ꯑꯩꯈꯣꯏ ꯉꯥꯡꯕꯤꯒꯗꯕꯁꯤ ꯑꯩꯈꯣꯏ ꯃꯤꯑꯣꯏ ꯑꯍꯨꯝ ꯈꯛꯇ ꯉꯥꯏꯔꯦ꯫ ꯑꯩꯈꯣꯏ ꯃꯤꯡ ꯑꯣꯏꯅ ꯄꯟꯖꯔꯕꯗ, ꯗꯥꯛꯇꯔ ꯔꯍꯤꯖꯨꯗꯤꯟ ꯁꯦꯈ ꯁꯥꯃꯨ, ꯄ꯭ꯔꯤꯟꯁꯤꯄꯥꯜ, ꯃꯣꯏꯔꯥꯡ ꯀꯣꯂꯦꯖ, ꯑꯗꯨꯒ ꯑꯅꯤꯁꯨꯕꯗ ꯗꯥꯛꯇꯔ L.H. ꯐꯥꯎꯃꯩ, ꯆꯤꯌꯥꯔꯃꯦꯟ, JU Imphal ꯖꯣꯟ, ꯑꯗꯨꯒ ꯁꯔꯇꯣ ꯑꯍꯥꯎ ꯀꯣꯝ, ꯄ꯭ꯔꯁꯤꯗꯦꯟ, ꯀꯣꯝ ꯌꯨꯅꯤꯌꯟ ꯃꯅꯤꯄꯨꯔ, ꯑꯍꯨꯝꯁꯤ ꯑꯩꯈꯣꯏ ꯀꯧꯁꯟꯖꯒꯦ꯫ ꯑꯗꯨꯒ ꯃꯔꯛꯁꯤꯗ ꯑꯣꯔꯒꯦꯅꯥꯏꯖꯔꯁꯤꯡꯅ ꯂꯦꯡꯁꯤꯟꯕꯤꯔꯤꯕ ꯑꯣꯗꯤꯌꯦꯟꯁꯁꯤꯡꯗ ꯑꯩꯈꯣꯏ ꯏꯁꯤꯡ ꯅꯨꯡꯁꯤꯡ ꯅꯠꯇ꯭ꯔꯒ ꯀꯔꯤꯅꯣ ꯑꯩꯈꯣꯏ ꯁꯥꯔꯚ ꯇꯧꯕ ꯌꯥꯕ ꯑꯗꯨꯝ ꯇꯧꯕꯤꯌꯨ꯫ ꯑꯗꯨꯅ ꯑꯍꯥꯟꯕꯗ ꯀꯧꯈꯠꯆꯒꯦ ꯑꯩ꯫ ꯑꯩꯈꯣꯏ ꯄꯤꯔꯤꯕ ꯃꯇꯝꯕꯨꯗꯤ ꯑꯩꯈꯣꯏ 15 ꯃꯤꯅꯠꯁ ꯍꯥꯏꯅ ꯄꯤꯕꯤꯕꯅꯤ ꯑꯣꯔꯒꯦꯅꯥꯏꯖꯔꯁꯤꯡꯅꯗꯤ, ꯑꯗꯨꯕꯨ ꯂꯥꯛꯀꯗꯕ ꯑꯍꯨꯝꯁꯤ ꯂꯥꯛꯇ꯭ꯔꯕꯅꯤꯅ ꯂꯩꯔꯤꯕ ꯃꯇꯝꯁꯤꯡꯁꯤ ꯈꯤꯇꯪ ꯌꯦꯟꯊꯣꯛꯆꯔꯒ ꯑꯩ ꯉꯥꯡꯕꯤꯒꯗꯕ ꯈꯨꯗꯤꯡꯃꯛꯅ ꯌꯥꯔꯒꯗꯤ ꯃꯤꯅꯤꯠ 20ꯗꯒꯤꯅ ꯈꯤꯖꯤꯛꯇꯪ ꯍꯦꯟꯕ ꯐꯥꯎ ꯉꯥꯡꯕꯤꯔꯒ ꯑꯩꯈꯣꯏ ꯂꯣꯏꯁꯤꯟꯕꯤꯅꯕ ꯑꯩ ꯅꯣꯡꯂꯨꯛꯅ ꯍꯪꯒꯠꯆꯒꯦ꯫ ꯑꯗꯨꯅ ꯀꯧꯁꯟꯖꯒꯦ ꯑꯍꯥꯟꯕꯃꯛꯇꯗ ꯏꯀꯥꯏ ꯈꯨꯝꯅꯖꯔꯤꯕ ꯗꯥꯛꯇꯔ ꯔꯍꯤꯖꯨꯗꯤꯟ ꯁꯦꯈ, ꯄ꯭ꯔꯤꯟꯁꯤꯄꯥꯜ, ꯃꯣꯏꯔꯥꯡ ꯀꯣꯂꯦꯖ꯫ ꯊꯥꯒꯠꯆꯔꯤ ꯃꯌꯥꯝ ꯄꯨꯝꯅꯃꯛ꯫ ꯔꯤꯐ꯭ꯔꯦꯁꯃꯦꯟꯠꯀꯤ ꯃꯇꯝꯗ ꯉꯥꯡꯖꯕꯅꯤꯅ ꯆꯥꯁꯨ ꯑꯗꯨꯝ ꯊꯛꯄꯤꯌꯨ, ꯆꯤꯟꯅ ꯆꯥꯔꯕꯁꯨ ꯅꯥꯀꯣꯡꯁꯨ ꯑꯗꯨꯝ ꯇꯥꯕꯤꯌꯨ ꯍꯥꯏꯅ ꯍꯥꯏꯖꯕ ꯇꯥꯏ꯫ ꯃꯁꯤ ꯌꯥꯝ ꯂꯨꯕ ꯄ꯭ꯔꯦꯛꯇꯤꯁ ꯑꯃꯅꯤ ꯑꯩꯈꯣꯏꯒꯤ ꯁꯥꯏꯟꯇꯤꯐꯤꯛ ꯀꯝꯃ꯭ꯌꯨꯅꯤꯇꯤꯅ ꯍꯥꯏꯖꯔꯕꯗ꯫ ꯑꯗꯨꯕꯨ ꯀꯅꯥꯒꯨꯝꯕ ꯈꯔꯗꯤ ꯌꯥꯝꯅ ꯑꯐꯥꯎꯕ ꯑꯩꯈꯣꯏꯒꯤ ꯑꯦꯃꯤꯅꯦꯟꯠ ꯄꯔꯁꯣꯅꯦꯂꯤꯇꯤꯁ, ꯃꯥꯂꯦꯝꯒꯤ ꯁꯛꯅꯥꯏꯔꯕ ꯈꯔꯗꯤ ꯇꯦꯂꯤꯐꯣꯟꯗ ꯋꯥꯔꯤ ꯁꯥꯟꯅ ꯁꯥꯟꯅ ꯑꯇꯣꯞꯄ ꯊꯕꯛꯁꯨ ꯑꯗꯨꯝ ꯇꯧꯕ, ꯑꯗꯨꯒꯨꯝꯕꯁꯨ ꯑꯗꯨꯝ ꯂꯩ꯫ ꯑꯗꯨꯅ ꯉꯁꯤꯒꯤ ꯑꯦꯀꯥꯗꯃꯤꯛ ꯗꯤꯁꯀꯣꯔꯁꯁꯤꯗꯩꯗ ꯃꯌꯥꯝ ꯄꯨꯝꯅꯃꯛ ꯏꯃꯤꯅꯦꯟ ꯄꯔꯁꯣꯅꯦꯂꯤꯇꯤꯁ ꯑꯃꯒꯨꯝꯅ ꯑꯩꯈꯣꯏꯒꯤ ꯂꯦꯡꯁꯤꯟꯕꯤꯅꯕ ꯑꯍꯥꯟꯕꯗ ꯍꯥꯏꯖꯩ꯫ ꯉꯁꯤꯒꯤ ꯑꯦꯀꯥꯗꯃꯤꯛ ꯗꯤꯁꯀꯣꯔꯁ ꯑꯁꯤꯗ ꯃꯣꯗꯔꯦꯇꯔ ꯑꯣꯏꯕꯤꯔꯤꯕ ꯄ꯭ꯔꯣꯐꯦꯁꯔ ꯅꯕꯀꯨꯃꯥꯔ, ꯑꯩꯒꯤ ꯅꯨꯡꯁꯤꯖꯔꯕ ꯑꯣꯖꯥ, ꯑꯃꯗꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯇꯥꯃꯣ ꯄꯤ.ꯑꯦꯝ. ꯌꯥꯏꯃ, ꯑꯦꯛꯇꯤꯡ ꯄ꯭ꯔꯁꯤꯗꯦꯟꯠ ꯐꯣꯛꯁꯀꯤ, ꯑꯗꯨꯒ ꯑꯇꯩ ꯑꯇꯩ ꯔꯤꯁꯣꯔꯁ ꯄꯔꯁꯟꯁꯤꯡ, ꯑꯩꯒꯤ ꯃꯥꯡꯗ ꯍꯧꯖꯤꯛ ꯉꯥꯡꯕꯤꯔꯝꯕ ꯃꯌꯥꯝ ꯑꯃ꯫ ꯇꯁꯦꯡꯕꯗꯤ ꯑꯩꯗꯤ ꯁꯥꯏꯟꯁꯀꯤ ꯃꯍꯩꯔꯣꯏ ꯑꯃꯅꯤ꯫ ꯑꯗꯨꯅ ꯐꯤꯖꯤꯛꯁꯀꯤ ꯃꯍꯩꯔꯣꯏ ꯑꯃꯅ ꯁꯤꯒꯨꯝꯕ ꯊꯧꯔꯝꯗ ꯋꯥꯒ ꯉꯥꯡꯕꯁꯤ ꯍꯥꯟꯅꯕꯨꯗꯤ ꯄꯪꯇꯧ ꯃꯇꯧꯔꯝꯕ ꯍꯥꯏꯇꯥꯏꯌꯦ꯫ ꯎ ꯂꯩꯇ꯭ꯔꯤꯉꯩ ꯃꯇꯝꯗ ꯀꯦꯒꯦꯅ ꯌꯨꯝꯕꯤ ꯁꯨꯝ ꯑꯣꯏꯔꯒ ꯌꯨꯝꯁꯤ ꯁꯨꯝ ꯁꯥꯟꯅꯔꯝꯕ꯫ ꯍꯧꯖꯤꯛ ꯑꯃꯨꯛ ꯎ ꯂꯩꯔꯀꯥꯟꯗ ꯃꯃꯥꯡꯉꯩꯒꯤ ꯀꯦꯒꯦꯗꯣ ꯀꯩꯁꯨ ꯅꯠꯇꯦ ꯍꯥꯏꯗꯅ ꯑꯗꯨꯝ ꯇꯧꯕ, ꯔꯤꯒꯥꯔꯗ ꯇꯧꯗꯕ, ꯃꯁꯤ ꯃꯤꯑꯣꯏꯕꯒꯤ ꯍꯧꯅꯁꯥꯅꯤ ꯍꯥꯏꯖꯕ ꯇꯥꯏ꯫ ꯑꯩꯈꯣꯏꯅ ꯊꯤꯡꯉꯨꯕꯁꯨ ꯑꯗꯨꯝ ꯉꯝꯗꯦ꯫ ꯀꯅꯥꯅꯕꯨ "Nobody bows to the setting sun" ꯍꯥꯏꯅꯕꯁꯨ ꯑꯗꯨꯝ ꯂꯩꯔꯤꯕꯅꯤ꯫ ꯑꯗꯨꯕꯨ ꯑꯐꯥꯎꯕ ꯁꯥꯏꯟꯇꯤꯁꯁꯤꯡꯅ ꯇꯥꯛꯄꯤꯕꯗ, ꯑꯩꯈꯣꯏ ꯁꯤꯒꯨꯝꯕ ꯀꯟꯐ꯭ꯂꯤꯛ ꯁꯤꯆꯨꯋꯦꯁꯟ ꯑꯃꯗ, ꯂꯨꯔꯕ ꯇꯥꯟꯖꯥ ꯑꯃꯗ, ꯂꯩꯕꯥꯛꯀꯤ ꯑꯆꯧꯕ ꯏꯁꯨꯁꯇ ꯂꯥꯏꯔꯤꯛ ꯂꯥꯏꯁꯨ ꯇꯝꯈꯠꯂꯛꯂꯤꯕ ꯃꯍꯩꯔꯣꯏꯁꯤꯡ, ꯏꯟꯈꯠꯂꯛꯂꯤꯕ ꯅꯍꯥꯔꯣꯜꯁꯤꯡꯁꯦ, ꯃꯁꯤ ꯑꯦꯖꯤꯇꯦꯁꯟꯗ ꯃꯈꯣꯏꯁꯤ ꯌꯥꯎꯍꯜꯂꯣꯏꯗꯕꯅꯤ꯫ ꯑꯦꯖꯤꯇꯦꯁꯟꯗ, ꯑꯟꯗꯣꯂꯟꯗ, ꯁꯤꯒꯨꯝꯕ ꯗꯤꯃꯥꯟ ꯑꯃ ꯇꯥꯟꯕ ꯃꯇꯝꯗ, ꯑꯔꯨꯕ ꯁꯤꯆꯨꯋꯦꯁꯟꯗ, ꯁꯤꯅꯤꯌꯔ ꯁꯤꯇꯤꯖꯦꯟꯁꯤꯡ, ꯃꯔꯨꯑꯣꯏꯅ ꯔꯤꯇꯥꯌꯔ ꯄ꯭ꯔꯣꯐꯦꯁꯔꯁꯤꯡ, ꯑꯗꯨꯒ ꯈꯪ ꯍꯩꯔꯕ ꯑꯍꯜ ꯂꯃꯟꯁꯤꯡ, ꯃꯈꯣꯏꯅ ꯊꯣꯛꯑꯒ ꯑꯦꯖꯤꯇꯦꯁꯟ ꯇꯧꯒꯗꯕꯅꯤ, ꯑꯟꯗꯣꯂꯟ ꯆꯪꯁꯤꯟꯒꯗꯕꯅꯤ꯫ ꯅꯍꯥꯔꯣꯜꯁꯤꯡꯗꯤ ꯂꯥꯏꯔꯤꯛ ꯂꯥꯏꯁꯨ ꯇꯝꯗꯅ ꯂꯩꯒꯗꯕꯅꯤ, ꯃꯣꯏ ꯊꯣꯛꯍꯟꯕ ꯌꯥꯗꯦ ꯍꯥꯏꯕꯁꯤ ꯃꯥꯂꯦꯝꯒꯤ ꯑꯜꯕꯔꯠ ꯑꯥꯏꯟꯁꯇꯤꯟꯁꯨ ꯁꯨꯃꯥꯏꯅ ꯁꯨꯝ ꯍꯥꯏꯔꯝꯃꯤ ꯍꯥꯏꯗꯅ ꯇꯥꯛꯄꯤ꯫ ꯑꯗꯨꯅ ꯑꯩꯈꯣꯏꯒꯤ ꯃꯅꯤꯄꯨꯔꯗꯁꯨ ꯍꯧꯖꯤꯛ ꯍꯧꯈꯤꯕ ꯆꯍꯤ ꯈꯔ ꯑꯁꯤꯗ ꯑꯍꯜ ꯂꯃꯟꯁꯤꯡ ꯌꯥꯝ ꯑꯦꯛꯇꯤꯚ ꯑꯣꯏꯅ ꯆꯣꯡꯊꯣꯔꯛꯂꯤ꯫ ꯁꯤꯒꯨꯝꯕ ꯈꯟꯅ ꯅꯩꯅꯕꯗ ꯈꯪꯗꯦ, ꯑꯦꯖꯤꯇꯦꯁꯟꯗ ꯈꯪꯗꯦ, ꯀꯔꯤꯗ ꯈꯪꯗꯦ, ꯂꯦꯡꯁꯤꯟꯕꯤꯔꯝꯕ ꯌꯥꯝꯕꯨꯡ ꯑꯥꯔ.ꯀꯦ. ꯅꯤꯃꯥꯏꯁꯤ ꯑꯩ ꯌꯥꯝ ꯇꯣꯏꯅ ꯎꯖꯈ꯭ꯔꯦ꯫ ꯂꯥꯟꯐꯝꯗ, ꯑꯔꯨ ꯑꯔꯨꯕ ꯇꯥꯟꯐꯝꯗ ꯆꯣꯡꯁꯤꯟ ꯆꯣꯡꯁꯤꯟꯗꯨꯅ ꯅꯍꯥꯒꯨꯝꯅ ꯁꯔꯨꯛ ꯌꯥꯕ, ꯌꯥꯝ ꯑꯦꯛꯇꯤꯚꯂꯤ ꯏꯟꯚꯣꯜꯚ ꯇꯧꯕ, ꯃꯁꯤ ꯆꯍꯤꯗ ꯉꯥꯛꯇꯁꯨ ꯅꯠꯇꯦ ꯍꯥꯏꯖꯔꯤꯕ꯫ ꯑꯗꯨꯅ ꯃꯣꯏꯒꯤ ꯃꯣꯠ ꯃꯇꯨꯡ ꯏꯟꯅ ꯑꯩꯈꯣꯏ ꯅꯍꯥꯔꯣꯜꯁꯤꯡꯁꯤ, ꯃꯍꯩꯔꯣꯏꯁꯤꯡꯁꯤ ꯑꯦꯖꯤꯇꯦꯁꯟ ꯑꯃ ꯆꯪꯁꯤꯜꯂꯤꯉꯩꯗ ꯄꯨꯂꯤꯁꯅ ꯐꯥꯔꯦ ꯈꯜꯂꯣ, ꯖꯦꯜꯗ ꯂꯩꯔꯦꯅ ꯈꯜꯂꯣ, ꯅꯣꯡꯃꯩ ꯀꯥꯞꯅꯕꯗ ꯄꯥꯜꯂꯦꯅ ꯈꯜꯂꯣ, ꯄꯨꯂꯤꯁꯅ ꯐꯨꯕꯗ ꯁꯣꯛꯑꯦ ꯈꯜꯂꯣ, ꯅꯠꯇ꯭ꯔꯒ ꯀꯔꯤꯒꯨꯝꯕ ꯑꯃꯗ ꯑꯦꯅꯤ ꯁꯣꯔꯠ ꯑꯣꯐ ꯑꯩꯈꯣꯏꯒꯤ ꯃꯣꯏꯗ ꯀꯦꯖꯨꯋꯦꯜꯇꯤꯁ ꯂꯩꯔꯦꯅ ꯈꯜꯂꯣ, ꯃꯣꯏ ꯂꯥꯌꯦꯡꯕꯗ ꯃꯇꯝ ꯈꯔ ꯑꯗꯨꯝ ꯃꯥꯡꯒꯅꯤ꯫ ꯃꯣꯏꯒꯤ ꯌꯨꯠꯐꯨꯜ ꯑꯣꯏꯕ ꯂꯥꯏꯔꯤꯛ ꯂꯥꯏꯁꯨ ꯇꯝꯁꯤꯟꯒꯗꯕ ꯃꯇꯝꯗꯨꯗꯩꯗ ꯑꯗꯨꯒꯨꯝꯕꯗ ꯏꯟꯚꯣꯜꯚ ꯇꯧꯗꯅ ꯃꯦꯟꯇꯦꯜꯂꯤ, ꯐꯤꯖꯤꯀꯦꯜꯂꯤ ꯈꯔ ꯗꯤꯁꯇꯣꯔꯠ ꯇꯧꯗꯅ ꯂꯩꯕꯁꯦ ꯃꯁꯤ ꯐꯠꯇꯦ꯫ ꯍꯌꯦꯡ ꯀꯣꯟꯅ ꯃꯁꯤꯒꯤ ꯑꯃꯥꯡꯕꯗꯨ ꯎꯔꯛꯀꯅꯤ꯫ ꯑꯗꯨꯅ ꯅꯣꯏꯗꯤ ꯅꯣꯔꯃꯦꯜ ꯂꯥꯏꯐꯇ ꯑꯗꯨꯝ ꯂꯩꯌꯨ, ꯑꯗꯨꯒ ꯊꯦꯡꯅꯒꯗꯧꯕ ꯄꯨꯝꯅꯃꯛ ꯑꯗꯨ ꯑꯍꯜ ꯑꯣꯏꯔꯕ ꯑꯩꯈꯣꯏꯅ ꯊꯦꯡꯅꯖꯔꯒꯦ꯫ ꯑꯩꯈꯣꯏ ꯁꯤꯔꯕꯁꯨ ꯌꯥꯔꯦ, ꯑꯩꯈꯣꯏꯗꯤ ꯀꯔꯤ ꯍꯥꯏꯒꯅꯤ, ꯅꯣꯏꯒꯤ ꯇꯨꯡꯒꯤꯗꯃꯛꯇ ꯑꯩꯈꯣꯏꯅ ꯂꯝꯕꯤ ꯑꯃ ꯄꯤꯔꯝꯒꯗꯕꯅꯤ ꯍꯥꯏꯕꯁꯦ, ꯁꯤꯒꯨꯝꯕ ꯋꯥꯈꯜꯂꯣꯟꯁꯤꯗꯩꯗ ꯉꯁꯤꯒꯤ ꯊꯧꯔꯝ ꯑꯁꯤ ꯁꯤꯟꯕꯤꯔꯛꯄ꯭ꯔꯥ ꯍꯥꯏꯗꯅ ꯑꯩꯅ ꯈꯟꯖꯩ꯫ ꯑꯃꯗꯤ ꯑꯩꯉꯣꯟꯗ ꯍꯥꯏꯕꯤꯔꯛꯄ ꯑꯗꯨ ꯑꯩꯈꯣꯏ ꯍꯔꯥꯎ ꯍꯔꯥꯎꯅ ꯌꯥꯖꯕꯅ ꯆꯨꯝꯒꯗ꯭ꯔꯥ ꯍꯥꯏꯅ ꯈꯟꯕꯗꯒꯤ ꯁꯥꯏꯟꯁꯀꯤ ꯃꯍꯩꯔꯣꯏ ꯑꯃ ꯑꯣꯏꯔꯕꯁꯨ ꯑꯗꯨꯝ ꯌꯥꯎꯖꯒꯦ ꯍꯥꯏꯅ ꯍꯥꯏꯖꯕꯅꯤ꯫ ꯇꯧꯕꯇꯗꯤ ꯔꯤꯁꯣꯔꯁ ꯄꯔꯁꯟ ꯑꯣꯏꯅ ꯋꯥ ꯉꯥꯡꯕ ꯑꯁꯤ ꯑꯩꯈꯣꯏ ꯍꯤꯁꯇ꯭ꯔꯤꯒꯤ ꯈꯪꯗꯦ, ꯁꯣꯁꯦꯜ ꯁꯥꯏꯟꯁꯦꯁꯀꯤ ꯈꯪꯗꯦ, ꯄꯣꯂꯤꯇꯤꯀꯦꯜ ꯁꯥꯏꯟꯁꯀꯤ ꯈꯪꯗꯦ, ꯖꯤꯑꯣ ꯄꯣꯂꯤꯇꯤꯛꯁꯀꯤ ꯈꯪꯗꯦ, ꯁꯤ ꯃꯌꯥꯝꯁꯦ ꯃꯁꯤ ꯂꯩꯕꯅꯤꯅ ꯃꯥꯅ ꯀꯔꯤ ꯈꯪꯗꯅ ꯑꯩꯈꯣꯏ ꯁꯤꯒꯤ ꯃꯇꯥꯡꯗ ꯋꯥ ꯉꯥꯡꯉꯤꯅꯣꯒ ꯍꯥꯏꯕꯁꯤ ꯑꯍꯜ ꯂꯃꯟꯁꯤꯡꯗ ꯊꯤꯅ ꯊꯤꯅ ꯉꯥꯡꯕ ꯆꯩꯕ ꯅꯍꯥꯔꯣꯜꯁꯤꯡꯁꯨ ꯃꯌꯥꯝ ꯑꯗꯨꯝ ꯊꯣꯛꯂꯛꯏ꯫ ꯑꯗꯣ ꯑꯗꯨꯝ ꯇꯥꯁꯜꯂꯤꯕꯅꯤ, ꯃꯔꯝꯗꯤ ꯇꯥꯔꯒ ꯇꯨꯃꯤꯟꯅ ꯂꯩꯕ ꯑꯁꯦ ꯃꯁꯤꯅ ꯈ꯭ꯋꯥꯏꯗꯒꯤ ꯍꯦꯟꯅ ꯐꯕ ꯄꯣꯂꯤꯁꯤꯅꯤ꯫ Forgiving people in silence and never speaking to them is a form of self secure ꯍꯥꯏꯕ ꯑꯗꯨꯒꯨꯝꯕ ꯋꯥꯍꯩꯁꯨ ꯂꯩꯕꯅꯤꯅ, ꯉꯁꯤꯒꯤ ꯅꯨꯃꯤꯠ ꯑꯁꯤꯗ ꯂꯥꯛꯆꯔꯕꯗ ꯑꯩꯈꯣꯏ ꯑꯈꯪ ꯑꯍꯩꯁꯤꯡꯅ ꯇꯥꯛꯄꯤꯈꯤꯕꯒꯤ ꯃꯇꯨꯡ ꯏꯟꯅ ꯀꯔꯤꯒꯨꯝꯕ ꯀꯥꯟꯗ "War is no longer born from a conflict. It is designed to sell the guns or weapons, arms ꯍꯥꯏꯅ ꯍꯥꯏ꯫ ꯀꯟꯐ꯭ꯂꯤꯛ ꯑꯃ ꯂꯩꯕꯗ ꯑꯩꯈꯣꯏꯅ ꯈꯠꯅꯔꯤꯕ, ꯆꯩꯅꯔꯤꯕ, ꯂꯥꯎꯅꯔꯤꯕ, ꯉꯥꯡꯅꯔꯤꯕꯁꯦ, ꯃꯁꯤ ꯑꯁꯦꯡꯕꯗꯤ ꯀꯟꯐ꯭ꯂꯤꯛꯇꯨꯒꯤ ꯁꯣꯔꯁ ꯑꯣꯏꯔꯒ ꯊꯣꯛꯂꯛꯄ ꯅꯠꯇꯦ꯫ ꯇꯁꯦꯡꯕꯗꯤ ꯈꯨꯠꯂꯥꯏ ꯂꯂꯣꯟꯕꯒꯤꯅꯤ ꯍꯥꯏꯗꯅ ꯐꯣꯡꯗꯣꯛꯄ ꯌꯥꯎꯏ꯫ ꯍꯧꯖꯤꯛ ꯉꯥꯡꯅꯈ꯭ꯔꯤꯕ ꯃꯃꯥꯡꯗ ꯑꯦꯀꯥꯗꯃꯤꯛ ꯗꯤꯁꯀꯣꯔꯁꯇ ꯔꯤꯁꯣꯔꯁ ꯄꯔꯁꯟ ꯑꯣꯏꯅ ꯉꯥꯡꯕꯤꯈ꯭ꯔꯤꯕꯁꯤꯡꯗꯨꯅ ꯇꯥꯛꯄꯤꯕ ꯃꯇꯝꯗ ꯁꯨꯝ ꯇꯥꯖꯕꯗ, ꯍꯥꯏꯔꯤꯕ ꯋꯥꯐꯝꯁꯤꯁꯨ ꯑꯗꯨꯝ ꯑꯆꯨꯝꯕ ꯑꯣꯏꯒꯗ꯭ꯔꯥ ꯍꯥꯏꯅ ꯈꯜꯂꯤ꯫ ꯀꯔꯤꯒꯨꯝꯕ ꯁꯤꯆꯨꯋꯦꯁꯟ ꯈꯔꯗ ꯀꯟꯐ꯭ꯂꯤꯛ ꯑꯁꯤ ꯂꯣꯏꯗꯅ ꯁꯨꯝ ꯊꯝꯃꯦꯔꯒ ꯃꯗꯨꯗꯒꯤ ꯀꯔꯤ ꯀꯥꯟꯅꯕꯒꯦ ꯍꯥꯏꯕꯗꯨ ꯂꯧꯅꯅꯕ ꯂꯨꯝꯗꯨꯅ ꯂꯩꯕ ꯀꯥꯡꯕꯨꯁꯨ ꯑꯗꯨꯝ ꯌꯥꯎꯗꯕ ꯅꯠꯇꯦ꯫ ꯑꯗꯨꯒ ꯑꯌꯥꯝꯕꯅꯗꯤ ꯁꯤꯒꯨꯝꯕ ꯀꯟꯐ꯭ꯂꯤꯛ ꯑꯁꯦ ꯃꯁꯤ ꯂꯣꯏꯍꯟꯅꯤꯡꯕ ꯉꯥꯛꯇꯅꯤ꯫ ꯂꯣꯏꯈꯤꯕꯅ ꯐꯩ꯫ ꯅꯣꯔꯃꯦꯜꯁꯤ ꯑꯃ ꯍꯜꯂꯛꯄ ꯍꯥꯏꯕꯁꯤ ꯑꯩꯈꯣꯏ ꯃꯤꯑꯣꯏꯕꯒꯤ ꯍꯤꯡꯕꯒꯤ ꯔꯥꯏꯠꯅꯤ꯫ ꯑꯩꯈꯣꯏꯒꯤ ꯑꯥꯏꯗꯤꯌꯥ ꯑꯣꯐ ꯃꯅꯤꯄꯨꯔꯁꯤ ꯊꯨꯒꯥꯏꯕ ꯌꯥꯔꯣꯏ, ꯃꯁꯤ ꯀꯥꯏꯐꯗ꯭ꯔꯕꯅꯤ ꯍꯥꯏꯕꯁꯤ ꯑꯌꯥꯝꯕꯅ ꯈꯪꯅꯕ ꯉꯥꯛꯇꯅꯤ꯫ ꯑꯗꯨꯕꯨ ꯉꯁꯥꯏꯒꯤ ꯑꯩꯅ ꯍꯥꯏꯖꯈ꯭ꯔꯤꯕ ꯃꯁꯤ "It has been designed to sell arms" ꯍꯥꯏꯕꯗꯣ, ꯍꯥꯏ, ꯅꯣꯡꯃꯩ ꯌꯣꯜꯂꯤ ꯍꯥꯏꯕꯗꯤ ꯅꯠꯇꯦꯀꯣ꯫ ꯃꯗꯨꯗ ꯃꯁꯤꯒꯤ ꯀꯣꯂꯣꯀ꯭ꯋꯦꯜꯁꯤꯅ ꯃꯌꯥꯝꯗ ꯈꯪꯍꯟꯅꯤꯡꯉꯤꯕꯁꯤ ꯑꯇꯣꯞꯄ ꯑꯦꯡꯒꯜꯗ ꯀꯔꯤ ꯀꯔꯤ ꯇꯣꯡꯖꯕ ꯂꯩꯕꯒꯦ, ꯀꯅꯥ ꯀꯅꯥꯅ ꯃꯁꯤꯗ ꯑꯦꯖꯦꯟꯁꯤ ꯑꯃ ꯑꯣꯏꯅ ꯁꯥꯟꯅꯔꯤꯕꯒꯦ, ꯚꯥꯔꯠ ꯁꯔꯀꯥꯔꯕꯨ ꯑꯣꯏꯔꯕꯁꯨ, ꯃꯅꯤꯄꯨꯔꯒꯤ ꯁꯔꯀꯥꯔꯕꯨ ꯑꯣꯏꯔꯕꯁꯨ, ꯕ꯭ꯌꯨꯔꯣꯀ꯭ꯔꯦꯠꯁꯤꯡꯕꯨ ꯑꯣꯏꯔꯕꯁꯨ, ꯗ꯭ꯔꯒꯀꯤ ꯃꯥꯐꯤꯌꯥ ꯀꯥꯡꯕꯨ ꯑꯣꯏꯔꯕꯁꯨ, ꯑꯗꯨꯒ ꯑꯇꯩ ꯑꯇꯩ ꯑꯩꯈꯣꯏ ꯀꯔꯤ ꯍꯥꯏꯇꯥꯔꯦ, ꯃꯁꯥꯒꯤ ꯑꯣꯏꯕ ꯄ꯭ꯔꯣꯐꯤꯠꯀꯤ ꯈꯟꯕ ꯀꯥꯡꯕꯨ, ꯃꯥꯂꯦꯝꯗ ꯂꯩꯔꯤꯕꯁꯤꯡ, ꯃꯁꯤ ꯊꯨꯒꯥꯏꯅꯕ ꯁꯤꯟꯕ ꯃꯌꯥꯝ ꯑꯁꯤꯒꯤ ꯃꯣꯏꯒꯤ ꯑꯦꯗꯚꯥꯟꯇꯦꯖꯇ, ꯃꯣꯏꯒꯤ ꯈꯨꯗꯣꯡꯆꯥꯕꯒꯤ ꯃꯇꯨꯡ ꯏꯟꯅ ꯑꯣꯏꯕ꯭ꯔꯥ ꯍꯥꯏꯕꯗꯨꯒꯤ ꯇꯣꯉꯥꯟꯕ ꯋꯥꯍꯩ ꯄꯔꯦꯡ ꯑꯃꯅꯤ꯫ ꯅꯣꯡꯃꯩ ꯂꯂꯣꯟꯕ ꯅꯠꯇ꯭ꯔꯒ ꯈꯨꯠꯂꯥꯏ ꯌꯣꯜꯂꯤ ꯍꯥꯏꯕꯒꯤ ꯋꯥꯗꯤ ꯅꯠꯇꯦ ꯍꯥꯏꯖꯔꯤꯕ꯫ ꯑꯦꯅꯤꯋꯦ, ꯑꯗꯨ ꯑꯩꯅ ꯆꯍꯤ ꯑꯃꯒꯤ ꯃꯃꯥꯡ ꯑꯣꯏꯔꯝꯒꯗ꯭ꯔꯥ ꯍꯥꯏꯅ ꯈꯜꯂꯤ, ꯑꯥꯔꯇꯤꯀꯜ ꯑꯃꯈꯛ, ꯃꯗꯨ ꯐ꯭ꯔꯤ ꯊꯤꯡꯀꯔ ꯍꯥꯏꯕ ꯑꯃꯅ ꯏ, ꯃꯁꯥꯒꯤ ꯃꯃꯤꯡꯁꯤ ꯇꯥꯛꯊꯣꯛꯇꯦ꯫ ꯑꯥꯔꯇꯤꯀꯜꯁꯤ ꯄꯥꯕ ꯃꯇꯝꯗ ꯃꯥꯁꯤ ꯍꯤꯁꯇ꯭ꯔꯤꯒꯤ ꯁ꯭ꯇꯨꯗꯦꯟꯠ ꯑꯃ ꯑꯣꯏꯒꯅꯤ ꯍꯥꯏꯅꯗꯤ ꯈꯜꯂꯤ꯫ ꯑꯗꯨ ꯃꯥꯅ ꯍꯥꯏꯕꯗ, ꯍꯧꯖꯤꯛ ꯍꯧꯖꯤꯛ ꯊꯣꯛꯏꯕ ꯃꯅꯤꯄꯨꯔꯗ ꯃꯩꯇꯩꯒ ꯀꯨꯀꯤꯒ ꯀꯟꯐ꯭ꯂꯤꯛ ꯂꯩꯔꯤꯕꯁꯤ ꯅꯣꯔꯃꯦꯜꯁꯤꯗ ꯍꯜꯂꯛꯅꯕꯒꯤ ꯀꯔꯤ ꯀꯔꯤ ꯎꯄꯥꯏ ꯂꯩꯕꯒꯦ ꯍꯥꯏꯗꯅ ꯑꯥꯔꯇꯤꯐꯤꯁꯤꯌꯦꯜ ꯏꯟꯇꯦꯂꯤꯖꯦꯟꯁꯇ ꯃꯥꯅ ꯍꯪꯕꯖꯥꯠꯅꯤ꯫ ꯍꯧꯖꯤꯛ ꯇꯦꯛꯅꯣꯂꯣꯖꯤ ꯆꯥꯎꯈꯠꯄꯒꯤ ꯃꯇꯨꯡ ꯏꯟꯅ ꯍꯥꯏꯖꯕ ꯇꯥꯏ꯫ ꯑꯗꯨꯗ AIꯁꯤꯅ ꯈꯨꯗꯛꯇ ꯃꯉꯣꯟꯗ ꯅꯣꯏꯒꯤ ꯁꯤꯒꯤ ꯀꯟꯁꯔꯟ ꯏꯁꯨꯁꯤꯗꯩꯗ ꯗꯤꯜ ꯇꯧꯕꯤꯅꯕ ꯅꯣꯏꯒꯤ ꯂꯤꯗꯔ ꯂꯩꯇ꯭ꯔꯕ꯭ꯔꯥ? ꯅꯣꯏꯒꯤ ꯁꯔꯀꯥꯔ ꯂꯩꯇ꯭ꯔꯕ꯭ꯔꯥ? MLA minister ꯂꯩꯇꯕ꯭ꯔꯥ? ꯅꯪꯅ ꯑꯩꯉꯣꯟꯗ ꯑꯗꯨ ꯍꯪꯉꯛꯏ ꯀꯩꯒꯤꯅꯣ ꯍꯥꯏꯗꯅ ꯍꯥꯏꯔꯦ ꯍꯥꯏ꯫ ꯑꯁꯤ ꯑꯉꯛꯄ ꯀꯩꯅꯣꯝꯈꯛꯅꯤꯀꯣ, AIꯒꯤ ꯍꯥꯏꯇꯥꯔꯦ꯫ ꯑꯩ AIꯒꯤ ꯃꯇꯥꯡꯗ ꯈꯔ ꯍꯟꯗꯛꯁꯤ ꯑꯩꯈꯣꯏ ꯅꯦꯁꯅꯦꯜ ꯇ꯭ꯔꯥꯟꯁꯂꯦꯁꯟ ꯃꯤꯁꯟ, NTM ꯍꯥꯏꯕꯁꯤꯒꯤ ꯃꯈꯥꯗ Central Institute of Indian Language ꯃꯩꯁꯨꯔꯗ ꯂꯩꯕꯅꯤ, CIILꯒꯤ ꯃꯈꯥꯗ ꯄ꯭ꯔꯣꯖꯦꯛ ꯑꯃꯈꯛ, ꯄ꯭ꯔꯣꯖꯦꯛꯁꯤ ꯑꯥꯔꯇꯤꯐꯤꯁꯤꯌꯦꯜ ꯏꯟꯇꯦꯂꯤꯖꯦꯟꯁ ꯀꯧꯕ KD ꯄꯋꯥꯇꯦ ꯍꯥꯏꯕ ꯄ꯭ꯔꯣꯐꯦꯁꯔꯁꯤꯅ ꯏꯕ, ꯏꯃꯤꯅꯦꯟ ꯄ꯭ꯔꯣꯐꯦꯁꯔꯅꯤ ꯀꯝꯄ꯭ꯌꯨꯇꯔꯒꯤ ꯂꯝꯗ꯫ ꯃꯥꯅ ꯏꯕ ꯏꯪꯂꯤꯁꯀꯤ ꯂꯥꯏꯔꯤꯛ ꯑꯃꯈꯛ CSIRꯒꯤ ꯒꯣꯜꯗꯟ ꯁꯦꯔꯤꯁ ꯄꯕ꯭ꯂꯤꯀꯦꯁꯟꯗ ꯌꯥꯎꯕꯅꯤ꯫ ꯃꯁꯤ ꯚꯥꯔꯠꯀꯤ, ꯏꯟꯗꯤꯌꯥꯒꯤ ꯁꯦꯗꯨꯜ ꯂꯦꯡꯒ꯭ꯋꯦꯖ ꯂꯩꯔꯤꯕꯁꯤꯡ ꯑꯁꯦ ꯃꯁꯤꯗꯩꯗ ꯇꯣꯉꯥꯟ ꯇꯣꯉꯥꯟꯕ ꯃꯥꯒꯤ ꯃꯥꯒꯤ ꯂꯦꯡꯒ꯭ꯋꯦꯖꯁꯤꯗ ꯍꯟꯗꯣꯛꯅꯕ ꯄꯤꯔꯛꯄꯗ ꯃꯅꯤꯄꯨꯔꯤ ꯂꯣꯟꯗ ꯍꯟꯗꯣꯛꯅꯕꯒꯤ ꯑꯩꯉꯣꯟꯗ ꯑꯁꯥꯏꯟ ꯇꯧꯔꯛꯄ ꯄ꯭ꯔꯣꯖꯦꯛ ꯑꯃꯈꯛꯅꯤ꯫ ꯑꯩ ꯅꯨꯡꯁꯤꯕꯤꯗꯅ ꯍꯥꯏ ꯇꯥꯏꯌꯦ, ꯑꯩ ꯍꯩꯕꯗꯤ ꯅꯠꯇꯦ꯫ ꯑꯗꯨ ꯑꯣꯏꯔꯒꯁꯨ ꯂꯤꯇꯔꯦꯆꯔꯗꯁꯨ ꯈꯔ, ꯐꯤꯖꯤꯛꯁꯀꯤ ꯃꯍꯩꯔꯣꯏ ꯑꯣꯏꯖꯔꯒꯁꯨ, ꯑꯩ ꯍꯥꯟꯅ ꯑꯩ ꯃꯍꯩꯔꯣꯏ ꯑꯣꯏꯔꯤꯉꯩꯗꯁꯨ ꯗ꯭ꯔꯃꯥ ꯀꯌꯥ ꯏꯖꯈ꯭ꯔꯦ, ꯑꯦꯋꯥꯔꯗꯀꯁꯨ ꯐꯪꯖꯈ꯭ꯔꯦ꯫ ꯑꯩꯈꯣꯏ ꯈꯣꯡꯉꯨ ꯅꯪꯒꯤ ꯕꯥꯁꯤꯒ ꯍꯥꯏꯔꯤꯕ ꯑꯍꯜ ꯂꯃꯟꯁꯤꯡꯅꯗꯤ ꯌꯥꯝ ꯇꯥꯕꯤꯔꯝꯒꯅꯤ ꯍꯥꯏꯅ ꯈꯜꯂꯤ꯫ ꯑꯣꯜ ꯏꯟꯗꯤꯌꯥ ꯔꯦꯗꯤꯑꯣ ꯏꯝꯐꯥꯜꯗ ꯍꯦꯛ ꯍꯦꯛ ꯇꯥꯕꯤꯔꯤꯕ ꯗ꯭ꯔꯃꯥ ꯑꯁꯤ 2000ꯗ All India Competition for Radio Playwrightsꯇ ꯚꯥꯔꯠ ꯄꯨꯝꯕꯒꯤ ꯔꯦꯗꯤꯑꯣ ꯗ꯭ꯔꯃꯥ ꯏꯕꯁꯤꯡꯒꯤ ꯑꯊꯣꯏ ꯑꯍꯦꯟ ꯆꯥꯡꯗꯝꯅꯕꯗ ꯑꯍꯥꯟꯕ ꯃꯅꯥ ꯐꯪꯖꯈꯤꯕ ꯑꯗꯨꯒꯨꯝꯕ ꯗ꯭ꯔꯃꯥ ꯑꯃꯈꯛꯅꯤ꯫ ꯃꯗꯨ ꯑꯩꯅ ꯏꯖꯕꯅꯤ꯫ ꯑꯗꯨꯗꯒꯤ ꯍꯧꯔꯒ ꯁꯨꯝ ꯈꯔ ꯈꯔ ꯁꯥꯍꯤꯇ꯭ꯌ ꯇꯧꯖꯕ꯫ ꯍꯟꯗꯛꯁꯤ ꯏꯀꯨꯏ ꯀꯨꯏꯗꯅ ꯃꯅꯤꯄꯨꯔꯤ ꯁꯥꯍꯤꯇ꯭ꯌ ꯄꯔꯤꯁꯠꯅꯁꯨ ꯃꯅꯥ ꯑꯃ, ꯑꯦꯋꯥꯔꯗ ꯑꯃ ꯄꯤꯕꯤ꯫ ꯑꯗꯨꯒ ꯂꯤꯇꯔꯦꯔꯤ ꯑꯦꯋꯥꯔꯗꯇ ꯑꯩꯈꯣꯏꯒꯤ ꯗꯁꯨ ꯁꯔꯗꯥꯔ ꯀꯧꯕ, ꯃꯁꯤ 2023ꯒꯤ ꯃꯦꯒꯤ ꯇꯥꯡ 3ꯗꯒꯤ ꯊꯣꯛꯈꯤꯕ ꯁꯤꯒꯨꯝꯕ ꯀꯟꯐ꯭ꯂꯤꯛꯁꯦ, ꯏꯔꯥꯡꯁꯦ, ꯃꯁꯤꯗꯩꯗ ꯅꯍꯥꯔꯣꯜꯁꯤꯡꯗ ꯑꯩꯈꯣꯏꯒꯤ ꯃꯅꯤꯄꯨꯔꯒꯤ ꯑꯄꯨꯟꯕꯒꯤ ꯁꯛꯇꯝ, ꯑꯩꯈꯣꯏꯒꯤ ꯉꯝꯈꯩ ꯄꯔꯤꯡ ꯑꯁꯤ ꯅꯥꯒꯥ ꯉꯥꯛꯇꯅ ꯅꯠꯇꯦ, ꯀꯨꯀꯤ ꯉꯥꯛꯇꯅ ꯅꯠꯇꯦ, ꯃꯅꯤꯄꯨꯔ, ꯑꯩꯈꯣꯏꯒꯤ ꯃꯨꯁꯂꯤꯝ ꯉꯥꯛꯇꯅ ꯅꯠꯇꯦ, ꯃꯩꯇꯩ ꯉꯥꯛꯇꯅ ꯅꯠꯇꯦ, ꯑꯩꯈꯣꯏꯒꯤ ꯏꯄꯥ ꯏꯄꯨꯁꯤꯡ ꯑꯗꯨ, ꯀꯝꯃ꯭ꯌꯨꯅꯤꯇꯤ ꯂꯣꯏꯅꯃꯛꯁꯤꯒꯤ ꯂꯤꯗꯔꯁꯤꯡꯗꯨꯅ ꯃꯣꯏꯒꯤ ꯏꯈꯦꯡꯇꯅ ꯌꯥꯠꯂꯝꯕ ꯉꯝꯈꯩ ꯄꯔꯤꯡꯅꯤ꯫ ꯃꯁꯤ ꯀꯩꯗꯧꯉꯩꯗ ꯀꯥꯏꯕ ꯌꯥꯔꯣꯏ꯫ ꯑꯗꯨꯅ ꯏꯪ 1891ꯒꯤ ꯑꯦꯡꯒ꯭ꯂꯣ ꯃꯅꯤꯄꯨꯔ ꯀꯟꯐ꯭ꯂꯤꯛ ꯁꯤꯆꯨꯋꯦꯁꯟꯗꯨꯗꯩꯗ ꯖꯨꯕꯔꯥꯖ ꯇꯤꯀꯦꯟꯗ꯭ꯔꯖꯤꯠꯄꯨ ꯐꯥꯅꯅꯕ ꯍꯣꯠꯅꯕꯗ ꯊꯋꯥꯏꯅ ꯄꯣꯟꯊꯥ ꯄꯤꯈꯤꯕ ꯄꯥꯉꯜꯒꯤ ꯏꯃꯨꯡ ꯑꯃ ꯇꯨꯝꯅ ꯍꯥꯠꯈꯤꯕ, ꯃꯥ ꯂꯣꯠꯐꯝ ꯍꯥꯏꯗꯣꯛꯇꯦ ꯈꯣꯠꯇꯣꯛꯇꯦ ꯍꯥꯏꯕꯒꯤ ꯑꯗꯨꯒꯤ ꯗ꯭ꯔꯃꯥꯗ ꯁꯥꯒꯠꯄ, ꯚꯤꯖꯟꯗ ꯁꯥꯒꯠꯄ ꯑꯃꯈꯛꯅꯤ꯫ ꯃꯗꯨꯗꯩꯗꯁꯨ ꯂꯤꯇꯔꯦꯔꯤ ꯑꯦꯋꯥꯔꯗ ꯑꯃꯈꯛ ꯁꯨꯝ ꯄꯤꯔꯛꯄꯅꯤ꯫ ꯑꯁꯨꯃꯥꯏꯅ ꯇꯧꯕꯗꯨꯗꯩꯗ CILꯅꯁꯨ ꯉꯁꯤ ꯑꯥꯔꯇꯤꯐꯤꯁꯤꯌꯦꯜ ꯏꯟꯇꯦꯂꯤꯖꯦꯟꯁꯀꯤ ꯃꯅꯤꯄꯨꯔꯤꯒꯤ ꯇ꯭ꯔꯥꯟꯁꯂꯦꯁꯟꯁꯤ ꯇꯧꯅꯅꯕ ꯍꯥꯏꯔꯛꯄꯁꯤꯗꯩꯗ ꯑꯩ ꯁꯨꯝ ꯊꯤꯖꯤꯟꯕꯗ ꯁꯨꯝ ꯈꯪꯕꯅꯤ ꯍꯥꯏꯖꯔꯤꯕꯀꯣ꯫ ꯑꯗꯨꯗ ꯑꯥꯔꯇꯤꯐꯤꯁꯤꯌꯦꯜ ꯏꯟꯇꯦꯂꯤꯖꯦꯟꯁꯁꯤꯗꯩꯗ ꯇꯧꯔꯤꯕꯁꯤ ꯍꯧꯖꯤꯛꯁꯤ ꯅꯍꯥꯔꯣꯜꯁꯤꯡꯅꯁꯨ ꯁꯣꯁꯤꯌꯦꯜ ꯃꯤꯗꯤꯌꯥꯗ ꯀꯔꯤꯗ, ꯑꯗꯨꯒ ꯑꯩꯈꯣꯏꯒꯤ ꯄ꯭ꯂꯦꯠꯐꯣꯔꯝ ꯃꯌꯥꯝꯗ ꯏꯅꯔꯤ, ꯉꯥꯡꯅꯔꯤ, ꯌꯨꯇ꯭ꯌꯨꯕꯇꯁꯨ ꯑꯗꯨꯝ ꯇꯧꯅꯔꯤ ꯍꯥꯏꯖꯔꯤꯕ꯫ ꯁꯤ ꯃꯌꯥꯝꯁꯤꯡꯁꯤ ꯍꯥꯟꯅ ꯃꯃꯥꯡꯉꯩꯗ ꯑꯥꯔꯇꯤꯐꯤꯁꯤꯌꯦꯜ ꯏꯟꯇꯦꯂꯤꯖꯦꯟꯁꯁꯤ ꯍꯧꯔꯛꯄꯁꯤ 1801ꯗ, 1801 ꯁꯤꯗꯩꯗ, ꯃꯁꯤꯗꯩꯗ ꯖꯣꯁꯦꯐ ꯖꯥꯀꯔ ꯀꯧꯕ ꯐ꯭ꯔꯥꯟꯁꯀꯤ ꯅꯨꯄꯥ ꯑꯃꯅ, ꯃꯍꯥꯛꯅ ꯍꯥꯟꯅ ꯃꯇꯝꯗꯨꯗ ꯁꯥꯟꯅꯔꯝꯕ ꯐꯤ ꯁꯥꯕꯒꯤ ꯊꯕꯛꯁꯤꯗꯩꯗ, ꯍꯦꯟꯂꯨꯝꯒꯤ ꯊꯕꯛꯁꯤꯗꯩꯗ, ꯑꯩꯈꯣꯏ ꯃꯅꯤꯄꯨꯔꯤꯗꯁꯨ ꯑꯗꯨꯝ ꯇꯧꯅꯔꯤꯕꯗꯨꯅꯤ, ꯏꯃꯥ ꯏꯕꯦꯜꯁꯤꯡꯅ ꯐꯤ ꯁꯥ ꯃꯇꯝꯗ ꯑꯩꯈꯣꯏꯒꯤ ꯇꯣꯉꯥꯟ ꯇꯣꯉꯥꯟꯕ ꯂꯪꯁꯤ ꯂꯧꯔꯦꯔꯒ, ꯐꯅꯦꯛ ꯃꯄꯥꯟ ꯅꯥꯏꯕ ꯈꯪꯗꯦ, ꯑꯗꯨꯒ ꯑꯇꯩ ꯑꯇꯩ ꯗꯣꯂꯥꯏ ꯐꯤ ꯈꯪꯗꯦ, ꯑꯦꯅꯤ ꯁꯣꯔꯠ ꯑꯣꯐ ꯀ꯭ꯂꯣꯠꯁꯤ ꯗꯤꯖꯥꯏꯟ ꯇꯧꯕ ꯈꯣꯠꯄꯁꯤ, ꯄꯦꯇꯔꯟ ꯑꯃ ꯇꯥꯅꯅꯕ ꯍꯣꯠꯅꯕꯁꯤ ꯃꯦꯅꯨꯋꯦꯜ ꯑꯣꯏꯅ ꯈꯨꯠꯅ ꯇꯧꯔꯝꯕꯁꯤ ꯖꯣꯁꯦꯐ ꯖꯥꯀꯥꯔꯠꯁꯤꯅ ꯄꯟꯁꯣꯜ ꯀꯧꯕ ꯑꯩꯈꯣꯏꯒꯤ ꯏꯂꯦꯛꯇ꯭ꯔꯣꯅꯤꯛ ꯗꯤꯚꯥꯏꯁ ꯍꯥꯏꯒꯗ꯭ꯔꯥ, ꯃꯁꯤꯗꯩꯗ ꯃꯈꯨꯜ ꯑꯃ ꯍꯨꯠꯂꯦꯔꯒ ꯂꯪ ꯃꯌꯥꯝꯁꯦ ꯑꯗꯨꯗ ꯍꯥꯞꯄ ꯊꯝꯃꯦꯔꯒ ꯁ꯭ꯇꯦꯇꯤꯁꯇꯤꯀꯦꯜ ꯗꯥꯇꯥ ꯍꯥꯞꯄꯦꯔꯒ ꯑꯗꯨꯗꯒꯤ ꯑꯥꯏꯗꯤꯌꯥꯗꯣ ꯁꯨꯝ ꯆꯠꯈꯤꯕꯗꯒꯤ ꯀꯝꯄ꯭ꯌꯨꯇꯔ ꯊꯣꯛꯂꯛꯏꯅꯤ꯫ ꯀꯩꯁꯨ ꯂꯩꯇꯕ ꯑꯩꯈꯣꯏꯒꯤ ꯐꯤ ꯁꯥꯕꯒꯤ ꯊꯕꯛꯁꯤꯗꯒꯤ ꯍꯧꯈ꯭ꯔꯤꯅꯤ ꯍꯥꯏꯖꯔꯤꯕ, ꯊꯤꯡꯀꯤꯡꯁꯤꯕꯨ ꯍꯥꯏꯖꯔꯤꯕ꯫ ꯑꯁꯤꯗꯒꯤ ꯍꯧꯖꯤꯛꯇꯤ ꯑꯥꯔꯇꯤꯐꯤꯁꯤꯌꯦꯜ ꯏꯟꯇꯦꯂꯤꯖꯦꯟꯁꯅ ꯂꯥꯛꯑꯦ꯫ ꯃꯁꯤꯅ ꯇꯧꯔꯤꯕꯁꯦ ꯀꯩꯅꯣ ꯍꯥꯏꯕ ꯃꯇꯝꯗ, ꯃꯁꯤꯗ ꯃꯉꯣꯟꯗ ꯄꯤꯁꯜꯂꯤꯕ ꯗꯥꯇꯥꯁꯤꯡꯁꯤ ꯍ꯭ꯌꯨꯃꯦꯟ ꯑꯦꯛꯁꯄꯥꯔꯠ ꯑꯃꯗꯒꯤ ꯈꯪ ꯍꯩꯔꯕ, ꯍꯥꯏꯕꯗꯤ ꯑꯥꯏꯗꯤꯌꯥ ꯑꯣꯐ ꯃꯅꯤꯄꯨꯔꯁꯤꯗꯩꯗ ꯉꯁꯥꯏꯒꯤ ꯄ꯭ꯔꯣꯐꯦꯁꯔ ꯖꯣꯏꯀꯨꯃꯥꯔꯅ ꯂꯤꯕꯤꯔꯝꯕ ꯋꯥꯔꯤꯗ ꯍꯦꯛ ꯍꯧꯔꯛꯄꯗꯒꯤ ꯍꯧꯔꯦꯔꯒ, ꯄ꯭ꯔꯣꯇꯣ ꯍꯤꯁꯇ꯭ꯔꯤ, ꯄ꯭ꯔꯤ ꯍꯤꯁꯇ꯭ꯔꯤꯗꯒꯤ ꯍꯧꯔꯦꯔꯒ ꯉꯁꯤ ꯐꯥꯎꯒꯤ ꯑꯣꯏꯔꯛꯏꯕ ꯐꯤꯕꯝ, ꯀꯃꯥꯏꯅ ꯅꯦꯁꯟ ꯑꯃ ꯁꯦꯝꯃꯛꯏ ꯈꯣꯠꯂꯛꯏ ꯍꯥꯏꯕꯁꯤꯡꯁꯤ ꯑꯦꯛꯁꯄꯥꯔꯠ ꯑꯃꯗꯒꯤ ꯏꯟꯐꯣꯔꯃꯦꯁꯟꯁꯤ ꯂꯧꯔꯒ, ꯏꯟꯐꯣꯔꯃꯦꯁꯟꯁꯤ ꯀꯝꯄ꯭ꯌꯨꯇꯔꯗ ꯍꯥꯞꯆꯤꯜꯂꯒ, ꯀꯝꯄ꯭ꯌꯨꯇꯔ ꯃꯁꯥꯁꯤꯅ ꯊꯤꯡꯀꯤꯡ ꯄ꯭ꯔꯣꯁꯦꯁꯁꯤ ꯃꯤꯑꯣꯏꯕꯒꯨꯝꯅ ꯇꯧꯔꯦꯔꯒ, ꯃꯗꯨꯒꯤ ꯑꯥꯎꯠꯄꯨꯠ ꯑꯃ ꯄꯤꯊꯣꯔꯛꯑꯒ, ꯉꯁꯤꯗꯤ AIꯁꯤꯒꯤ ꯃꯇꯦꯡꯅ ꯑꯩꯈꯣꯏꯒꯤ ꯊꯕꯛ ꯏꯪꯈꯥꯡꯁꯤ ꯂꯣꯏꯅ ꯂꯥꯏꯍꯜꯂꯤꯕꯅꯤ ꯍꯥꯏꯖꯔꯤꯕꯀꯣ꯫ ꯋꯥꯈꯜ ꯈꯟꯕꯗꯒꯤ ꯈꯪꯗꯦ, ꯑꯃꯗꯒꯤ ꯈꯪꯗꯦ, ꯏꯚꯟ ꯑꯥꯔꯇꯤꯐꯤꯁꯤꯌꯦꯜ ꯏꯟꯇꯦꯂꯤꯖꯦꯟꯁꯁꯤꯡ ꯑꯁꯤꯅ ꯃꯤꯑꯣꯏꯕꯒꯤ ꯊꯕꯛ ꯄꯨꯝꯅꯃꯛꯁꯤ ꯂꯣꯏ ꯁꯤꯟꯗꯣꯛꯈ꯭ꯔꯗ꯭ꯔꯥ ꯍꯥꯏꯕꯁꯤ ꯅꯣꯏ ꯐꯤꯂꯝꯗꯁꯨ ꯀꯔꯤꯗꯁꯨ ꯑꯉꯥꯡꯁꯤꯡꯅ ꯌꯦꯡꯅꯔꯤꯕꯗꯨꯅꯤꯀꯣ꯫ ꯑꯗꯨꯅ ꯍꯧꯖꯤꯛ ꯑꯈꯪ ꯑꯍꯩꯁꯤꯡꯁꯨ AIꯒꯤ ꯃꯇꯦꯡꯁꯤ ꯂꯧꯔꯦꯔꯒ ꯃꯅꯤꯄꯨꯔꯒꯤ ꯀꯟꯐ꯭ꯂꯤꯛꯇꯤꯡ ꯁꯤꯇꯨꯋꯦꯁꯟꯁꯤ ꯀꯔꯤꯅꯣ, ꯀꯃꯥꯏꯅ ꯇꯧꯕꯅꯣ, ꯁꯤ ꯅꯍꯥꯔꯣꯜꯁꯤꯡꯁꯤ ꯑꯗꯨꯗ ꯂꯣꯏꯅ ꯅꯩꯅꯕ ꯉꯥꯛꯇꯅꯤ꯫ ꯑꯗꯨꯅ ꯍꯟꯗꯛꯇꯁꯨ ꯑꯩꯈꯣꯏꯒꯤ ꯏꯀꯨꯏ ꯀꯨꯏꯗ꯭ꯔꯤꯉꯩꯗ ꯀꯣꯜꯀꯇꯥꯗ ꯄꯥꯡꯊꯣꯛꯄ ꯃꯣꯏꯒꯤ RSSꯀꯤ ꯆꯍꯤ ꯁꯦꯟꯇꯅꯔꯤ, ꯆꯍꯤ 100 ꯁꯨꯕꯒꯤ ꯊꯧꯔꯝꯗꯨꯗꯩꯗ ꯀꯩꯅꯣꯁꯤꯅ, ꯃꯣꯍꯟ ꯚꯒꯋꯠ ꯍꯥꯏꯕꯁꯤꯅ ꯃꯥꯅ ꯐꯣꯡꯗꯣꯛꯈꯤꯕꯗ, ꯃꯥꯁꯨ ꯍꯥꯟꯅ ꯌꯥꯝ ꯂꯥꯛꯑꯝꯃꯦ ꯃꯅꯤꯄꯨꯔꯗꯁꯨ ꯁꯤꯒꯤ ꯁꯤꯆꯨꯋꯦꯁꯟꯁꯤ ꯁꯣꯜꯕ ꯇꯧꯅꯕ ꯈꯣꯠꯅꯅꯕ, ꯑꯗꯨꯅꯤ ꯑꯗꯥꯅꯤ ꯍꯥꯏꯕꯅꯁꯨ ꯃꯌꯥꯝ ꯇꯧꯔꯝꯃꯦ꯫ ꯑꯗꯣ ꯍꯟꯗꯛꯇꯤ ꯏꯀꯨꯏ ꯀꯨꯏꯗꯕꯗ ꯁꯤ ꯌꯥꯝ ꯃꯇꯝ ꯆꯪꯒꯅꯤ ꯍꯥꯏꯔꯦꯕ ꯃꯥꯅ꯫ "It will take time, ꯃꯇꯝ ꯌꯥꯝ ꯆꯪꯒꯅꯤ ꯃꯁꯤꯒꯤꯁꯤ ꯅꯣꯔꯃꯦꯜꯁꯤꯗ ꯍꯜꯂꯛꯄꯗ" ꯍꯥꯏꯈ꯭ꯔꯦ꯫ ꯀꯔꯤꯒꯤꯅꯣ ꯑꯗꯨ ꯍꯥꯏꯔꯤꯗꯤ? ꯑꯩꯅ ꯁꯨꯝ ꯈꯟ ꯃꯇꯝꯗ ꯃꯥꯁꯨ ꯑꯥꯔꯇꯤꯐꯤꯁꯤꯌꯦꯜ ꯏꯟꯇꯦꯂꯤꯖꯦꯟꯁ ꯁꯤꯖꯤꯟꯅꯩ ꯍꯥꯏ꯫ ꯑꯣꯜ ꯑꯩꯈꯣꯏꯒꯤ ꯚꯥꯔꯠꯇ ꯂꯩꯔꯤꯕ ꯏꯟꯇꯦꯂꯦꯛꯆꯨꯋꯦꯜ ꯃꯌꯥꯝꯁꯤꯡꯁꯤꯅ ꯗꯥꯇꯥꯁꯤꯡꯁꯤ ꯀꯗꯥꯏꯗꯒꯤ ꯂꯧꯋꯦ ꯍꯥꯏꯕ ꯃꯇꯝꯗ, ꯑꯩꯈꯣꯏꯅ ꯅꯍꯥꯔꯣꯜꯁꯤꯡꯅ ꯍꯧꯖꯤꯛ ꯍꯧꯖꯤꯛ ꯊꯥꯒꯠꯂꯤꯕ ꯁꯣꯁꯤꯌꯦꯜ ꯃꯤꯗꯤꯌꯥ ꯈꯪꯗꯦ, ꯐꯦꯁꯕꯨꯛ ꯈꯪꯗꯦ, ꯏꯟꯁꯇꯥꯒ꯭ꯔꯥꯝ ꯈꯪꯗꯦ, ꯂꯩꯔꯤꯕ ꯄꯨꯝꯅꯃꯛꯁꯦ ꯁꯤꯖꯤꯟꯅ ꯑꯆꯧꯕ ꯗꯥꯇꯥ ꯑꯃ ꯑꯣꯏꯔꯒ, ꯀꯅꯥꯒꯨꯝꯕ ꯈꯔꯗꯤ ꯃꯁꯤꯒꯤ ꯗꯥꯇꯥꯁꯤꯡꯁꯤꯅ ꯑꯩꯈꯣꯏꯒꯤ ꯑꯥꯔꯇꯤꯐꯤꯁꯤꯌꯦꯜ ꯏꯟꯇꯦꯂꯤꯖꯦꯟꯁ ꯊꯣꯛꯂꯛꯏꯕ ꯃꯁꯤꯒꯤ ꯑꯦꯞ ꯃꯌꯥꯝ, ChatGPT ꯑꯣꯏꯔꯣ, ꯑꯗꯒꯤꯗꯤ ꯗꯤꯞꯁꯤꯛ ꯑꯣꯏꯔꯣ, ꯆꯥꯏꯅꯥꯒꯤꯅꯤ, ꯏꯟꯇꯦꯂꯤꯖꯦꯟꯁ ꯑꯣꯏꯔꯝꯕꯁꯨ ꯌꯥꯏ, ꯃꯗꯨ ꯑꯩꯈꯣꯏ ꯍꯥꯏꯕ ꯉꯝꯗꯦ꯫ ꯃꯁꯤꯗ ꯊꯥꯖꯤꯜꯂꯒ ꯂꯣꯏꯅꯃꯛ ꯇꯧꯔꯛꯄꯁꯤꯗꯩꯗ ꯃꯣꯏꯅ ꯂꯣꯏꯅ ꯈꯪꯈ꯭ꯔꯦꯕ꯫ ꯑꯩꯈꯣꯏ ꯄꯥꯗ꯭ꯔꯕꯁꯨ ꯌꯥꯔꯦ, ꯃꯣꯏ ꯂꯣꯏ ꯈꯪꯉꯦꯕ꯫ ꯑꯗꯨꯅ ꯉꯁꯥꯏꯒꯤ ꯅꯨꯄꯥꯗꯨꯅ, ꯐ꯭ꯔꯤ ꯊꯤꯡꯀꯔ ꯀꯧꯕ ꯅꯨꯄꯥꯁꯤꯅ ꯃꯥꯏ ꯑꯥꯔꯇꯤꯀꯜꯗ ꯍꯥꯏꯔꯤꯕ, ꯀꯃꯥꯏꯅ ꯇꯧꯗꯅ ꯇꯧꯅꯤ ꯍꯥꯏꯅ ꯃꯥꯅ ꯈꯪꯅꯤꯡꯕꯗꯒꯤ ꯍꯪꯉꯨꯕ ꯃꯇꯝꯗ AIꯅ ꯍꯥꯏꯈ꯭ꯔꯦꯕ, "ꯁꯤ ꯅꯪꯒꯤ ꯅꯊꯧ ꯅꯠꯇꯦ, ꯅꯪꯅ ꯍꯪꯉꯛꯀꯅꯨ, ꯅꯪꯒꯤ ꯂꯤꯗꯔꯗꯨꯗ ꯍꯪꯍꯜꯂꯛꯑꯣ" ꯍꯥꯏꯔꯦꯕ꯫ ꯍꯥꯏꯕꯒꯤ ꯑꯔꯊꯗꯤ ꯑꯩꯈꯣꯏꯗꯤ ꯏꯆꯝ ꯆꯝꯕ ꯀꯃꯟ ꯁꯦꯟꯁꯇ ꯁꯤꯒꯨꯝꯕ ꯊꯕꯛꯁꯦ ꯑꯩꯈꯣꯏꯅ ꯇꯧꯒꯗꯧꯕ ꯍꯥꯏꯕꯗꯤ ꯅꯠꯇꯦ꯫ ꯑꯩꯈꯣꯏꯒꯤ ꯃꯊꯛꯇ ꯇꯧꯕ ꯌꯥꯕ ꯃꯤꯁꯦ ꯃꯁꯤ ꯂꯩ꯫ ꯑꯗꯨꯅ ꯍꯨꯏꯅ ꯈꯣꯡꯕ ꯑꯁꯤ ꯌꯥꯝ ꯐꯒꯅꯦꯅ ꯈꯜꯂꯤ꯫ ꯒꯙꯥꯅ ꯈꯣꯡꯕ ꯃꯇꯝꯗ ꯀꯔꯤꯒꯨꯝꯕ ꯃꯇꯝꯗ ꯆꯩ ꯆꯥꯕꯁꯨ ꯑꯗꯨꯝ ꯂꯩ ꯍꯥꯏꯅ ꯈꯜꯂꯤ꯫ ꯑꯗꯨꯅ ꯑꯩꯈꯣꯏꯒꯤ ꯍꯨꯏꯁꯤꯡꯁꯦ ꯇꯨꯝꯗꯨꯅ ꯂꯩꯕꯒꯤ ꯃꯍꯨꯠꯇ ꯍꯨꯏꯁꯤꯡꯁꯤ ꯍꯧꯖꯤꯛ ꯈꯣꯡꯕꯤꯔꯣ, ꯑꯗꯨꯒ ꯃꯣꯏꯒꯤ ꯇꯧꯐꯝ ꯊꯣꯛꯄ ꯊꯕꯛꯇꯨ ꯇꯧꯕꯤꯌꯨ ꯍꯥꯏꯕꯁꯤ ꯑꯩ ꯑꯍꯥꯟꯕꯗ ꯍꯥꯏꯖꯅꯤꯡꯉꯤ꯫ ꯑꯗꯨꯒ ꯑꯇꯣꯞꯄ ꯑꯃꯅ, ꯃꯥꯅ ꯑꯃꯨꯛꯁꯨ ꯃꯈꯥ ꯇꯥꯅ ꯉꯁꯥꯏꯒꯤ ꯁꯤꯒꯨꯝꯕ ꯀꯥꯡꯂꯨꯞ ꯑꯃꯅ ꯑꯩꯈꯣꯏ ꯇꯣꯉꯥꯟꯅ ꯂꯩꯖꯔꯒꯦ ꯍꯥꯏꯅ ꯍꯥꯏꯔꯦ, ꯁꯦꯄꯔꯦꯠ ꯑꯣꯏꯅ ꯃꯣꯏ ꯍꯤꯡꯕ ꯄꯥꯝꯃꯦ ꯍꯥꯏꯔꯦ, ꯌꯥꯒꯗ꯭ꯔꯥ ꯍꯥꯏ AIꯅ꯫ AIꯅ ꯈꯨꯗꯛꯇ ꯑꯃꯨꯛ ꯍꯥꯏꯔꯦ ꯃꯥꯏꯁꯦ, ꯀꯔꯤ ꯌꯥꯗꯅꯦꯒꯦ? ꯑꯗꯨꯝ ꯌꯥꯏ꯫ ꯇꯧꯕꯗꯗꯤ inside the boundary of Manipur, ꯃꯅꯤꯄꯨꯔꯒꯤ ꯕꯥꯎꯟꯗꯔꯤꯁꯤꯒꯤ ꯃꯅꯨꯡꯗ, ꯃꯅꯤꯄꯨꯔꯒꯤ ꯃꯅꯨꯡꯁꯤꯗꯩꯗ ꯑꯗꯨꯝ ꯃꯥ ꯇꯣꯉꯥꯟꯅ ꯑꯗꯨꯝ ꯂꯩꯖꯒꯦꯗꯤ ꯌꯥꯏ, ꯃꯄꯥꯟꯗꯗꯤ ꯊꯣꯛꯄ ꯌꯥꯗ꯭ꯔꯦ ꯍꯥꯏꯈ꯭ꯔꯦꯕ꯫ ꯑꯗꯨ ꯑꯣꯏꯔꯒꯗꯤ ꯑꯩꯈꯣꯏꯅ ꯅꯍꯥꯟꯈꯩ ꯍꯥꯏꯅꯔꯤꯕ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯍꯥꯏꯔꯒꯗꯤ ꯇꯣꯉꯥꯟꯅ ꯇꯥꯖꯔꯒꯦ, ꯃꯅꯤꯄꯨꯔ ꯊꯨꯒꯥꯏꯒꯦ ꯍꯥꯏꯕꯅꯤ꯫ ꯇꯥꯃꯣ ꯔꯨꯄꯆꯟꯗ꯭ꯔꯅ ꯍꯧꯖꯤꯛ ꯍꯥꯏꯕꯗ ꯃꯦꯞ ꯑꯃꯈꯛ ꯄꯨꯊꯣꯛꯑꯒ ꯃꯦꯞꯇꯨꯗ ꯃꯅꯤꯄꯨꯔꯒꯤ ꯃꯦꯞꯁꯤ ꯑꯩꯈꯣꯏꯒꯤ ꯚꯦꯂꯤꯒꯤ ꯃꯩꯇꯩꯒꯤ ꯂꯝꯁꯦ ꯀꯗꯥꯏꯗꯅꯣ ꯍꯥꯏꯁꯦ ꯍꯥꯏꯐꯝ ꯈꯪꯗ꯭ꯔꯦ ꯍꯥꯏꯗꯣ, ꯑꯗꯨꯃꯥꯏꯅ ꯇꯧꯗꯅ ꯄꯥꯉꯜꯒꯤꯁꯨ ꯑꯗꯨꯝ ꯍꯥꯏꯐꯝ ꯈꯪꯗꯦ꯫ ꯑꯗ ꯑꯩꯅ ꯅꯤꯡꯁꯤꯡꯉꯛꯄ ꯑꯃꯈꯛ ꯂꯩ꯫ ꯆꯍꯤ ꯈꯔꯒꯤ ꯃꯥꯡꯗ ꯑꯩꯈꯣꯏ ꯁꯣꯁꯦꯜ ꯃꯦꯗꯤꯌꯥ ꯅꯧꯅ ꯊꯣꯛꯂꯛꯄꯗꯨꯗꯩꯗ ꯃꯃꯥꯡꯒꯤ ꯐꯣꯔꯃꯔ ꯆꯤꯐ ꯃꯤꯅꯤꯁꯇꯔ ꯑꯣꯀ꯭ꯔꯝ ꯏꯕꯣꯕꯤ ꯃꯍꯥꯛꯀꯤ ꯃꯇꯝꯅꯤ꯫ ꯑꯗꯣ ꯍꯧꯖꯤꯛꯀꯤꯁꯤꯗꯩꯗ ꯃꯣꯏ ꯀꯪꯒ꯭ꯔꯦꯁꯀꯤ ꯂꯤꯗꯔ ꯈꯔ ꯃꯦꯞ ꯑꯃꯈꯛ ꯄꯨꯊꯣꯛꯑꯒ ꯀꯩꯅꯣꯝꯈꯛ ꯅꯩꯅꯕꯒꯤ ꯃꯑꯣꯡꯅꯤ ꯊꯥꯒꯠꯂꯛꯏꯗꯣ꯫ ꯁꯥꯎꯟꯗꯨ ꯗꯕꯤꯡ ꯇꯧꯕ꯭ꯔꯥ ꯈꯣꯠꯄ꯭ꯔꯥ ꯑꯗꯨꯗꯤ ꯑꯩ ꯈꯪꯖꯗ꯭ꯔꯦꯀꯣ꯫ ꯑꯗꯣ ꯂꯣꯏꯅ ꯈꯟꯅꯔꯒ ꯃꯣꯏꯁꯤ ꯃꯦꯞꯁꯦ ꯑꯃꯅ ꯑꯃꯨꯛ ꯌꯦꯡꯉꯤ, ꯃꯅꯤꯄꯨꯔꯒꯤ ꯃꯦꯞꯁꯦ ꯑꯃꯅ ꯑꯃꯨꯛ ꯌꯦꯡꯉꯤ, ꯑꯃꯅ ꯃꯌꯥꯡꯁꯤꯡ ꯀꯔꯤ ꯀꯔꯥ, ꯑꯗꯨꯒ ꯏꯕꯣꯕꯤ ꯁꯥꯞꯅ ꯑꯗꯨꯗ ꯃꯥꯅ ꯍꯥꯏꯕꯅꯦ, "In Manipur, where is Manipur?" ꯁꯤꯗꯤ ꯑꯩꯈꯣꯏ ꯃꯅꯤꯄꯨꯔꯗ ꯃꯅꯤꯄꯨꯔ ꯂꯩꯇ꯭ꯔꯦ ꯍꯥꯏꯈ꯭ꯔꯦ꯫ ꯃꯦꯞꯁꯤ ꯁꯨꯝ ꯌꯦꯡꯉꯀꯥꯟꯗ, ꯁꯨꯝ ꯃꯊꯪ ꯃꯊꯪ ꯈꯟꯅꯔꯀꯥꯟꯗ ꯃꯅꯤꯄꯨꯔ ꯀꯧꯕ ꯃꯐꯝꯁꯤꯗꯩꯗ ꯑꯩꯈꯣꯏ ꯃꯅꯤꯄꯨꯔꯁꯤ ꯀꯗꯥꯏꯅꯣ ꯍꯥꯏꯈ꯭ꯔꯦ ꯍꯥꯏꯕ꯫ ꯑꯗꯨ ꯌꯥꯝꯅꯗꯤ ꯇꯦꯟꯕ ꯁꯦꯟꯇꯦꯟꯁ ꯑꯣꯏꯔꯒꯁꯨ ꯑꯩꯈꯣꯏꯅ ꯍꯦꯛ ꯌꯦꯡꯕ ꯃꯇꯝꯗ ꯌꯥꯝ ꯐꯤꯜ ꯇꯧꯕ꯫ ꯑꯗꯣ ꯉꯁꯤꯁꯤ ꯇꯥꯃꯣ ꯔꯨꯄꯆꯟꯗ꯭ꯔꯅ ꯍꯥꯏꯔꯛꯄꯗ ꯃꯃꯥꯡꯉꯩꯒꯤ ꯃꯌꯥꯝ ꯂꯣꯏ ꯎꯕꯤꯔꯝꯒꯅꯤ ꯈꯜꯂꯤ, ꯁꯣꯁꯦꯜ ꯃꯦꯗꯤꯌꯥꯗ ꯑꯃꯈꯛ ꯌꯥꯎꯈꯤꯕꯅꯤ꯫ ꯃꯦꯞ ꯑꯃꯈꯛ ꯃꯣꯏ ꯃꯌꯥꯝ ꯈꯟꯅꯔꯦꯔꯒ ꯑꯗꯨꯗꯩꯗ ꯁꯤꯅ ꯅꯥꯒꯥꯒꯤ ꯂꯝꯅꯤ, ꯁꯤꯅ ꯀꯨꯀꯤ ꯂꯝꯅꯤ, ꯁꯤꯅ ꯑꯗꯨꯒꯤ ꯂꯝꯅꯤ ꯍꯥꯏꯅꯈꯤꯕꯁꯤꯗꯩꯗ ꯃꯅꯤꯄꯨꯔꯁꯤ ꯌꯥꯎꯗ꯭ꯔꯦ ꯍꯥꯏꯕ꯫ ꯑꯗꯨ ꯃꯅꯤꯄꯨꯔꯒꯤ ꯃꯦꯞꯁꯤꯗꯩꯗ "In Manipur, where is Manipur?" ꯍꯥꯏꯅ ꯏꯕꯣꯕꯤ ꯁꯥꯞꯅ ꯃꯥꯒꯤ ꯏꯪꯂꯤꯁꯇꯨ ꯏꯆꯝ ꯆꯝꯅ ꯍꯪꯕ ꯋꯥꯍꯪ ꯑꯃ ꯑꯩ ꯅꯤꯡꯁꯤꯡꯉꯛꯄꯒꯤ ꯋꯥꯅꯤ ꯍꯥꯏꯖꯔꯤꯕꯀꯣ꯫ ꯑꯁꯤꯅꯤ꯫ ꯑꯗꯨꯅ ꯑꯥꯔꯇꯤꯐꯤꯁꯤꯌꯦꯜ ꯏꯟꯇꯦꯂꯤꯖꯦꯟꯁ ꯐꯥꯎꯕꯅ ꯑꯩꯈꯣꯏ ꯁꯥꯏꯟꯇꯤꯐꯤꯛ ꯑꯦꯡꯒꯜꯗ ꯌꯦꯡꯕ ꯃꯇꯝꯗ ꯂꯩꯔꯤꯕ ꯃꯥꯒꯤ ꯂꯩꯖꯔꯤꯕ ꯗꯥꯇꯥ ꯅꯨꯡꯇꯥ ꯄꯨꯝꯅꯃꯛꯁꯤ ꯌꯦꯡꯉꯨꯔꯀꯥꯟꯗ, ꯊꯤꯔꯨꯔꯀꯥꯟꯗ ꯃꯣꯏ ꯁꯦꯄꯔꯦꯠ ꯑꯣꯏꯅ ꯍꯤꯡꯕꯗꯤ ꯌꯥꯅꯤ, ꯇꯧꯕꯇꯗꯤ ꯑꯩꯈꯣꯏꯒꯤ inside the territory of ꯃꯅꯤꯄꯨꯔꯒꯤ ꯃꯅꯨꯡꯁꯤꯗꯩꯗ ꯑꯗꯨꯝ ꯍꯤꯡꯕ ꯇꯥꯕꯅꯤ ꯍꯥꯏꯔꯦ꯫ ꯑꯗꯨ ꯑꯣꯏꯔꯒꯗꯤ ꯉꯁꯥꯏꯒꯤ ꯋꯥꯔꯤ ꯁꯥꯟꯅꯕ ꯃꯇꯝꯗ 50-50 ꯍꯟꯗꯣꯛꯅꯒꯅꯤ ꯍꯥꯏꯗꯅ ꯑꯩꯈꯣꯏ ꯄ꯭ꯔꯣꯐꯦꯁꯔ ꯖꯣꯏꯀꯨꯃꯥꯔꯅꯁꯨ ꯍꯥꯏꯕꯤꯔꯝꯃꯦ꯫ ꯋꯥꯔꯤ ꯁꯥꯟꯅꯕ ꯍꯥꯏꯁꯤ ꯑꯩꯒꯤ ꯈꯔ ꯃꯥꯡꯕ, ꯃꯥꯒꯤ ꯈꯔ ꯇꯣꯡꯕ, ꯃꯥꯒꯤꯁꯨ ꯃꯥꯡꯕ, ꯑꯩꯒꯤꯁꯨ ꯃꯥꯡꯕ, ꯑꯗꯨꯃꯥꯏꯅ ꯇꯧꯔꯦꯔꯒ ꯐꯝꯃꯤꯟꯅꯔꯒ ꯋꯥꯔꯤ ꯁꯥꯒꯗꯧꯕꯅꯤ ꯍꯥꯏꯕꯅꯤ꯫ ꯑꯗꯣ ꯋꯥꯔꯤ ꯁꯥꯕꯁꯤꯗ ꯇꯪꯈꯥꯏ ꯇꯪꯈꯥꯏ ꯃꯥꯡꯕꯁꯤꯗꯩꯗ ꯉꯁꯥꯏꯒꯤ ꯃꯣꯏꯅ ꯊꯝꯃꯤꯕ ꯁꯦꯄꯔꯦꯠ ꯑꯦꯗꯃꯤꯅꯤꯁꯇ꯭ꯔꯦꯁꯟꯁꯤ ꯍꯥꯟꯅ ꯌꯥꯔꯕ ꯃꯇꯨꯡꯗ ꯑꯇꯩ ꯋꯥꯔꯤ ꯁꯥꯟꯅꯕ ꯄꯨꯝꯅꯃꯛ ꯌꯥꯒꯅꯤ ꯍꯥꯏꯕ ꯀꯟꯗꯤꯁꯟꯁꯤ, ꯑꯍꯥꯟꯕꯒꯤ ꯀꯟꯗꯤꯁꯟꯁꯤ AIꯅ ꯃꯁꯥ ꯃꯇꯣꯝꯇ ꯅꯦꯒꯦꯠ ꯇꯧꯈ꯭ꯔꯦ ꯍꯥꯏꯖꯔꯤꯕꯀꯣ꯫ ꯑꯥꯔꯇꯤꯐꯤꯁꯤꯌꯦꯜ ꯏꯟꯇꯦꯂꯤꯖꯦꯟꯁꯁꯤꯅ ꯃꯣꯏꯅ ꯊꯝꯃꯤꯕ ꯀꯟꯗꯤꯁꯟꯁꯤ ꯌꯥꯗꯦ ꯍꯥꯏꯖꯔꯤꯕ꯫ ꯑꯗꯨ ꯑꯣꯏꯔꯒꯗꯤ ꯑꯩꯈꯣꯏꯅ ꯃꯈꯥ ꯇꯥꯅ ꯈꯟꯅꯕꯒꯤ ꯋꯥꯐꯝꯁꯨ ꯁꯤꯗꯩꯗ ꯗꯔꯀꯥꯔ ꯂꯩꯇꯦ꯫ ꯃꯁꯤ ꯄꯨꯝꯅꯃꯛꯁꯦ ꯃꯣꯏꯗ ꯀꯟꯚꯤꯟꯁ ꯇꯧꯕ ꯑꯃ ꯆꯪꯉꯤ ꯍꯥꯏꯖꯔꯤꯕ꯫ ꯑꯥꯔꯇꯤꯐꯤꯁꯤꯌꯦꯜ ꯏꯟꯇꯦꯂꯤꯖꯦꯟꯁꯅ ꯉꯁꯥꯏꯒꯤ ꯀ꯭ꯂꯨ ꯃꯌꯥꯝ ꯑꯃ ꯂꯣꯏꯅ ꯊꯤꯗꯣꯔꯛꯄ ꯁꯤꯗꯩꯗ ꯃꯥꯅ ꯉꯝꯗꯕ ꯈꯔ ꯌꯥꯎꯔꯦ ꯍꯥꯏꯕ꯫ ꯃꯥꯅ ꯉꯝꯗꯕ ꯃꯇꯥꯡꯁꯤ ꯀꯔꯤꯅꯣ ꯍꯥꯏꯕꯗ, ꯑꯩꯈꯣꯏ ꯏꯃꯣꯁꯅꯦꯜ ꯑꯣꯏꯕ ꯗꯥꯏꯂꯣꯒꯁꯦ, ꯃꯁꯤ ꯏꯃꯣꯁꯅꯦꯜ ꯗꯥꯏꯂꯣꯒꯁꯤꯗꯤ AIꯅ ꯉꯝꯗꯦ꯫ ꯑꯩꯈꯣꯏ ꯈꯪꯉꯦ ꯍꯩꯔꯦ ꯍꯥꯏꯗꯅꯁꯨ ꯑꯩꯈꯣꯏꯅꯁꯨ ꯉꯝꯗꯦ꯫ ꯃꯁꯤꯒꯤ ꯗꯥꯏꯂꯣꯒꯁꯤꯗꯤ ꯀꯔꯝꯕ ꯃꯇꯝꯗ ꯑꯣꯏꯊꯣꯛꯀꯅꯤ ꯍꯥꯏ ꯃꯇꯝꯗ, ꯉꯁꯥꯏꯒꯤ ꯃꯃꯥꯡꯗꯁꯨ ꯇꯥꯛꯄꯤꯔꯝꯃꯤꯕꯗꯨꯅꯤ, ꯐꯝꯃꯤꯟꯅꯔꯒ, ꯆꯥ ꯀꯞ ꯑꯃ ꯊꯛꯃꯤꯟꯅꯔꯒ, ꯁꯛꯀ ꯁꯛꯀ ꯎꯅꯔꯒ, ꯉꯥꯡꯅꯔꯒ, ꯑꯗꯨꯗꯩꯗ ꯑꯋꯥ ꯅꯨꯡꯉꯥꯏꯒꯤ ꯋꯥꯔꯤ ꯋꯥꯇꯥꯏ ꯈꯔ, ꯅꯨꯡꯁꯤꯕ ꯄ꯭ꯔꯦꯝ ꯈꯔ ꯄꯣꯛꯅꯔꯦ ꯍꯥꯏꯔꯒ, ꯑꯗꯨꯗ ꯊꯃꯣꯏꯒ ꯊꯃꯣꯏꯒꯒꯤ ꯑꯣꯏꯕ ꯍꯥꯔꯠ ꯇꯨ ꯍꯥꯔꯠꯀꯤ ꯑꯗꯨꯒꯨꯝꯕ ꯗꯥꯏꯂꯣꯒꯁꯦ, ꯃꯁꯤ ꯈꯛꯇꯪꯗꯤ ꯀꯝꯄ꯭ꯌꯨꯇꯔ ꯁꯤꯁꯇꯦꯝꯗ, ꯑꯦꯛꯁꯄꯥꯔꯠ ꯁꯤꯁꯇꯦꯝ ꯑꯃꯅ, ꯑꯥꯔꯇꯤꯐꯤꯁꯤꯌꯦꯜ ꯏꯟꯇꯦꯂꯤꯖꯦꯟꯁꯅ ꯄꯨꯊꯣꯛꯄꯁꯤ ꯉꯝꯗꯦ ꯍꯥꯏꯕ꯫ ꯑꯗꯨ ꯑꯣꯏꯔꯒꯗꯤ ꯑꯩꯈꯣꯏ ꯉꯁꯤꯒꯤ ꯃꯤꯐꯝꯁꯤꯅ ꯑꯩꯅ ꯍꯥꯏꯖꯅꯤꯡꯕꯗ, ꯃꯁꯤꯒꯤ ꯅꯣꯔꯃꯦꯜꯁꯤ ꯑꯁꯤ ꯍꯜꯂꯛꯅꯕꯒꯤꯗꯃꯛꯇ ꯇꯉꯥꯏ ꯐꯗꯅ ꯑꯩꯈꯣꯏꯒꯤ ꯇꯣꯞ ꯄ꯭ꯔꯥꯏꯌꯣꯔꯤꯇꯤꯗ ꯐꯝꯃꯤꯟꯅꯔꯒ ꯋꯥ ꯉꯥꯡꯅꯗ꯭ꯔꯕ ꯐꯥꯎꯗꯁꯨ ꯁꯛꯀ ꯁꯛꯀ ꯍꯥꯏꯐꯦꯠ ꯃꯣꯃꯣꯟ ꯅꯣꯛꯅꯕ ꯅꯠꯇ꯭ꯔꯒ ꯁꯨꯛꯇꯣꯛꯑꯒ ꯌꯦꯡꯅꯕꯕꯨ ꯑꯣꯏꯔꯁꯨ ꯎꯅꯕ ꯑꯃꯈꯛꯇꯤ ꯆꯪꯉꯤ ꯍꯥꯏꯖꯔꯤꯕ꯫ ꯃꯁꯤꯒꯤ ꯎꯅꯕꯁꯤ ꯌꯥꯅꯅꯕꯒꯤꯗꯃꯛꯇ ꯑꯩꯈꯣꯏ ꯕꯦꯔꯤꯌꯔ ꯃꯌꯥꯝ ꯂꯩꯔꯤꯕꯁꯦ ꯃꯁꯤ ꯂꯧꯊꯣꯛꯄ ꯇꯥꯏ꯫ ꯕꯦꯔꯤꯌꯔꯁꯤ ꯀꯅꯥꯅ ꯊꯝꯕꯅꯣ ꯍꯥꯏꯔꯒꯗꯤ, ꯑꯩꯅ ꯁꯨꯝ ꯑꯦꯛꯁꯄꯤꯔꯤꯌꯦꯟꯁꯇ ꯈꯪꯖꯕ ꯃꯇꯝꯗ, ꯑꯩ ꯀꯩꯅꯣ ꯑꯣꯏꯕꯅꯤꯅ, ꯑꯩꯈꯣꯏ ꯅ꯭ꯌꯨꯇ꯭ꯔꯦꯜ ꯑꯣꯏꯕ ꯀꯝꯃ꯭ꯌꯨꯅꯤꯇꯤꯒꯤ ꯑꯣꯏꯕꯅꯤꯅ ꯑꯩ ꯃꯣꯔꯦꯗꯁꯨ ꯑꯗꯨꯝ ꯆꯠꯆꯔꯦ, ꯄ꯭ꯔꯦꯁꯤꯗꯦꯟꯁꯤ ꯀꯣꯂꯦꯖ ꯃꯣꯠꯕꯨꯡꯗꯁꯨ ꯑꯗꯨꯝ ꯆꯠꯆꯔꯦ꯫ ꯑꯩꯒꯤ ꯐꯦꯃꯤꯂꯤꯗꯨ ꯄ꯭ꯔꯦꯁꯤꯗꯦꯟꯁꯤ ꯀꯣꯂꯦꯖꯇ ꯑꯣꯖꯥ ꯑꯣꯏꯕꯅꯤ꯫ ꯊꯤꯟꯕ ꯆꯠꯄꯁꯤꯗ ꯃꯣꯏꯗ ꯆꯦꯛ ꯄꯣꯁ ꯑꯃ ꯂꯩꯔꯦ, ꯀꯪꯂꯥꯇꯣꯝꯕꯤꯗ ꯈꯤꯇꯪ ꯍꯦꯟꯒꯠꯄꯗ꯫ ꯆꯦꯛ ꯄꯣꯁꯁꯤꯗ ꯄꯨꯂꯤꯁꯅꯤ ꯈꯪꯗꯦ, ꯀꯔꯤꯅꯤ ꯈꯪꯗꯦ, ꯌꯨꯅꯤꯐꯣꯔꯝꯗꯤ ꯑꯗꯨꯝ ꯁꯦꯠꯂꯤꯀꯣ, ꯆꯦꯛ ꯑꯗꯨꯝ ꯇꯧꯏ꯫ ꯆꯦꯛ ꯇꯧꯕꯗꯨ ꯑꯩꯗꯤ ꯆꯦꯛ ꯇꯧꯔꯒ ꯋꯤꯟꯗꯣꯗꯨ ꯂꯩꯊꯣꯛꯑꯒ, ꯉꯛ ꯂꯩꯊꯣꯛꯑꯒ ꯀꯣꯂꯦꯖꯇ ꯆꯠꯄꯅꯤ, ꯄꯔꯤꯈꯥꯅꯤ ꯍꯥꯏꯕꯗ, "ꯅꯣ, ꯅꯠꯇꯦ, ꯑꯗꯨ ꯅꯠꯇꯦ ꯃꯣꯏꯅ ꯄꯥꯝꯃꯤꯗꯤ꯫ ꯅꯪꯒꯤ ꯃꯤꯡ ꯀꯔꯤ ꯀꯧꯒꯦ?" ꯁꯤꯅꯤ ꯃꯥ ꯍꯪꯉꯤ꯫ ꯑꯩ ꯀꯗꯥꯏꯗ ꯆꯠꯂꯤꯅꯣ, ꯀꯃꯥꯏꯅ ꯇꯧꯔꯤꯅꯣ, ꯀꯔꯤ ꯇꯧ, ꯀꯔꯤꯝ ꯈꯪꯗꯦꯕ ꯃꯣꯏ꯫ ꯑꯩꯒꯤ ꯃꯤꯡꯅꯦꯕ ꯃꯥꯅ ꯄꯥꯝꯃꯤꯁꯦ꯫ ꯑꯗꯣ ꯑꯩ ꯁꯣꯏꯗꯅ ꯁꯃꯨꯅ ꯍꯥꯏꯔꯨꯔꯦ, ꯑꯗꯣ ꯌꯥꯔꯣꯏ ꯍꯥꯏꯔꯦ꯫ ꯑꯗꯩꯗꯤ ꯃꯊꯪꯗꯒꯤ ꯑꯩ ꯔꯥꯍꯦꯖꯨꯗꯤꯟ ꯁꯦꯈ ꯍꯥꯏꯔꯒꯗꯤ, "ꯑꯣꯀꯦ, ꯆꯠꯂꯣ" ꯍꯥꯏꯔꯦ꯫ ꯆꯦꯛ ꯇꯧꯔꯤꯁꯦ ꯑꯣꯟꯂꯤ ꯃꯤꯡ ꯈꯛꯇꯅꯦꯕ ꯆꯦꯛ ꯇꯧꯔꯤ꯫ ꯑꯗꯨ ꯑꯣꯏꯔꯒꯗꯤ ꯃꯩꯇꯩꯒꯤ ꯏꯆꯤꯟ ꯏꯅꯥꯎ ꯑꯃ ꯆꯠꯂꯁꯨ ꯃꯥ ꯑꯕꯗꯨꯜ ꯀꯧꯏ ꯍꯥꯏꯔꯗꯤ ꯑꯗꯨꯝ ꯆꯠꯍꯟꯗꯧꯔꯤꯑꯕ꯫ ꯀꯅꯥꯁꯨ ꯑꯇꯩꯗꯤ ꯀꯩꯁꯨ ꯆꯦꯛ ꯇꯧꯕꯗꯤ ꯅꯠꯇ꯭ꯔꯦ ꯍꯥꯏꯕ, ꯃꯅꯨꯡꯗꯗꯤ ꯀꯩꯁꯨ ꯂꯩꯇꯦ ꯍꯥꯏꯕ꯫ ꯑꯗꯨꯅ ꯁꯤꯒꯨꯝꯕꯒꯤ ꯌꯥꯝꯅ ꯋꯥꯈꯜꯂꯣꯟꯁꯤ ꯀꯔꯣꯝꯗꯒꯤ ꯊꯣꯛꯂꯛꯏꯅꯣ? ꯑꯩꯈꯣꯏꯒꯤ ꯃꯔꯛꯇ, ꯑꯩꯈꯣꯏꯒꯤ ꯃꯅꯨꯡꯁꯤꯗꯩꯗ, ꯏꯃꯨꯡ ꯃꯅꯨꯡꯁꯤꯗꯩꯗ ꯁꯝꯕꯜ ꯈꯥꯅꯔꯤꯕꯁꯤ ꯇꯁꯦꯡꯕꯒꯤꯗꯤ ꯑꯩꯈꯣꯏ ꯑꯩꯈꯣꯏꯅ ꯈꯥꯕꯁꯨ ꯑꯣꯏꯗ꯭ꯔꯤ ꯍꯥꯏꯕꯀꯣ꯫ ꯀꯔꯤꯒꯨꯝꯕ ꯈꯪꯗꯕ ꯈꯔꯅ ꯍꯥꯏꯇꯥꯔꯦꯅꯦꯀꯣ, ꯃꯁꯥ ꯃꯇꯣꯝ ꯈꯥꯖꯕ ꯍꯥꯏꯇꯥꯔꯦ꯫ ꯀꯥꯡꯕꯥꯏꯗꯒꯤ, ꯆꯨꯔꯆꯥꯟꯄꯨꯔꯗꯒꯤ ꯑꯩꯈꯣꯏ ꯑꯣꯖꯥ ꯑꯃꯁꯨ, ꯃꯔꯨꯞ ꯃꯄꯥꯡ ꯑꯃꯁꯨ ꯃꯥꯒꯤ ꯀꯥꯡꯕꯥꯏꯗ ꯃꯌꯨꯝ ꯑꯃꯈꯛ, ꯀꯩꯅꯣꯝꯈꯛ, ꯒꯥꯔꯗꯦꯟ ꯑꯃꯈꯛ ꯂꯩꯖꯥꯠꯅꯤ꯫ ꯑꯗꯨꯗ ꯃꯥ ꯆꯠꯅꯤꯡꯗꯅ ꯀꯨꯝꯊꯔꯛꯄꯖꯥꯠꯅꯤ꯫ ꯑꯗꯨꯁꯨ ꯌꯥꯔꯣꯏ, ꯆꯠ ꯌꯥꯔꯣꯏ ꯍꯥꯏꯔꯦ꯫ ꯃꯥꯏ ꯂꯝꯗꯁꯨ ꯀꯨꯀꯤꯁꯤꯁꯨ ꯁꯦꯀ꯭ꯌꯨꯔꯤꯇꯤ ꯄꯥꯔꯁꯣꯅꯦꯜꯁꯤꯡꯅ ꯆꯦꯛ ꯇꯧꯔꯦ꯫ ꯏꯟꯗꯤꯌꯥꯒ ꯕꯪꯒ꯭ꯂꯥꯗꯦꯁꯀ ꯂꯣꯟꯅꯕ ꯕꯣꯔꯗꯔꯗ ꯑꯩ ꯕꯪꯒ꯭ꯂꯥꯗꯦꯁꯁꯨ ꯌꯧꯖꯔꯨꯔꯦꯀꯣ꯫ ꯑꯗꯣ ꯏꯃꯤꯒ꯭ꯔꯦꯁꯟꯗ ꯆꯦꯛ ꯇꯧꯕꯗ ꯑꯗꯨꯛ ꯌꯥꯝ ꯇꯧꯗꯦ ꯍꯥꯏꯕ꯫ ꯃꯤꯅꯤꯠ 5ꯗ ꯂꯣꯏ ꯇꯧꯏ, ꯂꯣꯏ ꯇꯧꯏ꯫ ꯁꯤꯗꯒꯤ ꯀ꯭ꯋꯥꯛꯇꯥꯗꯒꯤꯅ ꯆꯨꯔꯆꯥꯟꯄꯨꯔ ꯐꯥꯎꯒꯤ ꯂꯝꯕꯤꯒꯤ ꯆꯠꯄꯁꯤꯗꯩꯗ ꯒꯦꯠꯁꯤ ꯀꯌꯥ ꯌꯥꯝ ꯂꯩꯒꯦꯗ ꯑꯩ ꯃꯁꯤꯡ ꯊꯤꯕꯕꯨꯁꯨ ꯈꯪꯗꯦ, ꯇꯔꯦꯠ ꯅꯤꯄꯥꯜꯅꯦꯕ꯫ ꯒꯦꯠ ꯑꯃꯗꯁꯨ ꯇꯧꯅꯤ, ꯑꯃꯗꯁꯨ ꯇꯧꯅꯤ, ꯑꯃꯗꯁꯨ ꯇꯧꯅꯤ꯫ ꯁꯤ ꯄꯨꯝꯅꯃꯛꯁꯤꯅ ꯃꯔꯝ ꯑꯣꯏꯔꯒ ꯃꯣꯏꯅ ꯃꯁꯥ ꯃꯇꯣꯝꯇ ꯁꯦꯄꯔꯦꯠ ꯑꯦꯟꯇꯥꯏꯇꯤꯁꯦ ꯑꯗꯨꯝ ꯇꯧꯖꯈ꯭ꯔꯦ ꯍꯥꯏꯕ꯫ ꯑꯩꯈꯣꯏꯒꯤ ꯋꯥꯈꯜꯂꯣꯟꯁꯨ ꯄ꯭ꯔꯖꯥꯒꯤ ꯑꯄꯥꯝꯕꯁꯨ ꯌꯥꯎꯗꯦ, ꯃꯤꯆꯝꯅ ꯀꯔꯤ ꯄꯥꯝꯃꯤ ꯍꯥꯏꯁꯨ ꯀꯔꯤꯝ ꯈꯪꯗꯦ, ꯃꯣꯏꯅ ꯑꯗꯨꯝ ꯈꯥꯏꯗꯣꯛꯆꯈ꯭ꯔꯦ ꯍꯥꯏꯖꯔꯤꯕ꯫ ꯑꯗꯒꯤ ꯑꯇꯣꯞꯄ ꯑꯃꯅ ꯑꯩꯈꯣꯏ ꯑꯣꯖꯥꯁꯤꯡꯁꯤ, ꯃꯩꯇꯩ ꯑꯣꯖꯥꯁꯤꯡꯁꯤ ꯂꯣꯏꯅ ꯆꯤꯡꯗꯒꯤ ꯂꯧꯊꯣꯛꯈ꯭ꯔꯦ, ꯀꯨꯀꯤ ꯇꯥꯕ ꯂꯝꯁꯤꯡꯗꯒꯤ ꯂꯣꯏ ꯂꯧꯊꯣꯛꯈ꯭ꯔꯦ꯫ ꯑꯩꯅꯗꯤ ꯀꯟꯅꯗꯤ ꯍꯥꯏꯖꯕꯅꯤ, ꯂꯧꯊꯣꯛꯄꯁꯦ ꯐꯠꯇꯦ, ꯅꯝꯐꯨꯗ ꯑꯗꯨꯝ ꯆꯠꯍꯟꯁꯤ꯫ ꯃꯔꯝꯗꯤ ꯀꯨꯀꯤꯒꯤ ꯃꯍꯩꯔꯣꯏꯁꯤꯡꯗꯨꯅ ꯕ꯭ꯔꯦꯟ ꯑꯃ ꯄꯥꯟꯕ ꯅꯠꯇꯦꯕ, ꯃꯩꯇꯩꯒꯤ ꯃꯍꯩꯔꯣꯏꯅ ꯕ꯭ꯔꯦꯟ ꯑꯃ ꯄꯥꯟꯕ ꯅꯠꯇꯦꯕ꯫ ꯀꯨꯀꯤꯒꯤ ꯅꯨꯄꯥ ꯃꯆꯥꯗꯨ ꯑꯣꯖꯥꯅ ꯑꯪꯀ ꯇꯥꯛꯇ꯭ꯔꯁꯨ ꯍꯩꯕ ꯅꯠꯇꯦ꯫ ꯑꯣꯖꯥꯒꯤ ꯔꯤꯀ꯭ꯋꯥꯔꯃꯦꯟꯁꯤꯗꯤ ꯀꯨꯀꯤꯗ ꯁꯨꯝ ꯂꯩꯌꯦꯕ, ꯃꯩꯇꯩꯗ ꯁꯨꯝ ꯂꯩꯌꯦꯕ꯫ ꯑꯗ ꯀꯅꯥꯅ ꯍꯥꯏ ꯆꯤꯡꯃꯤꯗꯤ ꯑꯗꯨ ꯑꯪꯀ ꯑꯗꯨ ꯇꯧꯕ ꯑꯗꯥ ꯇꯧꯕ, ꯁꯤ ꯍꯥꯏꯖꯟꯕ ꯉꯥꯛꯇꯅꯤ꯫ ꯏꯁꯣꯔꯅ ꯑꯩꯈꯣꯏꯗ ꯕ꯭ꯔꯦꯟꯁꯤ ꯄꯤꯔꯛꯄ ꯃꯇꯝꯗ, ꯁꯦꯝꯕ ꯃꯇꯝꯗ ꯆꯞ ꯃꯥꯟꯅ ꯁꯦꯝꯃꯤꯅꯤ꯫ ꯄꯥꯡꯒꯜꯒꯤ ꯑꯣꯛꯅ ꯁꯨꯃꯥꯏꯅ ꯄꯥꯜꯂꯣ, ꯃꯩꯇꯩꯒꯤꯅ ꯁꯨꯃꯥꯏꯅ ꯄꯥꯜꯂꯣ ꯍꯥꯏꯅ ꯍꯥꯏ ꯃꯇꯝꯗ, ꯑꯩꯈꯣꯏ ꯙꯔꯃ ꯍꯥꯏꯕꯁꯤꯗ ꯑꯩꯈꯣꯏꯅ ꯂꯤꯠꯄ ꯐꯨꯔꯤꯠꯀꯨꯝꯕꯅꯦ꯫ ꯑꯩ ꯉꯁꯤ ꯀꯣꯠꯁꯤ ꯑꯇꯩ ꯂꯩꯇꯗꯅ ꯑꯉꯥꯡꯕ ꯑꯣꯏꯅ ꯂꯤꯠꯆꯔꯤ, ꯁꯤꯒꯨꯝꯕ ꯖꯥꯠꯅꯤ꯫ ꯉꯁꯤꯅ ꯈꯩꯔꯨꯗꯤꯟꯁꯤ ꯉꯁꯤ ꯀꯣꯠꯁꯤ ꯑꯃꯨꯕ ꯂꯤꯠꯂꯦ, ꯍꯌꯦꯡꯅ ꯑꯉꯥꯡꯕ ꯂꯤꯠꯂꯦ, ꯁꯤꯒꯨꯝꯕꯅꯤ ꯍꯥꯏꯖꯔꯤꯕ꯫ ꯃꯥꯅ ꯃꯥꯅ ꯄꯥꯝꯕ ꯃꯆꯨꯒꯤ ꯐꯨꯔꯤꯠꯇꯨ ꯂꯤꯠꯆꯕꯒꯤ ꯋꯥꯅꯤ꯫ ꯃꯤ ꯍꯥꯏꯗꯤ ꯆꯞ ꯃꯥꯟꯅꯩ, ꯕ꯭ꯔꯦꯟꯁꯨ ꯆꯞ ꯃꯥꯟꯅꯩ ꯍꯥꯏꯖꯔꯤꯕ꯫ ꯑꯗꯨꯅ ꯃꯈꯣꯏꯁꯨ ꯑꯪꯀꯒꯤ ꯑꯣꯖꯥ, ꯑꯪꯀ ꯇꯝꯕꯤꯅꯕ ꯂꯩꯇꯕꯒꯤ ꯑꯋꯥꯕꯗꯣ ꯐꯤꯜ ꯇꯧꯔꯤꯕꯅꯤꯅ, ꯑꯁ, ꯏꯝꯐꯥꯜꯒꯤ ꯑꯣꯖꯥ ꯇꯣꯝꯆꯥꯗꯣ ꯑꯃꯨꯛꯇꯪ ꯂꯥꯛꯑꯗꯤ ꯑꯩꯒꯤ ꯑꯪꯀ ꯑꯆꯧꯕꯁꯤ ꯍꯣꯠꯄ ꯉꯝꯗꯦ, ꯃꯥ ꯑꯃꯨꯛꯇꯪ ꯂꯥꯛꯑꯗꯤ ꯅꯨꯡꯉꯥꯏꯅꯤꯗ ꯍꯥꯏꯅ ꯈꯟꯕ ꯃꯌꯥꯝꯁꯨ ꯂꯩꯌꯦꯕ꯫ ꯑꯗꯨ ꯔꯤꯀ꯭ꯋꯥꯔꯃꯦꯟꯁꯤ ꯂꯣꯏꯅꯃꯛꯀꯤ ꯂꯩꯅꯕ ꯉꯥꯛꯇꯅꯤꯅ, ꯃꯁꯤ ꯑꯩꯈꯣꯏꯒꯤ ꯃꯁꯥ ꯃꯇꯣꯝꯇ ꯁꯨꯝ ꯒꯚꯔꯟꯃꯦꯟꯠꯅꯁꯨ ꯑꯗꯨꯝ ꯑꯪꯀꯒꯤ ꯑꯣꯖꯥ ꯃꯌꯥꯝꯅ ꯊꯥꯟꯗꯣꯔꯛꯈ꯭ꯔꯦ꯫ ꯑꯗꯨ ꯑꯩꯈꯣꯏꯅ ꯅꯠꯇꯦꯕ ꯁꯦꯄꯔꯦꯠ ꯇꯧꯔꯤꯁꯤ꯫ ꯑꯣꯖꯥꯁꯤꯡꯅ ꯅꯠꯇꯦ, ꯃꯍꯩꯔꯣꯏꯁꯤꯡꯅ ꯅꯠꯇꯦ, ꯃꯤꯆꯝꯅ ꯅꯠꯇꯦꯕ꯫ ꯑꯣꯊꯣꯔꯤꯇꯤꯅ ꯑꯗꯨꯝ ꯃꯁꯥꯅ ꯑꯗꯨꯝ ꯈꯥꯏꯗꯣꯛꯆꯈ꯭ꯔꯦꯕ, ꯁꯦꯄꯔꯦꯠ ꯑꯣꯏꯅ ꯊꯝꯈ꯭ꯔꯦꯕ꯫ ꯑꯗꯣ ꯃꯈꯥ ꯇꯥꯅ ꯀꯔꯤ ꯇꯧꯅꯤ? ꯑꯩꯈꯣꯏꯅ ꯀꯩꯁꯨ ꯇꯧꯅꯤꯡꯉꯥꯏ ꯂꯩꯇꯦ꯫ ꯑꯩꯈꯣꯏꯗꯤ ꯄꯨꯟꯁꯤꯟꯕ ꯇꯥꯕꯅꯤ꯫ ꯑꯩꯈꯣꯏ ꯄꯨꯟꯁꯤꯟꯗꯕ ꯌꯥꯗꯦ ꯍꯥꯏꯕꯁꯤꯒꯤ ꯋꯥꯈꯜꯁꯤꯅꯦ꯫ ꯑꯦꯅꯤꯋꯦ, ꯑꯩ ꯃꯇꯝꯁꯨ ꯂꯣꯏꯗꯧꯔꯕꯅꯤꯅ ꯑꯔꯣꯏꯕꯁꯤ ꯑꯩꯅ ꯍꯥꯏꯖꯅꯤꯡꯉꯤꯕꯁꯦ, ꯑꯩ ꯊꯣꯏꯗꯣꯛꯄ ꯀꯩꯁꯨ ꯍꯥꯏꯖꯅꯤꯡꯉꯥꯏ ꯂꯩꯇꯦ꯫ ꯀꯩꯅꯣꯅꯦ, ꯑꯩꯅ ꯑꯥꯏꯗꯤꯌꯥ ꯑꯣꯐ ꯃꯅꯤꯄꯨꯔꯒꯤꯁꯤꯗꯩꯗ ꯌꯥꯝꯅ ꯅꯨꯡꯉꯥꯏꯖꯕ ꯑꯃꯈꯛ, ꯍꯧꯈꯤꯕ ꯅꯕꯦꯝꯕꯔꯒꯤ ꯇꯥꯡ 30ꯁꯤ ꯖꯨꯛꯇꯣ ꯐ꯭ꯔꯟꯠ ꯍꯥꯏꯗꯅ ꯍꯤꯖꯝ ꯏꯔꯥꯕꯣꯠꯅ ꯃꯥꯅ ꯄꯥꯝꯖꯔꯝꯕ ꯐ꯭ꯔꯟꯠ ꯑꯃꯈꯛ ꯃꯃꯥꯡꯉꯩ ꯏꯪ 1947ꯇ ꯅꯕꯦꯝꯕꯔꯒꯤ ꯇꯥꯡ 30ꯗ MDU ꯍꯣꯜꯗ, ꯃꯅꯤꯄꯨꯔ ꯗ꯭ꯔꯃꯥꯇꯤꯛ ꯌꯨꯅꯤꯌꯟꯒꯤ ꯍꯣꯜꯁꯤꯗꯩꯗ ꯁꯦꯝꯈꯤꯕ ꯑꯗꯨꯒꯨꯝꯕ ꯐ꯭ꯔꯟꯠ ꯑꯃꯈꯛꯅꯤ꯫ ꯄꯥꯟꯗꯝꯗꯤ ꯃꯇꯝꯗꯨꯗꯁꯨ ꯑꯩꯈꯣꯏ ꯃꯅꯤꯄꯨꯔꯁꯤ ꯅꯤꯡꯈꯥ ꯇꯝꯕ ꯐꯪꯉꯒꯅꯤ ꯍꯥꯏꯕꯒꯤ, ꯐꯪꯉꯦ ꯍꯥꯏꯕꯒꯤ ꯑꯗꯨꯒꯤ ꯃꯔꯛꯀꯤ ꯆꯔꯥꯡꯅꯔꯤꯉꯩꯒꯤ ꯇꯥꯟꯖꯥꯗꯨꯗꯩꯗ ꯇꯣꯉꯥꯟ ꯇꯣꯉꯥꯟꯕ ꯑꯦꯖꯦꯟꯁꯤ ꯃꯌꯥꯝ ꯑꯃ ꯍꯥꯏ ꯇꯥꯏꯌꯦꯀꯣ, ꯍꯧꯖꯤꯛ ꯂꯩꯔꯤꯕꯒ ꯆꯞ ꯃꯥꯟꯅꯅ, ꯁꯦꯝ ꯊꯤꯡ, 1947ꯗꯁꯨ ꯑꯗꯨꯝ ꯂꯩꯈꯤ ꯍꯥꯏꯖꯔꯤꯕ꯫ ꯍꯥꯏꯔꯤꯕ ꯃꯇꯝꯁꯤꯗ ꯑꯩꯈꯣꯏ ꯈ꯭ꯔꯤꯁꯇꯟ ꯃꯤꯁꯅꯔꯤ ꯕ꯭ꯔꯤꯇꯤꯁꯀꯤ ꯈꯨꯠ ꯈꯔ ꯆꯪꯉꯦꯔꯒ ꯅꯥꯒꯥ ꯇꯥꯕ ꯂꯝ, ꯆꯤꯡꯒꯤ ꯂꯝꯈꯩꯁꯦ ꯐꯛꯇꯣꯛꯑꯒ ꯑꯩꯈꯣꯏꯒꯤ ꯇꯣꯉꯥꯟꯕ ꯁꯦꯄꯔꯦꯠ ꯑꯣꯏꯕ ꯇꯦꯔꯤꯇꯣꯔꯤ ꯑꯃꯈꯛ ꯁꯦꯝꯅꯤ ꯍꯥꯏꯗꯅ ꯀꯟꯅ ꯆꯤꯡꯒꯤ ꯈꯨꯂꯥꯛꯄ ꯃꯌꯥꯝ ꯄꯨꯜꯂꯦꯔꯒ ꯀꯩꯁꯥꯝꯄꯥꯠꯁꯤꯗꯩꯗ ꯃꯤ 400ꯃꯨꯛꯁꯤ ꯄꯨꯜꯂꯒ ꯃꯤꯇꯤꯡꯒ ꯇꯧꯗꯅ ꯈꯣꯠꯇꯅ ꯆꯠꯊꯔꯛꯑꯦꯕ꯫ ꯑꯦꯠ the ꯁꯦꯝ ꯇꯥꯏꯝ ꯑꯇꯣꯞꯄ ꯑꯃꯗꯅ ꯑꯃꯨꯛꯀ ꯄꯨꯔꯕꯥꯟꯆꯜ ꯄ꯭ꯔꯗꯦꯁꯁꯤ ꯁꯦꯝꯅꯤ, ꯁꯔꯗꯥꯔ ꯚꯜꯂꯚꯚꯥꯏ ꯄꯇꯦꯜꯅ ꯑꯩꯈꯣꯏ ꯃꯦꯘꯥꯂꯌꯥ ꯈꯣꯏ, ꯃꯅꯤꯄꯨꯔ ꯍꯣꯏ, ꯀꯁꯥꯔ ꯍꯣꯏ, ꯀꯔꯤ ꯂꯨꯁꯥꯏ ꯍꯤꯜꯁ ꯈꯣꯏꯁꯤ ꯄꯨꯟꯁꯤꯜꯂꯦꯔꯒ ꯄꯨꯔꯕꯥꯟꯆꯜ ꯑꯃ ꯁꯦꯝꯅꯤ ꯑꯃꯨꯛꯁꯨ ꯍꯥꯏꯖꯤꯜꯂꯛꯑꯦꯕ꯫ ꯊꯨꯒꯥꯏꯅꯕꯁꯤ ꯃꯆꯦꯠ ꯃꯆꯦꯠ ꯍꯣꯠꯅꯔꯛꯏꯕ꯫ ꯍꯤꯖꯝ ꯏꯔꯥꯕꯣꯠꯅ ꯌꯥꯝ ꯀꯟꯅ ꯄ꯭ꯔꯣꯇꯦꯁ ꯇꯧꯕꯅꯤ, ꯌꯥꯈꯤꯗꯕꯅꯤ꯫ ꯑꯗꯨꯗ ꯑꯍꯥꯟꯕꯗ ꯉꯁꯥꯏꯒꯤ ꯃꯍꯥꯛꯀꯤ ꯆꯤꯡꯒꯤ ꯗꯤꯁꯇ꯭ꯔꯤꯛꯈꯩ ꯂꯧꯊꯣꯛꯑꯒ ꯚꯦꯂꯤꯈꯩ ꯊꯅꯝꯃꯒ ꯇꯣꯉꯥꯟꯕ ꯁꯦꯄꯔꯦꯠ ꯑꯣꯏꯕ ꯇꯦꯔꯤꯇꯣꯔꯤ ꯑꯃꯈꯛ ꯁꯦꯝꯕꯁꯤ ꯌꯥꯔꯣꯏ ꯍꯥꯏꯕꯁꯦ ꯃꯥꯅ ꯀꯦꯝꯄꯦꯟ ꯇꯧꯏ꯫ ꯑꯗꯣ ꯃꯥꯒꯤ ꯋꯥꯗꯨ ꯂꯣꯏ ꯇꯥꯕꯤ꯫ ꯃꯥꯅ ꯅꯕꯦꯝꯕꯔꯒꯤ ꯇꯥꯡ 30ꯗ MDU ꯍꯣꯜꯗ ꯖꯨꯛꯇꯣ ꯐ꯭ꯔꯟꯠ ꯀꯧꯕ, ꯌꯨꯅꯥꯏꯇꯦꯗ ꯐ꯭ꯔꯟꯠ ꯀꯧꯕ ꯑꯃꯈꯛ ꯁꯦꯝꯃꯤ꯫ ꯃꯗꯨꯗ ꯆꯤꯡꯃꯤ ꯇꯝꯃꯤ ꯀꯨꯀꯤ ꯅꯥꯒꯥ ꯂꯣꯏꯅ ꯌꯥꯎꯏ꯫ ꯁꯨꯂꯦꯃꯤꯌꯥ ꯀꯧꯕ ꯑꯩꯈꯣꯏꯒꯤ ꯌꯥꯏꯔꯤꯄꯣꯛꯇꯒꯤ ꯄꯥꯉꯜ ꯑꯃꯁꯨ ꯑꯗꯨꯝ ꯌꯥꯎꯏ꯫ ꯃꯥꯒꯤ ꯏꯟꯀ꯭ꯂꯨꯁꯤꯞꯅꯦꯁ ꯑꯣꯏꯕꯁꯦ ꯑꯩ ꯁꯨꯝ ꯑꯥꯏꯗꯤꯌꯣꯂꯣꯖꯤ ꯑꯗꯨꯝ ꯑꯩꯅ ꯄꯨꯊꯣꯛꯆꯔꯛꯄꯒꯤ ꯋꯥꯅꯤꯀꯣ꯫ ꯑꯗꯨꯒ ꯑꯇꯣꯞꯄ ꯄꯨꯔꯕꯥꯟꯆꯜ ꯄ꯭ꯔꯗꯦꯁ ꯁꯦꯝꯕꯒꯤ ꯃꯥꯌꯣꯛꯇ ꯆꯠꯊꯈꯤꯕ ꯑꯦꯖꯤꯇꯦꯁꯟꯗꯨꯗꯩꯗꯁꯨ ꯃꯧꯂꯥꯅꯥ ꯑꯃ ꯌꯥꯎꯏ꯫ ꯃꯥꯒꯤ ꯃꯤꯇꯤꯡꯁꯤꯅ ꯗꯤꯁꯦꯝꯕꯔꯒꯤ ꯇꯥꯡ 14, 1947ꯗ ꯑꯗꯨꯝ ꯇꯧꯕꯅꯤ, ꯊꯥ ꯑꯃ ꯆꯣꯟꯊꯔꯒ ꯇꯧꯏ꯫ ꯁꯤꯒꯤ ꯃꯤꯇꯤꯡꯁꯤꯗꯩꯗꯅ ꯃꯣꯏꯖꯤꯡꯗꯒꯤ, ꯊꯧꯕꯥꯜ ꯃꯣꯏꯖꯤꯡꯗꯒꯤ ꯃꯧꯂꯥꯅꯥ ꯔꯍꯤꯃꯨꯗꯤꯟ ꯍꯥꯏꯕꯁꯦ ꯑꯐꯥꯎꯕ ꯁ꯭ꯀꯣꯂꯔꯅꯤ ꯃꯇꯝꯗꯨꯗ꯫ ꯑꯗꯣ ꯃꯥꯁꯤꯅ ꯄ꯭ꯔꯤꯁꯥꯏꯠ ꯇꯧꯔꯒ ꯐꯝꯃꯤ ꯍꯥꯏꯖꯔꯤꯕꯀꯣ꯫ ꯃꯁꯤꯗꯩꯗ ꯅꯥꯒꯥꯁꯨ ꯌꯥꯎꯏ, ꯀꯨꯀꯤꯁꯨ ꯌꯥꯎꯏ, ꯃꯩꯇꯩꯁꯨ, ꯄꯥꯉꯜꯁꯨ ꯂꯣꯏꯅꯃꯛ ꯌꯥꯎꯕ ꯁꯤꯒꯨꯝꯕ ꯐ꯭ꯔꯟꯠ ꯑꯃ ꯁꯦꯝꯕꯁꯦ, ꯃꯁꯤꯒꯤ ꯑꯥꯏꯗꯤꯌꯣꯂꯣꯖꯤꯁꯤ, ꯏꯔꯥꯕꯣꯠꯀꯤ ꯑꯥꯏꯗꯤꯌꯣꯂꯣꯖꯤꯁꯤ ꯑꯩꯅ ꯌꯥꯝ ꯄꯥꯝꯖꯗꯅ ꯃꯍꯥꯛꯅ ꯑꯩꯈꯣꯏꯒꯤ ꯖꯍꯨꯔ ꯑꯂꯤ ꯀꯧꯕ ꯅꯍꯥ ꯑꯃꯈꯛ, ꯂꯤꯗꯔ ꯍꯥꯏꯕꯁꯤ, ꯍꯥꯏꯕꯗꯤ ꯀꯔꯤ ꯍꯥꯏꯅꯤ, ꯑꯩꯈꯣꯏ ꯁꯤꯗꯩꯗ ꯂꯤꯗꯔꯁꯤꯞ ꯃꯌꯥꯝ ꯊꯣꯛꯂꯛꯏ꯫ ꯂꯤꯗꯔ ꯍꯥꯏꯕꯁꯤ ꯏꯔꯥꯕꯣꯠꯀꯨꯝꯕ ꯂꯩꯕꯥꯛꯀꯤ ꯐꯤꯒꯔ ꯑꯃꯅ, ꯖꯅ ꯅꯦꯇꯥ ꯍꯥꯏꯕꯗꯤ ꯃꯤꯌꯥꯝꯒꯤ ꯂꯨꯆꯤꯡꯕ ꯑꯃꯅ, ꯀꯩꯁꯨ ꯂꯩꯇꯕ ꯃꯍꯩꯔꯣꯏ ꯃꯩꯇꯩ ꯄꯥꯉꯜ ꯅꯨꯄꯥ ꯃꯆꯥ ꯑꯃꯅ ꯂꯩꯈꯤꯗꯕ ꯃꯇꯝꯗ ꯃꯥꯅ ꯑꯣꯕꯤꯆꯨꯔꯤ ꯑꯃꯈꯛ, ꯍꯥꯏꯕꯗꯤ ꯁꯩꯔꯦꯡ ꯑꯃꯈꯛ ꯏꯔꯝꯃꯤ ꯍꯥꯏꯖꯔꯤꯕꯀꯣ꯫ ꯁꯩꯔꯦꯡꯁꯤ ꯅꯨꯄꯥ ꯃꯆꯥꯁꯤꯗꯩꯗ ꯀꯠꯊꯣꯛꯄ ꯁꯩꯔꯦꯡꯅꯤ, ꯃꯌꯥꯝ ꯊꯥꯖꯕꯤꯔꯝꯃꯦꯅ ꯈꯜꯂꯨ꯫ ꯃꯁꯤꯒꯤꯁꯤ ꯁꯩꯗꯝ ꯁꯩꯔꯦꯡ ꯀꯧꯕ ꯑꯔꯤꯕ ꯁꯩꯔꯦꯡꯒꯤ ꯂꯥꯏꯔꯤꯛ, ꯏꯔꯥꯕꯣꯠꯀꯤ ꯂꯥꯏꯔꯤꯛꯁꯤꯒꯤ ꯄꯦꯖ ꯅꯝꯕꯔ 24 ꯑꯃꯗꯤ 25ꯇ ꯌꯥꯎꯏ꯫ ꯍꯥꯏꯔꯤꯕ ꯁꯩꯔꯦꯡꯁꯦ ꯑꯩꯅ ꯌꯥꯝ ꯄꯥꯝꯖꯗꯅ, ꯍꯥꯏꯕꯗꯤ ꯉꯁꯤ ꯊꯣꯛꯂꯛꯂꯤꯕ ꯂꯨꯆꯤꯡꯕꯁꯤꯡ ꯑꯁꯤꯅ ꯏꯔꯥꯕꯣꯠꯀꯨꯝꯕ ꯑꯣꯏꯔꯝꯕ ꯇꯥꯔꯒꯗꯤ ꯑꯩꯈꯣꯏꯅ ꯍꯧꯖꯤꯛ ꯃꯪꯖꯔꯤꯕ ꯅꯣꯔꯃꯦꯜꯁꯤ ꯌꯥꯝ ꯊꯨꯅ ꯄꯨꯔꯛꯄ ꯍꯥꯏꯕꯁꯦ ꯌꯥꯝ ꯊꯨꯅ ꯂꯥꯛꯄꯁꯨ ꯌꯥꯏ ꯍꯥꯏꯕ ꯋꯥꯐꯝꯁꯤꯗꯩꯗ ꯑꯩꯅ ꯃꯥꯡꯗ ꯊꯝꯖꯔꯒ, ꯁꯩꯔꯦꯡꯁꯤ ꯑꯝꯇꯪ ꯃꯤꯅꯤꯠ 2ꯗꯪ ꯑꯩ ꯁꯩꯔꯦꯡꯁꯤ ꯈꯨꯗꯣꯜ ꯇꯝꯖꯔꯒ ꯂꯣꯏꯁꯤꯟꯖꯒꯦ꯫ ꯁꯩꯔꯦꯡꯁꯦ ꯃꯌꯥꯝꯅ, ꯑꯩ ꯁꯩꯔꯦꯡ ꯈꯔ ꯊꯤꯖꯩ꯫ ꯀꯩꯒꯤꯅꯣ ꯍꯥꯏꯕ ꯃꯇꯝꯗ ꯑꯩ ꯐꯤꯖꯤꯛꯁꯀꯤ ꯃꯍꯩꯔꯣꯏ ꯑꯃꯁꯨ ꯑꯣꯏꯔꯦ, ꯑꯗꯨꯒ ꯁꯤꯒꯨꯝꯕꯗ ꯉꯥꯡꯕꯁꯨ ꯃꯌꯥꯝꯅ ꯉꯥꯡꯉꯤ ꯍꯥꯏꯒꯅꯤ꯫ ꯑꯗꯨꯅ ꯁꯩꯔꯦꯡꯁꯦ ꯑꯩ ꯀꯜꯆꯔꯒꯤ ꯄꯥꯝꯖꯕꯅꯤꯅ ꯑꯗꯨꯝ ꯇꯧꯖꯕꯅꯤ꯫ ꯑꯩ ꯋꯥꯔꯧꯕꯤꯔꯣꯏ ꯍꯥꯏꯅ ꯈꯟꯖꯔꯤ꯫ ꯃꯌꯥꯝꯗ ꯁꯩꯔꯦꯡꯁꯤ ꯑꯃ ꯂꯥꯟꯊꯣꯛꯆꯔꯤ꯫ ꯁꯩꯔꯦꯡ ꯑꯁꯤ ꯃꯔꯨꯞꯀꯤꯗꯃꯛ ꯇꯦꯡꯊꯥꯕ ꯍꯥꯏꯅ ꯃꯤꯡꯊꯣꯜꯂꯤ꯫ ꯒꯧꯍꯥꯇꯤ ꯃꯩꯇꯩ ꯄꯇ꯭ꯔꯤꯀꯥꯗ ꯐꯣꯡꯈꯤꯕꯅꯤ꯫ ꯏꯔꯥꯕꯣꯠꯀꯤ ꯁꯩꯔꯦꯡꯅꯤ, ꯂꯧꯕꯤꯁꯤ꯫ ꯄꯥꯏꯃ ꯂꯧꯁꯤꯡ ꯆꯥꯎꯕ, ꯊꯧꯅꯥꯅ ꯃꯥꯡꯑꯣꯏꯅꯕ, ꯃꯩꯇꯩ ꯄꯥꯉꯜꯂꯛꯇ ꯅꯤꯡꯊꯤꯕ ꯌꯨꯁꯨꯐ ꯃꯨꯟꯁꯤ ꯃꯄꯥꯔꯤ ꯃꯨꯍꯝꯃꯗ ꯖꯍꯨꯔ ꯑꯂꯤ꯫ ꯃꯔꯩꯕꯥꯛꯀꯤ ꯋꯥ ꯈꯟꯕ, ꯃꯍꯩ ꯇꯝꯕ ꯈꯣꯏꯖꯪꯕ, ꯃꯔꯨꯞ ꯃꯄꯥꯡꯗ ꯋꯥ ꯈꯪꯕ, ꯄꯂꯦꯝ ꯅꯨꯡꯁꯤꯕꯤ ꯁꯦꯠꯅ ꯄꯟꯊꯧ ꯅꯨꯡꯁꯤꯕ ꯀꯥꯏꯅ ꯃꯍꯩ ꯇꯥꯟꯒꯦ ꯆꯠꯈꯤꯕ ꯀꯂꯀꯇꯥ ꯃꯄꯨꯡꯌꯥꯏꯗ ꯔꯤꯄꯣꯟ ꯀꯣꯂꯦꯖꯀꯤ ꯌꯧꯈ꯭ꯔꯦ ꯑꯍꯨꯝꯁꯨꯕ ꯆꯍꯤ꯫ ꯄꯨꯟꯁꯤ ꯏꯆꯦꯜ ꯇꯦꯟꯕꯅ ꯅꯤꯡꯕ ꯀꯣꯡꯒꯥꯏ ꯊꯨꯡꯗꯅ ꯅꯣꯡꯗꯝꯕꯒꯤ ꯅꯣꯡꯗꯝꯅ ꯏꯪ 1942 ꯅꯕꯦꯝꯕꯔ 3 ꯆꯟꯕꯗ ꯄꯥꯉꯜ ꯄꯥꯃꯦꯟꯗ ꯁꯥꯠꯄ ꯂꯩꯔꯥꯡ ꯄꯣꯝꯁꯥꯠꯅꯔꯝꯕ ꯀꯦꯟꯈ꯭ꯔꯦ ꯈꯥꯉꯨ ꯊꯛꯇ꯫ ꯄꯂꯦꯝ ꯄꯟꯊꯧ ꯑꯅꯤꯅ ꯃꯄꯥꯔꯤ ꯃꯩꯅ ꯆꯥꯛꯂꯤꯕ ꯇꯦꯡꯊꯥꯁꯤꯒꯦ ꯀꯔꯤ ꯍꯥꯏꯅ ꯈꯥꯖꯪ ꯊꯧꯅꯤ ꯄꯤꯒꯟꯕ ꯆꯤꯉꯨ ꯂꯥꯏꯒꯤ ꯈꯨꯌꯥꯗ ꯈꯨꯕꯥꯡ ꯆꯥꯡꯖꯧ ꯂꯩꯇꯥꯅ ꯇꯔꯪ ꯂꯥꯏꯖ ꯁꯤꯟꯊꯅ ꯅꯤꯖꯔꯤ ꯍꯟꯅ ꯍꯟꯅ, ꯍꯦ ꯂꯥꯏꯌꯣ ꯂꯥꯏꯅꯤꯡꯊꯧ ꯇꯦꯡꯕꯥꯟꯕꯒꯤ ꯄꯟꯊꯧ, ꯂꯩꯔꯥꯡꯅ ꯀꯦꯟꯈ꯭ꯔꯕꯁꯨ ꯃꯔꯨꯗꯤ ꯃꯥꯡꯍꯟꯕꯤꯒꯅꯨ꯫ ꯍꯨꯟꯕꯤꯌꯨ ꯇꯥꯏꯕꯪ ꯂꯧꯕꯨꯛꯇ ꯅꯪꯒꯤ ꯁꯤꯟꯊꯥꯗ ꯋꯥꯠꯂꯝꯕ ꯁꯤꯟꯊꯥ ꯃꯈꯥꯛ ꯂꯩꯍꯧꯕ ꯄꯤꯅꯕꯤꯌꯨ ꯃꯇꯣꯜ ꯂꯣꯝꯅꯕ꯫ ꯍꯥꯏꯔꯤꯕ ꯁꯩꯔꯦꯡ ꯑꯁꯤ ꯏꯔꯥꯕꯣꯠꯅ ꯍꯧꯖꯤꯛꯀꯤ ꯖꯍꯨꯔ ꯑꯂꯤ ꯀꯧꯕ ꯔꯤꯄꯟ ꯀꯣꯂꯦꯖꯗ ꯇꯝꯕ ꯃꯍꯩꯔꯣꯏꯁꯤꯅ ꯂꯥꯏꯔꯤꯛ ꯇꯝꯕ ꯃꯄꯨꯡ ꯐꯥꯗ꯭ꯔꯤꯉꯩꯗ ꯑꯍꯨꯝꯁꯨꯕ ꯆꯍꯤꯗ ꯂꯩꯈꯤꯗꯕꯗ ꯏꯕꯤꯔꯝꯕꯅꯤ꯫ ꯍꯥꯏꯅꯤꯡꯂꯤꯕ ꯋꯥꯐꯝꯗꯤ ꯑꯁꯤꯒꯨꯝꯅ ꯑꯩꯈꯣꯏ ꯃꯅꯤꯄꯨꯔꯒꯤ ꯏꯅꯥꯛ ꯈꯨꯜꯂꯕ ꯂꯣꯟ ꯑꯁꯦ ꯃꯁꯤ ꯍꯧꯖꯤꯛꯁꯤ ꯑꯩꯈꯣꯏꯒꯤ ꯆꯨꯔꯥꯆꯥꯟꯄꯨꯔꯗ ꯂꯩꯕ ꯅꯍꯥꯔꯣꯜꯁꯤꯡ, ꯑꯗꯨꯒ ꯎꯈ꯭ꯔꯨꯜꯗ ꯂꯩꯕ ꯅꯍꯥꯔꯣꯜꯁꯤꯡ, ꯚꯦꯂꯤꯗ ꯂꯩꯕ ꯅꯍꯥꯔꯣꯜꯁꯤꯡ ꯄꯥꯎ ꯐꯥꯎꯅꯕꯒꯤ ꯑꯃꯠꯇ ꯉꯥꯏꯕ ꯂꯣꯟ ꯑꯁꯦ ꯃꯅꯤꯄꯨꯔꯤ ꯂꯣꯟꯅ ꯑꯣꯏꯕꯅꯤ꯫ ꯑꯗꯨꯅ ꯃꯅꯤꯄꯨꯔꯤ ꯂꯣꯟ ꯑꯁꯤꯅ ꯑꯩꯈꯣꯏꯒꯤ ꯀꯝꯃ꯭ꯌꯨꯅꯤꯇꯤ ꯃꯁꯦꯟꯒꯤ ꯃꯔꯛꯇ ꯅꯠꯇꯕ ꯑꯇꯣꯞ ꯑꯇꯣꯞꯄ ꯀꯝꯃ꯭ꯌꯨꯅꯤꯇꯤꯁꯤꯡꯒꯤ ꯃꯇꯥꯡꯗꯁꯨ ꯁꯩꯊꯥꯗꯅ ꯏꯕ ꯁꯩꯔꯦꯡ ꯈꯪꯗꯦ, ꯂꯥꯏꯔꯤꯛ ꯈꯪꯗꯦ, ꯋꯥ ꯉꯥꯡꯕ ꯃꯇꯝꯗꯁꯨ ꯃꯅꯤꯄꯨꯔꯤꯅ ꯐꯖ ꯐꯖꯕ ꯂꯦꯡꯒ꯭ꯋꯦꯖꯁꯤꯅ, ꯃꯅꯤꯄꯨꯔꯤ ꯍꯥꯏꯕꯁꯦ ꯑꯩꯈꯣꯏ ꯏꯃꯥ ꯂꯣꯟꯅꯤ꯫ ꯏꯃꯥ ꯂꯣꯟ ꯉꯥꯡꯕ ꯃꯌꯥꯝ ꯄꯨꯝꯅꯃꯛꯁꯦ ꯑꯩꯈꯣꯏ ꯀꯥꯏꯅꯕ ꯌꯥꯕ ꯅꯠꯇꯦ꯫ ꯂꯣꯟ ꯈꯪꯗꯕꯗꯒꯤ, ꯄꯥꯎ ꯐꯥꯎꯅꯗꯕꯗꯒꯤ ꯑꯩꯈꯣꯏꯅ ꯄꯨꯊꯣꯛꯆꯔꯤꯕ ꯑꯥꯏꯗꯤꯌꯥ ꯑꯣꯐ ꯃꯅꯤꯄꯨꯔꯁꯦ ꯃꯁꯤ ꯈꯪꯗꯅ ꯑꯩꯈꯣꯏ ꯃꯁꯦꯟꯒꯤ ꯃꯔꯛꯇ ꯅꯤꯡꯉꯥꯏ ꯁꯪꯗꯥꯅꯕ ꯊꯣꯛꯂꯤꯕꯅꯤ꯫ ꯍꯥꯟꯅ ꯂꯩꯔꯝꯕ ꯑꯩꯈꯣꯏꯒꯤ ꯀꯨꯀꯤꯒꯤ ꯑꯍꯜ ꯂꯃꯟꯁꯤꯡ, ꯏꯔꯥꯕꯣꯠꯀꯤ ꯃꯇꯝꯗ ꯂꯩꯔꯝꯕꯁꯤꯡ ꯃꯅꯤꯄꯨꯔꯤ ꯐꯖꯅ ꯈꯪꯈꯤ, ꯏꯃꯥꯂꯣꯟ ꯐꯖꯅ ꯅꯩꯅꯈꯤ, ꯁꯩꯔꯦꯡ ꯐꯖꯅ ꯄꯥꯈꯤ, ꯋꯥꯔꯦꯡ ꯐꯖꯅ ꯄꯥꯈꯤ, ꯂꯣꯟ ꯐꯖꯅ ꯈꯪꯈꯤ꯫ ꯚꯦꯂꯤꯒꯤ ꯃꯩꯇꯩ ꯏꯆꯤꯟ ꯏꯅꯥꯎꯁꯤꯡꯒ ꯏꯇꯠ ꯇꯠꯇꯅ ꯋꯥꯔꯤ ꯋꯥꯇꯥꯏ ꯁꯥꯟꯅꯈꯤ, ꯋꯥꯔꯤ ꯁꯤꯡꯕꯨꯜ ꯀꯌꯥ ꯂꯤꯅꯈꯤ꯫ ꯑꯗꯨꯃꯥꯏꯅ ꯇꯧꯗꯅ ꯏꯟꯈꯠꯂꯛꯂꯤꯕ ꯅꯍꯥꯔꯣꯜꯁꯤꯡꯁꯨ ꯃꯅꯤꯄꯨꯔꯤ ꯂꯣꯟꯁꯦ ꯉꯥꯡꯕꯤꯌꯨ, ꯁꯩꯔꯦꯡ ꯋꯥꯔꯦꯡ ꯈꯔ ꯇꯧꯕꯤꯌꯨ, ꯃꯅꯤꯄꯨꯔꯤ ꯂꯣꯟ ꯆꯥꯎꯈꯠꯅꯕ ꯍꯣꯠꯅꯕꯤꯌꯨ꯫ ꯃꯗꯨꯁꯨ ꯑꯩꯈꯣꯏꯒꯤ ꯅꯣꯔꯃꯦꯜꯁꯤ ꯍꯜꯂꯛꯅꯕꯒꯤ ꯑꯆꯧꯕ ꯄꯥꯝꯕꯩ ꯑꯃꯅꯤ ꯍꯥꯏꯕ ꯋꯥꯐꯝꯁꯦ ꯍꯥꯏꯖꯕꯒ ꯂꯣꯏꯅꯅ ꯊꯥꯒꯠꯆꯔꯤ ꯃꯌꯥꯝ ꯄꯨꯝꯅꯃꯛ꯫ Thank you. ꯊꯥꯒꯠꯆꯔꯤ꯫ ꯃꯊꯪꯗ ꯑꯩꯈꯣꯏ ꯀꯧꯁꯟꯖꯒꯦ ꯏꯀꯥꯏ ꯈꯨꯝꯅꯖꯔꯤꯕ ꯗꯣꯛꯇꯔ L.H. ꯐꯥꯎꯃꯩ꯫ ꯏꯍꯥꯟ ꯍꯥꯟꯕꯃꯛꯇꯗ ꯑꯩꯈꯣꯏ ꯈꯨꯗꯤꯡꯃꯛꯄꯨ ꯁꯦꯝꯕꯤꯕ ꯏꯁꯣꯔ ꯃꯍꯥꯛꯄꯨ ꯊꯥꯒꯠꯆꯔꯤ ꯑꯃꯁꯨꯡ ꯈꯨꯔꯨꯝꯖꯔꯤ꯫ ꯉꯁꯤꯒꯤ ꯃꯅꯤꯄꯨꯔꯒꯤ ꯂꯨꯔꯕ ꯇꯥꯟꯐꯝ ꯑꯁꯤꯗ ꯑꯩꯈꯣꯏ ꯃꯌꯥꯝꯅ ꯏꯀꯥꯏ ꯈꯨꯝꯅꯖꯔꯤꯕ ꯐꯣꯛꯁ ꯍꯥꯏꯔꯤꯕ ꯁꯤꯚꯤꯜ ꯑꯣꯔꯒꯅꯥꯏꯖꯦꯁꯟ ꯑꯁꯤꯅ ꯑꯁꯣꯟꯕ ꯑꯩꯍꯥꯛꯄꯨꯁꯨ ꯑꯁꯤꯒꯨꯝꯕ ꯈꯟꯅ ꯅꯩꯅꯕꯒꯤ ꯄꯨꯡꯐꯝ ꯑꯁꯤꯗ ꯌꯥꯎꯕꯤꯌꯨ ꯍꯥꯏꯗꯨꯅ ꯕꯥꯔꯇꯣꯟ ꯄꯤꯔꯛꯄꯒꯤꯗꯃꯛ ꯑꯣꯔꯒꯅꯥꯏꯖꯦꯁꯟꯁꯤꯒꯤ ꯑꯦꯛꯇꯤꯡ ꯄ꯭ꯔꯁꯤꯗꯦꯟ ꯑꯣꯖꯥ ꯌꯥꯏꯃ, ꯊꯦꯡꯈꯥꯡ ꯈꯔꯗ ꯄꯨꯟꯖꯈ꯭ꯔꯦ, ꯑꯗꯨꯒ ꯃꯐꯝꯁꯤꯗ ꯂꯩꯕꯤꯔꯤꯕ ꯑꯩꯈꯣꯏꯒꯤ ꯉꯁꯤꯒꯤ ꯃꯣꯗꯔꯦꯇꯔ ꯑꯣꯏꯕꯤꯔꯤꯕ ꯑꯩꯈꯣꯏ ꯁꯥꯔ, ꯏꯆꯤꯟ ꯏꯅꯥꯎꯗꯤ ꯑꯍꯥꯟꯕ ꯑꯣꯏꯅ ꯎꯅꯕ ꯑꯣꯏꯔꯕ ꯃꯥꯜꯂꯦ꯫ ꯑꯩꯗꯤ ꯌꯥꯝꯅ ꯑꯉꯥꯡ ꯑꯣꯏꯔꯤꯕꯅꯤ꯫ ꯑꯩꯁꯦ ꯔꯣꯡꯃꯩ ꯍꯥꯏꯅꯁꯨ ꯈꯪꯅꯕ, ꯀꯕꯨꯏ ꯍꯥꯏꯅꯁꯨ ꯈꯪꯅꯕ ꯑꯗꯨꯒꯨꯝꯕ ꯀꯝꯃꯨꯅꯤꯇꯤ, ꯅꯥꯒꯥꯒꯤ ꯐꯨꯔꯨꯞꯇꯒꯤ ꯂꯥꯛꯆꯕꯅꯤ꯫ ꯃꯌꯥꯝꯁꯤ ꯄ꯭ꯔꯣꯒ꯭ꯔꯥꯝ ꯄꯥꯏꯅꯕꯅꯤꯅ ꯑꯩꯒꯤ ꯃꯤꯡꯁꯤꯁꯨ ꯑꯗꯨꯝ ꯆꯥꯎꯔꯥꯛꯄ ꯑꯃꯗꯤ ꯈꯪꯉꯝꯒꯅꯤ꯫ ꯑꯗꯨꯕꯨ ꯑꯩꯒꯤ ꯃꯥꯡꯗ ꯐꯝꯕꯤꯔꯤꯕ ꯑꯩ ꯃꯌꯥꯝꯕꯨꯁꯨ ꯂꯣꯏꯅ ꯏꯀꯥꯏ ꯈꯨꯝꯅꯖꯕ ꯎꯠꯆꯩ꯫ ꯑꯗꯨꯕꯨ ꯏꯃꯥ ꯑꯃ, ꯌꯥꯝꯅ ꯇꯥꯡꯕ ꯏꯃꯥ ꯑꯃ ꯑꯩꯒꯤ ꯌꯦꯠ ꯊꯪꯕꯗ ꯐꯝꯕꯤꯕꯁꯤꯗ ꯑꯩ ꯋꯥꯈꯜ ꯌꯥꯝꯅ ꯆꯥꯎꯊꯣꯛꯆꯕ ꯑꯗꯨꯒ ꯅꯨꯡꯉꯥꯏꯖꯕ ꯐꯥꯎꯖꯩ꯫ ꯑꯗꯨꯅ ꯏꯃꯥꯕꯨ ꯑꯃꯨꯛꯀ ꯍꯟꯅ ꯅꯆꯥꯅ ꯀꯣꯛ ꯅꯣꯟꯅ ꯈꯨꯔꯨꯝꯖꯔꯤ꯫ ꯏꯃꯥꯒ ꯂꯥꯛꯃꯤꯟꯅꯔꯤꯕ ꯏꯃꯥ ꯃꯌꯥꯝ, ꯑꯩꯅ ꯃꯤꯡꯒ ꯀꯣꯟꯅꯅ ꯈꯪꯖꯗ꯭ꯔꯒꯁꯨ, ꯏꯃꯥ ꯃꯌꯥꯝꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅ ꯂꯣꯏꯅꯅ ꯉꯁꯤꯒꯤ ꯄ꯭ꯔꯣꯒ꯭ꯔꯥꯝ ꯑꯁꯤꯗ ꯋꯥꯉꯥꯡꯂꯣꯏ ꯑꯣꯏꯕꯤꯔꯝꯕ ꯔꯤꯁꯣꯔꯁ ꯄꯥꯔꯁꯟ ꯈꯨꯗꯤꯡꯃꯛ ꯆꯠꯈ꯭ꯔꯦ꯫ ꯃꯁꯤ ꯈꯨꯗꯤꯡꯃꯛꯁꯤ ꯆꯠꯈꯤꯕ ꯃꯇꯝꯗ ꯑꯩꯒꯤ ꯄꯨꯛꯅꯤꯡꯒꯤ ꯑꯣꯏꯕ ꯌꯥꯋꯥꯁꯤ ꯀꯅꯥꯅꯁꯨ ꯇꯥꯕꯤꯕ ꯂꯩꯔꯔꯣꯏꯗ꯭ꯔꯥ ꯍꯥꯏꯅ ꯋꯥꯈꯜꯁꯤꯗ ꯈꯤꯇꯪ ꯅꯨꯡꯁꯨꯛ ꯅꯨꯡꯖꯥꯅꯕ ꯈꯤꯇꯪꯗꯤ ꯂꯩꯖꯩ꯫ ꯃꯩꯇꯩꯒꯤ ꯋꯥꯍꯩꯗ ꯁꯨꯃꯥꯏꯅ ꯍꯥꯏꯅꯕ ꯇꯥꯏ, ꯑꯉꯥꯡ ꯑꯃ ꯑꯣꯏꯅ, "ꯃꯥꯝꯇꯣꯞ ꯈꯟꯕ ꯌꯥꯎꯕ, ꯃꯥꯝꯇꯣꯞ ꯁꯤꯕꯁꯨ ꯌꯥꯎꯕꯁꯤ ꯍꯧꯕꯗꯒꯤ ꯂꯣꯏ ꯐꯥꯎꯁꯤ ꯂꯣꯏꯅꯃꯛ ꯈꯪꯉꯤ" ꯍꯥꯏꯅ ꯑꯍꯟꯁꯤꯡꯅ꯫ ꯑꯗꯨꯒꯨꯝꯕ ꯃꯤꯑꯣꯏ ꯑꯗꯨ ꯅꯪꯁꯨ ꯇꯝꯖꯧ ꯍꯥꯏꯅ ꯍꯥꯏ꯫ ꯉꯁꯤ ꯑꯩꯍꯥꯛꯅ ꯉꯥꯡꯒꯗꯧꯔꯤꯕ ꯑꯃꯁꯨꯡ ꯑꯩꯒꯤ ꯊꯃꯣꯏꯒꯤ ꯑꯣꯏꯕ ꯋꯥꯐꯝ ꯈꯔ ꯐꯣꯡꯗꯣꯛꯆꯒꯗꯕ, ꯑꯗꯨꯒ ꯑꯩꯒꯤ ꯃꯥꯡꯗ ꯔꯤꯁꯣꯔꯁ ꯄꯥꯔꯁꯟꯁꯤꯡꯅ ꯑꯔꯨ ꯑꯔꯨꯕ, ꯌꯥꯝꯅ ꯗꯤꯞ ꯑꯣꯏꯕ ꯋꯥꯐꯝ ꯃꯌꯥꯝ ꯑꯃ ꯊꯝꯕꯤꯔꯝꯃꯕ, ꯃꯈꯣꯏꯗ ꯀꯔꯤꯒꯨꯝꯕ ꯃꯦꯁꯦꯖ ꯈꯖꯤꯛ ꯇꯧꯔꯕꯁꯨ ꯑꯩꯒꯤ ꯋꯥꯍꯩ ꯑꯁꯤꯅ ꯌꯧꯍꯟꯅꯤꯡꯕ, ꯑꯗꯨꯒꯨꯝꯕ ꯇꯥꯟꯐꯝ ꯑꯗꯨ ꯑꯩ ꯐꯪꯗ꯭ꯔꯦꯅ ꯂꯧꯖꯩ꯫ ꯑꯗꯨꯕꯨ ꯑꯩꯈꯣꯏꯅ ꯉꯥꯡꯉꯤꯕꯁꯤ ꯂꯥꯏꯚꯇꯅꯤꯅ ꯃꯈꯣꯏ ꯃꯗꯨꯒꯤ ꯄ꯭ꯔꯣꯒ꯭ꯔꯥꯝꯁꯤ ꯌꯦꯡꯕꯤꯔꯒꯗꯤ ꯑꯩꯅ ꯉꯥꯡꯖꯒꯗꯧꯔꯤꯕꯁꯤ ꯁꯣꯏꯗꯅ ꯇꯥꯕ ꯐꯪꯒꯅꯦꯅ ꯈꯟꯖꯩ꯫ ꯑꯩꯒꯤ ꯇꯨꯡꯗꯗꯤ ꯋꯥ ꯉꯥꯡꯂꯣꯏꯁꯤ ꯃꯔꯤ ꯈꯛꯇ ꯉꯥꯏꯔꯦ꯫ ꯃꯔꯨꯑꯣꯏꯕ ꯑꯩꯈꯣꯏꯒꯤ ꯄꯨꯛꯅꯤꯡ ꯂꯧꯁꯤꯡ ꯑꯣꯏꯕ, ꯌꯥꯝꯅ ꯂꯝꯗꯝꯁꯤꯗ ꯍꯧꯖꯤꯛ ꯍꯧꯖꯤꯛ ꯊꯣꯛꯏꯕ ꯏꯔꯥꯡ ꯍꯥꯏꯒꯗ꯭ꯔꯥ, ꯅꯠꯇ꯭ꯔꯒ ꯋꯥꯊꯣꯛ ꯍꯥꯏꯒꯗ꯭ꯔꯥ, ꯃꯁꯤꯒ ꯆꯥꯟꯅꯕ ꯋꯥꯐꯝ ꯃꯌꯥꯝ ꯑꯃ ꯊꯝꯕꯤꯔꯝꯈ꯭ꯔꯦ꯫ ꯑꯩꯒꯤ ꯑꯣꯏꯅꯗꯤ ꯏꯀꯥꯏ ꯈꯨꯝꯅꯖꯔꯤꯕ ꯁꯥꯔ ꯃꯣꯗꯔꯦꯇꯔꯅ ꯀꯔꯝꯕ ꯁꯕꯖꯦꯛꯇ ꯉꯥꯡꯕꯤꯒꯗꯣꯏꯅꯣ ꯍꯥꯏꯕꯁꯤ ꯑꯩꯉꯣꯟꯗ ꯑꯩꯅꯁꯨ ꯍꯪꯍꯧꯗ꯭ꯔꯦ, ꯁꯥꯔꯅꯁꯨ ꯍꯥꯏꯕꯤꯔꯛꯇ꯭ꯔꯦ꯫ ꯑꯗꯨꯅ ꯑꯩꯒꯤꯗꯤ ꯈ꯭ꯋꯥꯏꯗꯒꯤ ꯂꯥꯏꯕꯛ ꯐꯕ ꯇꯥꯟꯐꯝ ꯑꯗꯨ ꯑꯣꯏꯖꯩ꯫ ꯃꯔꯝꯗꯤ ꯑꯩꯗꯤ ꯑꯁꯤꯒꯨꯝꯕ ꯃꯌꯥꯝ ꯄꯨꯟꯕ ꯃꯐꯝꯁꯤꯗ ꯑꯩ ꯌꯥꯝ ꯇꯣꯏꯅ ꯆꯠꯆꯗꯦ꯫ ꯑꯩꯅ ꯐꯝꯖꯔꯤꯕꯁꯤ ꯄꯥꯎꯅꯥ ꯕꯖꯥꯔꯒꯤ ꯀꯥꯈꯨꯂꯣꯡ ꯍꯥꯏꯅ ꯈꯨꯜ ꯑꯃ ꯂꯩꯕꯅꯤ꯫ ꯃꯗꯨꯒꯤ ꯀꯥꯈꯨꯂꯣꯡꯒꯤ ꯑꯍꯧꯕ, ꯁꯣꯝꯗ ꯆꯠꯈꯤꯕꯗꯅ ꯑꯍꯧꯕ, ꯀꯩꯁꯥꯝꯄꯥꯠꯂꯣꯝꯗꯒꯤ ꯂꯥꯛꯄꯗꯅ ꯃꯌꯥꯏ ꯑꯣꯏꯕ, ꯃꯌꯥꯝꯅꯁꯨ ꯍꯦꯟꯅ ꯈꯪꯅꯕ ꯏꯕꯣꯍꯟ ꯁꯥꯏꯀꯜ ꯍꯥꯏꯅ ꯑꯗꯨꯒꯨꯝꯕ ꯗꯨꯀꯥꯟ ꯑꯆꯧꯕ ꯑꯃ ꯂꯩꯕꯗꯣ ꯑꯩꯈꯣꯏꯒꯤ ꯑꯣꯐꯤꯁꯅꯤ꯫ ꯑꯩꯅ ꯂꯥꯛꯆꯔꯤꯕ ꯑꯣꯐꯤꯁ ꯅꯠꯇ꯭ꯔꯒ ꯑꯩꯒꯤ ꯀꯩꯅꯣꯁꯤꯅ ꯖꯦꯔꯦꯡꯂꯣꯡ ꯏꯝꯄꯨꯏ ꯍꯥꯏ꯫ ꯖꯦꯃꯩ, ꯔꯦꯡꯃꯩ, ꯔꯣꯡꯃꯩ, ꯏꯝꯄꯨꯏ ꯍꯥꯏꯔꯤꯕ ꯖꯥꯇꯤ ꯃꯔꯤ ꯑꯁꯤ ꯅꯥꯒꯥꯒꯤ ꯕ꯭ꯔꯥꯟꯆꯦꯁ ꯑꯃꯅꯤ꯫ ꯑꯗꯨꯒ ꯃꯅꯤꯄꯨꯔ ꯏꯃꯥ ꯂꯩꯕꯥꯛ ꯑꯁꯤꯒꯤ ꯃꯅꯤꯄꯨꯔꯤꯒꯤ ꯑꯩꯈꯣꯏꯒꯤ ꯕ꯭ꯔꯥꯟꯆꯦꯁ ꯑꯃꯅꯤ꯫ ꯃꯔꯝ ꯑꯗꯨꯅ ꯉꯁꯤ ꯑꯩꯁꯨ ꯑꯆꯤꯟꯕꯗꯤ ꯂꯩꯌꯦ, ꯑꯗꯨꯕꯨ ꯑꯩꯒꯤ ꯑꯆꯤꯟꯕ ꯃꯌꯥꯝꯁꯦ ꯅꯥꯊꯩꯖꯔꯝꯃꯒ ꯑꯁꯤꯒꯨꯝꯕ ꯂꯨꯔꯕ ꯇꯥꯡꯀꯛꯁꯤꯗ ꯑꯩꯒꯤ ꯑꯣꯏꯕ ꯋꯥꯐꯝ ꯈꯔꯗꯤ ꯊꯝꯕ ꯆꯨꯝꯃꯤꯅ ꯍꯥꯏꯗꯨꯅ ꯂꯥꯛꯆꯕꯅꯤ꯫ ꯑꯗꯨꯕꯨ ꯃꯌꯥꯝꯅ ꯈ꯭ꯋꯥꯏꯗꯒꯤ ꯇꯣꯏꯅ ꯉꯥꯡꯅꯕ ꯚꯣꯠ ꯑꯣꯐ thanks ꯍꯥꯏꯕꯗꯣ, ꯊꯥꯒꯠ ꯋꯥ ꯍꯥꯏꯕꯁꯦ, ꯚꯣꯠ ꯑꯣꯐ ꯊꯦꯡꯛꯁꯀ ꯆꯞ ꯃꯥꯟꯅꯗꯧꯔꯦ ꯑꯩꯈꯣꯏ ꯁ꯭ꯄꯤꯀꯔ ꯃꯔꯤ ꯃꯉꯥꯁꯤꯗꯤ꯫ ꯑꯩꯈꯣꯏꯒꯤ ꯑꯍꯥꯡꯕ ꯆꯧꯀꯤ ꯃꯌꯥꯝꯁꯤꯅ ꯃꯔꯣꯟ ꯊꯣꯛꯑꯝꯕ ꯇꯥꯔꯒꯗꯤ, ꯑꯩꯈꯣꯏꯒꯤ ꯃꯃꯥꯡꯗ ꯉꯥꯡꯕꯤꯈꯤꯕ ꯔꯤꯁꯣꯔꯁ ꯄꯥꯔꯁꯟ ꯃꯌꯥꯝꯗꯨꯅ ꯉꯥꯡꯈꯤꯕꯒꯨꯝꯅ ꯚꯦꯂꯨꯗꯤ ꯑꯗꯨꯝ ꯂꯩꯒꯅꯤ꯫ ꯑꯩꯅ ꯉꯥꯡꯒꯗꯧꯔꯤꯕꯁꯤ ꯑꯩꯒꯤ ꯃꯥꯡꯗ ꯃꯤ ꯌꯥꯝꯅ ꯐꯨꯜ ꯑꯣꯏꯅ ꯐꯝꯗ꯭ꯔꯒꯁꯨ ꯂꯥꯏꯚꯇ ꯊꯥꯕꯅꯤꯅ ꯈꯔꯗꯤ ꯑꯗꯨꯝ ꯇꯥꯒꯅꯦꯅ ꯈꯜꯂꯤ꯫ ꯑꯗꯨꯒꯤꯗꯃꯛ ꯈꯤꯇꯪ ꯄꯦꯟꯊꯣꯛꯆꯔꯒ ꯑꯩꯒꯤ ꯃꯥꯡꯗ ꯐꯝꯕꯤꯔꯤꯕ ꯏꯃꯥ ꯏꯕꯦꯜ, ꯑꯍꯜ ꯂꯃꯟ, ꯂꯥꯏ ꯒꯨꯔꯨ ꯃꯌꯥꯝ, ꯑꯩꯕꯨ 10,000ꯔꯛ ꯇꯥꯛꯄꯤ ꯇꯝꯕꯤꯕ ꯉꯝꯃꯕ ꯅꯈꯣꯏ ꯃꯌꯥꯝꯒꯤ ꯃꯃꯥꯡꯗ ꯃꯤꯅꯤꯠ 5-10 ꯈꯛꯇꯪ ꯊꯧꯒꯟ ꯇꯧꯖꯕꯁꯤꯗ ꯑꯁꯣꯏ ꯑꯉꯥꯝ ꯅꯠꯇ꯭ꯔꯒ ꯅꯈꯣꯏ ꯃꯌꯥꯝꯒꯤ ꯐꯤꯖꯤ ꯐꯤꯅꯥ ꯅꯦꯠꯈꯤꯕ ꯂꯩꯔꯕꯁꯨ ꯑꯄꯪꯕ ꯅꯆꯥꯅꯤ ꯍꯥꯏꯗꯨꯅ ꯈꯟꯕꯤꯔꯒ ꯉꯥꯛꯄꯤꯒꯅꯤ ꯍꯥꯏꯕ ꯋꯥꯐꯝꯁꯤꯃꯁꯨ ꯑꯩ ꯊꯝꯖꯒꯦ꯫ ꯑꯩꯅ ꯑꯩꯈꯣꯏ ꯏꯃꯥꯁꯦ ꯉꯁꯤ ꯑꯍꯨꯝꯂꯛ ꯁꯨꯕꯅꯤ ꯎꯅꯕ꯫ ꯑꯩꯈꯣꯏ ꯑꯣꯐꯤꯁꯇꯁꯨ ꯂꯥꯛꯄꯤꯔꯝꯃꯦ꯫ ꯑꯔꯨꯕ ꯇꯥꯟꯐꯝ ꯈꯔꯗ ꯏꯃꯥꯒꯁꯨ ꯁꯔꯨꯛ ꯌꯥꯖꯈꯤ꯫ ꯏꯃꯥꯒꯤ ꯑꯥꯏꯗꯤꯌꯥ ꯌꯥꯝ ꯐꯖꯩ꯫ ꯑꯩꯅ ꯏꯃꯥꯗ, ꯏꯃꯥꯅ ꯀꯥꯎꯕꯤꯔꯝꯕꯗꯤ ꯌꯥꯏ, ꯑꯗꯨꯕꯨ ꯀꯨꯝꯁꯤꯒꯤ ꯋꯥꯔꯤꯅꯤꯅ ꯏꯃꯥ ꯅꯤꯡꯁꯤꯡꯕꯁꯨ ꯌꯥꯏ꯫ ꯑꯩꯅ ꯋꯥꯔꯤꯁꯤ ꯈꯤꯇꯪ ꯄꯟꯖꯔꯛꯄꯗ, ꯑꯩꯈꯣꯏ ꯃꯌꯥꯝ ꯑꯁꯤ ꯑꯩꯈꯣꯏ ꯃꯅꯨꯡꯒꯤ ꯑꯣꯏꯕ ꯏꯃꯨꯡ ꯃꯅꯨꯡ ꯅꯩꯅꯕꯁꯤ, ꯅꯩꯅꯔꯣꯟ ꯏꯃꯨꯡ ꯃꯅꯨꯡꯒꯤ ꯇꯉꯥꯏ ꯐꯗꯕ ꯅꯩꯅꯅꯕ ꯋꯥꯐꯝꯁꯤ ꯈꯤꯇꯪ ꯇꯣꯏꯅ ꯐꯝꯁꯦꯅ ꯏꯃꯥꯗ ꯑꯩ ꯍꯥꯏꯖꯈꯤꯕꯅꯤ꯫ ꯌꯥꯔꯒꯗꯤ ꯃꯤ 5,000 ꯑꯃ, 10 ꯑꯃ ꯂꯝꯄꯥꯛꯇ ꯐꯝꯃꯒ ꯈꯔ ꯋꯥꯔꯕꯁꯨ ꯋꯥꯅ ꯑꯩꯈꯣꯏ ꯃꯤꯇꯤꯡ ꯑꯃ ꯁꯤꯟꯕꯤꯌꯣ꯫ ꯃꯇꯝꯗꯨꯗ ꯑꯩꯒꯤ ꯊꯃꯣꯏꯒꯤ ꯑꯣꯏꯕ ꯋꯥ, ꯍꯧꯖꯤꯛ ꯍꯧꯖꯤꯛ ꯃꯅꯤꯄꯨꯔꯗ ꯊꯣꯛꯏꯕ ꯋꯥꯊꯣꯛ ꯂꯥꯟꯊꯣꯛ ꯑꯁꯤꯒꯤ ꯃꯔꯝꯁꯤꯗ ꯀꯔꯤꯒꯨꯝꯕ ꯋꯥꯔꯤ ꯈꯔ ꯂꯤꯖꯅꯤꯡꯕ ꯂꯩ ꯏꯃꯥ ꯍꯥꯏꯅ ꯑꯩ ꯍꯥꯏꯖꯈꯤꯕꯅꯤ꯫ ꯉꯁꯤ ꯑꯩꯅ ꯊꯝꯖꯅꯤꯡꯕ ꯄꯣꯠꯁꯤꯗꯤ, ꯑꯩꯒꯤ ꯏꯃꯨꯡ ꯐꯠꯇꯅ ꯑꯩꯒꯤ ꯂꯩꯀꯥꯏ ꯐꯕ ꯍꯧꯅꯗꯦ꯫ ꯑꯩꯒꯤ ꯂꯩꯀꯥꯏ ꯐꯠꯇꯅ ꯏꯔꯩꯕꯥꯛ ꯑꯐꯕ ꯄꯨꯊꯣꯛꯄ ꯉꯝꯕ ꯍꯧꯅꯗꯦ꯫ ꯃꯔꯨ ꯑꯣꯏꯔꯤꯕꯗꯤ ꯂꯦꯞꯈꯠꯆꯔꯤꯕ ꯑꯩꯍꯥꯛꯁꯦ ꯍꯥꯟꯅ ꯚꯥꯞ ꯇꯥꯕ ꯇꯥꯏ꯫ ꯃꯥꯏꯀ꯭ꯔꯣꯐꯣꯟꯗ ꯉꯥꯎꯔꯒ ꯃꯤꯌꯥꯝ ꯃꯃꯥꯡꯗ ꯈꯨꯕꯥꯛ ꯈꯨꯕ ꯄꯥꯝꯃꯒ ꯉꯥꯡꯉꯤꯕ ꯑꯩ ꯐꯥꯎꯗ ꯚꯥꯞ ꯇꯥꯗꯗꯅ ꯂꯣꯏꯁꯤꯟꯈꯤꯕꯁꯨ ꯑꯩꯈꯣꯏꯒꯤ ꯋꯥꯉꯥꯡꯂꯣꯏꯁꯤꯡꯗ ꯌꯥꯎꯕꯗꯤ ꯂꯩꯔꯝꯒꯗꯕ ꯃꯥꯜꯂꯤ, ꯉꯁꯤꯒꯤ ꯅꯠꯇ꯭ꯔꯒꯁꯨ꯫ ꯑꯩ ꯑꯉꯥꯡꯅꯤ, ꯑꯩ ꯍꯧꯖꯤꯛ ꯍꯧꯖꯤꯛ ꯆꯍꯤ 66 ꯔꯟꯅꯤꯡꯅꯤ꯫ ꯑꯩ ꯌꯥꯝ ꯑꯉꯥꯡꯅꯤ, ꯑꯩꯅ ꯇꯝꯁꯤꯟꯒꯗꯕ, ꯇꯥꯁꯤꯟꯒꯗꯕ ꯌꯥꯝꯅ ꯋꯥꯠꯂꯤ꯫ ꯑꯩꯗꯤ ꯌꯥꯝꯅ ꯊꯧꯒꯜꯂꯣꯟ ꯕꯦꯕꯥꯔꯁꯤ ꯌꯥꯝ ꯄꯥꯝꯖꯩ꯫ ꯑꯩꯅ ꯌꯦꯡꯖꯕ ꯃꯇꯝꯗ ꯊꯧꯒꯜꯂꯣꯟ ꯕꯦꯕꯥꯔꯅ ꯃꯥꯡ ꯊꯥꯔꯒ, ꯊꯧꯒꯜꯂꯣꯟ ꯕꯦꯕꯥꯔꯁꯤꯅ ꯄꯣꯠꯂꯣꯏ ꯑꯣꯏꯈꯤꯕ ꯃꯤꯁꯤꯡꯁꯦ ꯑꯃꯥꯡꯕ, ꯃꯤꯅ ꯊꯤꯅ ꯉꯥꯡꯅꯕ, ꯂꯩꯕꯥꯛ ꯑꯁꯦ ꯂꯩꯔꯝꯕꯒꯤ ꯃꯃꯤ ꯇꯥꯔꯝꯗꯅ ꯃꯥꯡꯈꯤꯕ ꯈꯛ ꯎꯗꯦ꯫ ꯑꯩꯈꯣꯏ ꯃꯌꯥꯝꯅ ꯈꯠꯅ ꯆꯩꯅꯔꯤꯕꯁꯤ ꯏꯃꯨꯡ ꯃꯅꯨꯡꯒꯤ ꯋꯥꯔꯤ ꯍꯥꯏꯔꯒꯗꯤ ꯃꯅꯤ ꯃꯃꯧ, ꯃꯃꯧꯁꯤꯅ ꯌꯨꯝꯅꯥꯛ ꯁꯥꯒꯩ ꯑꯃꯗꯒꯤ ꯂꯥꯛꯄꯅꯤ꯫ ꯃꯅꯦꯝꯕꯣꯛ ꯑꯗꯨ ꯌꯦꯡꯉꯒ ꯌꯨꯝ ꯄꯥꯟꯕ ꯅꯨꯡꯉꯥꯏꯗꯧ ꯃꯥꯜꯂꯦꯅ ꯂꯥꯛꯄ ꯃꯧꯗꯤ ꯀꯌꯥ ꯌꯥꯎꯔꯝꯗꯧ ꯃꯥꯟꯗꯦ꯫ ꯃꯥꯒꯤ ꯃꯄꯨꯔꯣꯏꯕ ꯑꯣꯏꯒꯗꯧꯔꯤꯕ ꯃꯥꯒꯤ ꯅꯨꯄꯥ ꯑꯗꯨ ꯌꯦꯡꯉꯒ ꯂꯩꯃꯤꯟꯅꯕ ꯅꯨꯡꯉꯥꯏꯗꯧ ꯃꯥꯜꯂꯦ ꯍꯥꯏꯗꯅ ꯇꯔꯦꯠ ꯇꯔꯥ ꯊꯣꯛꯅ ꯍꯟꯖꯤꯟ ꯍꯟꯖꯤꯟ ꯗꯤꯁꯤꯖꯟ ꯂꯧꯔꯒ ꯃꯥꯒꯤ ꯃꯃꯜ ꯇꯥꯡꯈ꯭ꯔꯕ ꯄꯨꯟꯁꯤꯁꯤ ꯃꯥꯒꯤ ꯃꯄꯨꯔꯣꯏꯕꯒꯤ ꯃꯌꯨꯝꯗ ꯂꯥꯛꯑꯒ ꯄꯨꯟꯁꯤꯁꯤ ꯄꯣꯠꯂꯣꯏ ꯑꯣꯏꯔꯤꯕꯅꯤ꯫ ꯃꯔꯝ ꯑꯗꯨꯅ ꯑꯩꯈꯣꯏꯒꯤ ꯃꯅꯤꯄꯨꯔꯁꯤꯗ ꯑꯥꯏꯗꯤꯌꯥ ꯑꯣꯐ ꯃꯅꯤꯄꯨꯔ ꯅꯠꯇ꯭ꯔꯒ ꯍꯧꯖꯤꯛ ꯍꯧꯖꯤꯛ ꯇꯧꯔꯤꯕ ꯃꯌꯥꯝ ꯑꯁꯤꯒꯤ ꯑꯩꯈꯣꯏꯒꯤ ꯃꯥꯡꯗ ꯉꯥꯡꯕꯤꯔꯝꯕ ꯑꯣꯖꯥ ꯖꯣꯏꯀꯨꯃꯥꯔ, ꯑꯗꯨꯒ ꯑꯣꯖꯥ ꯔꯨꯄꯆꯟꯗ꯭ꯔ, ꯑꯗꯨꯒ ꯑꯣꯖꯥ ꯅꯤꯃꯥꯏ, ꯑꯩꯅ ꯃꯨꯟꯅ ꯈꯪꯖꯕꯗ ꯁꯤꯒꯤ ꯃꯃꯥꯡꯗ ꯑꯩꯒꯤ ꯃꯥꯡꯗꯃꯛ ꯉꯥꯡꯕꯤꯈꯤꯕ ꯑꯣꯖꯥ ꯑꯃ ꯌꯥꯝꯅ ꯃꯔꯨ ꯑꯣꯏꯕ ꯋꯥꯐꯝ ꯊꯝꯕꯤꯔꯝꯈ꯭ꯔꯕꯅꯤ꯫ ꯇꯁꯦꯡꯕꯗꯤ ꯑꯩꯅ ꯇꯥꯕꯗ ꯂꯥꯟꯕ꯭ꯔꯥ ꯈꯪꯗꯦ, ꯇꯤꯚꯤꯗ ꯈꯠꯅ ꯅꯩꯅꯕꯁꯤꯁꯨ ꯄꯦꯜꯂꯦ ꯍꯥꯏꯕꯁꯨ ꯈꯔ ꯑꯗꯨꯝ ꯃꯤꯌꯥꯝꯒꯤ ꯈꯣꯜꯂꯥꯎꯁꯤ ꯑꯗꯨꯝ ꯇꯥꯕ꯫ ꯃꯗꯨꯃꯛ ꯂꯣꯏꯅ ꯂꯥꯜꯂꯕꯃꯛꯇꯤ ꯅꯠꯇꯦꯀꯣ꯫ ꯃꯩꯇꯩ ꯋꯥꯍꯩꯗ ꯃꯥꯡꯒꯣꯟꯖꯥꯎ ꯍꯥꯏꯅ ꯌꯥꯝ ꯇꯣꯏꯅ ꯄꯟꯅꯕ ꯑꯃ ꯌꯥꯎꯋꯦ꯫ ꯈꯨꯅꯨꯅ ꯃꯊꯣꯡ ꯀꯟꯕ꯫ ꯑꯩꯈꯣꯏꯗꯁꯨ ꯃꯁꯤ ꯌꯥꯎꯕ꯭ꯔꯥ ꯍꯥꯏꯕꯁꯤ ꯃꯔꯛ ꯃꯔꯛꯇ ꯅꯩꯅꯕ ꯗꯔꯀꯥꯔ ꯑꯣꯏ꯫ ꯀꯟꯅ ꯂꯥꯎꯏ, ꯀꯟꯅ ꯊꯤꯡꯉꯤ, ꯆꯩꯗꯤ ꯑꯩꯈꯣꯏꯗꯅ ꯆꯥꯏ꯫ ꯑꯩꯈꯣꯏꯅ ꯊꯤꯡꯉꯤ, ꯑꯩꯈꯣꯏꯅ ꯆꯩ ꯆꯥꯏ꯫ ꯆꯨꯝꯕꯤꯕ꯭ꯔꯥ ꯃꯌꯥꯝ? ꯀꯔꯤꯒꯨꯝꯕ ꯋꯥꯊꯣꯛ ꯂꯥꯟꯊꯣꯛ 23ꯒꯤ ꯃꯦꯒꯤ ꯗꯦꯠ 3ꯗ ꯏꯔꯥꯡ ꯀꯟꯅ ꯍꯧꯔꯛꯄ ꯃꯇꯝꯗ ꯏꯝꯄꯦꯛ ꯇꯤꯚꯤꯗ ꯃꯣꯏꯔꯥꯡꯒꯤ IAS ꯁꯥꯔ ꯁꯔꯠ, ꯑꯗꯨꯒ ꯑꯩꯈꯣꯏꯒꯤ ꯄꯟꯖꯣꯕꯝ ꯁꯥꯔ ꯄ꯭ꯔꯗꯤꯞ ꯀꯨꯃꯥꯔ, ꯑꯩꯈꯣꯏ ꯑꯍꯨꯝꯁꯤ ꯄꯦꯅꯦꯂꯤꯁ ꯑꯣꯏꯅ ꯀꯧꯕꯤꯔꯛꯇꯅ ꯑꯗꯨꯗ ꯑꯩ ꯋꯥ ꯉꯥꯡꯖꯈꯤꯕꯅꯤ꯫ ꯑꯦꯛꯁꯟ ꯍꯥꯏꯕ ꯋꯥꯍꯩꯁꯦ ꯃꯌꯥꯝꯅ ꯄꯥꯝꯕ, ꯑꯦꯛꯁꯟꯁꯤ ꯌꯥꯎꯗ꯭ꯔꯕꯗꯤ ꯍꯦꯔꯣ ꯍꯥꯏꯕ ꯇꯥꯏꯇꯜꯁꯦ ꯄꯥꯛ ꯄꯥꯛ ꯐꯪꯗꯕꯅꯤꯀꯣ꯫ ꯈ꯭ꯋꯥꯏꯗꯒꯤ ꯐꯠꯇꯕꯗꯤ ꯑꯦꯛꯁꯟꯗꯨ ꯑꯣꯏꯔꯝꯃꯦ꯫ ꯑꯩꯅ ꯉꯁꯤ ꯍꯔꯥꯎ ꯍꯔꯥꯎ, ꯑꯩꯁꯦ ꯇꯥꯏꯀꯨꯟꯗꯣꯒꯤ ꯁꯥꯟꯅꯔꯣꯏꯅꯦ꯫ ꯑꯩ ꯁꯥꯔ ꯅꯤꯃꯥꯏꯗꯁꯨ ꯍꯧꯖꯤꯛ ꯊꯣꯔꯛꯄꯗ ꯑꯩ ꯑꯃꯨꯛꯇꯪꯗꯤ ꯃꯥ ꯃꯈꯨꯠ ꯁꯨꯍꯧꯒꯦꯅ ꯑꯩ ꯇꯥꯟꯅꯕꯅꯤ꯫ ꯁꯥꯔ ꯅꯤꯃꯥꯏꯁꯤ, ꯁꯕꯖꯦꯛ ꯇꯨ ꯀꯔꯦꯛꯁꯟ, ꯃꯥꯅ ꯐꯥꯏꯅꯥꯟꯁ ꯀꯃꯤꯁꯅꯔ ꯑꯣꯏꯔꯤꯉꯩ ꯃꯇꯝꯗ ꯃꯥꯒꯤ ꯄꯨꯛꯆꯦꯜ ꯁꯦꯡꯕ, ꯃꯥꯒꯤ ꯃꯣꯡ ꯍꯥꯗꯕ, ꯃꯤꯌꯥꯝꯕꯨ ꯅꯨꯡꯁꯤꯕ, ꯑꯗꯨꯒꯨꯝꯕ ꯋꯥꯈꯜꯂꯣꯟꯗꯨ ꯎꯕ ꯃꯇꯝꯗ ꯑꯩꯈꯣꯏꯁꯨ ꯑꯩꯒꯤ ꯏꯌꯥꯝꯕ ꯑꯃ ꯑꯣꯏꯅ ꯍꯪꯒꯣꯏꯗꯅ ꯃꯉꯣꯟꯗ ꯃꯅꯤꯄꯨꯔ ꯇꯥꯏꯀꯨꯟꯗꯣ ꯑꯦꯁꯣꯁꯤꯌꯦꯁꯟꯒꯤ ꯄ꯭ꯔꯁꯤꯗꯦꯟ ꯑꯣꯏꯕꯤꯌꯨ ꯍꯥꯏꯗꯅ ꯋꯥꯅꯣꯝꯕ ꯆꯠꯆꯕꯗꯨ ꯑꯩꯁꯨ ꯌꯥꯎꯖꯕ꯫ ꯀꯅꯥ ꯀꯅꯥꯒꯨꯝꯕꯗꯤ ꯑꯩ ꯄ꯭ꯔꯁꯤꯗꯦꯟ ꯑꯣꯏꯖꯒꯦꯅ ꯋꯥꯅꯣꯝꯕꯁꯨ ꯌꯥꯎꯏꯀꯣ꯫ ꯃꯥꯗꯤ ꯌꯥꯈꯤꯗꯦ꯫ ꯑꯩꯅ ꯍꯥꯏꯖꯅꯤꯡꯉꯤꯕ ꯄꯣꯏꯟꯠꯁꯤꯗꯤ, ꯑꯩꯈꯣꯏ ꯃꯌꯥꯝꯁꯦ ꯃꯁꯤ ꯈꯔ ꯇꯣꯏꯅ ꯄꯜꯂꯦꯅ ꯋꯥꯔꯧꯕꯤꯕ ꯌꯥꯗꯦ꯫ ꯋꯥꯇꯣꯟꯅ ꯋꯥꯡꯉꯒ ꯀ꯭ꯋꯥꯛꯅ ꯐꯝꯗꯦꯛꯏ꯫ ꯌꯥꯝꯅ ꯑꯋꯥꯡꯕꯗꯨ ꯅꯨꯡꯁꯤꯠ ꯍꯥꯟꯅ ꯐꯪꯕꯅꯤ꯫ ꯑꯩꯈꯣꯏ ꯉꯁꯤ ꯅꯨꯡꯁꯤꯖꯔꯕ, ꯑꯩꯈꯣꯏꯕꯨ ꯇꯝꯕꯤ ꯇꯥꯛꯄꯤꯔꯛꯏꯕ ꯃꯩꯇꯩ ꯍꯥꯏꯔꯤꯕ ꯏꯆꯤꯟ ꯏꯅꯥꯎ ꯀꯝꯃꯨꯅꯤꯇꯤꯁꯦ, ꯑꯩꯅ ꯍꯦꯛ ꯅꯣꯡꯉꯥꯟꯕꯗꯒꯤ ꯅꯨꯃꯤꯠ ꯇꯥꯕ ꯐꯥꯎꯁꯦ ꯑꯩꯒꯤ ꯏꯆꯤꯟ ꯏꯅꯥꯎꯁꯤꯡ ꯃꯩꯇꯩ ꯃꯆꯥ ꯅꯠꯇꯅ ꯑꯩ ꯂꯣꯏꯅꯗꯦ꯫ ꯑꯗꯨꯅ ꯃꯩꯇꯩ ꯏꯆꯤꯟ ꯏꯅꯥꯎꯁꯤꯡꯗꯒꯤ ꯇꯝꯖꯅꯤꯡꯉꯥꯏ ꯌꯥꯝꯅ ꯂꯩ꯫ ꯑꯗꯨꯕꯨ ꯉꯁꯤ ꯑꯩꯈꯣꯏ ꯈꯤꯇꯪ ꯋꯥꯈꯜ ꯈꯟꯊꯅꯕ ꯃꯇꯝ, ꯈꯤꯇꯪ ꯋꯥ ꯉꯥꯡꯕꯒꯤ ꯃꯇꯝ ꯄꯤꯕꯤꯕꯒꯤ ꯃꯇꯨꯡ ꯏꯟꯅ ꯑꯩꯒꯤ ꯑꯥꯏꯗꯤꯌꯥꯁꯨ ꯈꯤꯇꯪꯗꯤ ꯐꯣꯂꯣ ꯇꯧꯔꯝꯕ ꯃꯇꯝꯗ, ꯀꯅꯥꯒꯨꯝꯕꯒꯤ ꯐꯤꯖꯤ ꯐꯤꯅꯥ ꯅꯦꯠꯈꯤꯕ ꯂꯩꯔꯕꯁꯨ ꯋꯥꯔꯧꯕꯤꯔꯣꯏ꯫ ꯆꯤꯡꯃꯤꯅꯤ, ꯑꯗꯨꯒ ꯃꯄꯨꯡ ꯐꯥꯗꯕꯅꯤ, ꯈꯪꯕ ꯌꯧꯗꯕꯅꯤ ꯍꯥꯏꯅ ꯉꯥꯛꯄꯤꯌꯨꯀꯣ꯫ ꯇꯁꯦꯡꯅ ꯑꯩꯈꯣꯏꯅ ꯍꯦꯛ ꯈꯪꯉꯛꯄ ꯃꯇꯝꯗꯒꯤ ꯃꯅꯤꯄꯨꯔꯁꯤꯗꯩꯗ ꯂꯩꯔꯛꯏꯕ ꯍꯤꯗꯣꯡ ꯌꯥꯏꯗꯣꯡꯕ ꯃꯌꯥꯝꯁꯦ ꯃꯩꯇꯩꯗꯒꯤ ꯉꯥꯛꯇ ꯑꯐꯕ ꯎꯔꯛꯏ꯫ ꯃꯩꯇꯩꯒꯤ ꯆꯠꯅꯕꯤꯁꯤ ꯆꯞ ꯆꯥꯅ ꯉꯥꯛꯑꯒ ꯃꯇꯧ ꯇꯝꯕ ꯍꯣꯠꯅꯕ ꯃꯇꯝꯗ ꯏꯟꯇꯔꯅꯦꯁꯅꯦꯜꯒꯤ ꯂꯦꯚꯦꯜꯗ ꯁꯔꯨꯛ ꯌꯥꯕ ꯉꯝꯃꯤ, ꯃꯥꯏ ꯄꯥꯛꯄ ꯌꯥꯝ ꯉꯝꯈ꯭ꯔꯕꯅꯤ꯫ ꯃꯔꯝ ꯑꯗꯨꯅ ꯑꯩꯈꯣꯏꯒꯤ ꯃꯩꯇꯩ ꯏꯆꯤꯟ ꯏꯅꯥꯎꯁꯤꯡꯁꯦ ꯌꯥꯝꯅ ꯂꯥꯏꯕꯛ ꯐꯕ ꯖꯥꯇꯤ ꯑꯃꯅꯤ ꯍꯥꯏꯅ ꯑꯩꯅ ꯑꯍꯥꯟꯕꯗ ꯁꯤꯡꯊꯥꯅꯖꯒꯦ꯫ ꯌꯥꯝꯅ ꯊꯥꯒꯠꯂꯒꯗꯤ ꯇꯥꯐꯝꯗꯤ ꯍꯥꯏꯐꯦꯠꯇꯪ ꯁꯦꯟꯅꯕꯤꯌꯨ ꯍꯥꯏꯕ ꯑꯃꯗꯤ ꯂꯩꯕꯅꯤ꯫ ꯃꯔꯝꯗꯤ ꯀꯔꯤꯒꯤꯅꯣ ꯍꯥꯏꯕ ꯃꯇꯝꯗ ꯑꯩꯈꯣꯏꯁꯦ ꯅꯨꯡꯁꯤꯅꯕ ꯑꯃ ꯆꯪꯉꯦ ꯍꯥꯏꯕ꯫ ꯅꯨꯡꯁꯤꯅꯗꯕ ꯇꯥꯔꯒꯗꯤ ꯑꯩꯈꯣꯏ ꯉꯁꯤ ꯑꯁꯤꯒꯨꯝꯕ ꯈꯟꯅ ꯅꯩꯅꯕ, ꯅꯣꯡꯃꯒꯤ ꯑꯣꯏꯕ ꯈꯟꯅ ꯅꯩꯅꯕꯁꯤꯅ ꯆꯍꯤ ꯂꯤꯁꯥꯡ ꯁꯤꯠꯅ ꯁꯣꯏꯔꯛꯑꯕ ꯂꯝꯕꯤꯗꯣ ꯉꯁꯤ ꯈꯛꯇꯪ, ꯅꯣꯡꯃ ꯈꯛꯇꯪ ꯅꯩꯅꯕꯁꯤꯅꯗꯤ ꯃꯄꯨꯡ ꯐꯥꯕꯗꯤ ꯉꯝꯃꯣꯏ꯫ ꯑꯗꯨꯕꯨ ꯊꯥꯕꯨꯝ ꯑꯃ ꯁꯥꯕꯁꯦ ꯅꯨꯃꯤꯠ 30ꯅꯤꯅ ꯁꯥꯏ ꯑꯌꯥꯝꯕꯗ꯫ ꯑꯗꯨꯕꯨ ꯅꯣꯡꯃꯗꯁꯨ ꯌꯥꯝ ꯃꯔꯨ ꯑꯣꯏ꯫ ꯉꯁꯤꯁꯨ ꯑꯁꯤꯒꯨꯝꯕ ꯅꯣꯡꯃ 30ꯔꯛꯁꯤꯅ ꯊꯥ ꯑꯃ ꯑꯣꯏꯗꯣꯔꯤꯕꯅꯤ꯫ ꯑꯗꯨꯒꯨꯝꯕ ꯊꯥꯕꯨꯝ 12ꯗꯨꯅ ꯆꯍꯤ ꯑꯃ ꯑꯣꯏꯗꯣꯔꯤꯕꯅꯤ꯫ "ꯏꯕꯨꯡꯉꯣ, ꯅꯪꯒꯤ ꯊꯥ ꯀꯌꯥ ꯁꯨꯔꯒꯦꯅ" ꯍꯪꯅꯗꯦꯀꯣ꯫ "ꯏꯕꯨꯡꯉꯣ, ꯅꯪ ꯆꯍꯤ ꯀꯌꯥ ꯁꯨꯔꯒꯦ? ꯏꯃꯥ, ꯆꯍꯤꯁꯤ ꯀꯌꯥ ꯁꯨꯕꯤꯔꯒꯦ?" ꯍꯪꯅꯩꯀꯣ꯫ "ꯏꯕꯦꯝꯃ, ꯅꯪꯕꯨ ꯆꯌꯣꯜ ꯀꯌꯥ ꯁꯨꯔꯒꯦꯅꯦ?" ꯀꯥꯏꯅ ꯍꯪꯅꯗꯦꯕ꯫ ꯆꯍꯤ ꯑꯃꯒꯤ ꯃꯇꯝꯁꯦ ꯑꯗꯨꯛꯀꯤ ꯃꯇꯤꯛ ꯂꯨꯅ ꯑꯩꯈꯣꯏ ꯍꯣꯠꯅꯕ ꯇꯥꯏ, ꯁꯣꯏꯗꯅꯕ ꯍꯣꯠꯅꯕ ꯇꯥꯏ꯫ ꯑꯩꯒꯤ ꯏꯃꯥꯗ, "ꯏꯃꯥ, ꯑꯩ ꯁꯣꯏꯈ꯭ꯔ ꯃꯥꯜꯂꯦꯅ" ꯃꯈꯣꯡ ꯄꯥꯏꯔ ꯈꯨꯔꯨꯝꯕꯗꯤ ꯑꯩ ꯃꯥꯏ ꯄꯥꯛꯑꯦ꯫ ꯑꯩꯒꯤ ꯏꯈꯥ ꯊꯥꯕꯗ, ꯑꯩꯒꯤ ꯊꯋꯥꯏ ꯃꯥꯡꯅꯤꯡꯗꯕꯗꯒꯤ, ꯑꯩꯒꯤ ꯆꯦꯛꯁꯤꯜꯍꯧꯗꯕ ꯊꯕꯛ ꯑꯃꯅ ꯃꯤꯒꯤ ꯃꯈꯣꯡ ꯄꯥꯏꯕꯗꯨꯗꯤ ꯏꯀꯥꯏꯗ꯭ꯔꯅꯦ? ꯑꯩꯈꯣꯏ ꯌꯥꯝꯅ ꯆꯦꯛꯁꯤꯟꯕ ꯃꯊꯧ ꯇꯥꯔꯤ, ꯏꯆꯤꯟ ꯏꯅꯥꯎꯁꯥ꯫ ꯍꯧꯖꯤꯛ ꯆꯦꯛꯁꯤꯟ ꯍꯦꯟꯅ ꯂꯧꯔꯝꯕ ꯌꯥꯏ꯫ ꯍꯧꯖꯤꯛ ꯑꯩꯒꯤ ꯃꯥꯡꯗ ꯉꯥꯡꯕꯤꯈꯤꯕ ꯋꯥꯉꯥꯡꯂꯣꯏꯁꯤꯡ, ꯐꯣꯔꯃꯔ ꯁ꯭ꯄꯤꯀꯔꯁꯤꯡꯅ ꯍꯥꯏꯕꯤꯈ꯭ꯔꯦ, ꯆꯍꯤ 2.5 ꯍꯦꯟꯖꯤꯜꯂꯛꯑꯦꯅ꯫ ꯀꯩꯗꯧꯉꯩ ꯆꯨꯔꯆꯥꯟꯄꯨꯔꯗ ꯑꯩꯈꯣꯏ ꯆꯠꯄ ꯌꯥꯒꯗꯧꯔꯤꯕꯅꯣ? ꯀꯥꯡꯄꯣꯛꯄꯤꯗ ꯑꯩꯈꯣꯏ ꯀꯩꯗꯧꯉꯩ ꯆꯠꯄ ꯌꯥꯒꯗꯧꯔꯤꯕꯅꯣ? ꯈ꯭ꯋꯥꯏꯗꯒꯤ ꯂꯨꯕꯗꯤ, ꯑꯩ ꯌꯦꯜꯍꯧꯃꯤꯒꯤ ꯄ꯭ꯔꯁꯤꯗꯦꯟꯁꯨ ꯑꯣꯏꯖꯩ꯫ ꯑꯥꯒꯁꯀꯤ ꯗꯦꯠ 9ꯒꯤ ꯌꯦꯜꯍꯧ ꯐꯨꯔꯨꯞꯀꯤ ꯑꯣꯏꯕ ꯑꯆꯧꯕ ꯋꯥꯔꯜ ꯏꯟꯗꯤꯖꯤꯅꯁ ꯗꯦꯒꯤ ꯐꯪꯁꯟꯗꯨꯗ ꯑꯩ ꯋꯥ ꯉꯥꯡꯖꯈꯤꯕꯅꯤ꯫ ꯑꯩꯈꯣꯏꯁꯦ ꯑꯃꯅ ꯑꯃꯕꯨ ꯌꯥꯝꯅ ꯆꯤꯡꯅꯕ ꯃꯇꯝ, ꯀꯤꯅꯕ ꯃꯇꯝ, ꯆꯦꯛꯁꯤꯟ ꯊꯧꯔꯥꯡ ꯂꯧꯗꯕ ꯌꯥꯗꯕ ꯃꯇꯝꯗꯣ ꯍꯧꯖꯤꯛ ꯑꯣꯏꯗ꯭ꯔꯤꯕ꯭ꯔꯥ, ꯏꯆꯤꯟ ꯏꯅꯥꯎꯁꯥ? ꯅꯨꯃꯤꯠꯇꯨꯗ ꯍꯪꯒꯠꯂꯒ ꯌꯦꯡꯕꯤꯌꯨ, ꯀꯨꯝꯁꯤꯒꯤꯅꯤ, ꯆꯍꯤ ꯂꯥꯟꯗ꯭ꯔꯤ꯫ ꯑꯩꯅ ꯉꯥꯡꯖꯈꯤꯕꯁꯤ ꯃꯩꯇꯩꯒꯤ ꯄ꯭ꯔꯣꯚꯥꯞꯁꯦ ꯐꯖ ꯐꯖꯕ ꯌꯥꯎꯕꯅꯦ꯫ ꯃꯗꯨ ꯑꯔꯤꯕ ꯂꯣꯟꯅꯤ ꯍꯨꯟꯗꯣꯛꯑꯒꯦ ꯍꯥꯏꯔꯕꯗꯤ ꯃꯤꯗꯨ ꯀꯌꯥ ꯃꯥꯏ ꯄꯥꯛꯇꯧ ꯃꯥꯟꯗꯦ꯫ ꯃꯔꯝꯗꯤ ꯀꯕꯨꯏꯒꯤ ꯑꯐꯕ ꯇꯝꯖꯅꯤꯡꯉꯥꯏ ꯑꯣꯏꯕ ꯑꯣꯏꯔꯕꯗꯤ ꯀꯕꯨꯏꯒꯤ ꯋꯥꯗꯣ ꯇꯝꯖꯕꯗ ꯀꯔꯤ ꯀꯥꯏꯒꯦ? ꯃꯔꯤꯡꯒꯤ ꯄ꯭ꯔꯃꯥꯜ ꯍꯥꯏꯔꯤꯕꯅꯤ, ꯑꯐꯕ ꯌꯥꯝ ꯌꯥꯎꯕꯅꯤ, ꯑꯗꯨꯕꯨ ꯃꯗꯨ ꯑꯩꯈꯣꯏ ꯇꯝꯖꯕꯗ ꯀꯥꯏꯗꯦ꯫ ꯍꯧꯖꯤꯛꯇꯤ ꯐꯨꯔꯥ ꯗꯣꯂꯥꯟ ꯂꯨꯄꯥ ꯀꯔꯣꯔ 10 ꯆꯪꯕ ꯌꯨꯝ ꯁꯥꯔꯕꯁꯨ, ꯅꯪꯒꯤ ꯀꯥꯡꯊꯣꯟꯗꯣ ꯂꯨꯄꯥ ꯂꯥꯈ 7-8 ꯆꯪꯕ ꯀꯥꯡꯊꯣꯟꯗꯨꯗ ꯇꯨꯝꯃꯒꯁꯨ, ꯃꯣꯝꯄꯥꯛꯇꯣ ꯏꯟꯆꯤ 12 ꯊꯥꯕ ꯗꯂꯞꯇꯨꯗ ꯇꯨꯝꯃꯁꯨ, ꯃꯈꯥꯗ ꯈꯔꯣ ꯑꯃ ꯀꯥꯝ ꯂꯩꯔꯛꯄ ꯅꯪ ꯇꯨꯝꯕ ꯅꯨꯡꯉꯥꯏꯒꯗ꯭ꯔꯣ? ꯑꯗꯨꯕꯨꯅꯦ, ꯍꯧꯖꯤꯛꯇꯤ, ꯍꯧꯖꯤꯛꯀꯤ ꯃꯤꯔꯣꯜ ꯑꯁꯤꯗ, ꯃꯃꯤꯠ ꯑꯁꯤꯗ ꯈꯨꯗꯣꯝꯕꯤ ꯊꯤꯟꯗꯕ ꯌꯥꯗ꯭ꯔꯦ꯫ ꯀꯥꯡꯒꯗ ꯂꯤꯟ ꯆꯪꯕꯗꯤ ꯇꯥꯕ, ꯀꯔꯤꯅꯣ ꯍꯥꯏꯗꯤ ꯈꯪꯗꯕ, ꯅꯩꯅꯗꯕ꯫ ꯑꯩ ꯅꯨꯃꯤꯠꯇꯨꯗ ꯍꯥꯏꯖꯈꯤꯕꯅꯤ, ꯀꯥꯡꯒꯗ ꯂꯤꯟ ꯆꯪꯕ, ꯈꯨꯔꯛꯇ ꯇꯨꯝ ꯆꯪꯕ, ꯃꯁꯤꯒꯤ ꯋꯥꯐꯝ ꯑꯩ ꯈꯔ ꯄꯟꯖꯈꯤꯕꯅꯤ꯫ ꯉꯁꯤ ꯐꯥꯎꯗ ꯅꯪꯒꯤ ꯋꯥꯐꯝꯗꯣ ꯀꯔꯤꯅꯣ ꯍꯥꯏꯅ ꯐꯣꯟ ꯑꯝꯇ ꯇꯧꯕꯤꯔꯛꯇꯦ꯫ ꯐꯣꯟ ꯑꯝꯇ ꯇꯧꯕꯤꯔꯛꯇꯦ꯫ ꯃꯗꯨꯅ ꯇꯥꯛꯄꯗꯤ ꯚꯥꯞ ꯇꯥꯗꯦ ꯍꯥꯏꯕ ꯅꯠꯇ꯭ꯔꯣ? ꯃꯃꯥ ꯑꯃ ꯑꯣꯏꯔꯒ ꯚꯥꯞ ꯇꯥꯗꯕ ꯃꯃꯥ ꯑꯗꯨꯅ ꯌꯣꯛꯂꯛꯄ ꯃꯆꯥꯁꯤꯡꯁꯤꯕꯨ ꯐꯥꯎꯕ ꯉꯝꯒꯗ꯭ꯔꯅꯦ? ꯅꯦꯄꯣꯂꯤꯌꯟꯒꯤ ꯋꯥꯔꯤ ꯑꯩꯈꯣꯏ ꯂꯤꯌꯦ, ꯇꯠꯇꯅ ꯂꯤꯌꯦ꯫ ꯑꯗꯨꯕꯨ ꯅꯦꯄꯣꯂꯤꯌꯟꯅ ꯇꯧꯈꯤꯕ ꯀꯦꯔꯦꯛꯇꯔꯗꯨꯗ ꯑꯩꯈꯣꯏ ꯀꯔꯤꯝꯇ ꯇꯝꯖꯗꯦ ꯍꯥꯏꯕꯀꯣ꯫ ꯉꯁꯤ ꯋꯥꯈꯤꯅꯤ, ꯋꯥꯈꯤꯅꯤ꯫ ꯌꯨꯝꯗꯥꯡꯕꯅ ꯀꯩꯅꯥꯕ꯫ ꯃꯁꯤ ꯑꯔꯥꯏꯕ ꯋꯥꯔꯣ? ꯑꯍꯥꯟꯕꯗ ꯀꯔꯝꯕ ꯀꯟꯗꯤꯁꯟꯗ ꯑꯩꯈꯣꯏ ꯃꯅꯤꯄꯨꯔꯁꯦ ꯏꯔꯥꯡ ꯑꯁꯤ ꯌꯧꯈꯤꯕꯅꯣ ꯍꯥꯏꯕꯁꯦ ꯑꯩꯈꯣꯏ ꯀꯔꯤꯝꯇ ꯅꯩꯅꯍꯧꯗꯦꯕ꯫ ꯑꯦꯔꯥ, ꯑꯩꯈꯣꯏ ꯂꯩꯀꯥꯏꯒꯤ ꯑꯍꯟꯗꯨꯅꯤ, ꯃꯋꯥ ꯂꯧ ꯌꯥꯄꯣꯟꯇꯦ, ꯍꯦꯛꯇ ꯍꯟꯊꯅ ꯍꯦꯛꯇ ꯈꯟꯕꯤꯕ꯫ ꯂꯝꯒꯤ ꯁꯟꯅ ꯃꯆꯤ ꯁꯥꯡꯉꯦ ꯍꯥꯏꯔꯁꯨ ꯚꯦꯂꯨ ꯂꯩꯔꯝꯕꯅꯦ, ꯌꯥꯝ ꯂꯩꯕꯅꯦ, ꯚꯦꯂꯨ ꯌꯥꯝ ꯅꯩꯅꯅꯤꯡꯉꯥꯏ ꯂꯩ꯫ ꯑꯗꯨꯅ ꯋꯥꯔꯤ ꯑꯃꯈꯛꯇ ꯂꯤꯖꯒꯦ, ꯃꯁꯤ ꯄꯨꯛꯅꯤꯡ ꯂꯧꯁꯤꯡ ꯑꯣꯏꯒꯅꯤ꯫ ꯃꯁꯤ ꯁꯤꯗꯨꯜ ꯀꯥꯁ ꯃꯩꯇꯩꯁꯤꯡꯒꯤ ꯃꯔꯛꯀꯤ ꯋꯥꯔꯤꯅꯤ꯫ ꯄꯥꯔꯇꯤꯀꯨꯂꯔ ꯖꯥꯇꯤꯗꯨꯗꯤ ꯑꯩ ꯄꯟꯖꯔꯔꯣꯏ꯫ ꯅꯨꯄꯥ ꯑꯃꯅ ꯚꯣꯠ ꯀꯥꯔꯛꯑꯦ, ꯇꯣꯝꯕ ꯀꯧꯕ ꯑꯃꯅ꯫ ꯇꯣꯝꯕꯁꯦ ꯃꯤꯅꯤꯁꯇꯔ ꯑꯣꯏꯔꯕ, ꯂꯩꯀꯥꯏꯗ ꯐꯪꯁꯟ ꯑꯃ ꯊꯣꯛꯇꯅ ꯃꯥꯁꯦ ꯆꯤꯐ ꯒꯦꯁ ꯑꯣꯏꯅ ꯂꯥꯛꯑꯕ꯫ ꯃꯥꯅ ꯆꯤꯐ ꯒꯦꯁ ꯑꯣꯏꯅ ꯂꯥꯛꯄꯗꯤ ꯇꯣꯝꯕꯗꯣ ꯏꯆꯝ ꯆꯝꯕ ꯆꯤꯐ ꯒꯦꯁꯇꯤ ꯅꯠꯇ꯭ꯔꯦ, ꯃꯤꯅꯤꯁꯇꯔ ꯑꯣꯏꯅ ꯂꯥꯛꯑꯦꯕꯀꯣ꯫ ꯅꯨꯄꯥ ꯑꯃꯅ ꯆꯉꯟ ꯆꯥꯔꯒ ꯍꯦꯛꯇ ꯃꯤꯇꯤꯡ ꯃꯐꯝꯁꯤꯗ ꯐꯝꯃꯒ ꯉꯥꯏꯕꯖꯥꯠꯅꯤ, ꯃꯤꯅꯤꯁꯇꯔ ꯂꯥꯛꯀꯗꯣꯔꯦꯅ꯫ ꯃꯇꯝꯗꯨꯗ ꯅꯨꯄꯥꯗꯨꯅ ꯍꯦꯛ ꯎꯕ ꯃꯇꯝꯗ ꯃꯣꯏ ꯂꯩꯀꯥꯏꯗꯒꯤ ꯇꯣꯝꯕꯗꯨ ꯑꯣꯏꯔꯝꯕꯩ ꯋꯥꯅꯤꯗ, ꯒꯥꯔꯤꯗꯩ ꯆꯣꯡꯊꯔꯛꯄꯗꯀꯣ꯫ ꯃꯥꯅ ꯀꯔꯤ ꯍꯥꯏꯒꯦ? "ꯃꯟꯇ꯭ꯔꯤ ꯂꯥꯛꯀꯅꯤ, ꯂꯥꯛꯀꯅꯤ ꯍꯥꯏꯔꯒ ꯇꯨꯔꯦꯟ ꯋꯥꯡꯃꯅꯤ ꯃꯥꯏ ꯑꯣꯏꯔꯝꯃꯕ, ꯅꯄꯥ ꯊꯣꯔꯥꯏ ꯃꯆꯥ" ꯍꯥꯏꯔꯒ ꯃꯤꯇꯤꯡꯗꯨ ꯌꯥꯎꯗꯅ ꯆꯠꯈꯤꯕꯒꯤ ꯋꯥꯔꯤꯁꯦ, ꯃꯁꯤ ꯅꯤꯡꯁꯤꯡꯕꯁꯨ ꯃꯊꯧ ꯇꯥꯗ꯭ꯔꯣ? ꯅꯪꯅ ꯈ꯭ꯋꯥꯏꯗꯒꯤ ꯃꯔꯨ ꯑꯣꯏꯅ ꯈꯟꯒꯗꯕꯁꯦ ꯅꯪꯒꯤ ꯅꯥꯏꯕꯔꯗꯨ ꯅꯠꯇ꯭ꯔꯣ? ꯏꯆꯤꯟ ꯏꯅꯥꯎꯁꯤ ꯅꯠꯇ꯭ꯔꯣ? ꯑꯩꯅ ꯉꯁꯤ ꯂꯩꯖꯔꯤꯕ ꯑꯣꯜꯗꯦꯁ ꯑꯦꯁꯣꯁꯤꯌꯦꯁꯟ ꯍꯥꯏꯔꯤꯕ ꯖꯦꯔꯦꯡꯂꯣꯡ ꯌꯨꯅꯤꯌꯟ ꯍꯥꯏꯔꯤꯕꯁꯦ, ꯑꯩꯈꯣꯏꯅ ꯉꯁꯥꯏ ꯑꯩꯈꯣꯏ ꯁꯥꯔꯅ ꯄꯟꯕꯤꯔꯝꯕ, ꯏꯀꯥꯏ ꯈꯨꯝꯅꯖꯔꯤꯕ ꯂꯝꯌꯥꯟꯕ ꯏꯔꯥꯕꯣꯠꯅ ꯊꯣꯜꯂꯝꯕ ꯑꯗꯨꯒꯨꯝꯕ ꯃꯥꯅ ꯁꯦꯝꯃꯝꯕ ꯐꯨꯔꯨꯞꯅꯦ꯫ ꯃꯇꯝꯗꯨꯗ ꯁꯕꯖꯦꯛ ꯇꯨ ꯀꯔꯦꯛꯁꯟ ꯃꯅꯤꯄꯨꯔꯗ ꯑꯦꯁꯣꯁꯤꯌꯦꯁꯟ ꯑꯃꯠꯇ ꯂꯩꯇ꯭ꯔꯤ꯫ ꯆꯍꯤ 100 ꯁꯨꯔꯦ, 1955ꯇ, ꯅꯣ, ꯅꯣ, 1925ꯇ꯫ 1925ꯇ ꯏꯁꯇꯥꯕ꯭ꯂꯤꯁ ꯇꯧꯔꯝꯕꯅꯤ ꯀꯩꯁꯥꯝꯊꯣꯡ ꯀꯕꯨꯏ ꯈꯨꯟꯗ꯫ ꯃꯇꯝꯗꯨꯗꯗꯤ ꯆꯦ ꯆꯠꯄ ꯍꯥꯏꯁꯦ ꯂꯩꯇꯕꯅꯤꯅ ꯈꯣꯡꯅ ꯆꯠꯂꯒ ꯇꯥꯃꯩ ꯐꯥꯎ ꯃꯤꯇꯤꯡ ꯀꯣꯜ ꯇꯧꯅꯕꯒꯤꯗꯃꯛ ꯆꯠꯂꯨꯕ ꯃꯇꯝꯗ ꯊꯥ ꯑꯃ ꯆꯪꯉꯦ꯫ ꯋꯥꯅ ꯃꯤꯁꯦ ꯑꯣꯔꯒꯅꯥꯏꯖ ꯇꯧꯔꯒ ꯄꯨꯜꯂꯛꯄ ꯃꯇꯝꯁꯤꯗ ꯂꯝꯌꯥꯟꯕ ꯏꯔꯥꯕꯣꯠ ꯑꯩꯈꯣꯏ ꯃꯌꯥꯝꯒꯤ ꯂꯨꯆꯤꯡ ꯄꯨꯔꯦꯟ ꯃꯥꯁꯦ ꯃꯤ ꯈꯔ ꯇꯧꯔꯒ ꯂꯥꯛꯆꯥꯅꯤ꯫ ꯃꯩꯇꯩ ꯏꯆꯤꯟ ꯏꯅꯥꯎꯁꯤꯡꯒꯤ ꯈ꯭ꯋꯥꯏꯗꯒꯤ ꯃꯇꯝ ꯂꯦꯟꯕ ꯅꯨꯡꯉꯥꯏꯕꯁꯦ ꯀꯔꯝꯕ ꯈꯨꯟꯗꯅꯣ? ꯀꯕꯨꯏ ꯈꯨꯟ ꯅꯠꯇ꯭ꯔꯣ? ꯊꯛꯀꯦꯔꯥ ꯆꯥꯒꯦꯔꯥ ꯈꯪꯗꯦ, ꯀꯕꯨꯏꯁꯤ ꯏꯆꯝ ꯆꯝꯕꯅꯦ꯫ ꯑꯇꯩ ꯖꯥꯇꯤ ꯆꯝꯗꯦ ꯐꯠꯇꯦ ꯍꯥꯏꯖꯕ ꯅꯠꯇꯦꯀꯣ꯫ ꯃꯩꯇꯩꯒꯤ ꯈ꯭ꯋꯥꯏꯗꯒꯤ ꯅꯥꯏꯕꯔ, ꯈ꯭ꯋꯥꯏꯗꯒꯤ ꯅꯛꯅꯕꯁꯤ ꯀꯕꯨꯏ ꯅꯠꯇ꯭ꯔꯥꯅꯦ? ꯔꯣꯡꯃꯩ ꯀꯕꯨꯏ ꯆꯞ ꯃꯥꯟꯅꯩꯀꯣ꯫ ꯏꯔꯥꯕꯣꯠꯅ ꯍꯪꯉꯦ, ꯈꯪꯅ ꯆꯥꯟꯅꯕ ꯃꯔꯨꯞ ꯃꯄꯥꯡ ꯑꯣꯏꯅ ꯉꯥꯛꯇ ꯂꯩꯕꯅꯤ꯫ ꯀꯔꯤꯒꯤꯅꯣꯅꯦ ꯅꯣꯏ ꯉꯁꯤ ꯃꯤ ꯄꯨꯂꯞ ꯈꯪꯕꯁꯨ ꯌꯥꯎꯏ, ꯈꯪꯗꯕꯁꯨ ꯌꯥꯎꯏ, ꯄꯨꯂꯞ ꯄꯨꯜꯂ ꯂꯩꯔꯝꯃꯤꯁꯤꯕꯣ? ꯀꯩꯁꯥꯝꯊꯣꯡ ꯀꯕꯨꯏꯒꯤ ꯃꯤꯁꯨ ꯅꯠꯇꯕꯁꯨ ꯃꯌꯥꯝ ꯑꯃ ꯌꯥꯎꯏ ꯍꯥꯏꯌꯦ꯫ ꯁꯨꯃꯥꯏꯅ ꯁꯨꯃꯥꯏꯅ ꯇꯧꯗꯅ ꯑꯩꯈꯣꯏ ꯖꯦꯃꯩ, ꯔꯦꯡꯃꯩ, ꯔꯣꯡꯃꯩ, ꯄꯨꯏꯃꯩꯒꯤ ꯑꯩꯈꯣꯏ ꯑꯄꯨꯟꯕ ꯑꯩꯈꯣꯏ ꯑꯃꯒ ꯑꯃꯒ ꯅꯨꯡꯁꯤꯅꯅꯕꯒꯤꯗꯃꯛꯇ ꯀꯔꯤꯒꯨꯝꯕ ꯑꯃ ꯁꯦꯝꯁꯤꯅ ꯂꯩꯖꯕꯅꯤ ꯍꯥꯏꯕ ꯃꯇꯝꯗ, ꯃꯀꯣꯛ ꯂꯩꯕ ꯃꯤꯅꯤꯅ ꯃꯤꯇꯤꯡ ꯍꯧꯕꯗꯒꯤ ꯂꯣꯏ ꯐꯥꯎ ꯌꯥꯎꯗ꯭ꯔꯁꯨ ꯏꯔꯥꯏ ꯂꯥꯏꯅ ꯍꯥꯏꯗꯣꯛꯑꯝꯃꯦ, ꯐꯝꯁꯨ ꯐꯝꯗꯅ꯫ "ꯀꯕꯨꯏ ꯁꯃꯤꯇꯤ ꯁꯦꯝꯃꯣ" ꯍꯥꯏꯔꯝꯃꯦ꯫ ꯂꯝꯌꯥꯟꯕ ꯏꯔꯥꯕꯣꯠꯁꯤꯅ "ꯀꯕꯨꯏ ꯁꯃꯤꯇꯤ ꯁꯦꯝꯃꯣ"ꯅ꯫ ꯏꯍꯥꯟ ꯍꯥꯟꯕꯗ ꯃꯅꯤꯄꯨꯔꯗ ꯂꯩꯔꯝꯃꯤꯁꯦ ꯀꯕꯨꯏ ꯁꯃꯤꯇꯤꯅꯦ꯫ ꯍꯤꯁꯇ꯭ꯔꯤ ꯍꯥꯏꯕꯁꯦ ꯃꯥꯡꯂꯝ ꯆꯠꯇ ꯈꯔꯗꯤ ꯊꯤꯗꯕ ꯌꯥꯗꯦꯕ ꯑꯩꯈꯣꯏꯁꯦ꯫ ꯍꯤꯁꯇ꯭ꯔꯤꯗꯒꯤ ꯅꯠꯇ꯭ꯔꯣ ꯏꯃꯥꯕꯣꯛꯀꯤ ꯃꯆꯦꯅꯤ ꯍꯥꯏꯅ ꯏꯃꯥꯕꯣꯛ ꯑꯅ ꯀꯧꯔꯤꯁꯦ? ꯅꯠꯇ꯭ꯔꯕꯗꯤ ꯍꯅꯨꯕꯤ ꯍꯥꯏꯔꯣꯏꯗ꯭ꯔꯣ? ꯆꯨꯝꯃꯤꯀꯣ? ꯕꯥꯆꯧꯒ ꯍꯥꯏꯔꯤꯕꯁꯦ ꯑꯩꯒꯤ ꯏꯄꯥꯒꯤ ꯃꯌꯥꯝꯕꯗꯨ ꯕꯥꯆꯧ ꯍꯥꯏꯅ ꯀꯧꯕ ꯅꯠꯇ꯭ꯔꯅꯦ? ꯑꯗꯨꯅ ꯃꯤꯑꯣꯏꯕꯒꯤ ꯃꯤꯡꯒꯧꯔꯣꯟ, ꯃꯤꯑꯣꯏꯕꯒꯤ ꯆꯠꯅ ꯄꯊꯥꯞ, ꯃꯤꯑꯣꯏꯕꯒꯤ ꯊꯧꯒꯜꯂꯣꯟ ꯕꯦꯕꯥꯔ ꯍꯥꯏꯕꯁꯦ ꯃꯤ ꯑꯣꯏꯅ ꯄꯣꯛꯄ ꯇꯥꯔꯒꯗꯤ ꯃꯀꯣꯛꯇꯒꯤꯅ ꯈꯣꯡ ꯐꯥꯎꯁꯦ ꯌꯣꯝꯁꯤꯜꯂꯒ ꯆꯠꯄ ꯃꯇꯝꯗ ꯑꯁꯣꯏꯕ ꯂꯩꯔꯣꯏ꯫ ꯑꯩꯈꯣꯏꯁꯦ ꯏꯪꯂꯤꯁ ꯉꯥꯡꯕꯁꯦ ꯌꯥꯝꯅ ꯄꯥꯝꯅꯩ꯫ ꯑꯩꯁꯨ ꯏꯪꯂꯤꯁ ꯉꯥꯡꯕ ꯌꯥꯝ ꯄꯥꯝꯃꯦ꯫ ꯑꯗꯨꯕꯨ ꯇꯁꯦꯡꯕꯗꯤ ꯑꯌꯥꯝꯕ ꯍꯧꯖꯤꯛ ꯍꯧꯖꯤꯛꯀꯤ ꯁ꯭ꯇꯦꯟꯗꯔꯗꯁꯤꯗꯗꯤ ꯂꯩꯀꯥꯏꯗ ꯃꯤ 1000 ꯄꯨꯟꯕ ꯃꯤꯇꯤꯡ ꯑꯃꯗ ꯁ꯭ꯄꯤꯀꯔꯗꯨꯅ ꯏꯪꯂꯤꯁ ꯉꯥꯛꯇ ꯉꯥꯡꯉꯒ ꯉꯥꯡꯉꯤ ꯃꯇꯝꯗꯗꯤ ꯈꯨꯕꯥꯛꯁꯤꯅ ꯍꯦꯛꯇ ꯈꯨꯕꯁꯤꯅ ꯑꯔꯣꯏꯕ꯫ ꯚꯥꯞ ꯇꯥꯕꯗꯤ ꯃꯤ 10 ꯐꯥꯅ ꯇꯥꯔꯝꯗ꯭ꯔꯕ꯫ ꯌꯥꯅꯤꯡꯕ꯭ꯔꯥ, ꯏꯃꯥ ꯃꯁꯦꯜ? ꯑꯗꯨ ꯑꯣꯏꯕ ꯇꯥꯔꯒꯗꯤ ꯈꯅꯥꯎ ꯀꯥꯏꯕ ꯃꯈꯩ, ꯆꯔꯝ ꯀꯥꯏꯕ ꯃꯈꯩ ꯃꯥꯅ ꯆꯥꯡꯒꯟ ꯆꯥꯔꯒ ꯃꯤꯇꯤꯡꯗꯨꯒꯤꯗꯃꯛꯇꯅꯤ ꯑꯩ ꯃꯁꯤ ꯃꯄꯨꯡ ꯐꯥꯗꯕ ꯌꯥꯗꯦꯅ ꯑꯆꯤꯟꯕ ꯃꯌꯥꯝ ꯍꯨꯟꯗꯣꯛꯑꯝꯃꯒ ꯂꯥꯛꯑꯒ ꯃꯃꯜ ꯇꯥꯡꯈ꯭ꯔꯕ ꯋꯥ ꯉꯥꯡꯉꯤꯕ ꯕꯥꯁꯣꯟꯗꯨꯕꯨ ꯃꯗꯨ ꯌꯥꯝꯅ ꯃꯔꯨ ꯑꯣꯏꯅ ꯂꯣꯏꯅꯃꯛꯇꯤ ꯀꯥꯟꯅꯕ ꯐꯪꯉꯦ ꯍꯥꯏꯕꯗꯤ ꯌꯥꯔꯣꯏꯗ꯫ ꯑꯗꯨꯅ ꯉꯁꯤ ꯆꯥꯏꯅꯥ, ꯑꯦꯁꯤꯌꯥꯟ ꯀꯟꯇ꯭ꯔꯤꯗ ꯖꯄꯥꯟꯒꯨꯝꯕ ꯁꯨꯝꯕꯁꯦ ꯏꯪꯂꯤꯁ ꯉꯥꯡꯕꯁꯦ ꯈ꯭ꯋꯥꯏ ꯆꯥꯎꯈꯠꯇꯕꯅꯦꯅ ꯂꯧꯋꯦ꯫ ꯑꯩꯈꯣꯏꯒꯤ ꯀꯣꯏꯝꯕꯇꯣꯔꯗ ꯁꯥꯟꯅꯔꯦ ꯑꯩ ꯇꯥꯏꯀꯨꯟꯗꯣꯁꯦ꯫ ꯁꯣꯔꯤ, ꯃꯤꯅꯤꯠ 25 ꯁꯨꯔꯦ, ꯂꯣꯏꯁꯤꯟꯅꯕ꯫ ꯑꯩ ꯂꯣꯏꯁꯤꯟꯖꯔꯒꯦ꯫ ꯑꯗꯨꯅ ꯇꯁꯦꯡꯅ ꯃꯇꯝꯗꯨꯗ ꯑꯩꯈꯣꯏ ꯅꯣꯔꯠ ꯏꯁꯇ ꯂꯥꯛꯄꯁꯤꯡꯁꯦ ꯃꯣꯏꯅ ꯆꯦꯟꯁꯤꯜꯂꯒ ꯑꯣꯛꯇꯣ ꯗ꯭ꯔꯥꯏꯚꯔꯗꯨꯅ "ꯍꯤꯟꯗꯤ ꯉꯥꯡꯒꯅꯨꯀꯣ, ꯏꯪꯂꯤꯁ ꯉꯥꯡꯉꯨ" ꯍꯥꯏ꯫ ꯂꯣꯏꯁꯤꯟꯖꯔꯛꯄꯗ ꯉꯥꯡꯅꯤꯡꯉꯥꯏꯗꯤ ꯌꯥꯝ ꯂꯩ꯫ ꯑꯗꯨꯅ ꯑꯍꯥꯟꯕ ꯔꯤꯁꯣꯔꯁ ꯄꯥꯔꯁꯟꯗꯨ ꯑꯣꯏꯍꯧꯗ꯭ꯔꯕꯅꯤꯅ, ꯁꯦꯀꯦꯟ ꯀ꯭ꯂꯥꯁꯀꯤ ꯔꯤꯁꯣꯔꯁ ꯄꯥꯔꯁꯟ ꯑꯣꯏꯔꯨꯕꯅꯤꯅ, ꯉꯥꯡꯅꯤꯡ ꯉꯥꯡꯅꯤꯡꯅ ꯊꯃꯣꯏꯒꯤ ꯑꯣꯏꯕ ꯋꯥꯁꯦ ꯃꯌꯥꯝ ꯑꯃ ꯇꯝꯅꯤꯡꯉꯥꯏ ꯂꯩ꯫ ꯃꯅꯤꯄꯨꯔꯗ ꯑꯩꯈꯣꯏ ꯇꯧꯒꯗꯕꯁꯦ, ꯑꯔꯣꯏꯕꯗ ꯑꯩꯅ ꯍꯥꯏꯅꯤꯡꯉꯤ, ꯏꯃꯨꯡ ꯃꯅꯨꯡ ꯍꯣꯝꯋꯥꯔꯛ ꯈꯔ ꯇꯧꯈꯤꯁꯦ꯫ ꯏꯃꯨꯡ ꯃꯅꯨꯡꯗ ꯈꯨꯀꯟ ꯄꯥꯡꯒꯠꯂꯗꯤ ꯊꯪꯅꯕ ꯂꯩꯕꯥꯛ ꯑꯗꯨꯅ ꯀꯩꯁꯨ ꯍꯦꯟꯖꯤꯟꯕ ꯉꯝꯃꯣꯏ꯫ ꯁꯤ ꯈꯛꯇ ꯍꯥꯏꯖꯔꯒ ꯂꯣꯏꯁꯤꯟꯖꯔꯒꯦ꯫ Thank you. ꯑꯩꯈꯣꯏ ꯑꯔꯣꯏꯕꯗ ꯀꯧꯁꯟꯖꯒꯦ ꯏꯀꯥꯏ ꯈꯨꯝꯅꯖꯔꯤꯕ ꯁꯔꯇꯣ ꯑꯍꯥꯎ ꯀꯣꯝ꯫ ꯅꯤꯡꯁꯤꯡꯖꯅꯤꯡꯕ ꯑꯃꯅ, ꯑꯩꯈꯣꯏꯒꯤ ꯉꯁꯥꯏ ꯍꯧꯖꯤꯛ ꯉꯥꯡꯕꯤꯈꯤꯕꯗ ꯑꯩꯈꯣꯏ ꯃꯣꯗꯔꯦꯇꯔꯅ ꯑꯩꯈꯣꯏꯒꯤ ꯉꯥꯡꯒꯗꯕ ꯇꯣꯄꯤꯛ ꯄꯤꯕꯤꯔꯛꯇꯦ ꯍꯥꯏꯕꯗꯨ ꯃꯣꯗꯔꯦꯇꯔꯅ ꯄꯤꯖꯕ ꯅꯠꯇꯦ꯫ ꯇꯣꯄꯤꯛꯁꯦ ꯍꯥꯟꯅ ꯑꯣꯔꯒꯅꯥꯏꯖꯔꯁꯤꯡꯅ ꯁꯦꯝꯃꯒ ꯊꯅꯝꯕꯅꯤ꯫ ꯑꯗꯨꯕꯨ ꯊꯥꯡꯉꯩ ꯁꯦꯡꯅ ꯀꯝꯃꯨꯅꯤꯇꯤ ꯂꯤꯗꯔꯁꯤꯡꯒꯤ ꯃꯔꯛꯇꯒꯤ ꯉꯥꯡꯒꯗꯕ ꯇꯣꯄꯤꯛꯁꯤꯗꯤ ꯊꯣꯏꯗꯣꯛꯅ ꯄꯜꯂꯝꯗꯕꯅꯤꯅ ꯑꯩꯅ ꯉꯥꯡꯗ꯭ꯔꯤꯉꯩꯒꯤ ꯃꯃꯥꯡꯗ ꯅꯤꯡꯁꯤꯡꯖꯅꯤꯡꯕꯅꯤ꯫ ꯑꯗꯨꯅ ꯉꯁꯤ ꯂꯩꯕꯤꯔꯤꯕ ꯈꯟꯅ ꯅꯩꯅꯕꯗ ꯌꯥꯎꯔꯤꯕ ꯇꯣꯄꯤꯛꯁꯤꯒ ꯃꯔꯤ ꯂꯩꯅꯅ ꯈꯤꯇꯪ ꯉꯥꯡꯕꯤꯌꯨ꯫ ꯃꯔꯤ ꯂꯩꯅꯗꯕ ꯇꯣꯉꯥꯟ ꯇꯣꯉꯥꯟꯕꯗ ꯁꯨꯝ ꯑꯩꯒꯤ ꯑꯣꯏꯕ ꯋꯥꯔꯤ ꯂꯤꯔꯒ ꯂꯩꯕꯗꯨꯅꯗꯤ ꯑꯦꯀꯥꯗꯃꯤꯛ ꯗꯤꯁꯀꯣꯔꯁ ꯑꯣꯏꯕꯅꯤꯅ ꯈꯤꯇꯪ ꯑꯗꯨꯒꯤ ꯑꯄꯟꯕꯗꯣ ꯄꯤꯖꯕꯅꯤ꯫ ꯁꯤꯗꯪ ꯍꯥꯏꯖꯔꯒ ꯑꯩꯈꯣꯏ ꯂꯦꯡꯁꯤꯟꯕꯤꯔꯛꯏꯕ ꯑꯩꯈꯣꯏꯒꯤ ꯏꯀꯥꯏ ꯈꯨꯝꯅꯖꯔꯤꯕ ꯁꯔꯇꯣ ꯍꯥꯎ ꯀꯣꯝ ꯏꯁꯥꯒꯤ ꯑꯣꯏꯕ ꯋꯥꯐꯝ ꯊꯝꯕꯤꯅꯕ ꯅꯧꯂꯨꯛꯅ ꯅꯤꯡꯁꯤꯡꯖꯔꯤ꯫ ꯑꯩꯒꯤ ꯃꯥꯡꯗ ꯆꯠꯈꯤꯕ ꯗꯥꯛꯇꯔ ꯐꯨꯃꯩꯒꯤ ꯋꯥꯗꯣ ꯅꯨꯡꯉꯥꯏꯃꯟꯕꯗꯒꯤ ꯑꯩ ꯀꯩꯝꯁꯨ ꯍꯥꯏꯅꯤꯡꯗ꯭ꯔꯦ꯫ ꯃꯥꯅ ꯈ꯭ꯋꯥꯏꯗꯒꯤ ꯋꯥ ꯉꯥꯡꯕꯗ ꯅꯨꯡꯉꯥꯏꯕ ꯃꯤꯅꯤꯁꯇꯔ ꯇꯣꯝꯕꯒꯤꯗꯣ ꯌꯥꯝ ꯊꯤ ꯅꯨꯡꯉꯥꯏ꯫ ꯑꯗꯨꯒ ꯑꯩꯅ ꯉꯁꯤ ꯍꯥꯏꯅꯤꯡꯕ ꯀꯩꯅꯣ ꯍꯥꯏꯗ꯭ꯔꯤꯉꯩꯗ, respected dignitaries, respected communities and CSO leaders, and my respected comrade brothers. On the outset of my speech, I would like to extend my heartfelt respect to all of you. Honestly, I truly feel honored to be a part of this discourse on normalizations in Manipur. There is a philosopher called Plato. Plato once said, "Unless the king becomes a philosopher ruler, or the ruler becomes a philosopher king, mankind will not be free from the ills of society." The undercurrent principle that the philosopher like to convey is, unless a wise man rules society, mankind will not be free from ills of society. Mankind will have no good governance at all. Humanity will not have a lasting peace unless we have a wise leaders. If we look back at society today, if we look back at society today's leader, the conflict, the problem that we have is very obvious. The genesis of the problem is very obvious. The problems in our society is, as I feel, nothing but the consequence on the part of the government not fulfilling their duties, not performing their duties. their duties. ꯑꯗꯨꯅ, my dear CSO leaders, my dear comrade brothers, in order to bring normalcy in society, what do we have to do? We have to bring a kind of structural adjustment. All the structure in the government, in the state, has to get involved. Example, the legislatures, the executives. When they remain as a silent spectator, what are we going to do? They are the one of the factors, they the elements in forming a government. If the government, who we consider as someone who will bring unity, someone who will bring security in the society, remain a silent spectator, what are we supposed to do, ladies and gentlemen? But as a citizen of Manipur, one thing we can do is we can take a proactive role as a civil organization. ꯑꯩꯈꯣꯏ ꯇꯛꯄ ꯇꯥꯏ꯫ We need to pressurize the government when they fail to deliver goods. We need to press them. Against this backdrop, I like to give my opinion. It is a must that we have a forum inclusive of all communities, inclusive of all groups and sections of people in society. ꯑꯗꯨꯅ ꯏꯆꯤꯟ ꯏꯅꯥꯎꯁꯥ, ꯑꯩꯈꯣꯏꯅ ꯇꯧꯒꯗꯕ ꯑꯃꯗꯤ, ꯉꯁꯥꯏ ꯆꯠꯈꯤꯕ the lecturers, the speaker who have spoken ahead of me said, "Dialogue is a must." Really, this is important, dialogue. Dialogue is a must. ꯑꯩꯅ ꯍꯥꯏꯅꯤꯡꯕ ꯃꯈꯩꯗꯨꯗꯤ, they have spoken everything. I have nothing to say anymore. They talk about dialogues, they talk about compromise. Yes, if we think only our mindset, there can be no compromise. The Meitei should come out with certain compromise. The Kuki come out with certain sort of compromise. And at the same time, the government must do its duty. And we as a civil organization must press. We civil organization must press when they fail to deliver goods. The government cannot take a double standard. I think this is my opinion. The government is taking a double standard. One point of time in 1990s and 18, when there was Armed Force Special was in active operation, there was a campaign, dharna in PMO office. I was also one of the campaigners. I was representing that campaign against Armed Force Special Power Act in front of the PMO office. And I asked the president, a young president of the Kom Union Manipur, I present and spoke on that matters. I demand the government to scrap the draconian laws of Armed Force Special Power Act. And I appeal to the global community that there is a erosion of human values. There is erosion of democratic values in society. It's high time the global community should see and help our people, I say. Time and time again I request. I was the one. ꯉꯁꯤꯁꯨ again at this point of time, why I bring this Armed Force Special Power Act? Even when the government can have the guts to take out arms from the rebels and the outlaws. ꯉꯁꯤ ꯑꯩꯈꯣꯏꯒꯤ ꯁꯣꯁꯥꯏꯇꯤꯁꯤꯗ ꯑꯁꯨꯛ ꯃꯇꯤꯛꯀꯤ arms and arms everywhere around, in and around our locality. The government remain a silent spectators. America face one problem today is why arm violations America, not only here, even in America also they face arm violence problem. Arms is everywhere to every individuals. This is also one of the reason why there can be no normalcy at all in a society. This has to be addressed. Arms and ammunition has to be taken from the person who are not authorized to have. ꯑꯗꯨꯅ ꯏꯆꯤꯟ ꯏꯅꯥꯎꯁꯥ, ꯃꯁꯤ ꯑꯩꯈꯣꯏꯅ ꯃꯁꯤ ꯇꯧꯔꯒꯗꯤ, and at the same time, of course, the government, the society can bring certain sort of mechanism to bring normalcy in society, but without addressing our inner problem, the inner problem of society, at the element that is rooted, the cause of the issues, the problem, until unless we address, this will smolder again and again, will reoccur again and again. Then this is one of that factor is racism, radicalism in a society. Radicalism should not give hands. Sometimes radicalism raise its head. ꯃꯁꯤ ꯑꯩꯈꯣꯏꯗ ꯁꯣꯁꯥꯏꯇꯤꯗ ꯔꯦꯗꯤꯀꯦꯂꯤꯖꯝ ꯂꯥꯛꯄ ꯃꯇꯝꯗ sometimes we have a sense of belonging ꯑꯩꯈꯣꯏ ꯃꯥꯡꯉꯤ꯫ ꯇꯥꯏꯝ ꯑꯦꯟ ꯇꯥꯏꯝ ꯑꯦꯒꯦꯟ ꯑꯩꯒꯤ ꯂꯤꯗꯔ, ꯑꯩꯒꯤ ꯁ꯭ꯄꯤꯀꯔ ꯃꯃꯥꯡꯗꯨꯗ ꯂꯩꯈꯤꯕ ꯃꯤꯁꯤꯡꯗꯨꯅ, "You talk about communities, Kuki, Naga, Meitei. You think that in Manipur there is only three communities? Sometimes the Meitei talks about minorities. And only when you have, ꯑꯩꯈꯣꯏ ꯗꯔꯀꯥꯔ ꯑꯣꯏꯕ ꯃꯇꯝ, you call me and, oh, Koms are also one of the communities. But in the normal situation, when there is a time to talk about development, you tend to forget us." In the process, we have lost our sense of belonging. Sense of belonging ꯑꯩꯈꯣꯏ ꯃꯥꯡꯉꯦ꯫ ꯉꯁꯤꯁꯨ ꯁꯤ ꯅꯠꯇ꯭ꯔꯣ, ꯏꯆꯤꯟ ꯏꯅꯥꯎꯁꯥ? ꯁꯦꯟꯁ ꯑꯣꯐ ꯕꯤꯂꯣꯡꯒꯤꯡ ꯃꯥꯡꯉꯛꯄꯗꯒꯤ ꯅꯠꯇ꯭ꯔꯣ ꯁꯤ ꯊꯣꯛꯏꯕ ꯃꯌꯥꯝꯁꯦ? ꯑꯩꯈꯣꯏ ꯁꯦꯟꯁ ꯑꯣꯐ ꯕꯤꯂꯣꯡꯒꯤꯡ ꯃꯥꯡꯍꯜꯂꯣꯏꯗꯕꯅꯤ, ꯏꯆꯤꯟ ꯏꯅꯥꯎꯁꯥ꯫ America, Americans, the good things about America is that everyone who lives in America wants to be American. But the problem in India is that everyone who lives in India doesn't want to be Indians. They want to be Americans. This is the problem that the Indians are facing, India is facing. Likewise, when we have a sense of belonging, we should be Manipuri. We should have the guts to talk about that I am Manipuri. But last time when we talked about Manipuri should not confine alone with Meiteis. Manipuri should be people who are living under the states. Manipur, Manipuri, ꯑꯗꯨꯒꯨꯝꯕ sense of, ꯑꯩꯅ ꯏꯆꯤꯟ ꯏꯅꯥꯎꯁꯦ, ꯃꯩꯇꯩꯁꯤꯡꯁꯦ ꯑꯩꯗꯤ ꯃꯈꯣꯏꯗ ꯇꯝꯖꯅꯉꯥꯏ ꯃꯌꯥꯝ ꯂꯩ꯫ ꯑꯩ ꯃꯌꯥꯝꯁꯨ ꯇꯝꯃꯤ꯫ After all, when I speak Manipuri, Meitei, you cannot recognize me as the tribals. I speak fluent Meitei. But sometimes I feel that the Meiteis are also one of the one who doesn't love their community. ꯌꯥꯝ ꯂꯩꯕꯥꯛ ꯌꯥꯝ ꯀꯟꯅ ꯅꯨꯡꯁꯤꯗꯕ ꯃꯤ ꯑꯣꯏꯕ ꯖꯥꯠꯂꯥ ꯍꯥꯏꯅ ꯋꯥꯈꯜ ꯃꯔꯛꯇꯗꯤ ꯈꯜꯂꯦ꯫ ꯃꯔꯝꯗꯤ, ꯅꯝꯕꯔ 1, ꯆꯤꯡꯗ ꯆꯠꯄ ꯑꯣꯖꯥꯁꯤꯡ, ꯆꯤꯡꯗ ꯂꯩꯕ ꯑꯣꯖꯥꯁꯤꯡ, ꯑꯥꯗ ꯆꯠꯄ ꯃꯇꯝꯗ ꯊꯨꯅ ꯍꯦꯛꯇ ꯇ꯭ꯔꯥꯟꯁꯐꯔ ꯇꯧꯅꯤꯡꯉ ꯂꯥꯛꯄ, ꯃꯔꯝꯗꯝꯒꯤ ꯂꯩꯕꯥꯛ ꯁꯦꯕꯥ ꯇꯧꯒꯦ ꯋꯥꯈꯜꯗꯤ ꯂꯩꯇꯕ꯫ ꯑꯅꯤꯁꯨꯕꯗ, ꯑꯩꯅ ꯌꯥꯝ ꯀꯟꯅ ꯈꯜꯂꯝꯃꯦ, till 2022 Sangai Festival, until that 2022, ꯁꯉꯥꯏ ꯐꯦꯁꯇꯤꯚꯦꯜ, ꯑꯦꯕ꯭ꯔꯤ ꯐꯦꯁꯇꯤꯚꯦꯜ, ꯒꯣꯔꯃꯦꯟꯒꯤ ꯐꯦꯁꯇꯤꯚꯦꯜ ꯇꯧꯕ ꯃꯇꯝꯗ, ꯀꯝꯃ꯭ꯌꯨꯅꯤꯇꯤ, ꯗꯤꯁꯇ꯭ꯔꯤꯛ ꯗꯤꯁꯇ꯭ꯔꯤꯛ ꯃꯇꯝꯗ ꯃꯩꯇꯩ, ꯀꯩꯅꯣ ꯑꯣꯏꯔꯒꯅ ꯃꯐꯝ ꯃꯐꯝꯗ ꯃꯁꯥ ꯃꯁꯥꯒꯤ ꯗꯥꯏꯂꯦꯛ ꯇꯧꯏ꯫ ꯕꯠ ꯏꯟ 2022 ꯁꯉꯥꯏ ꯐꯦꯁꯇꯤꯚꯦꯜ ꯃꯇꯝꯗ, ꯆꯨꯔꯆꯥꯟꯄꯨꯔꯗ ꯁꯉꯥꯏ ꯐꯦꯁꯇꯤꯚꯦꯜ ꯇꯧꯕ ꯃꯇꯝꯗ ꯃꯩꯇꯩꯂꯣꯟꯗ ꯇꯧꯔꯝꯃꯦ꯫ I feel proud because somehow ꯑꯩ ꯒ꯭ꯌꯥꯟ ꯇꯥꯕ ꯉꯝꯈꯤꯅ ꯃꯩꯇꯩꯂꯣꯟꯗꯤ꯫ Even if I belongs to a tribal community, sometimes I fail to understand the other community dialects. ꯑꯗꯨ ꯃꯩꯇꯩꯂꯣꯟ ꯉꯥꯡꯕ ꯃꯇꯝꯗ ꯑꯩꯈꯣꯏ ꯌꯥꯝ ꯐꯤꯜ ꯍꯦꯄꯤ꯫ ꯑꯗꯨꯅ ꯑꯩꯅ ꯃꯔꯛꯇꯗꯤ ꯈꯜꯂꯦ, the greatest, the highest imperialism, the highest form of nationalismꯁꯦ ꯀꯥꯏꯗ ꯂꯩꯕꯅꯣ ꯍꯥꯏꯔꯒ, ꯁꯝꯇꯥꯏꯝꯁ ꯑꯩ ꯅꯥꯕꯥ ꯚꯣꯜꯀꯥꯅꯣꯁꯦ ꯑꯩꯗꯤ ꯑꯁꯦꯡꯕ ꯂꯩꯕꯥꯛ ꯅꯨꯡꯁꯤꯕ ꯃꯤꯔꯥ ꯍꯥꯏꯅ ꯈꯜꯂꯦ꯫ ꯃꯔꯝꯗꯤ ꯃꯥꯅ ꯎꯈ꯭ꯔꯨꯜꯗ ꯆꯠꯄ ꯃꯇꯝꯗ ꯃꯩꯇꯩꯂꯣꯟꯗ "ꯎꯈ꯭ꯔꯨꯜꯗ ꯑꯩꯒꯤ ꯊꯋꯥꯏ ꯂꯩꯍꯧꯔꯦ" ꯍꯥꯏꯅ ꯃꯩꯇꯩꯂꯣꯟꯗ ꯁꯛꯈꯤ꯫ Sometimes spreading our language is also nationalism, ladies and gentlemen. We should love our language, we should love our dialect. ꯏꯆꯤꯟ ꯏꯅꯥꯎꯁꯥ, ꯑꯗꯨꯕꯨ ꯉꯁꯤꯗꯤ ꯆꯨꯔꯆꯥꯟꯄꯨꯔꯗ ꯀꯣꯝꯁꯤꯡꯅ ꯃꯩꯇꯩꯂꯣꯟ ꯉꯥꯡꯕ ꯃꯇꯝꯗ ꯁꯦꯟꯁ ꯑꯣꯐ ꯁꯁꯄꯤꯁꯟ ꯂꯩ꯫ This is all the creations of I don't know who, and you know very well. ꯃꯔꯝꯗꯤ ꯑꯩꯈꯣꯏ ꯑꯇꯣꯞꯄ ꯇ꯭ꯔꯥꯏꯕꯦꯜ ꯑꯣꯏꯔꯒꯁꯨ ꯑꯇꯣꯞꯄ ꯂꯣꯟꯗꯤ ꯈꯪꯗꯕꯅꯤꯅ ꯃꯩꯇꯩꯂꯣꯟꯗ ꯑꯗꯨꯝ ꯉꯥꯡꯕ ꯃꯇꯝꯗ sometimes people look at in different perspective. ꯑꯅꯤꯁꯨꯕꯗ, ꯀꯨꯀꯤꯒ ꯃꯩꯇꯩꯒꯤ ꯂꯥꯟꯁꯤꯗ ꯑꯆꯧꯕ ꯑꯅꯤꯁꯦ ꯈꯠꯅꯕ ꯃꯇꯝꯗ, ꯑꯆꯧꯕ ꯑꯅꯤ, ꯑꯀꯟꯕ ꯑꯅꯤ ꯈꯠꯅꯕ ꯃꯇꯝꯁꯤꯗ, ꯁꯝꯇꯥꯏꯝꯁ ꯑꯩꯈꯣꯏ ꯍꯤꯡꯕꯗ ꯌꯥꯝ ꯋꯥꯕ, ꯁꯥꯃꯨꯅꯤ ꯋꯥꯏꯅꯕ ꯃꯇꯝꯗ ꯃꯈꯥꯗ ꯂꯩꯔꯤꯕ ꯍꯧꯔꯤꯕ ꯃꯌꯥꯝ ꯄꯨꯔꯥ ꯄꯨꯝꯆꯥꯏ ꯆꯥꯏꯕꯗꯧꯅ ꯑꯩꯈꯣꯏꯁꯨ ꯆꯥꯏ꯫ ꯑꯗꯨꯅ against this backdrop, we also have a discussion. What should be our stand? ꯑꯩꯈꯣꯏ ꯑꯦꯜꯗꯔꯁ ꯃꯌꯥꯝ ꯉꯥꯡꯅꯩ꯫ Sometimes we should not take a very rigid stand. We should not be like a stone, because they are already a stone, a rigid stone. We should act as water. Water can percolate all through the holes and can survive. We should, Bruce Lee said, "Water has no forms, but water is the most lethal weapon in all the elements," he said. "You should be like water," he said. ꯋꯥꯇꯔꯗꯧꯅ ꯂꯩꯌꯣꯅ ꯑꯣꯏꯔꯒꯗꯤ ꯅꯪ ꯍꯤꯡꯒꯅꯤ꯫ ꯁꯝꯇꯥꯏꯝꯁ ꯑꯗꯨꯅ ꯑꯩꯈꯣꯏ ꯋꯥꯇꯔꯗꯧꯅ ꯅ꯭ꯌꯨꯇ꯭ꯔꯦꯜ ꯄꯣꯖꯤꯁꯟ ꯑꯃ ꯂꯧꯔꯒ ꯑꯩꯈꯣꯏ ꯍꯤꯡꯃꯤꯟꯅꯁꯦ ꯍꯥꯏꯅ ꯑꯩꯈꯣꯏꯅ ꯑꯗꯨꯝ ꯂꯧꯏ꯫ ꯑꯗꯨꯅ ꯉꯁꯤ ꯐꯥꯎ ꯑꯩꯈꯣꯏ ꯏꯝꯐꯥꯜ, ꯆꯨꯔꯆꯥꯟꯄꯨꯔ, ꯀꯥꯡꯄꯣꯛꯄꯤ ꯀꯣꯏꯆꯠ ꯆꯠꯄ ꯉꯝꯃꯤ꯫ ꯑꯅꯤꯁꯨꯕꯗ ꯑꯩꯈꯣꯏꯅ ꯍꯦꯟꯖꯤꯟꯕꯨ ꯍꯦꯟꯖꯤꯜꯂꯗꯤ ꯑꯩꯈꯣꯏꯁꯨ ꯃꯔꯛꯇꯗꯤ ꯑꯩꯈꯣꯏꯁꯨ we also feel that we should have a nuclear weapons. In 1998, during the time of Atal Bihari Vajpayee, he tested Pokhran 2. Every superpower on the earth condemned the act of India, saying this is against humanity. But Atal Bihari Vajpayee said, "Pokhran 2 test is successful." Buddha smile. It's very funny, very ironical. Something which is supposed to wipes out humanity on this earth, says Buddha smile. Buddha, which is supposed to be a symbol of peace, tranquility, says Buddha smile. Very, very important theme behind that, saying, if India has a nuclear power with their hand, the surrounding countries will have fear, will have fear psychosis, and the neighboring countries will not attack India. In the process, we can create a sort of peace. Buddha smile, peace, ladies and gentlemen. Sometimes we also feel that until and unless we take bigger communities through the creations of nuclear or whatsoever, sometimes we feel that our minor community as Kong, our voice will not be heard. Sometimes we feel, ladies and gentlemen. ꯑꯗꯨ ꯃꯗꯨꯅ sense of ꯅꯣꯡꯃ ꯅꯣꯡꯃꯒꯤ sense of belonging ꯃꯥꯡꯉꯛꯄ, ꯏꯆꯤꯟ ꯏꯅꯥꯎꯁꯥ꯫ ꯑꯁꯤꯗ ꯑꯩꯈꯣꯏꯁꯨ ꯃꯔꯛꯇꯗꯤ sometimes ꯀꯣꯝꯁꯦ ꯃꯅꯤꯄꯨꯔ ꯅꯠꯇꯅ ꯑꯇꯣꯞꯄꯗ ꯂꯩꯇꯦ꯫ Manipur, we think that Manipur is a paradise. Manipur is a motherland. But sometimes, because of the incident happening in and around the governmental organization, sometimes we have a sense of deprivation. ꯑꯗꯨꯅ ꯁꯤꯒꯨꯝꯕꯁꯦ ꯂꯩꯍꯟꯗꯕ꯫ ꯑꯗꯨꯒ derogatory words, in order to bring normalization in Manipur, sometimes we need to restrain. Restrain ꯑꯩꯈꯣꯏ ꯇꯧꯕ, ꯄꯉꯥꯡ ꯉꯥꯡꯕꯗ, freedom of speech ꯂꯩꯅ ꯄꯉꯥꯡ ꯉꯥꯡꯕꯗꯤ, ꯏꯆꯤꯟ ꯏꯅꯥꯎꯁꯥ, ꯃꯗꯨꯅ ꯁꯥꯟꯇꯤ ꯄꯨꯔꯛꯄ ꯉꯝꯃꯣꯏ꯫ Sometimes ꯀꯨꯀꯤ ꯍꯥꯎꯊꯨ ꯍꯥꯏꯕ ꯃꯇꯝꯗꯗꯤ, ꯏꯆꯤꯟ ꯏꯅꯥꯎꯁꯥ, ꯍꯥꯎꯊꯨ ꯅꯠꯇꯕ ꯑꯩꯈꯣꯏ ꯐꯥꯎꯕ ꯁꯥꯎꯅꯤꯡꯉꯤ ꯅꯦ, ꯀꯨꯀꯤ ꯅꯠꯇꯕ ꯑꯩꯈꯣꯏ ꯐꯥꯎ ꯁꯥꯎꯅꯤꯡꯉꯤ, ꯏꯆꯤꯟ ꯏꯅꯥꯎꯁꯥ꯫ Sometimes ꯅꯈꯣꯏꯅ ꯃꯤꯟ ꯑꯩꯈꯣꯏ ꯇꯧꯕꯗꯤ ꯅꯠꯇꯦ, ꯕꯠ ꯈꯪꯍꯧꯗꯅ ꯊꯣꯛꯈꯤꯕ ꯋꯥꯗꯨꯗ ꯌꯥꯎꯗꯕ ꯑꯩꯈꯣꯏ ꯐꯥꯎꯕꯗ ꯑꯩꯈꯣꯏꯕꯨ ꯄꯨꯛꯅꯤꯡ ꯁꯣꯛꯏ, ꯏꯆꯤꯟ ꯏꯅꯥꯎꯁꯥ꯫ Sometimes we need to restrain. Restraint is not evil, ꯏꯆꯤꯟ ꯏꯅꯥꯎꯁꯥ꯫ Restraint, constructive restraint is a must to bring normalization in society. ꯏꯆꯤꯟ ꯏꯅꯥꯎꯁꯥ, ꯑꯗꯨꯅ ꯑꯩꯅ ꯍꯥꯏꯖꯅꯤꯡꯕꯗꯤ, ꯁꯤꯒꯨꯝꯕ ꯗꯥꯏꯂꯣꯒ ꯑꯃ ꯑꯩꯈꯣꯏꯅ ꯀ꯭ꯔꯤꯌꯦꯠ ꯑꯃ ꯇꯧꯔꯒ, ꯁꯤꯒꯤ ꯃꯊꯛꯁꯤꯗ ꯑꯩꯈꯣꯏꯅ, ꯀꯔꯤ ꯍꯥꯏꯕ ꯇꯥꯔꯦ, ꯑꯩꯈꯣꯏꯅ ꯀꯟꯐꯤꯗꯦꯟꯁ ꯕꯤꯜꯗꯤꯡ ꯃꯦꯖꯔ ꯑꯃ ꯊ꯭ꯔꯨ CSO, ꯑꯗꯨꯒ ꯑꯣꯜ ꯀꯝꯃ꯭ꯌꯨꯅꯤꯇꯤꯁ ꯂꯥꯛꯑꯒ, ꯅꯈꯣꯏꯅꯁꯨ ꯃꯄꯥꯟꯗ ꯂꯥꯛꯄꯗꯤ ꯃꯤ ꯊꯥꯖꯗꯦ, ꯃꯣꯏꯅꯁꯨ ꯊꯥꯖꯗꯦ, ꯏꯆꯤꯟ ꯏꯅꯥꯎꯁꯥ꯫ ꯑꯩꯈꯣꯏ ꯃꯔꯛꯇ ꯀꯝꯃ꯭ꯌꯨꯅꯤꯇꯤꯁ ꯃꯌꯥꯝ ꯄꯨꯜꯂꯒ, ꯏꯆꯤꯟ ꯏꯅꯥꯎꯁꯥ, ꯑꯁꯤꯒꯨꯝꯕ ꯀꯟꯐꯤꯗꯦꯟꯁ ꯕꯤꯜꯗꯤꯡ ꯐꯣꯔꯝ ꯑꯃ ꯁꯦꯝꯃꯒ ꯀꯟꯐꯤꯗꯦꯟꯁ ꯕꯤꯜꯗꯤꯡ ꯑꯃ ꯀ꯭ꯔꯤꯌꯦꯠ ꯇꯧꯕ꯫ ꯑꯗꯨ ꯇꯥꯔꯒꯗꯤ ꯗꯥꯏꯂꯣꯒ ꯑꯃꯒꯤ ꯊ꯭ꯔꯨꯗ ꯑꯩꯈꯣꯏꯅ ꯑꯄꯥꯝ ꯄꯥꯝꯗꯕ ꯃꯌꯥꯝꯁꯦ ꯑꯦꯗꯖꯁꯃꯦꯟ ꯇꯧꯔꯒ, ꯏꯟ ꯔꯤꯀꯟꯁꯤꯂꯦꯁꯟ ꯏꯟ ꯀꯣꯔꯠ, ꯅꯨꯄꯤ ꯅꯨꯄꯥ ꯈꯥꯏꯅꯕ ꯃꯇꯝꯗ ꯅꯨꯄꯤꯅ ꯍꯥꯏꯕ ꯈꯛꯇꯪꯗ ꯆꯠꯀꯦ ꯍꯥꯏꯔꯒꯗꯤ ꯔꯤꯀꯟꯁꯤꯂꯦꯁꯟ ꯄꯨꯔꯛꯄ ꯉꯝꯗꯦ꯫ ꯑꯗꯨꯕꯨ ꯁꯥꯏꯠ ꯑꯅꯤꯗꯨꯒꯤ ꯃꯤꯗꯋꯦ ꯀꯗꯥꯏꯗꯅꯣ ꯂꯩꯕꯥꯛꯀꯤꯗꯃꯛꯇ ꯐꯒꯗꯕꯁꯦ ꯑꯩꯈꯣꯏꯅ ꯈꯟꯅꯕ ꯃꯇꯝꯗ, ꯏꯆꯤꯟ ꯏꯅꯥꯎꯁꯥ, ꯑꯩꯈꯣꯏꯒꯤ ꯂꯩꯕꯥꯛꯀꯤ ꯑꯣꯏꯅ ꯈꯜꯂꯒ ꯏꯁꯥꯒꯤ ꯏꯟꯇꯔꯦꯁ ꯈꯛꯇꯪ ꯈꯟꯗꯕꯤꯗ ꯂꯩꯕꯥꯛꯀꯤ ꯑꯣꯏꯅ ꯄꯨꯂꯞꯅ ꯍꯤꯡꯃꯤꯟꯅꯕ ꯑꯃꯒꯤ ꯋꯥꯈꯜꯂꯣꯟꯗ ꯑꯩꯈꯣꯏꯅ ꯊꯣꯛꯂꯛꯄ ꯇꯥꯔꯒꯗꯤ ꯑꯩꯈꯣꯏ ꯁꯤꯒꯨꯝꯕ ꯅꯣꯔꯃꯦꯜꯁꯤ ꯑꯃꯁꯤ ꯄꯨꯔꯛꯀꯅꯤ, ꯏꯆꯤꯟ ꯏꯅꯥꯎꯁꯥ, ꯍꯥꯏꯅ ꯈꯟꯖꯩ꯫ ꯑꯗꯨꯅ ꯏꯆꯤꯟ ꯏꯅꯥꯎꯁꯥ, ꯌꯥꯝ ꯁꯝꯅ ꯑꯩꯗꯤ ꯃꯈꯣꯏ ꯃꯌꯥꯝ ꯑꯦꯀꯥꯗꯦꯃꯤꯛ ꯍꯤꯁꯇꯣꯔꯤꯌꯟ ꯑꯗꯒꯤ ꯄ꯭ꯔꯣꯐꯦꯁꯔ ꯃꯌꯥꯝꯅ ꯄꯥꯔꯒ ꯃꯣꯏꯅ ꯈꯪꯉꯛꯄꯗꯨꯒꯤ ꯋꯥ ꯅꯠꯇꯦ꯫ ꯑꯩꯗꯤ ꯁꯨꯞꯅꯇꯒꯤ as a president of Kom Union Manipur ꯑꯣꯏꯅ ꯁꯨꯞꯅꯇꯒꯤ ꯑꯩꯅ ꯎꯖꯕ ꯀꯃꯥꯏꯅ ꯇꯧꯅ ꯄꯨꯔꯛꯀꯅꯤ, ꯁꯥꯟꯇꯤꯁꯤ ꯄꯨꯔꯛꯀꯦ ꯍꯥꯏꯕ ꯇꯥꯔꯒꯗꯤ, ꯁꯥꯟꯇꯤꯁꯤ ꯄꯨꯔꯛꯀꯦ ꯍꯥꯏꯕ ꯇꯥꯔꯒꯗꯤ ꯀꯔꯤ ꯇꯧꯒꯗꯕꯅꯣ ꯍꯥꯏꯕꯒꯤ ꯑꯩꯉꯣꯟꯗ ꯊꯣꯛꯂꯛꯄ ꯋꯥꯈꯜꯗꯨꯅꯤ, ꯏꯆꯤꯟ ꯏꯅꯥꯎꯁꯦ, ꯑꯩꯅ ꯃꯌꯥꯝꯗ ꯑꯩꯅ ꯍꯥꯏꯖꯕꯁꯤꯗꯤ꯫ ꯑꯗꯨ ꯇꯥꯔꯒꯗꯤ ꯑꯩꯈꯣꯏ ꯈꯔ ꯔꯦꯁꯇ꯭ꯔꯦꯟ ꯑꯣꯏꯕ, ꯈꯔ ꯄꯨꯛꯅꯤꯡ ꯊꯥꯗꯕ ꯇꯥꯏ꯫ ꯄꯉꯥꯡ ꯐ꯭ꯔꯤꯗꯝ ꯁ꯭ꯄꯤꯆ ꯂꯩ, ꯄꯉꯥꯡ ꯉꯥꯡꯉꯒ ꯀꯣꯝꯊꯨ ꯍꯨꯏꯊꯨ ꯑꯗꯒꯤ ꯑꯗꯨ ꯑꯗꯥ ꯃꯌꯥꯝ ꯑꯃ ꯃꯇꯝꯗ ꯉꯁꯤꯗꯤ ꯑꯩ ꯌꯥꯝ ꯊꯤꯅ ꯅꯣꯛꯅꯤꯡꯕ ꯑꯃ ꯂꯩ, ꯏꯆꯤꯟ ꯏꯅꯥꯎꯁꯦ꯫ ꯉꯁꯤꯗꯤ ꯑꯥꯗ ꯀꯨꯀꯤ ꯃꯔꯛꯇ ꯃꯩꯇꯩ ꯍꯥꯏꯊꯤꯔꯗꯤ ꯃꯩꯇꯩ ꯁꯥꯎꯔꯝꯕ ꯌꯥꯏ, ꯑꯗꯣ ꯃꯩꯇꯩ ꯃꯔꯛꯇ ꯑꯩꯗꯤ ꯃꯩꯇꯩ ꯏꯆꯤꯟ ꯏꯅꯥꯎꯁꯤꯡꯗ ꯑꯩ ꯈꯤꯇꯪꯗꯤ ꯍꯥꯏꯈ꯭ꯔꯒꯦ꯫ ꯑꯩꯈꯣꯏꯁꯨ ꯉꯥꯎꯋꯦ ꯉꯁꯤꯗꯤ꯫ ꯅꯣꯏꯅ ꯑꯃꯨꯛꯀ ꯑꯩꯈꯣꯏꯁꯦ ꯍꯥꯎ ꯃꯌꯥꯝꯁꯦ ꯍꯥꯎꯊꯨ ꯍꯥꯏꯕꯤꯔꯦ, ꯍꯥꯎ ꯍꯥꯏꯕꯤꯔꯦ, ꯆꯤꯡꯗ ꯂꯩꯕ ꯃꯌꯥꯝꯁꯦ꯫ ꯑꯗꯨꯅ ꯉꯁꯤꯅ ꯑꯃꯨꯛꯀ ꯃꯌꯥꯝ, ꯃꯩꯇꯩ ꯃꯌꯥꯝꯅ ꯑꯩꯈꯣꯏ ꯍꯥꯎ ꯑꯣꯜꯂꯅꯤ ꯍꯥꯏꯅ ꯇꯧꯔꯨꯕ ꯃꯌꯥꯝ, ꯑꯩꯈꯣꯏꯁꯦ ꯃꯅꯤꯡ ꯃꯃꯥꯡ ꯃꯔꯛ ꯀꯩꯅꯣꯁꯦ ꯑꯩꯈꯣꯏ ꯉꯥꯎꯔꯦ, ꯏꯆꯤꯟ ꯏꯅꯥꯎꯁꯦ꯫ ꯑꯗꯨꯅ ꯅꯈꯣꯏꯒꯤ ꯄꯣꯂꯤꯁꯤ ꯄ꯭ꯔꯣꯒ꯭ꯔꯥꯝ ꯃꯌꯥꯝꯁꯨ, after all, you are our big brothers, you are our big brothers, you are our big brothers. You must not forget that you are our big brothers. Until and unless you take the role and responsibility of big brothers, ꯑꯩꯈꯣꯏ ꯁꯥꯟꯇꯤ ꯑꯣꯏꯕ ꯉꯝꯃꯣꯏ, ꯏꯆꯤꯟ ꯏꯅꯥꯎꯁꯥ꯫ Compromise is a must. ꯅꯨꯡꯁꯤꯅꯕꯗ ꯑꯩꯈꯣꯏ ꯀꯝꯄ꯭ꯔꯣꯃꯥꯏꯁ ꯑꯃ ꯗꯔꯀꯥꯔ ꯇꯥꯏ, ꯏꯆꯤꯟ ꯏꯅꯥꯎꯁꯥ꯫ ꯑꯩꯒꯤ ꯊꯃꯣꯏꯅꯨꯡꯒꯤ ꯋꯥꯐꯝꯅꯦ, ꯏꯆꯤꯟ ꯏꯅꯥꯎꯁꯥ꯫ ꯑꯁꯣꯏꯕ ꯂꯩꯔꯒꯁꯨ ꯑꯩꯈꯣꯏ ꯑꯃꯒ ꯑꯃ ꯉꯥꯛꯅꯁꯤ꯫ Thank you so much. ꯊꯥꯒꯠꯆꯔꯤ꯫ ꯑꯩꯈꯣꯏ ꯀꯝꯃꯨꯅꯤꯇꯤ ꯂꯤꯗꯔꯁꯤꯡ ꯇꯔꯨꯛ ꯋꯥ ꯉꯥꯡꯕꯤꯒꯅꯦꯗꯅ ꯂꯤꯁꯇꯗꯤ ꯌꯥꯎꯕꯅꯦ, ꯑꯗꯨꯕꯨ ꯂꯥꯛꯇ꯭ꯔꯕꯅꯤꯅ ꯈꯟꯅ ꯅꯩꯅꯕꯒꯤ ꯊꯧꯔꯝꯁꯤ ꯁ꯭ꯋꯥꯏꯗ ꯂꯣꯏꯁꯤꯟꯖꯒꯦ꯫ ꯑꯗꯨꯒ ꯂꯣꯏꯁꯤꯟꯕꯒꯤ ꯊꯧꯔꯝꯁꯤꯗ ꯑꯩꯒꯤ ꯃꯣꯗꯔꯦꯇꯔꯒꯤ ꯑꯣꯏꯕ ꯌꯥꯝ ꯇꯦꯟꯇꯛꯄ ꯋꯥꯈꯜ ꯑꯃꯈꯛ ꯊꯝꯖꯔꯒ ꯄ꯭ꯔꯁꯤꯗꯦꯟꯁꯤꯌꯦꯜ ꯁ꯭ꯄꯤꯆ ꯄꯤꯖꯔꯒ ꯂꯣꯏꯁꯤꯟꯖꯒꯦ꯫ ꯉꯥꯡꯕꯤꯔꯝꯕꯁꯤꯡꯁꯨ ꯑꯌꯥꯝꯕ ꯂꯣꯏ ꯆꯠꯅꯈ꯭ꯔꯦꯅ ꯉꯁꯥꯏꯁꯨ ꯇꯥꯛꯄꯤꯔꯦ, ꯑꯗꯣ ꯃꯤꯁꯨ ꯌꯥꯝꯗ꯭ꯔꯦ꯫ ꯌꯥꯝꯗ꯭ꯔꯒꯁꯨ ꯑꯩꯈꯣꯏ ꯆꯠꯅꯕꯤ ꯑꯃ ꯑꯣꯏꯅ ꯑꯩꯈꯣꯏꯒꯤ ꯐꯣꯛꯁꯅ ꯁꯤꯜꯂꯤꯕ ꯉꯁꯤꯒꯤ ꯈꯟꯅ ꯅꯩꯅꯕꯁꯤꯗ ꯀꯔꯤ ꯊꯕꯛ ꯇꯧꯕ ꯌꯥꯒꯗꯒꯦ ꯍꯥꯏꯕꯒꯤ ꯑꯣꯄꯔꯦꯁꯅꯦꯜ ꯑꯣꯏꯕ ꯍꯥꯏꯔꯤꯕ ꯑꯣꯔꯒꯅꯥꯏꯖꯦꯁꯟꯁꯤꯅ ꯉꯁꯤ ꯈꯟꯅ ꯅꯩꯅꯕꯁꯤꯗꯒꯤ ꯀꯔꯤ ꯋꯥꯈꯜ ꯈꯜꯂꯒ ꯀꯔꯝꯕ ꯃꯈꯜꯒꯤ ꯊꯕꯛ ꯄꯥꯏꯈꯠꯀꯗꯒꯦ ꯍꯥꯏꯕꯒꯤ ꯃꯇꯥꯡꯗꯨꯗ ꯑꯩꯒꯤ ꯑꯣꯏꯕ ꯋꯥꯈꯜ ꯈꯤꯇꯪ ꯊꯝꯖꯔꯒ ꯑꯩ ꯂꯣꯏꯁꯤꯟꯖꯒꯦ꯫ ꯑꯩꯈꯣꯏ ꯇꯤꯟꯕꯤꯔꯤꯕ ꯄꯨꯝꯅꯃꯛꯄꯨ ꯑꯍꯥꯟꯕꯃꯛꯇꯗ ꯏꯀꯣꯛ ꯅꯣꯟꯅ ꯏꯀꯥꯏ ꯈꯨꯝꯅꯕ ꯎꯠꯆꯔꯤ꯫ ꯔꯤꯁꯣꯔꯁ ꯄꯔꯁꯟ ꯃꯔꯤ, ꯑꯗꯨꯒ ꯀꯝꯃꯨꯅꯤꯇꯤ ꯂꯤꯗꯔꯁꯤꯡ, ꯑꯩꯈꯣꯏ ꯃꯔꯤꯗꯒꯤ ꯉꯥꯡꯈꯤꯕ ꯋꯥꯐꯝꯁꯤꯡꯗꯨ ꯁꯝꯖꯤꯟꯖꯔꯒ ꯑꯩꯅ Federation of Civil Society Organization, ꯐꯣꯛꯁꯅ ꯑꯣꯄꯔꯦꯁꯅꯦꯜ ꯑꯣꯏꯕ ꯃꯑꯣꯡꯗ ꯀꯔꯤ ꯊꯕꯛ ꯂꯧꯈꯠꯄ ꯌꯥꯕꯒꯦ ꯍꯥꯏꯕꯒꯤ ꯃꯇꯥꯡꯗꯨꯗ ꯑꯩ ꯁꯝꯂꯞꯅ ꯃꯣꯗꯔꯦꯇꯔꯒꯤ ꯑꯣꯏꯕ ꯋꯥꯈꯜꯂꯣꯟ ꯈꯤꯇꯪ ꯊꯝꯖꯒꯦ꯫ ꯆꯨꯝꯃꯤ, ꯑꯩꯈꯣꯏ ꯃꯅꯤꯄꯨꯔ ꯍꯥꯏꯁꯤ ꯇꯣꯉꯥꯟ ꯇꯣꯉꯥꯟꯕ ꯐꯨꯔꯨꯞ, ꯀꯥꯡꯂꯨꯞ ꯀꯌꯥ ꯃꯔꯨꯝꯅ ꯄꯨꯜꯂꯒ ꯁꯥꯕ ꯂꯝꯗꯝ ꯑꯃꯈꯛꯅꯤ꯫ ꯑꯗꯨꯅ ꯏꯪꯒ꯭ꯔꯥꯖꯤꯗ ꯍꯥꯏꯔꯀꯥꯟꯗ ꯑꯩꯈꯣꯏꯅ ꯐꯨꯔꯨꯞꯁꯤ ꯄꯨꯝꯅꯃꯛꯅ ꯄꯨꯟꯁꯤꯜꯂꯒ ꯁꯦꯝꯃꯤꯕ ꯑꯄꯨꯟꯕ ꯈꯨꯟꯅꯥꯏꯒꯤ ꯑꯣꯏꯕ ꯃꯆꯥꯛ ꯍꯥꯏꯇꯥꯔꯦ, ꯈꯨꯟꯅꯥꯏꯁꯤꯒꯤ ꯑꯩꯈꯣꯏ ꯃꯅꯤꯄꯨꯔꯒꯤ ꯑꯣꯏꯕ ꯈꯨꯟꯅꯥꯏꯒꯤ ꯁꯣꯁꯤꯌꯦꯜ ꯍꯥꯔꯗꯋꯦꯌꯔ ꯍꯥꯏꯖꯒꯦ ꯑꯩ꯫ ꯀꯝꯄ꯭ꯌꯨꯇꯔꯗ ꯀꯝꯄ꯭ꯌꯨꯇꯔ ꯍꯥꯔꯗꯋꯦꯌꯔ ꯍꯥꯏꯗꯅ ꯀꯝꯄ꯭ꯌꯨꯇꯔ ꯑꯃ ꯁꯦꯝꯅꯕ ꯍꯣꯠꯅꯕꯗ ꯇꯣꯉꯥꯟ ꯇꯣꯉꯥꯟꯕ ꯄꯥꯔꯠ ꯃꯌꯥꯝ ꯀꯃꯥꯏ ꯄꯨꯟꯗꯒꯦ ꯍꯥꯏꯕ ꯑꯗꯨꯃꯥꯏꯅ ꯑꯩꯈꯣꯏ ꯃꯅꯤꯄꯨꯔꯁꯤꯗꯁꯨ ꯂꯩꯔꯤꯕ ꯈꯨꯟꯅꯥꯏ ꯈꯨꯗꯤꯡꯃꯛ, ꯐꯨꯔꯨꯞ ꯈꯨꯗꯤꯡꯃꯛꯁꯦ ꯀꯔꯝꯕ ꯃꯑꯣꯡꯗ ꯄꯨꯟꯒꯗꯒꯦ ꯍꯥꯏꯕꯒꯤ ꯍꯥꯔꯗꯋꯦꯌꯔ ꯑꯃꯈꯛ, ꯁꯣꯁꯤꯌꯦꯜ ꯍꯥꯔꯗꯋꯦꯌꯔ ꯑꯃꯈꯛ ꯑꯩꯈꯣꯏ ꯁꯦꯝꯕꯒꯤ ꯃꯊꯧ ꯇꯥꯏ ꯍꯥꯏꯕ ꯋꯥꯐꯝꯁꯤꯃ ꯑꯩ ꯑꯍꯥꯟꯕꯗ ꯊꯝꯖꯒꯦ꯫ ꯑꯗꯨꯒ ꯁꯣꯁꯤꯌꯦꯜ ꯍꯥꯔꯗꯋꯦꯌꯔꯁꯤ ꯁꯦꯝꯅꯕ ꯍꯣꯠꯅꯕꯗ ꯉꯁꯥꯏ ꯑꯍꯥꯟꯕꯗ ꯄ꯭ꯔꯣꯐꯦꯁꯔ ꯖꯣꯏꯀꯨꯃꯥꯔꯅ ꯍꯥꯏꯕꯤꯔꯝꯕ ꯑꯥꯏꯗꯤꯌꯥ ꯑꯣꯐ ꯃꯅꯤꯄꯨꯔ ꯍꯥꯏꯕꯁꯤꯗ ꯃꯅꯤꯄꯨꯔꯒꯤ ꯇꯣꯉꯥꯟ ꯇꯣꯉꯥꯟꯕ ꯐꯨꯔꯨꯞꯁꯤꯡꯁꯤꯒꯤ ꯑꯄꯨꯟꯕ ꯁꯣꯁꯤꯌꯦꯜ ꯍꯥꯔꯗꯋꯦꯌꯔ ꯑꯃ ꯀꯃꯥꯏ ꯇꯧꯅ ꯁꯦꯝꯃꯛꯄꯒꯦ ꯍꯥꯏꯕꯗꯨꯗ ꯍꯤꯁꯇꯣꯔꯤꯀꯦꯜ ꯑꯣꯏꯕ ꯑꯦꯀꯥꯎꯟꯠ ꯑꯃꯈꯛ, ꯍꯤꯁꯇ꯭ꯔꯤꯒꯤ ꯑꯣꯏꯕ ꯑꯦꯛꯁꯄ꯭ꯂꯦꯅꯦꯁꯟ ꯑꯃꯈꯛ ꯄ꯭ꯔꯣꯐꯦꯁꯔ ꯖꯣꯏꯀꯨꯃꯥꯔꯅ ꯊꯝꯃꯝꯃꯤ꯫ ꯑꯉꯟꯕ ꯃꯇꯝꯗꯒꯤ ꯍꯧꯔꯛꯑꯒ ꯇꯣꯉꯥꯟ ꯇꯣꯉꯥꯟꯕ ꯐꯨꯔꯨꯞ, ꯀꯅꯥꯒꯨꯝꯕꯅ ꯄ꯭ꯔꯤꯟꯁꯤꯄꯥꯂꯤꯇꯤꯁ ꯍꯥꯏ, ꯑꯦꯀꯥꯗꯦꯃꯤꯛ ꯈꯔꯅ, ꯑꯩꯒꯤ ꯃꯣꯠꯇꯗꯤ ꯄ꯭ꯔꯤꯟꯁꯤꯄꯥꯂꯤꯇꯤꯁꯇꯨꯗꯒꯤ ꯆꯤꯞꯗꯝ ꯑꯣꯏꯅ ꯂꯩꯔꯝꯕ, ꯃꯅꯤꯡ ꯃꯈꯥ ꯇꯝꯕ, ꯇꯣꯉꯥꯟ ꯇꯣꯉꯥꯟꯕ ꯃꯥ ꯃꯥꯒꯤ ꯀꯤꯡꯗꯝꯃꯛꯇꯤ ꯌꯧꯗꯕ ꯆꯤꯞꯗꯝ ꯑꯣꯏꯅ ꯂꯩꯔꯝꯕ ꯐꯨꯔꯨꯞ ꯃꯌꯥꯝ ꯑꯃ ꯇꯣꯉꯥꯟ ꯇꯣꯉꯥꯟꯅ ꯂꯩꯔꯝꯕꯗꯒꯤ ꯀꯟꯐ꯭ꯂꯤꯛ ꯃꯌꯥꯝ ꯑꯃ ꯊꯣꯛꯂꯛꯄ, ꯑꯗꯨꯗ ꯑꯩꯈꯣꯏꯒꯤ ꯀꯔꯤ ꯍꯥꯏꯅꯤ, ꯐ꯭ꯌꯨꯗ ꯍꯥꯏꯗꯅ ꯊꯥꯡꯉꯩ ꯃꯁꯦꯡꯅꯃꯛ ꯋꯥꯔꯒꯤ ꯁ꯭ꯀꯦꯜꯗ ꯅꯠꯇꯕ, ꯐꯥꯏꯠꯇꯒꯤꯁꯨ ꯈꯔ ꯍꯦꯟꯒꯠꯄ ꯐ꯭ꯌꯨꯗꯀꯤ ꯐꯤꯕꯝꯗ ꯂꯩꯔꯝꯕꯗꯒꯤ ꯀꯃꯥꯏ ꯇꯧꯗꯅ ꯑꯀꯟꯕ ꯐꯨꯔꯨꯞ ꯈꯔ ꯄꯨꯟꯁꯤꯜꯂꯦ ꯍꯥꯏꯔꯒ ꯅꯦꯁꯟ, ꯑꯩꯈꯣꯏꯒꯤ ꯁ꯭ꯇꯦꯠ ꯑꯃ ꯀꯃꯥꯏ ꯇꯧꯅ ꯐꯣꯔꯝ ꯇꯧꯔꯛꯏ, ꯁ꯭ꯇꯦꯠꯇꯨꯗꯒꯤ ꯀꯃꯥꯏ ꯇꯧꯗꯅ ꯅꯦꯁꯟ ꯑꯃ ꯐꯣꯔꯝ ꯇꯧꯔꯛꯏ ꯍꯥꯏꯕꯗꯨꯅꯤ ꯄ꯭ꯔꯣꯐꯦꯁꯔ ꯖꯣꯏꯀꯨꯃꯥꯔꯅ ꯊꯝꯕꯤꯔꯝꯃꯤꯕ ꯋꯥꯐꯝꯗꯣ꯫ ꯑꯗꯨ ꯑꯩꯈꯣꯏꯅ ꯁꯤꯗ ꯌꯦꯡꯕ ꯃꯇꯝꯗ ꯑꯩꯅ ꯊꯝꯖꯅꯤꯡꯉꯤꯕ, ꯑꯩꯅ ꯐꯣꯛꯁꯀꯤ ꯃꯐꯝꯗ ꯃꯔꯨꯑꯣꯏꯅ ꯑꯩ ꯑꯣꯗꯤꯌꯦꯟꯁꯇ ꯅꯠꯇꯕ, ꯐꯣꯛꯁꯀꯤ ꯑꯣꯔꯒꯦꯅꯥꯏꯖꯔꯁꯤꯡꯗ ꯑꯩꯅ ꯊꯝꯖꯅꯤꯡꯕ ꯋꯥꯐꯝꯁꯦ ꯀꯔꯤꯅꯣ ꯍꯥꯏꯕ ꯇꯥꯔꯒꯗꯤ, ꯃꯇꯝ ꯑꯃꯗ ꯃꯅꯤꯄꯨꯔꯗ ꯅꯤꯡꯊꯧ ꯄꯥꯜꯂꯤꯉꯩ ꯃꯇꯝꯗ, ꯅꯤꯡꯊꯧ ꯄꯥꯟꯕ ꯃꯇꯝꯗꯒꯤ ꯆꯠꯊꯔꯛꯄꯗꯨꯅ ꯑꯔꯣꯏꯕ 1947ꯒꯤ ꯀꯣꯟꯁꯇꯤꯇ꯭ꯌꯨꯁꯟ ꯑꯃ ꯁꯦꯝꯗꯅ ꯑꯩꯈꯣꯏꯒꯤ ꯀꯣꯟꯁꯇꯤꯇ꯭ꯌꯨꯁꯅꯦꯜ ꯃꯣꯅꯥꯔꯀꯤ ꯑꯃ ꯁꯦꯝꯕ ꯐꯥꯎꯕꯗ ꯂꯩꯔꯝꯃꯤꯕ ꯇꯣꯉꯥꯟ ꯇꯣꯉꯥꯟꯕ ꯐꯨꯔꯨꯞ ꯃꯌꯥꯝꯗꯨꯒꯤ ꯀꯃꯥꯏ ꯇꯧꯗꯅ ꯑꯄꯨꯟꯕ ꯁꯛꯇꯝ ꯑꯃ, ꯃꯅꯤꯄꯨꯔꯒꯤ ꯑꯄꯨꯟꯕ ꯁꯛꯇꯝ ꯑꯃ ꯄꯤꯔꯝꯕꯒꯦ ꯍꯥꯏꯕꯗꯣ, ꯑꯗꯨꯒꯤ ꯋꯥꯈꯜꯂꯣꯟꯗꯨꯒ ꯉꯁꯤ ꯏꯟꯗꯤꯌꯥꯒꯤ ꯂꯩꯉꯥꯛꯂꯣꯟꯒꯤ ꯐꯤꯕꯥꯜꯅꯨꯡꯗ ꯂꯩꯔꯕ ꯃꯇꯨꯡ ꯆꯍꯤ 75 ꯍꯦꯟꯖꯜꯂꯛꯑꯕ ꯃꯇꯝꯁꯤꯗ ꯂꯩꯔꯤꯕ ꯑꯩꯈꯣꯏꯒꯤ ꯁꯣꯁꯤꯌꯦꯜ ꯍꯥꯔꯗꯋꯦꯌꯔꯁꯤ ꯁꯦꯝꯕꯗ ꯂꯩꯔꯤꯕ ꯋꯥꯈꯜꯂꯣꯟꯗꯨ, ꯍꯤꯁꯇ꯭ꯔꯤꯗ ꯂꯩꯔꯤꯕ ꯋꯥꯈꯜꯂꯣꯟꯗꯨꯃꯛ ꯉꯁꯤꯒꯤꯁꯤꯗ ꯑꯦꯄ꯭ꯂꯥꯏ ꯇꯧꯕ ꯌꯥꯕ꯭ꯔꯥ ꯌꯥꯗꯕ꯭ꯔꯥ ꯍꯥꯏꯕꯒꯤ ꯑꯆꯧꯕ ꯋꯥꯍꯪ ꯑꯃꯈꯛ ꯊꯣꯛꯂꯛꯏ꯫ ꯋꯥꯍꯪꯗꯨꯗꯅꯤ ꯑꯩꯈꯣꯏꯅ ꯉꯁꯤ ꯑꯦꯀꯥꯗꯃꯤꯛ ꯗꯤꯁꯀꯣꯔꯁ ꯑꯃ ꯇꯧꯔꯤꯕ, ꯑꯦꯀꯥꯗꯃꯤꯛ ꯑꯦꯛꯁꯔꯁꯥꯏꯁ ꯑꯃ ꯇꯧꯔꯤꯁꯦ꯫ ꯑꯐꯕ, ꯅꯨꯡꯉꯥꯏꯕ, ꯄꯥꯝꯖꯕ ꯍꯥꯏꯕ ꯋꯥꯐꯝ ꯈꯨꯗꯤꯡꯃꯛꯁꯤ ꯃꯇꯝꯒꯤ ꯃꯇꯨꯡ ꯏꯟꯅ ꯑꯍꯣꯡꯕ ꯂꯥꯛꯏ꯫ ꯃꯇꯝ ꯑꯃꯗ ꯐꯔꯝꯕ ꯄꯣꯠ ꯃꯇꯝꯅ ꯑꯣꯜꯂꯛꯄꯒꯤ ꯃꯇꯨꯡ ꯏꯟꯅ ꯐꯠꯂꯛꯇꯕ ꯌꯥꯎꯏ꯫ ꯃꯇꯝ ꯑꯃꯗ ꯐꯖꯔꯝꯕ, ꯃꯇꯝ ꯑꯃꯗ ꯄꯥꯝꯖꯔꯝꯕ ꯄꯣꯠꯁꯛꯇꯨ ꯃꯇꯝꯒꯤ ꯑꯣꯜꯂꯛꯄꯒꯤ ꯈꯣꯡꯆꯠꯁꯤꯗ ꯑꯩꯈꯣꯏꯒꯤ ꯐꯖꯔꯛꯇꯕ, ꯄꯥꯝꯂꯛꯇꯕ ꯍꯥꯏꯁꯤ ꯃꯁꯥꯅ ꯇꯥꯕꯅꯤ꯫ ꯑꯗꯨꯅ ꯃꯇꯝ ꯑꯃꯗ ꯅꯤꯡꯊꯧ ꯄꯥꯜꯂꯤꯉꯩ ꯃꯇꯝꯗ, ꯑꯉꯟꯕ ꯃꯇꯝꯗꯒꯤꯅ ꯅꯤꯡꯊꯧ ꯄꯥꯜꯂꯤꯉꯩ ꯃꯇꯝꯗ ꯂꯩꯔꯝꯕ ꯇꯣꯉꯥꯟ ꯇꯣꯉꯥꯟꯕ ꯐꯨꯔꯨꯞ ꯃꯌꯥꯝꯗꯣ ꯀꯔꯝ ꯍꯥꯏꯅ ꯄꯨꯟꯁꯤꯜꯂꯝꯕꯒꯦ, ꯀꯔꯝꯍꯥꯏ ꯇꯧꯗꯅ ꯑꯃꯒ ꯑꯃꯒ ꯏꯀꯣꯅꯣꯃꯤꯛ ꯏꯟꯇꯔꯗꯤꯄꯦꯟꯗꯦꯟꯁ ꯄꯤꯅꯔꯒ, ꯀꯃꯥꯏ ꯇꯧꯗꯅ ꯁꯣꯁꯤꯌꯦꯜ ꯏꯟꯇꯔꯗꯤꯄꯦꯟꯗꯦꯟꯁ ꯄꯤꯅꯔꯒ ꯃꯇꯝꯗꯨꯗ ꯀꯔꯝꯍꯥꯏ ꯇꯧꯅ ꯄꯨꯟꯅ ꯂꯩꯔꯝꯕꯒꯦ ꯍꯥꯏꯕꯗꯨꯗꯤ ꯍꯤꯁꯇ꯭ꯔꯤꯅ ꯁꯥꯈꯤꯅꯤ꯫ ꯃꯇꯝꯗꯨꯗ ꯈꯨꯟꯅꯥꯏꯒꯤ ꯑꯣꯏꯕ ꯑꯄꯨꯟꯕ ꯁꯣꯁꯤꯌꯦꯜ ꯀꯣꯍꯦꯁꯤꯞꯅꯦꯁ, ꯁꯣꯁꯤꯌꯦꯜ ꯇꯨꯒꯦꯗꯔꯅꯦꯁ, ꯑꯗꯨꯒ ꯁꯣꯁꯤꯌꯦꯜ ꯍꯥꯔꯗꯋꯦꯌꯔꯗꯨ ꯀꯥꯏꯗꯅ ꯊꯝꯅꯕꯒꯤꯗꯃꯛꯇ ꯁꯣꯁꯥꯏꯇꯤꯒꯤ ꯑꯣꯏꯕ ꯇꯣꯉꯥꯟ ꯇꯣꯉꯥꯟꯕ ꯏꯟꯁꯇꯤꯇ꯭ꯌꯨꯁꯟ ꯃꯌꯥꯝ ꯑꯃ ꯂꯩꯔꯝꯃꯤ꯫ ꯏꯟꯁꯇꯤꯇ꯭ꯌꯨꯁꯟꯁꯤꯡꯗꯨꯒꯤ ꯃꯊꯛꯇ ꯑꯃꯨꯛ ꯏꯀꯅꯃꯤꯛ ꯏꯟꯁꯇꯤꯇ꯭ꯌꯨꯁꯟꯁꯤꯡꯁꯨ ꯂꯩꯔꯝꯃꯤ꯫ ꯑꯃꯒ ꯑꯃꯒ ꯉꯥꯏ ꯁꯥꯟꯅꯕꯒꯤ ꯋꯥꯔꯤ, ꯉꯥꯏ ꯍꯥꯏꯕ ꯏꯟꯁꯇꯤꯇ꯭ꯌꯨꯁꯟꯁꯤ ꯁꯣꯁꯤꯌꯦꯜ ꯑꯃꯁꯨꯡ ꯏꯀꯅꯃꯤꯛ ꯏꯟꯇꯔꯗꯤꯄꯦꯟꯗꯦꯟꯁꯀꯤ ꯑꯍꯤꯡꯅꯕ ꯍꯣꯠꯅꯕꯗ ꯂꯩꯔꯝꯕ ꯏꯟꯁꯇꯤꯇ꯭ꯌꯨꯁꯟ ꯑꯃꯈꯛꯅꯤ꯫ ꯑꯩꯈꯣꯏꯅ ꯏꯟꯗꯤꯌꯥꯒꯤ ꯂꯩꯉꯥꯛꯀꯤ ꯐꯤꯕꯥꯜꯅꯨꯡꯗ ꯌꯥꯎꯔꯛꯑꯕ, ꯌꯥꯎꯗ꯭ꯔꯤꯉꯩꯒꯤ ꯃꯇꯝꯗ ꯑꯗꯨꯒꯨꯝꯕ ꯉꯥꯏꯒꯤ ꯏꯟꯁꯇꯤꯇ꯭ꯌꯨꯁꯟꯁꯤꯡꯗꯨ ꯃꯨꯠꯈ꯭ꯔꯦ꯫ ꯑꯗꯨꯅ ꯉꯁꯤꯒꯤ ꯃꯇꯝꯁꯤꯗ ꯑꯩꯈꯣꯏꯒꯤ 21ꯁꯨꯕ ꯁꯇꯥꯕꯗꯤꯒꯤ ꯑꯅꯤꯁꯨꯕ ꯗꯤꯀꯦꯠ ꯆꯪꯉꯛꯑꯕ ꯃꯇꯝꯁꯤꯗ, ꯃꯇꯝꯗꯨꯗ ꯂꯩꯔꯝꯕ ꯄꯨꯋꯥꯔꯤꯒꯤ ꯑꯣꯏꯕ, ꯏꯇꯤꯍꯥꯁꯀꯤ ꯑꯣꯏꯕ ꯁꯣꯁꯤꯌꯦꯜ ꯏꯟꯁꯇꯤꯇ꯭ꯌꯨꯁꯟꯁꯤꯡꯗꯨꯗꯤ ꯃꯁꯛ ꯃꯥꯡꯈ꯭ꯔꯕꯅꯤꯅ, ꯑꯅꯧꯕ ꯏꯟꯁꯇꯤꯇ꯭ꯌꯨꯁꯟ, ꯑꯅꯧꯕ ꯄꯣꯂꯤꯇꯤꯀꯦꯜ ꯏꯟꯁꯇꯤꯇ꯭ꯌꯨꯁꯟ ꯃꯌꯥꯝ ꯑꯃꯈꯛꯅ ꯁꯤꯜꯂꯛꯑꯦ꯫ ꯑꯗꯨꯕꯨ ꯑꯩꯒꯤ ꯋꯥꯈꯜꯂꯣꯟꯗ ꯉꯁꯤ ꯐꯥꯎꯕꯗ ꯍꯣꯡꯗꯅ ꯂꯩꯕ ꯑꯥꯏꯗꯤꯌꯥ ꯑꯃꯈꯛ ꯍꯥꯏꯕ ꯇꯥꯔꯒꯗꯤ, ꯃꯅꯤꯄꯨꯔꯒꯤ ꯄꯨꯋꯥꯔꯤꯒꯤ ꯃꯇꯝꯗꯁꯨ ꯂꯩꯃꯤꯟꯅꯔꯤꯕ ꯐꯨꯔꯨꯞ ꯃꯌꯥꯝꯁꯤꯒꯤ ꯏꯟꯀ꯭ꯂꯨꯁꯤꯞ ꯑꯣꯏꯕ, ꯑꯄꯨꯟꯕ ꯏꯟꯀ꯭ꯂꯨꯁꯤꯞ ꯑꯣꯏꯕ ꯄꯣꯠꯁꯛ ꯑꯃ, ꯑꯦꯛꯁꯀ꯭ꯂꯨꯁꯤꯞ ꯑꯣꯏꯕ ꯅꯠꯇꯕ, ꯈꯥꯏꯗꯣꯛꯅꯕ ꯅꯠꯇꯕ, ꯑꯄꯨꯟꯕ ꯋꯥꯈꯜꯂꯣꯟ ꯑꯃꯗ ꯁꯥꯒꯠꯂꯝꯕꯒꯤ ꯋꯥꯈꯜꯂꯣꯟꯗꯣ ꯉꯁꯤꯒꯤ 21ꯁꯨꯕ ꯁꯇꯥꯕꯗꯤꯒꯤ ꯑꯅꯤꯁꯨꯕ ꯗꯤꯀꯦꯠ ꯆꯪꯉꯛꯑꯕ ꯐꯥꯎꯕꯗ ꯏꯀꯅꯣꯃꯤꯛꯁ ꯐꯖꯅ ꯅꯩꯅꯕ ꯑꯣꯖꯥꯁꯤꯡ, ꯄ꯭ꯔꯣꯐꯦꯁꯔꯁꯤꯡ, ꯁꯣꯁꯤꯌꯦꯜ ꯁꯥꯏꯟꯁ ꯐꯖꯅ ꯅꯩꯅꯕ ꯄ꯭ꯔꯣꯐꯦꯁꯔꯁꯤꯡ, ꯇꯣꯉꯥꯟ ꯇꯣꯉꯥꯟꯕ ꯈꯨꯟꯅꯥꯏꯒꯤ ꯂꯝꯗ ꯅꯩꯅꯔꯤꯕ ꯑꯈꯪ ꯑꯍꯩ ꯄꯨꯝꯅꯃꯛꯅ ꯏꯟꯀ꯭ꯂꯨꯁꯤꯞ ꯍꯥꯏꯕ ꯋꯥꯈꯜꯂꯣꯟꯁꯤꯃꯗꯤ ꯂꯦꯡꯗꯅ ꯁꯨꯝ ꯂꯩꯔꯝꯃꯤ꯫ ꯑꯗꯣ ꯏꯟꯀ꯭ꯂꯨꯁꯤꯞ ꯍꯥꯏꯕ ꯋꯥꯈꯜꯂꯣꯟꯁꯤ ꯏꯇꯤꯍꯥꯁꯀꯤ ꯃꯇꯝꯗ ꯂꯩꯔꯝꯕ ꯏꯟꯀ꯭ꯂꯨꯁꯤꯞꯇꯨꯅ ꯏꯟꯀ꯭ꯂꯨꯁꯤꯞ ꯑꯣꯏꯅꯕꯒꯤ ꯇꯦꯛꯅꯤꯛ, ꯇꯦꯛꯅꯣꯂꯣꯖꯤ, ꯏꯟꯀ꯭ꯂꯨꯁꯤꯞ ꯑꯣꯏꯅꯕꯒꯤ ꯇꯦꯛꯅꯤꯛꯇꯨꯗꯤ ꯏꯇꯤꯍꯥꯁꯀꯤ ꯃꯇꯝꯗ ꯁꯤꯖꯤꯟꯅꯔꯝꯕ ꯇꯦꯛꯅꯤꯛꯇꯣ ꯈꯤꯇꯪ ꯍꯣꯡꯗꯣꯛꯑꯒ 21ꯁꯨꯕ ꯁꯇꯥꯕꯗꯤꯒꯤ ꯑꯅꯤꯁꯨꯕ ꯗꯤꯀꯦꯠ ꯆꯪꯉꯛꯄ ꯃꯇꯝꯁꯤꯗꯗꯤ ꯏꯇꯤꯍꯥꯁꯀꯤ ꯃꯇꯝꯗ ꯂꯩꯔꯝꯕ ꯏꯟꯀ꯭ꯂꯨꯁꯤꯞꯀꯤ ꯋꯥꯈꯜꯗꯨ ꯐꯪꯅꯕ ꯍꯣꯠꯅꯕꯗ ꯁꯤꯖꯤꯟꯅꯔꯤꯕ ꯃꯤꯟꯁ, ꯄꯥꯝꯕꯩ ꯑꯃꯁꯨꯡ ꯇꯦꯛꯅꯤꯛꯁꯤꯡꯗꯣ 21ꯁꯨꯕ ꯁꯇꯥꯕꯗꯤꯒꯤ ꯑꯅꯤꯁꯨꯕ ꯗꯤꯀꯦꯠ ꯆꯪꯉꯛꯄ ꯃꯇꯝꯁꯤꯗꯗꯤ ꯑꯗꯨꯒꯨꯝꯕ ꯇꯦꯛꯅꯤꯛ ꯑꯃꯁꯨꯡ ꯃꯤꯟꯁꯁꯤꯡꯗꯨꯒꯤ ꯈꯤꯇꯪ ꯏꯔꯤꯂꯦꯚꯦꯟꯠ ꯑꯣꯏꯕ ꯈꯔꯁꯨ ꯂꯥꯛꯑꯦ꯫ ꯑꯗꯨꯅꯗꯤ ꯉꯁꯤ 21ꯁꯨꯕ ꯁꯇꯥꯕꯗꯤꯒꯤ ꯑꯅꯤꯁꯨꯕ ꯆꯍꯤ 10ꯁꯨꯕ ꯗꯤꯀꯦꯠꯁꯤꯗꯗꯤ ꯑꯩꯈꯣꯏ ꯀꯔꯝꯕ ꯃꯈꯜꯒꯤ ꯇꯦꯛꯅꯤꯛ ꯑꯃꯁꯨꯡ ꯀꯔꯝꯕ ꯃꯈꯜꯒꯤ ꯃꯤꯟꯁ ꯑꯃ, ꯁꯣꯁꯤꯌꯦꯜ ꯍꯥꯔꯗꯋꯦꯌꯔ, ꯑꯄꯨꯟꯕ ꯃꯅꯤꯄꯨꯔꯒꯤ ꯑꯣꯏꯕ ꯑꯄꯨꯟꯕ ꯋꯥꯈꯜꯂꯣꯟꯁꯤ ꯁꯥꯒꯠꯅꯕ ꯍꯣꯠꯅꯕꯗ, ꯑꯄꯨꯟꯕ ꯁꯛꯇꯝ ꯑꯃ ꯁꯥꯒꯠꯅꯕ ꯍꯣꯠꯅꯕꯗ ꯁꯤꯖꯤꯟꯅꯒꯗꯕ ꯃꯤꯟꯁꯇꯣ ꯉꯁꯤꯗꯤ ꯈꯔ ꯍꯣꯡꯉꯛꯑꯦ꯫ ꯃꯁꯤ ꯍꯣꯡꯉꯛꯏꯁꯦ ꯀꯔꯝꯕ ꯃꯑꯣꯡꯗ ꯑꯣꯄꯔꯦꯁꯅꯦꯂꯥꯏꯁ ꯇꯧꯒꯗꯒꯦ ꯍꯥꯏꯕꯗꯨꯅꯦꯕ꯫ ꯑꯗꯩꯗꯤ ꯏꯇꯤꯍꯥꯁꯀꯤ ꯃꯇꯝꯗ ꯂꯩꯔꯝꯕꯗꯨꯒ ꯉꯁꯤꯒꯤ ꯃꯇꯝꯁꯤꯒ ꯈꯦꯠꯅꯕ ꯁꯤꯇꯨꯋꯦꯁꯟ ꯑꯃꯈꯛꯇꯒ ꯑꯩ ꯐꯣꯛꯁꯀꯤ ꯃꯤꯠ ꯅꯥꯀꯣꯡ ꯑꯣꯏꯅꯅꯕ ꯑꯩꯅ ꯑꯈꯪꯕ ꯈꯔ ꯁꯤꯌꯔ ꯇꯧꯖꯒꯦ꯫ ꯃꯇꯝꯗꯨꯗꯗꯤ ꯆꯍꯤ 7 ꯈꯨꯟꯇꯥꯛꯄ ꯂꯣꯏꯕꯗ ꯃꯅꯤꯄꯨꯔꯒꯤ ꯑꯃꯨꯛ ꯔꯤꯖꯔꯦꯛ ꯇꯧꯔꯛꯄ ꯑꯄꯨꯟꯕꯒꯤ ꯋꯥꯈꯜꯂꯣꯟ ꯑꯃ ꯁꯥꯒꯠꯄꯒꯤ ꯄꯣꯠ ꯃꯅꯤꯄꯨꯔꯗ ꯁꯥꯒꯠꯂꯝꯃꯤ꯫ ꯑꯗꯣ 1891ꯒꯤ ꯂꯥꯟ ꯂꯣꯏꯈ꯭ꯔꯕ ꯃꯇꯨꯡꯗ, ꯈꯣꯡꯖꯣꯝ ꯂꯥꯟ ꯂꯣꯏꯈ꯭ꯔꯕ ꯃꯇꯨꯡꯗ, ꯃꯅꯤꯄꯨꯔꯒꯤ ꯑꯄꯨꯟꯕ ꯋꯥꯈꯜꯂꯣꯟ ꯁꯥꯒꯠꯅꯕ ꯍꯣꯠꯅꯕ ꯃꯇꯝꯗꯁꯨ ꯃꯇꯝꯗꯨꯗꯒꯤ ꯑꯍꯣꯡꯕ ꯈꯔ ꯑꯗꯨꯝ ꯂꯩ꯫ ꯃꯔꯝꯗꯤ ꯃꯇꯝꯗꯨꯗ ꯃꯅꯤꯄꯨꯔꯒꯤ ꯄ꯭ꯔꯣꯇꯦꯛꯇꯔꯦꯠ ꯁ꯭ꯇꯦꯠ, ꯁꯣꯔꯤ, ꯕ꯭ꯔꯤꯇꯤꯁꯀꯤ ꯄ꯭ꯔꯣꯇꯦꯛꯇꯔꯦꯠ ꯁ꯭ꯇꯦꯠ ꯑꯣꯏꯅ ꯂꯩꯔꯛꯄꯅꯤꯅ ꯕ꯭ꯔꯤꯇꯤꯁꯀꯤ ꯈꯨꯠ ꯌꯥꯎꯔꯛꯄꯒꯤ ꯑꯍꯣꯡꯕ ꯑꯗꯨꯝ ꯂꯥꯛꯈꯤꯕ ꯑꯗꯨꯃꯥꯏꯅ ꯉꯁꯤꯒꯤ 21ꯁꯨꯕ ꯁꯇꯥꯕꯗꯤꯒꯤ ꯑꯅꯤꯁꯨꯕ ꯗꯤꯀꯦꯠꯁꯤꯗꯗꯤ ꯃꯅꯤꯄꯨꯔꯒꯤ ꯑꯄꯨꯟꯕ ꯋꯥꯈꯜꯂꯣꯟ ꯑꯃ ꯁꯥꯒꯠꯄ ꯃꯇꯝꯗ ꯃꯅꯤꯄꯨꯔꯗ ꯂꯩꯔꯤꯕ ꯑꯩꯈꯣꯏ ꯃꯤꯌꯥꯝꯈꯛꯀꯤ ꯋꯥꯈꯜꯂꯣꯟ ꯅꯠꯇꯅ ꯏꯟꯗꯤꯌꯥꯒꯤ ꯁꯔꯨꯛ ꯑꯃ ꯑꯣꯏꯔꯛꯑꯕꯅꯤꯅ ꯏꯟꯗꯤꯌꯥꯒꯤ ꯋꯥꯈꯜꯂꯣꯟꯅ ꯑꯩꯈꯣꯏꯒꯤ ꯋꯥꯈꯜꯂꯣꯟꯒ ꯆꯥꯟꯅꯗꯕ ꯌꯥꯎꯔꯛꯄ ꯃꯇꯝꯗ ꯏꯟꯗꯤꯌꯥꯒꯤ ꯈꯨꯠ ꯆꯪꯉꯛꯄ, ꯑꯩꯈꯣꯏꯅ ꯈꯟꯕ ꯋꯥꯈꯜꯗꯨꯗ ꯇꯧꯕ ꯌꯥꯔꯛꯇꯕꯒꯤ ꯄꯣꯠꯁꯛ ꯑꯃꯈꯛ ꯂꯥꯛꯏꯁꯦ, ꯃꯁꯤ ꯔꯤꯌꯦꯂꯤꯇꯤ, ꯁꯣꯁꯤꯌꯦꯜ ꯔꯤꯌꯦꯂꯤꯇꯤ ꯑꯃꯅꯤ꯫ ꯃꯁꯤꯒꯤ ꯔꯤꯌꯦꯂꯤꯇꯤꯁꯦ ꯑꯩꯈꯣꯏ ꯈꯪꯖꯟꯕꯒꯤ ꯃꯊꯧ ꯇꯥꯏ꯫ ꯃꯇꯝ ꯑꯃꯗ ꯅꯤꯡꯈꯥ ꯇꯝꯅ ꯂꯩꯖꯕ ꯀꯤꯡꯗꯝ ꯑꯃ ꯑꯣꯏꯔꯤꯉꯩ ꯃꯇꯝꯗꯗꯤ ꯑꯩꯈꯣꯏꯅ ꯇꯧꯅꯤꯡꯕ, ꯄꯥꯡꯊꯣꯛꯅꯤꯡꯕ ꯏꯟꯀ꯭ꯂꯨꯁꯤꯞꯅꯦꯁꯀꯤ ꯋꯥꯈꯜ ꯃꯌꯥꯝꯗꯣ ꯑꯩꯈꯣꯏꯅ ꯂꯧꯖꯕ, ꯈꯪꯖꯕ ꯋꯥꯔꯦꯞꯇꯨꯗ ꯄꯥꯡꯊꯣꯛꯄ ꯉꯝꯃꯝꯕꯗꯣ, ꯉꯁꯤꯗꯤ ꯃꯅꯤꯄꯨꯔ ꯍꯥꯏꯁꯤ ꯏꯟꯗꯤꯌꯥꯒꯤ ꯁꯔꯨꯛ ꯑꯃ ꯑꯣꯏꯔꯨꯕꯅ ꯃꯔꯝ ꯑꯣꯏꯗꯨꯅ ꯑꯩꯈꯣꯏꯅ ꯇꯧꯅꯤꯡꯕ, ꯄꯥꯡꯊꯣꯛꯅꯤꯡꯕ ꯊꯕꯛ ꯃꯌꯥꯝꯗꯣ ꯉꯁꯤꯗꯤ ꯅꯤꯡꯈꯥ ꯇꯝꯅ ꯄꯥꯡꯊꯣꯛꯄ ꯉꯝꯗꯕꯒꯤ ꯄꯣꯠꯁꯛ ꯑꯃꯈꯛꯁꯨ ꯂꯩꯔꯛꯄꯁꯦ, ꯃꯁꯤ ꯑꯩꯈꯣꯏ ꯄꯨꯝꯅꯃꯛꯅ ꯈꯪꯃꯤꯟꯅꯕ ꯗꯔꯀꯥꯔ ꯂꯩ꯫ ꯑꯗꯨꯅ ꯁꯤꯒꯤ ꯁꯣꯁꯤꯌꯦꯜ ꯔꯤꯌꯦꯂꯤꯇꯤ ꯑꯗꯨꯒ ꯍꯤꯁꯇꯣꯔꯤꯀꯦꯜꯂꯤ ꯏꯇꯤꯍꯥꯁꯅ ꯑꯩꯈꯣꯏꯗ ꯄꯤꯔꯛꯏꯕ ꯑꯍꯣꯡꯕꯁꯤꯗ ꯏꯟꯀ꯭ꯂꯨꯁꯤꯞꯀꯤ ꯋꯥꯈꯜꯂꯣꯟꯁꯦ ꯀꯃꯥꯏꯅ ꯇꯧꯗꯅ ꯁꯥꯒꯠꯀꯗꯒꯦ ꯍꯥꯏꯕꯁꯤꯒꯤ ꯋꯥꯈꯜꯂꯣꯟꯁꯤ ꯉꯁꯤ ꯃꯅꯤꯄꯨꯔꯗ ꯂꯩꯔꯤꯕ ꯑꯦꯀꯥꯗꯦꯃꯤꯛꯁꯤꯡ, ꯃꯔꯨꯑꯣꯏꯅ ꯁꯣꯁꯤꯌꯦꯜ ꯁꯥꯏꯟꯁ ꯅꯩꯅꯔꯤꯕ, ꯈꯨꯟꯅꯥꯏꯒꯤ ꯇꯣꯉꯥꯟ ꯇꯣꯉꯥꯟꯕ ꯃꯁꯛ ꯅꯩꯅꯔꯤꯕ ꯑꯣꯖꯥꯁꯤꯡꯅ ꯅꯩꯅꯕꯤꯕ ꯃꯊꯧ ꯇꯥꯏ꯫ ꯂꯣꯏꯅ ꯂꯣꯏꯅꯅ ꯃꯅꯤꯄꯨꯔꯗ ꯍꯧꯖꯤꯛ ꯍꯧꯖꯤꯛꯃꯛ ꯑꯦꯛꯇꯤꯞ ꯑꯣꯏꯅ ꯋꯥꯔꯛ ꯇꯧꯕꯤꯔꯤꯕ ꯐꯣꯛꯁꯀꯨꯝꯕ, ꯀꯣꯀꯣꯃꯤꯒꯨꯝꯕ, UCMꯒꯨꯝꯕ ꯃꯩꯇꯩꯒꯤ ꯑꯣꯔꯒꯅꯥꯏꯖꯦꯁꯟ, ꯂꯣꯏꯅ ꯂꯣꯏꯅꯅ ꯅꯥꯒꯥꯁꯤꯡꯒꯤꯁꯨ UNCꯒꯨꯝꯕ, ꯖꯦꯂꯦꯔꯣꯡꯒꯨꯝꯕ, ꯀꯨꯀꯤꯒꯤꯁꯨ ꯀꯨꯀꯤ ꯏꯟꯄꯤꯒꯨꯝꯕ ꯇꯣꯉꯥꯟ ꯇꯣꯉꯥꯟꯕ ꯑꯣꯔꯒꯅꯥꯏꯖꯦꯁꯟꯁꯤꯡꯁꯤꯅ ꯏꯇꯤꯍꯥꯁ ꯅꯩꯅꯕꯒ ꯂꯣꯏꯅ ꯂꯣꯏꯅꯅ ꯀꯟꯇꯦꯝꯄꯔꯔꯤ ꯑꯣꯏꯕ ꯁꯤꯇꯨꯋꯦꯁꯟꯁꯤꯗ ꯍꯣꯡꯉꯛꯏꯕ ꯁꯤꯇꯨꯋꯦꯁꯟꯁꯦ ꯐꯖꯅ ꯃꯨꯟꯅ ꯈꯪꯅꯔꯒ ꯑꯩꯈꯣꯏ ꯃꯁꯦꯟ ꯀꯔꯝꯅ ꯏꯟꯀ꯭ꯂꯨꯁꯤꯞ ꯑꯣꯏꯕ ꯄꯣꯠꯁꯛ ꯑꯃꯈꯛ ꯁꯥꯒꯠꯀꯗꯒꯦ ꯍꯥꯏꯕꯁꯦ ꯈꯪꯅꯃꯤꯟꯅꯕꯒꯤ ꯃꯊꯧ ꯇꯥꯏ ꯍꯥꯏꯕ ꯋꯥꯈꯜꯂꯣꯟꯁꯤꯃ ꯊꯝꯖꯒꯦ ꯑꯩ꯫ ꯑꯩꯈꯣꯏꯅꯁꯨ ꯉꯁꯤ ꯍꯥꯏꯅꯔꯤꯗꯨꯅꯤ, ꯉꯁꯥꯏ ꯁꯤꯗꯩꯗ ꯑꯩꯈꯣꯏ ꯉꯥꯡꯕꯤꯔꯝꯕꯗ ꯖꯦꯂꯦꯔꯣꯡꯗꯒꯤ ꯂꯥꯛꯄ, ꯑꯗꯨꯒ ꯑꯩꯈꯣꯏꯒꯤ ꯁꯦ ꯀꯣꯝꯗꯒꯤ ꯂꯥꯛꯄꯁꯤꯡꯒꯤ ꯅꯨꯡꯉꯥꯏꯇꯕ, ꯄꯦꯟꯗꯕ ꯁꯤ ꯃꯌꯥꯝ ꯑꯗꯨꯝ ꯐꯣꯡꯗꯣꯛꯄꯤꯔꯝꯃꯤ꯫ ꯃꯁꯤꯗ ꯃꯩꯇꯩꯁꯤꯡꯅ ꯃꯔꯨꯑꯣꯏꯅ ꯑꯩꯈꯣꯏꯅ ꯈꯟꯒꯗꯕꯁꯤ ꯑꯩꯈꯣꯏꯒꯤ ꯏꯟꯀ꯭ꯂꯨꯁꯤꯞꯅꯦꯁ ꯑꯣꯏꯕꯒꯤ ꯋꯥꯈꯜꯁꯦ ꯑꯩꯈꯣꯏꯗꯁꯨ, ꯑꯩꯈꯣꯏ ꯃꯩꯇꯩꯗꯁꯨ ꯁꯦꯜꯐ ꯀ꯭ꯔꯤꯇꯤꯁꯤꯖꯝ ꯇꯧꯕꯒꯤ ꯃꯊꯧ ꯇꯥꯏ꯫ ꯑꯩꯈꯣꯏꯅ ꯏꯟꯀ꯭ꯂꯨꯁꯤꯞ ꯑꯣꯏꯕ ꯋꯥꯈꯜꯂꯣꯟꯁꯦ ꯈꯤꯇꯪ ꯃꯤꯁꯤꯡ ꯌꯥꯝꯕ ꯑꯣꯏꯅ ꯂꯩꯔꯤꯕ, ꯉꯁꯤ ꯐꯥꯎꯕꯗ ꯈꯤꯇꯪ ꯃꯤꯁꯤꯡ ꯌꯥꯝꯕ ꯑꯣꯏꯅ ꯂꯩꯔꯤꯕ, ꯃꯇꯝ ꯈꯔꯒꯤ ꯃꯇꯨꯡꯗꯗꯤ ꯃꯤꯁꯤꯡ ꯌꯥꯝꯃꯛꯇꯕꯁꯨ ꯌꯥꯏꯀꯣ, ꯏꯃꯤꯒ꯭ꯔꯦꯁꯟ ꯊꯣꯛꯂꯛꯄ ꯌꯥꯏ, ꯇꯣꯉꯥꯟ ꯇꯣꯉꯥꯟꯕ ꯃꯑꯣꯡꯅ ꯃꯤꯁꯤꯡ ꯌꯥꯝꯃꯛꯇꯕ ꯌꯥꯏ꯫ ꯃꯤꯁꯤꯡ ꯌꯥꯝꯕ ꯑꯣꯏꯅ ꯂꯩꯔꯤꯕꯒꯤ ꯃꯔꯛꯇ ꯑꯩꯈꯣꯏꯅ ꯊꯕꯛꯇ, ꯋꯥ ꯉꯥꯡꯕꯗ, ꯊꯥꯡꯒꯩꯃꯛ ꯁꯦꯡꯅ ꯊꯕꯛꯇ, ꯋꯥ ꯉꯥꯡꯕꯗ ꯏꯟꯀ꯭ꯂꯨꯁꯤꯞꯀꯤ ꯑꯣꯏꯕ ꯋꯥꯈꯜꯂꯣꯟ ꯁꯥꯒꯠꯄꯒꯤ ꯃꯊꯧ ꯇꯥꯏ꯫ ꯑꯩꯈꯣꯏꯒꯤ ꯑꯣꯏꯕ ꯉꯁꯤꯒꯤ ꯑꯣꯏꯕ ꯀꯟꯇꯦꯝꯄꯔꯔꯤ ꯑꯣꯏꯕ ꯁꯣꯁꯤꯌꯦꯜ ꯁꯤꯇꯨꯋꯦꯁꯟꯁꯤꯡꯁꯤ ꯑꯦꯅꯥꯂꯥꯏꯁꯤꯁ ꯇꯧꯕ ꯃꯇꯝꯗ ꯏꯟꯀ꯭ꯂꯨꯁꯤꯞꯀꯤ ꯋꯥꯈꯜꯂꯣꯟ ꯑꯃꯗ ꯏꯕ ꯉꯥꯡꯕꯒꯤ ꯃꯊꯧ ꯇꯥꯏ ꯍꯥꯏꯕꯁꯤꯃꯁꯨ ꯑꯩ ꯊꯝꯖꯒꯦ꯫ ꯑꯗꯨꯒ ꯑꯄꯨꯟꯕ ꯏꯟꯀ꯭ꯂꯨꯁꯤꯞ ꯑꯣꯏꯕ ꯋꯥꯈꯜꯂꯣꯟ, ꯑꯃꯒ ꯑꯃꯒ ꯃꯇꯦꯡ ꯄꯥꯡꯅꯔꯒ ꯍꯤꯡꯃꯤꯟꯅꯕ ꯌꯥꯕ ꯋꯥꯈꯜꯂꯣꯟ ꯑꯃ ꯁꯥꯒꯠꯅꯕ ꯍꯣꯠꯅꯕꯗ ꯃꯁꯤ ꯂꯝꯕꯤ ꯑꯃꯈꯛꯇꯒꯤ ꯑꯣꯏꯕ ꯂꯝꯕꯤ ꯅꯠꯇꯦ, ꯏꯪꯒ꯭ꯔꯥꯖꯤꯗ ꯍꯥꯏꯔꯒ ꯋꯥꯟ ꯋꯦ ꯑꯣꯏꯕ ꯂꯝꯕꯤꯗꯨ ꯅꯠꯇꯦ꯫ ꯊꯥꯡꯒꯩꯃꯛ ꯁꯦꯡꯅ ꯃꯦꯖꯣꯔꯤꯇꯤ ꯑꯣꯏꯕ ꯒ꯭ꯔꯨꯞꯀꯤ ꯅꯥꯀꯟꯗꯒꯤ ꯑꯐꯕ ꯊꯕꯛ ꯇꯧꯔꯛꯑꯒꯁꯨ, ꯇꯨ ꯋꯦ ꯑꯣꯏꯕ ꯔꯦꯁꯤꯄ꯭ꯔꯣꯁꯤꯇꯤ ꯑꯃ, ꯁꯣꯝꯗꯒꯤꯁꯨ ꯆꯪꯕ ꯌꯥꯕ, ꯑꯁꯣꯝꯗꯒꯤꯁꯨ ꯆꯪꯕ ꯌꯥꯕ, ꯍꯥꯏꯕꯗꯤ ꯂꯩꯃꯤꯟꯅꯔꯤꯕ ꯐꯨꯔꯨꯞ ꯃꯌꯥꯝꯁꯤꯒꯤ ꯄꯥꯎ ꯐꯥꯎꯅꯕ ꯌꯥꯕ, ꯑꯗꯨꯒꯨꯝꯕ ꯇꯨ ꯋꯦ ꯑꯣꯏꯕ ꯄ꯭ꯔꯣꯁꯦꯁ ꯑꯃꯈꯛꯅꯤ꯫ ꯑꯗꯨꯅ ꯃꯩꯇꯩꯁꯤꯡꯅꯁꯨ ꯏꯟꯀ꯭ꯂꯨꯁꯤꯞ ꯑꯣꯏꯕ ꯋꯥꯈꯜꯂꯣꯟ ꯁꯥꯒꯠꯄꯒ ꯂꯣꯏꯅ ꯂꯣꯏꯅꯅ ꯂꯩꯃꯤꯟꯅꯔꯤꯕ ꯐꯨꯔꯨꯞꯁꯤꯡꯒꯤ ꯃꯔꯛꯇꯁꯨ ꯂꯩꯔꯤꯕ ꯃꯅꯤꯄꯨꯔꯤꯅꯦꯁ, ꯃꯩꯇꯩꯅꯦꯁ ꯅꯠꯇꯕ, ꯂꯩꯔꯤꯕ ꯃꯅꯤꯄꯨꯔꯤꯅꯦꯁ, ꯃꯅꯤꯄꯨꯔꯒꯤ ꯑꯣꯏꯕ ꯋꯥꯈꯜꯂꯣꯟꯁꯦ ꯁꯥꯒꯠꯄ ꯃꯇꯝꯗ ꯉꯁꯥꯏꯒꯤ ꯂꯩꯔꯤꯕ ꯂꯝꯗꯝꯁꯤꯒꯤ ꯈꯜꯂꯒ ꯍꯥꯏꯇꯥꯔꯦꯅꯦ, ꯂꯩꯔꯤꯕ ꯄꯣꯛꯅꯐꯝ ꯂꯝꯗꯝ, ꯄꯣꯛꯅꯐꯝ ꯂꯝꯗꯝ ꯍꯥꯏꯔꯒꯗꯤ ꯑꯦꯅꯤ ꯐꯨꯔꯨꯞ ꯑꯣꯏꯕ ꯌꯥꯏ, ꯀꯣꯝ ꯑꯣꯏꯕ ꯌꯥꯏ, ꯑꯅꯥꯜ ꯑꯣꯏꯕ ꯌꯥꯏ, ꯀꯕꯨꯏ ꯑꯣꯏꯕ ꯌꯥꯏ, ꯖꯦꯃꯩ ꯑꯣꯏꯕ ꯌꯥꯏ, ꯂꯤꯌꯥꯡꯃꯩ ꯑꯣꯏꯕ ꯌꯥꯏ, ꯄꯥꯏꯇꯦ ꯑꯣꯏꯕ ꯌꯥꯏ, ꯅꯠꯇ꯭ꯔꯒ ꯁꯦ ꯑꯩꯈꯣꯏꯒꯤ ꯊꯥꯗꯧ ꯑꯣꯏꯕ ꯌꯥꯏ, ꯂꯝꯀꯥꯡ ꯑꯣꯏꯕ ꯌꯥꯏ, ꯑꯅꯥꯜ ꯑꯣꯏꯕ ꯌꯥꯏ꯫ ꯄꯣꯛꯄꯒꯤ ꯃꯐꯝꯗꯤ ꯑꯩꯈꯣꯏ ꯖꯣꯒ꯭ꯔꯥꯐꯤꯀꯦꯜꯂꯤ ꯉꯁꯤ ꯑꯩꯈꯣꯏꯅ ꯃꯅꯤꯄꯨꯔ ꯍꯥꯏꯅ ꯈꯪꯅꯔꯤꯕ ꯃꯐꯝꯁꯤꯗ ꯄꯣꯛꯄꯅꯤꯅ, ꯑꯩꯒꯤ ꯄꯣꯛꯐꯝ ꯆꯥꯐꯝꯅꯤ, ꯄꯣꯛꯐꯝ ꯆꯥꯐꯝꯒꯤ ꯋꯥꯈꯜ ꯈꯔ ꯈꯟꯕ ꯍꯥꯏꯕꯁꯤꯗꯤ ꯃꯤꯑꯣꯏꯕꯗ ꯌꯥꯎꯔꯛꯄ ꯄꯣꯠꯁꯛ ꯑꯣꯏꯅ ꯂꯧꯔꯒ ꯇꯨ ꯋꯦ ꯄ꯭ꯔꯣꯁꯦꯁ ꯑꯃꯗ ꯊꯕꯛꯁꯦ ꯆꯪꯊꯃꯤꯟꯅꯕ ꯅꯠꯇ꯭ꯔꯒꯗꯤ, ꯊꯥꯡꯒꯩꯃꯛ ꯁꯦꯡꯅ ꯑꯆꯧꯕ ꯐꯨꯔꯨꯞꯁꯤꯡꯗ ꯃꯔꯥꯜ ꯁꯤꯖꯤꯜꯂꯒ ꯑꯄꯤꯛꯄ ꯐꯨꯔꯨꯞꯁꯤꯡꯗꯒꯤ ꯔꯦꯁꯤꯄ꯭ꯔꯣꯀꯦꯜ ꯑꯣꯏꯕ ꯄꯣꯠ ꯈꯔ ꯂꯥꯛꯇ꯭ꯔꯒꯁꯨ ꯑꯃꯨꯛ ꯑꯄꯨꯟꯕꯒꯤ ꯁꯛꯇꯝꯁꯦ ꯁꯥꯒꯠꯄꯗ ꯑꯀꯥꯏꯕ ꯑꯗꯨꯝ ꯂꯩꯒꯅꯤ꯫ ꯁꯤꯒꯤ ꯄꯣꯠꯁꯤꯗꯅꯤ ꯉꯁꯤ ꯑꯩꯈꯣꯏꯅ ꯉꯁꯥꯏꯁꯨ ꯑꯩꯈꯣꯏꯒꯤ IDPꯁꯤꯡ ꯑꯩꯈꯣꯏꯒꯤ ꯃꯗꯨ ꯍꯟꯖꯟꯅꯕ ꯍꯣꯠꯅꯕꯗ ꯑꯩꯈꯣꯏꯒꯤ ꯄ꯭ꯔꯣꯐꯦꯁꯔ ꯄ꯭ꯔꯤꯌꯣꯔꯟꯖꯟꯒ ꯗꯣꯛꯇꯔ R.K. ꯅꯤꯃꯥꯏ, ꯔꯤꯇꯥꯌꯔ IASꯅ ꯍꯥꯏꯔꯝꯃꯤꯕ ꯄꯣꯂꯤꯁꯤꯁꯤ ꯇꯧꯕ ꯃꯇꯝꯗ ꯒ꯭ꯔꯥꯎꯟ ꯔꯤꯌꯦꯂꯤꯇꯤ, ꯃꯅꯤꯄꯨꯔꯒꯤ ꯔꯤꯌꯦꯂꯤꯇꯤꯁꯤ ꯈꯪꯗꯅ ꯗꯦꯜꯂꯤꯗ ꯐꯝꯕ ꯅꯠꯇ꯭ꯔꯒ ꯏꯝꯐꯥꯜꯒꯤ ꯃꯌꯣꯜꯗ ꯐꯝꯕ ꯃꯤꯁꯤꯡꯅ ꯃꯣꯏꯒꯤ ꯋꯥꯈꯜꯗ ꯂꯩꯕ ꯌꯨꯝꯐꯝꯗ, ꯋꯥꯈꯜꯒꯤ ꯌꯨꯝꯐꯝꯗ ꯁꯥꯒꯠꯂꯒ ꯁꯦꯝꯕ, ꯀꯔꯤ ꯍꯥꯏꯅꯤ, ꯄ꯭ꯂꯥꯅꯤꯡꯗꯨꯅꯗꯤ ꯑꯩꯈꯣꯏ ꯑꯄꯨꯟꯕ ꯃꯅꯤꯄꯨꯔꯗ, ꯃꯅꯤꯄꯨꯔꯒꯤ ꯋꯥꯈꯜꯂꯣꯟꯗ IDPꯁꯤꯡꯁꯤꯒꯤ ꯑꯩꯈꯣꯏꯒꯤ ꯃꯌꯨꯝ ꯃꯀꯩꯗ ꯍꯟꯖꯟꯅꯕꯒꯤ ꯄꯣꯠꯁꯛꯁꯦ ꯑꯣꯏꯊꯣꯛꯄ ꯉꯝꯃꯣꯏ ꯍꯥꯏꯔꯝꯃꯤꯁꯦ꯫ ꯑꯗꯨꯅ ꯑꯩꯈꯣꯏꯅ ꯄꯣꯂꯤꯁꯤ ꯇꯧꯕ ꯃꯇꯝꯗꯁꯨ ꯑꯩꯈꯣꯏꯅ ꯍꯥꯏꯅꯔꯤꯕ ꯍꯧꯖꯤꯛꯀꯤ ꯃꯇꯝꯗ ꯗꯦꯕꯂꯞꯃꯦꯟ ꯗꯤꯁꯀꯣꯔꯁꯇ ꯑꯍꯣꯡꯕ ꯑꯃ ꯂꯥꯛꯇꯅ ꯍꯥꯏꯅꯔꯤꯕ ꯋꯥꯈꯜꯂꯣꯟꯁꯦ, ꯗꯦꯕꯂꯞꯃꯦꯟ ꯑꯃ ꯇꯧꯕ ꯃꯇꯝꯗ ꯏꯟꯐꯣꯔꯝ ꯀꯟꯁꯦꯟꯠ ꯍꯥꯏꯕꯗꯤ ꯗꯦꯕꯂꯞꯃꯦꯟꯗꯨꯒꯤ ꯒꯣꯜ ꯑꯣꯏꯒꯗꯧꯔꯤꯕ ꯃꯤꯁꯤꯡꯗꯣ ꯑꯗꯨꯒꯤ ꯀꯟꯁꯦꯟꯠ, ꯏꯟꯐꯣꯔꯝ ꯀꯟꯁꯦꯟꯠ, ꯃꯈꯣꯏꯒꯤ ꯑꯌꯥꯕ, ꯃꯈꯣꯏꯒꯤ ꯑꯄꯥꯝꯕꯗꯨ ꯌꯦꯡꯒꯗꯕꯅꯤ ꯍꯥꯏꯕ ꯑꯃ꯫ ꯑꯗꯨꯒ ꯗꯦꯕꯂꯞꯃꯦꯟꯒꯤ ꯄꯣꯂꯤꯁꯤꯁꯦ ꯃꯈꯥꯗꯒꯤꯅ, ꯕꯇꯝꯗꯒꯤꯅ ꯇꯣꯞꯇ ꯂꯥꯛꯀꯗꯕꯅꯤ꯫ ꯇꯣꯞꯇꯒꯤꯅ ꯕꯇꯝꯗ ꯆꯠꯂꯒꯗꯤ ꯑꯩꯈꯣꯏ ꯗꯦꯕꯂꯞꯃꯦꯟꯁꯦ ꯂꯩꯕ ꯉꯝꯃꯣꯏ ꯍꯥꯏꯕ ꯋꯥꯈꯜꯂꯣꯟꯗꯨꯗ ꯌꯨꯝꯐꯝ ꯑꯣꯏꯕꯅꯤ꯫ ꯑꯗꯨꯅ IDPꯁꯤꯡꯒꯤ ꯔꯤꯁꯦꯇꯜꯃꯦꯟ ꯇꯧꯕ ꯃꯇꯝꯗ IDPꯁꯤꯡꯒꯤ ꯑꯋꯥꯕ, IDPꯁꯤꯡꯅ ꯊꯦꯡꯅꯔꯤꯕ ꯑꯋꯥꯕ ꯃꯌꯥꯝꯗꯣ ꯃꯅꯤꯄꯨꯔꯒꯤ ꯀꯣꯟꯇꯦꯛꯁ, ꯑꯄꯨꯟꯕ ꯃꯅꯤꯄꯨꯔꯒꯤ ꯋꯥꯈꯜꯂꯣꯟꯒꯤ ꯀꯣꯟꯇꯦꯛꯁꯇ ꯑꯦꯅꯥꯂꯥꯏꯁꯤꯁ ꯇꯧꯔꯀꯥꯟꯗ, ꯄ꯭ꯂꯥꯟ ꯑꯃ ꯇꯧꯔꯀꯥꯟꯗ, ꯃꯗꯨꯗ ꯑꯁꯦꯡꯕ ꯒꯣꯜ, ꯑꯩꯈꯣꯏꯒꯤ ꯄꯥꯟꯗꯝꯗꯨ ꯐꯪꯕ ꯉꯝꯒꯅꯤ ꯍꯥꯏꯕꯅꯤ꯫ ꯑꯗꯨꯒꯤ ꯄꯥꯟꯗꯝꯗꯣ ꯐꯪꯗꯕꯒꯤ ꯃꯔꯝꯗꯤ ꯉꯁꯥꯏꯒꯤ ꯃꯇꯣꯟꯗꯒꯤ ꯁꯦꯝꯕ, ꯃꯇꯣꯟ ꯃꯀꯣꯛꯇꯒꯤ ꯁꯦꯝꯕ ꯄ꯭ꯂꯥꯅꯤꯡ ꯑꯣꯏꯕ, ꯒ꯭ꯔꯥꯎꯟ ꯔꯤꯌꯦꯂꯤꯇꯤ ꯈꯪꯗꯕ꯫ ꯑꯗꯨꯅꯅꯤ ꯉꯁꯤ ꯑꯩꯈꯣꯏꯅ ꯀꯟꯐ꯭ꯂꯤꯛ ꯃꯦꯅꯦꯖꯃꯦꯟꯠꯀꯤ ꯂꯥꯏꯔꯤꯛ ꯂꯥꯏꯁꯨ ꯄꯥꯕ ꯃꯇꯝꯗ ꯑꯩꯈꯣꯏꯅ ꯊꯦꯡꯅꯖꯕꯗ ꯇ꯭ꯔꯨꯠ ꯀꯃꯤꯁꯟ ꯍꯥꯏꯕ ꯑꯃ ꯂꯩ꯫ ꯇ꯭ꯔꯨꯠ ꯀꯃꯤꯁꯟꯁꯦ ꯉꯁꯤ ꯒꯚꯔꯟꯃꯦꯟꯠꯅ ꯉꯁꯤꯐꯥꯎ ꯇ꯭ꯔꯨꯠ ꯀꯃꯤꯁꯟ ꯁꯦꯝꯗꯦ꯫ ꯄ꯭ꯔꯤꯊꯤꯕꯤꯒꯤ ꯑꯇꯣꯞꯄ ꯃꯐꯝꯁꯤꯡꯗꯗꯤ ꯇ꯭ꯔꯨꯠ ꯀꯃꯤꯁꯟ ꯁꯦꯝꯃꯤ꯫ ꯑꯩꯈꯣꯏꯒꯤ ꯏꯟꯗꯤꯌꯥꯗꯗꯤ ꯀꯃꯤꯁꯟꯁꯤ ꯑꯦꯟꯀ꯭ꯋꯥꯔꯤ ꯀꯃꯤꯁꯟ ꯍꯥꯏꯗꯅ ꯁꯨꯄ꯭ꯔꯤꯝ ꯀꯣꯔꯠꯇꯒꯤ ꯔꯤꯇꯥꯌꯔ ꯇꯧꯕ ꯖꯖ ꯑꯃꯅ ꯑꯦꯟꯀ꯭ꯋꯥꯔꯤ ꯇꯧꯔꯒ ꯃꯗꯨꯒꯤ ꯔꯤꯄꯣꯔꯠ ꯄꯤꯈꯠꯂꯛꯅꯕꯒꯤ ꯋꯥ ꯌꯥꯎꯔꯤ꯫ ꯍꯧꯖꯤꯛꯐꯥꯎ ꯔꯤꯄꯣꯔꯠ ꯄꯤꯈꯠꯇꯦ꯫ ꯇ꯭ꯔꯨꯠ ꯀꯃꯤꯁꯟꯒ ꯑꯦꯟꯀ꯭ꯋꯥꯔꯤ ꯀꯃꯤꯁꯟꯒ ꯈꯦꯠꯅꯕꯁꯦ, ꯇ꯭ꯔꯨꯠ ꯀꯃꯤꯁꯟ ꯍꯥꯏꯁꯤꯗꯗꯤ ꯍꯛꯊꯦꯡꯅꯅ ꯋꯥꯔꯤꯕ, ꯀꯟꯐ꯭ꯂꯤꯛꯁꯤꯒꯤ ꯍꯛꯊꯦꯡꯅꯅ ꯋꯥꯔꯤꯁꯦ ꯀꯅꯥꯅꯣ ꯍꯥꯏꯔꯀꯥꯟꯗ, ꯃꯌꯨꯝ ꯃꯀꯩ ꯊꯥꯗꯣꯛꯑꯒ ꯍꯧꯖꯤꯛ ꯔꯤꯍꯦꯕꯤꯂꯤꯇꯦꯁꯟ ꯁꯦꯟꯇꯔꯁꯤꯡꯗ ꯂꯩꯔꯤꯕꯁꯤꯡꯁꯤꯅꯦꯕ ꯈ꯭ꯋꯥꯏꯗꯒꯤ ꯍꯦꯟꯅ ꯗꯥꯏꯔꯦꯛꯂꯤ ꯋꯥꯔꯤꯁꯦ꯫ ꯑꯩꯈꯣꯏꯗꯤ ꯋꯥꯕꯗꯤ ꯌꯥꯏ, ꯑꯗꯨꯕꯨ ꯑꯩꯈꯣꯏꯗꯤ ꯃꯗꯨ ꯌꯧꯅ ꯋꯥꯗ꯭ꯔꯤꯕꯅꯤ, ꯑꯩꯈꯣꯏꯗꯤ ꯏꯌꯨꯝ ꯏꯌꯨꯝꯗ ꯂꯩꯔꯤꯕꯅꯦꯕ꯫ ꯑꯗꯨꯅ ꯇ꯭ꯔꯨꯠ ꯀꯃꯤꯁꯟꯗꯗꯤ IDPs ꯍꯥꯏꯅ ꯍꯥꯏꯇꯥꯔꯦ, ꯊꯥꯡꯒꯩꯃꯛ ꯁꯦꯡꯅ ꯍꯛꯊꯦꯡꯅꯅ ꯋꯥꯔꯤꯕꯁꯤꯡꯁꯤꯒꯤ ꯑꯋꯥꯕꯁꯦ ꯀꯔꯤꯅꯣ, ꯃꯗꯨ ꯀꯃꯥꯏ ꯀꯣꯛꯍꯟꯒꯅꯤ, ꯃꯈꯣꯏꯁꯤ ꯀꯃꯥꯏ ꯇꯧꯗꯅ ꯑꯩꯈꯣꯏꯒꯤ ꯄ꯭ꯔꯣꯁꯦꯁꯁꯤꯗ ꯌꯥꯎꯍꯜꯂꯒ ꯃꯈꯣꯏꯒꯤ ꯑꯋꯥꯕꯁꯦ ꯀꯣꯛꯍꯟꯒꯗꯒꯦ ꯍꯥꯏꯁꯦ ꯇ꯭ꯔꯨꯠ ꯀꯃꯤꯁꯟ ꯍꯥꯏꯕ ꯄꯣꯠꯇꯨꯅ ꯇꯧꯒꯗꯕꯅꯤ꯫ ꯇ꯭ꯔꯨꯠ ꯀꯃꯤꯁꯟꯒ ꯑꯦꯟꯀ꯭ꯋꯥꯔꯤ ꯀꯃꯤꯁꯟꯒ ꯈꯦꯠꯅꯕꯁꯦ ꯁꯤꯅꯤ꯫ ꯑꯦꯟꯀ꯭ꯋꯥꯔꯤ ꯀꯃꯤꯁꯟꯗꯗꯤ ꯔꯤꯄꯣꯔꯠ ꯈꯔ ꯈꯣꯝꯖꯤꯜꯂꯒ ꯃꯣꯏꯒꯤ ꯑꯣꯏꯕ ꯋꯥꯐꯝ ꯈꯔ ꯊꯝꯃꯒ ꯁꯨꯃꯥꯏ ꯁꯨꯃꯥꯏ ꯇꯧꯗꯅ ꯃꯁꯤꯒꯤ ꯀꯟꯐ꯭ꯂꯤꯛꯁꯦ ꯊꯣꯛꯂꯛꯄꯅꯤ, ꯁꯨꯃꯥꯏ ꯇꯧꯔꯒ ꯃꯇꯨꯡꯗ ꯊꯣꯛꯇꯅꯕ ꯍꯥꯏꯅ ꯇꯧꯕ ꯌꯥꯏ꯫ ꯇ꯭ꯔꯨꯠ ꯀꯃꯤꯁꯟ ꯍꯥꯏꯁꯦ ꯂꯩꯔꯀꯥꯟꯗꯗꯤ IDPꯁꯤꯡꯒꯤ ꯔꯤꯁꯦꯇꯜꯃꯦꯟꯗꯗꯤ ꯇ꯭ꯔꯨꯠ ꯀꯃꯤꯁꯟꯒꯨꯝꯕ ꯁꯦꯝꯃꯒ IDPꯁꯤꯡꯅ ꯋꯥꯔꯤꯕꯗꯣ ꯀꯃꯥꯏ ꯋꯥꯔꯤꯅꯣ, ꯍꯛꯊꯦꯡꯅꯅ ꯃꯗꯨ ꯀꯃꯥꯏ ꯀꯣꯛꯍꯟꯒꯗꯒꯦꯒ ꯍꯥꯏꯕ ꯉꯁꯥꯏ ꯒ꯭ꯔꯥꯁꯔꯨꯠꯀꯤ ꯂꯦꯚꯦꯜ, ꯄ꯭ꯔꯣꯐꯦꯁꯔ ꯄ꯭ꯔꯤꯌꯣꯔꯟꯖꯟꯅ ꯍꯥꯏꯔꯝꯃꯤꯕ ꯒ꯭ꯔꯥꯁꯔꯨꯠꯇꯒꯤ IDPꯁꯤꯡꯗꯣ ꯄꯥꯔꯇꯤꯁꯤꯄꯦꯠ ꯇꯧꯍꯜꯂꯀꯥꯟꯗ ꯇꯧꯕ ꯄ꯭ꯂꯥꯅꯤꯡ, ꯑꯥꯔ.ꯀꯦ. ꯅꯤꯃꯥꯏꯅ ꯍꯥꯏꯔꯝꯃꯤꯕ ꯄ꯭ꯂꯥꯅꯤꯡ ꯑꯗꯨꯃꯥꯏꯅ ꯇꯧꯗꯅ ꯇꯧꯔꯀꯥꯟꯗ ꯑꯩꯈꯣꯏ IDPꯁꯤꯡꯁꯦ ꯃꯅꯤꯄꯨꯔꯒꯤ ꯑꯄꯨꯟꯕ ꯋꯥꯈꯜꯂꯣꯟ ꯑꯃꯒꯤ ꯃꯈꯥꯗ ꯃꯣꯏ ꯃꯣꯏꯒꯤ ꯃꯌꯨꯝꯗ ꯍꯟꯖꯤꯟꯍꯟꯕ ꯉꯝꯒꯅꯤ ꯍꯥꯏꯕꯅꯤ꯫ ꯃꯁꯤ ꯁꯔꯀꯥꯔꯅ ꯇꯧꯔꯛꯇ꯭ꯔꯕꯅꯤꯅ ꯑꯩꯅ ꯍꯧꯖꯤꯛ ꯐꯣꯛꯁꯀꯤ ꯑꯣꯔꯒꯦꯅꯥꯏꯖꯦꯁꯟꯁꯤꯡꯗ ꯍꯥꯏꯖꯅꯤꯡꯕꯁꯦ, ꯑꯗꯨꯒ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤꯁꯤꯡꯗꯁꯨ ꯍꯥꯏꯖꯅꯤꯡꯕꯁꯦ, ꯂꯩꯔꯤꯕ ꯚꯥꯔꯠ ꯁꯔꯀꯥꯔꯒꯤ ꯂꯩꯔꯤꯕ ꯀꯩꯅꯣꯁꯤꯗ, ꯄ꯭ꯂꯥꯟꯁꯤꯗ ꯇ꯭ꯔꯨꯠ ꯀꯃꯤꯁꯟ ꯁꯦꯝꯕꯒꯤ ꯄꯣꯠ ꯂꯩꯇꯅ, ꯃꯄꯥꯟꯗꯒꯤ ꯈꯔ ꯂꯥꯛꯑꯒ ꯃꯀꯣꯛꯇꯒꯤ ꯁꯦꯝꯕ ꯄ꯭ꯂꯥꯅꯤꯡꯒꯤ ꯄ꯭ꯔꯣꯁꯦꯁꯁꯤꯗ ꯍꯣꯡꯗꯣꯛꯄ ꯑꯃꯈꯛ ꯊꯝꯃꯒ, ꯁꯤꯚꯤꯜ ꯁꯣꯁꯥꯏꯇꯤꯁꯤꯡꯅ ꯍꯛꯊꯦꯡꯅꯅ ꯆꯠꯂꯒ ꯑꯩꯈꯣꯏꯒꯤ ꯂꯩꯔꯤꯕ ꯏꯆꯤꯜ ꯏꯅꯥꯎꯁꯤꯡ, ꯏꯄꯥ ꯏꯇꯣꯜꯁꯤꯡ, ꯏꯆꯜ ꯏꯆꯦꯁꯤꯡ, IDP ꯑꯣꯏꯅ ꯂꯩꯔꯤꯕ ꯀꯝꯃꯨꯅꯤꯇꯤ ꯐꯨꯔꯨꯞ ꯑꯅꯤꯃꯛꯀꯤ ꯂꯣꯏꯅ ꯃꯣꯏꯅ ꯋꯥꯔꯤꯕꯁꯦ ꯀꯔꯤꯅꯣ ꯍꯥꯏꯕꯁꯦ ꯑꯩꯈꯣꯏ ꯈꯪꯗꯣꯛꯑꯀꯥꯟꯗ, ꯃꯈꯣꯏꯁꯤ ꯃꯇꯧ ꯀꯔꯝ ꯇꯧꯅ ꯃꯈꯣꯏꯁꯦ ꯑꯃꯨꯛ ꯍꯟꯅ ꯃꯌꯨꯝ ꯃꯀꯩꯗ ꯍꯟꯖꯤꯟꯍꯟꯕ ꯌꯥꯒꯗꯒꯦ ꯍꯥꯏꯕꯁꯦ, ꯃꯈꯣꯏꯒ ꯂꯣꯏꯅꯅ ꯃꯈꯣꯏꯒꯤ ꯋꯥꯈꯜꯂꯣꯟꯁꯤꯡꯗꯨꯅ ꯃꯥꯡ ꯊꯥꯔꯒ ꯁꯦꯝꯕ ꯄ꯭ꯂꯥꯅꯤꯡ ꯑꯃꯈꯛ ꯇꯧꯔꯀꯥꯟꯗ ꯉꯝꯒꯅꯤ꯫ ꯃꯁꯤꯗꯩꯁꯤꯗ ꯃꯅꯤꯄꯨꯔꯒꯤ ꯃꯩꯇꯩꯁꯤꯡꯒꯤ ꯑꯣꯏꯅ ꯂꯩꯔꯤꯕ ꯃꯔꯨꯑꯣꯏꯕ ꯁꯤꯚꯤꯜ ꯁꯣꯁꯥꯏꯇꯤꯁꯤꯡꯁꯤꯅꯁꯨ ꯃꯁꯤꯗ ꯑꯆꯧꯕ ꯔꯣꯜ ꯂꯧꯕꯤꯌꯨ, ꯑꯗꯨꯒ ꯐꯣꯛꯁꯅꯁꯨ ꯁꯤꯒꯤ ꯃꯇꯥꯡꯗ ꯑꯆꯧꯕ ꯔꯣꯜ ꯑꯃꯈꯛ ꯂꯧꯔꯛꯀꯅꯤ ꯍꯥꯏꯕꯁꯦ ꯑꯩꯒꯤ ꯑꯆꯦꯠꯄ ꯊꯥꯖꯖꯕꯁꯤꯃ ꯑꯩ ꯊꯝꯖꯒꯦ꯫ ꯑꯗꯨꯅ ꯉꯁꯥꯏ ꯔꯤꯁꯣꯔꯁ ꯄꯔꯁꯟ ꯃꯔꯤꯅ ꯉꯥꯡꯕꯤꯔꯝꯃꯤꯕ ꯋꯥꯈꯜꯂꯣꯟꯗꯨꯗ ꯑꯩꯈꯣꯏꯒꯤ ꯄ꯭ꯔꯣꯐꯦꯁꯔ ꯄ꯭ꯔꯤꯌꯣꯔꯟꯖꯟ ꯑꯃꯁꯨꯡ ꯗꯥꯛꯇꯔ ꯑꯥꯔ.ꯀꯦ. ꯅꯤꯃꯥꯏꯅ ꯍꯥꯏꯔꯝꯃꯤꯕ ꯋꯥꯐꯝꯁꯦ ꯑꯗꯨꯅꯦꯕ꯫ IDPꯁꯤꯡꯁꯤꯒꯤ ꯑꯋꯥꯕꯁꯦ ꯀꯣꯛꯍꯟꯒꯦ ꯍꯥꯏꯔꯒꯗꯤ, IDP ꯑꯣꯏꯅ ꯂꯩꯔꯤꯕ ꯃꯤꯑꯣꯏꯁꯤꯡꯗꯨꯅ ꯋꯥꯔꯤꯕꯗꯣ, ꯃꯈꯣꯏꯅ ꯂꯩꯔꯤꯕ ꯂꯩꯐꯝ ꯆꯥꯐꯝ, ꯃꯈꯣꯏꯅ ꯍꯤꯡꯂꯤꯕ ꯄꯨꯟꯁꯤ ꯃꯔꯦꯜ, ꯃꯈꯣꯏꯒꯤ ꯑꯉꯥꯡꯁꯤꯡꯅ ꯂꯥꯏꯔꯤꯛ ꯂꯥꯏꯁꯨ ꯇꯝꯕꯗ ꯋꯥꯔꯤꯕ ꯊꯦꯡꯅꯕ, ꯃꯈꯣꯏꯅ ꯋꯥꯔꯤꯕ ꯁꯦꯜ ꯊꯨꯝꯒꯤ ꯑꯣꯏꯕ ꯑꯋꯥꯕꯁꯤꯡꯗꯣ ꯍꯛꯊꯦꯡꯅꯅ ꯆꯠꯂꯒ ꯋꯥꯔꯤ ꯂꯤꯔꯒ ꯃꯈꯣꯏꯁꯨ ꯌꯥꯎꯅ ꯃꯈꯣꯏꯒꯤ ꯚꯣꯏꯁꯇꯣ ꯇꯥꯔꯀꯥꯟꯗ, ꯃꯈꯣꯏꯒꯤ ꯚꯣꯏꯁꯇꯨꯗ ꯌꯨꯝꯐꯝ ꯑꯣꯏꯔꯒ, ꯃꯈꯣꯏꯅ ꯊꯦꯡꯅꯔꯤꯕ ꯄꯨꯟꯁꯤꯒꯤ ꯑꯦꯛꯁꯄꯤꯔꯤꯌꯦꯟꯁꯇꯨꯗ ꯌꯨꯝꯐꯝ ꯑꯣꯏꯔꯒ, ꯃꯗꯨꯗꯒꯤ ꯀꯃꯥꯏꯅ ꯇꯧꯗꯅ ꯄ꯭ꯂꯥꯟ ꯑꯃ ꯇꯧꯔꯒ ꯃꯈꯣꯏꯗꯣ ꯍꯣꯡꯗꯣꯛꯍꯟꯕ ꯌꯥꯒꯗꯒꯦ ꯍꯥꯏꯕꯒꯤ ꯋꯥꯈꯜꯂꯣꯟꯗ ꯂꯥꯛꯑꯕ, ꯑꯗꯨꯒ ꯂꯣꯏꯅ ꯂꯣꯏꯅꯅ ꯄ꯭ꯂꯥꯟꯗꯨ ꯏꯝꯄ꯭ꯂꯤꯃꯦꯟꯇꯦꯁꯟ ꯇꯧꯕ ꯃꯇꯝꯗ ꯃꯗꯨ ꯀꯔꯤ ꯍꯥꯏꯅꯤ, ꯇ꯭ꯔꯥꯟꯁꯄꯔꯦꯟꯁꯤ, ꯑꯣꯄꯦꯛ ꯑꯣꯏꯕ ꯅꯠꯇꯕ, ꯎꯍꯟꯗꯕ ꯅꯠꯇꯕ, ꯄꯨꯝꯅꯃꯛꯇ ꯎꯍꯟꯕ, ꯄꯕ꯭ꯂꯤꯛ ꯗꯣꯃꯦꯟꯗ ꯊꯝꯃ ꯊꯝꯃꯒ ꯆꯠꯂꯀꯥꯟꯗ ꯃꯗꯨꯒꯨꯝꯕ ꯀꯥꯟꯅꯕꯗꯨꯃ ꯐꯪꯕ ꯉꯝꯒꯅꯤ ꯍꯥꯏꯕ ꯋꯥꯈꯜꯂꯣꯟꯗꯨꯅꯦꯕ꯫ ꯑꯩꯈꯣꯏꯗꯤ ꯉꯁꯤ ꯃꯇꯝ ꯑꯃꯗ ꯍꯥꯏꯅꯕ ꯋꯥ ꯂꯩ, ꯀꯔꯤꯒꯤꯅꯣꯕꯨ ꯃꯇꯝ ꯑꯃꯗ ꯃꯅꯤꯄꯨꯔꯗ ꯍꯧꯖꯤꯛꯁꯨ ꯂꯩꯔꯤ, ꯑꯦꯗꯁꯀꯤ ꯂꯥꯏꯅꯥꯅ ꯀꯟꯅ ꯁꯟꯗꯣꯔꯛꯄ ꯃꯇꯝꯗꯨꯗ ꯃꯌꯥꯝꯅ ꯌꯥꯝ ꯀꯟꯅ ꯍꯥꯏꯅꯈꯤꯕ ꯁꯣꯁꯤꯌꯦꯜ ꯔꯤꯌꯦꯂꯤꯇꯤ ꯑꯃꯈꯛ ꯍꯥꯏꯖꯒꯦ꯫ ꯃꯇꯝꯗꯨꯗ ꯀꯔꯤ ꯍꯥꯏꯅ ꯍꯥꯏꯅꯈꯤꯒꯦꯕꯨ, ꯑꯦꯗꯁꯅ ꯁꯤꯕ ꯃꯤ ꯃꯌꯥꯝ ꯑꯃꯁꯨ ꯂꯩ, ꯑꯗꯨꯕꯨ ꯑꯦꯗꯁꯅ ꯅꯨꯡꯉꯥꯏꯗꯅ ꯃꯌꯨꯝ ꯋꯥꯡꯈꯠꯂꯛꯄ ꯀꯥꯡꯕꯨ ꯑꯃꯁꯨ ꯂꯩ ꯍꯥꯏꯅꯩ꯫ ꯁꯤ ꯔꯤꯌꯦꯂꯤꯇꯤ ꯑꯃꯅꯤ꯫ ꯑꯗꯨꯃꯥꯏꯅ ꯇꯧꯗꯅ ꯉꯁꯤ IDPꯁꯤꯡꯅ ꯋꯥꯔꯤꯕ, ꯒꯚꯔꯟꯃꯦꯟꯠꯅ ꯉꯁꯥꯏ R.K. ꯅꯤꯃꯥꯏꯅ ꯍꯥꯏꯔꯝꯕꯗꯨꯅꯤ, ꯂꯧ ꯄꯔꯤ ꯍꯦꯛꯇꯔ 11,000ꯒꯤ ꯃꯊꯛꯇ ꯃꯥꯡꯈ꯭ꯔꯦ ꯍꯥꯏꯔꯒ, 11,000ꯒꯤ ꯃꯊꯛꯇ ꯃꯥꯡꯈꯤꯕꯗꯨꯒꯤ ꯄꯤꯔꯛꯏꯕ ꯀꯝꯄꯦꯟꯁꯦꯁꯟꯗꯨꯗꯤ 11,000 ꯈꯛꯀꯤ ꯄꯤꯔꯛꯏ, ꯑꯗꯨꯒ ꯍꯧꯖꯤꯛꯇꯤ ꯃꯁꯤꯡ ꯍꯟꯊꯔꯒ 5,000ꯗ ꯍꯟꯊꯈ꯭ꯔꯦ꯫ ꯌꯦꯟꯊꯣꯛꯄꯗꯤ ꯌꯦꯟꯁꯨ ꯌꯦꯟꯊꯣꯛꯇꯦ, 5,000ꯒꯤ, 11ꯒꯤ ꯐꯪꯉꯛꯄꯗꯣ 5ꯗ ꯌꯦꯟꯊꯣꯛꯑꯒ ꯂꯦꯝꯍꯧꯕꯗꯨꯁꯨ ꯃꯣꯏꯅ ꯐꯪꯉꯦ꯫ ꯑꯗꯨꯗꯩ ꯀꯩꯗꯧꯔꯦ? ꯑꯗꯨꯁꯨ ꯑꯃꯨꯛ ꯌꯧꯍꯟꯗ꯭ꯔꯦ꯫ ꯑꯗꯨꯗꯤ ꯇ꯭ꯔꯥꯟꯁꯄꯔꯦꯟꯁꯤ ꯂꯩꯇꯕ, ꯑꯣꯄꯦꯛ ꯑꯣꯏꯅ ꯎꯕ, ꯑꯩꯈꯣꯏꯗ ꯄ꯭ꯔꯖꯥꯗ ꯎꯍꯟꯕ ꯉꯝꯗꯕ ꯄꯣꯂꯤꯁꯤ ꯑꯃꯈꯛ ꯂꯥꯛꯄꯗꯨꯗꯅꯦꯕ IDPꯁꯤꯡꯅ ꯃꯔꯨ ꯑꯣꯏꯅ ꯋꯥꯔꯤꯁꯦ ꯑꯃꯔꯣꯝꯗ ꯈꯟꯅꯔꯒꯗꯤ꯫ ꯑꯗꯨꯅ ꯃꯁꯤ ꯀꯗꯥꯏꯗꯅꯣ ꯆꯠꯈ꯭ꯔꯤꯕ ꯄꯣꯠꯁꯤ? ꯁꯨꯝ ꯊꯥꯗꯔꯛꯄ ꯄꯩꯁꯥꯗꯣ ꯐꯤꯜꯇꯔ ꯇꯧꯍꯧꯔꯒ ꯃꯇꯦꯛ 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 ꯁꯨꯝ ꯆꯥꯍꯧꯔꯒ IDPꯁꯤꯡꯅ ꯁꯨꯝ ꯐꯪꯒꯗꯕ ꯄꯩꯁꯥꯗꯣ ꯃꯔꯛꯇ ꯁꯨꯝ ꯂꯧꯍꯧꯔꯒ IDPꯁꯤꯡ ꯌꯧꯗꯕꯒꯤ ꯃꯔꯝꯁꯦ ꯀꯔꯤꯅꯣ ꯍꯥꯏꯕꯁꯦ IDPꯁꯤꯡꯒ ꯐꯝꯃꯤꯟꯅꯔꯒ ꯀꯌꯥꯝ ꯐꯪꯉꯤ, ꯀꯌꯥꯝ ꯐꯪꯗꯦ ꯍꯥꯏꯕꯒꯤ ꯋꯥꯈꯜꯂꯣꯟꯁꯦ ꯁꯤꯅꯦꯕ꯫ ꯑꯗꯨꯅ ꯑꯩꯅ ꯍꯥꯏꯖꯕ, ꯑꯩꯅ ꯈꯟꯖꯕ ꯑꯃ ꯂꯩ꯫ ꯃꯅꯤꯄꯨꯔꯗ ꯂꯩꯔꯤꯕ IDPꯁꯤꯡꯅ ꯐꯪꯉꯤꯕ ꯑꯋꯥꯕꯁꯦ ꯑꯅꯤꯈꯛꯅꯤ꯫ ꯑꯍꯥꯟꯕ ꯑꯋꯥꯕꯅ ꯃꯌꯨꯝ ꯃꯀꯩ ꯃꯥꯡꯈꯤꯕꯒꯤ, ꯃꯌꯨꯝ ꯃꯀꯩ ꯅꯨꯡꯉꯥꯏꯇꯕꯒꯤ, ꯂꯩꯇꯕꯒꯤ, ꯃꯆꯥ ꯃꯁꯨ ꯂꯥꯏꯔꯤꯛ ꯇꯝꯕꯗ ꯈꯨꯗꯣꯡꯆꯥꯕ, ꯈꯨꯗꯣꯡꯆꯥꯗꯕ ꯃꯌꯥꯝꯁꯤꯒꯤ ꯑꯋꯥꯕꯒꯤ ꯃꯊꯛꯇ ꯉꯁꯤꯅ ꯀꯔꯝꯕ ꯃꯈꯜꯒꯤ ꯑꯋꯥꯕꯅꯣ ꯍꯥꯏꯕꯨ, ꯁꯔꯀꯥꯔꯅ ꯄꯤꯅꯤ ꯍꯥꯏꯗꯅ, ꯄꯤꯔꯅꯤ ꯍꯥꯏꯗꯅ ꯊꯥꯖꯕ ꯄꯤꯔꯒ ꯃꯗꯨ ꯐꯪꯗꯕꯒꯤ ꯑꯋꯥꯕꯁꯤꯃꯁꯨ ꯁꯔꯀꯥꯔꯅ ꯍꯥꯞꯆꯤꯜꯂꯛꯏꯅꯦꯕ ꯉꯁꯤ꯫ ꯃꯁꯤꯒꯤ ꯑꯋꯥꯕꯁꯦ, ꯑꯅꯤꯁꯨꯕ ꯑꯋꯥꯕꯁꯦꯗꯤ ꯌꯥꯝ ꯏꯝꯄꯣꯔꯇꯦꯟ ꯑꯣꯏꯔꯤꯁꯦ ꯉꯁꯤ ꯑꯩꯈꯣꯏꯅ꯫ ꯌꯨꯝ ꯀꯩ ꯊꯥꯗꯣꯛꯑꯝꯕ, ꯏꯆꯥ ꯏꯁꯨꯒꯤ ꯂꯥꯏꯔꯤꯛ ꯂꯥꯏꯁꯨ ꯇꯝꯕꯗ ꯈꯨꯗꯣꯡꯊꯤꯕ ꯅꯪꯕ, ꯍꯤꯡꯅꯕꯒꯤ ꯂꯥꯟꯐꯝꯗ ꯈꯨꯗꯣꯡꯊꯤꯕ ꯅꯪꯕꯗꯨꯒꯤ ꯃꯍꯨꯠꯇ IDPꯁꯤꯡꯒꯤꯗꯃꯛꯇ ꯁꯔꯀꯥꯔꯅ ꯁꯨꯃꯥꯏꯅ ꯇꯧꯗꯅ ꯄꯤꯔꯦ, ꯅꯣꯡꯃꯒꯤ ꯄꯩꯁꯥꯅ ꯑꯁꯨꯛ ꯌꯥꯝꯅ ꯄꯤꯔꯅꯤ, ꯌꯨꯝ ꯑꯃ ꯁꯥꯅꯕ ꯆꯪꯕꯗ ꯂꯨꯄꯥ ꯂꯥꯈ ꯑꯁꯨꯛ ꯄꯤꯔꯅꯤ, ꯑꯗꯨ ꯇꯧꯔꯅꯤ ꯍꯥꯏꯕ ꯁꯔꯀꯥꯔꯅ ꯄꯤꯔꯤꯕ ꯄꯣꯂꯤꯁꯤ ꯑꯃꯒꯤ ꯃꯈꯥꯗ ꯄꯤꯔꯛꯀꯗꯕ ꯄꯩꯁꯥꯁꯤꯡꯗꯣ ꯐꯪꯗꯕꯒꯤ ꯑꯋꯥꯕ ꯑꯃꯁꯨ ꯑꯃꯨꯛ ꯍꯥꯞꯀꯠꯂꯦꯕ꯫ ꯑꯋꯥꯕꯒꯤ ꯃꯊꯛꯇ ꯑꯋꯥꯕ ꯍꯥꯞꯀꯠꯂꯦ꯫ ꯑꯗꯣ ꯑꯋꯥꯕꯗꯨ ꯐꯪꯅꯅꯕ ꯄꯥꯏꯈꯠꯂꯛꯏꯕ ꯄꯣꯂꯤꯁꯤ ꯄ꯭ꯔꯣꯒ꯭ꯔꯥꯝꯗꯨꯅ ꯑꯋꯥꯕꯗꯨ ꯀꯣꯛꯍꯟꯕꯒꯤ ꯃꯍꯨꯠꯇ ꯑꯅꯧꯕ ꯑꯋꯥꯕ ꯑꯃꯃꯨꯛ ꯍꯥꯞꯄꯦ꯫ ꯃꯁꯤ ꯀꯔꯤꯒꯤꯅꯣꯕꯨ IDPꯁꯤꯡꯒꯤ ꯄꯨꯟꯁꯤꯔꯣꯜꯗꯣ ꯃꯃꯨꯠ ꯇꯥꯅ ꯈꯪꯗꯕꯅ ꯃꯊꯛꯇꯒꯤ ꯂꯩꯕ ꯄ꯭ꯂꯥꯅꯤꯡ ꯇꯧꯔꯒ ꯄꯩꯁꯥꯗꯃꯛ ꯀꯥꯏꯊꯣꯛꯑꯒ ꯑꯋꯥꯕꯗꯣ ꯀꯣꯛꯑꯅꯦꯅ ꯈꯟꯕ ꯋꯥꯈꯜꯂꯣꯟꯗꯨꯅꯅꯤ꯫ ꯀꯥꯏꯊꯣꯛꯈ꯭ꯔꯤꯕ ꯄꯩꯁꯥꯗꯣ ꯀꯃꯥꯏꯅ ꯇꯧꯗꯅ ꯁꯤꯖꯤꯟꯅꯔꯤ, ꯃꯗꯨ ꯐꯪꯒꯗꯕ ꯃꯤꯁꯤꯡꯗꯨꯅ ꯐꯪꯈ꯭ꯔꯕ꯭ꯔꯥ ꯍꯥꯏꯕꯒꯤ ꯄꯣꯠꯇꯣ ꯃꯁꯤꯒꯤ ꯑꯋꯥꯕꯁꯤꯅꯦꯕ꯫ ꯁꯤꯃꯁꯨ ꯑꯋꯥꯕ ꯑꯃꯅꯤ꯫ ꯃꯁꯤ ꯑꯩꯈꯣꯏ ꯀꯅꯥꯅ ꯌꯦꯡꯁꯤꯟꯕ ꯃꯊꯧ ꯇꯥꯒꯦꯕꯨ, ꯀꯔꯤꯒꯨꯝꯕ ꯍꯧꯖꯤꯛꯀꯤ ꯑꯦꯗꯃꯤꯅꯤꯁꯇ꯭ꯔꯦꯁꯟꯒꯤ ꯂꯣꯟꯗ ꯁꯣꯁꯤꯌꯦꯜ ꯑꯣꯗꯤꯠ ꯇꯧꯕ ꯍꯥꯏ꯫ ꯁꯣꯁꯤꯌꯦꯜ ꯑꯣꯗꯤꯠꯁꯦ ꯉꯁꯤꯗꯤ ꯀꯅꯥꯅ ꯇꯧꯔꯗꯒꯦꯕꯨ, ꯁꯤꯚꯤꯜ ꯁꯣꯁꯥꯏꯇꯤꯁꯤꯡꯅ ꯇꯧꯕꯤꯌꯨ ꯍꯥꯏꯕꯁꯤꯅꯤ꯫ ꯃꯁꯤ ꯀꯗꯥꯏꯗꯅꯣ ꯃꯥꯡꯂꯤꯁꯦ? ꯀꯃꯥꯏꯅ ꯇꯧꯗꯅ ꯃꯗꯨ IDPꯁꯤꯡꯅ ꯐꯪꯐꯝ ꯊꯣꯛꯄ ꯊꯕꯛ ꯐꯪꯗ꯭ꯔꯤꯁꯦ ꯀꯔꯤꯒꯤꯅꯣ ꯍꯥꯏꯁꯤ ꯁꯤꯚꯤꯜ ꯁꯣꯁꯥꯏꯇꯤꯁꯤꯡꯅ ꯊꯕꯛ ꯄꯥꯏꯈꯠꯄꯤꯌꯨ꯫ ꯑꯗꯩꯗꯤ ꯉꯁꯥꯏ ꯑꯅꯤꯁꯨꯕꯗ ꯑꯩꯅ ꯍꯥꯏꯖꯔꯤꯕ, ꯉꯁꯥꯏ ꯔꯨꯄꯆꯟꯗ꯭ꯔꯅ ꯌꯥꯝ ꯃꯔꯨ ꯑꯣꯏꯅ ꯊꯝꯂꯝꯕ ꯄꯣꯠꯁꯤ ꯁꯤꯜꯂꯛꯄ ꯃꯇꯝꯗ ꯗꯤꯚꯥꯏꯠ ꯑꯣꯏꯍꯜꯂꯀꯥꯟꯗ ꯂꯩꯔꯤꯕ ꯈꯨꯗꯣꯡꯆꯥꯕꯁꯤꯅ ꯑꯩꯈꯣꯏꯒ ꯄꯨꯟꯅ ꯍꯤꯡꯃꯤꯟꯅꯔꯤꯕ ꯂꯩꯉꯥꯛꯀꯤ ꯑꯄꯨꯟꯕ, ꯚꯥꯔꯠꯀꯤ ꯑꯄꯨꯟꯕ ꯂꯩꯉꯥꯛꯂꯣꯟꯗ ꯀꯥꯟꯅꯕ ꯂꯩꯕꯅ ꯃꯔꯝ ꯑꯣꯏꯗꯨꯅ ꯑꯩꯈꯣꯏꯁꯤ ꯋꯥꯔꯤꯕ꯭ꯔꯥ ꯍꯥꯏꯕꯒꯤ ꯋꯥꯈꯜꯂꯣꯟ ꯑꯃꯈꯛ ꯑꯩꯈꯣꯏꯗ ꯐꯥꯎꯅꯔꯛꯏꯁꯦ ꯉꯁꯤ꯫ ꯍꯥꯏꯗꯤ ꯑꯩꯈꯣꯏꯅ ꯂꯣꯟꯗꯥ ꯇꯣꯉꯥꯟꯕ ꯂꯣꯟ ꯑꯃꯗ ꯍꯥꯏꯔꯒ ꯁꯦ, ꯃꯅꯤꯄꯨꯔꯒꯤ ꯃꯩꯇꯩ ꯏꯟꯁꯔꯖꯦꯟꯁꯤ ꯅꯝꯊꯅꯕ ꯍꯣꯠꯅꯕꯗ ꯅꯥꯒꯥꯒꯤ ꯏꯟꯁꯔꯖꯦꯟꯁꯤ ꯍꯥꯏꯅ ꯂꯩꯔꯤꯕꯁꯦ, ꯏꯟꯁꯔꯖꯦꯟꯁꯤ ꯍꯥꯏꯒꯗ꯭ꯔꯥ, ꯅꯤꯡꯈꯥ ꯇꯝꯕ ꯄꯥꯝꯕꯒꯤ ꯂꯩꯔꯤꯕ ꯃꯨꯞꯃꯦꯟ, ꯂꯩꯔꯛꯏꯕ ꯄꯣꯠꯁꯤꯡꯁꯤ ꯅꯝꯊꯅꯕ ꯍꯣꯠꯅꯕꯗ ꯑꯇꯣꯞꯄ ꯐꯨꯔꯨꯞꯇꯁꯨ ꯑꯗꯨꯒꯨꯝꯕ ꯂꯨꯞ ꯂꯤꯡꯈꯠꯍꯜꯂꯒ ꯃꯗꯨꯒꯤ ꯃꯇꯦꯡ ꯂꯧꯔꯒ ꯅꯝꯊꯅꯕ ꯍꯣꯠꯅꯔꯛꯄ꯫ ꯆꯨꯝꯅ ꯁꯥꯏꯟꯁꯀꯤ ꯕꯥꯏꯑꯣꯂꯣꯖꯤꯒꯤ ꯂꯣꯟꯗ ꯍꯥꯏꯔꯒ ꯕꯥꯏꯑꯣꯂꯣꯖꯤꯀꯦꯜ ꯀꯟꯇ꯭ꯔꯣꯜ ꯍꯥꯏꯕꯗꯣ, ꯀꯔꯤꯒꯨꯝꯕ ꯄꯥꯝꯕꯤ ꯑꯃꯈꯛꯇ ꯇꯤꯟ ꯑꯃ ꯇꯥꯔꯗꯤ, ꯄꯥꯝꯕꯤꯗꯨꯗ ꯍꯤꯗꯥꯛ ꯀꯥꯞꯄꯒꯤ ꯃꯍꯨꯠꯇ ꯇꯥꯔꯛꯏꯕ ꯇꯤꯟꯗꯨꯕꯨ ꯆꯥꯊꯣꯛꯄ ꯉꯝꯕ ꯇꯤꯟ ꯑꯃꯃꯨꯛ ꯊꯥꯖꯤꯜꯂꯒ ꯀꯟꯇ꯭ꯔꯣꯜ ꯇꯧꯅꯍꯟꯕ ꯑꯩꯈꯣꯏ ꯃꯁꯦꯟꯒꯤ ꯗꯤꯚꯥꯏꯠ ꯑꯦꯟ ꯔꯨꯜꯒꯤ ꯄꯣꯠꯁꯦ꯫ ꯃꯁꯤ ꯂꯩꯕ꯭ꯔꯥ ꯅꯠꯇ꯭ꯔꯒ ꯂꯩꯇꯕ꯭ꯔꯥ ꯍꯥꯏꯕꯁꯤꯁꯨ ꯑꯩꯈꯣꯏ ꯃꯁꯤ ꯑꯦꯅꯥꯂꯥꯏꯁꯤꯁ ꯇꯧꯕꯒꯤ ꯃꯊꯧ ꯇꯥꯏ꯫ ꯃꯗꯨ ꯅꯩꯅꯔꯛꯄ ꯃꯇꯝꯗꯅꯤ ꯑꯩꯈꯣꯏꯒꯤ ꯑꯈꯪ ꯑꯍꯩꯁꯤꯡꯅ ꯖꯤꯑꯣ ꯄꯣꯂꯤꯇꯤꯛꯁꯀꯤ ꯑꯣꯏꯕ ꯕꯔꯃꯥꯗ ꯀꯔꯤ ꯊꯣꯛꯏ, ꯄꯥꯀꯤꯁꯇꯥꯟꯗ ꯀꯔꯤ ꯊꯣꯛꯏ, ꯕꯪꯒ꯭ꯂꯥꯗꯦꯁꯇ ꯀꯔꯤ ꯊꯣꯛꯏ ꯀꯥꯏꯅ ꯖꯤꯑꯣ ꯄꯣꯂꯤꯇꯤꯛꯁꯀꯤ ꯄꯣꯠ ꯂꯥꯛꯏꯕ, ꯑꯗꯨꯗꯒꯤꯗꯤ ꯀꯔꯤ ꯍꯥꯏꯅꯤ, ꯑꯦꯛ ꯏꯁ ꯄꯣꯂꯤꯁꯤ ꯂꯥꯛꯑꯀꯥꯟꯗ ꯃꯅꯤꯄꯨꯔꯅ ꯐꯪꯈꯤꯗꯧꯕ, ꯐꯪꯉꯣꯏꯗꯧꯕ ꯃꯌꯥꯝꯗꯨꯒꯤ, ꯁꯤꯒꯤ ꯃꯌꯥꯝꯁꯤꯒꯤ ꯀꯣꯟꯇꯦꯛꯁꯇꯁꯨ ꯄꯣꯠꯁꯦ ꯅꯩꯅꯕ ꯃꯊꯧ ꯇꯥꯏ꯫ ꯑꯗꯨꯅ ꯉꯁꯤ ꯑꯩꯈꯣꯏꯅ ꯑꯥꯏꯗꯤꯌꯥ ꯑꯣꯐ ꯃꯅꯤꯄꯨꯔ ꯍꯥꯏꯕꯁꯤ ꯁꯥꯒꯠꯅꯕ ꯍꯣꯠꯅꯕꯗ ꯑꯩꯈꯣꯏꯅ ꯆꯪꯉꯤꯕ ꯄꯣꯠꯁꯤ ꯄꯨꯋꯥꯔꯤꯒꯤ ꯑꯣꯏꯕ ꯃꯆꯥꯛ ꯌꯦꯡꯕ ꯗꯔꯀꯥꯔ ꯂꯩ꯫ ꯃꯇꯝꯗꯨꯗ ꯂꯩꯔꯝꯕ ꯏꯟꯀ꯭ꯂꯨꯁꯤꯞ ꯑꯣꯏꯕꯒꯤ ꯋꯥꯈꯜꯂꯣꯟꯗꯨꯗꯤ ꯃꯥꯡꯗꯅ ꯊꯝꯃꯒ, ꯏꯟꯀ꯭ꯂꯨꯁꯤꯞ ꯑꯣꯏꯕ ꯋꯥꯈꯜꯂꯣꯟꯗꯨ ꯊꯕꯛꯇ ꯑꯣꯟꯊꯣꯛꯄ ꯃꯇꯝꯗ ꯁꯤꯖꯤꯟꯅꯔꯤꯕ ꯇꯦꯛꯅꯤꯛ ꯑꯃꯁꯨꯡ ꯄꯥꯝꯕꯩꯁꯤꯡꯗꯣ ꯉꯁꯤꯗꯤ ꯈꯤꯖꯤꯛꯇꯪ ꯆꯥꯟꯅꯔꯛꯇ꯭ꯔꯕꯅꯤꯅ, 21ꯁꯨꯕ ꯁꯇꯥꯕꯗꯤꯗꯗꯤ ꯏꯟꯀ꯭ꯂꯨꯁꯤꯞ ꯑꯣꯏꯕ ꯋꯥꯈꯜꯂꯣꯟꯁꯤ ꯆꯥꯟꯅꯅꯕ ꯍꯣꯠꯅꯕꯗ ꯀꯔꯝꯕ ꯃꯈꯜꯒꯤ ꯑꯅꯧꯕ ꯃꯤꯟꯁ, ꯀꯔꯝꯕ ꯃꯈꯜꯒꯤ ꯑꯅꯧꯕ ꯇꯦꯛꯅꯤꯛ ꯁꯤꯖꯤꯟꯅꯒꯗꯒꯦ ꯍꯥꯏꯕꯁꯤꯁꯨ ꯑꯈꯪ ꯑꯍꯩꯁꯤꯡꯅ ꯅꯩꯅꯕꯒ ꯂꯣꯏꯅ ꯂꯣꯏꯅꯅ ꯑꯩꯈꯣꯏꯒꯤ ꯁꯤꯚꯤꯜ ꯁꯣꯁꯥꯏꯇꯤ ꯑꯣꯏꯅ ꯂꯩꯄꯥꯛꯀꯤ ꯊꯧꯔꯝ ꯀꯌꯥꯗ ꯁꯔꯨꯛ ꯌꯥꯕꯤꯔꯤꯕ, ꯂꯩꯄꯥꯛꯀꯤ ꯌꯥꯏꯐ ꯅꯨꯡꯉꯥꯏꯗ ꯑꯆꯧꯕ ꯊꯧꯗꯥꯡ ꯂꯧꯕꯤꯔꯤꯕ ꯁꯤꯚꯤꯜ ꯁꯣꯁꯥꯏꯇꯤꯁꯤꯡꯅꯁꯨ ꯃꯁꯤꯒꯤ ꯄꯣꯠꯁꯦ ꯈꯪꯖꯤꯟꯕꯒꯤ ꯃꯊꯧ ꯇꯥꯏ꯫ ꯑꯗꯨ ꯑꯣꯏꯔꯀꯥꯟꯗ ꯑꯩꯈꯣꯏ ꯃꯁꯦꯜꯒꯤ ꯃꯔꯛꯇ ꯏꯟꯀ꯭ꯂꯨꯁꯤꯞ ꯑꯣꯏꯕ ꯋꯥꯈꯜꯂꯣꯟ ꯑꯃꯈꯛ ꯁꯥꯒꯠꯂꯒ ꯑꯄꯨꯟꯕ ꯃꯅꯤꯄꯨꯔꯒꯤ ꯑꯥꯏꯗꯤꯌꯥ ꯑꯃꯈꯛ ꯁꯥꯒꯠꯄ ꯉꯝꯒꯅꯤ꯫ ꯊꯥꯡꯉꯩꯃꯛ ꯁꯦꯡꯅ ꯏꯇꯤꯍꯥꯁꯅ ꯑꯩꯈꯣꯏꯕꯨ ꯁꯤꯡꯍꯜꯂꯤ, "History makes a man wise" ꯍꯥꯏꯕ ꯑꯗꯨꯃꯥꯏꯅ ꯍꯤꯁꯇ꯭ꯔꯤꯗꯒꯤ ꯄꯔꯥ ꯈꯔ ꯇꯝꯃꯒ ꯍꯤꯁꯇ꯭ꯔꯤ ꯍꯥꯏꯁꯦ ꯑꯩꯈꯣꯏꯅ ꯍꯨꯟꯗꯣꯛꯑꯝꯕ ꯌꯥꯕ ꯄꯣꯠꯁꯛ ꯅꯠꯇꯦ꯫ ꯍꯤꯁꯇ꯭ꯔꯤꯗꯒꯤ ꯑꯩꯈꯣꯏꯅ ꯇꯝꯕ ꯌꯥꯕ ꯄꯔꯥꯗꯨ ꯇꯝꯃꯒ ꯁꯣꯏꯈꯤꯕꯁꯤꯡꯗꯣ ꯆꯨꯝꯊꯣꯛꯅꯕꯒꯤ ꯃꯇꯝꯗꯣ ꯑꯩꯈꯣꯏ ꯍꯧꯖꯤꯛ ꯆꯞ ꯆꯥꯔꯦ꯫ ꯁꯤꯒꯤ ꯃꯇꯥꯡꯗ ꯀꯝꯃꯨꯅꯤꯇꯤꯒꯤ ꯑꯣꯏꯅ, ꯑꯗꯨꯗꯒꯤ ꯁꯤꯚꯤꯜ ꯁꯣꯁꯥꯏꯇꯤꯁꯤꯒꯤ ꯑꯣꯏꯅ, ꯃꯤꯌꯥꯝꯒꯤ ꯑꯣꯏꯅ ꯀꯔꯤ ꯂꯧꯒꯗꯒꯦ ꯍꯥꯏꯕꯁꯦ ꯇꯣꯉꯥꯟ ꯇꯣꯉꯥꯟꯕ ꯂꯦꯌꯔ, ꯇꯣꯉꯥꯟ ꯇꯣꯉꯥꯟꯕ ꯂꯦꯚꯦꯜ ꯀꯌꯥꯗ ꯈꯟꯅ ꯅꯩꯅꯕꯒꯤ ꯃꯇꯝ ꯌꯧꯔꯦ ꯍꯥꯏꯕꯗꯨꯅꯤ꯫ ꯑꯗꯣ ꯀꯝꯃꯨꯅꯤꯇꯤ ꯂꯤꯗꯔꯁꯤꯡꯒꯤꯗꯁꯨ ꯑꯩꯈꯣꯏ ꯗꯣꯛꯇꯔ ꯁꯥꯃꯨꯅꯁꯨ ꯌꯥꯝ ꯐꯖꯕ ꯋꯥꯐꯝ ꯀꯌꯥ ꯊꯝꯕꯤꯔꯝꯃꯤ꯫ ꯂꯣꯟꯒꯤ ꯊ꯭ꯔꯨꯗ ꯑꯩꯈꯣꯏ ꯅꯦꯁꯅꯦꯂꯤꯖꯝ ꯁꯥꯒꯠꯄ ꯌꯥꯕꯒꯤ ꯋꯥꯈꯜꯂꯣꯟ ꯑꯗꯨꯁꯨ ꯃꯤꯟꯁ ꯑꯃ ꯑꯣꯏꯅ ꯑꯩꯈꯣꯏ ꯀꯩꯗꯧꯕ ꯌꯥꯏ꯫ ꯑꯩꯈꯣꯏ ꯉꯁꯥꯏ ꯖꯦꯂꯦꯔꯣꯡꯒꯤ ꯅꯥꯀꯜꯗꯒꯤ ꯉꯥꯡꯕꯗ ꯑꯩꯈꯣꯏꯒꯤ ꯃꯩꯇꯩꯗꯒꯤ ꯇꯝꯕ ꯌꯥꯕ ꯀꯔꯤ ꯂꯩ? ꯑꯩꯈꯣꯏꯗ ꯃꯩꯇꯩꯗꯒꯤꯗ ꯇꯝꯕ ꯌꯥꯕꯗ ꯅꯠꯇꯅ ꯃꯩꯇꯩꯁꯤꯡꯅ ꯑꯩꯈꯣꯏꯒ ꯂꯩꯃꯤꯟꯅꯔꯤꯕ ꯑꯄꯤꯛꯄ ꯐꯨꯔꯨꯞꯁꯤꯡꯗꯒꯤ ꯀꯔꯤ ꯇꯝꯕ ꯌꯥꯕ ꯂꯩ? ꯉꯁꯤ ꯀꯔꯤꯒꯤꯗꯃꯛꯇ ꯑꯄꯤꯛꯄ ꯐꯨꯔꯨꯞꯁꯤꯡꯅ ꯑꯩꯈꯣꯏꯒꯤ ꯑꯄꯨꯟꯕ ꯑꯆꯧꯕ ꯐꯨꯔꯨꯞꯇꯒꯤ ꯇꯣꯉꯥꯟꯅ ꯆꯠꯂꯒ ꯁꯦꯜꯐ ꯑꯦꯂꯤꯅꯦꯁꯟ ꯊꯣꯛꯂꯛꯏꯁꯤ ꯀꯔꯤꯒꯤꯅꯣ ꯍꯥꯏꯕꯗ, ꯑꯩꯈꯣꯏꯒꯤ ꯃꯄꯨꯡ ꯑꯣꯏꯕ ꯑꯩꯈꯣꯏ ꯃꯩꯇꯩꯁꯤꯡꯒꯤ ꯋꯥꯉꯥꯡꯗ, ꯊꯕꯛꯇ, ꯂꯝꯆꯠꯇ, ꯁꯥꯖꯠꯇ ꯀꯔꯤ ꯁꯦꯝꯗꯣꯛꯄ ꯃꯊꯧ ꯇꯥꯏ ꯍꯥꯏꯕꯁꯤꯃꯁꯨ ꯑꯆꯧꯕ ꯐꯨꯔꯨꯞ ꯑꯣꯏꯔꯤꯕ ꯃꯩꯇꯩꯁꯤꯡꯅ ꯈꯟꯊꯕꯒꯤ ꯃꯇꯝ ꯑꯣꯏꯔꯦ꯫ ꯑꯗꯨꯅ ꯁꯣꯁꯤꯌꯦꯜ ꯃꯦꯗꯤꯌꯥꯗ ꯄꯉꯥꯡ ꯉꯥꯡꯅꯕ ꯍꯥꯏꯕꯗꯨꯅ ꯊꯕꯛ ꯑꯃ ꯑꯣꯏꯔꯒꯁꯨ ꯐꯨꯔꯨꯞ ꯑꯅꯤꯃꯛꯀꯤ ꯅꯥꯀꯟꯗꯒꯤ ꯉꯥꯡꯅꯕ, ꯁꯤꯒꯤ ꯃꯇꯥꯡꯗꯁꯨ ꯑꯩꯈꯣꯏ ꯒ꯭ꯌꯥꯟ ꯇꯥꯃꯤꯟꯅꯕ ꯗꯔꯀꯥꯔ ꯂꯩ꯫ ꯑꯔꯣꯏꯕꯗ ꯑꯩꯅ ꯍꯥꯏꯖꯅꯤꯡꯕ, ꯑꯩꯈꯣꯏ ꯐꯨꯔꯨꯞ ꯈꯨꯗꯤꯡꯃꯛꯅ ꯒ꯭ꯌꯥꯟ ꯇꯥꯃꯤꯟꯅꯒꯗꯕ ꯄꯣꯠꯁꯛꯁꯦ, ꯉꯁꯤꯗꯤ ꯄ꯭ꯔꯤꯊꯤꯕꯤꯁꯤꯗ ꯅꯦꯁꯟ ꯁ꯭ꯇꯦꯠ ꯍꯥꯏꯕꯁꯤ ꯃꯇꯝ ꯑꯃꯗ ꯌꯥꯝꯅ ꯃꯔꯨ ꯑꯣꯏꯕ ꯑꯦꯟꯇꯤꯇꯤ, ꯄꯣꯂꯤꯇꯤꯀꯦꯜ ꯑꯦꯟꯇꯤꯇꯤ ꯑꯃ ꯑꯣꯏꯅ ꯂꯩꯔꯝꯕꯗꯒꯤ ꯌꯨꯔꯣꯞꯇ ꯄ꯭ꯔꯤꯊꯤꯕꯤꯒꯤ ꯍꯣꯡꯉꯛꯏꯕ ꯖꯤꯑꯣ ꯄꯣꯂꯤꯇꯤꯛꯁꯁꯤꯗ ꯂꯩꯔꯛꯏꯕ ꯄ꯭ꯔꯤꯊꯤꯕꯤꯒꯤ ꯍꯣꯡꯉꯛꯏꯕ ꯖꯤꯑꯣ ꯄꯣꯂꯤꯇꯤꯀꯦꯜ, ꯀꯔꯤ ꯍꯥꯏꯒꯅꯤ, ꯑꯩꯈꯣꯏꯒꯤ ꯇꯦꯔꯥꯏꯟꯁꯤꯗ ꯍꯣꯡꯉꯛꯏꯕ ꯋꯥꯈꯜꯂꯣꯟꯁꯤꯗ ꯅꯦꯁꯟ ꯁ꯭ꯇꯦꯠ ꯑꯃ ꯑꯣꯏꯅ ꯍꯣꯡꯕ, ꯍꯤꯡꯕꯁꯦ ꯋꯥꯔꯛꯇꯅ, ꯀꯝꯄꯤꯠ ꯇꯧꯕ ꯉꯝꯃꯝꯗꯗꯅ ꯌꯨꯔꯣꯞꯇ ꯌꯨꯔꯣꯞꯀꯤ ꯆꯥꯎꯈꯠꯄ ꯂꯩꯕꯥꯛ ꯃꯌꯥꯝ ꯑꯃ ꯄꯨꯟꯁꯤꯜꯂꯒ ꯌꯨꯔꯣꯄꯤꯌꯟ ꯌꯨꯅꯤꯌꯟ ꯍꯥꯏꯅ ꯁꯦꯝꯃꯛꯑꯕ ꯃꯇꯝꯅꯤ꯫ ꯄꯨꯟꯁꯤꯟꯕꯅ ꯄꯥꯡꯒꯜꯅꯤ ꯍꯥꯏꯕꯁꯦ ꯁꯦꯝꯃꯛꯑꯕ ꯃꯇꯝꯅꯤ꯫ ꯑꯗꯣ ꯃꯅꯤꯄꯨꯔꯗ ꯂꯩꯃꯤꯟꯅꯔꯤꯕ ꯑꯩꯈꯣꯏ ꯐꯨꯔꯨꯞ 34, 5, 6ꯁꯦ ꯑꯄꯨꯟꯕꯒꯤ ꯋꯥꯈꯜꯂꯣꯟ ꯑꯃꯗ ꯁꯥꯒꯠꯄ ꯅꯠꯇꯅ ꯌꯨꯔꯣꯞꯀꯤ ꯅꯦꯁꯟ ꯁ꯭ꯇꯦꯠ ꯑꯣꯏꯅ ꯂꯩꯔꯝꯕꯗꯨꯐꯥꯎ ꯌꯨꯔꯣꯄꯤꯌꯟ ꯌꯨꯅꯤꯌꯟ ꯍꯥꯏꯗꯅ ꯅꯦꯁꯟ ꯁ꯭ꯇꯦꯠ ꯑꯣꯏꯅ ꯍꯤꯡꯕ ꯉꯝꯗꯗꯅ ꯂꯥꯛꯑꯕ ꯃꯇꯝꯁꯤꯗ ꯑꯩꯈꯣꯏꯒꯤ ꯑꯄꯤꯛ ꯑꯄꯤꯛꯄ ꯐꯨꯔꯨꯞ ꯃꯆꯥ ꯃꯌꯥꯝꯁꯤꯅ ꯑꯩꯒꯤ ꯑꯩꯒꯤ ꯑꯣꯏꯕ ꯏꯊꯅꯤꯛꯀꯤ ꯂꯦꯚꯦꯜꯗ ꯀꯔꯤ ꯇꯧꯔꯒ ꯏꯊꯅꯤꯛ ꯅꯦꯁꯅꯦꯂꯤꯖꯝ ꯁꯥꯒꯠꯂꯒ ꯑꯩꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤ ꯅꯠꯇ꯭ꯔꯒ ꯍꯦꯟꯅ ꯐꯕ ꯑꯣꯇꯣꯅꯣꯃꯤ ꯄꯤꯕ ꯇꯥꯟꯅꯔꯀꯥꯟꯗ ꯑꯩꯈꯣꯏ ꯍꯤꯡꯕ ꯉꯝꯒꯗ꯭ꯔꯥ ꯉꯝꯃꯣꯏꯗ꯭ꯔꯥ ꯍꯥꯏꯕꯁꯤꯁꯨ ꯑꯄꯤꯛꯄ ꯐꯨꯔꯨꯞꯁꯤꯡꯅ ꯈꯟꯕꯒꯤ ꯃꯇꯝ ꯑꯣꯏꯔꯦ꯫ ꯃꯁꯤ ꯈꯟꯗ꯭ꯔꯒꯗꯤ ꯑꯩꯈꯣꯏ ꯍꯤꯡꯕ ꯉꯝꯃꯣꯏꯗꯕ ꯑꯣꯏꯔꯒꯗꯤ ꯑꯩꯈꯣꯏꯅ ꯑꯉꯥꯡ ꯑꯣꯏꯔꯤꯉꯩꯗ ꯇꯝꯃꯛꯄ ꯌꯣꯡꯅ ꯍꯧꯗꯣꯡ ꯑꯅꯤꯗ ꯇꯟ ꯌꯦꯟꯕꯒꯤ ꯐꯤꯕꯝꯗ ꯂꯣꯏꯅ ꯂꯧꯊꯣꯛꯈ꯭ꯔꯒ ꯑꯩꯈꯣꯏꯅ ꯀꯔꯤꯝꯇ ꯐꯪꯍꯧꯗꯕꯗꯣ, ꯃꯗꯨ ꯇꯥꯕꯒꯤ ꯋꯥꯐꯝꯁꯨ ꯑꯩꯈꯣꯏ ꯂꯥꯛꯀꯅꯤ꯫ ꯑꯗꯨꯅ ꯑꯩꯈꯣꯏ ꯍꯣꯡꯉꯛꯏꯕ ꯄ꯭ꯔꯤꯊꯤꯕꯤꯒꯤ ꯖꯤꯑꯣ ꯄꯣꯂꯤꯇꯤꯀꯦꯜ ꯁꯤꯅꯥꯔꯤꯑꯣꯁꯤꯗ ꯑꯄꯤꯛꯄ ꯐꯨꯔꯨꯞ ꯑꯣꯏꯅ ꯑꯩꯈꯣꯏ ꯀꯔꯤ ꯇꯧꯕ ꯇꯥꯏ? ꯑꯄꯤꯛꯄ ꯐꯨꯔꯨꯞ ꯃꯅꯤꯄꯨꯔꯗꯒꯤ ꯏꯇꯤꯍꯥꯁꯅ ꯄꯨꯟꯁꯤꯟꯗꯨꯅ ꯊꯝꯃꯝꯃꯕ ꯏꯟꯀ꯭ꯂꯨꯁꯤꯞ ꯑꯣꯏꯕ ꯃꯅꯤꯄꯨꯔ ꯑꯃ ꯁꯦꯝꯃꯝꯕꯁꯦ, ꯃꯁꯤꯒꯤ ꯑꯦꯟꯇꯤꯇꯤꯁꯤꯗ ꯑꯩꯈꯣꯏ ꯂꯩꯔꯒꯅ ꯑꯩꯈꯣꯏꯅ ꯀꯔꯤ ꯀꯥꯟꯅꯕ ꯐꯪꯒꯅꯤ? ꯃꯁꯤꯗꯒꯤ ꯈꯥꯏꯗꯣꯛꯑꯒꯅ ꯑꯩꯈꯣꯏ ꯀꯔꯤ ꯇꯣꯡꯖꯩ ꯇꯣꯡꯖꯗꯦꯒ ꯍꯥꯏꯕ ꯀꯥꯁꯤꯡꯁꯦ ꯑꯩꯈꯣꯏ ꯈꯟꯅ ꯅꯩꯅꯕꯒꯤ ꯃꯊꯧ ꯇꯥꯔꯛꯑꯦ꯫ ꯈꯟꯅ ꯅꯩꯅꯕꯗꯣ, ꯃꯗꯨ ꯈꯟꯅ ꯅꯩꯅꯕ ꯃꯇꯝꯗ ꯉꯁꯥꯏꯁꯨ ꯑꯩꯈꯣꯏ ꯄ꯭ꯔꯣꯐꯦꯁꯔ ꯄ꯭ꯔꯤꯌꯣꯔꯟꯖꯟꯅ ꯍꯥꯏꯔꯝꯕꯗꯨꯅꯤ, ꯂꯦꯟ ꯔꯤꯐꯣꯔꯝꯁ ꯇꯧꯁꯤ ꯍꯥꯏꯕ ꯃꯇꯝꯗ ꯂꯥꯏꯔꯤꯛ ꯂꯥꯏꯁꯨ ꯍꯩꯕ ꯇꯣꯉꯥꯟ ꯇꯣꯉꯥꯟꯕ ꯀꯝꯃꯨꯅꯤꯇꯤꯁꯤꯡꯒꯤ ꯏꯟꯇꯤꯂꯦꯛꯆꯨꯋꯦꯜꯁꯤꯡ ꯂꯣꯏ ꯌꯥꯏ, ꯑꯗꯨꯕꯨ ꯃꯗꯨ ꯊꯕꯛꯇ ꯑꯣꯏꯅ ꯑꯣꯟꯊꯣꯛꯄ ꯃꯇꯝꯗꯗꯤ ꯑꯋꯥꯕ ꯂꯩ꯫ ꯃꯁꯤꯒꯤ ꯑꯋꯥꯕꯁꯦ ꯀꯃꯥꯏ ꯀꯣꯛꯍꯟꯒꯗꯒꯦ ꯍꯥꯏꯕꯁꯤꯅ ꯁꯤꯚꯤꯜ ꯁꯣꯁꯥꯏꯇꯤꯒꯤ ꯂꯦꯚꯦꯜꯗ ꯄ꯭ꯔꯖꯥꯁꯤꯡꯗ ꯑꯦꯋꯥꯔꯅꯦꯁ ꯄꯤꯔꯒ ꯀꯔꯝꯕ ꯃꯑꯣꯡꯗ ꯑꯩꯈꯣꯏꯁꯦ ꯁꯦꯝꯗꯣꯛ ꯁꯥꯖꯤꯟ, ꯂꯦꯟ ꯂꯣꯗ ꯑꯣꯏꯕ ꯌꯥꯏ, ꯑꯗꯩꯗꯤ ꯂꯩꯉꯥꯛꯂꯣꯟꯗ ꯑꯣꯏꯕ ꯌꯥꯏ, ꯑꯗꯨꯒ ꯈꯨꯟꯅꯥꯏꯒꯤ ꯄꯨꯟꯁꯤꯔꯣꯜꯗ ꯑꯣꯏꯕ ꯌꯥꯏ, ꯑꯩꯈꯣꯏ ꯂꯩꯃꯤꯟꯅꯔꯤꯕ ꯑꯩꯈꯣꯏ ꯃꯌꯥꯝꯁꯦ ꯀꯃꯥꯏꯅ ꯇꯧꯗꯅ ꯈꯔ ꯁꯦꯝꯗꯣꯛ ꯁꯥꯗꯣꯛ ꯇꯧꯅꯔꯀꯥꯟꯗ ꯑꯩꯈꯣꯏ ꯏꯇꯤꯍꯥꯁꯅ ꯑꯄꯨꯟꯕ ꯃꯐꯝ ꯑꯣꯏꯅ ꯑꯃꯗ ꯂꯩꯃꯤꯟꯅꯔꯝꯃꯕ ꯑꯩꯈꯣꯏꯒꯤ ꯄꯣꯛꯅꯐꯝ ꯁꯥꯟꯅꯐꯝ ꯑꯣꯏꯔꯤꯕ ꯂꯝꯗꯝꯁꯦ ꯑꯄꯨꯟꯕ ꯑꯣꯏꯅ ꯆꯥꯎꯈꯠꯃꯤꯟꯅꯕꯗ ꯀꯔꯤ ꯊꯧꯗꯥꯡ ꯂꯧꯃꯤꯟꯅꯒꯗꯒꯦ ꯍꯥꯏꯕ ꯋꯥꯈꯜꯂꯣꯟꯁꯦ ꯑꯩꯈꯣꯏ ꯃꯌꯥꯝ ꯒ꯭ꯌꯥꯟ ꯇꯥꯃꯤꯟꯅꯔꯛꯇ꯭ꯔꯒꯗꯤ ꯁꯨꯞꯅꯈꯛꯀꯤ ꯑꯆꯧꯕ ꯐꯨꯔꯨꯞ ꯑꯣꯏꯔꯤꯕ ꯃꯩꯇꯩ ꯈꯛꯇꯅ ꯒ꯭ꯌꯥꯟ ꯇꯥꯔꯒꯁꯨ ꯀꯥꯟꯅꯕꯗꯤ ꯐꯪꯕ ꯌꯥꯏ, ꯃꯄꯨꯡ ꯐꯥꯕ 100ꯗ 100 ꯀꯥꯟꯅꯕ ꯐꯪꯉꯣꯏ꯫ ꯑꯗꯨꯅ ꯑꯩꯈꯣꯏ 100ꯗ 100 ꯀꯥꯟꯅꯕ ꯐꯪꯗꯅ ꯑꯄꯨꯟꯕ ꯑꯩꯈꯣꯏꯒꯤ ꯄꯨꯟꯅ ꯆꯥꯎꯈꯠꯃꯤꯟꯅꯕ ꯏꯟꯀ꯭ꯂꯨꯁꯤꯞ ꯑꯣꯏꯕ ꯃꯅꯤꯄꯨꯔ ꯑꯃꯈꯛ ꯁꯦꯝꯒꯠꯁꯦ ꯍꯥꯏꯔꯒꯗꯤ ꯃꯅꯤꯄꯨꯔꯗ ꯂꯩꯔꯤꯕ ꯀꯝꯃꯨꯅꯤꯇꯤ ꯈꯨꯗꯤꯡꯃꯛꯅ ꯑꯩꯈꯣꯏꯅ ꯇꯧꯒꯗꯕ ꯊꯕꯛꯁꯦ ꯀꯔꯤꯅꯣ ꯍꯥꯏꯕꯒꯤ ꯋꯥꯈꯜꯂꯣꯟ ꯑꯃ ꯑꯩꯈꯣꯏ ꯄꯨꯟꯅ ꯁꯥꯒꯠꯃꯤꯟꯅꯕꯒꯤ ꯃꯊꯧ ꯇꯥꯏ꯫ ꯃꯗꯨꯗ ꯑꯆꯧꯕ ꯐꯨꯔꯨꯞ ꯑꯣꯏꯔꯤꯕ ꯃꯩꯇꯩꯁꯤꯡꯅ ꯈꯔ ꯍꯦꯟꯅ ꯔꯣꯜ ꯂꯧꯐꯝ ꯊꯣꯛꯏ, ꯃꯔꯝꯗꯤ ꯃꯥꯒꯤ ꯕꯤꯍꯦꯕꯤꯌꯔꯗ, ꯃꯥꯒꯤ ꯑꯦꯛꯁꯟꯗ, ꯃꯥꯒꯤ ꯋꯥꯉꯥꯡꯗ ꯁꯦꯝꯗꯣꯛꯄ ꯁꯥꯗꯣꯛꯄ, ꯏꯟꯀ꯭ꯂꯨꯁꯤꯞ ꯑꯣꯏꯕꯒꯤ ꯋꯥꯈꯜꯂꯣꯟ ꯑꯃ ꯆꯪꯕ ꯗꯔꯀꯥꯔ ꯂꯩ꯫ ꯑꯗꯨꯒ ꯉꯁꯥꯏ ꯑꯩꯒꯤ ꯏꯆꯥꯕꯨ ꯍꯥꯏꯒꯦ, ꯑꯩꯈꯣꯏꯒꯤ ꯀꯣꯝꯗꯒꯤ ꯍꯥꯏꯔꯝꯕꯗꯣ, ꯑꯩꯅ ꯈꯤꯇꯪ ꯁꯤꯗ ꯅꯉꯣꯟꯗ ꯑꯩꯅ ꯈꯤꯇꯪ ꯑꯩꯅ ꯀ꯭ꯂꯥꯔꯤꯐꯤꯀꯦꯁꯟ ꯍꯥꯏꯒꯦꯀꯣ, ꯑꯩ ꯊꯥꯡꯉꯩꯃꯛ ꯁꯦꯡꯅ ꯇꯥꯛꯄꯗꯤ ꯅꯠꯇꯦ꯫ ꯑꯩꯈꯣꯏꯅ ꯇꯝꯕꯗ, ꯍꯣꯏ, ꯇ꯭ꯔꯥꯏꯕ, ꯁꯦꯗꯨꯜ ꯇ꯭ꯔꯥꯏꯕ ꯍꯥꯏꯕꯒ ꯇ꯭ꯔꯥꯏꯕꯀ ꯈꯦꯠꯅꯩ꯫ ꯁꯦꯗꯨꯜ ꯇ꯭ꯔꯥꯏꯕꯀꯤ ꯗꯦꯐꯤꯅꯤꯁꯟꯁꯦ ꯏꯟꯗꯤꯌꯟ ꯀꯣꯟꯁꯇꯤꯇ꯭ꯌꯨꯁꯟꯗ ꯄꯤꯗꯦ꯫ ꯑꯗꯨꯒ ꯑꯦꯀꯥꯗꯃꯤꯀꯦꯂꯤ ꯇ꯭ꯔꯥꯏꯕ ꯀꯔꯤꯅꯣ ꯍꯥꯏꯕꯒꯤ ꯗꯦꯐꯤꯅꯤꯁꯟꯗꯤ ꯂꯩ꯫ ꯑꯦꯀꯥꯗꯃꯤꯀꯦꯂꯤ ꯁꯣꯁꯤꯌꯣꯂꯣꯖꯤꯗ, ꯑꯦꯟꯊ꯭ꯔꯣꯄꯣꯂꯣꯖꯤꯗ, ꯑꯗꯩ ꯇꯣꯉꯥꯟ ꯇꯣꯉꯥꯟꯕ ꯁꯣꯁꯤꯌꯦꯜ ꯁꯥꯏꯟꯁꯀꯤ ꯁꯕꯖꯦꯛꯁꯤꯡꯗ ꯇ꯭ꯔꯥꯏꯕ ꯀꯔꯤꯅꯣ ꯍꯥꯏꯅ ꯗꯤꯐꯥꯏꯟ ꯇꯧꯔꯝꯕꯁꯦ, ꯇ꯭ꯔꯥꯏꯕꯀꯤ ꯑꯣꯏꯕ ꯀꯦꯔꯦꯛꯇꯔꯤꯁꯇꯤꯛꯁ ꯈꯔ ꯂꯩ꯫ ꯑꯗꯨꯒꯨꯝꯕ ꯇ꯭ꯔꯥꯏꯕꯀꯤ ꯀꯦꯔꯦꯛꯇꯔꯤꯁꯇꯤꯛꯁꯁꯤꯡꯗꯣ ꯉꯁꯤꯗꯤ ꯂꯩꯔꯤꯕ ꯀꯝꯃꯨꯅꯤꯇꯤꯁꯤꯡꯁꯦ ꯀꯅꯥꯃꯠꯇ ꯐꯨꯜꯐꯤꯜ ꯇꯧꯕ ꯌꯥꯎꯗ꯭ꯔꯦ꯫ ꯑꯗꯨꯕꯨ ꯁꯦꯗꯨꯜ ꯇ꯭ꯔꯥꯏꯕ ꯍꯥꯏꯗꯅ ꯏꯟꯗꯤꯌꯟ ꯀꯣꯟꯁꯇꯤꯇ꯭ꯌꯨꯁꯟꯅ ꯔꯤꯀꯛꯅꯥꯏꯖ ꯇꯧꯔꯤꯕ ꯄꯣꯠꯁꯤꯗꯤ ꯏꯟꯗꯤꯌꯥꯗꯗꯤ ꯇ꯭ꯔꯥꯏꯕ ꯍꯥꯏꯗꯅ ꯑꯗꯨꯝ ꯁꯤꯖꯤꯟꯅꯩ꯫ ꯃꯔꯝꯗꯤ ꯏꯟꯗꯤꯌꯥꯗ ꯏꯟꯗꯤꯖꯤꯅꯁ ꯍꯥꯏꯕ ꯋꯥꯍꯩ, ꯏꯟꯗꯤꯖꯤꯅꯁ ꯀꯝꯃꯨꯅꯤꯇꯤ ꯍꯥꯏꯕ, ꯏꯟꯗꯤꯖꯤꯅꯁ ꯄꯤꯄꯜ ꯍꯥꯏꯕꯒꯤ ꯀꯣꯟꯁꯦꯞꯁꯦ UNOꯅ ꯂꯩꯔꯒꯁꯨ ꯏꯟꯗꯤꯌꯥꯅ ꯌꯥꯗꯦ꯫ ꯃꯁꯤ ꯍꯥꯏꯗꯣꯛꯑꯒ ꯐꯖꯗꯕ ꯋꯥꯅꯤ꯫ ꯍꯥꯏꯗꯣꯛꯑꯒ ꯐꯖꯗꯕ ꯋꯥꯅꯤ ꯍꯥꯏꯔꯒꯗꯤ ꯉꯁꯤ ꯏꯟꯗꯤꯌꯥꯒꯤ ꯏꯂꯤꯠꯁ ꯑꯣꯏꯅ ꯂꯩꯔꯤꯕ, ꯏꯟꯗꯤꯌꯥꯒꯤ ꯂꯩꯉꯥꯛꯂꯣꯟ ꯄꯥꯏꯔꯤꯕ ꯑꯥꯔꯤꯌꯥꯟꯁꯤꯡꯁꯤꯗꯤ ꯏꯟꯗꯤꯌꯥꯗ ꯏꯟꯗꯤꯖꯤꯅꯁ ꯅꯠꯇꯦ ꯍꯥꯏꯕ, ꯌꯥꯝ ꯁꯦꯡꯅ ꯍꯥꯏꯔꯒ ꯀ꯭ꯔꯣꯅꯣꯂꯣꯖꯤꯀꯦꯂꯤ ꯗꯤꯐꯥꯏꯟ ꯇꯧꯕ ꯃꯇꯝꯗ ꯑꯥꯔꯤꯌꯥꯟꯁꯤꯡꯁꯤꯗꯤ ꯑꯊꯦꯡꯕ ꯃꯇꯝꯗ ꯏꯟꯗꯤꯌꯥꯗ ꯂꯝ ꯍꯣꯡꯉꯒ ꯃꯥꯏꯒ꯭ꯔꯦꯠ ꯇꯧꯔꯛꯑꯒ ꯃꯈꯣꯏꯒꯤ ꯃꯐꯝ ꯑꯃ ꯏꯟꯗꯤꯌꯥꯗ ꯁꯦꯝꯈꯤꯕꯅꯤ꯫ ꯃꯈꯣꯏꯅ ꯂꯥꯛꯇ꯭ꯔꯤꯉꯩ ꯃꯇꯝꯗ ꯏꯟꯗꯤꯌꯥꯗ ꯂꯩꯔꯝꯕ ꯃꯔꯨꯑꯣꯏꯕ ꯏꯟꯗꯤꯖꯤꯅꯁ ꯑꯣꯏꯕ ꯒ꯭ꯔꯨꯞꯁꯤꯡꯗꯤ ꯗ꯭ꯔꯥꯕꯤꯗꯤꯌꯟꯁ ꯑꯃꯁꯨꯡ ꯃꯣꯡꯒꯣꯂꯣꯏꯗꯁ ꯍꯥꯏꯇꯥꯔꯦꯅꯦ, ꯁꯤꯅ ꯑꯌꯥꯝꯕꯅꯦ ꯍꯥꯏꯕ꯫ ꯑꯗꯨꯅ ꯁꯤꯒꯤ ꯋꯥꯈꯜꯂꯣꯟꯁꯤ ꯂꯩꯕꯅꯤꯅ ꯏꯟꯗꯤꯌꯥꯒꯤ ꯑꯦꯗꯃꯤꯅꯤꯁꯇ꯭ꯔꯦꯁꯟꯅ, UNꯅ ꯁꯤꯖꯤꯟꯅꯔꯤꯕ ꯏꯟꯗꯤꯖꯤꯅꯁ ꯍꯥꯏꯕ ꯋꯥꯍꯩꯁꯦ ꯉꯁꯤꯐꯥꯎ ꯁꯤꯖꯤꯟꯅꯗꯦꯕ ꯏꯟꯗꯤꯌꯥꯗ꯫ ꯑꯗꯨꯒꯤ ꯃꯍꯨꯠꯇ ꯇ꯭ꯔꯥꯏꯕ ꯍꯥꯏꯕꯅ ꯁꯤꯖꯤꯟꯅꯩ꯫ ꯇ꯭ꯔꯥꯏꯕ ꯍꯥꯏꯁꯤꯗꯤ ꯌꯥꯝ ꯊꯤꯅ ꯂꯦꯇꯤꯟꯒꯤ ꯋꯥꯍꯩ ꯇ꯭ꯔꯤꯕꯨꯁ ꯍꯥꯏꯗꯨꯗꯒꯤ ꯂꯥꯛꯄꯅꯤ꯫ ꯇ꯭ꯔꯥꯏꯕ ꯍꯥꯏꯁꯤꯗ ꯄ꯭ꯔꯤꯃꯤꯇꯤꯞꯅꯦꯁ ꯑꯣꯏꯕꯒꯤ ꯋꯥꯈꯜꯂꯣꯟ ꯑꯃꯈꯛ ꯌꯥꯎꯔꯤ꯫ ꯑꯗꯨꯅ ꯉꯁꯤꯒꯤ ꯁꯣꯁꯤꯌꯦꯜ ꯁꯥꯏꯟꯁꯇꯗꯤ ꯄ꯭ꯔꯤꯃꯤꯇꯤꯞꯅꯦꯁꯀꯤ ꯋꯥꯈꯜꯂꯣꯟꯁꯤꯗꯤ ꯃꯥꯡꯍꯟꯈ꯭ꯔꯗꯕꯅꯤ, ꯃꯁꯤ ꯁꯤꯖꯤꯟꯅꯕ ꯌꯥꯗꯕ ꯕꯥꯏꯁ ꯑꯣꯏꯕ ꯇꯥꯔꯝꯅꯤ ꯍꯥꯏꯗꯅ ꯑꯦꯀꯥꯗꯃꯤꯛ ꯑꯣꯏꯕ ꯔꯥꯏꯇꯤꯡꯗꯗꯤ ꯇ꯭ꯔꯥꯏꯕ ꯍꯥꯏꯕ ꯐꯥꯎ ꯁꯤꯖꯤꯟꯅꯔꯛꯇꯔꯦ꯫ ꯄꯦꯖꯦꯟꯁ ꯅꯠꯇ꯭ꯔꯒ ꯀꯔꯤ ꯍꯥꯏꯅꯤ, ꯃꯥꯒꯤ ꯆꯥꯟꯅ ꯆꯥꯟꯅꯕ ꯂꯣꯟꯗ ꯁꯤꯖꯤꯟꯅꯔꯛꯄꯒꯤ ꯋꯥꯈꯜꯂꯣꯟ ꯂꯥꯛꯑꯦꯕ꯫ ꯃꯔꯝꯗꯤ ꯑꯩꯈꯣꯏꯅ ꯃꯇꯝ ꯑꯃꯗ ꯅꯥꯝꯃ ꯁꯣꯏꯕ ꯍꯥꯏꯅ ꯍꯥꯏꯔꯝꯕꯗꯨ, ꯗꯤꯁꯑꯦꯕꯜ ꯍꯥꯏꯔꯝꯕꯗꯨ, ꯗꯤꯁꯑꯦꯕꯜ ꯍꯥꯏꯕꯗꯨ, ꯗꯤꯁꯑꯦꯕꯜ ꯍꯥꯏꯕꯁꯤꯗ ꯕꯥꯏꯁꯅꯦꯁꯀꯤ ꯋꯥꯈꯜ ꯑꯃ ꯌꯥꯎꯏ ꯍꯥꯏꯗꯅ ꯃꯗꯨ ꯐꯤꯖꯤꯀꯦꯂꯤ ꯆꯦꯂꯦꯟꯖ ꯍꯥꯏꯔꯦ꯫ ꯐꯤꯖꯤꯀꯦꯂꯤ ꯆꯦꯂꯦꯟꯖ ꯍꯥꯏꯔꯝꯕꯗꯒꯤ ꯍꯧꯖꯤꯛꯇꯤ ꯗꯤꯐꯔꯦꯟꯠꯂꯤ ꯑꯦꯕꯜ ꯍꯥꯏꯔꯛꯑꯦꯗꯅ꯫ ꯗꯤꯁꯑꯦꯕꯜ ꯍꯥꯏꯗꯣ ꯄꯨꯔꯥ ꯂꯧꯊꯣꯛꯈ꯭ꯔꯦ, ꯗꯤꯐꯔꯦꯟꯠꯂꯤ ꯑꯦꯕꯜ ꯍꯥꯏꯔꯛꯄꯅꯦꯕ꯫ ꯃꯤꯠ ꯎꯗꯕ ꯃꯤꯁꯦ ꯗꯤꯐꯔꯦꯟꯠꯂꯤ ꯑꯦꯕꯜꯅꯤ, ꯃꯔꯝꯗꯤ ꯃꯥꯅ ꯑꯦꯕꯜ ꯑꯣꯏꯕ, ꯃꯥꯅ ꯉꯝꯕ ꯄꯣꯠꯁꯛ ꯈꯔꯗ ꯃꯥꯒꯤ ꯃꯤꯠ ꯎꯕꯒꯤ ꯁꯦꯟꯁꯁꯦ ꯈꯤꯇꯪ ꯌꯥꯎꯗ꯭ꯔꯒꯁꯨ, ꯇꯥꯕꯒꯤ ꯁꯦꯟꯁꯇꯗꯤ ꯃꯥꯅ ꯑꯩꯈꯣꯏꯗꯒꯤ ꯍꯦꯜꯂꯤ꯫ ꯑꯗꯨꯅ ꯗꯤꯐꯔꯦꯟꯠꯂꯤ ꯑꯦꯕꯜ ꯍꯥꯏꯅ ꯂꯥꯛꯇꯨꯅ ꯅ꯭ꯌꯨꯇ꯭ꯔꯦꯜ ꯑꯣꯏꯕ ꯇꯥꯔꯝ ꯁꯤꯖꯤꯟꯅꯔꯤꯕ ꯁꯨꯃꯥꯏꯅ ꯇ꯭ꯔꯥꯏꯕ ꯍꯥꯏꯕ ꯋꯥꯍꯩꯁꯦ ꯁꯤꯖꯤꯟꯅꯗ꯭ꯔꯕ ꯋꯥꯍꯩꯅꯤ꯫ ꯑꯗꯨꯒꯤ ꯃꯊꯛꯇ ꯁꯦꯗꯨꯜ ꯇ꯭ꯔꯥꯏꯕꯀ ꯑꯩꯈꯣꯏꯒꯤ ꯃꯩꯇꯩꯅ ꯁꯤꯖꯤꯟꯅꯔꯤꯕ ꯍꯥꯟꯅ ꯆꯤꯡꯗ ꯂꯩꯕ ꯏꯆꯤꯟ ꯏꯅꯥꯎꯁꯤꯡꯕꯨ ꯑꯩꯈꯣꯏꯅ ꯍꯥꯎ ꯍꯥꯏꯅ ꯍꯥꯏꯕꯁꯤ ꯌꯥꯝꯅ ꯃꯁꯤꯗ ꯕꯥꯏꯁꯅꯦꯁ ꯑꯣꯏꯕ ꯋꯥꯈꯜ ꯌꯥꯎꯕꯒꯤ ꯃꯤꯅꯤꯡ ꯑꯣꯏꯔꯝꯕꯗꯤ ꯌꯥꯏ꯫ ꯑꯗꯨꯕꯨ ꯆꯤꯡꯗ ꯂꯩꯕꯅ ꯍꯤꯜꯁ ꯄꯤꯄꯜ ꯍꯥꯏꯕꯒꯨꯝꯕꯅꯤ꯫ ꯏꯪꯒ꯭ꯔꯥꯖꯤꯗ ꯍꯥꯏꯔꯒꯗꯤ ꯑꯩꯈꯣꯏꯒꯤ 1947ꯒꯤ ꯀꯣꯟꯁꯇꯤꯇ꯭ꯌꯨꯁꯟꯗꯁꯨ ꯇ꯭ꯔꯥꯏꯕ ꯍꯥꯏꯕ ꯋꯥꯍꯩꯁꯦ ꯁꯤꯖꯤꯟꯅꯗꯦ꯫ ꯄ꯭ꯂꯦꯟꯁ ꯄꯤꯄꯜ, ꯍꯤꯜꯁ ꯄꯤꯄꯜ ꯍꯥꯏ꯫ ꯄ꯭ꯂꯦꯟꯁ ꯄꯤꯄꯜ ꯍꯥꯏꯔꯀꯥꯟꯗ ꯄ꯭ꯂꯦꯟꯁꯇ ꯂꯩꯔꯤꯕ ꯃꯩꯇꯩ ꯑꯃꯁꯨꯡ ꯑꯇꯣꯞꯄ ꯀꯝꯃꯨꯅꯤꯇꯤꯁꯤꯡ ꯌꯥꯎꯔꯅꯤ, ꯑꯗꯨꯒ ꯍꯤꯜꯁ ꯄꯤꯄꯜ ꯍꯥꯏꯔꯒꯅ ꯆꯤꯡꯗ ꯂꯩꯕ ꯑꯗꯨꯃꯥꯏꯅ꯫ ꯑꯗꯨꯃꯥꯏꯅ ꯇꯧꯗꯅ ꯑꯗꯨꯅ ꯁꯦꯗꯨꯜ ꯇ꯭ꯔꯥꯏꯕ ꯍꯥꯏꯕꯁꯤꯒ ꯍꯥꯎ ꯍꯥꯏꯕꯁꯤꯒ ꯂꯩꯅꯔꯤꯕ ꯋꯥꯈꯜꯂꯣꯟꯗꯣ ꯂꯩꯔꯒꯗꯤ ꯑꯩꯈꯣꯏꯒꯤ ꯍꯥꯎ ꯍꯥꯏꯕ ꯋꯥꯍꯩꯁꯤꯗ ꯄ꯭ꯔꯤꯃꯤꯇꯤꯞꯅꯦꯁ ꯌꯥꯎꯏ, ꯁꯦꯗꯨꯜ ꯇ꯭ꯔꯥꯏꯕ ꯍꯥꯏꯕꯁꯤꯗ ꯄ꯭ꯔꯤꯃꯤꯇꯤꯞꯅꯦꯁ ꯌꯥꯎꯏ ꯍꯥꯏꯕꯒꯤ ꯋꯥꯈꯜꯂꯣꯟꯗꯨꯅꯤ꯫ ꯃꯁꯤ ꯑꯦꯀꯥꯗꯃꯤꯀꯦꯂꯤꯗꯤ ꯉꯁꯤꯗꯤ ꯆꯠꯅꯗ꯭ꯔꯕ ꯋꯥꯈꯜꯂꯣꯟꯅꯤ꯫ ꯑꯗꯨꯅ ꯃꯗꯨꯗ ꯌꯥꯝꯅ ꯍꯦꯟꯅ ꯍꯦꯛꯇ ꯃꯩꯇꯩꯁꯤꯡꯅ ꯍꯥꯎ ꯍꯥꯏ ꯍꯥꯏꯗꯅ ꯑꯩꯈꯣꯏꯒꯤ ꯀꯔꯤ ꯍꯥꯏꯅꯤ, ꯍꯦꯛꯇ ꯍꯟꯊꯅ ꯈꯟꯕꯒꯤ ꯋꯥꯈꯜꯂꯣꯟꯗꯨꯁꯨ ꯇꯣꯛꯄꯤꯌꯨ꯫ ꯃꯔꯝꯗꯤ ꯀꯔꯤꯒꯤꯅꯣꯕꯨ ꯃꯁꯤꯒꯤ ꯋꯥꯈꯜꯂꯣꯟꯁꯦ ꯍꯧꯖꯤꯛꯀꯤ ꯂꯩꯔꯤꯕ ꯁꯣꯁꯤꯌꯦꯜ ꯁꯥꯏꯟꯁꯀꯤ ꯍꯣꯡꯉꯛꯏꯕ ꯑꯩꯈꯣꯏꯒꯤ ꯑꯦꯀꯥꯗꯃꯤꯛ ꯂꯦꯟꯁꯀꯦꯞꯁꯤꯗ ꯑꯩꯈꯣꯏꯒꯤ ꯑꯍꯣꯡꯕ ꯋꯥꯈꯜꯂꯣꯟ ꯌꯥꯝ ꯂꯥꯛꯑꯦ꯫ ꯏꯟꯗꯤꯌꯥꯒꯤ ꯁꯦꯗꯨꯜ ꯇ꯭ꯔꯥꯏꯕ ꯍꯥꯏꯕꯒꯤ ꯀꯣꯟꯁꯦꯞꯇꯤ ꯑꯩꯈꯣꯏꯒꯤ ꯏꯀꯣꯅꯣꯃꯤꯀꯦꯂꯤ ꯅꯠꯇ꯭ꯔꯒ ꯁꯣꯁꯤꯌꯦꯂꯤ ꯈꯤꯇꯪ ꯁꯣꯠꯊꯍꯧꯔꯕꯁꯤꯡꯗꯨꯒꯤ ꯏꯀ꯭ꯋꯦꯂꯤꯇꯤ ꯑꯃ ꯄꯤꯕ ꯉꯝꯅꯕꯒꯤ, ꯕꯦꯛꯋꯥꯔꯗꯅꯦꯁꯇꯨ ꯂꯥꯟꯈꯠꯄ ꯉꯝꯅꯕꯒꯤ ꯄꯤꯕ ꯀꯣꯟꯁꯇꯤꯇ꯭ꯌꯨꯁꯅꯦꯜ ꯄ꯭ꯔꯣꯚꯤꯖꯟ ꯑꯣꯏꯅ ꯂꯧꯏ ꯍꯥꯏꯅ ꯑꯩ ꯊꯝꯖꯒꯦ꯫ ꯑꯩꯒꯤ ꯑꯦꯛꯁꯄ꯭ꯂꯦꯅꯦꯁꯟꯁꯤꯅ ꯄꯦꯟꯕꯤꯔꯝꯗꯕꯁꯨ ꯌꯥꯏ꯫ ꯋꯥꯈꯜꯂꯣꯟꯗꯨꯗ ꯌꯥꯝꯅ ꯀꯥ ꯍꯦꯟꯅ ꯍꯛꯆꯤꯟꯅ ꯅꯦꯒꯦꯇꯤꯞ ꯑꯣꯏꯕ ꯋꯥꯈꯜꯂꯣꯟ ꯑꯃꯗ ꯃꯗꯨꯒꯤ ꯃꯤꯅꯤꯡꯗꯣ ꯍꯟꯗꯣꯛꯄꯤꯒꯅꯨ ꯍꯥꯏꯕ ꯋꯥꯈꯜꯂꯣꯟꯁꯤꯃꯁꯨ ꯑꯩꯒꯤ ꯑꯣꯏꯕ ꯅꯥꯀꯟꯗꯒꯤ ꯂꯥꯛꯏꯕ ꯏꯆꯥꯒꯤ ꯃꯐꯝꯗ ꯑꯩ ꯊꯝꯖꯒꯦ ꯀꯣ꯫ ꯑꯗꯨꯃꯥꯏꯅ ꯇꯧꯗꯅ ꯉꯁꯥꯏ ꯖꯦꯂꯤꯔꯣꯡꯒꯤ ꯅꯥꯀꯟꯗꯒꯤꯁꯨ ꯌꯥꯝ ꯅꯨꯡꯉꯥꯏꯇꯕ ꯈꯔ ꯐꯣꯡꯗꯣꯛꯑꯝꯃꯤ, ꯃꯔꯝꯗꯤ ꯋꯥ ꯉꯥꯡꯕ ꯃꯇꯝꯗ ꯑꯩꯈꯣꯏꯗꯤ ꯑꯅꯤꯁꯨꯕ ꯒ꯭ꯔꯦꯗꯀꯤ ꯋꯥꯉꯥꯡꯂꯣꯏꯅꯤꯒ ꯍꯥꯏꯕꯒꯨꯝꯕ, ꯔꯤꯁꯣꯔꯁ ꯄꯔꯁꯟ ꯍꯥꯏꯕꯗꯨꯒ ꯀꯝꯃꯨꯅꯤꯇꯤ ꯂꯤꯗꯔ ꯍꯥꯏꯕꯗꯨꯒ ꯈꯤꯇꯪ ꯈꯦꯠꯅꯕ ꯈꯔ ꯊꯝꯃꯒ, ꯉꯁꯤꯒꯤ ꯅꯩꯅꯔꯤꯕ ꯍꯤꯔꯝꯁꯤꯗꯗꯤ ꯔꯤꯁꯣꯔꯁ ꯄꯔꯁꯟꯁꯤꯡꯅ ꯈꯤꯇꯪ ꯍꯦꯟꯅ ꯃꯇꯝ ꯂꯧꯕꯒꯤ ꯃꯊꯧ ꯇꯥꯏ ꯍꯥꯏꯕꯗꯨ ꯈꯟꯖꯔꯒ, ꯃꯊꯧꯗꯨꯒꯤ ꯃꯑꯣꯡꯗꯣ ꯌꯦꯡꯉꯒ ꯃꯤꯅꯤꯠ 5 ꯑꯃ 10 ꯑꯃꯈꯛ ꯑꯩꯈꯣꯏ ꯈꯟꯅꯕꯒꯤ ꯃꯇꯝ ꯍꯦꯟꯅ ꯄꯤꯕꯒꯤ ꯋꯥꯅꯤ꯫ ꯋꯥꯉꯥꯡꯂꯣꯏꯁꯤꯡꯒꯤ ꯃꯔꯛꯇ ꯑꯃꯨꯛ ꯏꯟꯀ꯭ꯂꯨꯁꯤꯞꯅꯦꯁꯀꯤ ꯋꯥꯈꯜꯗꯣ ꯊꯥꯗꯣꯛꯑꯒ, ꯔꯤꯁꯣꯔꯁ ꯄꯔꯁꯟ ꯍꯥꯏꯕꯅ ꯑꯆꯧꯕꯅꯤ, ꯀꯝꯃꯨꯅꯤꯇꯤ ꯂꯤꯗꯔꯅ ꯋꯥ ꯉꯥꯡꯕꯅ ꯑꯄꯤꯛꯄꯅꯤꯒ ꯍꯥꯏꯕꯒꯤ ꯋꯥꯈꯜꯂꯣꯟꯗ ꯅꯦꯒꯦꯇꯤꯞ ꯁꯦꯟꯁꯇ ꯏꯟꯇꯔꯄ꯭ꯔꯤꯠ ꯇꯧꯕꯤꯕꯗꯣ ꯇꯧꯅꯒꯨꯝꯁꯤ꯫ ꯃꯔꯝꯗꯤ ꯑꯩꯈꯣꯏ ꯃꯅꯤꯄꯨꯔꯒꯤ ꯑꯄꯨꯟꯕ ꯋꯥꯈꯜ ꯑꯃꯈꯛ ꯈꯜꯂꯒ, ꯏꯟꯀ꯭ꯂꯨꯁꯤꯞꯅꯦꯁ ꯑꯣꯏꯕ, ꯄꯣꯖꯤꯇꯤꯞ ꯑꯣꯏꯕ ꯋꯥꯈꯜꯂꯣꯟ ꯑꯃꯗ ꯈꯜꯂꯒ ꯑꯩꯈꯣꯏ ꯃꯥꯡꯗ ꯄꯨꯟꯅ ꯆꯪꯁꯤꯟꯃꯤꯟꯅꯅꯕ ꯍꯣꯠꯅꯁꯤ꯫ ꯑꯁꯤꯒꯨꯝꯕ ꯑꯄꯤꯛꯄ ꯈꯟꯅ ꯅꯩꯅꯕ ꯃꯤ 200ꯃꯨꯛꯀꯤ ꯄꯣꯠꯁꯛꯁꯤꯗꯐꯥꯎ ꯋꯥꯉꯥꯡꯂꯣꯏ ꯑꯃꯅ ꯏꯟꯀ꯭ꯂꯨꯁꯤꯞ ꯑꯣꯏꯕꯒꯤ ꯋꯥꯈꯜꯂꯣꯟ ꯅꯠꯇꯅ ꯋꯥꯔꯧꯕꯒꯤ ꯋꯥꯈꯜꯂꯣꯟꯗꯣ ꯊꯝꯃꯛꯑꯒꯗꯤ ꯑꯆꯧꯕ ꯀꯝꯃꯨꯅꯤꯇꯤ ꯃꯌꯥꯝꯁꯦ ꯄꯨꯟꯁꯤꯟꯅꯕ ꯍꯣꯠꯅꯕꯗ ꯊꯦꯡꯅꯒꯗꯕ ꯑꯋꯥꯕꯗꯨꯗꯤ ꯃꯌꯥꯝꯁꯨ ꯈꯟꯕꯤꯌꯨ꯫ ꯑꯗꯨꯅ ꯈ꯭ꯋꯥꯏꯗꯒꯤ ꯃꯔꯨꯑꯣꯏꯕꯗꯤ ꯉꯁꯤ ꯁꯤꯗꯩꯗ ꯀꯝꯃꯨꯅꯤꯇꯤ ꯂꯤꯗꯔ ꯑꯣꯏꯅ ꯋꯥ ꯉꯥꯡꯅꯕ ꯕꯥꯔꯇꯣꯟ ꯇꯧꯖꯔꯤꯕꯁꯤ ꯐꯣꯛꯁꯅ ꯀꯝꯃꯨꯅꯤꯇꯤꯗꯨꯒꯤ ꯂꯤꯗꯔ ꯑꯃꯅꯤ, ꯃꯈꯣꯏꯒꯤ ꯃꯋꯥ ꯆꯠꯂꯕꯅꯤ ꯍꯥꯏꯅ ꯈꯟꯖꯔꯒ ꯋꯥꯉꯥꯡꯂꯣꯏꯒꯤ ꯀꯩꯅꯣꯗꯨ ꯄꯤꯖꯕꯅꯤ꯫ ꯑꯗꯨꯒꯨꯝꯕ ꯋꯥꯉꯥꯡꯂꯣꯏꯗꯨꯅꯐꯥꯎ ꯏꯟꯀ꯭ꯂꯨꯁꯤꯞ ꯑꯣꯏꯕ ꯋꯥꯈꯜꯂꯣꯟꯗ ꯋꯥ ꯉꯥꯡꯕꯒꯤ ꯃꯍꯨꯠꯇ ꯍꯦꯟꯅ, ꯀꯔꯤ ꯍꯥꯏꯅꯤ, ꯑꯦꯛꯁꯀ꯭ꯂꯨꯗꯦꯠ ꯑꯣꯏꯕ, ꯃꯈꯣꯏꯕꯨ ꯏꯟꯊꯣꯛꯄꯤꯕꯒꯤ ꯋꯥꯈꯜ, ꯃꯈꯣꯏꯗ ꯍꯦꯟꯅ ꯈꯨꯗꯣꯡꯆꯥꯕ ꯄꯤꯗꯕꯒꯤ ꯋꯥꯈꯜꯂꯣꯟꯗ ꯆꯠꯈ꯭ꯔꯒꯗꯤ ꯑꯩꯈꯣꯏꯅ ꯉꯁꯤ ꯇꯧꯖꯔꯤꯕ ꯑꯩꯈꯣꯏꯒꯤ ꯀꯃꯥꯏꯅ ꯇꯧꯗꯅ ꯃꯅꯤꯄꯨꯔꯗ ꯅꯣꯔꯃꯦꯜꯁꯤ ꯄꯨꯔꯛꯀꯗꯒꯦ ꯍꯥꯏꯕ ꯋꯥꯈꯜꯂꯣꯟꯁꯦ ꯄꯨꯔꯥ ꯀꯥꯎꯊꯣꯛꯑꯒ ꯃꯁꯤꯒꯤ ꯋꯥꯡꯃꯗ ꯅꯦꯒꯦꯠ ꯇꯧꯈꯤꯕꯒꯤ ꯋꯥꯐꯝ ꯑꯃꯈꯛ ꯂꯩ꯫ ꯃꯗꯨꯈꯛ ꯎꯖꯕꯗ ꯑꯩ ꯃꯣꯗꯔꯦꯇꯔ ꯑꯃ ꯑꯣꯏꯅ ꯑꯩꯒꯤ ꯊꯃꯣꯏꯗ ꯌꯥꯝ ꯅꯨꯡꯉꯥꯏꯇꯕ ꯑꯃ ꯐꯥꯎꯖꯩ꯫ ꯅꯨꯡꯉꯥꯏꯇꯕꯗꯨ ꯈꯤꯇꯪ ꯁꯦꯡꯗꯣꯛꯆꯕ ꯑꯣꯏꯅ ꯑꯩꯅ ꯋꯥꯐꯝꯁꯦ ꯊꯝꯖꯕꯅꯤ꯫ ꯑꯩ ꯋꯥꯐꯝꯁꯤꯈꯛ ꯊꯝꯖꯔꯒ ꯐꯣꯛꯁꯅ ꯇꯧꯒꯗꯕ ꯉꯁꯥꯏꯒꯤ ꯄꯥꯏꯈꯠꯄ ꯌꯥꯕ ꯑꯣꯄꯔꯦꯇꯤꯞ ꯂꯦꯚꯦꯜꯗ ꯀꯔꯤ ꯊꯕꯛ ꯇꯧꯕ ꯌꯥꯕꯒꯦ ꯍꯥꯏꯕꯗꯨ ꯔꯤꯁꯣꯔꯁ ꯄꯔꯁꯟꯁꯤꯡꯅ ꯉꯥꯡꯉꯝꯃꯤꯕ ꯋꯥꯈꯜꯂꯣꯟꯗꯨ ꯈꯤꯖꯤꯛꯇꯪ ꯃꯗꯨ ꯑꯩꯈꯣꯏꯒꯤ ꯕ꯭ꯂꯦꯛ ꯑꯦꯟ ꯋꯥꯏꯠꯇ ꯏꯁꯤꯜꯂꯒ ꯊꯝꯕꯤꯔꯒ ꯊꯕꯛꯁꯤ ꯃꯈꯥ ꯇꯥꯅ ꯀꯃꯥꯏꯅ ꯇꯧꯗꯅ ꯇꯧꯒꯗꯒꯦ, ꯆꯪꯁꯤꯟꯕ ꯌꯥꯒꯗꯒꯦ ꯍꯥꯏꯕꯒꯤ ꯃꯑꯣꯡꯗꯨꯗ ꯊꯝꯖꯕꯅꯤ꯫ ꯃꯔꯝꯗꯤ ꯃꯤꯇꯤꯡꯁꯤꯃ ꯇꯧꯔꯒ, ꯃꯤꯇꯤꯡꯁꯤꯃ ꯂꯣꯏꯈ꯭ꯔꯒ, ꯃꯤꯇꯤꯡꯁꯤꯗꯒꯤ ꯐꯪꯉꯛꯄ ꯋꯥꯈꯜꯂꯣꯟꯗꯨꯒꯤ ꯌꯨꯝꯐꯝꯗ ꯇꯧꯕ ꯊꯕꯛ ꯈꯔ ꯄꯥꯏꯈꯠꯇ꯭ꯔꯒꯗꯤ ꯃꯤꯇꯤꯡꯁꯤ ꯇꯧꯕꯒꯤ ꯑꯥꯔꯊ ꯂꯩꯇꯦ꯫ ꯃꯗꯨꯅꯤ ꯑꯩꯈꯣꯏ ꯃꯅꯤꯄꯨꯔꯗ ꯊꯣꯛꯏꯁꯦ꯫ ꯃꯤꯇꯤꯡꯗꯤ ꯌꯥꯝ ꯇꯧꯕ, ꯃꯤꯇꯤꯡꯗꯨꯒꯤ ꯋꯥꯈꯜꯂꯣꯟꯗ ꯂꯧꯈꯤꯕ ꯋꯥꯔꯦꯞꯁꯤꯡꯗꯣ ꯊꯕꯛ ꯑꯣꯏꯅ ꯄꯥꯡꯊꯣꯔꯛꯇ꯭ꯔꯕꯒꯤ ꯅꯨꯡꯉꯥꯏꯇꯕꯗꯨꯅꯤ ꯉꯁꯤ ꯑꯩꯈꯣꯏꯅ ꯊꯦꯡꯅꯖꯔꯤꯁꯦ꯫ ꯑꯗꯨꯅ ꯃꯇꯝꯕꯨꯗꯤ ꯈꯔ ꯂꯧꯈ꯭ꯔꯦ, ꯑꯩꯁꯨ ꯑꯩꯒꯤ ꯋꯥꯈꯜꯂꯣꯟꯗ ꯅꯨꯡꯉꯥꯏꯇꯕ ꯈꯔꯗꯣ ꯁꯦꯡꯗꯣꯛꯆꯅꯕ ꯍꯣꯠꯅꯕꯗ ꯋꯥꯐꯝꯁꯤ ꯈꯛ ꯍꯥꯏꯖꯔꯒ ꯑꯩ ꯃꯣꯗꯔꯦꯇꯔꯒꯤ ꯑꯣꯏꯕ ꯋꯥꯈꯜꯂꯣꯟ ꯐꯣꯡꯗꯣꯛꯆꯕꯗꯨ ꯃꯇꯥꯡꯁꯤꯗ ꯂꯣꯏꯁꯤꯟꯖꯒꯦ꯫ ꯃꯊꯪꯁꯤꯗꯤ ꯄ꯭ꯔꯁꯤꯗꯦꯟꯠꯀꯤ ꯑꯣꯏꯕ ꯁ꯭ꯄꯤꯆ ꯄꯤꯕꯤꯔꯒ ꯉꯁꯤꯒꯤ ꯑꯁꯤꯒꯨꯝꯕ ꯃꯤꯐꯝꯁꯤ ꯂꯣꯏꯁꯤꯟꯕ ꯌꯥꯅꯕ ꯑꯣꯔꯒꯅꯥꯏꯖꯔꯁꯤꯡꯒꯤ ꯃꯐꯝꯗ ꯑꯩ ꯑꯃꯨꯛ ꯁꯤꯟꯅꯖꯒꯦ꯫ ꯄꯨꯝꯅꯃꯛꯄꯨ ꯊꯥꯒꯠꯆꯔꯤ꯫ ꯃꯊꯪꯁꯤꯗꯤ ꯑꯔꯣꯏꯕ ꯑꯣꯏꯅ ꯑꯩꯈꯣꯏꯒꯤ ꯉꯁꯤꯒꯤ ꯈꯟꯅ ꯅꯩꯅꯕꯁꯤꯒꯤ ꯃꯌꯥꯏꯒꯤ ꯇꯥꯡꯕꯜꯗ ꯂꯦꯡꯁꯤꯟꯕꯤꯔꯤꯕ, ꯊꯧꯔꯝ ꯃꯄꯨꯒꯤ ꯐꯝꯐꯝꯗ ꯂꯦꯡꯁꯤꯟꯕꯤꯔꯤꯕ ꯏꯀꯥꯏ ꯈꯨꯝꯅꯖꯔꯤꯕ ꯄꯤ.ꯑꯦꯝ. ꯁꯥꯍꯕꯨ ꯄ꯭ꯔꯁꯤꯗꯦꯟꯠꯀꯤ ꯁ꯭ꯄꯤꯆ ꯄꯤꯕꯤꯅꯕꯒꯤꯗꯃꯛꯇ ꯀꯧꯁꯤꯟꯖꯔꯤ꯫ ꯉꯁꯤꯒꯤ Federation of Civil Society Organization, ꯐꯣꯛꯁ ꯃꯅꯤꯄꯨꯔꯅ ꯁꯤꯟꯖꯗꯨꯅ ꯄꯥꯡꯊꯣꯛꯆꯔꯤꯕ One Day Academic Discourse on Normalization in Manipur ꯍꯥꯏꯕ ꯊꯤꯝꯗ ꯄꯥꯡꯊꯣꯛꯆꯔꯤꯕ ꯑꯁꯤꯒꯨꯝꯂꯕ ꯊꯧꯔꯝ ꯑꯁꯤꯒꯤ ꯃꯣꯗꯔꯦꯇꯔ ꯑꯣꯏꯅ ꯂꯦꯡꯁꯤꯟꯕꯤꯔꯤꯕ, ꯃꯤꯡ ꯑꯣꯏꯅ ꯍꯪꯒꯠꯆꯔꯕꯗꯤ ꯏꯀꯥꯏ ꯈꯨꯝꯅꯖꯔꯤꯕ W. Nabakumar, retired professor, ꯑꯃꯗꯤ ꯇꯣꯉꯥꯟ ꯇꯣꯉꯥꯟꯕ ꯁꯨꯞꯆꯤꯟꯖꯔꯒ ꯔꯤꯁꯣꯔꯁ ꯄꯥꯔꯁꯟ ꯑꯣꯏꯅ ꯂꯦꯡꯁꯤꯟꯕꯤꯔꯝꯕ ꯑꯣꯖꯥꯁꯤꯡ, ꯀꯝꯃꯨꯅꯤꯇꯤꯒꯤ ꯂꯦꯡꯕꯤꯔꯛꯈꯤꯕ ꯑꯣꯖꯥꯁꯤꯡ, ꯃꯥꯡꯗ ꯂꯦꯡꯁꯤꯟꯕꯤꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯤꯗꯔꯁꯤꯡ, ꯏꯃꯥ ꯏꯕꯦꯜꯁꯤꯡ, ꯏꯆꯜ ꯏꯆꯦꯁꯤꯡ, ꯃꯦꯗꯤꯌꯥ ꯄꯥꯔꯁꯟꯁꯤꯡ, ꯇꯣꯉꯥꯟ ꯇꯣꯉꯥꯟꯕ ꯗꯤꯁꯇ꯭ꯔꯤꯛꯇꯒꯤ ꯂꯦꯡꯕꯤꯔꯛꯂꯤꯕ ꯂꯨꯆꯤꯡꯕ ꯂꯨꯆꯤꯡꯕꯤꯁꯤꯡ, ꯑꯩꯒꯤ ꯀꯣꯂꯤꯛꯁꯤꯡ ꯄꯨꯝꯅꯃꯛꯄꯨ ꯏꯀꯥꯏ ꯈꯨꯝꯅ ꯎꯠꯆꯔꯤ꯫ ꯊꯣꯏꯗꯣꯛ ꯍꯦꯟꯗꯣꯛꯅ ꯑꯩꯅ ꯑꯣꯖꯥꯁꯤꯡꯅ ꯐꯖ ꯐꯖꯕ ꯑꯥꯏꯗꯤꯌꯥ ꯃꯅꯤꯄꯨꯔꯒꯤ, ꯃꯅꯤꯄꯨꯔꯗ ꯀꯔꯝ ꯍꯥꯏꯅ ꯑꯩꯈꯣꯏꯅ ꯆꯍꯤ 2.5 ꯔꯣꯝ ꯆꯠꯊꯔꯛꯂꯤꯕ ꯑꯁꯤꯒꯨꯝꯕ ꯀꯟꯐ꯭ꯂꯤꯛ ꯑꯁꯤꯒꯤ ꯃꯇꯥꯡꯗ ꯐꯣꯛꯁꯀꯤ ꯑꯣꯏꯕꯗꯤ ꯑꯩꯈꯣꯏꯅ ꯀꯤꯅꯣꯠꯇ ꯃꯄꯨꯡ ꯐꯥꯕ ꯑꯩꯈꯣꯏꯅ ꯈꯟꯖꯕ ꯐꯣꯛꯁꯅ ꯉꯁꯤꯒꯤ ꯊꯧꯔꯝ ꯑꯁꯤꯒꯤ ꯄꯥꯡꯊꯣꯛꯆꯕꯒꯤ ꯅꯨꯡꯒꯤ ꯑꯣꯏꯕ ꯋꯥꯔꯣꯜꯁꯤꯡ ꯑꯗꯨ ꯃꯔꯤꯛ ꯆꯨꯝꯅ ꯊꯝꯖꯈ꯭ꯔꯦ꯫ ꯊꯣꯏꯗꯣꯛ ꯍꯦꯟꯗꯣꯛꯅ ꯑꯩꯍꯥꯛꯅ ꯑꯃꯨꯛ ꯍꯟꯖꯤꯟꯅ ꯊꯝꯖꯅꯕꯒꯤ ꯑꯗꯨꯒꯨꯝꯕ ꯊꯣꯏꯗꯣꯛꯄ ꯋꯥꯐꯝꯗꯤ ꯂꯩꯖꯗ꯭ꯔꯕꯅꯤ꯫ ꯑꯣꯖꯥꯁꯤꯡ ꯑꯈꯪ ꯑꯍꯩꯅ ꯇꯥꯛꯄꯤꯔꯝꯕ ꯋꯥꯈꯜꯂꯣꯟꯁꯤꯡ ꯐꯖꯕ, ꯑꯗꯨꯒ ꯑꯥꯏꯗꯤꯌꯥ ꯑꯣꯐ ꯃꯅꯤꯄꯨꯔꯒꯤ, ꯃꯅꯤꯄꯨꯔꯗ ꯅꯣꯔꯃꯦꯂꯥꯏꯖꯦꯁꯟ ꯀꯔꯝꯅ ꯑꯣꯏꯍꯟꯒꯗꯒꯦ, ꯀꯔꯝꯅ ꯁꯥꯟꯇꯤ ꯄꯨꯔꯛꯀꯗꯒꯦ, ꯑꯗꯨꯒ IDPꯁꯤꯡꯒꯤ ꯃꯈꯣꯏꯒꯤ ꯈꯨꯟꯗꯥ ꯂꯩꯇꯥꯍꯟꯅꯕꯒꯤ ꯑꯣꯏꯕ ꯑꯗꯨꯒꯨꯝꯕ ꯃꯇꯥꯡꯗ ꯃꯔꯤꯛ ꯆꯨꯝꯅ ꯊꯝꯕꯤꯔꯝꯃꯕꯅꯤꯅ, ꯑꯈꯪ ꯑꯍꯩꯁꯤꯡꯅ, ꯑꯣꯖꯥꯁꯤꯡꯅ ꯊꯝꯕꯤꯔꯝꯕ ꯋꯥꯐꯝꯁꯤꯡ ꯑꯗꯨ ꯑꯩꯈꯣꯏ Federation of Civil Society Organizationꯒꯤ ꯑꯩꯈꯣꯏ ꯂꯩꯖꯔꯤꯕ ꯊꯧꯃꯤ ꯄꯥꯈꯣꯜꯂꯣꯏꯁꯤꯡꯅ ꯑꯩꯈꯣꯏꯅ ꯀꯔꯤ ꯀꯔꯤ ꯊꯕꯛꯇ ꯑꯣꯟꯊꯣꯛꯆꯕ ꯌꯥꯕꯒꯦ ꯍꯥꯏꯕꯗꯨ ꯑꯗꯨꯈꯛ ꯌꯦꯡꯖꯔꯒ, ꯑꯩꯈꯣꯏꯅ ꯁꯤꯟꯖꯈꯤꯕ ꯗꯤꯁꯀꯣꯔꯁ ꯑꯁꯤꯗꯒꯤ ꯐꯪꯂꯛꯄ ꯅꯣꯂꯦꯖꯁꯤꯡ ꯑꯗꯨꯅ ꯂꯩꯕꯥꯛ ꯃꯤꯌꯥꯝꯒꯤꯗꯃꯛ ꯑꯩꯈꯣꯏꯅ ꯀꯔꯤ ꯀꯥꯟꯅꯕ ꯊꯕꯛ, ꯀꯔꯝꯕ ꯊꯕꯛꯁꯤꯡ ꯑꯩꯈꯣꯏꯅ ꯄꯥꯏꯈꯠꯆꯕ ꯌꯥꯕꯒꯦ ꯍꯥꯏꯕꯗꯨ ꯑꯗꯨꯈꯛ ꯅꯩꯅꯖꯕ, ꯑꯗꯨꯈꯛ ꯇꯥꯟꯅꯖꯕ, ꯑꯗꯨ ꯅꯠꯇꯅ ꯑꯩ ꯊꯣꯏꯗꯣꯛꯅ ꯍꯦꯟꯅ ꯁꯥꯡꯅ ꯉꯥꯡꯖꯅꯤꯡꯉꯥꯏꯗꯤ ꯂꯩꯇ꯭ꯔꯦ꯫ ꯑꯗꯨꯕꯨ IDPꯁꯤꯡꯒꯤ, ꯃꯔꯨꯑꯣꯏꯅ IDPꯁꯤꯡꯅ ꯉꯁꯤꯒꯤ ꯑꯁꯤꯒꯨꯝꯕ ꯊꯧꯔꯝꯗ ꯃꯈꯣꯏꯁꯨ ꯌꯥꯎꯕꯤꯔꯝꯃꯤ, ꯑꯗꯨꯕꯨ ꯃꯈꯣꯏꯗ ꯃꯈꯣꯏꯒꯤ ꯑꯣꯏꯕ ꯑꯄꯥꯝꯕ, ꯃꯈꯣꯏꯒꯤ ꯑꯣꯏꯕ ꯑꯋꯥꯠꯄ, ꯃꯈꯣꯏꯅ ꯍꯥꯏꯅꯤꯡꯕ ꯀꯌꯥ ꯂꯩꯔꯝꯒꯅꯤ, ꯃꯗꯨꯒꯨꯝꯕ ꯐꯣꯡꯗꯣꯛꯍꯟꯕ ꯉꯝꯕꯒꯤ ꯇꯥꯟꯖꯥ ꯑꯗꯨ ꯑꯩꯈꯣꯏꯗ ꯂꯩꯈꯤꯗꯕ ꯑꯁꯤꯃꯛꯁꯨ ꯑꯩꯈꯣꯏꯗ ꯌꯥꯝꯅ ꯅꯨꯡꯉꯥꯏꯖꯗꯦ꯫ ꯑꯗꯨꯅ ꯃꯔꯨꯑꯣꯏꯅ ꯑꯩꯈꯣꯏꯅ ꯑꯁꯤꯒꯨꯝꯂꯕ Federation of Civil Society Organization ꯃꯃꯥꯡꯗ ꯉꯁꯥꯏꯒꯤ ꯑꯩꯈꯣꯏ ꯃꯦꯗꯤꯌꯥꯁꯤꯡꯅ ꯑꯩꯉꯣꯟꯗ ꯃꯇꯦꯛ ꯃꯇꯦꯛ ꯑꯣꯏꯕ ꯏꯟꯇꯔꯚ꯭ꯌꯨꯁꯤꯡ ꯂꯧꯕꯤꯈꯤ꯫ ꯃꯇꯥꯡ ꯑꯗꯨꯗ ꯃꯈꯣꯏꯅ ꯑꯩꯈꯣꯏꯅ ꯆꯪꯁꯤꯜꯂꯤꯕ ꯐꯣꯛꯁꯀꯤ ꯊꯕꯛ ꯊꯧꯔꯝꯁꯤꯡ ꯑꯁꯤꯗ ꯍꯧꯖꯤꯛ ꯉꯁꯤꯒꯤ ꯑꯩꯈꯣꯏꯒꯤ ꯑꯦꯀꯥꯗꯃꯤꯛ ꯗꯤꯁꯀꯣꯔꯁ ꯑꯃ ꯄꯥꯡꯊꯣꯛꯄꯤꯔꯕꯅꯤꯅ, ꯃꯗꯨꯒꯤ ꯑꯣꯏꯕ ꯔꯣꯗ ꯃꯦꯞ ꯑꯃ ꯂꯩꯕꯤꯕ꯭ꯔꯥ ꯍꯪꯕꯗꯨꯗ ꯑꯩ ꯁꯨꯃꯥꯏꯅ ꯑꯩꯅ ꯊꯝꯖꯈꯤꯕ ꯋꯥꯐꯝ ꯑꯃꯈꯛ, ꯃꯦꯗꯤꯌꯥꯅ ꯇꯣꯉꯥꯟ ꯇꯣꯉꯥꯟꯅ ꯍꯪꯕꯤꯔꯛꯈꯤꯕꯗꯨꯗ ꯈꯦꯠꯅꯕ ꯑꯣꯏꯒꯅꯦꯅ ꯈꯟꯖꯕ ꯋꯥꯐꯝ ꯑꯃꯈꯛꯇꯤ, ꯑꯩꯈꯣꯏꯅ ꯁꯦꯟꯇꯔꯒ ꯃꯤꯅꯤꯁꯇ꯭ꯔꯤ ꯑꯣꯐ ꯍꯣꯝ ꯑꯦꯐꯤꯌꯔꯁꯀ ꯋꯥꯔꯤ ꯋꯥꯇꯥꯏ ꯁꯥꯟꯅꯈꯤꯕ ꯑꯗꯨꯒꯨꯝꯕ ꯋꯥꯐꯝꯁꯤꯡ ꯂꯩꯈ꯭ꯔꯦ꯫ ꯃꯇꯝꯗꯨꯗ ꯑꯩꯈꯣꯏꯅ ꯗꯤꯜꯂꯤꯗ ꯁꯥꯟꯅꯕꯗꯒꯤ ꯍꯜꯂꯛꯑꯀꯥꯟꯗ ꯑꯩꯈꯣꯏ ꯏꯝꯐꯥꯜꯗ ꯃꯅꯤꯄꯨꯔꯒꯤ ꯒꯕꯔꯅꯔ ꯑꯃꯗꯤ ꯆꯤꯐ ꯁꯦꯀ꯭ꯔꯦꯇꯔꯤꯅꯆꯤꯡꯕ ꯃꯔꯨꯑꯣꯏꯕ PR ꯂꯩꯉꯥꯛ ꯑꯁꯤꯒꯤ ꯑꯗꯨꯒꯨꯝꯕ ꯃꯤꯑꯣꯏꯁꯤꯡ ꯑꯗꯨ ꯎꯅꯗꯅ ꯑꯩꯈꯣꯏ ꯋꯥꯔꯤ ꯋꯥꯇꯥꯏ ꯁꯥꯟꯅꯕꯗ ꯑꯩꯈꯣꯏ ꯂꯩꯔꯤꯕ ꯃꯅꯤꯄꯨꯔꯗ ꯂꯩꯔꯤꯕ ꯐ꯭ꯔꯤ ꯃꯨꯚꯃꯦꯟ ꯌꯥꯍꯟꯒꯅꯤ, ꯅꯕꯦꯝꯕꯔꯗꯒꯤꯅ ꯗꯤꯁꯦꯝꯕꯔ ꯊꯥ ꯐꯥꯎꯗ ꯇꯥꯡꯀꯛ ꯑꯅꯤ ꯑꯍꯨꯝ ꯊꯣꯛꯅ ꯃꯈꯣꯏꯕꯨ IDPꯁꯤꯡ ꯈꯨꯟꯗꯥꯍꯟꯒꯅꯤ, ꯐ꯭ꯔꯤ ꯃꯨꯚꯃꯦꯟ ꯌꯥꯍꯟꯅꯕ ꯑꯩꯈꯣꯏ ꯃꯗꯨꯒꯨꯝꯕ ꯊꯧꯁꯤꯜ ꯄꯥꯏꯈꯠꯀꯅꯤ ꯍꯥꯏꯗꯅ ꯑꯗꯨꯒꯨꯝꯕ ꯔꯣꯗ ꯃꯦꯞ ꯑꯃ ꯁꯔꯀꯥꯔꯅ ꯌꯥꯠꯄꯗ ꯑꯩꯈꯣꯏꯒꯤ ꯁꯤꯚꯤꯜ ꯈꯨꯟꯅꯥꯏꯒꯤ ꯑꯣꯏꯕ ꯊꯧ ꯄꯨꯔꯤꯕ CSO ꯑꯍꯨꯝ, ꯃꯅꯤꯄꯨꯔꯒꯤ ꯂꯤꯗꯤꯡ ꯔꯣꯜ ꯂꯧꯔꯤꯕꯁꯤꯡꯁꯨ ꯑꯗꯨꯒꯨꯝꯕ ꯔꯣꯗ ꯃꯦꯞ ꯑꯃ MSAꯅ ꯌꯥꯠꯂꯛꯄꯗꯨꯗ ꯑꯩꯈꯣꯏ ꯈꯟꯅꯕꯒꯤ ꯇꯥꯟꯖꯥ ꯑꯃ ꯂꯧꯃꯤꯟꯅꯈ꯭ꯔꯦ꯫ ꯑꯗꯨꯕꯨ ꯉꯁꯤꯗꯤ ꯊꯕꯛꯇ ꯃꯗꯨ ꯃꯄꯨꯡ ꯐꯥꯅ ꯑꯣꯟꯊꯣꯛꯄꯗꯤ ꯂꯩꯇ꯭ꯔꯤ꯫ ꯑꯗꯨꯅ ꯉꯁꯤꯗꯤ IDPꯁꯤꯡꯒꯤ ꯑꯋꯥꯕꯁꯤꯡ ꯑꯁꯦ ꯑꯩꯈꯣꯏ ꯈꯜꯂꯀꯥꯟꯗ, ꯑꯗꯨꯒ ꯃꯅꯤꯄꯨꯔꯒꯤ ꯃꯤꯌꯥꯝꯒꯤ ꯑꯣꯏꯕ, ꯃꯅꯤꯄꯨꯔ ꯃꯤꯌꯥꯝ ꯍꯥꯏꯁꯤꯗ ꯑꯩꯈꯣꯏ ꯆꯤꯡꯁꯨ ꯇꯝꯁꯨ, ꯑꯗꯨꯒ IDP ꯍꯥꯏꯔꯀꯥꯟꯗ ꯆꯤꯡꯗ ꯂꯩꯔꯤꯕ IDPꯁꯤꯡ, ꯇꯝꯗ ꯂꯩꯔꯤꯕ IDPꯁꯤꯡ ꯄꯨꯝꯅꯃꯛꯀꯤ ꯑꯋꯥꯕꯁꯤꯡꯗꯨ ꯌꯦꯡꯉꯀꯥꯟꯗ ꯑꯩꯈꯣꯏꯅ ꯀꯔꯝꯅ ꯃꯅꯤꯄꯨꯔꯗ ꯏꯪ ꯆꯤꯛꯄ, ꯅꯣꯔꯃꯦꯂꯥꯏꯖꯦꯁꯟ ꯏꯟ ꯃꯅꯤꯄꯨꯔ ꯍꯥꯏꯕ ꯑꯁꯤꯒꯨꯝꯕ ꯀꯩꯅꯣꯁꯦ ꯄꯨꯔꯛꯄ ꯌꯥꯒꯗꯒꯦ ꯍꯥꯏꯕꯗꯨ ꯑꯗꯨꯒꯨꯝꯕ ꯈꯟꯅ ꯅꯩꯅꯕꯒꯤ ꯑꯗꯨꯒꯨꯝꯕ ꯑꯦꯀꯥꯗꯃꯤꯛ ꯗꯤꯁꯀꯣꯔꯁꯅꯤ꯫ ꯍꯥꯏꯔꯤꯕ ꯑꯦꯀꯥꯗꯃꯤꯛ ꯗꯤꯁꯀꯣꯔꯁ ꯑꯁꯤꯗ ꯑꯩꯈꯣꯏ ꯑꯃꯨꯛ ꯍꯟꯖꯤꯟꯖꯔꯀꯥꯟꯗ ꯑꯩ ꯊꯣꯏꯗꯣꯛꯅ ꯁꯥꯡꯅ ꯍꯥꯏꯖꯅꯤꯡꯉꯥꯏ ꯂꯩꯇꯦ꯫ ꯑꯩꯈꯣꯏꯗ ꯑꯁꯤꯒꯨꯝꯕ ꯑꯦꯛꯁꯄꯥꯔꯠꯁꯤꯡꯅ, ꯑꯣꯖꯥꯁꯤꯡꯅ, ꯑꯈꯪ ꯑꯍꯩ ꯔꯤꯁꯣꯔꯁ ꯄꯥꯔꯁꯟꯁꯤꯡꯅ ꯊꯝꯕꯤꯔꯝꯕ ꯋꯥꯐꯝꯁꯤꯡ ꯑꯗꯨ ꯑꯩꯈꯣꯏ Federation of Civil Society Organizationꯒꯤ ꯊꯧꯃꯤ ꯑꯣꯏꯖꯔꯤꯕ, ꯂꯩꯕꯥꯛ ꯃꯤꯌꯥꯝꯒꯤ ꯄꯥꯈꯣꯜꯂꯣꯏ ꯑꯣꯏꯖꯔꯤꯕ ꯑꯩꯈꯣꯏꯅ ꯊꯕꯛꯇ ꯀꯗꯥꯏ ꯐꯥꯎꯕ ꯑꯣꯟꯊꯣꯛꯄ ꯌꯥꯕꯒꯦ, ꯑꯗꯨꯒ ꯑꯈꯪ ꯑꯍꯩꯅ ꯇꯥꯛꯄꯤꯔꯝꯕ ꯁꯖꯦꯁꯟꯁꯤ ꯂꯧꯁꯤꯟꯖꯔꯒ ꯑꯩꯈꯣꯏꯅ ꯃꯈꯥ ꯇꯥꯕ ꯊꯕꯛ ꯊꯧꯔꯝꯁꯤꯡ ꯄꯥꯏꯈꯠꯄ ꯌꯥꯕ ꯀꯔꯤ ꯀꯔꯤ ꯂꯩꯔꯤꯕꯒꯦ ꯍꯥꯏꯕꯁꯤ ꯑꯃꯨꯛꯁꯨ ꯑꯩꯈꯣꯏ ꯑꯗꯨꯒꯨꯝꯕ ꯃꯊꯧ ꯇꯥꯔꯒꯗꯤ ꯉꯁꯤꯒꯤ ꯑꯁꯤꯒꯨꯝꯕ ꯑꯦꯀꯥꯗꯃꯤꯛ ꯗꯤꯁꯀꯣꯔꯁ ꯑꯁꯦ ꯉꯁꯤꯅ ꯂꯣꯏꯔꯣꯏ꯫ ꯃꯇꯨꯡꯗꯁꯨ ꯑꯩꯈꯣꯏ ꯑꯗꯨꯒꯨꯝꯕ ꯈꯟꯅ ꯅꯩꯅꯕꯒꯤ ꯃꯤꯐꯝ ꯃꯌꯥꯝ ꯑꯃ ꯑꯩꯈꯣꯏ ꯁꯤꯟꯖꯔꯛꯈꯤꯒꯅꯤ꯫ ꯂꯩꯕꯥꯛ ꯑꯁꯤꯗ ꯁꯥꯟꯇꯤ ꯂꯥꯛꯇ꯭ꯔꯤ ꯐꯥꯎꯕ Federation of Civil Society Organizationꯁꯤꯅ ꯑꯉꯝꯕ ꯊꯥꯛꯇ ꯂꯩꯕꯥꯛ ꯑꯁꯤꯗ, ꯂꯝꯗꯝ ꯑꯁꯤꯗ ꯑꯩꯈꯣꯏ ꯁꯥꯟꯇꯤ ꯄꯨꯔꯛꯅꯕꯒꯤ ꯑꯗꯨꯒꯨꯝꯕ ꯋꯥꯈꯜꯂꯣꯟꯗꯨꯗ ꯑꯩꯈꯣꯏ ꯃꯥꯡꯗ ꯆꯪꯁꯤꯟꯖꯈꯤꯒꯅꯤ ꯍꯥꯏꯕ ꯋꯥꯐꯝꯁꯦ ꯊꯝꯖꯔꯒ, ꯑꯩꯈꯣꯏꯒꯤ ꯉꯁꯤꯒꯤ ꯈꯟꯅ ꯅꯩꯅꯕ ꯑꯦꯀꯥꯗꯃꯤꯛ ꯗꯤꯁꯀꯣꯔꯁ ꯑꯁꯤꯗ ꯑꯩꯈꯣꯏ ꯂꯦꯡꯕꯤꯔꯛꯀꯅꯤ ꯍꯥꯏꯗꯅ ꯑꯩꯈꯣꯏꯗ ꯑꯌꯥꯕ ꯇꯦꯂꯤꯐꯣꯟꯒꯤ ꯈꯨꯠꯊꯥꯡꯗ ꯑꯩꯈꯣꯏꯅ ꯄꯥꯎ ꯐꯥꯎꯅꯖꯈꯤꯕ ꯑꯗꯨꯒꯨꯝꯕ ꯑꯩꯈꯣꯏ ꯑꯣꯖꯥꯁꯤꯡ ꯈꯔ ꯃꯈꯣꯏꯒꯤ ꯑꯆꯤꯟꯕ ꯈꯔ ꯂꯩꯈ꯭ꯔꯕ ꯃꯥꯜꯂꯦ꯫ ꯉꯁꯤꯒꯤ ꯂꯥꯛꯄꯤꯗꯕ ꯑꯁꯤꯅ ꯃꯔꯝ ꯑꯣꯏꯔꯒ ꯉꯁꯤꯒꯤ ꯑꯩꯈꯣꯏꯅ ꯈꯟꯅꯖꯔꯤꯕ ꯑꯁꯤꯗ ꯑꯋꯥꯠꯄ ꯈꯔ ꯂꯩꯈ꯭ꯔꯦꯅ ꯈꯜꯂꯒꯁꯨ, ꯃꯇꯨꯡꯒꯤ ꯃꯊꯪ ꯊꯥꯕ ꯑꯩꯈꯣꯏꯒꯤ ꯈꯟꯅ ꯅꯩꯅꯕ ꯃꯤꯐꯝꯁꯤꯡꯗꯗꯤ ꯑꯩꯈꯣꯏ ꯑꯗꯨꯒꯨꯝꯂꯕ ꯃꯁꯛ ꯅꯥꯏꯕ ꯐꯨꯔꯨꯞꯁꯤꯡꯒꯤ ꯂꯤꯗꯔꯁꯤꯡ ꯑꯗꯨ ꯁꯨꯡꯁꯣꯏ ꯁꯣꯏꯗꯅ ꯑꯩ ꯌꯥꯎꯕꯤꯔꯛꯀꯅꯤ ꯍꯥꯏꯕꯒꯤ ꯋꯥꯐꯝꯁꯤꯡꯗꯨ ꯊꯝꯖꯔꯒ, ꯉꯁꯤꯒꯤ ꯈꯟꯅꯈ꯭ꯔꯤꯕ ꯑꯩꯈꯣꯏ ꯋꯥꯐꯝꯁꯤꯡ ꯑꯁꯤ ꯑꯩꯈꯣꯏ ꯊꯕꯛꯇ ꯑꯣꯟꯊꯣꯛꯄ ꯉꯝꯅꯕ Federation of Civil Society Organizationꯒꯤ ꯊꯧꯃꯤ ꯄꯥꯈꯣꯜꯂꯣꯏꯁꯤꯡꯅ ꯑꯩꯈꯣꯏ ꯍꯣꯠꯅꯖꯒꯦ ꯍꯥꯏꯕ ꯋꯥꯐꯝꯁꯦ ꯊꯝꯖꯔꯒ, ꯉꯁꯤꯒꯤ ꯑꯁꯤꯒꯨꯝꯂꯕ ꯑꯩꯈꯣꯏꯒꯤ ꯋꯥꯟ ꯗꯦ ꯑꯦꯀꯥꯗꯃꯤꯛ ꯗꯤꯁꯀꯣꯔꯁ ꯑꯁꯤꯗ ꯑꯩꯈꯣꯏꯕꯨ ꯋꯥꯈꯜ ꯂꯧꯁꯤꯡ ꯄꯤꯕꯤꯔꯝꯕ, ꯑꯩꯈꯣꯏꯒꯤꯗꯃꯛ ꯃꯇꯦꯡ ꯄꯥꯡꯕꯤꯔꯛꯈꯤꯕ, ꯑꯩꯈꯣꯏꯗ ꯑꯗꯨꯒꯨꯝꯕ ꯂꯝꯖꯤꯡ ꯂꯝꯇꯥꯛꯄꯤꯔꯛꯈꯤꯕ ꯑꯩꯈꯣꯏ ꯄꯨꯝꯅꯃꯛꯄꯨ ꯑꯃꯨꯛꯀ ꯍꯟꯅ ꯑꯩ ꯏꯀꯥꯏ ꯈꯨꯝꯅꯕ ꯎꯠꯆꯕꯒ ꯂꯣꯏꯅꯅ ꯊꯥꯒꯠꯆꯕꯗꯨ ꯐꯣꯡꯗꯣꯛꯆꯔꯤ꯫ ꯃꯇꯥꯡ ꯑꯁꯤꯗ ꯑꯩꯍꯥꯛꯀꯤ ꯑꯣꯏꯕ ꯋꯥꯐꯝꯁꯦ ꯇꯦꯟꯁꯤꯟꯖꯅꯕ ꯃꯌꯥꯝ ꯄꯨꯝꯅꯃꯛꯇ ꯑꯌꯥꯕ ꯂꯧꯖꯩ꯫ Thank you. ꯊꯥꯒꯠꯆꯔꯤ꯫ ꯄꯥꯡꯊꯣꯛꯆꯔꯤꯕ ꯑꯦꯀꯥꯗꯃꯤꯛ ꯗꯤꯁꯀꯣꯔꯁ ꯑꯁꯤꯒ ꯃꯔꯤ ꯂꯩꯅꯅ ꯄ꯭ꯔꯤꯁꯥꯏꯗ ꯇꯧꯕꯤꯈꯤꯕꯅ ꯄ꯭ꯔꯁꯤꯗꯦꯟꯠꯀꯤ ꯋꯥꯔꯣꯜ ꯊꯝꯕꯤꯈ꯭ꯔꯕ ꯃꯇꯨꯡꯁꯤꯗ, ꯚꯣꯠ ꯑꯣꯐ thanks ꯄꯤꯕꯤꯅꯕ ꯀꯧꯁꯤꯟꯖꯔꯤ ꯏꯀꯥꯏ ꯈꯨꯝꯅꯖꯔꯕ ꯑꯣꯖꯥ ꯑꯔꯥꯝꯕꯝ ꯔꯕꯤꯟꯗ꯭ꯔ꯫ ꯄꯨꯝꯅꯃꯛꯄꯨ ꯑꯍꯥꯟꯕꯗ ꯏꯀꯥꯏ ꯈꯨꯝꯅꯕꯒ ꯂꯣꯏꯅꯅ ꯏꯀꯣꯛ ꯅꯣꯟꯖꯔꯤ꯫ ꯆꯍꯤ 2.5 ꯍꯦꯜꯂꯛꯂꯕ ꯂꯥꯏꯕꯛ ꯊꯤꯕ, ꯇꯪꯗꯨ ꯂꯩꯇꯥꯗ꯭ꯔꯕ ꯑꯁꯤꯒꯨꯝꯕ ꯑꯣꯏꯔꯤꯕ ꯐꯤꯕꯝ ꯑꯁꯤ ꯅꯣꯔꯃꯦꯜꯗ ꯍꯜꯂꯛꯅꯕꯒꯤ ꯋꯥꯈꯜꯂꯣꯟꯗ Federation of Civil Societies Organization, ꯐꯣꯁꯅ ꯁꯤꯟꯖꯔꯤꯕ ꯉꯁꯤꯒꯤ One Day Academic Discourse on Normalization in Manipur ꯍꯥꯏꯕ ꯇꯣꯄꯤꯛ ꯑꯁꯤꯒꯤ ꯈꯟꯅ ꯅꯩꯅꯕ ꯊꯧꯔꯝ ꯑꯁꯤꯗ ꯊꯧꯔꯝ ꯑꯗꯨ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ BM ꯌꯥꯏꯃ ꯁꯍꯥ, ꯑꯦꯛꯇꯤꯡ ꯄ꯭ꯔꯁꯤꯗꯦꯟꯠ, ꯐꯣꯁ, ꯑꯃꯗꯤ ꯃꯣꯗꯔꯦꯇꯔꯒꯤ ꯐꯝꯐꯝ ꯂꯥꯡꯗ ꯂꯦꯡꯁꯤꯟꯕꯤꯔꯤꯕ Professor W Nabakumar, Retired Professor, Department of Anthropology, Manipur University꯫ ꯑꯍꯥꯟꯕꯗ ꯑꯁꯤꯒꯨꯝꯂꯕ ꯊꯧꯔꯝ ꯑꯁꯤꯕꯨ ꯃꯥꯏ ꯄꯥꯛꯍꯟꯗꯕ ꯌꯥꯗꯦ ꯍꯥꯏꯕꯒꯤ ꯋꯥꯈꯜꯂꯣꯟꯗ ꯃꯄꯨꯡ ꯐꯥꯅ ꯑꯆꯧꯕ ꯊꯧꯗꯥꯡ ꯂꯧꯕꯤꯕꯒꯤꯗꯃꯛꯇ ꯁꯤꯟꯖ ꯂꯥꯡꯖꯔꯤꯕꯁꯤꯡꯒꯤ ꯃꯥꯏꯀꯩꯗꯒꯤ ꯑꯩꯅ ꯃꯍꯨꯠ ꯁꯤꯟꯖꯔꯒ ꯊꯥꯒꯠꯆꯕ ꯐꯣꯡꯗꯣꯛꯆꯔꯤ꯫ ꯃꯊꯪꯗ ꯍꯥꯏꯔꯤꯕ ꯇꯣꯄꯤꯛ ꯑꯁꯤꯒ ꯃꯔꯤ ꯂꯩꯅꯅ ꯉꯁꯤ ꯈꯟꯅ ꯅꯩꯅꯈꯤꯕ ꯍꯤꯔꯝ, Idea of Manipur, Resettlement of IDPs ꯑꯃꯗꯤ ꯏꯀꯅꯣꯃꯤꯛ ꯔꯤꯚꯥꯏꯚꯦꯜ ꯍꯥꯏꯔꯤꯕ ꯍꯤꯔꯝꯁꯤꯡ ꯑꯁꯤꯗ ꯇꯣꯉꯥꯟ ꯇꯣꯉꯥꯟꯕ ꯋꯥꯈꯜꯂꯣꯟ ꯀꯌꯥ ꯊꯝꯕꯤꯔꯝꯗꯨꯅ ꯑꯩꯈꯣꯏꯗ ꯇꯣꯉꯥꯟ ꯇꯣꯉꯥꯟꯕ ꯋꯥꯈꯜꯂꯣꯟ ꯀꯌꯥ ꯄꯤꯕꯤꯔꯝꯕ ꯔꯤꯁꯣꯔꯁ ꯄꯥꯔꯁꯟꯁꯤꯡ, ꯑꯗꯨꯒ ꯉꯁꯤꯒꯤ ꯑꯁꯤꯒꯨꯝꯂꯕ ꯊꯧꯔꯝ ꯑꯁꯤꯗ ꯃꯔꯨꯑꯣꯏꯅ ꯑꯥꯏꯗꯤꯌꯥ ꯑꯣꯐ ꯃꯅꯤꯄꯨꯔꯒꯤ ꯋꯥꯈꯜꯂꯣꯟ, ꯄꯨꯟꯅ ꯂꯩꯃꯤꯟꯅꯗꯕ ꯌꯥꯗꯦ ꯍꯥꯏꯕ ꯋꯥꯈꯜꯂꯣꯟꯗ ꯇꯣꯉꯥꯟ ꯇꯣꯉꯥꯟꯕ ꯀꯝꯃꯨꯅꯤꯇꯤꯁꯤꯡꯒꯤ ꯂꯦꯡꯕꯤꯔꯛꯂꯤꯕ ꯂꯤꯗꯔꯁꯤꯡ, ꯑꯁꯤꯒꯨꯝꯂꯕ ꯊꯧꯔꯝ ꯑꯁꯤꯕꯨ ꯏꯁꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯃꯄꯨꯡ ꯐꯥꯍꯟꯕꯤꯈꯤꯕꯒꯤꯗꯃꯛꯇ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯊꯪꯗ ꯉꯁꯤꯒꯤ ꯑꯁꯤꯒꯨꯝꯂꯕ ꯊꯧꯔꯝ ꯑꯁꯤꯕꯨ ꯁꯔꯨꯛ ꯌꯥꯕꯤꯔꯝꯂꯒ ꯍꯟꯕꯤꯈ꯭ꯔꯕ ꯑꯃꯗꯤ ꯂꯣꯏꯕ ꯐꯥꯎꯕ ꯂꯦꯡꯁꯤꯟꯕꯤꯔꯤꯕ ꯑꯩꯈꯣꯏꯒꯤ ꯄꯨꯝꯅꯃꯛꯄꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯉꯁꯤꯒꯤ ꯑꯁꯤꯒꯨꯝꯂꯕ ꯊꯧꯔꯝ ꯑꯁꯤꯕꯨ ꯀꯚꯔꯦꯖ ꯄꯤꯕꯤꯗꯨꯅ, ꯂꯥꯏꯚ ꯀꯚꯔꯦꯖ ꯄꯤꯕꯤꯗꯨꯅ ꯌꯨꯝꯊꯣꯡ ꯌꯨꯝꯊꯣꯡ ꯈꯨꯗꯤꯡꯗ ꯌꯧꯍꯟꯕꯤꯔꯤꯕ, ꯑꯗꯨꯒ ꯄ꯭ꯔꯤꯟꯠ ꯃꯦꯗꯤꯌꯥꯒꯤ ꯏꯆꯤꯜ ꯏꯅꯥꯎꯁꯤꯡ ꯂꯝꯗꯝꯁꯤꯒꯤ ꯃꯤꯄꯨꯝ ꯈꯨꯗꯤꯡꯃꯛꯇ ꯌꯧꯍꯟꯕꯤꯒꯗꯧꯔꯤꯕ ꯑꯗꯨꯒꯨꯝꯂꯕ ꯄ꯭ꯔꯤꯟꯠ ꯃꯦꯗꯤꯌꯥꯒꯤ ꯏꯆꯤꯜ ꯏꯅꯥꯎꯁꯤꯡꯕꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯏꯀꯥꯏ ꯍꯟꯅ ꯍꯟꯅ ꯊꯥꯒꯠꯆꯕ ꯐꯣꯡꯗꯣꯛꯆꯔꯤ꯫ ꯂꯣꯏꯅꯅ ꯉꯁꯤꯒꯤ ꯑꯁꯤꯒꯨꯝꯂꯕ ꯈꯟꯅ ꯅꯩꯅꯕ ꯑꯁꯤꯕꯨ ꯄꯥꯡꯊꯣꯛꯄꯗ ꯑꯌꯥꯕ ꯄꯤꯕꯤꯔꯤꯕ ꯏꯝꯐꯥꯜ ꯍꯣꯇꯦꯜꯒꯤ ꯑꯣꯊꯣꯔꯤꯇꯤꯁꯤꯡꯕꯨꯁꯨ ꯊꯥꯒꯠꯆꯕ ꯐꯣꯡꯗꯣꯛꯆꯔꯤ꯫ ꯉꯁꯤꯒꯤ ꯐꯣꯛꯁꯅ ꯄꯨꯊꯣꯛꯇꯨꯅ ꯈꯟꯅ ꯅꯩꯅꯔꯤꯕ ꯇꯧꯗ꯭ꯔꯕ ꯌꯥꯗ꯭ꯔꯕ ꯑꯥꯏꯗꯤꯌꯥ ꯑꯣꯐ ꯃꯅꯤꯄꯨꯔꯒꯤ ꯋꯥꯈꯜꯂꯣꯟ ꯑꯁꯤ ꯂꯝꯗꯝꯁꯤꯒꯤ ꯃꯤꯄꯨꯝ ꯈꯨꯗꯤꯡꯃꯛꯇ ꯌꯧꯈꯤꯗꯨꯅ ꯂꯝꯗꯝꯁꯦ ꯑꯃꯨꯛ ꯍꯟꯅ ꯏꯪ ꯇꯞꯄ ꯑꯗꯨꯒꯨꯝꯂꯕ ꯃꯔꯥ ꯇꯞꯄ ꯂꯝꯗꯝ ꯑꯃ ꯑꯣꯏꯍꯟꯕꯤꯔꯛꯄ ꯑꯣꯏꯔꯁꯅꯨ ꯍꯥꯏꯕ ꯋꯥꯐꯝꯁꯤ ꯊꯝꯖꯔꯒ ꯑꯩꯒꯤ ꯚꯣꯠ ꯑꯣꯐ thanks ꯇꯦꯟꯁꯤꯟꯖꯔꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫